ꯉꯁꯤ 2022 ꯆꯍꯤ ꯑꯁꯤꯒꯤ ꯑꯔꯣꯏꯕ ꯊꯥꯆꯠꯅꯤ꯫ ꯅꯨꯃꯤꯠꯅ ꯊꯥꯡꯖ ꯅꯨꯃꯤꯠ, ꯉꯁꯤ ꯗꯤꯁꯦꯝꯕꯔꯒꯤ ꯇꯥꯡ 3, 2022, ꯑꯔꯣꯏꯕ ꯆꯍꯤ ꯑꯁꯤꯒꯤ ꯊꯥꯆꯠꯀꯤ ꯌꯥꯏꯐꯔꯕ ꯅꯨꯃꯤꯠ ꯑꯃꯗꯤ ꯌꯥꯏꯐꯔꯕ ꯄꯨꯡꯐꯝ ꯑꯁꯤꯗ ꯉꯁꯤ ꯑꯉꯣꯝ ꯅꯤꯡꯊꯧ ꯄ꯭ꯔꯤꯖꯥꯔꯚꯦꯁꯟ ꯑꯦꯟ ꯗꯣꯀꯨꯃꯦꯟꯇꯦꯁꯟ ꯁꯦꯟꯇꯔ ꯎꯔꯤꯄꯣꯛꯅ ꯁꯤꯟꯖ ꯂꯥꯡꯖꯗꯨꯅ ꯂꯥꯏꯔꯤꯛ ꯐꯣꯡꯕꯒꯤ ꯊꯧꯔꯝꯅꯤ꯫ ꯃꯌꯥꯝꯅ ꯂꯦꯡꯁꯤꯟꯕꯤꯔꯤꯕ ꯄ꯭ꯔꯦꯁ ꯀ꯭ꯂꯕ ꯑꯁꯤꯗ ꯂꯥꯏꯔꯤꯛ ꯑꯅꯤꯅꯤ ꯐꯣꯡꯕꯤꯒꯗꯧꯔꯤꯕ꯫ ꯂꯥꯏꯔꯤꯛ ꯑꯅꯤ ꯑꯁꯤꯗꯤ ꯃꯍꯥꯔꯥꯅꯤ ꯀꯨꯃꯨꯗꯤꯅꯤ ꯄꯨꯋꯥꯔꯤꯒꯤ ꯂꯥꯏꯔꯤꯛ, ꯍꯤꯡꯂꯝꯒꯦ ꯅꯁꯨꯝꯂꯥꯡꯒꯤ ꯁꯩꯔꯦꯡ, ꯂꯥꯏꯔꯤꯛ ꯑꯅꯤꯁꯤꯅꯤ ꯄꯨꯟꯅ ꯐꯣꯡꯕꯤꯒꯗꯧꯔꯤꯕ꯫ ꯑꯁꯤꯒꯨꯝꯂꯕ ꯂꯥꯏꯔꯤꯛ ꯐꯣꯡꯕꯒꯤ ꯅꯨꯃꯤꯠ ꯑꯁꯤꯗ ꯂꯦꯡꯁꯤꯟꯕꯤꯔꯤꯕ ꯈ꯭ꯋꯥꯏ ꯈꯨꯗꯤꯡꯃꯛꯄꯨ ꯑꯉꯣꯝ ꯅꯤꯡꯊꯧ ꯄ꯭ꯔꯤꯖꯥꯔꯚꯦꯁꯟ ꯑꯦꯟ ꯗꯣꯀꯨꯃꯦꯟꯇꯦꯁꯟ ꯁꯦꯟꯇꯔ ꯎꯔꯤꯄꯣꯛ ꯑꯃꯗꯤ ꯑꯩꯍꯥꯛ ꯏꯁꯥꯃꯛ ꯃꯌꯥꯡꯂꯝꯕꯝ ꯃꯦꯔꯤꯅꯥꯅ ꯂꯦꯡꯕꯤꯔꯛꯂꯤꯕ ꯈ꯭ꯋꯥꯏ ꯈꯨꯗꯤꯡꯃꯛꯄꯨ ꯏꯀꯣꯛ ꯅꯣꯟꯅ ꯈꯨꯔꯨꯝꯖꯕꯒ ꯂꯣꯏꯅꯅ, ꯏꯀꯥꯏ ꯈꯨꯝꯅꯕꯒ ꯂꯣꯏꯅꯅ ꯈꯨꯔꯨꯝꯖꯔꯤ꯫ ꯂꯥꯏꯔꯤꯛ ꯐꯣꯡꯕꯒꯤ ꯅꯨꯃꯤꯠ ꯑꯁꯤꯗ ꯉꯁꯤꯒꯤ ꯂꯥꯏꯔꯤꯛ ꯑꯅꯤ ꯑꯁꯤꯕꯨ ꯊꯋꯥꯏ ꯍꯥꯞꯄꯤꯕꯒ ꯂꯣꯏꯅꯅ ꯅꯨꯃꯤꯠ ꯑꯁꯤꯒꯤ ꯌꯥꯏꯐꯔꯕ ꯄꯨꯡꯐꯝ ꯑꯁꯤꯗ ꯊꯋꯥꯏ ꯃꯤꯔꯦꯜ ꯂꯣꯏꯅ ꯍꯥꯞꯄꯤꯒꯗꯧꯔꯤꯕ ꯑꯗꯨꯒꯨꯝꯂꯕ ꯃꯤꯁꯛ ꯃꯤꯑꯣꯏ ꯁꯛꯅꯥꯏꯔꯕꯁꯤꯡ ꯐꯝꯕꯥꯛꯊꯛꯇ ꯀꯧꯈꯠꯆꯔꯤ꯫ ꯀꯧꯈꯠꯆꯔꯤꯕ ꯐꯝꯕꯥꯛꯊꯛꯇ ꯑꯍꯥꯟꯕꯗ ꯑꯊꯣꯏꯕ ꯃꯤꯊꯨꯡꯂꯦꯟ ꯑꯣꯏꯕꯤꯒꯗꯧꯔꯤꯕ ꯉꯁꯤꯒꯤ ꯁꯛꯅꯥꯏꯔꯕ ꯏꯄꯥ ꯏꯕꯨꯡꯉꯣ ꯃꯤꯡ ꯑꯣꯏꯅ ꯍꯪꯒꯠꯆꯔꯕꯗ, ꯃꯥꯏꯕꯝ ꯅꯕꯀꯤꯁꯣꯔ ꯁꯤꯡ, ꯄ꯭ꯔꯁꯤꯗꯦꯟꯠ, ꯏꯔꯝꯗꯝ ꯈꯣꯔꯖꯩ ꯑꯄꯨꯟꯕ ꯂꯨꯞ, ꯍꯤꯌꯥꯡꯂꯝ ꯋꯥꯕꯒꯥꯏ ꯑꯃꯗꯤ ꯁꯥꯍꯤꯇ꯭ꯌ ꯑꯦꯀꯥꯗꯃꯤ ꯑꯋꯥꯔꯗꯤ, ꯂꯣꯏꯅꯅ ꯉꯁꯤꯒꯤ ꯁꯛꯅꯥꯏꯔꯕ ꯃꯤꯊꯨꯡꯁꯤꯡꯒꯤ ꯐꯝꯐꯝ ꯂꯥꯡꯗ ꯂꯦꯡꯁꯤꯟꯕꯤꯒꯗꯧꯔꯤꯕ ꯏꯀꯥꯏ ꯈꯨꯝꯅꯖꯔꯤꯕ ꯑꯦꯜ ꯃꯦꯃꯣ, ꯑꯦꯗꯚꯣꯀꯦꯠ ꯑꯃꯗꯤ ꯁꯛꯅꯥꯏꯔꯕ ꯑꯏꯕ, ꯃꯁꯥꯃꯛꯁꯤ ꯑꯦꯗꯚꯣꯀꯦꯠꯁꯨꯅꯤ, ꯁꯛꯅꯥꯏꯔꯕ ꯑꯏꯕ ꯑꯃꯁꯨꯅꯤ꯫ ꯂꯣꯏꯅꯅ ꯉꯁꯤꯒꯤ ꯃꯤꯐꯝ ꯑꯁꯤꯒꯤ ꯃꯄꯨ, ꯊꯧꯔꯝ ꯃꯄꯨ ꯑꯣꯏꯕꯤꯒꯗꯧꯔꯤꯕ ꯏꯀꯥꯏ ꯈꯨꯝꯅꯖꯔꯤꯕ ꯈꯦꯇ꯭ꯔꯤꯃꯌꯨꯝ ꯁꯨꯕꯗꯅꯤ, ꯄ꯭ꯔꯁꯤꯗꯦꯟꯠ ꯂꯩꯀꯣꯜ, ꯏꯃꯥ ꯏꯕꯦꯝꯃꯕꯨꯁꯨ ꯐꯝꯄꯥꯛꯊꯛꯇ ꯂꯦꯡꯈꯠꯄꯤꯅꯕ ꯅꯣꯂꯨꯛꯅ ꯍꯪꯒꯠꯆꯔꯤ꯫ ꯂꯣꯏꯅꯅ ꯉꯁꯤꯒꯤ ꯑꯁꯤꯒꯨꯝꯂꯕ ꯂꯥꯏꯔꯤꯛ ꯑꯅꯤ ꯑꯁꯤꯕꯨ ꯁꯛ ꯇꯥꯛꯄꯤꯒꯗꯧꯔꯤꯕ ꯃꯤꯑꯣꯏ ꯑꯗꯨꯅꯤ ꯃꯊꯪꯗ ꯑꯩꯅ ꯀꯧꯈꯠꯆꯒꯗꯧꯔꯤꯕ꯫ ꯂꯥꯏꯔꯤꯛ ꯁꯛ ꯇꯥꯛꯄꯤꯒꯗꯕ ꯑꯍꯥꯟꯕꯗ ꯍꯤꯡꯂꯝꯒꯦ ꯅꯁꯨꯡꯂꯥꯡꯒꯤ ꯍꯥꯏꯕ ꯂꯥꯏꯔꯤꯛ ꯑꯁꯤꯕꯨ ꯁꯛ ꯇꯥꯛꯄꯤꯒꯗꯧꯔꯤꯕ Madam Doctor K Santibala, Associate Professor, Manipuri Department, MU, ꯑꯣꯖꯥꯕꯨꯁꯨ ꯐꯝꯄꯥꯛꯊꯛꯇ ꯂꯦꯡꯈꯠꯄꯤꯅꯕ ꯅꯣꯂꯨꯛꯅ ꯅꯤꯡꯁꯤꯡꯖꯔꯤ꯫ ꯂꯣꯏꯅꯅ ꯑꯅꯤꯁꯨꯕꯗ ꯃꯍꯥꯔꯥꯅꯤ ꯀꯨꯃꯨꯗꯤꯅꯤ ꯄꯨꯋꯥꯔꯤꯒꯤ ꯂꯥꯏꯔꯤꯛ ꯑꯁꯤꯕꯨ ꯁꯛ ꯇꯥꯛꯄꯤꯒꯗꯕ ꯏꯀꯥꯏ ꯈꯨꯝꯅꯖꯔꯤꯕ ꯑꯣꯖꯥ ꯏꯕꯨꯡꯉꯣ ꯆꯤꯔꯣꯝ ꯔꯥꯖ ꯀꯦꯇꯟ, Associate Professor, Manipuri Department, MU, ꯑꯣꯖꯥꯕꯨꯁꯨ ꯐꯝꯄꯥꯛꯊꯛꯇ ꯂꯦꯡꯈꯠꯄꯤꯔꯛꯅꯕ ꯅꯣꯂꯨꯛꯅ ꯈꯪꯍꯟꯖꯔꯤ꯫ ꯂꯥꯏꯔꯤꯛ ꯐꯣꯡꯕꯒꯤ ꯊꯧꯔꯝ ꯑꯁꯤꯗ ꯊꯋꯥꯏ ꯍꯛꯆꯥꯡ ꯍꯥꯞꯄꯤꯒꯗꯧꯔꯤꯕ ꯑꯣꯖꯥ ꯒꯨꯔꯨꯁꯤꯡꯅ ꯐꯝꯐꯝ ꯅꯥꯛꯇ ꯂꯦꯡꯁꯤꯟꯕꯤꯈ꯭ꯔꯕ ꯃꯇꯨꯡ, ꯑꯆꯝꯕ ꯈꯨꯗꯣꯜ ꯇꯝꯕꯤꯅꯕꯒꯤꯗꯃꯛꯇ ꯁꯤꯟꯖ ꯂꯥꯡꯖꯔꯤꯕ ꯃꯥꯏꯀꯩꯗꯒꯤ ꯅꯤꯡꯁꯤꯡꯖꯔꯤ꯫ ꯃꯩꯅꯥ ꯑꯁꯤꯅ ꯇꯥꯛꯂꯤꯕꯗꯤ ꯉꯁꯤꯒꯤ ꯂꯥꯏꯔꯤꯛ ꯑꯅꯤ ꯑꯁꯤ ꯐꯣꯡꯕꯒꯤ ꯊꯧꯔꯝ ꯑꯁꯤ ꯂꯣꯏꯕ ꯐꯥꯎꯕ ꯑꯁꯣꯏ ꯑꯉꯥꯝ ꯌꯥꯎꯗꯅ ꯃꯥꯏ ꯄꯥꯛꯄ ꯑꯗꯨ ꯑꯣꯏꯖꯔꯒꯦ ꯍꯥꯏꯅ ꯏꯁꯣꯔꯅ ꯊꯧꯖꯥꯟꯕꯤꯕ ꯑꯗꯨ ꯄꯤꯅꯕꯤꯔꯦ ꯍꯥꯏꯕ ꯋꯥꯐꯝ ꯑꯁꯤ ꯊꯝꯖꯔꯒ, ꯑꯉꯣꯝ ꯅꯤꯡꯊꯧ Preservation and Documentation Centre ꯎꯔꯤꯄꯣꯛꯀꯤ ꯃꯍꯨꯠ ꯁꯤꯟꯖꯔꯒ ꯉꯁꯤꯒꯤ ꯊꯧꯔꯝ ꯑꯁꯤꯒꯤ ꯇꯔꯥꯝꯅ ꯑꯣꯛꯆꯕ ꯋꯥꯔꯣꯜ ꯃꯇꯥꯡ ꯑꯁꯤꯗ ꯄꯤꯖꯔꯤ꯫ ꯉꯁꯤꯒꯤ ꯂꯥꯏꯔꯤꯛ ꯑꯅꯤ, ꯃꯍꯥꯔꯥꯅꯤ ꯀꯨꯃꯨꯗꯤꯅꯤ ꯄꯨꯋꯥꯔꯤ, ꯑꯏꯕ ꯗꯣꯛꯇꯔ ꯀꯨꯟꯖꯂꯥꯟ ꯌꯦꯟꯗ꯭ꯔꯦꯝꯕꯝ ꯑꯃꯗꯤ ꯂꯣꯏꯅꯅ ꯍꯤꯡꯂꯝꯒꯤ ꯅꯁꯨꯝꯂꯥꯡꯒꯤ ꯁꯩꯔꯦꯡ, ꯑꯏꯕꯤ ꯊꯣꯛꯆꯣꯝ ꯑꯟꯖꯅꯥ, ꯃꯈꯣꯏ ꯑꯅꯤ, ꯑꯣꯖꯥ ꯑꯅꯤ ꯑꯁꯤꯅ ꯏꯔꯤꯕ ꯂꯥꯏꯔꯤꯛ ꯑꯁꯤ ꯐꯣꯡꯕꯒꯤ ꯅꯨꯃꯤꯠ ꯑꯁꯤꯗ ꯗꯥꯏꯁꯇ ꯐꯝꯕꯤꯔꯤꯕ, ꯊꯧꯅꯥ ꯍꯥꯞꯄꯤꯔꯤꯕ, ꯉꯁꯤꯒꯤ ꯑꯁꯤꯒꯨꯝꯕ ꯃꯤꯍꯨꯠ ꯃꯤꯔꯦꯟ ꯑꯣꯏꯕꯤꯗꯨꯅ ꯃꯥꯏ ꯄꯥꯛꯄꯒꯤ ꯈꯣꯡꯖꯪ ꯑꯁꯤꯗ ꯊꯧꯅꯥ ꯍꯥꯞꯄꯤꯔꯤꯕ ꯈꯨꯗꯤꯡꯃꯛꯄꯨ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯂꯦꯡꯕꯤꯔꯛꯂꯤꯕ ꯈ꯭ꯋꯥꯏ ꯈꯨꯗꯤꯡꯃꯛꯄꯨꯁꯨ ꯑꯃꯃꯝꯇꯪ ꯑꯣꯏꯅ ꯃꯤꯡ ꯄꯟꯖꯗ꯭ꯔꯒꯁꯨ ꯃꯤꯌꯥꯝꯅ ꯃꯤꯡ ꯑꯃꯃꯝ ꯄꯟꯕꯗ ꯁꯛꯅꯥꯏꯔꯕ ꯃꯅꯤꯄꯨꯔꯒꯤ ꯊꯣꯏꯗꯣꯛ ꯍꯦꯟꯗꯣꯛꯅ ꯃꯉꯥꯜ ꯂꯩꯔꯕ ꯑꯗꯨꯒꯨꯝꯕ ꯃꯤꯍꯨꯠ ꯑꯌꯥꯝꯕꯅꯤ꯫ ꯂꯥꯛꯆꯔꯤꯕ ꯈꯨꯗꯤꯡꯃꯛꯄꯨꯁꯨ ꯁꯤꯟꯖ ꯂꯥꯡꯖꯔꯤꯕꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯂꯥꯏꯔꯤꯛ ꯑꯁꯤꯕꯨ ꯀꯁꯥꯔ ꯂꯝꯗꯝꯗꯨꯗꯒꯤ ꯃꯅꯤꯄꯨꯔꯗ ꯏꯃꯥ ꯂꯩꯕꯥꯛ ꯁꯅꯥ ꯀꯣꯅꯨꯡ ꯂꯩꯔꯤ ꯍꯥꯏꯗꯨꯅ ꯂꯦꯡꯕꯤꯔꯛꯂꯒ ꯂꯥꯏꯔꯤꯛ ꯑꯅꯤꯁꯤꯕꯨ ꯋꯥꯅ ꯏꯕꯤꯔꯛꯇꯨꯅ ꯄꯨꯊꯣꯛꯄꯤꯔꯒ ꯃꯅꯤꯄꯨꯔ ꯏꯃꯥꯒꯤ ꯇꯝꯄꯥꯛꯊꯛꯇ ꯐꯣꯡꯕꯤꯔꯛꯂꯤꯕ ꯑꯣꯖꯥ ꯑꯅꯤꯕꯨꯁꯨ ꯁꯤꯟꯖ ꯂꯥꯡꯖꯔꯤꯕꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯃꯥꯁ ꯃꯦꯗꯤꯌꯥ ꯃꯈꯣꯏ ꯌꯥꯎꯗ꯭ꯔꯕꯗꯤ ꯑꯩꯈꯣꯏꯅ ꯊꯕꯛ ꯊꯧꯔꯝ ꯀꯌꯥ ꯑꯃ ꯇꯧꯖꯔꯒꯁꯨ ꯉꯁꯤꯒꯤ ꯃꯤꯌꯥꯝꯗ ꯎꯍꯟꯒꯗꯧꯔꯤꯕ, ꯃꯤꯌꯥꯝꯒꯤ ꯅꯥꯀꯣꯡꯗ ꯇꯥꯍꯟꯒꯗꯧꯔꯤꯕ ꯀꯅꯥꯅꯁꯨ ꯇꯥꯕꯤꯔꯣꯏ, ꯃꯈꯣꯏ ꯌꯥꯎꯗ꯭ꯔꯒꯗꯤ ꯀꯅꯥꯅꯁꯨ ꯎꯕꯤꯔꯣꯏ꯫ ꯃꯈꯣꯏꯅ ꯊꯋꯥꯏ ꯍꯛꯆꯥꯡ ꯌꯥꯎꯅ ꯃꯐꯝꯁꯤꯗ ꯃꯈꯣꯏꯒꯤ ꯑꯆꯤꯟꯕ ꯃꯇꯝ ꯀꯥꯏꯊꯣꯛꯇꯨꯅ ꯂꯦꯡꯕꯤꯔꯛꯂꯒ ꯉꯁꯤ ꯂꯥꯏꯔꯤꯛ ꯑꯅꯤ ꯑꯁꯤꯕꯨ ꯃꯅꯤꯄꯨꯔꯒꯤ ꯑꯃꯗꯤ ꯃꯄꯥꯟ ꯂꯝꯗ ꯁꯤꯟꯕ ꯊꯨꯡꯅ ꯁꯟꯗꯣꯛꯈꯤꯕꯗ ꯃꯇꯦꯡ ꯄꯥꯡꯕꯤꯔꯤꯕ ꯃꯥꯁ ꯃꯦꯗꯤꯌꯥꯕꯨꯁꯨ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯄꯨꯝꯅꯃꯛꯄꯨ ꯉꯁꯤꯒꯤ ꯑꯉꯣꯝ ꯅꯤꯡꯊꯧ Preservation and Documentation Centre ꯎꯔꯤꯄꯣꯛꯅ ꯄꯨꯝꯅꯃꯛꯄꯨ ꯁꯨꯞꯆꯤꯟꯖꯔꯒ ꯇꯔꯥꯝꯅ ꯑꯣꯛꯆꯕꯒꯤ ꯋꯥꯔꯣꯜ ꯃꯇꯥꯡ ꯑꯁꯤꯗ ꯇꯦꯟꯁꯤꯟꯖꯔꯤ꯫ ꯂꯣꯏꯅꯅ ꯃꯈꯥ ꯇꯥꯔꯛꯄ ꯑꯣꯏꯅ ꯉꯁꯤꯒꯤ ꯂꯥꯏꯔꯤꯛ ꯑꯁꯤꯒꯤ ꯑꯍꯥꯟꯕ ꯑꯣꯏꯅ ꯂꯥꯏꯔꯤꯛ ꯐꯣꯡꯕꯒꯤ ꯊꯧꯔꯝ ꯑꯗꯨ ꯑꯃꯨꯛ ꯈꯨꯗꯣꯜ ꯇꯝꯖꯒꯦ ꯃꯌꯥꯝꯗ꯫ ꯑꯍꯥꯟꯕ ꯂꯥꯏꯔꯤꯛꯇ ꯍꯤꯡꯂꯝꯒꯦ ꯅꯁꯨꯝꯂꯥꯡꯒꯤ ꯍꯥꯏꯕ ꯁꯩꯔꯦꯡ ꯂꯥꯏꯔꯤꯛ ꯑꯁꯤ ꯃꯌꯥꯝ ꯃꯃꯥꯡꯗ ꯈꯨꯗꯣꯜ ꯇꯝꯕꯤꯅꯕꯒꯤꯗꯃꯛꯇ ꯁꯤꯟꯖ ꯂꯥꯡꯖꯔꯤꯕꯒꯤ ꯃꯥꯏꯀꯩꯅ ꯄꯨꯈꯠꯄꯤꯔꯛꯂꯒ ꯉꯁꯤꯒꯤ ꯏꯆꯦꯃ ꯂꯥꯏꯔꯤꯛ ꯑꯁꯤꯒꯤ ꯑꯏꯕꯤ ꯊꯣꯛꯆꯣꯝ ꯃꯟꯖꯅꯥꯁꯨ ꯃꯊꯛꯇ ꯂꯦꯡꯈꯠꯄꯤꯔꯛꯂꯒ ꯉꯁꯤꯒꯤ ꯆꯤꯐ ꯒꯦꯁꯀꯤ ꯑꯊꯣꯏꯕ ꯃꯤꯊꯨꯡꯂꯦꯟ ꯑꯣꯏꯅ ꯐꯝꯐꯝ ꯂꯥꯡꯗ ꯐꯝꯕꯤꯔꯤꯕ ꯑꯣꯖꯥ, ꯏꯀꯥꯏ ꯈꯨꯝꯅꯖꯔꯤꯕ ꯑꯣꯖꯥ, ꯃꯤꯡ ꯑꯣꯏꯅ ꯄꯟꯖꯔꯕꯗ ꯃꯥꯏꯕꯝ ꯅꯕꯀꯤꯁꯣꯔ ꯁꯤꯡ, ꯄ꯭ꯔꯁꯤꯗꯦꯟꯠ, ꯏꯔꯝꯗꯝ ꯈꯣꯔꯖꯩ ꯑꯄꯨꯟꯕ ꯂꯨꯞ, ꯍꯤꯌꯥꯡꯂꯝ ꯋꯥꯕꯒꯥꯏ ꯑꯃꯗꯤ ꯁꯥꯍꯤꯇ꯭ꯌ ꯑꯦꯀꯥꯗꯃꯤ ꯑꯦꯋꯥꯔꯗꯤ ꯑꯣꯖꯥ ꯑꯁꯤꯅ ꯃꯌꯥꯝ ꯃꯃꯥꯡꯗ ꯁꯛ ꯇꯥꯛꯄꯤꯒꯅꯤ, ꯂꯥꯏꯔꯤꯛ ꯑꯁꯤ ꯉꯁꯤ ꯐꯣꯡꯕꯤꯒꯅꯤ꯫ ꯗꯥꯏꯁꯇ ꯐꯝꯕꯤꯔꯤꯕ ꯃꯌꯥꯝꯅꯁꯨ ꯂꯥꯏꯔꯤꯛ ꯑꯁꯤꯕꯨ ꯐꯣꯡꯕꯗ ꯃꯇꯦꯡ ꯄꯥꯡꯕꯤꯒꯅꯤ꯫ ꯉꯁꯤ ꯌꯥꯏꯐꯔꯕ ꯗꯤꯁꯦꯝꯕꯔꯒꯤ ꯇꯥꯡ 3, ꯊꯥꯡꯖ ꯅꯨꯃꯤꯠ ꯑꯁꯤꯗ ꯏꯕꯦꯝꯃ ꯊꯣꯛꯆꯣꯝ ꯑꯟꯖꯂꯥꯅ ꯏꯕꯤꯕ ꯁꯩꯔꯦꯡꯒꯤ ꯂꯥꯏꯔꯤꯛ ꯍꯤꯡꯂꯝꯒꯦ ꯅꯁꯨꯡ ꯂꯥꯡꯒꯤ ꯍꯥꯏꯕ ꯂꯥꯏꯔꯤꯛꯁꯤ ꯃꯌꯥꯝꯒꯤ ꯃꯃꯥꯡꯗ ꯐꯣꯡꯗꯣꯛꯆꯔꯤ꯫ ꯍꯤꯡꯂꯝꯒꯦ ꯅꯁꯨꯡ ꯂꯥꯡꯒꯤ ꯁꯩꯔꯦꯡ ꯂꯥꯏꯔꯤꯛꯅꯤ꯫ ꯃꯌꯥꯝꯅ ꯄꯥꯕꯗꯁꯨ ꯑꯣꯟꯊꯣꯛꯅ ꯅꯨꯡꯉꯥꯏꯒꯅꯤ꯫ ꯃꯔꯝꯗꯤ ꯏꯃꯥ ꯂꯩꯕꯥꯛ ꯃꯅꯤꯄꯨꯔꯁꯤꯗꯒꯤ ꯇꯥꯡꯈ꯭ꯔꯕ ꯀꯁꯥꯔ ꯍꯥꯏꯕ ꯂꯝꯗꯝꯗꯨꯗ ꯂꯩꯈꯤꯕ ꯑꯩꯈꯣꯏꯒꯤ ꯏ ꯃꯔꯤ, ꯑꯗꯨꯒꯨꯝꯕ ꯏ ꯃꯔꯤꯒꯤ ꯏꯆꯤꯜ ꯏꯅꯥꯎꯅ ꯏꯔꯛꯄ ꯂꯥꯏꯔꯤꯛꯅꯤ꯫ ꯃꯌꯥꯝꯁꯨ ꯑꯗꯨꯝ ꯂꯩꯕꯤꯔꯒ ꯄꯥꯕꯤꯁꯤ꯫ ꯂꯣꯏꯅꯅ ꯉꯁꯤꯒꯤ ꯂꯥꯏꯔꯤꯛ ꯑꯅꯤꯅꯤ ꯐꯣꯡꯕꯤꯒꯗꯧꯔꯤꯕꯁꯦ꯫ ꯑꯍꯥꯟꯕꯗ ꯏꯆꯦꯒꯤ ꯂꯥꯏꯔꯤꯛ ꯍꯤꯡꯂꯝꯒꯦ ꯅꯁꯨꯡ ꯂꯥꯡꯒꯤ ꯍꯥꯏꯕ ꯂꯥꯏꯔꯤꯛ ꯑꯁꯤ ꯐꯣꯡꯕꯤꯈ꯭ꯔꯕ ꯃꯇꯨꯡ, ꯑꯅꯤꯁꯨꯕ ꯑꯣꯏꯅ ꯐꯣꯡꯕꯤꯒꯗꯧꯔꯤꯕ ꯂꯥꯏꯔꯤꯛ ꯀꯁꯥꯔ ꯂꯝꯗꯝꯒꯤ ꯃꯌꯥꯝꯅ ꯈꯣꯟꯖꯦꯜ ꯐꯖꯕꯗ ꯑꯃꯗꯤ ꯃꯇꯤꯛ ꯃꯊꯧꯅꯥ ꯂꯩꯕꯗ ꯑꯏꯕ ꯑꯃꯠꯇ ꯅꯠꯇꯅ ꯄ꯭ꯂꯦꯔꯥꯏꯠ ꯑꯃ ꯑꯣꯏꯅ ꯃꯁꯛ ꯈꯪꯅꯔꯕ ꯑꯗꯨꯒꯨꯝꯂꯕ ꯑꯣꯖꯥ ꯑꯃꯅꯤ꯫ ꯑꯣꯖꯥ ꯑꯁꯤꯒꯤ ꯃꯃꯤꯡ, ꯑꯏꯕꯒꯤ ꯃꯃꯤꯡ ꯗꯣꯛꯇꯔ ꯀꯨꯟꯖꯂꯥꯟ ꯌꯦꯟꯗ꯭ꯔꯦꯝꯕꯝ꯫ ꯃꯍꯥꯛꯀꯤ ꯂꯥꯏꯔꯤꯛ ꯃꯃꯤꯡꯅ ꯃꯍꯥꯔꯥꯅꯤ ꯀꯨꯃꯨꯗꯤꯅꯤ ꯄꯨꯋꯥꯔꯤꯒꯤ ꯂꯥꯏꯔꯤꯛꯅꯤ꯫ ꯃꯁꯤꯁꯨ ꯑꯃꯨꯛ ꯃꯊꯪꯁꯤꯗ ꯐꯣꯡꯕꯤꯅꯕꯒꯤꯗꯃꯛꯇ ꯆꯤꯡꯗ ꯂꯥꯡꯖꯔꯤꯕ ꯃꯥꯏꯀꯩꯗꯒꯤ ꯂꯥꯏꯔꯤꯛ ꯄꯨꯈꯠꯄꯤꯔꯛꯅꯕ ꯅꯣꯂꯨꯛꯅ ꯅꯤꯡꯁꯤꯡꯖꯔꯤ꯫ ꯂꯣꯏꯅꯅ ꯉꯁꯤꯒꯤ ꯂꯥꯏꯔꯤꯛ ꯑꯁꯤ ꯐꯣꯡꯕꯤꯒꯗꯧꯔꯤꯕꯅ ꯄ꯭ꯔꯁꯤꯗꯦꯟꯠꯀꯤ ꯐꯝꯐꯝ ꯂꯥꯡꯗ ꯐꯝꯕꯤꯔꯤꯕ ꯈꯦꯇ꯭ꯔꯤꯃꯌꯨꯝ ꯁꯨꯕꯗꯅꯤ ꯑꯣꯖꯥ ꯏꯕꯦꯝꯃ ꯑꯁꯤꯅ ꯉꯁꯤꯒꯤ ꯂꯥꯏꯔꯤꯛ ꯑꯁꯤ ꯐꯣꯡꯕꯤꯒꯅꯤ꯫ ꯗꯥꯏꯁꯇ ꯐꯝꯕꯤꯔꯤꯕ ꯃꯌꯥꯝꯅꯁꯨ ꯃꯇꯦꯡ ꯄꯥꯡꯕꯤꯒꯅꯤ꯫ ꯑꯏꯕ ꯑꯣꯖꯥ ꯀꯨꯟꯖꯂꯥꯟꯁꯨ ꯁ꯭ꯇꯦꯖ ꯊꯛꯇ ꯀꯥꯈꯠꯄꯤꯔꯛꯅꯕ ꯅꯣꯂꯨꯛꯅ ꯅꯤꯡꯁꯤꯡꯖꯔꯤ꯫ ꯁꯤꯖꯅ ꯃꯆꯥꯕ ꯈꯣꯡꯅꯥꯡ ꯏꯟꯖꯩ꯫ ꯋꯥꯡꯂꯦꯟ ꯈꯨꯗꯤꯡꯒꯤ ꯈ꯭ꯋꯥꯡꯖꯦꯠꯀꯤ ꯁꯤꯡꯆꯦꯡ꯫ ꯐꯅꯦꯛ ꯐꯤꯕꯥꯟ ꯁꯤꯒꯥꯏ ꯈꯣꯡꯌꯥ ꯏꯈꯦꯡ ꯇꯣꯡ꯫ ꯈꯨꯗꯤꯡꯃꯛ ꯁꯤꯡꯅꯔꯒ ꯃꯆꯥꯕꯨ ꯅꯤꯡꯊꯧ ꯁꯦꯝꯕ ꯉꯝꯈꯤ꯫ ꯃꯍꯥꯛ ꯑꯗꯣ ꯃꯥꯏꯁꯅꯥꯝ ꯆꯅꯨ ꯃꯍꯥꯔꯥꯅꯤ ꯀꯨꯃꯨꯗꯤꯅꯤꯅꯤ꯫ ꯌꯦꯟꯗ꯭ꯔꯦꯝꯕꯝ ꯀꯨꯟꯖꯔꯥꯝꯅ ꯏꯕ ꯃꯍꯥꯔꯥꯅꯤ ꯀꯨꯃꯨꯗꯤꯅꯤ ꯍꯥꯏꯕ ꯂꯥꯏꯔꯤꯛ ꯑꯁꯤ ꯃꯤꯌꯥꯝ ꯃꯥꯡꯗ ꯐꯣꯡꯗꯣꯛꯑꯦ ꯍꯥꯏꯅ ꯂꯥꯎꯊꯣꯛꯆꯔꯤ꯫ ꯑꯩꯅ ꯑꯍꯧꯕꯗ ꯋꯥꯔꯣꯜ ꯑꯃ ꯃꯌꯥꯝꯗ ꯅꯤꯡꯁꯤꯡꯕꯗ ꯌꯥꯎꯍꯧꯗ꯭ꯔꯦ꯫ ꯉꯁꯤꯁꯦ ꯂꯥꯏꯔꯤꯛ ꯐꯣꯡꯕꯗ ꯅꯠꯇꯅ ꯃꯅꯥ ꯄꯤꯕꯒꯤ ꯊꯧꯔꯝ ꯑꯃꯁꯨ ꯌꯥꯎꯕꯅꯤ꯫ ꯑꯩꯅ ꯃꯨꯟꯅ ꯌꯦꯡꯍꯧꯗꯕꯅ ꯃꯗꯨ ꯑꯩꯒꯤ ꯏꯔꯥꯜꯅꯤ, ꯃꯌꯥꯝꯅ ꯉꯥꯛꯄꯤꯒꯅꯤ꯫ ꯉꯁꯤꯒꯤ ꯑꯁꯤꯒꯨꯝꯂꯕ ꯂꯥꯏꯔꯤꯛ ꯑꯅꯤꯁꯤ ꯐꯣꯡꯕꯤꯈ꯭ꯔꯕ ꯃꯇꯝ ꯑꯁꯤꯗ, ꯂꯣꯏꯅꯅ ꯂꯥꯏꯔꯤꯛ ꯑꯁꯤ ꯐꯣꯡꯕꯤꯈ꯭ꯔꯕ ꯃꯇꯨꯡ ꯑꯁꯤꯗ, ꯂꯣꯏꯅꯅ ꯉꯁꯤ ꯃꯅꯥ ꯄꯤꯕꯒꯤ ꯊꯧꯔꯝ ꯑꯃ ꯃꯔꯛꯁꯤꯗ ꯌꯥꯎꯖꯔꯤ꯫ ꯃꯅꯥ ꯑꯁꯤ ꯄꯤꯕꯤꯒꯗꯧꯔꯤꯕ ꯁꯤꯜꯆꯔꯗꯒꯤ ꯕꯤꯟꯙ꯭ꯌꯥ ꯄꯕ꯭ꯂꯤꯀꯦꯁꯟꯒꯤ ꯁꯤꯜꯆꯔ ꯔꯣꯡꯄꯨꯔꯅ ꯀꯠꯆꯕ ꯃꯅꯥꯅꯤ꯫ ꯃꯅꯥ ꯑꯁꯤꯒꯤ ꯃꯃꯤꯡꯅ ꯁꯥꯍꯤꯇ꯭ꯌꯒꯤ ꯂꯥꯂꯣꯏ ꯑꯊꯧꯕ ꯍꯥꯏꯅ ꯃꯤꯡꯊꯣꯟꯕ ꯑꯗꯨꯒꯨꯝꯕ ꯃꯅꯥꯅꯤ꯫ ꯃꯅꯥ ꯑꯁꯤ ꯐꯪꯕꯤꯒꯗꯧꯔꯤꯕ ꯃꯤꯡ ꯑꯣꯏꯅ ꯄꯟꯖꯔꯕꯗ ꯁꯨꯔꯖꯤꯠ ꯀꯨꯃꯥꯔ ꯂꯣꯏꯇꯥꯝ ꯁꯃꯨꯔꯧ, ꯇꯥ ꯁꯨꯔꯖꯤꯠ ꯍꯥꯏꯅ ꯑꯩꯈꯣꯏꯅꯗꯤ ꯀꯧꯖꯩ꯫ ꯇꯥ ꯁꯨꯔꯖꯤꯠ ꯑꯁꯤ ꯃꯥꯒꯤ ꯁꯝꯂꯞꯄ ꯋꯥꯔꯣꯜ ꯈꯤꯇꯪ ꯑꯩ ꯊꯝꯖꯒꯦ꯫ ꯑꯩꯅ ꯈꯪꯖꯕ, ꯑꯩꯅ ꯎꯖꯕ ꯑꯗꯨꯈꯛ ꯃꯌꯥꯝꯗ ꯁꯤꯌꯔ ꯇꯧꯖꯒꯦ꯫ ꯇꯥ ꯁꯨꯔꯖꯤꯠ ꯑꯁꯤ ꯑꯩꯈꯣꯏꯅ ꯈꯪꯉꯛꯄꯗꯒꯤ ꯃꯊꯧꯅꯥ ꯌꯥꯝꯅ ꯂꯩꯔꯛꯏ꯫ ꯃꯤꯅꯗꯤ ꯀꯌꯥ ꯃꯥꯁꯤ ꯃꯁꯛ ꯈꯪꯕꯤꯗꯦ꯫ ꯈꯪꯕꯤꯗꯕꯒꯤ ꯃꯔꯝ, ꯃꯉꯣꯟꯗ ꯌꯥꯝꯅ ꯆꯝꯖꯕ, ꯑꯀꯦ ꯑꯃꯧ ꯌꯥꯎꯗꯕ, ꯂꯩꯇꯦꯡ ꯌꯥꯎꯗꯕ, ꯂꯛꯖꯔꯤ ꯌꯥꯎꯗꯕ, ꯃꯉꯣꯟꯗ ꯌꯥꯝꯅ ꯆꯝꯕ, ꯃꯤꯒꯤ ꯃꯇꯦꯡ ꯄꯥꯡꯕ, ꯑꯩꯈꯣꯏꯅ ꯑꯉꯥꯡ ꯑꯣꯏꯔꯤꯉꯩꯗꯒꯤ ꯎꯔꯛꯄ ꯃꯇꯝꯗ ꯏꯝꯐꯥꯜꯗꯒꯤ ꯁꯃꯨꯔꯧ ꯌꯧꯅ ꯃꯈꯣꯡꯅ ꯆꯠꯄ ꯃꯥ ꯃꯊꯟ ꯈꯛꯇ ꯎꯏ꯫ ꯑꯩꯅ ꯎꯕꯗ ꯒꯥꯔꯤ ꯐꯪꯗꯦ ꯍꯥꯏꯗꯅ ꯑꯊꯦꯡꯕ ꯅꯨꯃꯤꯗꯥꯡꯗ ꯃꯥ ꯃꯊꯟ ꯈꯛꯇ ꯏꯝꯐꯥꯜ ꯇꯨ ꯁꯃꯨꯔꯧ ꯃꯈꯣꯡꯅ ꯍꯟꯕ, ꯑꯗꯨꯁꯨ ꯏꯝꯐꯥꯜꯗ ꯃꯌꯥꯝꯒꯤ ꯁꯥꯍꯤꯇ꯭ꯌꯒꯤ ꯊꯕꯛ ꯃꯌꯥꯝ ꯑꯃ ꯌꯥꯎꯔꯝꯂꯕ ꯃꯇꯨꯡ ꯃꯍꯥꯛ ꯑꯗꯨꯝ ꯆꯠꯆꯩ, ꯅꯣꯡꯃꯇ ꯋꯥꯏ ꯍꯥꯏꯕ ꯀꯧꯕ ꯂꯩꯇꯦ꯫ ꯃꯅꯤꯄꯨꯔꯒꯤ ꯂꯥꯏꯔꯤꯛ ꯐꯣꯡꯕ ꯈꯨꯗꯤꯡꯃꯛꯀꯤ ꯃꯥꯅ ꯃꯇꯦꯡ ꯄꯥꯡꯗꯕ ꯌꯥꯎꯔꯝꯂꯣꯏ꯫ ꯂꯣꯏꯅꯃꯛ ꯐꯤꯜ ꯋꯥꯔꯛ ꯆꯠꯄ ꯑꯣꯏꯒꯦꯔꯥ, ꯂꯥꯏꯔꯤꯛꯀꯤ ꯀꯔꯤꯒꯨꯝꯕ ꯁꯥꯍꯤꯇ꯭ꯌꯒꯤ ꯑꯣꯏꯕ ꯊꯧꯗꯣꯛ ꯈꯨꯗꯤꯡꯗ ꯃꯥꯅ ꯃꯤ ꯈꯨꯗꯤꯡꯃꯛꯀꯤ ꯃꯇꯦꯡ ꯄꯥꯡꯕꯤꯕ ꯑꯁꯤ ꯑꯩꯈꯣꯏꯅ ꯍꯦꯛ ꯍꯦꯛ ꯊꯦꯡꯅꯖꯩ꯫ ꯑꯁꯨꯝꯅ ꯌꯥꯝꯅ ꯄꯟꯈ꯭ꯔꯒꯁꯨ ꯇꯥ ꯁꯨꯔꯖꯤꯠ ꯁꯥꯎꯔꯛꯄꯁꯨ ꯌꯥꯏ꯫ ꯇꯥ ꯁꯨꯔꯖꯤꯠ ꯈꯤꯇꯪꯗꯤ ꯈꯥꯛꯑꯒꯦ꯫ ꯑꯗꯨꯒ ꯉꯁꯤꯒꯤ ꯃꯅꯥ ꯑꯁꯤ ꯑꯩꯒꯤ ꯃꯣꯠ ꯑꯣꯏꯅꯗꯤ ꯕꯤꯟꯙ꯭ꯌꯥ ꯄꯕ꯭ꯂꯤꯀꯦꯁꯟ ꯀꯁꯥꯔꯅ ꯄꯤꯕꯁꯦ ꯌꯥꯝꯅ ꯉꯜꯂꯦ, ꯃꯅꯤꯄꯨꯔꯅ ꯊꯦꯡꯃꯜꯂꯦ꯫ ꯁꯤꯃꯇꯪ ꯊꯝꯖꯒꯦ꯫ ꯃꯅꯤꯄꯨꯔꯅ ꯍꯥꯟꯅ ꯄꯤꯔꯝꯂꯒꯗꯤ ꯑꯩꯈꯣꯏꯁꯦ ꯌꯥꯝ ꯍꯔꯥꯎꯒꯗꯕꯅꯤ, ꯑꯗꯨꯕꯨ ꯏꯃꯥ ꯑꯃꯠꯇꯒꯤ ꯃꯆꯥꯅꯤ, ꯀꯁꯥꯔ ꯂꯝꯗꯝꯗꯒꯤ ꯃꯩꯇꯩ ꯏꯆꯤꯟ ꯏꯅꯥꯎ ꯑꯩꯈꯣꯏ ꯑꯃꯠꯇꯒꯤ ꯑꯣꯏꯕ ꯀꯁꯥꯔ ꯂꯝꯗꯝꯗꯒꯤ ꯑꯁꯨꯝꯅ ꯕꯤꯗ꯭ꯌꯥ ꯄꯕ꯭ꯂꯤꯀꯦꯁꯟ ꯀꯁꯥꯔ ꯔꯣꯡꯄꯨꯔꯅ ꯃꯅꯥ ꯑꯁꯤ ꯀꯠꯆꯗꯨꯅ ꯇꯥ ꯁꯨꯔꯖꯤꯠꯄꯨ ꯁꯥꯍꯤꯇ꯭ꯌꯒꯤ ꯂꯥꯂꯣꯏ ꯑꯊꯧꯕ ꯍꯥꯏꯗꯨꯅ ꯃꯃꯤꯡ ꯐꯖꯕ ꯑꯃꯁꯨ ꯄꯤꯕꯤꯔꯒ ꯑꯁꯨꯝꯅ ꯃꯅꯥ ꯄꯤꯕꯤꯕꯒꯤꯗꯃꯛꯇ ꯇꯥ ꯁꯨꯔꯖꯤꯠꯄꯨ ꯐꯝꯕꯥꯛꯊꯛꯇ ꯀꯧꯈꯠꯆꯔꯤ꯫ ꯂꯣꯏꯅꯅ ꯉꯁꯤꯒꯤ ꯃꯅꯥ ꯑꯁꯤꯒꯤ ꯗꯣꯅꯔ ꯑꯣꯏꯕꯤꯔꯤꯕ ꯁꯤꯜꯆꯔꯗ ꯂꯩꯕ ꯕꯤꯗ꯭ꯌꯥ ꯄꯕ꯭ꯂꯤꯀꯦꯁꯟ ꯁꯤꯜꯆꯔ ꯔꯣꯡꯄꯨꯔꯒꯤ ꯄ꯭ꯔꯣꯄꯥꯏꯇꯔ ꯑꯣꯏꯕꯤꯔꯤꯕ, ꯃꯤꯡ ꯑꯣꯏꯅ ꯄꯟꯖꯔꯕꯗ ꯗꯣꯛꯇꯔ ꯀꯨꯟꯖꯂꯥꯜ ꯌꯦꯟꯗ꯭ꯔꯦꯝꯕꯝꯁꯨ ꯐꯝꯕꯥꯛꯊꯛꯇ ꯂꯦꯡꯈꯠꯄꯤꯔꯛꯅꯕ ꯅꯣꯂꯨꯛꯅ ꯅꯤꯡꯁꯤꯡꯖꯔꯤ꯫ ꯑꯗꯨꯒ ꯉꯁꯤꯒꯤ ꯑꯁꯤꯒꯨꯝꯕ ꯃꯅꯥ ꯑꯁꯤ ꯉꯁꯤꯒꯤ ꯐꯝꯕꯥꯛꯊꯛꯇ ꯂꯦꯡꯈꯠꯄꯤꯔꯤꯕ ꯆꯤꯐ ꯒꯦꯁ꯭ꯠꯀꯤ ꯐꯝꯐꯝꯗ ꯂꯦꯡꯈꯠꯄꯤꯔꯤꯕ ꯑꯣꯖꯥ ꯏꯕꯨꯡꯉꯣ, ꯃꯤꯡ ꯑꯣꯏꯅ ꯄꯟꯖꯔꯕꯗ ꯃꯥꯏꯕꯝ ꯅꯕꯀꯤꯁꯣꯔ ꯁꯤꯡꯍꯅ ꯉꯁꯤꯒꯤ ꯃꯅꯥ ꯑꯁꯤ ꯄꯤꯕꯤꯒꯅꯤ꯫ ꯗꯣꯅꯔꯗꯤ ꯁꯣꯝꯗ ꯂꯩꯕꯤꯔꯣ꯫ ꯗꯣꯅꯔ ꯁꯣꯝꯗ ꯂꯩꯕꯨ꯫ ꯁꯣꯝꯗ ꯂꯩꯕꯨ꯫ ꯌꯥꯔꯦ, ꯌꯥꯔꯦ, ꯌꯥꯔꯦ꯫ ꯃꯥꯏ ꯁꯣꯝꯗꯁꯨ ꯈꯤꯇꯪ, ꯈꯤꯇꯪ ꯅꯣꯛꯄꯤꯔꯣ, ꯈꯤꯇꯪ ꯅꯣꯛꯄꯤꯔꯣ꯫ ꯂꯥꯂꯣꯏ ꯑꯊꯧꯕ ꯍꯥꯏꯗꯨꯅ ꯑꯁꯨꯛ ꯐꯖꯕ ꯃꯤꯡꯊꯣꯟꯁꯨ ꯐꯪꯂꯕ ꯃꯇꯨꯡ ꯑꯁꯤꯗ ꯇꯥ ꯁꯨꯔꯖꯤꯠꯁꯦ ꯋꯥ ꯉꯥꯡꯂꯔꯣꯏ ꯍꯥꯏꯅ ꯇꯥꯛꯄꯤꯔꯦ꯫ ꯃꯌꯥꯝꯅꯗꯤ ꯋꯥ ꯉꯥꯡꯍꯟꯕꯤꯌꯨ, ꯉꯥꯡꯍꯟꯕꯤꯌꯨ ꯍꯥꯏꯗꯨꯅ ꯐꯪꯁꯟ ꯍꯧꯗ꯭ꯔꯤꯉꯩ ꯃꯃꯥꯡꯗꯒꯤ ꯌꯥꯝ ꯍꯥꯏꯖꯕꯅꯤ꯫ ꯑꯗꯣ ꯇꯥ ꯁꯨꯔꯖꯤꯠꯁꯦ ꯉꯁꯤꯁꯦ ꯋꯥ ꯉꯥꯡꯉꯔꯣꯏ ꯍꯥꯏꯅ ꯃꯁꯥꯅ ꯍꯥꯏꯕꯤꯔꯛꯂꯦ꯫ ꯃꯌꯥꯝꯅ ꯋꯥꯔꯧꯕꯤꯔꯣꯏ꯫ ꯈꯨꯗꯣꯡꯆꯥꯕ ꯅꯨꯃꯤꯠ ꯑꯃꯗ ꯑꯃꯨꯛ ꯇꯥ ꯁꯨꯔꯖꯤꯠ ꯋꯥ ꯉꯥꯡꯕꯤꯗꯕꯗꯤ ꯌꯥꯗ꯭ꯔꯦ꯫ ꯉꯁꯤꯅ ꯉꯁꯤ ꯑꯣꯏꯈ꯭ꯔꯕꯁꯨ ꯑꯁꯨꯝꯅ ꯉꯁꯤꯒꯤ ꯂꯥꯏꯔꯤꯛ ꯐꯣꯡꯕ ꯑꯁꯤꯒꯤ ꯑꯏꯕ ꯑꯃꯁꯨꯡ ꯑꯏꯕꯤꯒꯤ ꯋꯥꯔꯣꯜ ꯑꯍꯥꯟꯕꯗ ꯉꯁꯤꯒꯤ ꯍꯤꯡꯂꯝꯒꯦ ꯅꯁꯨꯡꯂꯥꯡꯒꯤ ꯍꯥꯏꯕ ꯁꯩꯔꯦꯡ ꯂꯥꯏꯔꯤꯛ ꯑꯁꯤꯒꯤ ꯑꯏꯕꯤ ꯑꯃ ꯑꯣꯏꯔꯤꯕ ꯏꯆꯦꯃ ꯃꯤꯡ ꯑꯣꯏꯅ ꯍꯪꯒꯠꯆꯔꯕꯗ ꯊꯣꯛꯆꯣꯝ ꯑꯟꯖꯅꯥ ꯏꯆꯦꯃꯅ ꯂꯥꯏꯔꯤꯛ ꯑꯁꯤꯒꯤ ꯋꯥꯔꯣꯜ ꯈꯔ ꯊꯝꯕꯤꯒꯅꯤ꯫ ꯃꯌꯥꯝꯗ ꯏꯆꯦꯃ ꯐꯝꯄꯥꯛꯊꯛꯇ ꯂꯦꯡꯈꯠꯄꯤꯔꯛꯅꯕ ꯅꯣꯂꯨꯛꯅ ꯅꯤꯡꯁꯤꯡꯖꯔꯤ꯫ ꯑꯍꯥꯟꯕꯃꯛꯇꯗ ꯃꯤꯐꯝꯁꯤꯒꯤ ꯑꯊꯣꯏꯕ ꯃꯤꯊꯨꯡꯂꯦꯟ ꯑꯣꯏꯕꯤꯔꯤꯕ ꯑꯣꯖꯥ ꯄꯥꯕꯨꯡ ꯃꯥꯏꯕꯝ ꯅꯕꯀꯤꯁꯣꯔ ꯁꯤꯡ, ꯄ꯭ꯔꯦꯁꯤꯗꯦꯟꯠ, ꯏꯔꯝꯗꯝ ꯈꯣꯔꯖꯩ ꯑꯄꯨꯟꯕ ꯂꯨꯞ, ꯍꯤꯌꯥꯡꯂꯝ ꯋꯥꯕꯒꯥꯏ ꯑꯃꯗꯤ ꯁꯥꯍꯤꯇ꯭ꯌ ꯑꯦꯀꯥꯗꯃꯤ ꯑꯦꯋꯥꯔꯗꯤ ꯄꯥꯕꯨꯡ ꯑꯍꯥꯟꯕꯃꯛꯇ ꯑꯩꯅ ꯈꯨꯔꯨꯝꯖꯔꯤ꯫ ꯃꯤꯊꯨꯡꯁꯤꯡ, ꯑꯦꯜ ꯃꯦꯃꯣ, ꯑꯦꯗꯚꯣꯀꯦꯠ ꯑꯃꯗꯤ ꯁꯝꯅ ꯍꯥꯏꯔꯕ ꯑꯏꯕ, ꯃꯈꯣꯏꯁꯨ ꯏꯀꯥꯏ ꯈꯨꯝꯅꯕ ꯎꯠꯆꯔꯤ꯫ ꯃꯤꯐꯝ ꯃꯄꯨ ꯈꯦꯇ꯭ꯔꯤꯃꯌꯨꯝ ꯏꯆꯦ ꯁꯨꯕꯗꯅꯤ, ꯄ꯭ꯔꯦꯁꯤꯗꯦꯟꯠ ꯂꯩꯀꯣꯜ, ꯏꯆꯦꯕꯨꯁꯨ ꯅꯅꯥꯎꯅ ꯏꯀꯥꯏ ꯈꯨꯝꯅꯕ ꯎꯠꯆꯔꯤ꯫ ꯑꯗꯨꯒ ꯂꯥꯏꯔꯤꯛꯀꯤ ꯃꯔꯝꯗ ꯅꯩꯅꯕꯤꯔꯤꯕ ꯑꯣꯖꯥ ꯑꯅꯤ, Doctor K Shantibala, Associate Professor, Manipuri Department, MU, ꯑꯃꯗꯤ ꯆꯤꯔꯣꯝ ꯔꯥꯖꯀꯦꯇꯟ, Associate Professor, Manipuri Department, MU, ꯑꯣꯖꯥ ꯑꯅꯤꯕꯨꯁꯨ ꯏꯀꯥꯏ ꯈꯨꯝꯅꯕ ꯎꯠꯆꯔꯤ꯫ ꯑꯃꯗꯤ ꯃꯤꯐꯝꯁꯤꯗ ꯌꯥꯎꯕꯤꯅꯕꯒꯤꯗꯃꯛꯇ ꯂꯥꯛꯄꯤꯔꯤꯕ ꯁꯛꯅꯥꯏꯔꯕ ꯑꯣꯖꯥꯁꯤꯡ, ꯁꯛꯅꯥꯏꯔꯕꯤ ꯑꯣꯖꯥꯁꯤꯡ, ꯏꯆꯦ ꯏꯅꯥꯎꯁꯤꯡ, ꯏꯕꯨꯡ ꯏꯄ꯭ꯋꯥꯁꯤꯡ, ꯃꯌꯥꯝ ꯄꯨꯝꯅꯃꯛꯄꯨ ꯑꯩꯅ ꯈꯨꯔꯨꯝꯖꯔꯤ꯫ ꯑꯩꯅ ꯑꯩꯒꯤ ꯏꯔꯝꯗꯝꯁꯤꯗ ꯂꯥꯛꯆꯕꯒꯤ ꯋꯥꯔꯣꯜ ꯈꯤꯇꯪ ꯊꯝꯖꯒꯦ꯫ ꯌꯥꯝꯅ ꯀꯨꯏꯔꯕꯒꯤ ꯇꯨꯡꯗ ꯉꯁꯤꯗꯤ ꯑꯃꯨꯛ ꯑꯩ ꯑꯩꯈꯣꯏꯒꯤ ꯃꯩꯇꯩ ꯂꯩꯕꯥꯛ, ꯂꯥꯏꯔꯩꯄꯥꯛ, ꯃꯩꯇ꯭ꯔꯕꯥꯛꯁꯦ ꯎꯕ ꯐꯪꯖꯕꯁꯤꯗ ꯑꯩꯅ ꯊꯥꯖꯕꯨ ꯏꯈꯨꯠꯅ ꯂꯥꯝꯕ ꯐꯪꯖꯕꯒꯨꯝ ꯈꯟꯖꯔꯤ꯫ ꯉꯁꯤꯗꯒꯤ ꯆꯍꯤ 20ꯂꯣꯝꯒꯤ ꯃꯃꯥꯡꯗ ꯑꯩ ꯆꯍꯤ 2-3ꯔꯣꯝ ꯏꯝꯐꯥꯜꯗ ꯂꯩꯖꯔꯝꯃꯤ꯫ ꯂꯩꯈꯤꯗ꯭ꯔꯕ ꯄꯥꯕꯨꯡ ꯁꯒꯣꯜꯁꯦꯝ ꯏꯟꯗ꯭ꯔꯀꯨꯃꯥꯔꯒꯤ ꯌꯨꯝꯗ ꯂꯩꯗꯨꯅ MA ꯄꯔꯤꯈꯥ ꯊꯥꯗꯨꯅ ꯂꯩꯖꯔꯝꯃꯤ꯫ ꯃꯇꯝꯗꯨꯗ AIR ꯏꯝꯐꯥꯜꯗ ꯁꯥꯍꯤꯇ꯭ꯌꯒꯤ ꯄ꯭ꯔꯣꯒ꯭ꯔꯥꯝ ꯀꯌꯥꯁꯨ ꯌꯥꯎꯖꯔꯝꯃꯤ꯫ 2006ꯇ 2006ꯇ ꯑꯩꯒꯤ ꯋꯥꯔꯤ ꯃꯆꯥ ꯂꯩꯆꯤꯜꯒꯤ ꯏꯁꯩ ꯀꯧꯕꯁꯤ ꯏꯝꯐꯥꯜꯒꯤ AIR ꯁꯥꯍꯤꯇ꯭ꯌꯒꯤ ꯊꯧꯔꯝꯗ ꯅꯩꯅꯕꯤꯈꯤ꯫ ꯕꯣꯔꯥꯛ ꯇꯝꯄꯥꯛꯀꯤ ꯑꯏꯕꯁꯤꯡꯗꯒꯤ ꯈꯟꯒꯠꯇꯨꯅ ꯅꯩꯅꯕꯤꯈꯤ꯫ 1992ꯗ AIR ꯏꯝꯐꯥꯜꯅ ꯏꯁꯩꯒꯤ ꯑꯏꯕꯤ ꯑꯣꯏꯅ ꯂꯧꯁꯤꯟꯕꯤꯈꯤ꯫ ꯑꯁꯨꯝꯅ ꯑꯩꯒꯤ ꯅꯨꯡꯁꯤꯖꯔꯕꯤ ꯏꯝꯐꯥꯜꯒ ꯑꯩꯒ ꯁꯛꯈꯪꯅꯖꯈꯤꯕꯅꯤ꯫ ꯑꯗꯨꯕꯨ ꯄꯨꯟꯁꯤꯒꯤ ꯊꯧꯒꯥꯏ ꯀꯌꯥꯅ ꯀꯟꯈꯤꯕꯅ ꯁꯥꯍꯤꯇ꯭ꯌꯗꯒꯤ ꯃꯇꯝ ꯈꯔ ꯅꯥꯊꯩꯖꯔꯨꯔꯦ꯫ ꯉꯁꯤꯗꯤ ꯅꯨꯡꯁꯤꯕꯒꯤ ꯉꯝꯈꯩ ꯅꯥꯏꯗ꯭ꯔꯕ ꯏꯔꯝꯗꯝꯁꯤꯗ ꯑꯩꯅ ꯑꯩꯒꯤ ꯁꯩꯔꯦꯡ ꯂꯥꯏꯔꯤꯛ ꯍꯤꯡꯂꯝꯒꯦ ꯅꯁꯨꯡ ꯂꯥꯡꯕꯤ ꯐꯣꯡꯂꯒꯅꯤ ꯈꯪꯖꯕꯗ ꯍꯔꯥꯎꯕꯒꯤ ꯉꯝꯈꯩ ꯂꯩꯖꯗꯦ꯫ ꯅꯨꯡꯁꯤꯕ ꯂꯩꯔꯛꯇ꯭ꯔꯕ ꯃꯥꯂꯦꯝꯁꯤꯗ ꯅꯨꯡꯁꯤꯕꯒꯤ ꯌꯦꯅꯤꯡ ꯍꯨꯜꯍꯟꯗꯨꯅ ꯂꯩꯍꯟꯖꯅꯤꯡꯏ ꯍꯥꯏꯕ ꯊꯃꯣꯏꯒꯤ ꯃꯄꯥꯎ ꯄꯤꯖꯕ ꯁꯩꯔꯦꯡ ꯑꯃꯈꯛ ꯇꯝꯖꯕꯅꯤ ꯍꯥꯏꯅ ꯃꯌꯥꯝꯗ ꯊꯝꯖꯔꯤ꯫ ꯑꯗꯨ ꯁꯤ ꯂꯣꯏꯔꯒ ꯑꯩꯅ ꯑꯃꯨꯛꯀꯁꯨ ꯁꯝꯅ ꯍꯥꯏꯔꯕ ꯑꯣꯖꯥꯁꯤꯡ, ꯏꯕꯨꯡ ꯏꯄ꯭ꯋꯥꯁꯤꯡ, ꯏꯆꯦ ꯏꯆꯟꯁꯤꯡꯒꯤ ꯅꯨꯡꯁꯤꯕꯕꯨ ꯊꯃꯣꯏꯅꯨꯡꯗ ꯀꯣꯟꯁꯤꯟꯖꯗꯨꯅ ꯅꯣꯜꯂꯨꯛꯆꯔꯤ꯫ ꯑꯁꯤ ꯍꯥꯏꯔꯒ ꯑꯩ ꯂꯣꯏꯁꯤꯟꯖꯔꯒꯦ꯫ ꯑꯗꯨꯒ ꯋꯥꯐꯝ ꯑꯃꯇꯪꯅ, ꯑꯩꯒꯤ ꯁꯩꯔꯦꯡꯁꯤ ꯑꯩ ꯃꯌꯥꯝꯗ ꯑꯗꯨꯝ ꯈꯨꯗꯣꯜ ꯇꯧꯖꯔꯝꯒꯦ, ꯃꯌꯥꯝ ꯄꯥꯕꯤꯔꯒ ꯀꯣꯃꯦꯟ ꯄꯤꯕꯤꯔꯛꯎ ꯍꯥꯏꯅ ꯑꯩ ꯅꯤꯡꯁꯤꯡꯖꯔꯤ꯫ ꯅꯨꯡꯉꯥꯏꯖꯩ꯫ ꯀꯁꯥꯔ ꯂꯝꯗꯝꯗꯒꯤ ꯃꯩꯇꯩ ꯆꯅꯨꯔꯥ ꯑꯃ ꯑꯣꯏꯅ ꯃꯩꯇꯩ ꯂꯩꯕꯥꯛ ꯑꯁꯤꯗ ꯂꯥꯛꯂꯒ ꯃꯁꯥꯒꯤ ꯄꯨꯛꯅꯤꯡꯒꯤ ꯐꯥꯎꯔꯛꯄ ꯏꯊꯤꯜ ꯈꯨꯗꯤꯡꯃꯛ ꯃꯤꯌꯥꯝꯒꯤ ꯃꯐꯝꯗ ꯊꯝꯕꯤꯔꯝꯕꯒꯤꯗꯃꯛꯇ ꯏꯆꯦ ꯃꯕꯨ ꯍꯥꯏꯅꯤꯡꯉꯥꯏ ꯂꯩꯇꯅ ꯊꯥꯒꯠꯆꯔꯤ꯫ ꯃꯊꯪ ꯑꯁꯤꯗꯤ ꯏꯀꯥꯏ ꯈꯨꯝꯅꯖꯔꯤꯕ ꯑꯣꯖꯥ ꯗꯣꯛꯇꯔ ꯀꯨꯟꯖꯂꯥꯟ ꯌꯦꯟꯗ꯭ꯔꯦꯝꯕꯝꯅ ꯑꯏꯕ ꯑꯁꯤꯒꯤ ꯃꯍꯥꯛꯀꯤ ꯑꯏꯕꯒꯤ ꯋꯥꯔꯣꯜ ꯊꯝꯕꯤꯅꯕ ꯅꯣꯜꯂꯨꯛꯅ ꯅꯤꯡꯁꯤꯡꯖꯔꯤ꯫ ꯉꯁꯤꯒꯤ ꯊꯝꯖꯔꯤꯕ ꯄꯨꯡꯐꯝ ꯑꯁꯤ ꯀꯁꯥꯔꯒꯤ ꯑꯣꯏꯅ, ꯑꯩꯅ ꯁꯨꯝ ꯀꯁꯥꯔꯗ ꯂꯩꯕꯅꯤꯅ, ꯑꯗ ꯃꯅꯤꯄꯨꯔꯒꯤ ꯄꯨꯡꯐꯝꯒ ꯏꯆꯥ ꯆꯥꯟꯅꯗꯕ ꯑꯃ ꯑꯣꯏꯅ ꯊꯣꯛꯈ꯭ꯔ ꯃꯥꯜꯂꯦ꯫ ꯑꯔꯥꯟꯕ ꯁꯤꯃꯇꯪ ꯍꯤꯌꯥꯡ ꯍꯥꯟꯕꯗ ꯉꯥꯛꯄꯤꯌꯨ ꯍꯥꯏꯖꯕꯒ ꯂꯣꯏꯅꯅ, ꯉꯁꯤ ꯑꯁꯤ ꯗꯤꯁꯦꯝꯕꯔꯒꯤ ꯇꯥꯡ 3, ꯈ꯭ꯔꯤꯁꯇ ꯀꯨꯝꯖꯥ 2022ꯒꯤ ꯏꯔꯣꯏ ꯂꯣꯏꯕ ꯊꯥꯕꯨꯝ ꯗꯤꯁꯦꯝꯕꯔ, ꯆꯍꯤꯁꯤꯒꯤꯅ ꯅꯨꯃꯤꯗꯥꯡ ꯋꯥꯏꯔꯝ ꯑꯃꯨꯛ ꯍꯟꯅ ꯍꯜꯂꯛꯂꯔꯣꯏꯗꯕ ꯊꯥꯕꯨꯝ ꯁꯤꯒꯤ ꯍꯧꯔꯛꯄꯒꯤ ꯃꯊꯥꯛ ꯅꯨꯡꯁꯤꯗ ꯉꯁꯤ ꯁꯩꯔꯦꯡꯁꯤꯒꯤ ꯃꯈꯥꯁꯤꯗ ꯃꯔꯣꯜ ꯊꯣꯛꯇ꯭ꯔꯕ ꯂꯥꯏꯔꯤꯛ ꯑꯅꯤꯅ ꯃꯌꯥꯝꯁꯤ ꯀꯧꯕꯤꯔꯒ ꯄꯨꯟꯅ ꯐꯝꯃꯤꯟꯅꯖꯕꯒꯤ, ꯏꯆꯤꯜ ꯏꯅꯥꯎ ꯄꯨꯟꯃꯤꯟꯅꯖꯕꯒꯤ ꯌꯥꯝ ꯅꯨꯡꯁꯤꯔꯕ ꯃꯤꯀꯨꯞ ꯑꯃ ꯍꯥꯏꯕ ꯃꯃꯥꯡꯗ ꯂꯩꯔꯦ꯫ ꯑꯗꯨꯕꯨ ꯑꯩꯒꯤ ꯏꯐꯝꯗꯗꯤ ꯀꯥꯎꯉꯝꯂꯔꯣꯏꯗꯕ ꯑꯗꯨꯒꯨꯝꯕ ꯃꯤꯀꯨꯞ ꯑꯃ ꯑꯣꯏ꯫ ꯑꯁꯤꯒꯤꯁꯨ ꯃꯊꯛꯇ ꯉꯁꯤ ꯁ꯭ꯔꯤ ꯆꯨꯔꯥꯆꯥꯟ ꯃꯍꯥꯔꯥꯖꯀꯤ ꯃꯁꯨ ꯅꯨꯄꯤ ꯏꯕꯦꯝꯃ ꯏꯆꯦꯃ ꯂꯛꯁꯃꯤ ꯄ꯭ꯔꯤꯌꯥ ꯂꯣꯏꯅꯅ ꯃꯩꯁꯅꯥꯝ ꯄ꯭ꯔꯃꯣꯗꯅꯤ ꯏꯆꯦꯃ ꯑꯅꯤꯕꯁꯨ ꯌꯥꯎꯕꯤꯗꯕꯁꯤ ꯅꯧꯄꯥꯅ ꯉꯝꯈꯩ ꯂꯩꯇꯅ ꯊꯥꯒꯠꯆꯔꯤ꯫ ꯍꯔꯥꯎ ꯅꯨꯡꯉꯥꯏꯕꯁꯤ ꯑꯩ ꯃꯥꯡꯗ ꯊꯝꯖꯔꯒ ꯉꯁꯤꯒꯤ ꯃꯤꯊꯨꯡꯂꯦꯟ ꯑꯣꯏꯅ ꯂꯦꯡꯁꯤꯟꯕꯤꯔꯤꯕ ꯑꯣꯖꯥ ꯏꯕꯨꯡꯉꯣ ꯁ꯭ꯔꯤ ꯃꯥꯏꯕꯝ ꯅꯕꯀꯤꯁꯣꯔ ꯏꯈꯜ, ꯄ꯭ꯔꯦꯁꯤꯗꯦꯟꯠ, ꯑꯗꯨꯒ ꯁꯥꯍꯤꯇ꯭ꯌ ꯑꯦꯀꯥꯗꯃꯤ ꯑꯦꯋꯥꯔꯗꯤ, ꯃꯤꯊꯨꯡ ꯑꯣꯏꯅ ꯑꯩꯒꯤ ꯏꯌꯥꯝꯕ ꯂꯥꯏꯁ꯭ꯔꯝ ꯃꯦꯃꯣ ꯁꯝꯅ ꯍꯥꯏꯔꯕꯗ ꯑꯦꯗꯚꯣꯀꯦꯠ ꯑꯃꯗꯤ ꯑꯏꯕ, ꯉꯁꯤꯒꯤ ꯂꯥꯏꯔꯤꯛ ꯑꯅꯤꯒꯤ ꯅꯩꯅꯔꯣꯏ ꯑꯅꯤ ꯂꯦꯡꯁꯤꯟꯕꯤꯔꯤꯕ ꯄ꯭ꯔꯣꯐꯦꯁꯔ ꯑꯅꯤ, ꯃꯤꯡ ꯑꯣꯏꯅ ꯄꯟꯖꯔꯕꯗ ꯗꯣꯛꯇꯔ ꯀꯦ ꯁꯥꯟꯇꯤꯕꯂꯥ ꯑꯃꯗꯤ ꯗꯥꯛꯇꯔ ꯁꯤꯔꯣꯝ ꯔꯥꯖꯀꯦꯇꯟ꯫ ꯉꯁꯤꯒꯤ ꯃꯤꯐꯝ ꯃꯄꯨꯒꯤ ꯊꯧꯗꯥꯡ ꯂꯧꯕꯤꯔꯤꯕꯤ ꯑꯩꯒꯤ ꯏꯆꯦꯃ ꯈꯦꯇ꯭ꯔꯤꯃꯌꯨꯝ ꯁꯨꯕꯗꯅꯤ꯫ ꯂꯩꯀꯣꯜꯒꯤꯅ ꯄ꯭ꯔꯦꯁꯤꯗꯦꯟꯠ, ꯂꯣꯏꯅꯅ ꯉꯁꯤꯒꯤ ꯃꯤꯐꯝ ꯑꯁꯤꯒꯤ ꯂꯦꯡꯕꯤꯔꯛꯇꯨꯅ ꯁꯅꯥꯒꯤ ꯃꯊꯛꯇ ꯇꯥꯝꯐꯥ ꯑꯣꯏꯅ ꯊꯤꯟꯕꯤꯔꯤꯕ ꯃꯃꯜ ꯌꯥꯝꯂꯕ ꯏꯆꯤꯜ ꯏꯅꯥꯎ ꯑꯣꯖꯥꯁꯤꯡ ꯄꯨꯝꯅꯃꯛꯄꯨ ꯑꯩ ꯁꯨꯞꯆꯤꯜꯂꯒ ꯅꯣꯜꯂꯨꯛꯆꯔꯤ, ꯈꯨꯔꯨꯝꯖꯔꯤ꯫ ꯑꯩꯁꯦ ꯍꯤꯁꯇ꯭ꯔꯤ ꯄꯥꯍꯧꯗ꯭ꯔꯕꯅ ꯈꯪꯗꯦ, ꯋꯥꯁꯦ ꯈꯔ ꯁꯥꯡ ꯁꯥꯡꯅ ꯉꯥꯡꯒꯜꯂꯦ, ꯑꯗꯨꯕꯨ ꯑꯩ ꯇꯦꯟꯁꯤꯟꯖꯒꯦ꯫ ꯑꯍꯥꯟꯕꯁꯦ ꯑꯩ ꯋꯥꯀꯣꯏ ꯃꯆꯥ ꯑꯃꯇꯪ ꯊꯝꯖꯒꯦ, ꯃꯌꯥꯝ ꯇꯥꯕꯤꯒꯗ꯭ꯔꯗꯤ ꯈꯪꯗ꯭ꯔꯦ꯫ ꯍꯟꯗꯛꯀꯤ ꯑꯆꯧꯕ ꯏꯁꯤꯡ ꯏꯆꯥꯎ ꯑꯃ ꯑꯁꯥꯝꯗ ꯃꯥꯌꯣꯛꯅꯈꯤ꯫ ꯍꯟꯊꯔꯛꯄ ꯃꯤꯀꯨꯞꯇ ꯑꯩꯁꯦ ꯕꯦꯡꯒꯣꯂꯤꯗ ꯁꯤꯟꯕ ꯊꯧꯔꯝ ꯑꯃꯗ ꯁꯔꯨꯛ ꯌꯥꯖꯔꯨꯏ꯫ ꯊꯧꯔꯝꯗꯨꯗ ꯑꯩꯅ ꯋꯥ ꯈꯔ ꯉꯥꯡꯉꯤ꯫ ꯉꯥꯡꯖꯕꯁꯤ ꯑꯩꯈꯣꯏꯒꯤ ꯁꯤꯜꯆꯔꯗ, ꯁꯦꯟꯇꯔꯗ ꯂꯩꯕ ꯃꯩꯇꯩꯁꯤꯡꯁꯤꯅ ꯃꯄꯥꯟ ꯃꯄꯥꯟꯗ ꯆꯣꯏꯊꯣꯛꯈꯤꯕ, ꯑꯗꯨꯒ ꯆꯣꯏꯊꯣꯛꯈꯤꯕꯁꯤ ꯃꯔꯨꯑꯣꯏꯅ ꯃꯄꯥꯟꯗ ꯇꯥꯔꯤꯕ ꯕꯦꯡꯒꯣꯂꯤꯁꯤꯡꯁꯤ ꯉꯥꯡꯅꯅꯕꯒꯤꯗꯃꯛꯇ, ꯃꯔꯝꯗꯤ ꯑꯩꯈꯣꯏꯒꯤ ꯆꯤꯡꯗ ꯂꯩꯔꯤꯕ ꯐꯤꯌꯔꯁ ꯕꯣꯔꯗꯔ ꯇ꯭ꯔꯥꯏꯕꯁꯤꯡ ꯑꯁꯤꯅ ꯍꯦꯛ ꯍꯦꯛ ꯑꯦꯇꯦꯛ ꯇꯧꯔꯛꯄꯗ ꯕꯦꯡꯒꯣꯂꯤꯁꯤꯡ ꯑꯁꯦ ꯈꯥꯡꯕ ꯉꯝꯖꯗꯕ꯫ ꯑꯗꯨꯅ ꯃꯔꯝ ꯑꯣꯏꯔꯒ, ꯍꯥꯏꯗꯤ, ꯃꯇꯥꯏꯗ ꯂꯩꯕꯁꯦ ꯆꯦꯟꯁꯤꯜꯂꯒ ꯃꯌꯥꯏꯗ ꯂꯩꯅꯅꯕ ꯍꯣꯠꯅꯔꯛꯄ ꯃꯇꯝꯁꯤꯗ ꯕ꯭ꯔꯤꯇꯤꯁ ꯑꯣꯊꯣꯔꯤꯇꯤꯅ ꯂꯥꯂꯣꯡ ꯑꯃ ꯁꯤꯜꯂꯛꯇꯅ ꯁꯦꯟꯇꯔꯗ ꯂꯩꯔꯤꯕ ꯃꯅꯤꯄꯨꯔꯤꯁꯤꯡꯁꯦ ꯄꯨꯊꯣꯛꯑꯒ ꯕꯥꯎꯟꯗꯔꯤ ꯉꯥꯛꯄ ꯑꯣꯏꯅ ꯑꯁꯥꯝꯒꯤ ꯅꯥꯀꯟ ꯅꯥꯀꯟꯁꯤꯗ ꯈꯨꯟꯗꯥꯍꯟꯈꯤꯕ, ꯃꯔꯨꯑꯣꯏꯅ ꯆꯤꯡꯒꯤ ꯂꯝꯗꯝꯁꯤꯗ꯫ ꯁꯤ ꯈꯨꯟꯗꯥꯈꯤꯕꯗꯒꯤ ꯆꯤꯡꯃꯤꯁꯤꯡꯁꯤꯅ ꯇꯝꯄꯥꯛꯇ ꯂꯥꯟꯗꯥꯔꯛꯄꯁꯤ ꯄꯨꯡꯇꯣꯛ ꯇꯣꯛꯈꯤ ꯍꯥꯏ꯫ ꯑꯗꯨ ꯕ꯭ꯔꯤꯇꯤꯁꯀꯤ ꯔꯦꯀꯣꯔꯗꯇꯗꯤ ꯃꯁꯤ ꯀꯝꯄ꯭ꯂꯤꯠꯂꯤ ꯁꯛꯁꯦꯁ ꯍꯥꯏꯅ ꯍꯥꯏ꯫ ꯁꯤ ꯋꯥꯐꯝꯁꯦ ꯑꯩꯅ ꯁꯨꯝ ꯉꯥꯡꯖꯕꯅꯤꯗ, ꯑꯗ ꯉꯁꯥꯏꯒꯤ ꯇꯥꯕ ꯍꯩꯇꯕ ꯍꯥꯏꯒꯗ꯭ꯔꯥ, ꯕꯦꯡꯒꯣꯂꯤꯗꯣ ꯈꯔ ꯁꯣꯟꯇꯛ ꯐꯨꯜꯂꯒ ꯉꯥꯡꯉꯤ ꯍꯥꯏꯗꯅ, ꯅꯤꯅꯤ ꯍꯨꯝꯅꯤ ꯃꯇꯨꯡꯗ ꯕꯦꯡꯒꯣꯂꯤ ꯃꯔꯤ ꯃꯉꯥ ꯑꯩꯒꯤ ꯌꯨꯝꯗ ꯂꯥꯛꯏ꯫ ꯌꯥꯝ ꯁꯥꯎꯅ ꯂꯥꯛꯏ꯫ ꯑꯩꯁꯤ ꯐꯨꯒꯗꯕꯒꯤ ꯃꯑꯣꯡ ꯑꯩ ꯑꯗꯨꯝ ꯈꯜꯂꯤ꯫ ꯑꯗꯣ ꯑꯩꯅ ꯂꯩꯖꯔꯤꯁꯤꯁꯨ ꯑꯩ ꯏꯇꯣꯝꯇꯅꯤ꯫ ꯁꯦꯒꯥꯏꯔꯕ ꯑꯁꯥꯝ ꯒꯣꯔꯃꯦꯟꯒꯤ ꯀ꯭ꯋꯥꯔꯇꯔ ꯑꯃꯗ, ꯃꯆꯥ ꯑꯃꯗ, ꯃꯩꯇꯩ ꯑꯃꯠꯇ ꯂꯩꯇꯦ꯫ ꯐꯨꯈꯤꯕꯗ ꯑꯩ ꯀꯩꯁꯨ ꯉꯝꯃꯔꯣꯏꯗꯕ ꯑꯗꯨꯒꯨꯝꯕ ꯃꯐꯝꯁꯨ ꯑꯣꯏ꯫ ꯑꯗ ꯃꯣꯏ ꯂꯥꯛꯑꯦ, ꯑꯗꯨ ꯑꯩꯉꯣꯟꯗ ꯍꯥꯏ, "ꯀꯔꯤꯒꯤꯅꯣ ꯅꯪꯅ ꯕꯦꯡꯒꯣꯂꯤꯁꯤꯡꯁꯦ ꯍꯨꯜꯂꯒ ꯉꯥꯡꯉꯤꯁꯦ?" ꯍꯥꯏꯅ ꯑꯩꯉꯣꯟꯗ ꯇꯛꯈꯠꯂꯛꯏ꯫ ꯑꯗꯨ ꯃꯣꯏ ꯋꯥꯗꯣ ꯍꯥꯟꯅ ꯇꯥꯔꯦ꯫ ꯑꯗ ꯑꯩꯅ ꯏꯪꯅ ꯍꯥꯏ, "ꯑꯩꯅ ꯉꯥꯡꯖꯕꯗꯨꯗ ꯇꯥꯕ ꯍꯩꯍꯧꯗ꯭ꯔꯒꯗꯤ ꯃꯗꯨꯃ ꯑꯁꯣꯏꯕꯗꯨꯗꯤ ꯑꯩꯒꯤ ꯅꯠꯇ꯭ꯔꯦ꯫ ꯑꯗꯨ ꯑꯩꯅ ꯊꯝꯖꯈꯤꯕꯗꯤ ꯕ꯭ꯔꯤꯇꯤꯁꯅ ꯊꯅꯝꯕ ꯑꯩꯈꯣꯏꯒꯤ ꯔꯣꯕꯔꯠꯀꯤ ꯔꯤꯄꯣꯔꯠ ꯃꯇꯨꯡ ꯏꯟꯅ, ꯄꯦꯝꯕꯔꯇꯟꯒꯤꯁꯨ ꯁꯥꯍꯦꯕ ꯑꯅꯤꯒꯤ ꯔꯤꯄꯣꯔꯠ ꯃꯇꯨꯡ ꯏꯟꯅ ꯑꯩꯅ ꯋꯥꯐꯝ ꯑꯗꯨ ꯄꯟꯖꯕꯅꯤ꯫ ꯄꯟꯖꯕꯒꯤ ꯃꯔꯝꯗꯤ ꯕꯦꯡꯒꯣꯂꯤꯁꯤꯡꯗꯨ ꯍꯨꯟꯕ ꯅꯠꯆꯗꯦ꯫ ꯕꯦꯡꯒꯣꯂꯤꯁꯤꯡꯗꯨꯕꯨ ꯉꯥꯛ ꯁꯦꯟꯅꯕ ꯍꯣꯠꯅꯕꯗ ꯃꯆꯤꯟꯉꯩꯗ, ꯃꯃꯥꯡꯉꯩꯗ ꯃꯅꯤꯄꯨꯔꯤꯁꯤꯡꯁꯤꯅ ꯌꯥꯝ ꯆꯥꯎꯕ ꯔꯣꯜ ꯑꯃ ꯂꯧꯈꯤ ꯍꯥꯏꯖꯕ ꯈꯛꯇꯅꯤ" ꯍꯥꯏꯅ ꯊꯝꯖꯕꯗꯨꯅꯤ꯫ ꯑꯗꯨ ꯃꯣꯏꯅ ꯍꯥꯏ, "ꯔꯦꯀꯣꯔꯠꯇꯨ ꯀꯗꯥꯏ ꯂꯩꯒꯦ?" ꯍꯥꯏ꯫ ꯔꯦꯀꯣꯔꯠꯁꯦ ꯑꯩꯅ ꯂꯥꯏꯔꯤꯛ ꯑꯣꯏꯅ ꯄꯨꯊꯣꯛꯑꯒ ꯄꯤ꯫ ꯄꯦꯖ ꯐꯥꯛꯇꯣꯛꯑꯒ ꯑꯩꯅ ꯌꯦꯡꯍꯜꯂꯦ꯫ ꯑꯗꯨ ꯃꯣꯏ ꯍꯔꯥꯎꯗꯦ꯫ ꯑꯗꯨꯕꯨ ꯋꯥꯔꯤꯗꯣ ꯉꯥꯏꯍꯥꯛ ꯁꯥꯔꯒ ꯇꯦꯟꯁꯤꯜꯂꯦ꯫ ꯂꯥꯏꯔꯤꯛꯇꯣ ꯃꯣꯏ ꯄꯨꯔꯒ ꯆꯠꯈꯤ ꯍꯥꯏ꯫ ꯆꯨꯝꯃꯤ, ꯑꯩꯅ ꯂꯥꯏꯔꯤꯛꯁꯦ ꯄꯨꯕꯤꯈꯣ ꯍꯥꯏ꯫ ꯑꯗꯨꯕꯨ ꯃꯣꯏ ꯆꯠꯀꯗꯧꯔꯦ꯫ ꯑꯩꯒꯤ ꯊꯣꯡꯖꯤꯟꯗꯣ ꯀꯥꯟꯊꯣꯛꯑꯦ꯫ ꯑꯗꯨ ꯑꯩꯁꯦ ꯅꯨꯡꯉꯥꯏꯔꯛꯇ꯭ꯔꯦ꯫ ꯑꯩꯅ ꯍꯥꯏ, ꯊꯣꯡꯖꯤꯟ ꯋꯥꯡꯃ ꯋꯥꯡꯃꯗꯒꯤ "ꯂꯥꯏꯔꯤꯛꯇꯨꯒꯤ ꯄꯩꯁꯥꯗꯤ ꯊꯝꯕꯤꯔꯝꯃꯨ" ꯍꯥꯏ꯫ ꯌꯥꯝꯅ ꯏꯀꯥꯏꯅ ꯇꯧꯐꯝ ꯈꯪꯗꯅ, ꯂꯥꯏꯔꯤꯛꯇꯨꯒꯤ ꯃꯃꯜ ꯁꯨꯞꯅꯒꯤ ꯂꯨꯄꯥ 70 ꯈꯛꯇꯅꯤ, ꯃꯃꯜ ꯌꯥꯎꯗꯦ, ꯃꯃꯥꯡꯉꯩ ꯂꯥꯏꯔꯤꯛꯅꯤ꯫ ꯑꯗꯨꯕꯨ ꯑꯩꯅ ꯂꯥꯏꯔꯤꯛꯇꯨꯒꯤ ꯃꯃꯜ ꯂꯨꯄꯥ 500ꯅꯤ ꯍꯥꯏ꯫ ꯂꯨꯄꯥ 500ꯁꯦ ꯂꯧꯍꯧꯔꯦ꯫ ꯑꯩꯕꯨ ꯐꯨꯒꯅꯤ ꯍꯥꯏꯅ ꯂꯥꯛꯏꯕ ꯃꯤꯁꯤꯡꯗꯨꯗ ꯑꯩꯅ ꯂꯥꯏꯔꯤꯛ ꯑꯃ ꯌꯣꯟꯕ ꯉꯝꯈꯤ ꯁꯤꯅꯤꯗ꯫ ꯑꯗꯣ ꯃꯈꯣꯏꯅ ꯉꯁꯥꯏꯒꯤ ꯆꯠꯈꯤꯕ ꯃꯇꯝꯗ ꯉꯁꯥꯏꯒꯤ ꯃꯃꯥꯏꯗꯣ ꯈꯔ ꯏꯀꯥꯏꯅ ꯆꯠꯈꯤ ꯁꯤꯅꯤ꯫ ꯑꯩꯕꯨꯗꯤ ꯋꯥꯔꯧꯕ ꯉꯝꯃꯝꯗꯦ꯫ ꯃꯇꯨꯡꯗꯁꯨ ꯑꯃꯨꯛ ꯍꯟꯅ ꯂꯥꯛꯈꯤꯗ꯭ꯔꯦ꯫ ꯑꯗꯨ ꯄꯟꯖꯅꯤꯡꯉꯤꯁꯤꯅ, ꯑꯩꯅ ꯉꯁꯤ ꯃꯍꯥꯔꯥꯅꯤ ꯀꯨꯃꯨꯗꯤꯅꯤꯁꯦ ꯏꯖꯔꯛꯄ ꯃꯇꯝꯁꯤꯗ ꯀꯔꯤꯒꯨꯝꯕ ꯃꯈꯜꯒꯤ ꯍꯥꯏꯁꯤꯟꯅꯕ, ꯀꯔꯤꯒꯨꯝꯕ ꯃꯈꯜꯒꯤ ꯁꯥꯖꯤꯟꯅꯕ ꯋꯥꯔꯤ ꯑꯃꯠꯇ ꯌꯥꯎꯖꯗꯦ ꯁꯤꯅꯤ꯫ ꯈꯨꯗꯤꯡꯃꯛ ꯑꯣꯖꯥꯁꯤꯡꯅ ꯇꯝꯕꯤꯔꯛꯄ, ꯇꯥꯛꯄꯤꯔꯛꯄ, ꯑꯗꯨꯒ ꯑꯔꯤꯕ ꯄꯨꯌꯥ ꯄꯨꯔꯥꯟꯁꯤꯡꯗꯒꯤ ꯐꯪꯖꯕ ꯂꯤꯈꯨꯟꯁꯤꯡ ꯑꯗꯣ ꯈꯣꯝꯒꯠꯆꯔꯒ ꯑꯩꯅ ꯂꯦꯡꯁꯤꯟꯖꯕ ꯈꯛꯇꯅꯤ꯫ ꯑꯗꯨꯒ ꯂꯥꯏꯔꯤꯛ ꯑꯁꯤꯒꯤ ꯀ꯭ꯔꯦꯗꯤꯠꯇꯤ ꯑꯩꯉꯣꯟꯗ ꯇꯝꯕꯤꯔꯛꯄ ꯑꯍꯜ ꯂꯃꯟ ꯑꯣꯖꯥ ꯒꯨꯔꯨꯁꯤꯡ ꯃꯌꯥꯝꯁꯤꯡ ꯑꯗꯨꯒ ꯂꯥꯏꯔꯤꯛꯁꯤꯡꯁꯤꯗ ꯑꯩ ꯄꯤꯖꯒꯦ꯫ ꯑꯩꯒꯤꯗꯤ ꯁꯨꯝ ꯍꯨꯃꯥꯡ ꯇꯥꯖꯕ ꯈꯛꯇꯅꯤ꯫ ꯂꯥꯏꯔꯤꯛꯁꯤꯗ ꯃꯌꯥꯝꯅ ꯄꯥꯕꯤꯔꯒ ꯁꯨꯝ ꯎꯕꯤꯅꯤ, ꯗꯥꯏꯂꯣꯛ ꯌꯥꯎꯔꯤ꯫ ꯃꯍꯥꯔꯥꯅꯤ ꯀꯨꯃꯨꯗꯤꯅꯤꯅ ꯁꯤꯕꯨ ꯍꯥꯏꯔꯝꯒꯗ꯭ꯔꯥ ꯀꯥ ꯍꯥꯏꯅ ꯍꯦꯛ ꯐꯥꯎꯕꯒꯨꯝꯕ꯫ ꯑꯗꯨ ꯁꯤꯒꯨꯝꯕ ꯗꯥꯏꯂꯣꯛꯁꯤꯡꯁꯤ ꯑꯩꯈꯣꯏꯒꯤ ꯑꯔꯤꯕ ꯄꯨꯌꯥ, ꯈꯨꯗꯝ ꯑꯣꯏꯅ ꯍꯥꯏꯔꯕꯗ ꯒꯝꯚꯤꯔ ꯁꯤꯡ ꯅꯣꯉꯥꯕꯒꯨꯝꯕ, ꯑꯗꯩ ꯈꯝꯅꯨꯡ ꯏꯉꯥ ꯂꯩꯁꯥꯕꯒꯨꯝꯕ, ꯁꯤꯒꯨꯝꯕ ꯂꯥꯏꯔꯤꯛ ꯈꯔꯗ ꯗꯥꯏꯂꯣꯛ ꯌꯥꯎꯏ꯫ ꯁꯤꯒꯤ ꯗꯥꯏꯂꯣꯛꯁꯤꯗꯤ ꯑꯩ ꯁꯠꯇꯣꯛ ꯆꯤꯡꯊꯣꯛꯆꯔꯒ ꯑꯩꯅ ꯁꯨꯝ ꯍꯥꯞꯆꯤꯟꯖꯕꯅꯤ꯫ ꯑꯗꯣ ꯑꯃꯨꯛꯀꯁꯨ ꯍꯥꯏꯖꯅꯤꯡꯉꯤꯁꯤꯅ, ꯁꯤꯒꯤ ꯂꯥꯏꯔꯤꯛꯁꯦ ꯁꯥꯒꯠꯆꯕ ꯃꯇꯝꯗ ꯑꯩꯒꯤ ꯀꯜꯄꯅꯥ ꯀꯜꯂꯨ ꯃꯈꯜꯒꯤ ꯑꯃꯠꯇ ꯌꯥꯎꯖꯗꯦ ꯁꯤꯅꯤ꯫ ꯃꯊꯪ ꯑꯩ ꯑꯃꯈꯛꯇꯪ ꯍꯥꯏꯔꯒ ꯃꯌꯥꯝꯁꯤ ꯌꯥꯝ ꯁꯨꯝ ꯃꯇꯝꯁꯤ ꯃꯥꯡꯍꯟꯖꯅꯤꯡꯗꯕꯗ ꯑꯃꯈꯛꯇꯪ ꯑꯩ ꯄꯟꯖꯔꯝꯒꯦ꯫ ꯂꯣꯡꯒꯣꯔ ꯍꯥꯏꯗꯅ ꯁꯤꯜꯆꯔꯗ ꯂꯝ ꯑꯃ ꯂꯩ꯫ ꯁꯤꯃ ꯇꯥꯕꯤꯔꯕ? ꯂꯣꯡꯒꯣꯔꯁꯦ ꯑꯩꯈꯣꯏꯒꯤ ꯔꯪ ꯇꯩꯕ ꯌꯨꯝꯁꯦ ꯔꯪꯘꯔꯗꯒꯤ ꯂꯣꯡꯒꯣꯔ ꯂꯥꯛꯄꯅꯤ꯫ ꯑꯗꯨꯕꯨ ꯍꯥꯟꯅꯒꯤ ꯔꯪꯘꯔꯗ ꯃꯥꯡꯈꯤꯕꯗꯒꯤ ꯂꯣꯡꯒꯣꯔ ꯍꯥꯏꯔꯒ ꯈꯪꯅꯩ꯫ ꯑꯗꯨ ꯁꯤꯗ ꯃꯩꯇꯩꯁꯤꯡ ꯇꯥꯕ, ꯊꯪꯅꯕꯗꯅ ꯕꯤꯁꯅꯨꯄ꯭ꯔꯤꯌꯥ ꯇꯥꯏ꯫ ꯑꯗꯨꯒ ꯑꯩꯅ ꯑꯃꯨꯛ ꯁꯤ ꯄꯜꯂꯛꯀꯗꯧꯔꯤꯁꯤꯅ ꯉꯁꯥꯏꯒꯤ ꯃꯅꯤꯄꯨꯔ ꯂꯦꯚꯤ ꯁꯦꯝꯃꯒ ꯒꯝꯚꯤꯔ ꯁꯤꯡꯍꯒ ꯅꯒ ꯁꯤꯡꯍꯒ ꯃꯅꯤꯄꯨꯔꯗ ꯈꯣꯡꯁꯥꯟꯈ꯭ꯔꯕ ꯃꯇꯨꯡꯁꯤꯗ ꯌꯥꯝ ꯅꯨꯡꯁꯤꯅꯤꯡꯉꯥꯏ ꯑꯣꯏꯕ ꯊꯧꯗꯣꯛ ꯑꯃꯅ ꯃꯨꯁꯂꯤꯝ ꯅꯨꯄꯤ ꯃꯁꯛ ꯐꯖꯕꯤ ꯆꯅꯨꯔꯥ ꯑꯃꯒꯤ ꯄꯤꯕꯨꯛꯅꯨꯡꯗ ꯅꯔꯁꯤꯡꯍ ꯃꯍꯥꯔꯥꯖꯀꯤ ꯏ ꯇꯥꯔꯒ ꯂꯩꯍꯧꯔꯤ ꯁꯤꯅꯤ꯫ ꯑꯗꯨꯕꯨ ꯅꯔꯁꯤꯡꯍ ꯃꯍꯥꯔꯥꯖ ꯑꯃꯨꯛ ꯍꯜꯂꯛꯈꯤꯗ꯭ꯔꯦ꯫ ꯑꯗꯨꯕꯨ ꯃꯥꯡꯕ ꯌꯥꯗꯕꯅꯤꯅ ꯅꯨꯄꯤꯗꯨꯒꯤ ꯄꯤꯕꯨꯛꯅꯨꯡꯗꯒꯤ ꯃꯆꯥ ꯑꯅꯤ ꯐꯥꯏꯕꯣꯛ ꯄꯣꯛꯏ ꯍꯥꯏ꯫ ꯁꯤꯒꯤ ꯃꯆꯥ ꯑꯅꯤꯁꯤꯅ ꯆꯥꯎꯔꯒ ꯑꯩꯒꯤ ꯏꯄꯥꯗꯤ ꯃꯩꯇꯩ ꯅꯤꯡꯊꯧꯅꯤ, ꯏꯄꯥ ꯃꯩꯇꯩ ꯅꯤꯡꯊꯧ ꯂꯥꯛꯈꯤꯅꯤ, ꯏꯄꯥ ꯂꯥꯛꯑꯒ ꯂꯩꯅꯅꯕ ꯍꯥꯏꯗꯅ ꯌꯨꯝ ꯐꯖꯕ ꯑꯃ ꯁꯥꯕ ꯌꯥꯅꯤ꯫ ꯃꯃꯥꯏ ꯅꯣꯡꯄꯣꯛ ꯑꯣꯜꯂꯒ ꯔꯪꯅ ꯇꯩꯔꯒ꯫ ꯁꯤꯒꯤ ꯌꯨꯝꯁꯤ ꯌꯥꯝ ꯐꯖꯕ ꯑꯃ ꯔꯪ ꯇꯩꯔꯒ ꯁꯥꯔꯒ ꯃꯃꯥꯡꯉꯩꯗ ꯂꯩꯔꯝꯃꯤ ꯍꯥꯏꯕꯗꯒꯤ ꯁꯤꯒꯤ ꯖꯒꯥꯗꯨꯒꯤ ꯃꯃꯤꯡꯁꯦ ꯔꯪꯘꯔ ꯍꯥꯏꯅ ꯀꯧꯕꯗꯒꯤ ꯂꯣꯡꯒꯣꯔ ꯍꯥꯏꯅ ꯑꯩꯈꯣꯏꯅ ꯍꯧꯖꯤꯛ ꯈꯪꯅꯔꯛꯄ꯫ ꯑꯁꯤꯅ ꯑꯩꯈꯣꯏ ꯁꯣꯝꯒꯤ ꯋꯥꯔꯤ ꯑꯣꯏꯔꯦ꯫ ꯑꯗꯣ ꯑꯩꯅ ꯑꯃꯨꯛ ꯁꯤꯗ ꯑꯃꯨꯛ ꯑꯩꯅ ꯑꯃꯨꯛ ꯇꯣꯛꯁꯤꯟꯖꯅꯤꯡꯉꯤꯁꯤꯗ, ꯑꯩꯅ ꯁꯤꯒꯤ ꯂꯥꯏꯔꯤꯛꯁꯦ, ꯁꯤꯒꯤ ꯋꯥꯔꯤꯁꯤ ꯂꯥꯟꯕ꯭ꯔꯥ ꯆꯨꯝꯕ꯭ꯔꯥ ꯍꯥꯏꯅ ꯑꯩꯅ ꯍꯥꯟꯅꯗꯒꯤ ꯇꯥꯖꯔꯒꯁꯨ, ꯀꯅꯥꯒꯨꯝꯕꯅ ꯂꯤꯕꯤꯔꯒꯗꯤ ꯆꯨꯝꯃꯦ ꯍꯥꯏꯅ ꯂꯧꯖꯒꯗꯕꯗꯣ ꯈꯣꯡꯒꯨꯜ ꯂꯤꯕ ꯂꯥꯛꯆꯕ꯫ ꯃꯩꯇꯩꯁꯤꯡꯗꯨꯗꯒꯤ ꯈꯣꯡꯒꯨꯜꯁꯦ ꯐꯪꯉꯛꯇ꯭ꯔꯕꯗ ꯃꯅꯥꯛꯇ ꯂꯩꯔꯤꯕ ꯕꯤꯁꯅꯨꯄ꯭ꯔꯤꯌꯥ ꯈꯨꯟ ꯑꯃ ꯂꯩ, ꯑꯗꯨꯗ ꯑꯩꯅ ꯆꯪꯕꯅꯤ꯫ ꯑꯗꯨꯕꯨ ꯍꯧꯖꯤꯛꯁꯨ ꯕꯤꯁꯅꯨꯄ꯭ꯔꯤꯌꯥꯒ ꯃꯩꯇꯩꯒ ꯀꯁꯥꯔꯗ ꯀꯣꯡꯈꯥꯏ ꯆꯥꯅꯔꯒ ꯂꯩ꯫ ꯑꯅꯤꯁꯦ ꯀꯧꯅꯗꯦ, ꯉꯥꯡꯅꯗꯦ, ꯊꯩꯅꯔꯒꯁꯨ ꯌꯦꯡꯅꯗꯦ꯫ ꯑꯗ ꯌꯥꯝ ꯀꯩꯅꯣꯝꯗ ꯂꯩ ꯃꯑꯣꯡꯁꯦ꯫ ꯑꯗꯨ ꯌꯦꯡꯕꯗꯗꯤ ꯌꯥꯝ ꯅꯨꯡꯉꯥꯏꯖꯗꯦ꯫ ꯁꯤꯅ ꯑꯩ ꯃꯈꯥꯗ ꯂꯥꯛꯆꯔꯒꯦ꯫ ꯕꯤꯁꯅꯨꯄ꯭ꯔꯤꯌꯥꯒꯤ ꯌꯨꯝꯁꯦ ꯑꯩꯅ ꯆꯪꯕ ꯃꯇꯝꯗ ꯑꯩꯁꯦ ꯐꯝꯃꯨ ꯍꯥꯏꯗꯦ꯫ ꯑꯩꯅ ꯑꯩ ꯁꯛ ꯇꯥꯛꯆꯩ, ꯑꯩꯁꯦ ꯃꯩꯇꯩꯅꯤ ꯍꯥꯏꯗꯅ ꯑꯍꯜ ꯑꯃ ꯁꯝꯕꯜ ꯈꯥꯔꯒ ꯂꯩ꯫ ꯑꯩꯅ ꯋꯥꯔꯤ ꯍꯧꯖꯩ, ꯍꯧꯗꯣꯛꯆꯩ꯫ ꯑꯗꯨꯕꯨ ꯃꯥꯏ ꯃꯥꯡꯒꯣꯟꯗ ꯐꯥꯟ ꯑꯃ ꯂꯩ, ꯐꯝꯃꯨ ꯍꯥꯏꯗꯦ꯫ ꯑꯗꯨꯕꯨ ꯇꯞ ꯇꯞꯅ ꯑꯩ ꯌꯥꯝ ꯅꯨꯡꯁꯤꯅ ꯋꯥꯔꯤꯗꯣ ꯍꯧꯗꯣꯛꯆꯩ꯫ ꯑꯗꯨꯕꯨ ꯑꯀꯣꯟꯕꯗꯗꯤ ꯃꯥ ꯈꯔ ꯅꯨꯡꯁꯤꯔꯨꯔ ꯃꯥꯜꯂꯦ, ꯐꯝꯁꯤ ꯍꯥꯏ꯫ ꯑꯗꯣ ꯃꯥꯡꯒꯣꯟꯗ ꯐꯝꯃꯦ꯫ ꯕꯤꯁꯅꯨꯄ꯭ꯔꯤꯌꯥ ꯑꯅꯤ ꯂꯥꯛ, ꯑꯍꯨꯝ ꯂꯥꯛ, ꯃꯔꯤ ꯃꯉꯥ ꯁꯨꯔꯦ, ꯋꯥꯔꯤ ꯁꯥꯔꯦ꯫ ꯈꯔ ꯁꯨꯝ ꯅꯨꯡꯉꯥꯏꯔꯨꯔ ꯃꯥꯜꯂꯦ, ꯆꯥ ꯄꯨꯊꯣꯔꯛꯏ꯫ ꯑꯗꯩ ꯑꯩꯅ ꯃꯣꯏꯒꯤ ꯋꯥꯔꯤꯁꯤ ꯑꯃꯨꯛ ꯁꯥꯏ꯫ ꯈꯔ ꯃꯣꯏ ꯍꯧꯔꯛꯐꯝ ꯋꯥꯔꯤꯁꯤ ꯌꯥꯝ ꯅꯨꯡꯁꯤꯅ ꯁꯥꯏ, ꯃꯩꯇꯩꯒ ꯃꯣꯏꯒ ꯂꯩꯅꯔꯝꯕ ꯋꯥꯔꯤꯁꯤ꯫ ꯑꯗꯨ ꯍꯦꯟꯅ ꯅꯨꯡꯉꯥꯏꯔ ꯃꯥꯜꯂꯦ꯫ ꯑꯀꯣꯟꯕꯗꯤ ꯆꯥꯛ ꯆꯥꯔꯒ ꯍꯟꯕ ꯃꯥꯜꯂꯦ꯫ ꯑꯩꯁꯦ ꯑꯍꯥꯟꯕꯗ ꯐꯝꯃꯨ ꯐꯥꯎꯕ ꯍꯥꯏꯗꯕ ꯃꯩꯇꯩꯅꯤ ꯍꯥꯏꯕꯗꯒꯤ ꯋꯥꯔꯧꯅ ꯂꯩꯔꯝꯕ, ꯑꯗꯨꯕꯨ ꯑꯩꯅ ꯌꯦꯛꯅꯕ ꯌꯨꯝꯗꯨꯗ ꯑꯩꯅ ꯐꯝꯃꯨꯔꯕ ꯃꯤꯀꯨꯞꯇꯨꯗꯒꯤ ꯑꯩꯅ ꯃꯣꯇꯣꯔ ꯁꯥꯏꯀꯜ ꯑꯃꯟꯕ ꯑꯃ ꯊꯧꯔꯒ ꯌꯨꯝꯗ ꯍꯜꯂꯛꯄ ꯃꯇꯝꯗ ꯌꯥꯝ ꯅꯨꯡꯁꯤꯈꯤ, ꯂꯝꯕꯤꯗ ꯄꯨꯛꯅꯤꯡ ꯅꯨꯡꯁꯤꯔꯛꯈꯤꯕ ꯍꯥꯏꯇꯥꯔꯦ꯫ ꯑꯩꯈꯣꯏꯁꯦ ꯉꯁꯤꯁꯨ ꯌꯦꯛꯅꯕꯒ ꯐꯝꯃꯤꯟꯅꯕ ꯍꯩꯇ꯭ꯔꯤꯁꯤ, ꯐꯝꯃꯤꯟꯅꯔꯒꯗꯤ ꯅꯨꯡꯁꯤꯕꯁꯦ ꯂꯥꯛꯏꯁꯤ꯫ ꯑꯗꯣ ꯂꯥꯛꯆꯅꯤꯡꯉꯤꯁꯤꯅ ꯕꯤꯁꯅꯨꯄ꯭ꯔꯤꯌꯥꯒ ꯃꯩꯇꯩꯒꯁꯤ ꯑꯩꯈꯣꯏꯅ ꯍꯤꯁꯇ꯭ꯔꯤꯗ ꯂꯥꯟꯅ ꯆꯠꯈꯤꯕ ꯈꯔ ꯌꯥꯎꯏ꯫ ꯃꯌꯦꯛꯇꯗꯤ ꯕꯤꯁꯅꯨꯄ꯭ꯔꯤꯌꯥ ꯅꯤꯄꯥ ꯑꯃꯒ ꯃꯩꯇꯩ ꯂꯩꯁꯥꯕꯤ ꯑꯃꯒ ꯂꯩꯅꯔꯝꯕ ꯃꯔꯤꯅ ꯃꯔꯝ ꯑꯣꯏꯔꯒ ꯑꯩꯈꯣꯏꯒꯤ ꯃꯍꯥꯁꯚꯥꯒꯤ ꯃꯃꯥꯡꯁꯤꯗ ꯑꯩꯈꯣꯏꯒꯤ ꯕꯤꯁꯅꯨꯄ꯭ꯔꯤꯌꯥ ꯅꯤꯄꯥ ꯑꯃ ꯁꯤꯔꯤ, ꯕꯣꯔꯥ ꯇꯨꯔꯦꯟ ꯇꯣꯔꯕꯥꯟꯗ꯫ ꯁꯤꯒꯤ ꯋꯥꯊꯣꯛꯁꯤꯅ ꯃꯔꯝ ꯑꯣꯏꯔꯒ ꯃꯤꯑꯣꯏ ꯃꯔꯤ ꯃꯉꯥ ꯅꯥꯀꯟ ꯅꯥꯀꯟ ꯑꯅꯤꯁꯦ ꯋꯥꯔꯧꯅꯕꯗꯒꯤ ꯇꯞ ꯇꯞꯅ ꯁꯟꯗꯣꯔꯛꯈꯤꯗꯨꯅ ꯂꯤꯗꯥꯔ ꯈꯔꯒꯤ ꯃꯈꯨꯠꯇ ꯇꯥꯈꯤꯕꯗꯒꯤ ꯑꯅꯤꯒꯤ ꯐꯦꯛꯁꯟꯁꯦ ꯂꯥꯛꯈꯤꯕꯅꯤ ꯁꯤ꯫ ꯑꯗꯣ ꯃꯍꯥꯁꯚꯥꯒꯤ ꯃꯤꯐꯝꯗ ꯐꯥꯎꯕ ꯑꯅꯤꯁꯦ ꯋꯥꯔꯧꯅꯩ ꯕꯥꯔꯇꯣꯟꯗ ꯁꯤꯒꯤ ꯋꯥꯔꯤꯗ ꯇꯣꯈꯥꯏꯒꯦ꯫ ꯑꯗꯨꯕꯨ ꯉꯁꯤꯗꯤ ꯑꯩꯈꯣꯏꯒꯤ ꯏꯒꯤ ꯃꯔꯤ ꯃꯅꯤꯄꯨꯔꯗ ꯂꯩꯃꯤꯟꯅꯔꯤꯕ ꯃꯩꯇꯩ ꯄꯥꯉꯜ ꯏꯆꯤꯜ ꯏꯅꯥꯎꯁꯤꯡ ꯍꯥꯏꯖꯕ ꯇꯥꯔꯦ, ꯑꯁꯤꯒ ꯑꯩꯈꯣꯏꯒꯤ ꯕꯤꯁꯅꯨꯄ꯭ꯔꯤꯌꯥꯒ ꯑꯅꯤꯒꯤ ꯂꯩꯅꯔꯤꯕ ꯃꯔꯤꯁꯦ ꯍꯦꯟꯅ ꯅꯛꯁꯤꯟꯅꯕ ꯃꯔꯤꯗꯤ ꯕꯤꯁꯅꯨꯄ꯭ꯔꯤꯌꯥꯅ ꯑꯃꯨꯛ ꯍꯦꯜꯂꯤ ꯁꯤꯅꯤ꯫ ꯑꯩꯈꯣꯏꯒꯤ ꯏꯒꯤ ꯅꯛꯅꯕ ꯕꯤꯁꯅꯨꯄ꯭ꯔꯤꯌꯥꯒꯤ ꯂꯩꯅꯕ ꯃꯔꯤꯁꯦ ꯑꯩꯈꯣꯏꯒꯤ ꯂꯝꯗꯝꯗꯨꯗ ꯈꯤꯇꯪ ꯈꯪꯕ ꯈꯔ ꯋꯥꯠꯄ ꯍꯥꯏꯕ ꯇꯥꯔꯦ꯫ ꯑꯗꯨ ꯃꯇꯝꯗꯨꯗꯗꯤ ꯅꯣꯏ ꯃꯩꯇꯩ ꯑꯣꯏꯕ ꯌꯥꯔꯕ ꯀꯦꯁ ꯇꯧꯈꯤꯕ ꯂꯩ 1999ꯗ꯫ ꯁꯤꯃ ꯂꯩꯔꯦ꯫ ꯑꯗꯣ ꯑꯩꯅ ꯑꯃꯨꯛ ꯍꯥꯏꯖꯅꯤꯡꯉꯤꯁꯤꯅ ꯃꯍꯥꯁꯚꯥꯒꯤ ꯃꯤꯐꯝ ꯍꯟꯗꯛꯇ ꯆꯥꯎꯅ ꯇꯧꯈꯤ ꯍꯥꯏꯔꯤꯕ ꯃꯤꯐꯝꯁꯤꯗ ꯃꯈꯣꯏꯅ ꯈꯟꯅꯩ꯫ ꯕꯤꯁꯅꯨꯄ꯭ꯔꯤꯌꯥ ꯑꯩꯈꯣꯏꯅ ꯑꯩꯈꯣꯏꯒꯤ ꯃꯤꯡꯁꯤꯗ ꯃꯅꯤꯄꯨꯔꯤ ꯇꯞꯄꯁꯤ ꯃꯩꯇꯩꯁꯤꯡꯅ ꯃꯇꯝ ꯁꯥꯡꯅꯗꯒꯤ ꯋꯥꯔꯧꯔꯒ ꯂꯥꯛꯑꯦ, ꯑꯩꯈꯣꯏ ꯇꯣꯛꯂꯔꯣꯏꯁꯤꯔꯥ ꯈꯟꯅꯩ꯫ ꯑꯃꯒ ꯈꯟꯅꯩ꯫ ꯕꯤꯁꯅꯨꯄ꯭ꯔꯤꯌꯥ ꯏꯆꯟ ꯏꯆꯦ ꯃꯌꯥꯝꯁꯤꯡꯁꯤꯅ ꯁꯦꯠꯂꯤꯕ ꯃꯩꯇꯩꯅ ꯁꯥꯕ ꯐꯤꯔꯣꯜ ꯃꯌꯥꯝꯁꯤꯡꯁꯦ ꯑꯩꯈꯣꯏ ꯃꯇꯝ ꯀꯌꯥꯒꯤ ꯃꯃꯥꯡꯗꯒꯤ ꯁꯦꯠꯂꯒ ꯂꯥꯛꯏ꯫ ꯑꯩꯈꯣꯏ ꯍꯧꯖꯤꯛ ꯃꯁꯤ ꯇꯣꯛꯊꯣꯛꯑꯒ ꯁꯥꯔꯤ ꯁꯦꯠꯂꯁꯤꯔꯥ? ꯁꯨꯃꯥꯏꯅ ꯈꯟꯅꯩ꯫ ꯁꯤꯒꯤ ꯈꯟꯅꯕꯁꯦ ꯌꯥꯝ ꯅꯨꯡꯁꯤ ꯁꯤꯅꯤꯗ꯫ ꯉꯁꯤ ꯕꯤꯁꯅꯨꯄ꯭ꯔꯤꯌꯥꯅ ꯊꯧꯗꯣꯛ ꯑꯃ ꯊꯣꯛꯄ ꯃꯇꯝꯗ, ꯉꯁꯤ ꯅꯠꯇꯕ ꯃꯃꯥꯡꯉꯩꯗ ꯑꯩꯈꯣꯏꯒꯤ ꯌꯨꯝꯗ ꯂꯥꯏ ꯄꯨꯖꯥ ꯂꯥꯛꯄ ꯃꯇꯝꯗ ꯕꯤꯁꯅꯨꯄ꯭ꯔꯤꯌꯥ ꯅꯤꯉꯣꯜꯁꯤꯡꯁꯤꯅ ꯏꯍꯥꯟ ꯍꯥꯟꯅ ꯁꯤꯗꯥ ꯊꯤꯜꯂꯛꯏ꯫ ꯃꯩꯇꯩꯒꯤ ꯊꯕꯛ ꯑꯃ ꯇꯧꯕ ꯃꯇꯝꯗ ꯇꯦꯡꯕꯥꯡꯉꯩ ꯌꯥꯎꯔꯤ꯫ ꯑꯗꯩ ꯃꯩꯇꯩꯒꯤ ꯁꯣꯔꯥꯠ ꯑꯃ ꯁꯣꯟꯕ ꯃꯇꯝꯗ ꯃꯈꯣꯏ ꯕꯥꯔꯇꯣꯟ ꯇꯧꯔꯒ ꯂꯥꯛꯏ꯫ ꯑꯗꯣ ꯑꯌꯥꯝꯕꯅ ꯕꯤꯁꯅꯨꯄ꯭ꯔꯤꯌꯥꯁꯤꯡꯁꯦ ꯃꯩꯇꯩ ꯀꯜꯆꯔꯗ ꯇꯥꯟꯖꯔꯝꯃꯤ꯫ ꯁꯣꯔꯥꯠ ꯑꯃ ꯁꯣꯟꯕꯗ ꯃꯩꯇꯩꯒꯤ ꯄꯂꯥꯔꯣꯏꯁꯤꯡꯅ ꯆꯠꯂꯒ, ꯄꯨꯡꯂꯦꯟꯕꯁꯤꯡꯁꯤꯅ ꯆꯠꯂꯒ ꯁꯣꯔꯥꯠ ꯁꯣꯟꯕꯤꯔꯨꯕ, ꯑꯉꯥꯡ ꯑꯃ ꯄꯣꯛꯑꯒ ꯋꯥꯔꯤ ꯂꯤꯕꯁꯤꯁꯨ ꯃꯩꯇꯩꯅ ꯆꯠꯂꯒ ꯋꯥꯔꯤ ꯂꯤꯕꯤꯔꯨꯕ, ꯌꯨꯝ ꯁꯦꯡꯕ, ꯀꯩꯃꯥꯡ ꯄꯨꯝꯅꯃꯛꯁꯤ ꯃꯩꯇꯩꯅ ꯇꯧꯕꯤꯔꯝꯃꯦꯕꯀꯣ꯫ ꯌꯥꯝ ꯅꯨꯡꯁꯤꯅ ꯂꯩꯃꯤꯟꯅꯔꯝꯃꯤ꯫ ꯑꯗꯣ ꯃꯁꯤꯁꯦ ꯀꯦꯁ ꯇꯧꯔꯕ ꯃꯇꯨꯡꯗꯒꯤꯗꯤ ꯄꯨꯡꯂꯦꯞ ꯂꯦꯞꯈꯤꯅ ꯍꯧꯖꯤꯛꯇꯤ ꯂꯦꯞꯅꯕꯗꯧꯅ ꯂꯩꯈ꯭ꯔꯤꯁꯤꯅꯤ꯫ ꯃꯅꯤꯄꯨꯔꯗꯁꯨ ꯉꯁꯥꯏꯒꯤ ꯇꯣꯉꯥꯟ ꯇꯣꯉꯥꯟꯕ ꯀꯥꯡꯂꯨꯞꯁꯤꯡ ꯆꯥꯛꯀꯧꯕ ꯃꯇꯝꯗ ꯀꯁꯥꯔꯗꯒꯤ ꯕꯤꯁꯅꯨꯄ꯭ꯔꯤꯌꯥꯁꯤꯡ ꯌꯥꯎꯔꯤ꯫ ꯑꯗ ꯀꯁꯥꯔꯗ ꯂꯩꯕ ꯃꯩꯇꯩ ꯈꯔꯅ ꯋꯥꯔꯧꯔꯤ, ꯃꯅꯤꯄꯨꯔꯅ ꯀꯁꯥꯔꯗ ꯂꯩꯕ ꯃꯤꯁꯤꯡꯁꯤ ꯏꯊꯤꯛꯁ ꯈꯪꯗꯅ ꯕꯤꯁꯅꯨꯄ꯭ꯔꯤꯌꯥꯒ ꯈꯨꯠꯁꯝꯅꯔꯤꯁꯦ ꯀꯔꯤꯒꯤꯅꯣ ꯍꯥꯏꯕ ꯑꯃꯒ, ꯑꯗꯩ ꯑꯀꯣꯟꯕꯗ ꯃꯅꯤꯄꯨꯔꯗ ꯂꯩꯔꯤꯕ ꯑꯩꯈꯣꯏꯒꯤ ꯁꯝꯅ ꯍꯥꯏꯔꯕ ꯑꯣꯖꯥꯁꯤꯡꯅ ꯀꯁꯥꯔꯗ ꯂꯥꯛꯑꯒ ꯕꯤꯁꯅꯨꯄ꯭ꯔꯤꯌꯥꯁꯤꯡ ꯎꯅꯕ ꯃꯇꯝꯗ ꯀꯁꯥꯔꯗ ꯂꯩꯔꯤꯕ ꯃꯤꯑꯣꯏ ꯈꯔꯅ ꯋꯥꯔꯧꯏ, ꯀꯁꯥꯔꯗ ꯂꯩꯔꯤꯕ ꯑꯩꯈꯣꯏ ꯃꯌꯥꯝꯁꯦ ꯀꯥꯜꯂꯒ ꯃꯣꯏꯅ ꯕꯤꯁꯅꯨꯄ꯭ꯔꯤꯌꯥꯒ ꯋꯥꯔꯤ ꯁꯥꯒꯗꯧꯁꯦ ꯀꯔꯤꯒꯤꯅꯣ ꯍꯥꯏꯗꯅ꯫ ꯈꯤꯇꯪꯗꯤ ꯅꯨꯡꯉꯥꯏꯖꯗꯦ ꯁꯤꯅꯦꯗ, ꯑꯩꯅ ꯑꯃꯨꯛ ꯄꯥꯎꯗꯝꯖꯗꯦ ꯁꯤꯅꯦ, ꯏꯆꯤꯜ ꯏꯅꯥꯎ ꯉꯥꯛꯇꯅꯤ ꯁꯤꯅꯦ꯫ ꯑꯗꯨꯕꯨ ꯑꯩꯅ ꯍꯧꯗꯣꯛꯆꯩ, ꯕꯤꯁꯅꯨꯄ꯭ꯔꯤꯌꯥꯁꯤ ꯏꯒꯤ ꯃꯔꯤ ꯂꯩꯅꯅ ꯑꯃꯠꯇ ꯑꯣꯏꯅ ꯄꯨꯟꯃꯤꯟꯅꯕ ꯑꯝꯕ꯭ꯔꯦꯂꯥ ꯃꯈꯥꯗ ꯂꯩꯒꯗꯕꯅꯤ꯫ ꯃꯁꯤ ꯃꯈꯣꯏꯅ ꯂꯩꯔꯤꯁꯤꯁꯨ ꯇꯣꯉꯥꯟꯕ ꯁꯛꯇꯤꯒꯨꯝꯕ ꯅꯠꯇꯦ, ꯑꯩꯈꯣꯏꯗ ꯄꯨꯟꯁꯤꯜꯂꯒ ꯍꯦꯟꯅ ꯁꯛꯇꯤꯁꯦ ꯂꯩꯒꯗꯕꯅꯤ ꯍꯥꯏ꯫ ꯑꯩꯅ ꯌꯥꯝ ꯀꯟꯅ ꯆꯦꯟ ꯆꯣꯡꯗꯦ꯫ ꯑꯗꯨꯕꯨ ꯑꯩꯒꯤ ꯍꯦꯛ ꯏꯌꯥꯝꯕ ꯑꯣꯏꯕꯤꯔꯤꯕ ꯃꯅꯤꯄꯨꯔ ꯁꯥꯍꯤꯇ꯭ꯌ ꯄꯔꯤꯁꯠꯀꯤ ꯄ꯭ꯔꯁꯤꯗꯦꯟꯁꯤ ꯃꯤꯐꯝꯗ ꯑꯩꯒ ꯌꯥꯝ ꯇꯣꯏꯅ ꯈꯟꯅꯩ꯫ ꯁꯤꯒꯤ ꯃꯔꯝꯁꯤ, ꯁꯤꯒꯤ ꯃꯔꯝ ꯑꯩꯅ ꯄꯨꯊꯣꯛꯄꯗ ꯃꯥ ꯍꯦꯛꯇ ꯈꯟꯅꯕ꯫ ꯑꯗꯨꯕꯨ ꯏꯌꯥꯝꯕꯅꯤꯅ ꯃꯥꯅ ꯉꯥꯡꯕꯗꯣ ꯑꯩ ꯍꯦꯛꯇ ꯌꯥꯏ꯫ ꯑꯗꯣ ꯃꯥꯅ ꯌꯥꯗꯕꯗꯨꯁꯨ ꯑꯩ ꯁꯥꯎꯗꯦ꯫ ꯃꯥꯗꯤ ꯀꯦꯁ ꯇꯧꯔꯨꯕꯗ ꯃꯥꯡ ꯊꯥꯅ ꯆꯣꯡꯊꯣꯛꯄ ꯅꯤꯄꯥ ꯑꯃ ꯑꯣꯏꯈꯤꯕ꯫ ꯃꯥꯅ ꯍꯥꯏ, ꯃꯥꯒꯤ ꯃꯇꯝꯁꯤꯗꯗꯤ ꯇꯧꯕꯤꯅꯨ ꯍꯥꯏ꯫ ꯑꯗꯨ ꯑꯩꯗꯤ ꯍꯧꯖꯤꯛ ꯃꯊꯪꯗ ꯁꯥꯍꯤꯇ꯭ꯌ ꯄꯔꯤꯁꯠꯁꯨ ꯑꯩ ꯆꯣꯡꯁꯤꯜꯂꯛꯑꯅꯤ꯫ ꯑꯗꯨ ꯍꯥꯏꯔꯤꯕ ꯁꯤ ꯏꯒꯤ ꯃꯔꯤ ꯇꯠꯅꯔꯤꯕꯁꯦ ꯄꯨꯟꯁꯤꯟꯅꯕ ꯍꯣꯠꯅꯕꯗ ꯑꯩ ꯉꯝꯖꯕ ꯊꯥꯅ ꯊꯧꯗꯥꯡꯁꯦ ꯂꯧꯖꯔꯤꯕ, ꯑꯗꯨꯒ ꯂꯧꯈꯤꯅꯤ ꯍꯥꯏꯕꯁꯤꯃꯒꯤ ꯄꯥꯎꯗꯝꯁꯤꯃ ꯑꯩ ꯏꯆꯤꯜ ꯏꯅꯥꯎ ꯃꯌꯥꯝꯗ ꯁꯨꯝ ꯑꯩ ꯑꯗꯨꯝ ꯊꯝꯖꯕꯅꯤ꯫ ꯃꯊꯪꯁꯤꯗ ꯑꯩꯈꯣꯏꯒꯤ ꯃꯌꯥꯝꯁꯤ ꯑꯩꯈꯣꯏꯒꯤ ꯑꯣꯖꯥ ꯉꯥꯛꯇꯅ ꯉꯁꯥꯏꯒꯤ ꯀꯂꯝ ꯄꯥꯏꯕꯤꯔꯤꯕ ꯉꯥꯛꯇꯁꯨ ꯑꯣꯏꯅ ꯎꯖꯩ꯫ ꯑꯗꯨꯒ ꯂꯥꯏꯔꯤꯛꯁꯤ ꯏꯕꯤꯔꯛꯄ ꯃꯇꯝꯗ ꯃꯅꯤꯄꯨꯔ ꯑꯣꯏꯕ ꯌꯥꯏ, ꯀꯁꯥꯔ ꯑꯣꯏꯕ ꯌꯥꯏ, ꯑꯗꯣ ꯍꯧꯖꯤꯛꯀꯤ ꯑꯩꯈꯣꯏꯒꯤ ꯄ꯭ꯔꯦꯖꯦꯟ ꯁꯤꯅꯥꯔꯤꯑꯣ ꯍꯥꯏꯕ ꯇꯥꯔꯦ, ꯁꯤꯗ ꯃꯤꯠꯌꯦꯡ ꯊꯝꯃꯒ ꯑꯌꯥꯝꯕꯅ ꯂꯥꯏꯔꯤꯛꯁꯤ ꯏꯕꯗꯧꯅ ꯇꯧꯏ꯫ ꯗ꯭ꯔꯃꯥ ꯑꯣꯏꯔꯣ, ꯁꯩꯔꯦꯡ ꯑꯣꯏꯔꯣ, ꯋꯥꯔꯤ ꯃꯆꯥ, ꯅꯣꯚꯦꯜ ꯈꯨꯗꯤꯡꯃꯛꯁꯤ ꯑꯩꯈꯣꯏꯒꯤ ꯍꯧꯖꯤꯛ ꯎꯔꯤꯕꯁꯤꯗ ꯏꯕꯗꯧꯅ ꯇꯧꯏ ꯁꯤꯅꯤ꯫ ꯑꯗꯣ ꯑꯩꯅ ꯑꯃꯨꯛ ꯔꯤꯀ꯭ꯋꯦꯁ ꯇꯧꯖꯅꯤꯡꯉꯤꯁꯤꯅ, ꯑꯩꯅ ꯁꯨꯝ ꯍꯤꯁꯇ꯭ꯔꯤ ꯄꯥꯝꯖꯔꯨꯕꯒꯤ ꯈꯛꯁꯨ ꯅꯠꯇꯕꯗ, ꯑꯩꯈꯣꯏ ꯍꯤꯁꯇ꯭ꯔꯤ ꯈꯪꯕꯒꯤ ꯇꯉꯥꯏ ꯐꯗꯕ ꯑꯃ ꯂꯩꯕꯅꯤꯅ, ꯂꯨꯛ ꯕꯦꯛ ꯇꯧꯕꯤꯔꯒ ꯍꯤꯁꯇ꯭ꯔꯤꯗꯒꯤ ꯃꯆꯥꯛ ꯂꯧꯈꯠꯄꯤꯌꯨ ꯁꯤꯅꯤ꯫ ꯈꯨꯗꯝ ꯑꯃꯇꯪ ꯄꯤꯖꯔꯕꯗ, ꯑꯩꯈꯣꯏꯒꯤ ꯅꯤꯔꯃꯤꯜ ꯁꯥꯁꯇ꯭ꯔꯤꯅ ꯇꯠꯈ꯭ꯔꯕ ꯄꯨꯟꯁꯤ ꯂꯩꯀꯣꯜ ꯍꯥꯏꯕ ꯋꯥꯔꯤ ꯃꯆꯥ ꯂꯥꯏꯔꯤꯛ ꯑꯃ ꯏꯕꯤꯔꯝꯃꯤ꯫ ꯁꯤꯒꯤ ꯋꯥꯔꯤ ꯃꯆꯥꯁꯦ ꯁꯥꯍꯤꯇ꯭ꯌ ꯑꯀꯥꯗꯃꯤ ꯑꯦꯋꯥꯔꯗ ꯐꯪꯉꯤ꯫ ꯑꯗꯨ ꯄꯥꯕꯗ ꯑꯅꯧꯕ ꯃꯊꯦꯜ ꯑꯃ ꯑꯣꯏ, ꯅꯨꯡꯉꯥꯏ ꯁꯤꯅꯤ꯫ ꯑꯗꯨꯕꯨ ꯋꯥꯔꯤ ꯃꯆꯥꯗꯨꯒꯤ ꯅꯨꯡꯒꯤ ꯋꯥꯔꯣꯜꯗꯤ ꯆꯟꯗ꯭ꯔꯀꯤꯔꯇꯤ ꯃꯍꯥꯔꯥꯖꯀꯤ ꯃꯇꯝꯗ ꯊꯣꯛꯈꯤꯕ ꯊꯧꯗꯣꯛ ꯑꯃꯕꯨ ꯌꯨꯝꯐꯝ ꯑꯣꯏꯅ ꯂꯧꯈꯠꯂꯒ ꯋꯥꯔꯤ ꯃꯆꯥꯗꯨ ꯏꯔꯛꯄꯅꯤ ꯁꯤꯅꯤꯗ꯫ ꯋꯥꯔꯤ ꯃꯆꯥ, ꯑꯩꯅ ꯁꯨꯝ ꯃꯊꯪꯗ ꯑꯃꯨꯛ ꯂꯥꯛꯆꯅꯤꯡꯉꯤꯁꯤꯅ, ꯑꯩꯈꯣꯏꯅ ꯑꯩꯈꯣꯏꯒꯤ ꯍꯤꯁꯇ꯭ꯔꯤ ꯈꯪꯕꯒꯤ ꯇꯉꯥꯏ ꯐꯗꯕꯁꯤ ꯌꯥꯝ ꯆꯥꯎꯅ ꯍꯧꯖꯤꯛꯇꯤ ꯂꯩꯔꯦ ꯁꯤꯅꯤ꯫ ꯑꯩꯈꯣꯏꯅ ꯉꯁꯤ ꯍꯤꯁꯇ꯭ꯔꯤ ꯈꯪꯕꯒꯤ ꯇꯉꯥꯏ ꯐꯗꯕꯁꯤ ꯉꯁꯤ ꯅꯠꯇꯦ, ꯉꯔꯥꯡ ꯈꯪꯒꯗꯕꯅꯤ ꯁꯤꯅꯤ꯫ ꯑꯗꯨ ꯊꯦꯡꯃꯜꯂꯦ ꯁꯤꯅꯤ꯫ ꯑꯗꯨ ꯑꯩꯒꯤꯗꯤ ꯑꯩ ꯏꯄꯥ ꯏꯄꯨꯁꯤꯡ ꯌꯥꯝꯅ ꯅꯨꯡꯁꯤ꯫ ꯑꯗ ꯍꯧꯖꯤꯛꯁꯨ ꯑꯩ ꯉꯁꯤ ꯂꯥꯏꯔꯤꯛꯁꯦ ꯐꯣꯡꯕꯒꯤ ꯃꯇꯨꯡꯗ ꯃꯍꯥꯔꯥꯅꯤ ꯈꯔꯗꯒꯤ ꯑꯩ ꯂꯥꯏꯔꯤꯛ ꯄꯥꯏꯖꯔꯤ, ꯑꯗꯨꯒ ꯃꯅꯤꯄꯨꯔ ꯅꯤꯡꯊꯧ ꯈꯔꯒꯤꯁꯨ ꯑꯩ ꯕꯥꯏꯑꯣꯒ꯭ꯔꯥꯐꯤ ꯁꯦꯝ ꯁꯥꯖꯔꯤ꯫ ꯃꯁꯤ ꯃꯥꯏ ꯄꯥꯛꯅꯅꯕꯒꯤꯗꯃꯛꯇ ꯑꯩ ꯃꯌꯥꯝꯗꯒꯤ ꯕ꯭ꯂꯦꯁꯤꯡꯁꯦ ꯅꯤꯖꯔꯤ꯫ ꯑꯗꯨꯒ ꯏꯔꯣꯏ ꯂꯣꯏꯕ ꯂꯣꯏꯁꯤꯜꯂꯛꯄꯁꯤꯗ ꯑꯩ ꯑꯃꯨꯛ ꯍꯟꯅ ꯄꯟꯖꯅꯤꯡꯉꯤꯁꯤꯅ ꯑꯩꯈꯣꯏꯒꯤ ꯉꯁꯤꯒꯤ ꯆꯤꯐ ꯒꯦꯁ ꯑꯣꯏꯅ ꯂꯦꯡꯁꯤꯟꯕꯤꯔꯤꯕ ꯑꯣꯖꯥ ꯏꯕꯨꯡꯉꯣ ꯃꯥꯏꯕꯝ ꯅꯕꯀꯤ ꯁꯥꯔꯒ ꯍꯦꯛ ꯍꯦꯛ ꯋꯥꯔꯤ ꯁꯥꯟꯅꯖꯕ ꯃꯇꯝꯗ ꯑꯩꯒꯤ ꯑꯍꯜ ꯑꯣꯏꯔꯦ ꯍꯥꯏꯕꯒꯤ ꯅꯨꯡꯁꯥ ꯁꯣꯔ ꯍꯦꯛ ꯍꯦꯛ ꯍꯣꯜꯂꯤ꯫ ꯑꯗꯨꯕꯨ ꯑꯣꯖꯥꯗ ꯑꯃꯨꯛ ꯑꯩꯒꯤ ꯃꯥꯏꯁꯦ ꯑꯣꯟꯁꯤꯟꯖꯔꯕꯗ, ꯑꯣꯖꯥ, ꯁꯦꯟꯅ ꯈꯥꯏꯅꯕꯒꯤ ꯂꯥꯏꯕꯛꯁꯤꯗꯤ ꯍꯧꯖꯤꯛ ꯇꯤꯟꯕꯤꯔꯤꯕ ꯃꯌꯥꯝꯁꯤꯒꯤ ꯃꯔꯥꯏꯕꯛꯇ ꯊꯣꯛꯄ ꯉꯥꯛꯇꯅꯤ ꯁꯤꯅꯤ꯫ ꯑꯩꯒꯤ ꯏꯆꯥ ꯀꯥꯏꯅꯔꯦ, ꯑꯩꯒꯤ ꯅꯨꯄꯤ ꯀꯥꯏꯅꯔꯦ ꯍꯥꯏꯕꯒꯤ ꯅꯨꯡꯅꯥꯡꯁꯤꯗꯤ ꯉꯁꯤꯗꯒꯤ ꯇꯣꯛꯄꯤꯔꯣ꯫ ꯑꯗꯨ ꯑꯅꯧꯕ ꯋꯥꯈꯜ ꯄꯨꯈꯜ ꯑꯃꯒ ꯑꯩ ꯉꯁꯤꯗꯒꯤ ꯍꯤꯡꯈꯤꯅꯤ ꯍꯥꯏꯕꯒꯤ ꯑꯆꯦꯠꯄ ꯊꯧꯅꯥ ꯑꯗꯨ ꯉꯁꯤ ꯂꯧꯕꯤꯕ ꯑꯣꯏꯌꯨ, ꯑꯗꯨꯒ ꯏꯁꯣꯔꯅꯁꯨ ꯃꯣꯃꯣꯟ ꯅꯣꯛꯄ ꯑꯣꯏꯁꯅꯨ ꯁꯤꯅꯤ꯫ ꯋꯥꯍꯩꯁꯦ ꯊꯝꯖꯔꯒ ꯑꯩ ꯃꯌꯥꯝꯗꯒꯤ ꯕꯤꯗꯥꯏ ꯂꯧꯖꯒꯦ꯫ ꯃꯍꯥꯔꯥꯅꯤ ꯀꯨꯃꯨꯗꯤꯅꯤ ꯄꯨꯋꯥꯔꯤ ꯑꯏꯕ ꯗꯣꯛꯇꯔ ꯀꯨꯟꯖꯂꯥꯟ ꯌꯦꯟꯗ꯭ꯔꯦꯝꯕꯝ ꯑꯏꯕꯒꯤ ꯋꯥꯔꯣꯜ ꯄꯤꯕꯤꯈ꯭ꯔꯕ ꯃꯇꯨꯡ ꯑꯁꯤꯗ ꯂꯥꯏꯔꯤꯛ ꯃꯁꯛ ꯇꯥꯛꯄꯒꯤ ꯃꯇꯥꯡ ꯑꯃꯨꯛ ꯊꯝꯖꯒꯦ꯫ ꯂꯥꯏꯔꯤꯛ ꯃꯁꯛ ꯇꯥꯛꯄꯤꯒꯗꯕ ꯃꯤꯡ ꯑꯣꯏꯅ ꯄꯟꯖꯔꯕꯗ ꯏꯀꯥꯏ ꯈꯨꯝꯅꯖꯔꯤꯕꯤ ꯗꯣꯛꯇꯔ ꯀꯦ ꯁꯥꯟꯇꯤꯕꯂꯥ, ꯑꯦꯁꯣꯁꯤꯌꯦꯠ ꯄ꯭ꯔꯣꯐꯦꯁꯔ, ꯃꯅꯤꯄꯨꯔꯤ ꯗꯤꯄꯥꯔꯠꯃꯦꯟ, MU꯫ ꯑꯣꯖꯥ ꯑꯁꯤꯅ ꯉꯁꯤꯒꯤ ꯍꯤꯡꯂꯝꯒꯦ ꯅꯁꯨꯝꯂꯥꯡꯒꯤ ꯍꯥꯏꯕ ꯁꯩꯔꯦꯡ ꯂꯥꯏꯔꯤꯛ ꯑꯁꯤ ꯃꯁꯛ ꯇꯥꯛꯄꯤꯒꯅꯤ꯫ ꯑꯣꯖꯥꯕꯨ ꯐꯝꯄꯥꯛꯇ ꯂꯦꯡꯈꯠꯄꯤꯔꯛꯇꯨꯅ ꯂꯥꯏꯔꯤꯛ ꯃꯁꯛ ꯇꯥꯛꯄꯤꯅꯕꯒꯤꯗꯃꯛꯇ ꯅꯣꯂꯨꯛꯅ ꯅꯤꯡꯁꯤꯡꯖꯔꯤ꯫ ꯄꯨꯝꯅꯃꯛꯄꯨ ꯀꯣꯛꯅꯣꯟꯅ ꯈꯨꯔꯨꯝꯖꯔꯤ꯫ ꯉꯁꯤ ꯗꯤꯁꯦꯝꯕꯔꯒꯤ ꯇꯥꯡ 3, 2022, ꯊꯥꯡꯖ ꯅꯨꯃꯤꯠ, ꯌꯥꯝꯅ ꯂꯥꯏꯕꯛ ꯐꯕ ꯅꯨꯃꯤꯠꯅꯤ ꯍꯥꯏꯕ ꯇꯥꯔꯦ꯫ ꯑꯩꯈꯣꯏꯒꯤ ꯃꯅꯤꯄꯨꯔꯤ ꯁꯥꯍꯤꯇ꯭ꯌꯒꯤ ꯌꯥꯝꯅ ꯃꯔꯨ ꯑꯣꯏꯅ ꯕꯥꯏꯑꯣꯒ꯭ꯔꯥꯐꯤꯒꯤ ꯂꯝꯗ ꯈꯨꯠ ꯊꯥꯔꯛꯏꯕ ꯀꯨꯟꯖꯂꯥꯟ ꯌꯦꯟꯗ꯭ꯔꯦꯝꯕꯝ, ꯗꯥꯛꯇꯔ ꯀꯨꯟꯖꯂꯥꯟꯒꯤ ꯃꯃꯥꯡꯗꯁꯨ ꯂꯥꯏꯔꯤꯛ ꯀꯌꯥ ꯑꯃ ꯐꯣꯡꯕꯤꯈ꯭ꯔꯦ꯫ ꯕꯤꯅꯣꯗꯤꯅꯤꯒꯤ, ꯑꯗꯨꯒ ꯑꯇꯩ ꯑꯩꯈꯣꯏꯒꯤ ꯅꯤꯡꯊꯧꯀꯣꯟꯒꯤ ꯑꯣꯏꯕ ꯃꯌꯥꯝ ꯑꯃ꯫ ꯑꯗꯣ ꯉꯁꯤꯁꯨ ꯌꯥꯝꯅ ꯃꯔꯨ ꯑꯣꯏꯕ ꯏꯇꯤꯍꯥꯁꯀꯤ ꯂꯥꯏꯔꯤꯛ ꯀꯨꯃꯨꯗꯤꯅꯤ ꯃꯍꯥꯔꯥꯅꯤꯒꯤ ꯃꯔꯝꯗ ꯌꯥꯝꯅ ꯃꯄꯨꯡ ꯐꯥꯕ ꯕꯥꯏꯑꯣꯒ꯭ꯔꯥꯐꯤ ꯄꯨꯊꯣꯛꯄꯤꯒꯗꯧꯔꯤ꯫ ꯑꯗꯨꯅ ꯑꯁꯤꯒꯨꯝꯕ ꯊꯧꯔꯝ ꯑꯗꯨꯒ ꯊꯣꯏꯗꯣꯛꯅ ꯃꯅꯤꯄꯨꯔꯒꯤ ꯃꯄꯥꯟꯗ ꯂꯩꯔꯤꯕ ꯑꯏꯕꯤꯁꯤꯡꯒꯤ ꯃꯔꯝꯗ ꯃꯔꯛꯇꯒꯤ ꯌꯥꯝꯅ ꯉꯟꯅ ꯈꯣꯔꯖꯩ ꯄꯥꯏꯔꯛꯂꯤꯕꯤ ꯑꯗꯨꯒꯨꯝꯕ ꯁꯨꯝ ꯑꯟꯖꯅꯥ ꯍꯦꯟꯅ ꯁꯛ ꯇꯥꯛꯎꯗ꯭ꯔꯕꯁꯨ, ꯑꯗꯨꯒꯤ ꯂꯥꯏꯔꯤꯛ, ꯁꯩꯔꯦꯡꯒꯤ ꯂꯥꯏꯔꯤꯛ ꯑꯃꯒ ꯐꯣꯡꯕ ꯅꯨꯃꯤꯠ ꯑꯁꯤꯒꯤ ꯊꯧꯔꯝ ꯑꯁꯤꯒꯤꯗꯃꯛ ꯑꯊꯣꯏꯕ ꯃꯤꯊꯨꯡꯂꯦꯟ ꯑꯣꯏꯅ ꯌꯦꯡꯁꯤꯟꯕꯤꯔꯤꯕ ꯏꯀꯥꯏ ꯈꯨꯝꯅꯖꯔꯕ ꯃꯥꯏꯕꯝ ꯅꯕꯀꯤꯁꯣꯔ, ꯑꯩꯈꯣꯏꯒꯤ ꯄ꯭ꯔꯁꯤꯗꯦꯟ ꯏꯔꯝꯗꯝ ꯈꯣꯔꯖꯩ ꯑꯄꯨꯟꯕ ꯂꯨꯞ, ꯑꯗꯨꯒ ꯁꯥꯍꯤꯇ꯭ꯌ ꯑꯦꯀꯥꯗꯃꯤ ꯑꯦꯋꯥꯔꯗꯤ ꯑꯣꯖꯥꯕꯨ ꯑꯩꯅ ꯑꯍꯥꯟꯕꯃꯛꯇꯗ ꯀꯣꯛꯅꯣꯟꯅ ꯈꯨꯔꯨꯝꯖꯔꯤ꯫ ꯃꯊꯪꯗ ꯑꯊꯣꯏꯕ ꯑꯩꯈꯣꯏꯒꯤ ꯃꯤꯊꯨꯡꯁꯤꯡꯒꯤ ꯃꯔꯛꯇ ꯑꯈꯟꯅꯕ ꯃꯤꯊꯨꯡꯁꯤꯡ ꯑꯣꯏꯅ ꯂꯦꯡꯁꯤꯟꯕꯤꯔꯤꯕ ꯑꯦꯜ ꯃꯦꯃꯣ ꯑꯦꯗꯚꯣꯀꯦꯠ, ꯑꯗꯨꯒ ꯃꯅꯤꯄꯨꯔꯒꯤ ꯏꯕꯒꯤ ꯂꯝꯗꯁꯨ ꯌꯥꯝꯅ ꯀꯟꯅ ꯆꯪꯁꯤꯜꯂꯛꯏꯕ ꯑꯗꯨꯒꯨꯝꯕ ꯁꯛꯅꯥꯏꯔꯕ ꯑꯏꯕ, ꯀ꯭ꯔꯤꯇꯤꯛ ꯑꯣꯏꯅꯁꯨ ꯆꯪꯁꯤꯜꯂꯛꯂꯤꯕ ꯑꯣꯖꯥ ꯃꯦꯃꯣ, ꯑꯗꯨꯒ ꯃꯤꯐꯝ ꯃꯄꯨ ꯑꯣꯏꯅ ꯂꯦꯡꯁꯤꯟꯕꯤꯔꯤꯕꯤ ꯏꯀꯥꯏ ꯈꯨꯝꯅꯖꯔꯕꯤ ꯈꯦꯇ꯭ꯔꯤꯃꯌꯨꯝ ꯁꯨꯕꯗꯅꯤ, ꯂꯩꯀꯣꯜꯒꯤ ꯄ꯭ꯔꯁꯤꯗꯦꯟ, ꯃꯅꯤꯄꯨꯔꯤ ꯁꯥꯍꯤꯇ꯭ꯌꯒꯤ ꯊꯣꯏꯗꯣꯛꯅ ꯅꯨꯄꯤ ꯑꯏꯕꯤꯁꯤꯡꯒꯤ ꯃꯔꯛꯇ ꯌꯥꯝꯅ ꯃꯥꯡꯖꯤꯟ ꯊꯥꯅ ꯂꯥꯛꯇꯨꯅ ꯍꯧꯖꯤꯛ ꯐꯥꯎꯗ ꯏꯕꯒꯤ ꯈꯣꯡꯆꯠ ꯑꯁꯤ ꯂꯦꯞꯇ꯭ꯔꯤꯕꯤ ꯑꯗꯨꯒꯨꯝꯕꯤ ꯑꯏꯕꯤ ꯑꯣꯖꯥꯕꯨ, ꯑꯣꯖꯥꯁꯤꯡꯕꯨ ꯑꯩꯅ ꯏꯀꯣꯛ ꯅꯣꯟꯅ ꯈꯨꯔꯨꯝꯖꯔꯤ꯫ ꯂꯣꯏꯅꯅ ꯑꯣꯖꯥ ꯃꯦꯃꯣꯒꯤ ꯂꯥꯏꯔꯤꯛ, ꯉꯥꯛꯄꯤꯒꯅꯤ, ꯑꯣꯖꯥ ꯀꯨꯟꯖꯂꯥꯟꯒꯤ ꯂꯥꯏꯔꯤꯛ ꯑꯁꯤ ꯃꯁꯛ ꯇꯥꯛꯄꯤꯒꯗꯧꯔꯤꯕ ꯏꯀꯥꯏ ꯈꯨꯝꯅꯖꯔꯕ ꯑꯣꯖꯥ ꯆꯤꯔꯣꯝ ꯔꯥꯖꯀꯦꯇꯟ, ꯑꯦꯁꯣꯁꯤꯌꯦꯠ ꯄ꯭ꯔꯣꯐꯦꯁꯔ, ꯃꯅꯤꯄꯨꯔꯤ ꯗꯤꯄꯥꯔꯠꯃꯦꯟ, ꯑꯩꯒꯗꯤ ꯂꯩꯃꯤꯟꯅꯖꯔꯤꯕ ꯑꯣꯖꯥꯕꯨꯁꯨ ꯑꯩ ꯏꯀꯥꯏ ꯈꯨꯝꯅꯕ ꯎꯠꯆꯔꯤ, ꯏꯀꯣꯛ ꯅꯣꯟꯅ ꯈꯨꯔꯨꯝꯖꯔꯤ꯫ ꯑꯗꯨꯒ ꯃꯥꯡꯗ ꯂꯦꯡꯁꯤꯟꯕꯤꯔꯤꯕ ꯑꯣꯖꯥꯁꯤꯡ, ꯌꯥꯝꯅ ꯃꯇꯤꯛ ꯆꯥꯔꯕ, ꯑꯗꯨꯒ ꯌꯨꯅꯤꯚꯔꯁꯤꯇꯤꯒꯤ ꯑꯣꯖꯥ, ꯑꯁꯥꯝ ꯌꯨꯅꯤꯚꯔꯁꯤꯇꯤꯒꯤ, ꯑꯗꯨꯒ ꯃꯅꯤꯄꯨꯔ ꯌꯨꯅꯤꯚꯔꯁꯤꯇꯤꯒꯤ ꯑꯣꯖꯥ ꯂꯦꯡꯁꯤꯟꯕꯤꯔꯤ꯫ ꯑꯗꯨꯒ ꯂꯣꯏꯅꯅ ꯑꯩꯈꯣꯏꯒꯤ ꯆꯨꯔꯆꯥꯟ ꯃꯍꯥꯔꯥꯖꯀꯤ ꯏꯃꯨꯡ ꯃꯅꯨꯡꯁꯤꯡ, ꯃꯁꯨ ꯏꯕꯦꯝꯃꯁꯤꯡꯁꯨ ꯂꯦꯡꯁꯤꯟꯕꯤꯔꯤ꯫ ꯄꯨꯝꯅꯃꯛ ꯁꯥꯍꯤꯇ꯭ꯌꯒꯤ ꯇꯣꯉꯥꯟ ꯇꯣꯉꯥꯟꯕ ꯁꯪꯁꯊꯥꯟꯁꯤꯡꯗꯒꯤ ꯂꯦꯡꯕꯤꯔꯛꯂꯤꯕ ꯃꯅꯤꯄꯨꯔꯤ ꯁꯥꯍꯤꯇ꯭ꯌꯕꯨ ꯌꯥꯝꯅ ꯑꯋꯥꯡꯕ ꯊꯥꯛ ꯑꯃꯗ ꯄꯨꯈꯠꯄꯗ ꯌꯥꯝꯅ ꯊꯧꯗꯥꯡ ꯆꯥꯎꯅ ꯂꯧꯔꯤꯕ, ꯑꯗꯨꯒ ꯂꯣꯏꯅꯅ ꯑꯁꯤꯒꯨꯝꯕ ꯁꯥꯍꯤꯇ꯭ꯌꯒꯤ ꯊꯧꯔꯝ ꯑꯁꯤꯗ ꯂꯦꯡꯕꯤꯔꯛꯂꯤꯕ ꯃꯔꯨꯑꯣꯏꯅ ꯁꯥꯇ꯭ꯔ ꯑꯗꯨꯒ ꯔꯤꯁꯔꯆ ꯁ꯭ꯀꯣꯂꯔ, ꯃꯅꯤꯄꯨꯔꯤ ꯁꯥꯍꯤꯇ꯭ꯌ ꯑꯁꯤ ꯇꯨꯡꯗ ꯃꯈꯣꯏꯒꯤ ꯃꯈꯨꯠꯇ ꯇꯥꯍꯧꯒꯗꯧꯔꯤꯕꯅꯤ꯫ ꯑꯗꯨꯒꯨꯝꯕ ꯁꯥꯇ꯭ꯔ ꯑꯣꯏꯔꯤꯕ ꯑꯩꯒꯤ ꯅꯨꯡꯁꯤꯖꯔꯕ ꯁꯥꯇ꯭ꯔ ꯁꯥꯇ꯭ꯔꯤꯁꯤꯡꯕꯨꯁꯨ ꯑꯩ ꯇꯔꯥꯝꯅ ꯑꯣꯛꯏ, ꯌꯥꯝꯅ ꯅꯨꯡꯉꯥꯏꯕ ꯐꯣꯡꯗꯣꯛꯆꯔꯤ꯫ ꯑꯗꯨꯒ ꯑꯃꯔꯣꯝꯗ ꯑꯩꯅ ꯑꯍꯥꯟꯕꯗ ꯄꯟꯖꯗꯕ ꯉꯝꯗꯕꯗꯤ ꯑꯣꯖꯥ ꯀꯨꯟꯖꯂꯥꯟ, ꯑꯗꯨꯒ ꯉꯁꯤ ꯂꯥꯏꯔꯤꯛ ꯐꯣꯡꯕꯤꯔꯤꯕ ꯑꯣꯖꯥ ꯔꯟꯖꯅꯥ, ꯃꯅꯤꯄꯨꯔꯗ ꯊꯑꯣꯏꯅ ꯂꯥꯎꯈ꯭ꯔꯕ ꯆꯤꯡꯂꯣꯟ ꯃꯥꯄꯟꯁꯤ ꯋꯥꯡꯃ ꯂꯥꯜꯂꯒ ꯂꯥꯛꯑꯒ ꯑꯩꯒꯤ ꯏꯔꯝꯗꯝꯅꯤ, ꯏꯒꯤ ꯃꯔꯤꯅꯤ ꯍꯥꯏꯗꯨꯅ ꯂꯥꯛꯑꯒ ꯂꯥꯏꯔꯤꯛ ꯑꯁꯦ ꯐꯣꯡꯕꯤꯔꯤꯕ ꯃꯐꯝꯁꯤꯗꯩꯁꯤꯗ ꯃꯁꯤꯒꯤꯗꯃꯛꯇꯁꯨ ꯊꯣꯏꯗꯣꯛꯅ ꯅꯨꯡꯉꯥꯏꯕ ꯑꯩ ꯐꯣꯡꯗꯣꯛꯆꯔꯤ, ꯃꯗꯨ ꯇꯔꯥꯝꯅ ꯑꯣꯛꯆꯔꯤ꯫ ꯑꯗꯨꯒ ꯂꯥꯏꯔꯤꯛ ꯑꯁꯤ ꯃꯁꯛ ꯇꯥꯛꯄꯒꯤ ꯁꯔꯨꯛ ꯑꯃꯈꯛꯁꯨ ꯑꯩꯉꯣꯟꯗ ꯊꯨꯡꯕꯤꯗꯨꯅ ꯃꯅꯤꯄꯨꯔꯤ ꯁꯥꯍꯤꯇ꯭ꯌꯒꯤ ꯃꯔꯝꯗ ꯃꯄꯥꯟꯒꯤ ꯂꯝꯗ ꯂꯩꯔꯒ, ꯃꯅꯤꯄꯨꯔꯒꯤ ꯋꯥꯡꯃꯗ ꯂꯩꯔꯒ ꯂꯦꯞꯇꯅ ꯏꯔꯛꯏꯕ ꯃꯁꯤꯗ ꯑꯩꯒꯤ ꯋꯥꯍꯩ ꯈꯔ ꯊꯝꯕꯒꯤ ꯈꯨꯗꯣꯡꯆꯥꯕ ꯄꯤꯕꯒꯤꯗꯃꯛꯇꯁꯨ ꯑꯩ ꯌꯥꯝꯅ ꯅꯨꯡꯉꯥꯏꯖꯕ ꯐꯣꯡꯗꯣꯛꯆꯔꯤ꯫ ꯑꯗꯨꯒ ꯑꯣꯖꯥ, ꯑꯩꯈꯣꯏꯒꯤ ꯉꯁꯤꯒꯤ ꯁꯩꯔꯦꯡꯒꯤ, ꯑꯩꯅ ꯁꯩꯔꯦꯡꯒꯤ ꯃꯔꯝꯗ ꯆꯪꯁꯤꯜꯂꯛꯀꯗꯕꯅꯤꯅ, ꯑꯩ ꯁꯩꯔꯦꯡꯒꯤ ꯃꯔꯝꯁꯤꯗꯩꯁꯤꯗ ꯆꯪꯁꯤꯟꯖꯔꯛꯀꯦ꯫ ꯁꯩꯔꯦꯡꯒꯤ ꯂꯥꯏꯔꯤꯛ ꯑꯁꯤꯕꯨ ꯏꯕꯤꯔꯤꯕꯤ ꯊꯣꯛꯆꯣꯝ ꯑꯟꯖꯅꯥꯁꯤ ꯑꯩꯈꯣꯏ ꯋꯥꯔꯤ ꯃꯆꯥꯒꯤ ꯂꯥꯏꯔꯤꯛ ꯑꯅꯤ, ꯑꯗꯨꯒ ꯉꯁꯤꯒꯤ ꯐꯣꯡꯒꯗꯧꯔꯤꯕ ꯑꯩꯈꯣꯏꯒꯤ ꯍꯤꯡꯂꯝꯒꯦ ꯅꯁꯨꯡ ꯂꯥꯡꯒꯦ ꯍꯥꯏꯔꯤꯕ ꯁꯩꯔꯦꯡ ꯑꯁꯤ ꯊꯥꯔꯒ ꯁꯩꯔꯦꯡꯒꯤ ꯂꯥꯏꯔꯤꯛ ꯑꯅꯤ, ꯂꯥꯏꯔꯤꯛ ꯃꯔꯤ ꯈꯨꯗꯣꯜ ꯇꯧꯕꯤꯔꯛꯑꯕ ꯑꯗꯨꯒꯨꯝꯕ ꯁꯛꯅꯥꯏꯔꯕꯤ ꯑꯏꯕꯤꯅꯤ꯫ ꯑꯗꯨꯒ ꯂꯣꯏꯅꯅ ꯃꯅꯤꯄꯨꯔꯤ ꯑꯩꯈꯣꯏꯒꯤ ꯏꯁꯩ ꯏꯕꯒꯤ ꯃꯔꯛꯇꯁꯨ ꯑꯣꯜ ꯏꯟꯗꯤꯌꯥ ꯔꯦꯗꯤꯑꯣꯒꯤ ꯑꯩꯈꯣꯏ ꯁꯛꯅꯥꯏꯔꯕꯤ ꯂꯤꯔꯤꯁꯤꯁ ꯑꯃ ꯑꯣꯏꯅꯁꯨ ꯂꯩꯕꯤꯔꯝꯃꯤꯕꯅꯤ꯫ ꯑꯗꯨꯅ ꯁꯩꯔꯦꯡꯒꯤ ꯂꯝꯁꯤꯗꯩꯁꯤꯗ ꯌꯥꯝꯅ ꯃꯥꯡꯖꯧꯅꯅ ꯌꯥꯝꯅ ꯉꯟꯅ ꯆꯪꯁꯤꯜꯂꯛꯈꯤꯕꯤ ꯑꯏꯕꯤ ꯑꯃꯅꯤ ꯍꯥꯏꯕꯁꯦ ꯑꯩ ꯃꯌꯥꯝꯗ ꯁꯛꯇꯥꯛꯆꯒꯦ꯫ ꯑꯏꯕꯤꯒꯤ ꯑꯣꯏꯕ ꯋꯥꯔꯣꯜꯗꯁꯨ ꯃꯗꯨ ꯈꯔꯗꯤ ꯊꯝꯕꯤꯔꯝꯃꯤ꯫ ꯑꯗꯨꯅ ꯑꯏꯕꯤꯒꯤ ꯑꯩꯈꯣꯏꯒꯤ ꯄꯣꯛꯇꯕꯤ ꯏꯃꯥ ꯑꯌꯣꯛꯄꯤꯒꯤ ꯇꯝꯄꯥꯛꯇ, ꯑꯗꯨꯒ ꯂꯩꯆꯤꯜꯒꯤ ꯏꯁꯩ, ꯑꯗꯒꯤ ꯄꯣꯛꯇ꯭ꯔꯕꯁꯨ ꯏꯃꯥꯅꯤ ꯅꯪꯗꯤ, ꯑꯗꯨꯒ ꯉꯁꯤꯒꯤ ꯍꯤꯡꯂꯝꯒꯦ ꯅꯁꯨꯡ ꯂꯥꯡꯒꯦ ꯍꯥꯏꯔꯤꯕ ꯁꯤꯒꯤ ꯁꯩꯔꯦꯡ ꯑꯃꯗꯤ ꯋꯥꯔꯤ ꯃꯆꯥꯒꯤ ꯂꯥꯏꯔꯤꯛꯁꯤꯡꯁꯤ ꯌꯦꯡꯉꯨꯔꯕ ꯃꯇꯨꯡꯁꯤꯗꯩꯗ ꯑꯏꯕꯤꯒꯤ ꯑꯣꯏꯕ ꯋꯥꯈꯜꯂꯣꯟꯁꯤ ꯑꯩꯈꯣꯏꯒꯤ ꯃꯅꯤꯄꯨꯔꯕꯨ ꯅꯨꯡꯁꯤꯕ, ꯑꯗꯨꯒ ꯄꯣꯛꯅꯐꯝꯕꯨ ꯅꯨꯡꯁꯤꯕ, ꯃꯁꯤ ꯑꯩꯈꯣꯏꯒꯤ ꯀꯩꯅꯣꯁꯤꯗ ꯃꯃꯥꯡꯗꯒꯤ ꯏꯔꯛꯏꯕꯁꯤꯗꯒꯤꯁꯨ ꯑꯗꯨꯃꯛ ꯊꯦꯡꯅꯔꯕꯅꯤ꯫ ꯍꯥꯏꯕꯗꯤ ꯄꯣꯛꯇꯕꯤ ꯏꯃꯥ ꯑꯌꯣꯛꯄꯤꯒꯤ ꯇꯝꯄꯥꯛꯇ ꯍꯥꯏꯕꯁꯤꯅ ꯀꯁꯥꯔꯒꯤ ꯂꯝꯗꯝ, ꯑꯏꯕꯤꯅ ꯂꯩꯔꯤꯕ ꯂꯈꯤꯄꯨꯔ ꯃꯁꯤꯒꯤ, ꯑꯗꯨꯒ ꯕꯔꯥꯛ ꯇꯝꯄꯥꯛꯀꯤ ꯃꯥꯒꯤ ꯑꯣꯏꯔꯤꯕ ꯐꯖꯕ ꯃꯗꯨꯗꯩꯗꯨꯗ ꯑꯏꯕꯤꯅ ꯉꯥꯎꯖꯕ, ꯑꯗꯨꯒ ꯄꯣꯛꯇ꯭ꯔꯕꯁꯨ ꯏꯃꯥꯅꯤ ꯅꯪꯗꯤꯗꯅ ꯍꯥꯏꯔꯤꯕꯁꯦ, ꯃꯁꯤꯗꯁꯨ ꯃꯤꯡꯊꯣꯜꯁꯤꯗꯁꯨ ꯑꯗꯨꯃꯛ ꯄꯤꯔꯤ ꯍꯥꯏꯕꯁꯦ ꯑꯩ ꯊꯝꯖꯒꯦ꯫ ꯑꯗꯨꯅ ꯃꯗꯨꯒꯤ ꯃꯈꯥ ꯆꯠꯊꯔꯛꯄ ꯑꯣꯏꯅ ꯑꯏꯕꯤꯒꯤ ꯍꯤꯡꯂꯝꯒꯦ ꯅꯁꯨꯡ ꯂꯥꯡꯒꯤ ꯍꯥꯏꯔꯤꯕ ꯁꯩꯔꯦꯡꯒꯤ ꯂꯥꯏꯔꯤꯛ ꯑꯁꯤꯗꯁꯨ ꯑꯏꯕꯤꯒꯤ ꯃꯤꯠꯌꯦꯡꯁꯤ ꯑꯩꯈꯣꯏꯒꯤ ꯇꯣꯉꯥꯟ ꯇꯣꯉꯥꯟꯕ ꯀꯌꯥ ꯑꯃ ꯐꯪꯂꯕꯁꯨ ꯃꯄꯨꯡ ꯑꯣꯏꯅ ꯌꯥꯎꯔꯤꯕꯁꯤ ꯃꯔꯩꯕꯥꯛꯄꯨ ꯅꯨꯡꯁꯤꯕ, ꯑꯗꯨꯒ ꯄꯣꯛꯅꯐꯝ ꯑꯃꯗꯤ ꯌꯣꯛꯆꯕꯤ ꯁꯤꯕꯨ ꯅꯨꯡꯁꯤꯕꯁꯦ ꯃꯁꯤꯅꯤ꯫ ꯑꯗꯨꯕꯨ ꯌꯣꯛꯆꯕꯤ ꯍꯥꯏꯕꯒ ꯄꯣꯛꯅꯐꯝ ꯍꯥꯏꯕꯒ ꯑꯅꯤꯁꯤꯗ ꯈꯤꯇꯪ ꯑꯩꯈꯣꯏꯅ ꯈꯦꯠꯅꯕ ꯑꯃꯈꯛ ꯂꯩꯔꯤꯕꯗꯤ, ꯑꯩꯈꯣꯏꯒꯤꯗꯁꯨ ꯑꯩꯈꯣꯏꯁꯤ ꯁ꯭ꯇꯦꯠ ꯑꯃ ꯑꯣꯏꯅ ꯃꯅꯤꯄꯨꯔ ꯍꯥꯏꯔꯒꯁꯨ ꯑꯩꯈꯣꯏ ꯂꯩꯕꯥꯛ ꯀꯟꯇ꯭ꯔꯤ ꯑꯃ ꯑꯣꯏꯅꯗꯤ ꯚꯥꯔꯠ ꯑꯗꯨꯅ ꯂꯩꯕꯅꯤꯅ, ꯚꯥꯔꯠꯁꯦ ꯑꯩꯒꯤ ꯑꯄꯣꯛꯄꯤ ꯏꯃꯥꯅꯦꯗꯅ ꯑꯗꯨꯃꯛ ꯍꯥꯏꯕ꯫ ꯑꯗꯨꯅ ꯚꯥꯔꯠꯀꯤ ꯃꯤꯠꯌꯦꯡꯗ ꯌꯦꯡꯉꯒ ꯑꯏꯕꯤꯒꯤ ꯑꯩꯈꯣꯏꯒꯤ ꯍꯤꯡꯂꯝꯒꯦ ꯅꯪꯒꯤꯗꯃꯛ ꯍꯥꯏꯕꯁꯤ ꯚꯥꯔꯠꯀꯤꯗꯃꯛ, ꯑꯗꯨꯒ ꯂꯩꯕꯥꯛꯁꯤꯒꯤꯗꯃꯛ ꯍꯤꯡꯒꯦ ꯍꯥꯏꯕ ꯂꯩꯕꯥꯛ ꯅꯤꯡꯕꯒꯤ ꯋꯥꯈꯜꯂꯣꯟꯁꯦ ꯃꯁꯤꯗ ꯆꯪꯁꯤꯜꯂꯛꯏ ꯍꯥꯏꯕꯁꯤꯅꯤ ꯑꯩꯅ ꯎꯖꯕꯁꯤ꯫ ꯁꯩꯔꯦꯡ ꯑꯩꯈꯣꯏꯒꯤ ꯑꯏꯕꯤꯒꯤ ꯑꯣꯏꯕ ꯑꯄꯨꯟꯕ ꯁꯩꯔꯦꯡ 70ꯅꯤ ꯄꯨꯟꯁꯤꯜꯂꯒ ꯉꯁꯤ ꯌꯥꯎꯔꯤꯕꯁꯤ꯫ ꯑꯗꯨꯅ ꯀꯥ ꯍꯦꯟꯅ ꯁꯥꯡꯕ ꯁꯩꯔꯦꯡꯗꯤ ꯀꯌꯥ ꯌꯥꯎꯗꯦ꯫ ꯇꯦꯟꯇꯛꯄ ꯁꯩꯔꯦꯡ, ꯌꯥꯝꯅ ꯇꯦꯟꯕ ꯁꯩꯔꯦꯡ, ꯑꯗꯨꯒ ꯁꯨꯒꯤ ꯃꯔꯛꯁꯤꯗꯩꯁꯤꯗ ꯑꯏꯕꯤꯅ ꯄꯤꯔꯤꯕꯁꯤ ꯑꯩꯈꯣꯏꯒꯤ ꯚꯥꯔꯠꯁꯤ ꯃꯄꯨꯡ ꯑꯣꯏꯅ ꯄꯨꯈꯠꯅꯕ ꯍꯣꯠꯅꯩ꯫ ꯑꯗꯨꯕꯨ ꯄꯨꯈꯠꯂꯤꯕ ꯚꯥꯔꯠꯁꯤ ꯅꯠꯇꯕꯗ ꯑꯏꯕꯤꯅ ꯄꯤꯔꯤꯕ ꯃꯔꯩꯕꯥꯛ ꯅꯨꯡꯁꯤꯕꯁꯤ ꯑꯩꯈꯣꯏꯒꯤ ꯑꯏꯕꯤꯒꯤ ꯌꯣꯛꯆꯕꯤ ꯑꯣꯏꯔꯤꯕ ꯕꯔꯥꯛ ꯇꯝꯄꯥꯛꯁꯤꯃ ꯂꯩꯔꯦ, ꯀꯁꯥꯔꯒꯤ꯫ ꯑꯗꯨꯒ ꯑꯃꯨꯛ ꯃꯅꯤꯄꯨꯔ, ꯃꯁꯤꯒ ꯑꯃꯨꯛ ꯍꯟꯅ ꯌꯦꯡꯉꯛꯄꯗ ꯃꯅꯤꯄꯨꯔꯁꯤꯃ ꯀꯥꯎꯕ ꯁꯨꯡꯉꯝ ꯉꯝꯗꯕ ꯏ ꯃꯔꯤ, ꯃꯁꯤꯃꯒ ꯑꯍꯨꯝꯁꯤ ꯑꯏꯕꯤꯒꯤ ꯁꯩꯔꯦꯡꯁꯤꯗ ꯎꯕꯅꯤ꯫ ꯑꯗꯨꯅ ꯃꯁꯤꯒ ꯂꯣꯏꯅꯅ ꯑꯏꯕꯤꯗ ꯑꯃꯨꯛ ꯎꯕ ꯐꯪꯉꯤꯕ ꯁꯩꯔꯦꯡꯒꯤ ꯃꯥꯒꯤ ꯇꯣꯉꯥꯟ ꯇꯣꯉꯥꯟꯕ ꯍꯤꯔꯝ ꯃꯌꯥꯝ ꯑꯃ ꯊꯝꯕꯁꯤꯗꯩꯗ ꯑꯏꯕꯤꯅ ꯊꯝꯕꯤꯔꯛꯏꯕꯁꯤ ꯑꯃꯅ ꯅꯨꯡꯁꯤꯕꯁꯤꯅꯤ꯫ ꯅꯨꯡꯁꯤꯕꯁꯤ ꯑꯃꯠꯇ ꯑꯣꯏꯕ ꯑꯄꯨꯟꯕꯒꯤ ꯁꯛꯇꯝꯗꯨꯅꯤ꯫ ꯑꯄꯨꯟꯕꯒꯤ ꯁꯛꯇꯝꯁꯤꯗꯩꯁꯤꯗ ꯑꯩꯈꯣꯏꯁꯤ ꯑꯃꯠꯇꯅꯤ, ꯙꯔꯃ ꯇꯣꯉꯥꯟꯕ, ꯑꯗꯒꯤ ꯂꯣꯟ ꯇꯣꯉꯥꯟꯕ, ꯐꯤꯖꯦꯠ ꯇꯣꯉꯥꯟꯕ, ꯃꯁꯤ ꯑꯣꯏꯔꯒꯁꯨ ꯑꯩꯈꯣꯏꯗ ꯃꯗꯨꯒꯤ ꯅꯨꯡꯁꯤꯕ ꯍꯥꯏꯕꯗꯣ ꯃꯗꯨ ꯌꯥꯎꯗ꯭ꯔꯒꯗꯤ ꯑꯩꯈꯣꯏꯅ ꯍꯤꯡꯉꯤꯕꯁꯦ ꯃꯁꯤꯒꯤ ꯑꯥꯔꯊ ꯊꯣꯛꯇꯦ ꯍꯥꯏꯕꯁꯦ ꯃꯁꯤꯒ ꯑꯏꯕꯤꯅ ꯌꯥꯝꯅ ꯀꯟꯅ ꯍꯥꯏꯅꯅꯕ ꯍꯣꯠꯅꯩ꯫ ꯑꯅꯤꯁꯤꯅꯤ ꯃꯄꯨꯡ ꯑꯣꯏꯅ ꯑꯏꯕꯤꯗ ꯂꯩꯔꯤꯕꯁꯤ꯫ ꯑꯗꯨꯅ ꯃꯗꯨ ꯑꯩꯈꯣꯏꯅ ꯍꯧꯖꯤꯛꯇ ꯑꯣꯖꯥ ꯀꯨꯟꯖꯂꯥꯜꯒꯤ ꯋꯥꯐꯝ ꯊꯝꯕ ꯃꯇꯝꯗ ꯌꯥꯝꯅ ꯄꯨꯝꯅꯃꯛꯄꯨ ꯈꯣꯟꯖꯤꯟꯕ ꯑꯃ ꯑꯣꯖꯥꯒꯤꯗ ꯌꯥꯎꯔꯤꯕꯗꯣ, ꯑꯩꯈꯣꯏꯅ ꯕꯤꯁꯅꯨꯄ꯭ꯔꯤꯌꯥꯁꯤ ꯈꯠꯇꯣꯛꯄ, ꯁꯨꯝ ꯈꯠꯇꯣꯛꯄ, ꯁꯤꯒꯤ ꯈꯠꯇꯣꯛꯄꯁꯤ ꯑꯣꯖꯥꯅ ꯍꯧꯖꯤꯛ ꯀꯣꯟꯁꯤꯟꯅꯕ ꯍꯣꯠꯅꯕꯒꯤ ꯋꯥꯐꯝ ꯑꯃ ꯊꯝꯕꯤꯔꯤꯕ ꯑꯗꯨꯃꯥꯏꯅ ꯑꯟꯖꯅꯥꯒꯤ, ꯑꯩꯈꯣꯏꯒꯤ ꯀꯕꯤ ꯑꯏꯕꯤ ꯑꯟꯖꯅꯥꯒꯤ ꯁꯩꯔꯦꯡꯁꯤꯗꯁꯨ ꯃꯁꯤ ꯌꯥꯎꯔꯤ ꯍꯥꯏꯕꯁꯤꯅꯤ ꯑꯩꯅ ꯊꯝꯖꯅꯤꯡꯉꯤꯁꯤ꯫ ꯑꯗꯣ ꯃꯁꯤꯗꯩꯁꯤꯗ ꯑꯩꯅ ꯑꯣꯖꯥ ꯀꯨꯟꯖꯂꯥꯜꯅ ꯊꯝꯃꯝꯃꯤꯕ ꯋꯥꯐꯝꯗꯨꯒ ꯃꯔꯤ ꯂꯩꯅꯅ ꯑꯩꯈꯣꯏꯅ ꯁꯩꯔꯦꯡꯁꯤꯒꯁꯨ ꯈꯤꯇꯪ ꯊꯩꯗꯣꯛꯄ ꯑꯣꯏꯅꯕꯨꯗꯤ ꯆꯠꯂꯁꯨ ꯑꯩꯅ ꯋꯥꯐꯝ ꯑꯃꯈꯛ ꯊꯝꯖꯅꯤꯡꯕꯗ, ꯑꯩꯈꯣꯏꯅ ꯃꯇꯝ ꯑꯃꯗ ꯅꯤꯡꯊꯧ ꯄꯥꯜꯂꯤꯉꯩ ꯃꯇꯝꯗ ꯑꯀꯟꯕ ꯅꯤꯡꯊꯧꯒꯤ ꯃꯥꯒꯤ ꯆꯩꯅꯥ, ꯑꯩꯈꯣꯏꯒꯤ ꯆꯠꯅ ꯂꯣꯟꯆꯠꯀꯤ ꯃꯌꯥꯝꯗꯨꯅ ꯄꯨꯟꯁꯤꯟꯈꯤꯗꯅ ꯕꯤꯁꯅꯨꯄ꯭ꯔꯤꯌꯥꯁꯤꯁꯨ ꯃꯩꯇꯩ ꯄꯨꯔꯥ ꯑꯣꯟꯒꯦ ꯍꯥꯏꯕ, ꯑꯗꯨꯒ ꯆꯤꯡꯒꯤ ꯏꯆꯤꯟ ꯏꯅꯥꯎꯁꯤꯡꯁꯤꯁꯨ ꯃꯩꯇꯩ ꯄꯨꯔꯥ ꯑꯣꯟꯒꯦ ꯍꯥꯏꯕꯁꯦ ꯃꯇꯝ ꯑꯃꯗ ꯂꯩꯔꯝꯃꯤꯗꯅ ꯍꯥꯏ ꯏꯇꯤꯍꯥꯁꯀꯤ ꯃꯇꯝꯗ꯫ ꯑꯗꯨꯕꯨ ꯄꯨꯝꯅꯃꯛꯁꯤꯡ ꯑꯗꯣ ꯏꯇꯤꯍꯥꯁꯅ ꯃꯥꯒꯤ ꯃꯇꯝ ꯃꯇꯝꯒꯤ ꯃꯇꯨꯡ ꯏꯟꯅ ꯑꯣꯜꯍꯧꯗꯕ, ꯑꯗꯨꯅ ꯂꯝꯁꯤꯗꯗꯤ ꯂꯩꯔꯕꯅꯤꯅ ꯃꯗꯨꯒꯤ ꯇꯣꯉꯥꯟꯕ ꯃꯁꯛ ꯑꯃ ꯐꯨꯔꯨꯞ ꯐꯨꯔꯨꯞꯀꯤ ꯑꯣꯏꯅ ꯆꯠꯅ ꯂꯣꯟꯆꯠꯇꯨ ꯂꯩꯈ꯭ꯔꯒ, ꯃꯗꯨꯗ ꯃꯣꯏꯅ ꯃꯅꯤꯄꯨꯔꯤ ꯕꯤꯁꯅꯨꯄ꯭ꯔꯤꯌꯥ ꯍꯥꯏꯅ ꯇꯧꯈꯤꯕ, ꯑꯗꯒꯤ ꯆꯤꯡꯒꯤ ꯏꯆꯤꯜ ꯏꯅꯥꯎꯒꯤꯁꯨ ꯇꯣꯉꯥꯟꯅ ꯂꯩꯈꯤꯕ꯫ ꯑꯗꯨꯅ ꯁꯤꯒꯨꯝꯕꯁꯤꯅ ꯑꯩꯈꯣꯏꯅ ꯀꯣꯟꯅ ꯂꯩꯃꯤꯟꯅꯔꯤꯕ ꯑꯩꯈꯣꯏ ꯐꯨꯔꯨꯞꯁꯤꯗꯩꯁꯤꯗ ꯑꯃꯒ ꯑꯃꯒꯒꯤ ꯃꯥꯒꯤ ꯋꯥꯈꯜ ꯃꯣꯠꯁꯤ ꯙꯔꯃ ꯇꯤꯟꯅꯗ꯭ꯔꯕꯅꯤꯅ ꯃꯥꯒꯤ ꯑꯥꯏꯗꯤꯌꯣꯂꯣꯖꯤꯗꯨ ꯈꯔ ꯈꯦꯠꯅꯔꯛꯑꯅꯤ, ꯋꯥꯈꯜꯗꯒꯤ, ꯃꯤꯠꯌꯦꯡꯗꯒꯤ, ꯆꯥꯛꯆꯥ ꯏꯊꯛꯇꯒꯤ, ꯐꯤꯖꯦꯠꯇꯒꯤ꯫ ꯑꯗꯨꯅ ꯄꯨꯝꯅꯃꯛꯁꯤꯡ ꯑꯁꯤꯒꯤ ꯈꯦꯠꯅꯕꯁꯦ ꯃꯁꯤ ꯑꯟꯖꯅꯥꯒꯤ ꯁꯩꯔꯦꯡꯁꯤꯗ ꯑꯃꯠꯇ ꯑꯣꯏꯅ ꯄꯨꯟꯁꯤꯟꯅꯤꯡꯕꯁꯦ ꯃꯁꯤ ꯃꯥꯒꯤ ꯁꯩꯔꯦꯡꯁꯤꯡꯁꯤꯗ ꯍꯥꯞꯅꯕ ꯍꯣꯠꯅꯩ ꯍꯥꯏꯕꯁꯤꯃꯒ ꯑꯩ ꯎꯕ ꯐꯪꯖꯩ꯫ ꯑꯗꯨꯒ ꯃꯗꯨꯗꯩꯗꯨꯗ ꯑꯩꯈꯣꯏꯅ ꯑꯇꯣꯞꯄ ꯃꯥꯅ ꯑꯃꯒ ꯄꯨꯁꯜꯂꯛꯏꯕꯁꯤꯅ ꯃꯗꯨꯒꯤ ꯅꯨꯡꯁꯤꯕꯒꯤꯗꯨꯗꯒꯤ ꯍꯥꯏꯗꯣꯛꯈ꯭ꯔꯒ ꯑꯩꯈꯣꯏꯅ ꯃꯍꯧꯁꯥꯕꯨ, ꯃꯍꯧꯁꯥꯁꯤꯗ ꯌꯦꯡꯉꯛꯄ ꯃꯤꯠꯌꯦꯡꯁꯤ ꯃꯁꯤꯒ ꯑꯩꯈꯣꯏꯒꯤ ꯁꯩꯔꯦꯡ ꯑꯃ ꯑꯅꯤꯗ ꯄꯨꯁꯟꯅꯕ ꯍꯣꯠꯅꯔꯛꯏ꯫ ꯑꯗꯨꯅ ꯃꯍꯧꯁꯥꯁꯤ ꯃꯥꯡꯈ꯭ꯔꯕꯗꯤ, ꯅꯦꯆꯔꯁꯤ ꯃꯥꯡꯈ꯭ꯔꯕꯗꯤ ꯑꯩꯈꯣꯏ ꯃꯤꯑꯣꯏꯕꯁꯦ ꯃꯥꯡꯕ, ꯑꯗꯨꯒ ꯃꯤꯑꯣꯏꯕꯒ ꯂꯣꯏꯅꯅ ꯖꯤꯕ ꯄꯥꯟꯕ ꯄꯨꯝꯅꯃꯛ ꯃꯥꯡꯈꯤꯒꯅꯤ ꯍꯥꯏꯕꯁꯤ ꯌꯥꯝꯅ ꯃꯔꯨ ꯑꯣꯏꯕ ꯍꯧꯖꯤꯛꯀꯤ ꯑꯣꯏꯔꯤꯕ ꯑꯩꯈꯣꯏꯒꯤ ꯒ꯭ꯂꯣꯕꯦꯜ ꯏꯁꯨ ꯍꯥꯏꯕ ꯇꯥꯔꯦ꯫ ꯃꯁꯤꯗꯩꯁꯤꯗ ꯂꯩꯔꯤꯕꯁꯤ ꯄ꯭ꯔꯤꯊꯤꯕꯤꯒꯤ ꯑꯣꯏꯅ ꯂꯩꯔꯤꯕ ꯁꯃꯁ꯭ꯌꯥꯁꯤ ꯑꯩꯈꯣꯏ ꯃꯁꯦꯟ ꯅꯨꯡꯁꯤꯅꯗꯕ, ꯑꯗꯒꯤ ꯑꯃꯒ ꯑꯃꯒ ꯃꯥꯅ ꯑꯩꯅ ꯍꯦꯜꯂꯤ ꯍꯥꯏꯕꯗꯨ ꯅꯠꯇꯦ꯫ ꯈ꯭ꯋꯥꯏꯗꯒꯤ ꯃꯔꯨ ꯑꯣꯏꯔꯤꯕꯗꯤ ꯑꯩꯈꯣꯏ ꯃꯍꯧꯁꯥꯁꯤ ꯀꯟꯕꯁꯤꯅꯤ ꯍꯥꯏꯕꯁꯦ꯫ ꯑꯗꯨꯅ ꯃꯍꯧꯁꯥꯁꯤ ꯀꯟꯕꯁꯤꯒꯤ ꯏꯋꯥꯏ ꯏꯅꯤꯜ ꯑꯃ ꯑꯏꯕꯤꯒꯤ ꯁꯩꯔꯦꯡ ꯑꯃꯅꯤꯗ ꯃꯇꯨꯝꯃꯒ ꯊꯦꯡꯅꯖꯩ꯫ ꯑꯗꯨꯒ ꯂꯣꯏꯅꯅ ꯑꯇꯣꯞꯄ ꯑꯃꯅ ꯑꯩꯈꯣꯏꯅ ꯅꯨꯄꯤꯒꯤ ꯁꯃꯁ꯭ꯌꯥ ꯑꯃꯒ ꯑꯏꯕꯤꯅ ꯄꯨꯈꯠꯅꯕ ꯍꯣꯠꯅꯔꯛꯏ꯫ ꯅꯨꯄꯤꯒꯤ ꯁꯃꯁ꯭ꯌꯥꯁꯤꯗ ꯅꯨꯄꯤꯁꯤ ꯑꯩꯈꯣꯏꯒꯤ ꯌꯥꯝꯅ ꯇꯨꯍꯠꯄꯤꯕ, ꯍꯧꯖꯤꯛꯀꯤ ꯆꯥꯎꯈꯠꯂꯦ ꯍꯥꯏꯔꯤꯕ ꯃꯔꯛꯁꯤꯗꯩꯁꯤꯗ ꯅꯨꯄꯤꯒꯤ ꯃꯐꯝ ꯑꯃ ꯏꯔꯩ ꯂꯩꯇꯕ, ꯅꯨꯄꯤꯅ ꯆꯠꯄ ꯃꯇꯝꯗ ꯃꯣꯏꯒꯤ ꯈꯨꯗꯣꯡꯊꯤꯕꯒꯤ, ꯑꯗꯒꯤ ꯄꯨꯟꯁꯤ ꯃꯥꯡꯅꯤꯡꯉꯥꯏ ꯑꯣꯏꯕ, ꯃꯗꯨ ꯑꯩꯈꯣꯏꯅ ꯀꯩꯅꯣꯗ ꯃꯃꯥꯡꯗ ꯄꯟꯆꯝ ꯃꯌꯥꯒꯤ ꯀꯔꯤꯒꯤ ꯇꯥꯈꯤꯕ ꯃꯌꯥꯝ ꯑꯃ ꯂꯩꯈꯤꯕꯗꯣ, ꯑꯗꯨꯒꯤ ꯀꯩꯅꯣꯁꯤꯡꯁꯦ ꯃꯗꯨ ꯑꯩꯈꯣꯏꯅ ꯑꯏꯕꯤꯅꯁꯨ ꯁꯤꯗ ꯁꯩꯔꯦꯡ ꯑꯣꯏꯅ ꯍꯥꯞꯄꯒ ꯄꯨꯁꯜꯂꯛꯄ ꯌꯥꯎꯔꯤ꯫ ꯑꯗꯨꯅ ꯌꯦꯡꯉꯤꯕ ꯃꯤꯠꯌꯦꯡꯁꯤꯡꯁꯤ ꯃꯔꯨ ꯑꯣꯏꯅ ꯍꯧꯖꯤꯛ ꯁꯃꯥꯖꯒ ꯃꯔꯤ ꯂꯩꯅꯕꯗꯗꯤ ꯃꯁꯤꯅꯤ꯫ ꯑꯗꯨꯒ ꯃꯁꯤ ꯅꯠꯇꯕꯗ ꯑꯏꯕꯤꯒꯤ ꯑꯣꯏꯕ ꯌꯥꯝꯅ ꯑꯩꯈꯣꯏꯒꯤ ꯇꯣꯉꯥꯟꯕ ꯄꯨꯟꯁꯤꯒ ꯃꯔꯤ ꯂꯩꯅꯕ ꯌꯥꯎꯔꯤ꯫ ꯄꯨꯟꯁꯤꯒꯤ ꯃꯁꯛ, ꯄꯨꯟꯁꯤꯕꯨ ꯊꯥꯔꯛꯄ, ꯑꯗꯨꯅ ꯄꯨꯟꯁꯤꯒꯤ ꯂꯣꯏꯔꯝꯗꯥꯏꯒꯤ ꯃꯇꯝꯗꯨꯒꯤ ꯃꯗꯨꯒꯤ ꯑꯋꯥꯕ, ꯑꯗꯨꯒ ꯃꯗꯨꯕꯨ ꯑꯩꯈꯣꯏꯅ ꯄꯨꯟꯁꯤ ꯍꯥꯏꯕꯁꯦ ꯀꯗꯥꯏꯕꯨ ꯀꯧꯏ ꯀꯥꯏꯗꯅ ꯍꯪꯖꯔꯛꯄ, ꯍꯤꯡꯕꯒ ꯁꯤꯕꯒ ꯑꯅꯤꯒꯤ ꯃꯔꯛꯁꯤꯒꯤ ꯂꯪꯗꯥꯏꯒꯤ ꯋꯥꯈꯜꯒ ꯆꯪꯁꯤꯜꯂꯛꯄ, ꯆꯍꯤꯁꯤ ꯈꯖꯤꯛꯇꯪ ꯋꯥꯏꯁꯜꯂꯛꯄꯗꯨꯒꯤ ꯃꯗꯨꯒꯤ ꯑꯣꯏꯕ ꯃꯤꯠꯌꯦꯡ ꯌꯥꯎꯕ ꯑꯗꯨꯒꯨꯝꯕ ꯁꯩꯔꯦꯡ ꯃꯌꯥꯝ ꯑꯃꯁꯨ ꯑꯏꯕꯤꯒꯤ ꯁꯩꯔꯦꯡꯁꯤꯡꯁꯤꯗ ꯌꯥꯎꯔꯤ꯫ ꯑꯗꯨꯒ ꯃꯗꯨ ꯅꯠꯇꯕꯗ ꯑꯇꯣꯞꯄ ꯑꯃꯗꯅ ꯑꯩꯈꯣꯏꯒꯤ ꯅꯦꯆꯔꯁꯤ ꯎꯕꯗ ꯑꯏꯕꯤꯗ ꯃꯥꯒꯤ ꯋꯥꯈꯜꯁꯤꯗꯩꯁꯤꯗ ꯌꯥꯝꯅ ꯅꯨꯡꯉꯥꯏꯖꯕ, ꯍꯩ ꯂꯩ ꯑꯃ, ꯍꯩꯔꯥꯡ ꯃꯄꯨꯡ ꯐꯥꯅ ꯄꯥꯟꯕ ꯎꯕꯗ ꯅꯨꯡꯉꯥꯏꯖꯕ, ꯑꯗꯒꯤ ꯂꯩꯅ ꯃꯄꯨꯡ ꯐꯥꯅ ꯁꯥꯠꯄ ꯎꯕꯗ ꯃꯗꯨꯒꯤ ꯄꯦꯟꯖꯕ, ꯑꯗꯨꯒ ꯑꯏꯪꯕ ꯅꯨꯡꯁꯤꯠꯅ ꯍꯨꯝꯃꯛꯄꯗ, ꯑꯗꯨꯒ ꯏꯊꯛꯅ ꯑꯩꯈꯣꯏꯒꯤ ꯖꯒꯣꯏ ꯁꯥꯖꯔꯛꯄꯗ, ꯆꯦꯛꯂꯥꯁꯤꯡꯅ ꯅꯨꯡꯁꯤꯅ ꯈꯣꯡꯖꯔꯛꯄꯗ, ꯃꯗꯨꯗ ꯊꯃꯣꯏꯗ ꯄꯦꯟꯖꯕ, ꯃꯗꯨꯒꯤ ꯅꯨꯡꯉꯥꯏꯕ, ꯃꯗꯨꯒꯤ ꯏꯍꯨꯜ ꯏꯅꯣꯠꯇꯨꯃꯁꯨ ꯁꯩꯔꯦꯡꯁꯤꯡꯁꯤꯗ ꯑꯗꯨꯃꯛ ꯎꯕ ꯐꯪꯖꯩ꯫ ꯑꯗꯨꯅ ꯑꯏꯕꯤꯒꯤꯁꯤꯗ ꯇꯣꯉꯥꯟ ꯇꯣꯉꯥꯟꯕ ꯃꯥꯒꯤ ꯈꯨꯠꯐꯣꯡꯗꯣꯛꯁꯤꯒꯤ ꯃꯇꯨꯡ ꯏꯟꯅ ꯌꯦꯡꯉꯨꯕ ꯃꯇꯝꯗ ꯌꯥꯝꯅ ꯔꯣꯃꯦꯟꯇꯤꯛ ꯑꯣꯏꯅ ꯆꯪꯁꯤꯟꯕ ꯃꯁꯛ ꯑꯃ, ꯑꯗꯒꯤ ꯁꯃꯥꯖꯁꯤꯗꯤ ꯌꯦꯡꯉꯛꯄ ꯃꯇꯝꯗꯗꯤ ꯑꯏꯕꯤꯒꯤ ꯈꯔ ꯍꯦꯟꯅ ꯑꯩꯈꯣꯏꯒꯤ ꯅꯨꯡꯉꯥꯏꯇꯕ, ꯄꯦꯟꯗꯕ ꯃꯌꯥꯝ ꯑꯃ ꯊꯥꯡꯒꯠꯂꯛꯄꯅꯤꯅ ꯈꯨꯠꯐꯣꯡꯗꯣꯛꯇꯁꯨ ꯈꯔ ꯍꯣꯡꯉꯛꯄ, ꯑꯗꯨꯅ ꯃꯣꯗꯔꯟꯒꯤ ꯈꯨꯠꯏ ꯈꯨꯠꯐꯣꯡꯗꯣꯛ ꯃꯇꯣꯝꯗ ꯆꯪꯁꯤꯜꯂꯛꯄ ꯈꯔ ꯑꯗꯨꯃꯛ ꯌꯥꯎꯏ꯫ ꯑꯗꯨꯅ ꯁꯨꯃꯥꯏꯅ ꯑꯩꯅ ꯃꯄꯨꯡ ꯑꯣꯏꯅ ꯑꯍꯥꯟꯕ ꯁꯩꯔꯦꯡꯁꯤꯡꯁꯤ ꯄꯨꯟꯅ ꯊꯝꯕ ꯃꯇꯝꯗ ꯑꯁꯤꯒꯨꯝꯕꯁꯤ ꯐꯪꯖꯕꯅꯤ꯫ ꯑꯗꯨꯅ ꯃꯁꯤꯗ ꯑꯏꯕꯤꯅ ꯏꯍꯥꯟ ꯍꯥꯟꯕꯒꯤ ꯉꯁꯥꯏꯒꯤ ꯃꯅꯤꯄꯨꯔꯕꯨ ꯅꯨꯡꯁꯤꯖꯕ, ꯑꯗꯨꯒ ꯑꯃꯨꯛ ꯚꯥꯔꯠꯄꯨ ꯅꯨꯡꯁꯤꯖꯕ, ꯑꯗꯒꯤ ꯕꯔꯥꯛ ꯇꯝꯄꯥꯛꯀꯤ ꯀꯩꯅꯣꯁꯤ ꯅꯨꯡꯁꯤꯖꯕꯒ ꯂꯣꯏꯅꯅ ꯃꯁꯤꯗꯩꯁꯤꯗ ꯑꯏꯕꯤꯅ ꯁꯃꯥꯖꯗ ꯌꯦꯡꯉꯛꯄꯗ ꯄꯦꯟꯗꯕ ꯅꯨꯡꯉꯥꯏꯇꯕ ꯃꯌꯥꯝ ꯑꯃ ꯐꯪꯂꯤꯕꯁꯤꯗꯤ ꯀꯅꯥꯅꯅꯣꯗꯅ ꯍꯥꯏꯕ ꯇꯥꯔꯒꯗꯤ, ꯑꯏꯕꯤꯅ ꯌꯥꯝꯅ ꯃꯣꯗꯔꯅꯤꯁ ꯑꯣꯏꯕ ꯃꯤꯠꯌꯦꯡ ꯑꯃ ꯌꯦꯡꯅꯅꯕ ꯍꯣꯠꯅꯕꯁꯤꯗꯤ ꯑꯩꯈꯣꯏꯒꯤ ꯒꯅꯇꯟꯇ꯭ꯔꯁꯤꯅꯤ ꯑꯏꯕꯤꯗ ꯅꯨꯡꯉꯥꯏꯇ꯭ꯔꯤꯕꯁꯤ꯫ ꯑꯗꯨꯅ ꯒꯅꯇꯟꯇ꯭ꯔ, ꯑꯩꯈꯣꯏꯒꯤ ꯔꯥꯖꯅꯤꯇꯤꯒꯤ ꯃꯁꯛꯁꯤ ꯑꯏꯕꯤꯅ ꯏꯄꯦꯟ ꯄꯦꯟꯗꯕ, ꯃꯗꯨꯗꯩꯗꯨꯗ ꯑꯩꯈꯣꯏ ꯃꯣꯏꯒꯤ ꯑꯣꯏꯕ ꯈꯨꯗꯣꯡꯆꯥꯕ ꯃꯌꯥꯝ ꯑꯃ ꯂꯧꯅꯕ ꯍꯣꯠꯅꯕ, ꯃꯁꯤ ꯃꯌꯥꯝꯁꯤꯃꯒ ꯑꯏꯕꯤꯅ ꯊꯥꯗꯣꯛꯇꯦ꯫ ꯑꯗꯨꯅ ꯌꯥꯝꯅ ꯑꯣꯕꯖꯦꯛꯇꯤꯞ ꯑꯣꯏꯕ ꯃꯤꯠꯌꯦꯡꯁꯤ ꯑꯏꯕꯤꯅ ꯔꯥꯖꯅꯤꯇꯤꯒꯤ ꯑꯩꯈꯣꯏꯒꯤ ꯇꯧꯅꯔꯤꯕ ꯀꯩꯅꯣꯁꯤꯗꯩꯁꯤꯗ ꯍꯦꯟꯅ ꯆꯪꯁꯤꯜꯂꯛꯄꯁꯦ, ꯃꯁꯤꯒ ꯑꯏꯕꯤꯅ ꯃꯥꯒꯤ ꯁꯩꯔꯦꯡꯁꯤꯡꯁꯤꯗ ꯐꯣꯡꯗꯣꯛꯅꯕ ꯍꯣꯠꯅꯕꯅꯤ꯫ ꯑꯗꯨꯅ ꯔꯥꯖꯅꯤꯇꯤꯒꯤꯁꯤ ꯑꯩꯅ ꯌꯥꯝꯅ ꯅꯨꯡꯉꯥꯏꯕ ꯀꯩꯅꯣꯁꯨ ꯌꯥꯎꯔꯤ꯫ ꯑꯩꯈꯣꯏꯒꯤ ꯀꯩꯅꯣꯗ, ꯃꯤꯑꯣꯏꯕꯒꯤ ꯔꯤꯂꯦꯁꯟꯗꯁꯨ ꯆꯪꯁꯤꯟꯕ, ꯑꯗꯨꯒ ꯔꯥꯖꯅꯤꯇꯤꯒꯤ ꯀꯩꯅꯣ ꯑꯃꯈꯛꯁꯨ ꯎꯠꯄꯗꯤ ꯑꯩꯈꯣꯏꯒꯤ ꯃꯣꯕꯥꯏꯜꯗꯤ ꯊꯥꯡꯒꯠꯈꯤꯗ꯭ꯔꯦ ꯑꯃꯨꯛꯇꯁꯨ ꯍꯥꯏꯕꯁꯦ꯫ ꯁꯤꯗꯩꯁꯤꯗ ꯃꯔꯨꯞ ꯑꯅꯤꯁꯤ ꯌꯥꯝꯅ ꯇꯤꯟꯅꯕ, ꯑꯗꯨꯕꯨ ꯇꯤꯟꯅꯔꯒ ꯑꯃꯅ ꯃꯥꯒꯤ ꯔꯥꯖꯅꯤꯇꯤꯒꯤ ꯀꯩꯅꯣꯁꯤꯗ ꯀꯟꯅ ꯆꯦꯟꯗꯅ ꯃꯟꯇ꯭ꯔꯤ ꯑꯣꯏꯈ꯭ꯔꯕ ꯃꯇꯨꯡꯗꯗꯤ ꯑꯃꯨꯛꯇꯪ ꯎꯅꯗꯅ ꯆꯥꯛ ꯆꯥꯃꯤꯟꯅꯁꯤꯗꯅ ꯇꯦꯂꯤꯐꯣꯟ ꯇꯧꯕꯁꯤꯗ ꯁꯨꯡꯄꯥꯏ ꯄꯥꯏꯔꯛꯈꯤꯗꯕ, ꯁꯤꯒꯨꯝꯕ ꯑꯩꯈꯣꯏꯒꯤ ꯌꯥꯝꯅ ꯑꯏꯕꯤꯒꯤ ꯄꯥꯔꯁꯣꯅꯦꯜ ꯑꯣꯏꯕ ꯃꯤꯠꯌꯦꯡꯗꯒꯤ ꯌꯦꯡꯕ, ꯑꯩꯈꯣꯏꯒꯤ ꯁꯃꯥꯖꯀ ꯌꯥꯝ ꯀꯥ ꯍꯦꯟꯅ ꯅꯛꯁꯤꯟꯅꯗꯕ ꯑꯗꯨꯒꯨꯝꯕ ꯃꯤꯠꯌꯦꯡ ꯑꯃꯈꯛ ꯁꯤꯗ ꯃꯣꯕꯥꯏꯜꯁꯤ ꯊꯥꯡꯒꯠꯈꯤꯗ꯭ꯔꯦ ꯍꯥꯏꯕꯁꯦ ꯃꯤꯑꯣꯏꯕꯒꯤ ꯍ꯭ꯌꯨꯃꯦꯟ ꯔꯤꯂꯦꯁꯟꯁꯤꯞꯁꯤꯗ ꯈꯦꯠꯅꯔꯛꯏꯕꯁꯦ, ꯑꯆꯧꯕꯒ ꯃꯆꯥꯒ, ꯑꯗꯒꯤ ꯂꯨꯅ ꯇꯤꯟꯅꯔꯝꯕꯁꯤꯗꯩꯁꯤꯗ ꯃꯥꯒꯤ ꯄ꯭ꯔꯣꯐꯦꯁꯟ ꯈꯦꯠꯅꯔꯛꯄ, ꯑꯗꯒꯤ ꯋꯥꯈꯜ ꯈꯦꯠꯅꯔꯛꯄ, ꯃꯗꯨꯒꯤ ꯏꯪꯒꯤꯠ ꯑꯃ ꯑꯏꯕꯤꯅ ꯃꯣꯕꯥꯏꯜꯗꯤ ꯊꯥꯡꯒꯠꯈꯤꯗ꯭ꯔꯦ ꯍꯥꯏꯕꯁꯤꯗꯩꯁꯤꯗ ꯎꯔꯤ꯫ ꯑꯗꯨꯅ ꯁꯨꯃꯥꯏꯅ ꯑꯩꯈꯣꯏꯅ ꯇꯥꯕꯤꯗ꯭ꯔꯕ ꯏꯁꯩ ꯑꯃꯒꯤ ꯁꯨꯔ, ꯑꯍꯥꯟꯕ ꯁꯩꯔꯦꯡ ꯑꯣꯏꯔꯤꯕ, ꯑꯗꯨꯒ ꯔꯤꯄꯣꯔꯇꯔ ꯑꯃꯒꯤ ꯔꯤꯄꯣꯔꯠ ꯍꯥꯏꯕꯁꯦ ꯁꯤꯗꯁꯨ, ꯑꯗꯨꯒ ꯏꯍꯧꯒ ꯍꯥꯏꯕꯁꯦ ꯁꯤꯗꯁꯨ ꯑꯩꯈꯣꯏꯅ ꯁꯃꯥꯖꯀꯤ ꯄꯦꯟꯗꯕ ꯔꯥꯖꯅꯤꯇꯤ ꯋꯥꯂꯥꯁꯤꯡꯁꯤꯒꯤ ꯑꯃꯣꯠꯄ ꯃꯁꯤꯒꯤ ꯀꯩꯅꯣꯁꯤꯃ ꯑꯩꯈꯣꯏꯅ ꯊꯦꯡꯅꯕꯅꯤ꯫ ꯑꯗꯨꯒ ꯂꯣꯏꯅꯅ ꯃꯥꯒꯤ ꯑꯩꯈꯣꯏꯒꯤ ꯅꯨꯡꯂꯩꯕꯥꯛꯀꯤ ꯌꯣꯡꯒ ꯍꯥꯏꯔꯤꯕꯁꯤ ꯁꯤꯗꯁꯨ ꯃꯁꯤ ꯊꯦꯡꯅꯩ꯫ ꯑꯗꯨꯅ ꯑꯗꯒꯤ ꯀ꯭ꯌꯨꯒꯤ ꯁꯤꯡꯍꯥꯁꯟ, ꯑꯇꯣꯞꯄ ꯑꯩꯈꯣꯏꯒꯤ ꯀꯩꯅꯣꯁꯤꯡꯁꯨ ꯃꯌꯥꯝ ꯑꯃ ꯌꯥꯎꯔꯤ, ꯑꯗꯣ ꯑꯩꯅ ꯃꯃꯤꯡ ꯑꯃ ꯑꯅꯤꯁꯤꯗꯪ ꯂꯧꯈꯠꯂꯒ ꯄꯟꯖꯕꯅꯤ꯫ ꯑꯗꯨꯅ ꯁꯨꯃꯥꯏꯅ ꯑꯩꯈꯣꯏꯅ ꯂꯩꯔꯤꯕ ꯃꯥꯒꯤꯅ ꯄꯦꯟꯗꯕ, ꯁꯃꯥꯖꯄꯨ ꯄꯦꯟꯗꯕꯁꯦ ꯀꯔꯤꯗꯒꯤ ꯂꯥꯛꯈ꯭ꯔꯤꯕꯅꯣ ꯍꯥꯏꯕꯁꯤꯗꯤ ꯍꯧꯖꯤꯛꯀꯤ ꯔꯥꯖꯅꯤꯇꯤꯒꯤ ꯀꯩꯅꯣꯁꯤꯡꯁꯤꯅ ꯑꯌꯥꯝꯕ ꯑꯣꯜꯂꯛꯄꯁꯤꯗ ꯑꯏꯕꯤꯅ ꯄꯥꯝꯗꯕꯁꯦ ꯃꯁꯤꯅꯤ ꯍꯥꯏꯕꯁꯦ ꯑꯏꯕꯤꯒꯤ ꯄꯥꯝꯗꯕ ꯃꯑꯣꯡꯁꯤꯃ ꯁꯤꯗꯩꯁꯤꯗ ꯎꯠꯄꯅꯤ꯫ ꯑꯗꯨꯅ ꯑꯉꯛꯄ ꯌꯨꯝꯒ ꯍꯥꯏꯕꯁꯤ ꯑꯩꯈꯣꯏ ꯔꯥꯖꯅꯤꯇꯤ ꯆꯪꯈ꯭ꯔꯒ ꯃꯗꯨꯗꯩꯗꯨꯗ ꯃꯟꯇ꯭ꯔꯤ ꯐꯝ ꯑꯃ ꯄꯥꯏꯈ꯭ꯔꯒꯗꯤ ꯇꯣꯉꯥꯟꯕ ꯃꯑꯣꯡ ꯑꯃꯗ ꯐꯖ ꯐꯖꯕ ꯌꯨꯝꯒ ꯁꯥꯒꯠꯂꯛꯄꯁꯤ ꯑꯏꯕꯤꯅ ꯀꯔꯦꯝꯅꯔꯛꯄ ꯁꯤꯒꯤ ꯃꯑꯣꯡꯁꯤ ꯑꯏꯕꯤꯗ ꯊꯦꯡꯅꯩ꯫ ꯑꯗꯨꯅ ꯔꯤꯄꯣꯔꯇꯔ ꯑꯃꯒꯤ ꯔꯤꯄꯣꯔꯠꯁꯤꯗꯁꯨ ꯌꯥꯝꯅ ꯅꯨꯡꯉꯥꯏꯔꯤꯕꯁꯤ ꯑꯩꯈꯣꯏꯒꯤ ꯔꯤꯄꯣꯔꯠꯁꯤꯗꯩꯁꯤꯗ ꯍꯪꯉꯣꯏꯒꯤ ꯋꯥꯔꯤꯁꯤꯅꯤ꯫ ꯑꯩ ꯃꯁꯤꯗ ꯑꯩꯅ ꯑꯏꯕꯤꯒꯤ ꯈꯨꯠꯏ ꯈꯨꯐꯣꯡꯗꯣꯛꯁꯤ ꯀꯩꯅꯣ, ꯌꯥꯝꯅ ꯃꯄꯨꯡ ꯑꯣꯏꯅ ꯑꯩꯈꯣꯏꯒꯤ ꯂꯥꯏꯔꯤꯛ ꯑꯃꯁꯨ ꯂꯩꯔꯤꯕꯅꯤꯅ ꯌꯥꯝꯅ ꯀꯥ ꯍꯦꯟꯅ ꯁꯥꯡꯕꯒꯤ ꯈꯨꯗꯣꯡꯆꯥꯕꯁꯨ ꯂꯩꯇꯕꯅꯤꯅ ꯁꯤꯗ ꯌꯥꯎꯔꯤꯕꯁꯤ ꯑꯏꯕꯤꯁꯤ ꯑꯩꯈꯣꯏꯒꯤ ꯍ꯭ꯌꯨꯃꯔ ꯑꯣꯏꯅꯁꯨ ꯐꯣꯡꯗꯣꯛꯄ ꯊꯦꯡꯅꯩ꯫ ꯑꯗꯒꯤ ꯁꯦꯇꯤꯔꯤꯀꯦꯜ ꯑꯣꯏꯅꯁꯨ ꯐꯣꯡꯗꯣꯛꯄ ꯊꯦꯡꯅꯩ꯫ ꯑꯗꯨꯒ ꯑꯦꯂꯤꯒꯣꯔꯤꯀꯦꯜ ꯑꯣꯏꯕ ꯈꯨꯐꯣꯡꯗꯣꯛꯁꯨ ꯑꯗꯨꯃꯛ ꯊꯦꯡꯅꯩ꯫ ꯃꯥꯒꯤ ꯉꯁꯥꯏꯒꯤ ꯅꯨꯡꯂꯩꯕꯥꯛꯀꯤ ꯌꯣꯡꯒ ꯍꯥꯏꯕꯁꯤ ꯅꯨꯡ ꯉꯥꯛꯇ ꯉꯥꯏꯕ ꯂꯩꯕꯥꯛꯁꯤꯗꯩꯁꯤꯗ ꯌꯣꯡꯁꯤꯡꯒꯤ ꯋꯥꯔꯤꯅꯤ ꯃꯥꯅ ꯄꯨꯁꯜꯂꯛꯏꯕꯁꯤ꯫ ꯑꯗ ꯌꯣꯡꯅꯕꯨ ꯑꯩꯈꯣꯏꯒꯤ ꯀꯩꯅꯣꯁꯤ ꯆꯥꯕ, ꯏ ꯊꯛꯄ, ꯑꯗꯨꯒ ꯁꯥ ꯆꯥꯕꯁꯤꯗꯤ ꯑꯩꯈꯣꯏ ꯊꯦꯡꯅꯗꯦ꯫ ꯑꯗꯣ ꯑꯏꯕꯤꯅꯗꯤ ꯌꯣꯡꯁꯤ ꯑꯗꯨꯃꯥꯏꯅ ꯁꯥ ꯆꯥꯕꯒꯤ ꯀꯩꯅꯣꯁꯤꯗꯩꯁꯤꯗ ꯄꯨꯁꯜꯂꯛꯏ꯫ ꯑꯗꯨꯅ ꯌꯥꯝꯅ ꯌꯣꯡꯁꯤꯗ ꯄꯤꯔꯤꯕꯁꯤ ꯍꯧꯖꯤꯛꯀꯤ ꯑꯣꯏꯕ ꯀꯩꯅꯣ, ꯂꯩꯔꯤꯕ ꯁꯃꯥꯖꯀꯤ ꯐꯤꯕꯝ, ꯂꯤꯗꯔꯁꯤꯡꯁꯤꯅ ꯃꯇꯤꯛ ꯆꯥꯗꯕꯗꯒꯤ ꯄ꯭ꯔꯖꯥꯁꯤꯡꯁꯤ ꯋꯥꯕꯁꯤꯅꯤ꯫ ꯑꯗꯨꯒ ꯑꯦꯂꯤꯒꯣꯔꯤꯀꯦꯜ ꯑꯣꯏꯕ ꯈꯨꯐꯣꯡꯗꯣꯛꯄꯁꯦ ꯃꯥꯅ ꯄꯨꯁꯜꯂꯛꯅꯕ ꯍꯣꯠꯅꯕꯁꯤꯁꯨ ꯊꯦꯡꯅꯩ꯫ ꯑꯗꯨꯅ ꯁꯤꯗꯁꯨ ꯑꯩꯈꯣꯏꯅ ꯔꯤꯄꯣꯔꯇꯔ ꯑꯃꯒꯤ ꯔꯤꯄꯣꯔꯠ ꯍꯥꯏꯕꯁꯤꯗꯁꯨ ꯍꯪꯉꯣꯏꯒꯤ ꯋꯥꯔꯤꯅꯤ꯫ ꯑꯗꯨꯅ ꯍꯪꯉꯣꯏꯁꯤ ꯑꯩꯈꯣꯏꯅ ꯑꯏꯕꯤꯅ ꯁꯤꯝꯕꯣꯜ ꯑꯣꯏꯅ ꯄꯤꯔꯒ ꯃꯗꯨꯗ ꯑꯦꯂꯤꯒꯣꯔꯤꯀꯦꯜ ꯑꯣꯏꯔꯤꯕ ꯈꯨꯐꯣꯡꯗꯣꯛꯁꯤ ꯄꯨꯁꯜꯂꯛꯅꯕ ꯍꯣꯠꯅꯩ꯫ ꯑꯗꯨꯅ ꯆꯣꯡ ꯆꯣꯡꯗꯅ ꯆꯠꯈꯤꯕ, ꯃꯗꯨꯅ ꯍꯪꯉꯣꯏ ꯃꯌꯥꯝꯁꯤꯅ ꯆꯣꯡꯉꯒ ꯆꯠꯂꯤꯕꯁꯦ ꯀꯗꯥꯏꯗꯅꯣ ꯍꯥꯏꯕꯁꯤ ꯑꯩꯈꯣꯏꯒꯤ ꯃꯅꯤꯁꯤ ꯂꯧꯕ ꯆꯠꯂꯤꯅꯤ ꯍꯥꯏ꯫ ꯑꯗꯣ ꯃꯅꯤ ꯂꯧꯕ ꯆꯠꯄꯁꯤꯗꯩꯗ ꯌꯧꯔꯒꯗꯤ ꯑꯩꯈꯣꯏ ꯂꯤꯟꯁꯤꯡꯁꯤꯅ ꯃꯔꯩ ꯁꯥꯡ ꯁꯥꯡꯅ ꯇꯤꯡꯊꯣꯛꯑꯒ ꯃꯣꯏꯕꯨ ꯉꯥꯏꯗꯅ ꯂꯩꯔꯝꯃꯤ꯫ ꯑꯗꯨꯅ ꯍꯪꯉꯣꯏꯅ ꯆꯠꯂꯤꯕ ꯃꯐꯝ, ꯑꯗꯩ ꯂꯤꯟꯅ ꯃꯔꯩ ꯁꯥꯡꯅ ꯇꯤꯡꯊꯣꯛꯇꯅ ꯂꯩꯔꯝꯃꯤꯁꯦ ꯑꯩꯈꯣꯏ ꯁꯦꯟꯇꯔꯒ ꯑꯗꯒꯤ ꯁ꯭ꯇꯦꯠꯀ ꯑꯣꯏꯗꯧꯔꯤꯕ꯭ꯔꯥ? ꯑꯗꯣ ꯁꯤꯒꯨꯝꯕ ꯑꯩꯈꯣꯏꯅ, ꯑꯗꯒꯤ ꯑꯇꯣꯞꯄ ꯑꯩꯈꯣꯏꯒꯤ ꯁ꯭ꯇꯦꯠꯀꯤ ꯀꯩꯅꯣꯁꯤ ꯑꯣꯏꯔꯒ ꯑꯇꯩ ꯑꯇꯩ ꯀꯩꯅꯣꯁꯤꯡ, ꯑꯩꯈꯣꯏꯒꯤ ꯑꯔꯕꯥꯟ ꯀꯩꯅꯣꯁꯤꯗ ꯂꯤꯡꯈꯠꯂꯤꯕ ꯂꯩꯉꯥꯛꯂꯣꯟꯒꯤ ꯃꯁꯛꯁꯤ ꯑꯣꯏꯗꯧꯔꯤꯕ꯭ꯔꯥ? ꯁꯨꯃꯥꯏꯅ ꯋꯥꯍꯪꯁꯤ ꯌꯥꯝꯅ ꯍꯪꯕ ꯌꯥꯕ ꯑꯗꯨꯒꯨꯝꯕ ꯐꯖꯕ ꯁꯩꯔꯦꯡꯅꯤ ꯍꯥꯏꯕꯁꯦ ꯑꯩ ꯔꯤꯄꯣꯔꯇꯔ ꯑꯃꯒꯤ ꯔꯤꯄꯣꯔꯠ ꯑꯁꯤꯗ ꯇꯣꯉꯥꯟꯕ ꯃꯃꯥꯏ ꯂꯣꯡꯕ ꯑꯗꯨ ꯊꯦꯡꯅꯖꯕꯅꯤ꯫ ꯑꯗꯨꯅ ꯍꯪꯉꯣꯏꯒꯨꯝꯅ ꯆꯣꯡ ꯆꯣꯡꯗꯨꯅ ꯆꯠꯄ ꯔꯥꯖꯅꯤꯇꯤ ꯋꯥꯂꯥꯁꯤꯡꯒꯤ ꯃꯁꯛ, ꯃꯥꯒꯤ ꯅꯨꯡꯉꯥꯏ ꯅꯨꯡꯉꯥꯏꯕ ꯃꯇꯝ ꯃꯇꯝꯒꯤ ꯑꯣꯏꯅ ꯔꯥꯖꯅꯤꯇꯤꯁꯦ ꯄꯪꯍꯣꯡꯗ ꯍꯣꯡꯕꯒꯤ ꯃꯑꯣꯡꯗꯣ ꯑꯏꯕꯤꯅ ꯁꯤꯗꯁꯨ ꯂꯛꯅꯔꯤ꯫ ꯑꯗꯣ ꯑꯇꯣꯞꯄ ꯁꯩꯔꯦꯡꯁꯤꯡꯗꯁꯨ ꯃꯗꯨꯒꯤ ꯂꯛꯅꯕ ꯃꯃꯤ ꯑꯗꯨꯝ ꯇꯥꯏ꯫ ꯑꯗꯨꯅ ꯑꯏꯕꯤꯒꯤ ꯁꯩꯔꯦꯡꯁꯤꯡꯁꯤꯗ ꯑꯩꯈꯣꯏ ꯁꯤꯒꯨꯝꯕ ꯌꯥꯝꯅ ꯑꯦꯂꯤꯒꯣꯔꯤꯀꯦꯜ ꯑꯣꯏꯕꯁꯤ ꯊꯦꯡꯅꯩ ꯑꯃ ꯑꯅꯤꯗ꯫ ꯑꯗꯨꯒ ꯑꯗꯨ ꯅꯠꯇꯕ ꯃꯥꯅ ꯑꯩꯈꯣꯏꯒꯤ ꯍ꯭ꯌꯨꯃꯔ ꯑꯣꯏꯅ ꯐꯣꯡꯗꯣꯛꯄ, ꯍꯧꯖꯤꯛꯀꯤ ꯃꯇꯝꯗꯗꯤ ꯑꯩꯈꯣꯏꯁꯤ ꯂꯣꯏꯅꯃꯛ ꯌꯥꯝꯅ ꯂꯛꯅꯕ, ꯑꯗꯨꯒ ꯌꯥꯝꯅ ꯔꯤꯌꯦꯂꯤꯁꯇꯤꯛ ꯑꯣꯏꯅ ꯃꯗꯨꯒꯤ ꯑꯏꯕꯤꯒꯤ ꯈꯨꯐꯣꯡꯗꯣ ꯈꯔꯗ ꯌꯥꯝꯅ ꯅꯨꯡꯉꯥꯏꯇꯕ, ꯑꯗꯨꯒ ꯌꯥꯝꯅ ꯑꯩꯈꯣꯏꯒꯤ ꯑꯁꯥꯁꯤ ꯃꯥꯡꯉꯕ ꯌꯥꯎꯔꯤ ꯁꯃꯥꯖꯁꯤꯗꯩꯗ, ꯍꯧꯖꯤꯛꯀꯤ ꯁꯃꯥꯖꯁꯤ꯫ ꯑꯗꯨꯕꯨ ꯑꯏꯕꯤꯅ ꯑꯃꯨꯛ ꯋꯥꯈꯜꯁꯤ ꯍꯣꯡꯉꯛꯏ꯫ ꯑꯗꯨꯅ ꯍꯤꯡꯅꯕꯒꯤ ꯃꯍꯩ ꯇꯝꯁꯤ ꯑꯩꯈꯣꯏ ꯑꯗꯨꯅ ꯍꯥꯏꯔꯤꯕꯁꯦ, ꯃꯁꯤꯗ ꯌꯥꯝꯅ ꯑꯥꯏꯔꯅꯤ ꯑꯣꯏꯅ ꯐꯣꯡꯗꯣꯔꯛꯏ꯫ ꯑꯩꯈꯣꯏ ꯄꯨꯏꯅꯒꯤ ꯃꯤꯡꯗ ꯄꯥꯞ ꯇꯧꯕ, ꯑꯗꯒꯤ ꯑꯇꯣꯞꯄ ꯑꯩꯈꯣꯏ ꯃꯤꯆꯥ ꯍꯥꯠꯂꯒ ꯏꯆꯥ ꯍꯤꯡꯅꯅꯕ ꯍꯣꯠꯅꯕ, ꯑꯗꯨ ꯁꯤꯒꯨꯝꯕ ꯃꯌꯥꯝꯁꯦ, ꯃꯁꯤ ꯃꯌꯥꯝꯁꯤ ꯑꯩꯈꯣꯏ ꯉꯝꯃꯒꯗꯤ ꯍꯧꯖꯤꯛꯀꯤ ꯂꯩꯔꯤꯕ ꯐꯤꯕꯝꯁꯤꯗꯩꯁꯤꯗ ꯃꯍꯥꯚꯥꯔꯠꯇ ꯑꯥꯔꯖꯨꯟꯅ ꯂꯩꯁꯦꯠ ꯀꯛꯄꯗꯣ ꯑꯗꯨꯒꯨꯝꯅ ꯀꯛꯄ ꯉꯝꯒꯅꯤ ꯀꯥꯏꯗꯅ ꯍꯥꯏꯔꯛꯏ꯫ ꯑꯗꯨꯅ ꯑꯏꯕꯤꯅ ꯑꯥꯏꯔꯅꯤ ꯑꯣꯏꯕ ꯈꯨꯐꯣꯡꯗꯣꯛꯁꯤꯁꯨ ꯃꯥꯒꯤꯗ ꯑꯩꯈꯣꯏꯅ ꯁꯤꯖꯤꯟꯅꯩ꯫ ꯑꯗꯨꯅ ꯁꯤꯒꯨꯝꯕ ꯑꯩꯈꯣꯏꯁꯤ ꯍꯧꯖꯤꯛꯀꯤ ꯃꯇꯝ ꯑꯁꯤꯗꯗꯤ ꯆꯨꯝꯅꯒꯤ ꯌꯥꯝꯅ ꯄꯨꯛꯆꯦꯜ ꯁꯦꯡꯉꯤꯕꯅꯤ ꯑꯗꯨꯅ ꯂꯩꯕꯁꯤ ꯌꯥꯔꯛꯇꯕ, ꯃꯇꯝ ꯃꯇꯝꯒꯤ ꯃꯤ ꯑꯣꯏꯕ, ꯃꯗꯨꯗ ꯃꯇꯝ ꯃꯇꯝꯒꯤ ꯃꯤ ꯑꯣꯏꯕ ꯍꯥꯏꯕꯁꯤꯗꯩꯁꯤꯗ ꯑꯩꯈꯣꯏꯗ ꯂꯝꯆꯠꯇ ꯀꯔꯤꯗ ꯂꯣꯏꯅꯃꯛ ꯍꯣꯡꯉꯛꯀꯗꯕ ꯋꯥꯈꯜꯗ, ꯑꯗꯨ ꯃꯗꯨꯃꯛꯇꯤ ꯑꯏꯕꯤꯅ ꯃꯃꯥꯡꯒꯤ ꯁꯩꯔꯦꯡ ꯑꯩꯈꯣꯏꯒꯤ ꯃꯀꯣꯛ ꯈꯔꯗ ꯂꯩꯈꯤꯕꯗꯗꯤ ꯃꯗꯨ ꯑꯏꯕꯤꯅ ꯄꯥꯝꯗꯦ꯫ ꯑꯗꯨꯕꯨ ꯑꯩꯈꯣꯏꯒꯤ ꯂꯥꯏꯔꯤꯛꯁꯤꯃꯛꯇꯗ ꯑꯊꯦꯡꯕ ꯃꯥꯒꯤ ꯑꯇꯩ ꯁꯩꯔꯦꯡꯁꯤꯡꯁꯤꯗ ꯃꯁꯤꯒꯤ ꯋꯥꯈꯜꯁꯦ ꯍꯣꯡꯉꯛꯄꯁꯦ ꯊꯦꯡꯅꯩ꯫ ꯑꯗꯨꯅ ꯋꯥꯈꯜꯁꯦ ꯑꯅꯤ ꯆꯠꯂꯤ꯫ ꯑꯏꯕꯤꯅ ꯌꯥꯝꯅ ꯃꯤꯅꯨꯡꯁꯤꯒ ꯂꯣꯏꯅꯅ ꯌꯦꯛꯑꯝꯕꯗꯒꯤꯗꯤ ꯑꯏꯕꯤꯁꯦ ꯑꯩꯈꯣꯏꯒꯤ ꯀꯩ ꯑꯣꯜꯂꯛꯄꯒꯤ ꯁꯩꯔꯦꯡ ꯐꯥꯎꯕ ꯌꯥꯎꯔꯤ꯫ ꯑꯗꯨꯅ ꯁꯨꯃꯥꯏꯅ ꯑꯩꯈꯣꯏꯅ ꯍꯧꯖꯤꯛꯀꯤ ꯃꯇꯝꯁꯤꯗ ꯀꯩ ꯑꯃꯣꯝꯒꯤ ꯃꯄꯣꯛꯇꯒ ꯍꯥꯏꯔꯤꯕꯁꯦ, ꯃꯁꯤꯗ ꯍꯧꯖꯤꯛꯀꯤ ꯃꯇꯝꯁꯤꯗꯗꯤ ꯑꯩꯈꯣꯏ ꯌꯥꯝꯅ ꯃꯤꯅꯨꯡꯁꯤ ꯂꯩꯕ ꯍꯥꯏꯕꯁꯦ ꯃꯁꯤ ꯀꯥꯟꯅꯗ꯭ꯔꯦ ꯍꯥꯏꯕꯁꯦ ꯑꯏꯕꯤꯅ ꯍꯥꯏꯅꯅꯕ ꯍꯣꯠꯅꯔꯛꯄꯅꯤ꯫ ꯁꯃꯥꯖꯒ ꯃꯔꯤ ꯂꯩꯅꯕ ꯃꯁꯛꯁꯤꯗꯩꯁꯤꯗ ꯃꯁꯤ ꯍꯥꯏꯔꯛꯏ꯫ ꯑꯗꯨꯅ ꯑꯏꯕꯤꯒꯤ ꯋꯥꯈꯜꯁꯤ ꯑꯩꯈꯣꯏꯅ ꯌꯥꯝꯅ ꯃꯤꯠꯌꯦꯡ ꯇꯣꯉꯥꯟ ꯇꯣꯉꯥꯟꯕ ꯃꯑꯣꯡꯗ ꯌꯦꯡꯕ ꯌꯥꯏ ꯍꯥꯏꯕꯁꯦ ꯊꯝꯖꯕꯅꯤ꯫ ꯑꯗꯨ ꯃꯁꯤ ꯁꯃꯥꯖꯅ ꯄꯤꯕꯅꯤ꯫ ꯑꯗꯨꯅ ꯁꯔꯨ ꯗꯥꯛꯇꯔꯗꯨꯒꯤ ꯀꯥꯎꯟꯇꯔꯒ ꯍꯥꯏꯔꯤꯕ ꯁꯩꯔꯦꯡꯁꯤꯗꯁꯨ ꯑꯏꯕꯤꯅ ꯀꯔꯞꯁꯟꯁꯤ ꯐꯖꯅ ꯄꯤꯔꯤ꯫ ꯌꯦꯡꯕ ꯆꯠꯄ ꯃꯇꯝꯁꯤꯗꯩꯁꯤꯗ ꯃꯣꯏ ꯔꯤꯁꯦꯞꯁꯅꯤꯁꯇꯨꯅ ꯇꯣꯉꯥꯟꯅ ꯄꯩꯁꯥ ꯈꯔ ꯄꯤꯖꯔꯒ ꯃꯀꯣꯛꯇꯒ ꯊꯥꯡꯒꯠꯄ, ꯑꯗꯣ ꯃꯀꯣꯛꯇ ꯊꯥꯡꯒꯠꯄꯗꯨꯗꯩꯗꯨꯗ ꯆꯦꯛ ꯂꯥꯛꯄꯅꯦꯗꯅ ꯍꯥꯏꯌꯨꯒ ꯍꯥꯏꯕ꯫ ꯑꯗꯨꯅ ꯃꯁꯤ ꯑꯩꯈꯣꯏꯒꯤ ꯍꯧꯖꯤꯛꯇ ꯑꯩꯁꯦ ꯑꯗꯨꯝ ꯆꯠꯅꯔꯤꯕ ꯆꯠꯅꯕꯤꯁꯤꯅ ꯍꯨꯝꯗꯅ ꯑꯩꯒꯤ ꯑꯣꯏꯕ ꯈꯨꯗꯣꯡꯆꯥꯕꯗꯨꯁꯨ ꯌꯦꯡꯕꯗ ꯑꯗꯨꯝ ꯆꯠꯇꯕ ꯌꯥꯗꯗꯅ ꯆꯠꯈ꯭ꯔꯦ ꯍꯥꯏꯕꯁꯦ ꯑꯏꯕꯤꯅ ꯁꯩꯔꯦꯡ ꯁꯤꯗꯩꯁꯤꯗ ꯄꯤꯅꯅꯕ ꯍꯣꯠꯅꯕꯁꯦ ꯃꯁꯤ ꯊꯦꯡꯅꯖꯩ꯫ ꯑꯏꯕꯤꯁꯤꯗꯩꯁꯤꯗ ꯑꯩꯈꯣꯏꯒꯤ ꯂꯥꯏꯔꯕꯕꯨ ꯅꯨꯡꯁꯤꯕ, ꯂꯥꯏꯔꯕꯕꯨ ꯀꯩꯅꯣ ꯇꯧꯕꯁꯦ, ꯃꯁꯤꯒ ꯑꯏꯕꯤꯗ ꯑꯗꯨꯃꯛ ꯊꯦꯡꯅꯩ꯫ ꯑꯗꯨꯅ ꯂꯥꯏꯔꯕꯁꯤ ꯑꯏꯕꯤꯒꯤ ꯃꯤꯠꯇꯒꯤ ꯅꯥꯟꯊꯣꯛꯇꯨꯅ ꯆꯠꯈꯤꯗꯦ꯫ ꯃꯁꯤꯒꯤ ꯇꯣꯉꯥꯟ ꯇꯣꯉꯥꯟꯕ ꯀꯩꯅꯣ ꯃꯌꯥꯝ ꯑꯃ, ꯆꯥꯛꯅꯤꯗꯅ ꯆꯠꯄ, ꯑꯗꯒꯤ ꯍꯤꯟꯖꯥꯡ ꯅꯥꯄꯤ ꯌꯣꯟꯗꯅ ꯍꯤꯡꯖꯕ, ꯆꯤꯡꯗꯥꯏꯕꯤꯗꯨꯒꯤ ꯆꯦꯡ ꯁꯤꯠꯇꯕꯗ ꯃꯗꯨꯒꯤ ꯑꯋꯥꯕ, ꯀꯃꯥꯏꯅ ꯃꯌꯨꯝꯗ ꯂꯩꯍꯧꯔꯤꯕꯁꯤꯡꯗꯨ, ꯃꯆꯥꯁꯤꯡꯗꯨ ꯀꯔꯤ ꯄꯤꯖꯅꯤ ꯍꯥꯏꯕ, ꯑꯗꯒꯤ ꯃꯄꯨꯔꯣꯏꯕꯅ ꯌꯨ ꯊꯛꯇꯅ ꯀꯩꯅꯣ ꯇꯧꯗꯅ ꯂꯩꯔꯒ ꯅꯨꯄꯤꯅ ꯁꯨꯕ ꯆꯥꯅꯤ, ꯃꯁꯤ ꯄꯨꯝꯅꯃꯛꯁꯤꯡ ꯑꯁꯦ ꯂꯩꯇ ꯂꯥꯏꯔꯒꯤ ꯐꯤꯕꯝꯗ ꯑꯏꯕꯤꯅ ꯄꯨꯁꯤꯜꯂꯛꯑꯒ ꯌꯦꯛꯄꯁꯤꯃ ꯊꯦꯡꯅꯩ꯫ ꯑꯗꯨꯅ ꯃꯁꯤꯗꯩꯁꯤꯗ ꯈꯔ ꯍꯦꯟꯅ ꯑꯏꯕꯤꯅ ꯑꯩꯈꯣꯏꯒꯤ ꯐꯣꯀꯁ ꯇꯧꯕ ꯑꯁꯤ ꯏꯍꯧ ꯍꯥꯏꯔꯤꯕꯁꯦ ꯃꯁꯤꯗ ꯄꯤꯔꯛꯏ꯫ ꯏꯍꯧ ꯍꯥꯏꯔꯤꯕꯁꯤꯗ ꯍꯥꯏꯅꯕ ꯅꯥꯏꯗꯅ ꯃꯤꯌꯥꯝ ꯄꯨꯝꯅꯃꯛꯁꯤꯅ ꯂꯣꯏꯅꯃꯛ ꯑꯩꯈꯣꯏꯒꯤ ꯂꯩꯉꯥꯛꯄꯁꯤꯡꯁꯤꯒꯤ ꯃꯥꯌꯣꯛꯇ ꯍꯧꯔꯛꯄꯁꯤꯅꯤ꯫ ꯑꯗꯣ ꯍꯧꯔꯤꯕ ꯏꯍꯧꯁꯤꯗꯤ ꯑꯩꯈꯣꯏꯅ ꯀꯔꯤꯒꯤꯅꯣ ꯍꯥꯏ ꯇꯥꯔꯒꯗꯤ ꯆꯥꯕ ꯐꯪꯗꯕꯒꯤ ꯏꯍꯧꯁꯤꯅꯤ꯫ ꯑꯗꯣ ꯃꯃꯥꯡꯗ ꯃꯥ ꯑꯩꯈꯣꯏꯒꯤ ꯑꯏꯕꯤꯒꯤ ꯁꯩꯔꯦꯡ ꯈꯔꯗ ꯅꯨꯄꯤ ꯂꯥꯟꯒꯤ, ꯑꯗꯒꯤ ꯃꯅꯤꯄꯨꯔꯒꯤ ꯅꯨꯄꯤꯒꯤ, ꯃꯩꯔꯥ ꯄꯥꯏꯕꯤꯒꯤ, ꯑꯗꯨꯒ ꯑꯇꯣꯞꯄ ꯑꯃꯅ ꯑꯩꯈꯣꯏ ꯅꯤꯁꯥꯕꯟꯒꯤ ꯀꯔꯤꯒꯤ ꯍꯥꯏꯕ ꯈꯔ ꯅꯨꯄꯤꯒꯤ ꯃꯔꯝꯗ, ꯅꯨꯄꯤꯒꯤ ꯊꯧꯅꯥꯕꯨ ꯁꯩꯊꯥꯕ ꯁꯩꯔꯦꯡ ꯈꯔꯗꯤ ꯌꯥꯎꯔꯤ꯫ ꯑꯗꯨꯕꯨ ꯁꯩꯔꯦꯡꯁꯤꯡ ꯑꯗꯣ ꯃꯗꯨꯒꯤ ꯃꯔꯛꯇꯒꯤ ꯏꯍꯧꯁꯤꯒ ꯑꯩꯅ ꯈꯔ ꯃꯔꯤ ꯂꯩꯅꯩꯌꯦꯗꯅ꯫ ꯑꯗꯨꯅ ꯏꯍꯧ ꯍꯥꯏꯕꯁꯤꯗꯩꯁꯤꯗ ꯑꯩꯈꯣꯏꯅ ꯃꯤꯑꯣꯏꯕꯗ ꯈ꯭ꯋꯥꯏꯗꯒꯤ ꯃꯔꯨ ꯑꯣꯏꯕꯁꯤ ꯆꯥꯕ ꯐꯪꯉꯛꯇꯕꯅꯤ꯫ ꯆꯥꯕ ꯐꯪꯗꯕ ꯍꯥꯏꯕꯁꯤꯅ ꯏꯍꯥꯟ ꯍꯥꯟꯕꯅꯤ꯫ ꯑꯗꯨꯅ ꯃꯗꯨꯗꯒꯤꯅꯤ ꯑꯩꯈꯣꯏꯅ ꯔꯁꯤꯌꯥꯟꯒꯤ ꯑꯣꯛꯇꯣꯕꯔ ꯔꯤꯚꯣꯂꯨꯁꯟ, ꯐ꯭ꯔꯦꯟꯁꯀꯤ ꯑꯩꯈꯣꯏꯒꯤ ꯐ꯭ꯔꯦꯟꯁ ꯔꯤꯚꯣꯂꯨꯁꯟ ꯄꯨꯝꯅꯃꯛꯁꯤꯡ ꯑꯁꯦ ꯑꯩꯈꯣꯏ ꯏꯇꯤꯍꯥꯁꯇ ꯃꯌꯥꯝꯅ ꯍꯦꯟꯅ ꯈꯪꯅꯗꯅ ꯂꯩꯔꯕ ꯏꯍꯧꯁꯤꯡꯁꯦ ꯑꯇꯩꯒꯤ ꯅꯠꯇꯦ, ꯄꯨꯛ ꯂꯥꯝꯕꯒꯤ ꯏꯍꯧꯅꯤ꯫ ꯑꯗꯨꯅ ꯄꯨꯛ ꯂꯥꯝꯕꯒꯤ ꯏꯍꯧꯁꯦ ꯑꯏꯕꯤꯅ ꯏꯍꯧ ꯍꯥꯏꯕꯁꯤꯗ ꯄꯨꯁꯜꯂꯛꯏ꯫ ꯑꯗꯨꯅ ꯄꯨꯛ ꯍꯥꯞꯂꯕꯗꯤ ꯃꯤꯑꯣꯏ ꯈꯨꯗꯤꯡꯃꯛꯁꯦ ꯍꯥꯏꯅꯔꯨꯕ ꯅꯥꯏꯗꯅ ꯑꯗꯨꯃꯛ ꯂꯣꯏꯅ ꯑꯩꯈꯣꯏꯒꯤ ꯂꯨꯆꯤꯡꯕꯁꯤꯡꯒꯤ ꯃꯥꯏꯀꯩꯗ ꯃꯣꯏ ꯆꯪꯁꯤꯜꯂꯛꯇꯅ ꯏꯍꯧ ꯑꯃ ꯍꯧꯔꯛꯏ ꯍꯥꯏꯕꯁꯦ ꯃꯁꯤ ꯑꯏꯕꯤꯅ ꯇꯥꯛꯄꯅꯤ꯫ ꯑꯗꯨꯅ ꯑꯏꯕꯤꯒꯤ ꯃꯥꯒꯤ ꯃꯤꯠꯌꯦꯡꯗ ꯑꯩꯈꯣꯏꯒꯤ ꯂꯥꯏꯔꯕꯁꯤꯡꯁꯤꯕꯨ ꯌꯥꯝꯅ ꯅꯨꯡꯁꯤꯖꯕꯒꯤ ꯈꯣꯟꯖꯦꯜ ꯑꯃꯗꯤ ꯁꯩꯔꯦꯡꯁꯤꯡꯁꯤꯗ ꯌꯥꯎꯔꯤ꯫ ꯃꯁꯤ ꯁꯩꯔꯦꯡ ꯑꯌꯥꯝꯕ ꯐꯅ ꯌꯥꯝꯅ ꯌꯥꯎꯔꯤ, ꯑꯗꯨꯕꯨ ꯃꯁꯤꯗ ꯑꯩꯅ ꯍꯧꯖꯤꯛꯀꯤ ꯏꯍꯧꯁꯤꯗꯪ ꯄꯤꯖꯕꯅꯤ꯫ ꯑꯗꯨꯅ ꯁꯨꯃꯥꯏꯅ ꯑꯏꯕꯤꯒꯤ ꯈꯔ ꯃꯣꯗꯔꯟꯒꯤ ꯃꯤꯠꯌꯦꯡꯗ ꯆꯪꯁꯤꯜꯂꯛꯄ ꯀꯩꯅꯣ ꯃꯌꯥꯝ ꯑꯃ ꯌꯥꯎꯔꯤ꯫ ꯑꯗꯨꯒ ꯃꯗꯨꯒꯤ ꯃꯁꯛꯇꯨꯗꯒꯤ ꯑꯩꯈꯣꯏꯅ ꯑꯃꯨꯛ ꯑꯏꯕꯤꯒꯤ ꯉꯁꯥꯏꯒꯤ ꯃꯃꯥ ꯂꯩꯕꯥꯛ ꯅꯨꯡꯁꯤꯕ, ꯑꯗꯨꯒ ꯃꯗꯨꯒ ꯂꯣꯏꯅꯅ ꯄꯣꯛꯆꯕꯤꯕꯨ ꯅꯨꯡꯁꯤꯕ, ꯑꯗꯒꯤ ꯚꯥꯔꯠꯄꯨ ꯅꯨꯡꯁꯤꯕ ꯍꯥꯏꯕꯁꯤꯅꯤ꯫ ꯑꯗꯨꯅ ꯚꯥꯔꯠꯄꯨ ꯅꯨꯡꯁꯤꯕꯁꯤꯅ ꯈꯔꯗꯤ ꯍꯦꯜꯂꯤ ꯑꯏꯕꯤꯅ ꯄꯨꯟꯅ ꯌꯦꯡꯕ ꯃꯤꯠꯌꯦꯡꯗ꯫ ꯚꯥꯔꯠ ꯑꯃꯒꯤ ꯑꯩꯈꯣꯏꯒꯤ ꯚꯥꯔꯠꯀꯤ ꯃꯥꯒꯤ ꯒꯅꯇꯟꯇ꯭ꯔꯒꯤ ꯁꯥꯇꯤꯟ ꯃꯈꯥꯁꯤꯗꯩꯁꯤꯗ ꯃꯅꯤꯄꯨꯔꯁꯨ ꯀꯁꯥꯔꯁꯨ ꯂꯩꯕꯅꯤꯅ, ꯃꯗꯨꯗꯩꯗꯨꯗ ꯍꯦꯟꯅ ꯑꯏꯕꯤꯅ ꯚꯥꯔꯠꯀꯤ ꯑꯄꯨꯟꯕ ꯃꯁꯛꯁꯦ ꯃꯁꯤꯗ ꯄꯤ꯫ ꯑꯗꯨꯅ ꯇꯥꯏꯇꯜꯁꯨ ꯑꯣꯏꯔꯤꯕ ꯍꯤꯡꯂꯝꯒꯦ ꯅꯁꯨꯡ ꯂꯥꯡꯒꯦ ꯍꯥꯏꯕꯁꯦ ꯃꯁꯤ ꯚꯥꯔꯠꯅꯤ ꯃꯥꯅ ꯄꯤꯔꯤꯕꯁꯤ꯫ ꯑꯗꯨꯅ ꯑꯏꯕꯤꯗ ꯃꯃꯥ ꯂꯩꯕꯥꯛꯄꯨ ꯅꯨꯡꯁꯤꯖꯕ, ꯑꯗꯨꯒ ꯃꯩꯇ꯭ꯔꯕꯥꯠꯇ ꯑꯃꯨꯛ ꯍꯜꯂꯛꯑꯒ ꯑꯃꯨꯛ ꯑꯃꯨꯛ ꯌꯦꯡꯖꯅꯤꯡꯕꯒꯤ ꯑꯏꯕꯤꯅ ꯄꯤꯔꯤꯕ ꯑꯩꯈꯣꯏꯒꯤ ꯏꯟꯗꯀꯨꯃꯥꯔ ꯁꯒꯣꯜꯁꯦꯝ, ꯑꯩꯈꯣꯏꯒꯤ ꯇꯥꯃꯣ ꯏꯟꯗꯀꯨꯃꯥꯔꯒꯤ ꯌꯨꯝꯗ ꯂꯩꯔꯝꯕ, ꯌꯥꯝ ꯀꯨꯏꯅ ꯃꯅꯤꯄꯨꯔꯒ ꯁꯛꯈꯪꯅꯈꯤꯕ, ꯑꯗꯩ ꯃꯩꯇꯩ ꯑꯃ ꯑꯣꯏꯅ ꯑꯥꯗ ꯃꯗꯨꯒꯤ ꯀꯜꯆꯔ ꯉꯥꯛꯇꯅ ꯂꯩꯖꯕ ꯄꯨꯝꯅꯃꯛꯁꯤꯡ ꯑꯁꯦ ꯃꯥꯒꯤ ꯃꯩꯇ꯭ꯔꯕꯥꯠꯀ ꯍꯥꯏꯔꯤꯕꯁꯤꯗꯩꯁꯤꯗ ꯄꯤꯔꯤ꯫ ꯑꯗꯨꯒ ꯌꯥꯏꯄꯨꯔꯨꯏꯕꯤ ꯕꯔꯥꯛ ꯇꯨꯔꯦꯜ ꯍꯥꯏꯕꯁꯤꯗꯁꯨ ꯕꯔꯥꯛꯀꯤ ꯐꯖꯕꯁꯦ ꯑꯏꯕꯤꯅ ꯐꯖꯕ ꯅꯠꯇꯕ, ꯕꯔꯥꯛꯁꯤꯅ ꯑꯩꯈꯣꯏꯒꯤ ꯀꯁꯥꯔ ꯂꯝꯗꯝꯗ ꯂꯩꯔꯤꯕ ꯃꯩꯇꯩꯁꯤꯡꯁꯦ ꯃꯁꯤꯕꯨ ꯌꯣꯛꯄꯤ ꯊꯥꯛꯄꯤꯔꯤꯕ, ꯃꯁꯤꯒ ꯂꯣꯏꯅꯅ ꯁꯥꯒꯠꯂꯛꯏꯕ ꯀꯜꯆꯔꯁꯦ ꯃꯁꯤ ꯑꯩꯈꯣꯏꯅ ꯑꯏꯕꯤꯅ ꯄꯤꯔꯤ꯫ ꯑꯗꯨꯒ ꯅꯔꯥꯟꯗꯣ ꯕꯕꯥꯒꯤ ꯃꯥꯒꯤ ꯀꯩꯅꯣꯁꯤꯃꯁꯨ ꯑꯏꯕꯤꯅ ꯄꯨꯊꯣꯛꯇꯅ ꯄꯤꯔꯤ꯫ ꯅꯔꯥꯟꯗꯣ ꯕꯕꯥꯒꯤ ꯇꯣꯉꯥꯟꯕ ꯏꯇꯤꯍꯥꯁ ꯃꯌꯥꯝ ꯑꯃ ꯂꯩꯔꯤ, ꯂꯤꯖꯦꯟ ꯑꯣꯏꯅ ꯉꯥꯡꯅꯕ ꯋꯥꯔꯤ ꯂꯩꯔꯤ, ꯃꯗꯨ ꯑꯩ ꯁꯣꯝꯗ ꯄꯨꯁꯟꯖꯔꯛꯑꯔꯣꯏ꯫ ꯑꯗꯨꯕꯨ ꯃꯁꯤꯗ ꯅꯔꯥꯟꯗꯣ ꯕꯕꯥꯒꯤ ꯃꯐꯝꯁꯤꯗꯩꯁꯤꯗ ꯆꯠꯂꯒ ꯃꯅꯤꯄꯨꯔꯒꯤ ꯑꯩꯈꯣꯏꯅ ꯁꯤꯗꯩꯁꯤꯗ ꯂꯩꯔꯤꯕ ꯑꯩꯈꯣꯏꯒꯤꯗ ꯅꯣꯡꯃꯥꯏꯖꯤꯡ ꯆꯤꯡꯗ ꯃꯍꯥꯗꯦꯕ ꯈꯣꯏꯔꯝꯕ ꯆꯠꯄꯒꯤ ꯃꯁꯛꯇꯨꯃꯛ ꯅꯥꯔꯥꯟꯗꯣ ꯕꯕꯥꯗ ꯍꯥꯞꯇꯅ ꯃꯩꯇꯩꯒꯤ ꯀꯜꯆꯔ ꯑꯃ ꯂꯦꯡꯗꯅ ꯊꯝꯕꯒꯤ ꯃꯑꯣꯡꯗꯨ ꯃꯥꯅ ꯁꯤꯗꯩꯁꯤꯗꯒ ꯄꯤꯔꯤꯕꯁꯦ, ꯃꯁꯤꯗ ꯑꯩꯈꯣꯏ ꯕꯔꯥꯛ ꯇꯝꯄꯥꯛꯁꯤꯅ ꯑꯩꯈꯣꯏꯒꯤ ꯍꯤꯡꯅꯅꯕ, ꯑꯗꯨꯒ ꯂꯣꯏꯅꯅ ꯀꯜꯆꯔ, ꯑꯗꯨꯒ ꯂꯣꯏꯅꯅ ꯃꯍꯧꯁꯥꯒꯤ ꯐꯖꯕ ꯑꯍꯨꯝꯁꯦ ꯄꯤꯔꯤ ꯍꯥꯏꯕꯁꯦ ꯃꯁꯤꯗꯩꯁꯤꯗ ꯑꯏꯕꯤꯅ ꯑꯩꯈꯣꯏꯒꯤ ꯄꯨꯁꯜꯂꯛꯄꯁꯤ ꯊꯦꯡꯅꯖꯩ꯫ ꯑꯗꯨꯒ ꯑꯇꯣꯞꯄ ꯑꯩꯈꯣꯏꯒꯤ ꯑꯏꯕꯤꯒꯤ ꯃꯥꯅ ꯄꯥꯝꯖꯗꯕꯁꯦ, ꯑꯏꯕꯤꯅ ꯍꯥꯏꯔꯤꯕꯁꯤ ꯉꯁꯥꯏꯒꯤ ꯀꯩꯅꯣ, ꯃꯤꯑꯣꯏꯕꯅ ꯉꯜꯂꯤꯉꯩ ꯃꯇꯝꯗꯗꯤ ꯁꯩꯚ꯭ꯌꯇꯥꯒ ꯍꯥꯏꯔꯤꯕ ꯁꯩꯔꯦꯡ, ꯆꯥꯎꯈꯠꯄꯒꯤ ꯃꯔꯨꯝꯗꯒ ꯍꯥꯏꯔꯤꯕ ꯁꯩꯔꯦꯡꯁꯤꯗ ꯉꯜꯂꯤꯉꯩ ꯃꯇꯝꯗ ꯃꯤꯑꯣꯏꯕꯅ ꯆꯥꯎꯈꯠꯄ ꯍꯥꯏꯕꯁꯤ ꯂꯩꯇ꯭ꯔꯤꯉꯩ ꯃꯇꯝꯗ ꯑꯃꯒ ꯑꯃꯒ ꯅꯨꯡꯁꯤꯅꯕ, ꯊꯃꯣꯏꯒꯤ ꯑꯣꯏꯕ ꯃꯔꯤ ꯑꯃ, ꯑꯗꯒꯤ ꯃꯤꯅꯨꯡꯁꯤꯒꯤ ꯈꯨꯠ ꯇꯤꯡꯊꯣꯛꯅꯔꯝꯕꯁꯤꯡꯁꯦ ꯂꯣꯏꯅꯃꯛ ꯃꯥꯡꯈ꯭ꯔꯦ ꯍꯥꯏꯕꯁꯦ ꯃꯁꯤ ꯁꯩꯚ꯭ꯌꯇꯥ ꯆꯥꯎꯈꯠꯄꯒꯤ ꯃꯔꯨꯝꯗꯒ ꯍꯥꯏꯕꯁꯤꯗ ꯑꯏꯕꯤꯅ ꯄꯨꯁꯜꯂꯛꯏ꯫ ꯑꯗꯨꯅ ꯑꯏꯕꯤꯁꯦ ꯁꯩꯚ꯭ꯌꯇꯥ, ꯁꯤꯚꯤꯂꯥꯏꯖꯦꯁꯟ ꯍꯥꯏꯕꯁꯦ ꯃꯁꯤ ꯑꯣꯟꯅꯅ ꯑꯩꯈꯣꯏꯅ ꯁꯤꯖꯤꯟꯅꯒꯗꯕ ꯑꯣꯏꯔꯒꯗꯤ ꯄꯥꯝꯗꯦ ꯍꯥꯏꯕꯁꯦ ꯃꯁꯤ ꯍꯥꯏꯅꯅꯕ ꯍꯣꯠꯅꯔꯛꯄꯅꯤ꯫ ꯑꯗꯨꯅ ꯑꯏꯕꯤꯒꯤꯗ ꯃꯉꯣꯟꯗ ꯁꯥꯟꯇꯤ ꯄꯥꯝꯖꯕ, ꯑꯗꯨꯒ ꯑꯃꯒ ꯑꯃꯒ ꯑꯃꯠꯇ ꯑꯣꯏꯅ ꯄꯨꯟꯁꯤꯟꯅꯕ ꯃꯁꯤ ꯑꯏꯕꯤꯒꯤ ꯁꯩꯔꯦꯡꯁꯤꯡꯁꯤꯗ ꯄꯤꯅꯅꯕ ꯍꯣꯠꯅꯩ ꯍꯥꯏꯕꯁꯦ ꯑꯩ ꯊꯝꯖꯒꯦ꯫ ꯑꯗꯨꯒ ꯌꯥꯝꯅ ꯑꯏꯕꯤꯅ ꯌꯥꯝꯅ ꯅꯨꯡꯅꯥꯡꯖꯕ, ꯌꯥꯝꯅ ꯑꯩꯈꯣꯏꯒꯤ ꯊꯃꯣꯏ ꯁꯣꯛꯅ ꯄꯤꯕ ꯑꯃꯈꯛꯇꯤ ꯂꯥꯏꯊꯨꯡ ꯄꯛꯂꯕꯤ ꯂꯩꯃꯔꯦꯟ ꯍꯥꯏꯕꯁꯤꯅꯤ꯫ ꯂꯥꯏꯊꯨꯡ ꯄꯛꯂꯕꯤ ꯂꯩꯃꯔꯦꯟꯁꯦ ꯃꯁꯤ ꯚꯥꯔꯠꯅꯤ, ꯑꯏꯕꯤꯅ ꯄꯨꯁꯜꯂꯛꯏꯁꯤ ꯚꯥꯔꯠꯅꯤ꯫ ꯑꯗꯨꯅ ꯚꯥꯔꯠꯁꯤꯗꯩꯁꯤꯗ ꯂꯩꯔꯤꯕ ꯃꯤ ꯈꯨꯗꯤꯡꯃꯛꯁꯤꯅ, ꯖꯥꯇꯤ ꯈꯨꯗꯤꯡꯃꯛꯁꯤꯅ ꯇꯣꯉꯥꯟ ꯇꯣꯉꯥꯟꯕ ꯃꯥꯒꯤ ꯃꯥꯒꯤ ꯑꯣꯏꯕ ꯙꯔꯃꯒꯤ, ꯑꯗꯒꯤ ꯂꯣꯟꯒꯤ ꯀꯔꯤꯒꯤ ꯈꯦꯠꯅꯕ ꯃꯌꯥꯝꯁꯤꯒꯤ ꯃꯨꯛꯅꯕꯁꯤꯅ ꯚꯥꯔꯠꯁꯦ ꯂꯩꯇꯥꯐꯝ ꯈꯪꯗꯕ ꯌꯥꯝꯅ ꯑꯉꯛꯄ ꯃꯑꯣꯡ ꯑꯃꯈꯛꯇ ꯄꯨꯝꯃꯕ ꯑꯗꯨꯒꯨꯝꯕ ꯑꯅꯥꯕ ꯑꯃꯈꯛꯀꯤ ꯃꯑꯣꯡꯗ ꯚꯥꯔꯠꯁꯦ ꯂꯩꯔꯦꯗꯅ ꯑꯏꯕꯤꯅ ꯄꯨꯁꯤꯜꯂꯛꯏ꯫ ꯑꯗꯨꯅ ꯂꯩꯃꯔꯦꯟꯅꯤ ꯍꯥꯏꯔꯒꯁꯨ ꯂꯥꯏꯊꯨꯡ ꯄꯛꯇꯅ ꯂꯥꯏꯅꯥ ꯄꯛꯑꯒꯗꯤ ꯃꯥꯒꯤ ꯅꯨꯡꯉꯥꯏꯅꯤꯡꯉꯥꯏ, ꯐꯖꯅꯤꯡꯉꯥꯏ ꯂꯩꯇꯕꯗꯣ, ꯃꯗꯨ ꯑꯏꯕꯤꯅ ꯄꯨꯁꯤꯜꯂꯛꯏ꯫ ꯑꯗꯨꯅ ꯑꯏꯕꯤꯅ ꯑꯩꯈꯣꯏꯒꯤ ꯍꯤꯟꯗꯨ ꯑꯃꯗꯤ ꯃꯨꯁꯜꯃꯥꯟ ꯑꯅꯤꯒꯤ ꯉꯥꯏꯍꯥꯛ ꯂꯩꯇꯅ ꯈꯠꯅꯔꯤꯕ ꯚꯥꯔꯠꯇ ꯙꯔꯃꯅ ꯃꯔꯝ ꯑꯣꯏꯔꯒ ꯍꯥꯠꯅ ꯁꯨꯅꯔꯤꯕꯁꯦ, ꯃꯁꯤ ꯀꯣꯛꯄꯁꯤ ꯃꯥ ꯄꯥꯝꯃꯤ꯫ ꯑꯗꯨꯅ ꯃꯗꯨꯒꯤꯗꯨꯗꯒꯤ ꯁꯥꯟꯇꯤ ꯍꯥꯏꯕꯁꯦ ꯃꯁꯤ ꯄꯤꯅꯤꯡꯕꯁꯤ ꯑꯏꯕꯤꯅ ꯄꯤꯔꯤ꯫ ꯑꯗꯨꯒ ꯑꯏꯕꯤꯒꯤꯗ ꯌꯥꯝꯅ ꯅꯨꯡꯁꯤꯕ ꯑꯏꯕꯤꯒꯤ ꯑꯣꯏꯕ ꯂꯅꯥꯏꯒꯤ ꯑꯩꯈꯣꯏꯒꯤ ꯑꯄꯣꯛꯄꯤ ꯏꯃꯥ, ꯑꯗꯒꯤ ꯑꯄꯣꯛꯄ ꯁꯤ ꯂꯩꯈꯤꯗꯕꯒꯤ ꯃꯣꯏꯕꯨ ꯅꯤꯡꯁꯤꯡꯖꯕ ꯑꯩꯈꯣꯏ ꯏꯃꯥ ꯄꯟꯊꯧ ꯍꯥꯏꯕ ꯁꯩꯔꯦꯡ ꯌꯥꯎꯔꯤ꯫ ꯌꯥꯝꯅ ꯄꯥꯔꯁꯅꯦꯜ ꯑꯣꯏꯕ, ꯃꯁꯤ ꯑꯩꯈꯣꯏꯅ ꯅꯨꯡꯉꯥꯏꯇꯕ ꯐꯣꯡꯗꯣꯛꯄ ꯃꯌꯥꯝꯁꯤꯅ ꯅꯤꯡꯁꯤꯡ ꯋꯥꯔꯤ, ꯅꯤꯡꯁꯤꯡ ꯁꯩꯔꯦꯡ, ꯏꯂꯤꯖꯤ ꯑꯣꯏꯅ ꯍꯧꯈ꯭ꯔꯕ ꯄꯨꯟꯁꯤꯒꯤ ꯋꯥꯔꯤ ꯃꯌꯥꯝ ꯑꯃ ꯅꯤꯡꯁꯤꯡꯖꯕꯗꯣ ꯑꯩꯈꯣꯏꯗꯁꯨ ꯑꯗꯨꯃꯛ ꯐꯥꯎꯍꯟꯕ ꯉꯝꯃꯤ ꯍꯥꯏꯕꯁꯤꯅꯤ꯫ ꯑꯗꯣ ꯃꯁꯤꯒ ꯑꯏꯕꯤꯅ ꯃꯁꯤꯗ ꯁꯩꯊꯥꯕ, ꯗꯤꯁꯀ꯭ꯔꯤꯞꯇꯤꯞ ꯑꯣꯏꯕ ꯃꯑꯣꯡꯗ ꯄꯤꯕ ꯁꯩꯔꯦꯡ ꯈꯔ ꯑꯃꯁꯨ ꯌꯥꯎꯔꯤ꯫ ꯃꯥꯒꯤ ꯃꯗꯨꯒꯤ ꯐꯖꯕ, ꯃꯗꯨꯒꯤ ꯃꯁꯛ ꯃꯌꯥꯝ ꯑꯃ ꯁꯥꯕ, ꯑꯗꯨꯅ ꯅꯤꯉꯣꯜ ꯆꯥꯛꯀꯧꯕ, ꯃꯩꯇꯩ ꯆꯅꯨꯒ ꯍꯥꯏꯔꯤꯕ ꯁꯤꯗꯩꯁꯤꯗ ꯑꯏꯕꯤꯅ ꯄꯤꯔꯤꯕꯁꯦ, ꯑꯣꯖꯥꯕꯨ ꯈꯨꯔꯨꯝꯁꯤꯒ ꯍꯥꯏꯔꯤꯕꯁꯤꯗꯗꯤ ꯑꯏꯕꯤꯅ ꯌꯥꯝꯅ ꯑꯩꯈꯣꯏꯒꯤ ꯃꯥꯒꯤ ꯇꯣꯉꯥꯟꯕ ꯆꯨꯝꯅꯒꯤ ꯁꯩꯊꯥꯕ ꯑꯣꯏꯅ ꯅꯨꯡꯁꯤꯖꯕꯒꯤ ꯃꯁꯛꯇꯣ ꯃꯗꯨ ꯃꯥꯅ ꯑꯏꯕꯤꯅ ꯄꯤꯅꯅꯕ ꯍꯣꯠꯅꯕꯅꯤ ꯍꯥꯏꯕꯁꯤꯃꯒ ꯑꯩ ꯊꯝꯖꯒꯦ꯫ ꯌꯥꯝ ꯌꯥꯝꯃꯤ ꯑꯏꯕꯤꯒꯤ ꯁꯩꯔꯦꯡꯁꯤꯗꯩꯁꯤꯗ ꯇꯣꯉꯥꯟ ꯇꯣꯉꯥꯟꯕ ꯑꯩꯈꯣꯏꯒꯤ ꯃꯤꯠꯌꯦꯡ ꯃꯌꯥꯝ ꯑꯃ ꯄꯤꯕꯁꯤ ꯑꯩ ꯂꯣꯏꯅꯃꯛꯇꯤ ꯀꯩꯅꯣ ꯇꯧꯖꯗ꯭ꯔꯦ꯫ ꯃꯌꯥꯝꯅ ꯍꯦꯟꯅ ꯄꯥꯕꯤꯔꯒ ꯃꯗꯨꯒꯤ ꯅꯨꯡꯉꯥꯏꯕꯗꯣ ꯂꯧꯕꯤꯒꯅꯤꯗꯅ ꯈꯟꯖꯩ꯫ ꯑꯗꯨꯒ ꯌꯥꯝꯅ ꯅꯨꯡꯁꯤꯕ ꯑꯩꯈꯣꯏ ꯈꯨꯗꯤꯡꯃꯛꯇꯁꯨ ꯄꯥꯟꯕ ꯑꯏꯕꯤꯒꯤ ꯁꯩꯔꯦꯡ ꯌꯥꯎꯔꯤ꯫ ꯃꯥꯒꯤ ꯀꯩꯗꯅꯣ ꯈꯨꯡꯒꯪ ꯑꯗꯅ, ꯀꯩꯗꯅꯣ ꯈꯨꯡꯒꯪ ꯍꯥꯏꯔꯤꯕꯁꯦ ꯃꯁꯤꯗ ꯃꯍꯧꯁꯥꯒꯤ ꯑꯣꯏꯕ ꯁꯛꯇꯝꯁꯤ ꯑꯏꯕꯤ, ꯑꯩ ꯑꯍꯥꯟꯕꯗ ꯄꯟꯖꯈ꯭ꯔꯦ, ꯑꯏꯕꯤꯁꯤ ꯃꯍꯧꯁꯥꯕꯨ ꯌꯥꯝꯅ ꯅꯨꯡꯁꯤꯖꯩꯌꯦꯗꯅ꯫ ꯑꯗꯨꯅ ꯀꯩꯗꯅꯣ ꯈꯨꯡꯒꯪ ꯑꯗꯅ ꯍꯥꯏꯕꯁꯤꯗ ꯈꯨꯡꯒꯪꯒꯤ ꯑꯣꯏꯕ ꯁꯛꯇꯝ ꯑꯃ ꯇꯞꯅ ꯇꯞꯅ ꯃꯥꯡꯉꯛꯄꯁꯦ ꯑꯏꯕꯤꯅ ꯅꯨꯡꯉꯥꯏꯖꯔꯛꯇꯦ꯫ ꯈꯨꯡꯒꯪꯒꯤ ꯃꯍꯨꯠꯇ ꯍꯧꯖꯤꯛꯀꯤ ꯑꯔꯕꯅꯥꯏꯖꯦꯁꯟ ꯂꯥꯛꯄ, ꯑꯗꯣ ꯑꯔꯕꯅꯥꯏꯖꯦꯁꯟꯁꯤꯅ ꯑꯏꯕꯤꯗ ꯅꯨꯡꯉꯥꯏꯕ꯭ꯔꯥ ꯍꯥꯏꯕꯗꯤ ꯅꯨꯡꯉꯥꯏꯕ ꯄꯣꯛꯇꯕ꯫ ꯑꯗꯨꯝ ꯑꯩꯈꯣꯏꯅ ꯁꯤꯗ ꯂꯩꯔꯤꯕ ꯁ꯭ꯋꯥꯏꯗ ꯂꯩꯖꯔꯤꯕ ꯑꯩꯈꯣꯏ ꯈꯔꯅꯗꯤ ꯀꯁꯥꯔꯗ ꯂꯥꯛꯄ ꯃꯇꯝꯗ ꯍꯧꯖꯤꯛꯀꯤ ꯈꯨꯡꯒꯪꯒꯤ ꯃꯁꯛ, ꯑꯗꯒꯤ ꯌꯥꯝꯅ ꯅꯨꯡꯁꯤꯕ ꯃꯍꯧꯁꯥꯒꯤ ꯁꯛꯇꯝꯁꯦ ꯎꯕ ꯐꯪꯖꯩꯌꯦꯗꯅ ꯈꯟꯖꯩ꯫ ꯑꯗꯣ ꯃꯁꯤ ꯑꯟꯖꯅꯥꯅꯗꯤ ꯑꯃꯨꯛ ꯂꯩꯇ꯭ꯔꯦꯗꯅ ꯁꯩꯔꯦꯡꯁꯤꯗ ꯍꯥꯏꯕꯤꯔꯛꯏ꯫ ꯑꯗꯨꯅ ꯀꯁꯥꯔꯗ ꯑꯩꯈꯣꯏꯅ ꯂꯥꯛꯄ ꯃꯇꯝꯗ ꯎꯕ ꯐꯪꯖꯔꯤꯕ ꯃꯍꯧꯁꯥꯒꯤ ꯁꯛꯇꯝꯗꯣ ꯑꯟꯖꯅꯥꯅ ꯎꯕ ꯐꯪꯗ꯭ꯔꯦ ꯍꯥꯏꯔꯒꯗꯤ ꯑꯃꯨꯛ ꯍꯧꯖꯤꯛ ꯄ꯭ꯔꯤꯊꯤꯕꯤꯁꯦ ꯀꯔꯝ ꯇꯧꯒꯗꯒꯦ ꯍꯥꯏꯕꯁꯦ ꯃꯁꯤ ꯑꯩꯈꯣꯏ ꯍꯪꯕ ꯌꯥꯕ ꯋꯥꯍꯪꯅꯤ꯫ ꯑꯗꯨꯅ ꯑꯏꯕꯤꯒꯤꯗ ꯑꯩꯈꯣꯏꯒꯤ ꯉꯁꯥꯏꯒꯤ ꯐꯦꯃꯤꯅꯤꯖꯝꯒꯤ ꯇꯣꯟ ꯌꯥꯎꯕꯗꯣ ꯃꯗꯨꯒ ꯂꯣꯏꯅꯅ ꯑꯃꯨꯛ ꯁꯤꯗꯩꯁꯤꯗ ꯐꯦꯃꯤꯅꯤꯖꯝꯒꯤ ꯃꯁꯛꯇꯒꯤ ꯂꯥꯛꯏꯕ ꯑꯩꯈꯣꯏꯒꯤ ꯏꯀꯣ ꯐꯦꯃꯤꯅꯤꯁꯀꯤ ꯑꯩꯈꯣꯏ ꯀꯩꯅꯣꯁꯦ ꯁꯤꯗꯁꯨ ꯈꯨꯡꯒꯪꯒꯤ ꯃꯁꯛ ꯀꯟꯅꯤꯡꯕꯒꯁꯦ ꯃꯁꯤ ꯑꯏꯕꯤꯒꯤꯗ ꯈꯔ ꯄꯨꯁꯟꯅꯕ ꯍꯣꯠꯅꯔꯛꯏ ꯍꯥꯏꯕꯁꯦ ꯃꯁꯤꯒꯁꯨ ꯌꯥꯎꯔꯤ ꯍꯥꯏꯕꯁꯤꯅꯤ꯫ ꯑꯗꯨꯅ ꯌꯦꯡꯕ ꯃꯇꯝꯗ ꯇꯣꯉꯥꯟ ꯇꯣꯉꯥꯟꯅ ꯑꯩꯈꯣꯏꯅ ꯃꯤꯠꯌꯦꯡ ꯀꯌꯥ ꯑꯃꯗ ꯌꯦꯡꯕꯗꯤ ꯌꯥꯔꯤ, ꯑꯗꯨꯕꯨ ꯑꯏꯕꯤꯒꯤ ꯃꯄꯨꯡ ꯑꯣꯏꯕ ꯑꯩꯈꯣꯏꯒꯤ ꯁꯥꯟꯇꯤ ꯑꯣꯏꯕ, ꯁꯥꯟꯇꯤꯕꯨ ꯄꯥꯝꯖꯕ, ꯄꯨꯝꯅꯃꯛꯄꯨ ꯑꯃꯠꯇ ꯑꯣꯏꯅ ꯈꯣꯟꯖꯤꯟꯅꯤꯡꯕꯒꯤ ꯃꯁꯛꯇꯣ ꯁꯩꯔꯦꯡꯁꯤꯡꯁꯤꯗ ꯌꯥꯎꯔꯤ ꯍꯥꯏꯕꯁꯦ ꯑꯩ ꯊꯝꯖꯒꯦ꯫ ꯑꯗꯨꯒ ꯑꯏꯕꯤꯗ ꯌꯥꯝꯅ ꯍꯦꯟꯅ ꯁꯩꯔꯦꯡꯒꯤ ꯑꯔꯨꯕ ꯀꯩꯅꯣꯁꯤꯡꯁꯤꯗꯤ ꯑꯩꯈꯣꯏ ꯋꯥꯍꯩ ꯊꯣꯠꯄ, ꯑꯗꯒꯤ ꯌꯥꯝꯅ ꯃꯥꯒꯤ ꯏꯃꯦꯖꯔꯤ ꯁꯤꯖꯤꯟꯅꯕ ꯃꯇꯥꯡ ꯃꯇꯥꯡꯒꯤ ꯅꯨꯡꯉꯥꯏꯕ ꯌꯥꯎꯔꯤ꯫ ꯑꯗꯨꯒ ꯑꯃꯨꯛ ꯉꯁꯥꯏꯒꯤ ꯍꯦꯛ ꯈꯇꯪ ꯍꯦꯟꯅ ꯀꯩꯅꯣ, ꯃꯁꯤꯗꯤ ꯑꯩꯈꯣꯏꯅ ꯁꯨꯝ ꯀꯩꯅꯣꯒꯤ ꯈꯔ ꯍꯦꯟꯅ ꯐꯖꯅꯤꯡꯕꯒꯤ ꯍꯥꯏꯖꯕꯅꯤ꯫ ꯌꯥꯝꯅ ꯔꯤꯌꯦꯂꯤꯁꯇꯤꯛ ꯑꯣꯏꯅ ꯐꯣꯡꯗꯣꯛꯄꯁꯨ ꯑꯗꯨꯃꯛ ꯌꯥꯎꯏ, ꯏꯃꯦꯖꯔꯤ ꯁꯤꯖꯤꯟꯅꯗꯅ ꯃꯗꯨꯒꯤ ꯐꯖꯕ ꯃꯁꯛ ꯄꯤꯕꯁꯨ ꯑꯗꯨꯃꯛ ꯌꯥꯎꯔꯤ꯫ ꯑꯗꯨꯅ ꯇꯣꯉꯥꯟ ꯇꯣꯉꯥꯟꯕ ꯈꯨꯐꯣꯡꯗꯣꯛꯁꯨ ꯁꯤꯖꯤꯟꯅꯩ ꯍꯥꯏꯕꯁꯤꯅꯤ꯫ ꯑꯗꯨꯕꯨ ꯂꯣꯟꯒꯤ ꯃꯁꯛꯁꯤꯗꯩꯁꯤꯗ ꯆꯃꯝꯅꯍꯟꯕ ꯃꯗꯨꯃꯛꯇꯤ ꯑꯩꯈꯣꯏꯗ ꯊꯣꯛꯇꯦ꯫ ꯑꯗꯨꯝ ꯄꯥꯕꯗ ꯅꯨꯡꯉꯥꯏꯕ꯫ ꯑꯗ ꯀꯔꯤꯒꯨꯝꯕ ꯀꯥꯟꯗ ꯑꯩꯈꯣꯏꯒꯤ ꯋꯥꯍꯩ ꯁꯤꯖꯤꯟꯅꯕꯗ ꯄ꯭ꯔꯣꯚꯥꯞꯀꯨꯝꯕ ꯀꯩꯅꯣꯒꯨꯝꯕ ꯁꯤꯖꯤꯟꯅꯕꯗ ꯈꯤꯇꯪ ꯑꯣꯟꯅꯅ ꯆꯠꯄ ꯃꯥꯟꯕꯒꯨꯝꯕꯁꯨ ꯌꯥꯎꯏ꯫ ꯑꯗꯨꯕꯨ ꯃꯁꯤ ꯂꯩꯔꯛ ꯑꯃ ꯁꯩꯁꯛ ꯑꯃꯗꯅ ꯀꯁꯥꯔꯗꯅ ꯀꯔꯤ ꯍꯥꯏꯅ ꯁꯤꯖꯤꯟꯅꯕ, ꯑꯗꯨꯒ ꯃꯅꯤꯄꯨꯔꯗꯅ ꯀꯔꯤ ꯍꯥꯏꯅ ꯁꯤꯖꯤꯟꯅꯕ, ꯃꯅꯤꯄꯨꯔꯃꯛꯇꯗꯁꯨ ꯇꯣꯉꯥꯟ ꯇꯣꯉꯥꯟꯕ ꯑꯩꯈꯣꯏꯒꯤ ꯗꯤꯁꯇ꯭ꯔꯤꯛꯁꯤꯡꯁꯤꯗ ꯁꯤꯖꯤꯟꯅꯔꯤꯕꯁꯦ ꯈꯔ ꯈꯔ ꯋꯥꯍꯩ ꯈꯤꯇꯪ ꯑꯣꯟꯊꯣꯛꯅꯕꯗꯤ ꯑꯗꯨꯝ ꯌꯥꯎꯔꯤ꯫ ꯑꯗꯨꯅ ꯁꯤꯒꯨꯝꯕ ꯈꯤꯇꯪ ꯃꯥꯟꯅꯗꯕꯒꯤ ꯃꯁꯛꯀꯨꯝꯕ ꯈꯤꯇꯪ ꯊꯦꯡꯅꯕꯁꯨ ꯌꯥꯎꯏ꯫ ꯑꯗꯨꯅ ꯑꯩ ꯂꯣꯏꯁꯤꯟꯖꯒꯦ꯫ ꯑꯏꯕꯤꯒꯤ ꯁꯩꯔꯦꯡꯁꯤ ꯌꯥꯝꯅ ꯅꯨꯡꯉꯥꯏꯕ, ꯑꯏꯕꯤꯒꯤ ꯋꯥꯈꯜ ꯃꯔꯦꯞꯁꯤ ꯂꯨꯁꯟꯅ ꯌꯦꯡꯕ, ꯃꯤꯑꯣꯏ ꯄꯨꯝꯅꯃꯛꯄꯨ ꯈꯣꯟꯖꯤꯟꯕ, ꯑꯗꯒꯤ ꯃꯍꯧꯁꯥꯕꯨ ꯅꯨꯡꯁꯤꯕ, ꯃꯍꯧꯁꯥꯕꯨ ꯀꯟꯖꯅꯤꯡꯕ, ꯑꯗꯨꯒꯨꯝꯕꯒꯤ ꯈꯣꯟꯖꯦꯜꯁꯤ ꯄꯨꯕ ꯁꯩꯔꯦꯡ ꯑꯃꯈꯛꯅꯤ꯫ ꯑꯗꯨꯅ ꯔꯥꯖꯅꯤꯇꯤꯒꯤ, ꯁꯃꯥꯖꯒꯤ ꯑꯁꯣꯏꯕ, ꯑꯋꯥꯠꯄ ꯀꯌꯥ ꯑꯃꯁꯨ ꯑꯏꯕꯤꯅ ꯃꯗꯨꯗ ꯄꯨꯊꯣꯛꯑꯒ ꯃꯗꯨꯒꯤ ꯆꯨꯝꯊꯣꯛꯅꯤꯡꯕ ꯏꯪꯒꯤꯠ ꯑꯃꯁꯨ ꯄꯤꯔꯤ꯫ ꯑꯗꯨꯒ ꯔꯤꯌꯦꯂꯤꯁꯇꯤꯛ ꯑꯣꯏꯕ ꯈꯨꯠꯐꯣꯡꯗꯣꯛ, ꯑꯗꯒꯤ ꯑꯦꯂꯤꯒꯣꯔꯤꯀꯦꯜ, ꯑꯗꯨꯒ ꯌꯥꯝꯅ ꯑꯥꯏꯔꯅꯤ ꯑꯣꯏꯕ, ꯑꯗꯒꯤ ꯍꯥꯏꯔꯞ ꯑꯩꯈꯣꯏꯒꯤ ꯍ꯭ꯌꯨꯃꯔ ꯑꯣꯏꯕ ꯃꯇꯥꯡꯗꯁꯨ ꯑꯗꯨꯃꯛ ꯌꯥꯎꯏ꯫ ꯑꯗꯨꯅ ꯁꯨꯃꯥꯏꯅ ꯊꯝꯖꯒꯦ꯫ ꯑꯗꯨꯅ ꯁꯦꯔꯤꯌꯁ ꯑꯣꯏꯕ ꯑꯗꯒꯤ ꯀꯔꯦꯝꯅꯕ ꯑꯅꯤꯁꯤꯒꯤ ꯈꯨꯆꯠꯁꯤꯗꯩꯁꯤꯗ ꯑꯩꯈꯣꯏꯒꯤ ꯑꯆꯝꯕ ꯋꯥꯍꯩ ꯋꯥꯇꯥ ꯌꯥꯝꯅ ꯍꯦꯟꯅ ꯂꯨꯁꯟꯕ ꯌꯥꯎꯗꯕ ꯑꯗꯨꯒꯨꯝꯕ ꯁꯩꯔꯦꯡꯁꯤꯡ, ꯑꯗꯨꯒ ꯏꯃꯦꯖꯔꯤꯅ ꯍꯥꯕꯃꯛꯁꯨ ꯅꯠꯇꯕ ꯑꯗꯨꯒꯨꯝꯕ ꯁꯩꯔꯦꯡꯅꯤ꯫ ꯑꯗꯨꯒ ꯃꯣꯗꯔꯟꯒꯤ ꯋꯥꯈꯜꯂꯣꯟꯁꯨ ꯑꯗꯨꯃꯛ ꯎꯕ, ꯑꯗꯨꯒ ꯔꯣꯃꯥꯟꯇꯤꯛꯀꯤ ꯋꯥꯈꯜ, ꯄꯨꯛꯅꯤꯡ ꯏꯍꯨꯜꯁꯨ ꯑꯗꯨꯝ ꯎꯠꯄ ꯁꯩꯔꯦꯡꯅꯤ ꯍꯥꯏꯕꯁꯦ ꯊꯝꯖꯔꯒ ꯑꯩ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯍꯤꯡꯂꯝꯒꯦ ꯅꯁꯨꯡ ꯂꯥꯡꯒꯦ ꯍꯥꯏꯕ ꯁꯩꯔꯦꯡ ꯂꯥꯏꯔꯤꯛ ꯑꯁꯤ ꯃꯁꯛ ꯇꯥꯛꯄꯤꯈꯤꯕꯒꯤꯗꯃꯛꯇ ꯃꯦꯗꯥꯝ, ꯏꯀꯥꯏ ꯈꯨꯝꯅꯖꯔꯤꯕ ꯃꯦꯗꯥꯝꯕꯨ ꯅꯣꯂꯨꯛꯅ ꯈꯨꯔꯨꯝꯖꯔꯤ꯫ ꯂꯣꯏꯅꯅ ꯉꯁꯤꯒꯤ ꯑꯁꯤꯒꯨꯝꯕ ꯂꯥꯏꯔꯤꯛ ꯐꯣꯡꯕꯒꯤ ꯊꯧꯔꯝ ꯑꯁꯤꯗ ꯑꯩꯈꯣꯏꯅ ꯖꯒꯥ ꯑꯁꯤ ꯈꯤꯇꯪ ꯄꯤꯛꯈ꯭ꯔꯕ꯭ꯔꯥ ꯍꯥꯏꯅ ꯈꯟꯖꯩ꯫ ꯐꯝꯐꯝ ꯐꯪꯗꯕꯗꯒꯤ ꯃꯄꯥꯟꯗ ꯂꯦꯞꯄꯤꯔꯤꯕ ꯈꯨꯗꯤꯡꯃꯛꯄꯨꯁꯨ ꯑꯩꯈꯣꯏꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯩ꯫ ꯇꯧꯕꯇꯕꯨ ꯀꯁꯥꯔꯗꯒꯤ ꯂꯥꯛꯄ ꯃꯩꯇꯩ ꯑꯃ ꯑꯣꯏꯅ ꯃꯅꯤꯄꯨꯔꯗ ꯂꯥꯏꯔꯤꯛ ꯐꯣꯡꯕ ꯑꯁꯤꯗ ꯃꯅꯤꯄꯨꯔꯒꯤ ꯃꯤꯌꯥꯝꯅ ꯏ ꯃꯔꯤꯒꯤ ꯅꯨꯡꯁꯤꯕ ꯊꯥꯖꯕ ꯑꯗꯨ ꯂꯦꯡꯗꯅ ꯊꯝꯕꯤ ꯍꯥꯏꯕꯗꯨ ꯉꯁꯤꯒꯤ ꯑꯁꯤꯒꯨꯝꯕ ꯂꯥꯏꯔꯤꯛ ꯐꯣꯡꯕ ꯑꯁꯤꯅꯁꯨ ꯁꯥꯈꯤ ꯑꯣꯏꯔꯤꯕꯅꯤ꯫ ꯅꯣꯡꯃ ꯀꯥ ꯀꯨꯟꯖꯂꯥꯜꯅ ꯍꯥꯏꯈꯤꯕ ꯑꯃ, "ꯀꯁꯥꯔꯗꯒꯤ ꯂꯥꯛꯄ ꯑꯩꯅ ꯃꯅꯤꯄꯨꯔꯗ, ꯏꯝꯐꯥꯜꯗ ꯂꯥꯏꯔꯤꯛ ꯐꯣꯡꯕꯗ ꯃꯤꯕꯨ ꯇꯤꯟꯕꯤꯒꯗ꯭ꯔꯥ, ꯂꯥꯏꯔꯤꯛꯄꯨ ꯂꯩꯕꯤꯒꯗ꯭ꯔꯥ?" ꯍꯥꯏꯅ ꯅꯣꯡꯃ ꯑꯩꯉꯣꯟꯗ ꯐꯣꯟ ꯇꯧꯔꯛꯄ ꯃꯇꯝꯗ ꯍꯪꯕꯤꯈꯤꯕꯅꯤ꯫ ꯑꯗꯨꯕꯨ ꯉꯁꯤꯗꯤ ꯀꯁꯥꯔꯗꯒꯤ ꯂꯥꯛꯄ ꯃꯩꯇꯩꯁꯨ ꯃꯅꯤꯄꯨꯔ ꯏꯃꯥ ꯂꯩꯕꯥꯛꯀꯤ ꯃꯇꯝꯄꯥꯛꯇ ꯂꯩꯕ ꯃꯩꯇꯩꯒꯨꯝꯕꯅꯤ ꯍꯥꯏꯕ ꯑꯗꯨꯃꯛ ꯉꯁꯤꯒꯤ ꯇꯤꯟꯕꯤꯔꯤꯕ ꯃꯤꯌꯥꯝ ꯑꯃꯗꯤ ꯐꯝꯐꯝ ꯐꯪꯗꯕꯅ ꯃꯔꯝ ꯑꯣꯏꯔꯒ ꯃꯄꯥꯟꯗ ꯂꯦꯞꯄꯤꯔꯤꯕ ꯈꯨꯗꯤꯡꯃꯛꯅ ꯁꯥꯈꯤ ꯄꯤꯕꯤꯔꯦ꯫ ꯊꯋꯥꯏ ꯋꯥꯅꯤꯡꯉꯥꯏ ꯑꯣꯏꯗꯦ꯫ ꯀꯁꯥꯔꯗꯒꯤꯕꯨ ꯑꯣꯏꯒꯦꯔꯥ, ꯕꯪꯒ꯭ꯂꯥꯗꯦꯁꯇꯒꯤ ꯑꯣꯏꯒꯦꯔꯥ, ꯃꯩꯇꯩ ꯑꯩꯈꯣꯏꯗꯤ ꯑꯄꯨꯟꯕ ꯃꯩꯇꯩ ꯉꯥꯛꯇꯅꯤ꯫ ꯃꯅꯤꯄꯨꯔ ꯏꯃꯥ ꯂꯩꯕꯥꯛꯁꯤꯁꯨ ꯃꯈꯣꯏꯒꯤ ꯃꯔꯝꯗꯝꯅꯤ ꯍꯥꯏꯕ ꯋꯥꯍꯩ ꯑꯗꯨ ꯑꯩꯅ ꯊꯝꯖꯔꯒ, ꯉꯁꯤꯒꯤ ꯐꯝꯐꯝ ꯐꯪꯗꯕꯒꯤ ꯃꯄꯥꯟꯗ ꯐꯝꯕꯤꯔꯤꯕꯁꯤꯡꯅ ꯋꯥꯔꯧꯕꯤꯕ ꯇꯧꯕꯤꯒꯅꯨ꯫ ꯑꯩꯈꯣꯏꯅ ꯁꯤꯟꯖꯔꯤꯕ ꯃꯐꯝ ꯑꯁꯤ ꯈꯤꯇꯪ ꯄꯤꯛꯈꯤꯕ ꯃꯔꯝꯅ ꯉꯁꯤꯒꯤ ꯈꯨꯗꯣꯡꯆꯥꯗꯕ ꯑꯁꯤ ꯅꯪꯕꯅꯤ ꯍꯥꯏꯕꯁꯤꯃꯇꯪ ꯁꯤꯟꯖ ꯂꯥꯡꯖꯔꯤꯕꯒꯤ ꯃꯥꯏꯀꯩꯗꯒꯤ ꯅꯣꯂꯨꯛꯅ ꯊꯝꯖꯔꯤ꯫ ꯂꯣꯏꯅꯅ ꯂꯥꯏꯔꯤꯛ ꯃꯁꯛ ꯇꯥꯛꯄꯒꯤ ꯃꯈꯥ ꯆꯠꯊꯖꯔꯛꯄ ꯑꯣꯏꯅ ꯉꯁꯤꯒꯤ ꯃꯍꯥꯔꯥꯅꯤ ꯀꯨꯃꯨꯗꯤꯅꯤ ꯄꯨꯋꯥꯔꯤꯒꯤ ꯂꯥꯏꯔꯤꯛ ꯑꯁꯤ ꯑꯏꯕ ꯗꯣꯛꯇꯔ ꯀꯨꯟꯖꯂꯥꯜ ꯌꯦꯟꯗ꯭ꯔꯦꯝꯕꯝꯒꯤ ꯂꯥꯏꯔꯤꯛ ꯑꯁꯤ ꯃꯁꯛ ꯇꯥꯛꯄꯤꯒꯗꯕ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯑꯣꯖꯥ ꯆꯤꯔꯣꯝ ꯔꯥꯖꯀꯦꯇꯟ, ꯑꯦꯁꯣꯁꯤꯌꯦꯠ ꯄ꯭ꯔꯣꯐꯦꯁꯔ, ꯃꯅꯤꯄꯨꯔꯤ ꯗꯤꯄꯥꯔꯠꯃꯦꯟ, MU, ꯑꯣꯖꯥꯕꯨ ꯅꯣꯂꯨꯛꯅ ꯅꯤꯡꯁꯤꯡꯖꯔꯤ꯫ ꯃꯥꯡꯗ ꯃꯌꯥꯝ ꯑꯃ ꯂꯦꯞꯁꯤꯟꯕꯤꯔꯤ, ꯑꯩ ꯑꯍꯥꯟꯕꯗ ꯈꯨꯔꯨꯝꯖꯒꯦ꯫ ꯑꯗꯨꯒ ꯊꯧꯔꯝ ꯑꯁꯤꯒꯤ ꯑꯊꯣꯏꯕ ꯃꯤꯊꯨꯡꯂꯦꯟ ꯑꯣꯏꯕꯤꯔꯤꯕ ꯄꯥꯕꯨꯡ ꯑꯩꯈꯣꯏꯒꯤ ꯃꯥꯏꯕꯝ ꯅꯕꯀꯦꯁꯣꯔ ꯁꯥꯍꯤꯇ꯭ꯌ ꯑꯀꯥꯗꯃꯤ ꯑꯦꯋꯥꯔꯗꯤ ꯑꯃꯗꯤ ꯑꯁꯤꯒꯤ ꯃꯤꯊꯨꯡꯂꯦꯟ ꯑꯣꯏꯕꯤꯔꯤꯕ L ꯃꯦꯃꯣ ꯑꯦꯗꯚꯣꯀꯦꯠ ꯑꯃꯗꯤ ꯁꯛꯅꯥꯏꯔꯕ ꯑꯏꯕ ꯑꯃꯗꯤ, ꯑꯗꯨꯒ ꯊꯧꯔꯝꯒꯤ ꯃꯄꯨ ꯑꯣꯏꯕꯤꯔꯤꯕ ꯂꯩꯀꯣꯜꯒꯤ ꯄ꯭ꯔꯁꯤꯗꯦꯟꯠꯁꯨ ꯑꯣꯏꯕꯤꯔꯤꯕ ꯑꯩꯈꯣꯏꯒꯤ ꯕ꯭ꯔꯗꯔ ꯈꯦꯇ꯭ꯔꯤꯃꯌꯨꯝ ꯁꯨꯕ꯭ꯔꯇꯅꯤ ꯅꯣꯂꯨꯛꯅ ꯈꯨꯔꯨꯝꯖꯔꯤ꯫ ꯑꯗꯨꯒ ꯂꯣꯏꯅꯅ ꯉꯁꯤꯒꯤ ꯂꯥꯏꯔꯤꯛ ꯃꯁꯛ ꯇꯥꯛꯄꯁꯤꯗ ꯑꯍꯥꯟꯕꯗ ꯂꯥꯏꯔꯤꯛ ꯃꯁꯛ ꯇꯥꯛꯄꯤꯈꯤꯕ ꯗꯣꯛꯇꯔ K ꯁꯥꯟꯇꯤꯕꯂꯥ, ꯑꯩꯒꯤꯗꯤ ꯏꯆꯦ ꯑꯣꯏꯅ ꯃꯇꯝ ꯄꯨꯝꯅꯃꯛꯇ ꯗꯤꯄꯥꯔꯠꯃꯦꯟ ꯑꯃꯠꯇꯗ ꯂꯣꯏꯅꯅ ꯂꯩꯃꯤꯟꯅꯖꯔꯤ, ꯑꯦꯁꯣꯁꯤꯌꯦꯠ ꯄ꯭ꯔꯣꯐꯦꯁꯔ ꯃꯅꯤꯄꯨꯔꯤ ꯗꯤꯄꯥꯔꯠꯃꯦꯟ, ꯃꯅꯤꯄꯨꯔ ꯌꯨꯅꯤꯚꯔꯁꯤꯇꯤꯕꯨꯁꯨ ꯅꯣꯂꯨꯛꯆꯔꯤ꯫ ꯂꯣꯏꯅꯅ ꯃꯃꯥꯡꯗ ꯂꯦꯡꯁꯤꯟꯕꯤꯔꯤꯕ ꯊꯣꯏꯗꯣꯛꯅ ꯑꯩꯕꯨ ꯇꯥꯛꯄꯤ ꯇꯝꯕꯤꯕ ꯉꯝꯕ ꯑꯣꯖꯥꯁꯤꯡ ꯃꯌꯥꯝ ꯄꯨꯝꯅꯃꯛꯁꯨ ꯄꯨꯟꯅ ꯈꯨꯔꯨꯝꯖꯔꯤ꯫ ꯂꯣꯏꯅꯅ ꯅꯨꯡꯁꯤꯖꯔꯕ ꯃꯍꯩꯔꯣꯏ ꯃꯌꯥꯝ ꯑꯃꯁꯨ ꯂꯦꯡꯁꯤꯟꯕꯤꯔꯤ, ꯃꯔꯨꯞ ꯃꯄꯥꯡ ꯄꯨꯝꯅꯃꯛꯄꯨ ꯅꯣꯂꯨꯛꯆꯔꯤ꯫ ꯉꯁꯤꯒꯤ ꯂꯥꯏꯔꯤꯛ ꯃꯁꯛ ꯇꯥꯛꯄꯁꯤꯗ ꯂꯥꯏꯔꯤꯛ ꯑꯅꯤꯁꯤ ꯑꯣꯟꯊꯣꯛꯅ ꯈꯦꯠꯅꯕ ꯑꯃꯅꯤ꯫ ꯃꯃꯥꯡꯒꯤ ꯇꯥꯛꯈꯤꯕꯗꯨꯒ ꯍꯧꯖꯤꯛ ꯇꯨꯡꯗ ꯂꯥꯛꯆꯒꯗꯧꯔꯤꯕꯁꯤꯒ꯫ ꯍꯟꯗꯛꯀꯤꯁꯤꯅ ꯊꯣꯏꯗꯣꯛꯄ ꯀꯜꯄꯅꯥꯒꯤ ꯁꯔꯨꯛꯇꯨ ꯌꯥꯎꯗ꯭ꯔꯕ ꯑꯁꯦꯡꯕ ꯄꯨꯋꯥꯔꯤꯗ ꯌꯨꯝꯐꯝ ꯑꯣꯏꯕ ꯂꯥꯏꯔꯤꯛ ꯑꯃꯅꯤ꯫ ꯃꯃꯥꯡꯒꯤꯗꯨꯅ ꯄꯨꯛꯅꯤꯡꯒꯤ ꯏꯍꯨꯜꯗꯒꯤ ꯊꯣꯛꯂꯛꯄ, ꯀꯜꯄꯅꯥꯗꯒꯤ ꯊꯣꯛꯂꯛꯄ ꯑꯃꯅꯤ꯫ ꯂꯥꯏꯔꯤꯛ ꯑꯅꯤꯁꯤ ꯃꯄꯨꯡꯗ ꯑꯗꯨꯝ ꯈꯦꯠꯅꯗꯣꯏꯅꯤ꯫ ꯑꯗꯨꯅ ꯃꯌꯥꯝꯅ ꯇꯥꯕꯤꯕꯗꯁꯨ ꯈꯔ ꯈꯦꯠꯅꯕꯗꯣ ꯑꯗꯨꯝ ꯊꯣꯛꯑꯅꯤ꯫ ꯅꯨꯡꯉꯥꯏꯕ ꯅꯨꯡꯉꯥꯏꯕꯤꯗꯕ ꯑꯗꯨ ꯌꯦꯡꯕꯤꯌꯨ꯫ ꯑꯗꯨꯕꯨ ꯄꯨꯋꯥꯔꯤꯒꯤ ꯁꯔꯨꯛ ꯑꯣꯏꯇꯥꯔꯒꯁꯨ, ꯑꯁꯦꯡꯕꯗ ꯌꯨꯝꯐꯝ ꯑꯣꯏꯇꯥꯔꯒꯁꯨ, ꯑꯏꯕꯒꯤ ꯐꯣꯡꯗꯣꯛꯂꯤꯕ ꯈꯨꯐꯣꯡꯗꯣꯛꯁꯤꯗꯤ ꯑꯗꯨꯃꯛ ꯃꯌꯥꯝꯅ ꯄꯥꯕꯗ ꯑꯗꯨꯝ ꯈꯪꯕꯤꯒꯅꯤ, ꯇꯥꯕꯗ ꯈꯪꯕꯤꯒꯅꯤ꯫ ꯑꯗꯨ ꯁꯤꯗꯁꯨ ꯑꯗꯨꯝ ꯏꯕꯤꯔꯤꯁꯤꯅꯤ꯫ ꯑꯔꯥꯕ ꯆꯍꯤ ꯃꯩꯇꯥꯜꯗ ꯅꯦꯠꯅ ꯅꯦꯠꯅ ꯃꯃꯥ ꯁꯤꯗꯅ ꯃꯆꯥꯕꯨ ꯈꯨꯝꯂꯥꯡ ꯏꯟꯖꯩ꯫ ꯃꯁꯤ ꯀꯌꯥꯝ ꯐꯖꯈ꯭ꯔꯕ ꯁꯥꯍꯤꯇ꯭ꯌꯒꯤ ꯋꯥꯍꯩ ꯑꯃꯅꯣ꯫ ꯂꯣꯟꯒꯤ ꯃꯇꯥꯡꯗꯗꯤ ꯄꯪꯈꯦꯟ ꯈꯦꯠꯅꯔꯣꯏ, ꯑꯗꯨꯕꯨ ꯁꯛ ꯇꯥꯛꯄ, ꯂꯥꯏꯔꯤꯛ ꯃꯁꯛ ꯇꯥꯛꯄ ꯍꯩꯖꯗꯕꯗꯒꯤ ꯈꯔ ꯑꯩꯅ ꯅꯣꯛꯅ ꯊꯣꯛꯀꯗ꯭ꯔꯥ? ꯑꯗꯨ ꯃꯌꯥꯝ ꯑꯃꯨꯛꯇꯪ ꯌꯦꯡꯃꯤꯟꯅꯁꯤ꯫ ꯃꯔꯝꯗꯤ ꯑꯏꯕꯁꯤ ꯑꯩꯈꯣꯏꯅ ꯊꯣꯏꯗꯣꯛꯅ ꯃꯁꯛ ꯇꯥꯛꯎꯕꯒꯤ ꯊꯣꯏꯅ ꯀꯥꯟꯅꯕ ꯂꯩꯇ꯭ꯔꯦ꯫ ꯏꯔꯝꯗꯝ ꯏꯃꯥ ꯂꯩꯕꯥꯛ ꯃꯅꯤꯄꯨꯔ ꯑꯁꯤꯗ ꯄꯣꯛꯄ ꯅꯠꯇ꯭ꯔꯒꯁꯨ, ꯑꯄꯨꯟꯕ ꯃꯇꯝ ꯑꯃꯒꯤ ꯅꯤꯡꯊꯧ ꯑꯃꯠꯇꯒꯤ ꯃꯈꯥꯗ ꯂꯩꯔꯝꯕ ꯂꯝꯗꯝ ꯑꯃꯠꯇꯗ ꯉꯁꯤꯅ ꯇꯣꯉꯥꯟꯈꯤꯕ ꯃꯐꯝ ꯑꯃꯗ ꯄꯣꯛꯄꯅꯤ꯫ ꯂꯥꯏꯔꯤꯛ 12 ꯐꯣꯡꯈ꯭ꯔꯕꯅꯤ꯫ ꯍꯤꯔꯝ ꯀꯌꯥꯗ ꯈꯨꯠ ꯊꯥꯔꯤꯕ ꯑꯏꯕꯅꯤ꯫ ꯐꯤꯛꯁꯟ ꯂꯥꯏꯔꯤꯛ 12ꯁꯤꯒꯤ ꯃꯅꯨꯡꯗ ꯉꯁꯤꯒꯤꯁꯤꯒ 13 ꯍꯥꯏꯖꯕ ꯇꯥꯔꯦ꯫ ꯐꯤꯛꯁꯟ, ꯋꯥꯔꯤ ꯃꯆꯥ, ꯅꯣꯚꯦꯜ, ꯏꯇꯤꯍꯥꯁꯤꯛ ꯅꯣꯚꯦꯜ ꯑꯗꯨꯝ ꯃꯌꯥꯝꯅ ꯊꯦꯡꯅꯈ꯭ꯔꯕ ꯉꯥꯛꯇꯅꯤ꯫ ꯑꯗꯨꯒ ꯋꯥꯔꯦꯡ ꯃꯌꯥꯝ ꯑꯃ, ꯄꯨꯋꯥꯔꯤꯒꯤ ꯑꯣꯏꯕ ꯋꯥꯔꯦꯡ, ꯇꯣꯉꯥꯟ ꯇꯣꯉꯥꯟꯕ ꯑꯄꯨꯟꯕ ꯋꯥꯔꯦꯡ ꯃꯌꯥꯝ ꯑꯃ, ꯑꯗꯨꯒ ꯈꯣꯟꯖꯦꯜ ꯂꯤꯂꯥ ꯃꯌꯥꯝꯅꯁꯨ ꯍꯦꯟꯅ ꯃꯃꯤꯡ ꯃꯌꯥꯝꯅꯁꯨ ꯈꯪꯕꯤꯈ꯭ꯔꯕ ꯈꯣꯟꯖꯦꯜ ꯂꯤꯂꯥ ꯂꯩꯈ꯭ꯔꯦ ꯑꯣꯖꯥꯒꯤ꯫ ꯑꯗꯨꯒ ꯄꯨꯟꯁꯤ ꯋꯥꯔꯤ, ꯄꯨꯟꯁꯤ ꯋꯥꯔꯤꯗꯁꯨ ꯑꯣꯖꯥꯒꯤ ꯐꯖꯕ ꯈꯨꯠ ꯊꯥꯕ ꯂꯥꯏꯔꯤꯛ ꯃꯌꯥꯝ ꯑꯃ ꯑꯩꯈꯣꯏ ꯊꯦꯡꯅꯈ꯭ꯔꯦ, ꯑꯗꯨꯝ ꯂꯩꯈ꯭ꯔꯦ꯫ ꯑꯗꯨꯒ ꯄꯨꯟꯁꯤ ꯋꯥꯔꯤꯒꯤ, ꯏꯇꯤꯍꯥꯁꯀꯤ ꯑꯣꯏꯕ ꯄꯨꯟꯁꯤ ꯋꯥꯔꯤꯁꯤꯡꯁꯤꯗ ꯍꯥꯏꯖꯕ ꯇꯥꯏ꯫ ꯃꯁꯤꯗꯁꯨ ꯍꯧꯖꯤꯛ ꯃꯃꯥꯡꯗ ꯃꯌꯥꯝꯅ ꯌꯥꯝꯅ ꯃꯃꯤꯡ ꯑꯗꯨꯝ ꯂꯩꯅ ꯅꯩꯅꯈ꯭ꯔꯕ ꯂꯥꯏꯔꯤꯛ ꯉꯥꯛꯇꯅꯤ꯫ ꯈꯦꯂꯦꯟꯗ꯭ꯔ ꯁꯨꯕꯦꯗꯥꯔ ꯂꯩꯈ꯭ꯔꯦ, ꯁꯅꯥ ꯀꯣꯅꯨꯡ ꯑꯃꯁꯨꯡ ꯂꯥꯡꯕꯤ ꯃꯍꯥꯔꯥꯅꯤ ꯂꯩꯈ꯭ꯔꯦ, ꯃꯍꯥꯔꯥꯖ ꯀꯨꯃꯥꯔꯤ ꯕꯤꯅꯣꯗꯤꯅꯤ ꯂꯩꯈ꯭ꯔꯦ, ꯕꯣꯙꯆꯟꯗ꯭ꯔ ꯃꯍꯥꯔꯥꯖꯒꯤ ꯂꯩꯃ ꯁꯤꯗꯁꯤꯡ ꯂꯩꯈ꯭ꯔꯦ꯫ ꯉꯁꯤꯁꯤ ꯂꯥꯛꯏꯕꯁꯤꯅ ꯃꯍꯥꯔꯥꯅꯤ ꯀꯨꯃꯨꯗꯤꯅꯤ꯫ ꯑꯣꯖꯥꯁꯤ ꯉꯁꯥꯏꯁꯨ ꯑꯗꯨꯝ ꯑꯏꯕꯒꯤ ꯋꯥꯔꯣꯜꯗꯁꯨ ꯑꯗꯨꯝ ꯊꯝꯕꯤꯈ꯭ꯔꯦ, ꯃꯔꯝꯗꯤ ꯏꯇꯤꯍꯥꯁ ꯄꯨꯋꯥꯔꯤꯔꯣꯝꯗ ꯍꯦꯟꯅ ꯃꯤꯠꯌꯦꯡ ꯆꯪꯁꯤꯜꯂꯛꯄ ꯈꯣꯡꯆꯠ ꯑꯃꯅꯤ꯫ ꯍꯥꯟꯅ ꯐꯤꯛꯁꯟ ꯂꯣꯝꯗ, ꯑꯗꯨꯒ ꯈꯣꯟꯖꯦꯜ ꯂꯤꯂꯥꯔꯣꯝꯗ ꯆꯠꯂꯝꯕꯗꯒꯤ, ꯑꯗꯨꯒ ꯁꯩꯔꯦꯡ ꯐꯥꯎꯕꯗꯤ ꯑꯣꯖꯥ ꯍꯧꯖꯤꯛ ꯐꯥꯎ ꯈꯨꯠ ꯊꯥꯗ꯭ꯔꯤ꯫ ꯍꯧꯖꯤꯛꯀꯤ ꯄꯨꯟꯁꯤ ꯋꯥꯔꯤꯁꯤꯗ ꯌꯥꯝ ꯐꯖꯅ ꯆꯪꯁꯤꯜꯂꯛꯏ꯫ ꯃꯈꯥ ꯇꯥꯕꯁꯨ ꯏꯕꯤꯔꯤ ꯍꯥꯏꯕ ꯉꯁꯥꯏ ꯄꯟꯕꯤꯔꯝꯃꯦ, ꯑꯗꯨꯒ ꯍꯦꯟꯅꯁꯨ ꯏꯔꯛꯈꯤꯒꯅꯤ ꯍꯥꯏꯕꯒꯤ ꯊꯥꯖꯕꯁꯨ ꯑꯗꯨꯃꯛ ꯂꯩꯖꯔꯤ꯫ ꯑꯗꯨꯒ ꯉꯁꯤ ꯍꯧꯖꯤꯛ ꯍꯧꯖꯤꯛ ꯃꯁꯛ ꯇꯥꯛꯆꯒꯗꯧꯔꯤꯕ ꯂꯥꯏꯔꯤꯛꯁꯤ ꯃꯌꯥꯝꯅꯁꯨ ꯈꯪꯕꯤꯔꯝꯃꯅꯤ, ꯂꯃꯥꯏꯁꯤ 300ꯒꯤ ꯃꯊꯛꯇ ꯄꯥꯟꯕ ꯆꯥꯎꯈ꯭ꯔꯕ ꯂꯥꯏꯔꯤꯛ ꯑꯃꯅꯤ꯫ ꯃꯁꯤ ꯋꯥꯈꯜꯅ ꯁꯥꯒꯠꯂꯒ ꯏꯕ ꯅꯠꯇꯕ, ꯊꯣꯛꯈꯤꯕ ꯊꯧꯗꯣꯛꯁꯤꯡꯗꯨꯗ ꯌꯨꯝꯐꯝ ꯑꯣꯏꯔꯒ ꯂꯥꯛꯄꯅꯤꯅ, ꯏꯇꯤꯍꯥꯁꯀꯤ ꯁꯔꯨꯛ, ꯄꯨꯋꯥꯔꯤꯒꯤ ꯁꯔꯨꯛꯁꯤꯡꯗ ꯁꯥꯒꯠꯂꯛꯄꯅꯤꯅ, ꯑꯩꯅ ꯀꯔꯤ ꯍꯥꯏꯅꯅꯣ ꯑꯃꯨꯛ ꯇꯥꯛꯀꯗꯣꯏꯁꯦ ꯍꯥꯏꯕꯁꯤ ꯑꯋꯥꯕ ꯑꯃꯅꯤ ꯑꯩꯉꯣꯟꯗꯁꯨ꯫ ꯑꯗꯨꯅ ꯂꯥꯏꯔꯤꯛꯀꯤ ꯁꯔꯨꯛ ꯈꯨꯗꯤꯡꯃꯛꯇ ꯌꯥꯎꯔꯤꯕꯁꯤꯡꯁꯤ, ꯃꯔꯤ ꯂꯩꯅꯕ ꯂꯥꯏꯔꯤꯛꯁꯤꯡꯁꯤ ꯐꯥꯛꯇꯣꯛ ꯐꯥꯛꯇꯣꯛꯑꯒ ꯌꯦꯡꯕꯒꯤ ꯑꯋꯥꯕ ꯍꯥꯏꯕ ꯇꯥꯔꯦ꯫ ꯂꯥꯏꯔꯤꯛꯁꯤ ꯆꯨꯝꯅ ꯄꯥꯔ ꯅꯨꯡꯉꯥꯏꯔ ꯃꯁꯤ ꯀꯩꯅꯣ ꯀꯩꯅꯣ ꯍꯥꯏꯕꯗꯨ ꯅꯠꯇꯕ, ꯃꯁꯤꯒꯤ ꯑꯃꯁꯨ ꯑꯩꯉꯣꯟꯗꯁꯨ ꯌꯥꯝ ꯀꯟꯅ ꯃꯊꯧ ꯇꯥꯔꯛꯏ꯫ ꯑꯗꯨꯅ ꯑꯣꯖꯥꯅ ꯁꯤꯗ ꯔꯤꯐꯔꯦꯟꯁ ꯑꯣꯏꯕ ꯂꯥꯏꯔꯤꯛ ꯃꯌꯥꯝ ꯑꯃ ꯄꯤꯔꯤ꯫ ꯃꯁꯤꯒꯤꯁꯤꯡꯁꯤ ꯂꯣꯏꯅꯃꯛ ꯃꯁꯤꯕꯨ ꯆꯨꯝꯂꯕ꯭ꯔꯥ, ꯃꯁꯤꯗ ꯐꯣꯡꯗꯣꯛꯏꯁꯤ ꯀꯩꯅꯣ, ꯑꯥꯔꯊꯁꯤꯅ ꯑꯣꯖꯥꯅ ꯂꯧꯔꯤꯁꯤꯅ ꯀꯩꯅꯣ ꯍꯥꯏꯕꯔꯣꯝꯗ ꯑꯣꯏꯅ ꯑꯩꯉꯣꯟꯗꯗꯤ ꯂꯥꯏꯔꯤꯛꯁꯤꯒꯤ ꯀꯩꯅꯣꯁꯤꯗ ꯅꯠꯇꯅ ꯆꯪꯁꯤꯜꯂꯛꯏ꯫ ꯑꯗꯨꯕꯨ ꯍꯧꯖꯤꯛ ꯊꯝꯖꯔꯤꯕꯗꯤ ꯑꯩ ꯌꯥꯝ ꯄꯥꯛ ꯁꯟꯅ ꯃꯁꯛ ꯇꯥꯛꯄꯁꯨ ꯉꯝꯖꯔꯣꯏ, ꯃꯔꯝꯗꯤ ꯇꯥꯡꯀꯛ 45ꯅꯤ ꯂꯥꯏꯔꯤꯛꯁꯤꯗ ꯌꯥꯎꯔꯤꯁꯦ꯫ ꯑꯗꯣ ꯏꯟꯚꯥꯏꯇꯦꯁꯟꯗꯗꯤ ꯃꯌꯥꯝ ꯇꯥꯡꯀꯛ 26ꯈꯛ ꯑꯣꯖꯥꯅ ꯃꯔꯨ ꯑꯣꯏꯕ ꯈꯔ ꯈꯛ ꯊꯝꯃꯤ꯫ ꯑꯗꯣ ꯑꯗꯨ ꯅꯠꯇꯦ, ꯌꯥꯎꯔꯤꯁꯤ ꯇꯥꯡꯀꯛ 45ꯅꯤ꯫ ꯇꯥꯡꯀꯛ 45ꯃꯛꯁꯦ, ꯍꯣꯏ, ꯌꯥꯝ ꯁꯥꯡꯕ ꯌꯥꯎꯏ, ꯇꯦꯟꯇꯛꯄ ꯂꯃꯥꯏ ꯑꯃꯅꯤꯗꯒꯤ ꯌꯥꯎꯏ꯫ ꯑꯗꯨ ꯑꯣꯏꯇꯥꯔꯒꯁꯨ ꯀꯥꯜꯂꯝꯕ ꯌꯥꯗꯕ ꯃꯔꯨ ꯑꯣꯏꯕ ꯉꯥꯛꯇꯅꯤ꯫ ꯑꯗꯣ ꯆꯨꯝꯅ ꯃꯍꯥꯔꯥꯅꯤ ꯀꯨꯃꯨꯗꯤꯅꯤꯒꯤ ꯄꯨꯟꯁꯤ ꯋꯥꯔꯤꯗ ꯅꯠꯇꯅ ꯃꯇꯝꯗꯨꯒꯤ ꯆꯠꯅꯕꯤ, ꯊꯥꯖꯅꯕꯤ, ꯊꯧꯗꯣꯛ ꯋꯥꯊꯣꯛ, ꯂꯝꯃꯤꯠꯂꯣꯟ ꯃꯌꯥꯝ ꯑꯃ, ꯑꯗꯒꯤ ꯋꯥꯔꯤꯒ ꯃꯔꯤ ꯂꯩꯅꯕ ꯄꯤꯁꯛ ꯄꯤꯛꯄ ꯄꯣꯠꯁꯛ ꯑꯃ ꯐꯥꯎꯕꯗ ꯑꯣꯖꯥꯁꯤꯅ ꯆꯦꯞꯇꯔ ꯑꯃꯃꯝ ꯅꯥꯏꯅ ꯄꯨꯈꯠꯂꯒ ꯀꯨꯝ ꯀꯨꯝ ꯅꯩꯅꯔꯦ꯫ ꯃꯁꯤ ꯀꯥꯐꯩ ꯂꯣꯏ ꯊꯥꯕ, ꯑꯗꯨ ꯇꯧꯕ ꯀꯥꯏ ꯌꯥꯎꯔꯛꯏꯕ ꯃꯌꯥꯝꯁꯤꯡꯁꯤ ꯆꯦꯞꯇꯔ, ꯍꯥꯏꯗꯤ ꯑꯩꯈꯣꯏ ꯇꯥꯡꯀꯛ ꯑꯃꯃꯝ ꯑꯣꯏꯅ ꯄꯨꯈꯠꯂꯀꯥꯟꯗ ꯑꯣꯖꯥꯁꯤꯅ ꯃꯤꯠꯌꯦꯡ ꯀꯌꯥꯗꯒꯤ ꯌꯥꯝꯅ ꯀꯨꯞꯅ ꯆꯦꯞꯇꯔ 45ꯁꯤ ꯏꯔꯦ꯫ ꯑꯗꯨꯏꯗꯨꯅꯅꯤ ꯂꯣꯏꯅꯃꯛ ꯑꯩꯅ ꯃꯁꯛ ꯇꯥꯛꯄ ꯉꯝꯃꯣꯏꯗꯣꯏꯁꯤ, ꯃꯔꯝꯗꯤ ꯄꯥꯛ ꯆꯥꯎꯃꯟꯈꯤꯕꯅ꯫ ꯑꯗꯨꯅ ꯃꯌꯥꯝ, ꯂꯥꯏꯔꯤꯛꯁꯤꯗꯤ ꯌꯥꯝ ꯃꯃꯜ ꯂꯩꯔꯕ, ꯑꯗꯨꯒ ꯑꯩꯈꯣꯏꯒꯤ ꯄꯨꯋꯥꯔꯤ ꯑꯃ ꯁꯦꯝꯒꯠꯂꯛꯄ ꯃꯇꯝꯗ ꯌꯥꯝꯅ ꯃꯔꯨ ꯑꯣꯏꯒꯗꯧꯔꯕ ꯂꯥꯏꯔꯤꯛ ꯑꯃꯅꯤ, ꯄꯨꯋꯥꯔꯤꯒꯤ ꯁꯔꯨꯛ ꯑꯃꯅꯤ ꯍꯥꯏꯕꯁꯤ ꯈꯟꯕꯤꯔꯒ ꯃꯌꯥꯝ ꯁꯣꯏꯗꯅꯃꯛꯀꯤ ꯄꯥꯕꯤꯒꯅꯦꯅ ꯈꯜꯂꯤ꯫ ꯑꯗꯨꯒ ꯐꯣꯇꯣ, ꯃꯁꯤꯗ ꯌꯥꯎꯔꯤꯕ ꯕꯤꯕ꯭ꯂꯤꯑꯣꯒ꯭ꯔꯥꯐꯤꯒꯤ ꯁꯔꯨꯛꯁꯤꯡꯗ ꯅꯠꯇꯅ ꯃꯔꯨꯑꯣꯏꯕ ꯗꯣꯀꯨꯃꯦꯟ ꯃꯌꯥꯝ, ꯑꯦꯅꯦꯛꯆꯔꯒꯤ ꯁꯔꯨꯛꯁꯤꯡꯁꯤꯗ ꯍꯥꯞꯆꯤꯜꯂꯛꯏꯕ ꯕ꯭ꯔꯤꯇꯤꯁꯀ ꯃꯅꯤꯄꯨꯔꯒ ꯌꯥꯅꯈꯤꯕ, ꯆꯠꯅꯈꯤꯕꯁꯦ, ꯑꯗꯩ ꯕ꯭ꯔꯤꯇꯤꯁꯅ ꯃꯇꯝꯗꯨꯗ ꯀꯨꯃꯨꯗꯤ ꯃꯍꯥꯔꯥꯅꯤꯅ ꯅꯔꯁꯤꯡꯍꯒꯤ ꯃꯊꯛꯇ ꯑꯩꯈꯣꯏꯒꯤ ꯂꯥꯂꯣꯡ ꯆꯠꯊꯔꯝꯃꯕ ꯃꯇꯨꯡꯗ ꯀꯁꯥꯔꯗ ꯆꯦꯟꯈ꯭ꯔꯕ ꯃꯇꯝꯗ, ꯃꯇꯝꯗꯨꯗ ꯂꯩꯔꯤꯕ ꯃꯅꯤꯄꯨꯔꯒꯤ ꯄꯣꯂꯤꯇꯤꯀꯦꯜ ꯑꯦꯖꯦꯟꯠꯅ ꯑꯁꯥꯝꯗ ꯊꯥꯕ, ꯑꯁꯥꯝꯒꯤ ꯒꯕꯔꯅꯔꯗ ꯊꯥꯕ ꯆꯦ ꯃꯌꯥꯝ ꯑꯃ ꯃꯁꯤꯗ ꯌꯥꯝ ꯀꯨꯞꯅ ꯑꯁꯦꯡꯕ ꯄꯣꯠꯁꯤꯡꯗꯨ ꯁꯤꯗ ꯌꯥꯎꯔꯤ꯫ ꯃꯅꯤꯄꯨꯔꯤ ꯅꯦꯚꯤꯒꯤ ꯂꯥꯟꯃꯤꯁꯤꯡꯒꯤ ꯃꯃꯤꯡ, ꯄꯥꯏꯈꯤꯕ ꯐꯝꯁꯤꯡꯒꯤ ꯃꯃꯤꯡ, ꯑꯦꯅꯦꯛꯆꯔ ꯁꯤꯗꯩꯗ ꯌꯥꯝ ꯐꯖꯅ ꯃꯌꯦꯛ ꯁꯦꯡꯅ ꯌꯥꯎꯔꯤ꯫ ꯌꯥꯝ ꯃꯃꯜ ꯌꯥꯝꯕ ꯂꯥꯏꯔꯤꯛꯁꯤ ꯏꯕ ꯃꯇꯝꯗ ꯑꯣꯖꯥꯅ ꯆꯪꯉꯝꯒꯗꯕ ꯃꯇꯝ, ꯑꯗꯒꯤ ꯊꯥꯗꯈꯤꯕ ꯃꯗꯩꯗ ꯆꯪꯉꯝꯒꯗꯕ ꯂꯦꯕꯔ ꯃꯌꯥꯝ, ꯃꯗꯨꯅꯤ ꯌꯥꯝꯅ ꯑꯉꯛꯄ ꯑꯃꯔꯣꯝꯗ ꯌꯥꯝ ꯈꯥꯡꯕ ꯀꯟꯕ ꯑꯃꯒ ꯂꯣꯏꯅꯅ ꯆꯪꯁꯤꯜꯂꯛꯏ ꯍꯥꯏꯕꯁꯤꯅꯤ ꯑꯩꯅ ꯊꯝꯖꯔꯤꯕꯁꯤ꯫ ꯑꯗꯨꯅ ꯃꯌꯥꯝꯅ ꯃꯁꯤꯁꯨ ꯌꯥꯝ ꯃꯃꯜ ꯂꯩꯕ ꯂꯥꯏꯔꯤꯛ ꯑꯃ ꯑꯣꯏꯅ ꯁꯣꯏꯗꯅꯒꯤ ꯊꯣꯛꯀꯅꯤ꯫ ꯑꯃꯨꯛꯇꯪ ꯃꯁꯤ ꯌꯦꯡꯍꯟꯅꯤꯡꯕꯒꯤ ꯑꯄꯥꯝꯕꯗꯣ ꯑꯩꯉꯣꯟꯗ ꯂꯩꯖꯩ꯫ ꯑꯗꯨꯒ ꯃꯍꯥꯔꯥꯅꯤ ꯀꯨꯃꯨꯗꯤꯅꯤꯁꯤꯁꯨ ꯑꯣꯖꯥꯅ ꯉꯁꯤ ꯂꯧꯈꯠꯆꯔꯛꯏꯕ, ꯂꯧꯈꯠꯂꯒ ꯑꯩꯈꯣꯏꯗ ꯈꯨꯗꯣꯜ ꯇꯧꯕꯤꯔꯛꯏꯕ ꯄꯨꯋꯥꯔꯤꯒꯤ ꯂꯃꯥꯏ ꯑꯃꯒꯤ ꯁꯔꯨꯛ ꯑꯃ ꯑꯣꯏꯅ ꯊꯝꯕꯤꯔꯛꯏꯁꯤꯁꯨ ꯃꯅꯤꯄꯨꯔꯗ ꯏꯇꯤꯍꯥꯁꯇ ꯃꯅꯤꯄꯨꯔꯒꯤ ꯄꯨꯋꯥꯔꯤꯒꯤ ꯆꯦꯅꯥ ꯍꯥꯡꯒꯠꯄ ꯃꯇꯝꯗ ꯑꯩꯈꯣꯏꯅ ꯁꯨꯡꯆꯤꯠ ꯆꯤꯠꯊꯕ ꯌꯥꯔꯣꯏꯗꯧꯕ ꯑꯃꯅꯤ꯫ ꯑꯗꯨꯒꯤꯁꯨ ꯃꯊꯛꯇ ꯏꯀꯨꯏ ꯀꯨꯏꯗꯅ ꯊꯣꯛꯈꯤꯕꯗꯧꯅ ꯉꯁꯤꯒꯤ ꯃꯤꯔꯣꯟꯒꯗꯤ ꯄꯪꯂꯥꯞ ꯂꯥꯞꯅꯗ꯭ꯔꯤꯕ ꯃꯇꯝ ꯑꯃꯒꯤ ꯊꯧꯗꯣꯛꯅꯤ꯫ ꯆꯍꯤ 7 ꯈꯨꯟꯇꯥꯛꯄ, ꯑꯗꯨꯒꯤ ꯃꯇꯨꯡꯗ ꯂꯥꯛꯄ ꯅꯤꯡꯊꯧꯁꯤꯡꯒꯤ ꯃꯊꯪ ꯃꯊꯪ ꯂꯥꯛꯑꯕ ꯃꯇꯨꯡꯗ, ꯒꯝꯚꯤꯔ ꯁꯤꯡꯍꯅ ꯅꯤꯡꯊꯧ ꯂꯥꯛꯑꯕ ꯃꯇꯨꯡꯗ ꯃꯆꯥꯅꯨꯄꯥ ꯆꯟꯗ꯭ꯔꯀꯤꯔꯇꯤꯅ, ꯆꯟꯗ꯭ꯔꯀꯤꯔꯇꯤꯒꯤ ꯃꯇꯨꯡꯗ ꯅꯔꯁꯤꯡꯍꯅ, ꯅꯔꯁꯤꯡꯍꯒꯤ ꯃꯇꯨꯡꯗ ꯑꯃꯨꯛ ꯆꯟꯗ꯭ꯔꯀꯤꯔꯇꯤꯅ ꯂꯥꯛꯄꯒꯤ ꯊꯧꯗꯣꯛꯁꯤꯡ ꯑꯁꯦ ꯃꯁꯤ ꯄꯪꯀꯨꯏ ꯀꯨꯏꯗ꯭ꯔꯤꯕ, ꯑꯗꯨꯒꯤ ꯃꯇꯨꯡꯗ ꯃꯆꯥꯁꯤꯡꯒꯤ ꯃꯇꯝꯗ ꯑꯩꯈꯣꯏꯒꯤ 1891ꯒꯤ ꯂꯥꯁ ꯋꯥꯔ ꯑꯣꯐ ꯃꯅꯤꯄꯨꯔꯒꯤ ꯏꯟꯗꯤꯄꯦꯟꯗꯦꯟꯁꯀꯤ ꯊꯣꯛꯈꯤꯗꯨꯅ ꯃꯅꯤꯄꯨꯔ ꯕ꯭ꯔꯤꯇꯤꯁꯀꯤ ꯐꯤꯕꯥꯟꯅꯨꯡꯗ ꯂꯩꯈꯤꯕꯒꯤ ꯋꯥꯔꯤ ꯑꯁꯦ ꯉꯁꯤ ꯐꯥꯎꯕ ꯐꯣꯡ ꯐꯣꯡ ꯁꯥꯡ ꯂꯩꯅꯔꯤꯕ ꯉꯥꯛꯇꯅꯤ꯫ ꯑꯗꯨꯕꯨ ꯌꯥꯝ ꯂꯨꯔꯤꯕꯗꯤ ꯃꯅꯤꯄꯨꯔꯗ ꯑꯩꯈꯣꯏꯅ ꯏꯇꯤꯍꯥꯁꯀꯤ ꯃꯆꯥꯛ ꯂꯧꯅꯅꯕꯒꯤꯗꯃꯛꯇ ꯑꯩꯈꯣꯏꯅ ꯃꯔꯨꯑꯣꯏꯅ ꯁꯤꯖꯤꯟꯅꯗꯣꯔꯤꯕ ꯂꯥꯏꯔꯤꯛꯁꯤꯡ ꯑꯁꯦ, ꯑꯇꯩꯗꯤ ꯄꯨꯌꯥꯗ ꯂꯩꯔꯤꯕꯁꯤꯡ ꯑꯁꯤꯗꯤ ꯈꯨꯍꯤꯒ ꯀꯣꯟꯅꯅ ꯊꯝꯃꯝꯕ ꯑꯩꯈꯣꯏꯒꯤ ꯁꯥꯍꯤꯇ꯭ꯌꯒꯤ ꯁꯔꯨꯛꯁꯤꯡ ꯌꯥꯎꯔꯕ, ꯑꯏꯕꯁꯤꯡꯒꯤ ꯄꯨꯛꯅꯤꯡꯒꯤ ꯏꯍꯨꯜ ꯐꯖꯅ ꯍꯥꯞꯄꯒ ꯏꯔꯕ, ꯁꯦ ꯆꯟꯗ꯭ꯔꯀꯤꯔꯇꯤ ꯖꯤꯂꯥ ꯆꯟꯕ ꯑꯣꯏꯔꯣ, ꯏꯇꯤꯍꯥꯁꯀꯤ ꯁꯔꯨꯛ ꯑꯃ ꯑꯣꯏꯇꯥꯔꯒꯁꯨ ꯁꯤꯗ ꯂꯤꯇꯔꯦꯆꯔꯒꯤ ꯐꯖꯕ ꯃꯌꯥꯝ ꯑꯃ, ꯑꯏꯕꯁꯤꯡꯒꯤ ꯄꯨꯛꯅꯤꯡꯒꯤ ꯋꯥꯔꯣꯜ ꯃꯌꯥꯝ ꯑꯃ ꯌꯥꯎꯔꯕꯅꯤ꯫ ꯑꯗꯨꯃꯥꯏꯅ ꯇꯧꯗꯅ ꯁꯝꯁꯣꯛꯉꯝꯕ, ꯑꯋꯥꯡꯉꯝꯕ, ꯇꯈꯦꯜꯉꯝꯕ, ꯈꯥꯒꯤꯉꯝꯕ, ꯂꯥꯟꯒꯤ ꯐꯖꯕ ꯋꯥꯔꯤ ꯃꯌꯥꯝꯗ ꯌꯨꯝꯐꯝ ꯑꯣꯏꯇꯥꯔꯒꯁꯨ, ꯁꯥꯍꯤꯇ꯭ꯌꯒꯤ ꯐꯖꯕꯗꯣ ꯍꯥꯞꯄꯒ ꯁꯣꯛ ꯇꯥꯔꯤꯛꯅꯆꯤꯡꯕꯗꯨ ꯊꯩꯗꯣꯛꯑ ꯊꯝꯂꯝꯃꯒ ꯏꯔꯤꯕ ꯃꯇꯝꯗꯨꯒꯤ ꯑꯁꯩꯕꯁꯤꯡ ꯑꯗꯨꯒꯤ ꯐꯖꯕ ꯃꯌꯥꯝ ꯑꯃ ꯍꯥꯞꯆꯤꯜꯂꯒ ꯏꯔꯛꯄꯅꯤ꯫ ꯑꯗꯨꯕꯨ ꯏꯇꯤꯍꯥꯁꯀꯤ ꯃꯆꯥꯛꯇꯤ ꯑꯗꯨꯝ ꯂꯧꯐꯝ ꯊꯣꯛꯏ꯫ ꯑꯗꯨꯒ ꯂꯥꯆꯜꯂꯝꯃꯤꯕ ꯆꯩꯊꯥꯔꯣꯟ ꯎꯕꯥꯕ ꯅꯤꯡꯊꯧꯔꯣꯜ ꯂꯝꯕꯨꯕꯅꯆꯤꯡꯕ ꯁꯤꯡ ꯑꯁꯦ ꯃꯁꯤ ꯃꯄꯨꯡ ꯑꯣꯏꯅ ꯁꯣꯛ ꯇꯥꯔꯤꯛꯀ ꯀꯣꯟꯅꯅ ꯑꯩꯈꯣꯏꯗ ꯄꯤꯔꯒ ꯂꯩꯔꯦ꯫ ꯌꯥꯝ ꯐꯖꯅ ꯃꯁꯤꯗ ꯏꯇꯤꯍꯥꯁꯀꯤ ꯃꯆꯥꯛꯁꯦ ꯑꯩꯈꯣꯏ ꯁꯤꯗꯩ ꯂꯧꯔ ꯁꯥꯒꯠꯇꯣꯏꯅꯤ꯫ ꯑꯗꯨꯕꯨ ꯌꯥꯝ ꯅꯨꯡꯉꯥꯏ, ꯑꯩꯈꯣꯏꯅ ꯃꯝꯃꯤꯕꯗꯤ ꯃꯅꯤꯄꯨꯔꯗ ꯄꯥꯟꯈꯤꯕ ꯅꯤꯡꯊꯧꯁꯤꯡ ꯑꯁꯦ, ꯁꯤꯁꯤꯡꯁꯤꯒꯤ ꯋꯥꯔꯤꯗꯤ ꯌꯥꯎꯒꯅꯤ, ꯑꯗꯨꯒ ꯅꯤꯡꯊꯧ ꯃꯆꯥꯁꯤꯡ, ꯅꯤꯡꯊꯧ ꯑꯣꯏꯕ ꯐꯪꯈꯤꯗ꯭ꯔꯕ ꯋꯥꯔꯤꯗꯤ ꯄꯜꯂꯝꯃꯒ ꯅꯥꯊꯩꯔꯒ ꯆꯠꯈꯤꯕ ꯉꯥꯛꯇꯅꯤ꯫ ꯍꯦꯟꯅ ꯑꯃꯨꯛ ꯌꯥꯎꯗ꯭ꯔꯤꯕꯗꯤ ꯂꯩꯃ ꯁꯤꯖꯁꯤꯡꯁꯤꯅꯤ꯫ ꯂꯩꯃ ꯁꯤꯖꯁꯤꯡꯒꯤ ꯋꯥꯔꯤꯁꯦ ꯆꯩꯊꯥꯔꯣꯟ ꯎꯃꯥꯕꯗ ꯊꯦꯡꯅꯔꯣꯏ꯫ ꯃꯁꯤꯗꯁꯨ ꯑꯩꯈꯣꯏꯒꯤ ꯆꯟꯗ꯭ꯔꯀꯤꯔꯇꯤ ꯃꯍꯥꯔꯥꯖꯒꯤ ꯂꯩꯃ ꯁꯤꯖ ꯃꯌꯥꯝ ꯑꯃ ꯃꯃꯤꯡ ꯄꯜꯂꯤ, ꯒꯝꯚꯤꯔ ꯁꯤꯡꯍꯒꯤ ꯃꯍꯥꯔꯥꯖꯒꯤ ꯂꯩꯃ ꯁꯤꯖ ꯃꯌꯥꯝ ꯑꯃ ꯃꯃꯤꯡ ꯄꯜꯂꯤ꯫ ꯀꯔꯤꯒꯨꯝꯕ ꯀꯨꯃꯨꯗꯤꯅꯤꯁꯦ ꯂꯩꯃꯔꯦꯜ ꯐꯝꯊꯣꯟꯁꯤ ꯐꯪꯉꯝꯗ꯭ꯔꯕ, ꯑꯗꯨꯒ ꯅꯤꯡꯊꯦꯝ ꯄꯣꯛꯄꯤ ꯑꯃ ꯑꯣꯏꯔꯝꯗ꯭ꯔꯕ, ꯏꯇꯤꯍꯥꯁꯁꯤꯗ ꯃꯥꯏ ꯃꯃꯤꯡꯁꯦ ꯑꯃꯨꯛ ꯊꯤꯕ ꯈꯪꯗꯕ ꯌꯥꯏ꯫ ꯑꯗꯨꯕꯨ ꯅꯤꯡꯊꯦꯝ ꯄꯣꯛꯄꯤ ꯑꯣꯏꯔꯨꯕꯅꯤꯅ ꯆꯩꯊꯥꯔꯣꯟ ꯀꯨꯝꯕꯥꯕꯗ ꯂꯩꯃꯔꯦꯟꯕꯤ ꯑꯣꯏꯈ꯭ꯔꯕ ꯃꯇꯨꯡꯗ ꯂꯥꯆꯜꯂꯛꯄ ꯁꯔꯨꯛ ꯈꯔ ꯑꯃꯗꯤ ꯃꯥꯒꯤ ꯄꯣꯛꯐꯝ ꯑꯣꯏꯔꯤꯕ ꯃꯃꯤꯡ ꯆꯠꯈꯤꯕ ꯔꯥꯅꯤ ꯑꯃꯅꯤꯅ, ꯃꯍꯥꯔꯥꯅꯤ ꯑꯃ ꯑꯣꯏꯈꯤꯕꯅꯤꯅ ꯄꯣꯛꯐꯝ ꯑꯣꯏꯔꯤꯕ, ꯑꯗꯨꯒ ꯃꯍꯥꯔꯥꯅꯤꯒꯤ ꯐꯦꯃꯤꯂꯤ ꯍꯥꯏꯕꯁꯤꯇꯕꯨ ꯑꯗꯨꯝ ꯅꯤꯡꯊꯧꯅ ꯐꯝꯅꯥꯏꯕ, ꯑꯗꯒꯤ ꯃꯐꯝ ꯆꯥꯎꯅ ꯆꯥꯎꯅ ꯄꯤꯔꯒ ꯂꯥꯛꯄꯅꯤꯅ, ꯃꯗꯨꯒꯤ ꯄꯨꯋꯥꯔꯤ ꯑꯃ ꯁꯥꯒꯠꯄꯗ ꯌꯥꯝꯅ ꯂꯥꯏꯅ, ꯍꯥꯏꯗꯤ ꯈꯔ ꯂꯥꯏꯅ ꯊꯣꯛꯄ ꯉꯝꯕꯒꯤ ꯅꯤ꯫ ꯑꯗꯨꯅ ꯑꯏꯕꯅꯁꯨ ꯄꯨꯋꯥꯔꯤ ꯑꯁꯦ ꯃꯄꯨꯡ ꯑꯣꯏꯅ ꯁꯥꯒꯠꯂꯛꯀꯗꯧꯔꯤꯕ ꯁꯔꯨꯛꯁꯤꯗꯤ ꯑꯣꯔꯦꯜꯗꯒꯤꯅꯤ꯫ ꯑꯣꯔꯦꯜꯗꯒꯤ ꯃꯌꯥꯝꯅ ꯏꯊꯣꯛꯑꯒ, ꯆꯤꯟꯕꯨꯡꯗ ꯂꯩꯕꯁꯤꯡ ꯑꯗꯨ ꯃꯌꯥꯝꯅ ꯏꯊꯣꯛꯑꯒ ꯊꯝꯕꯤꯔꯝꯕ, ꯀꯔꯤꯒꯨꯝꯕ ꯃꯥꯒꯤ ꯁꯦꯟꯇꯤꯅꯔꯤ ꯇꯧꯕ ꯃꯇꯝꯗ, ꯃꯔꯤ ꯂꯩꯅꯕ ꯊꯧꯔꯝ ꯇꯧꯕꯁꯤꯡꯗ ꯅꯤꯡꯁꯤꯡꯉꯛꯄ ꯃꯇꯝꯗ, ꯈꯪꯍꯧꯕ ꯇꯥꯍꯧꯕ ꯃꯌꯥꯝꯗꯨ ꯏꯁꯤꯜꯂ ꯏꯁꯤꯜꯂꯒ ꯑꯥꯔꯇꯤꯀꯜ ꯑꯣꯏꯅ, ꯑꯗꯨꯒ ꯀꯔꯤꯒꯨꯝꯕ ꯆꯦꯐꯣꯡꯁꯤꯡꯗ ꯍꯥꯞꯅꯈꯤꯕ ꯃꯌꯥꯝ, ꯃꯗꯨꯒꯨꯝꯕ ꯃꯌꯥꯝꯗꯨꯗꯒꯤ ꯑꯃꯨꯛ ꯇꯥꯁꯤꯜꯂꯛꯑꯒ, ꯑꯗꯨꯒ ꯃꯍꯥꯔꯥꯅꯤꯒꯤ ꯄꯣꯛꯐꯝ ꯑꯣꯏꯔꯤꯕ ꯂꯝꯗꯝ ꯀꯥꯃꯣꯡꯁꯤꯗ ꯆꯠꯂꯕ, ꯑꯗꯨꯒ ꯃꯥꯅ ꯈꯨꯟꯗꯥ ꯂꯩꯇꯥꯔꯛꯄ ꯂꯝ, ꯂꯩꯔꯝꯕ ꯃꯐꯝꯁꯤꯡ, ꯃꯄꯥꯝꯒꯤ ꯃꯐꯝꯁꯤꯡꯗ ꯆꯠꯂꯀꯥꯟꯗ ꯑꯏꯕ ꯑꯩꯈꯣꯏ ꯑꯣꯖꯥ ꯀꯨꯟꯖꯂꯥꯟꯁꯤꯅ ꯑꯣꯟꯊꯣꯛꯅ ꯋꯥꯅ ꯌꯥꯝꯅ ꯁꯥꯡꯂꯕ ꯖꯔꯅꯤ ꯑꯃꯒ ꯂꯣꯏꯅꯅ ꯑꯏꯕꯗ ꯀꯔꯤ ꯌꯥꯎꯔꯤꯕ, ꯆꯤꯟꯕꯨꯡꯗꯒꯤ ꯁꯥꯒꯠꯂꯒ ꯏꯈꯤꯕꯗꯨꯅ ꯀꯔꯤ ꯂꯩꯔꯕ, ꯑꯗꯨꯒ ꯃꯁꯥꯃꯛ ꯆꯠꯂꯒ ꯎꯅꯔꯨꯕ ꯃꯤꯁꯤꯡꯅ ꯀꯔꯤ ꯍꯥꯏꯔꯛꯄ ꯃꯌꯥꯝꯗꯨꯒꯤ ꯑꯄꯨꯟꯕꯗꯣ ꯑꯗꯨꯅ ꯁꯦꯝꯒꯠꯂꯀꯥꯟꯗ ꯉꯁꯥꯏꯒꯤ ꯃꯄꯨꯡ ꯑꯣꯏꯕ ꯉꯁꯤꯒꯤ ꯊꯥꯔꯕ ꯁꯤꯒꯤ ꯂꯥꯏꯔꯤꯛꯁꯦ ꯃꯁꯤ ꯊꯣꯛꯂꯛꯀꯗꯣꯏꯅꯤ꯫ ꯑꯗꯨꯅ ꯑꯣꯖꯥꯅ ꯉꯁꯥꯏ ꯍꯥꯏꯕꯤꯈꯤꯕꯗꯣ, ꯑꯩꯅ ꯏꯖꯔꯤꯕꯁꯤ ꯑꯩꯒꯤ ꯋꯥꯈꯜꯅ ꯏꯕ ꯅꯠꯇꯦ, ꯑꯁꯦꯡꯕ ꯉꯥꯛꯇꯅꯤ꯫ ꯍꯥꯏꯗꯤ ꯃꯤꯅ ꯍꯥꯏꯔꯛꯄ ꯀꯩꯗꯧꯕ ꯀꯩꯗꯧꯕ ꯍꯥꯏꯔꯛꯄ꯫ ꯍꯣꯏ, ꯏꯇꯤꯍꯥꯁ ꯍꯥꯏꯕꯁꯤ ꯖꯥꯇꯤ ꯈꯨꯗꯤꯡꯃꯛꯀꯤ ꯏꯇꯤꯍꯥꯁ ꯂꯣꯏꯅꯃꯛ ꯂꯩꯔꯛꯏ, ꯁꯦꯝꯒꯠꯂꯛꯏ꯫ ꯑꯗꯨꯕꯨ ꯏꯇꯤꯍꯥꯁꯀꯤ ꯍꯧꯔꯛꯄꯗꯗꯤ ꯑꯣꯔꯦꯜꯗꯒꯤ ꯍꯧꯔꯛꯄ ꯉꯥꯛꯇꯅꯤ, ꯍꯥꯏꯗꯤ ꯆꯤꯟꯕꯨꯡꯗꯒꯤ ꯍꯧꯔꯛꯄ ꯉꯥꯛꯇꯅꯤ꯫ ꯑꯗꯨꯅ ꯆꯤꯟꯕꯨꯡꯁꯤꯗꯒꯤꯅꯦ ꯑꯩꯈꯣꯏꯅ ꯏꯇꯤꯍꯥꯁ ꯁꯥꯒꯠꯂꯛꯀꯗꯣꯏꯁꯤ꯫ ꯑꯗꯨꯅ ꯑꯣꯖꯥꯅ ꯍꯦꯟꯅ ꯃꯍꯥꯔꯥꯅꯤ ꯀꯨꯃꯨꯗꯤꯅꯤꯒꯤ ꯁꯤꯡꯊꯥꯅꯔꯤꯕꯁꯦ ꯀꯔꯤꯗꯅꯣ ꯍꯥꯏꯕꯁꯤ ꯊꯤꯔꯛꯏ꯫ ꯑꯍꯥꯟꯕꯗ ꯃꯍꯥꯔꯥꯅꯤ ꯑꯃ ꯑꯣꯏꯅ ꯃꯩꯗꯤꯡꯉꯨ ꯒꯝꯚꯤꯔ ꯁꯤꯡꯍꯒꯤ ꯂꯩꯃꯔꯦꯟꯕꯤ ꯑꯃ ꯑꯣꯏꯅ ꯂꯧꯈꯤꯕ ꯊꯧꯗꯥꯡꯒ ꯃꯩꯗꯤꯡꯉꯨ ꯄꯣꯛꯄꯤ, ꯍꯥꯏꯗꯤ ꯅꯤꯡꯊꯦꯝ ꯄꯣꯛꯄꯤ ꯃꯃꯥ ꯑꯃ ꯑꯣꯏꯅ ꯂꯧꯈꯤꯕ ꯊꯧꯗꯥꯡꯒ ꯑꯅꯤꯁꯤ ꯀꯔꯝꯕꯅ ꯍꯦꯟꯅ ꯑꯔꯨꯝ ꯑꯌꯥꯡ ꯂꯩꯕꯒꯦ ꯍꯥꯏꯕꯁꯤꯅꯤ꯫ ꯁꯤꯗ ꯌꯥꯝ ꯅꯨꯡꯉꯥꯏꯖꯔꯤꯕꯗꯤ, ꯑꯗꯨꯅ ꯑꯩꯈꯣꯏꯒꯤ ꯁꯤꯗ ꯑꯣꯖꯥꯅꯁꯨ ꯁꯤꯗ ꯄꯤꯕ ꯏꯇꯤꯍꯥꯁꯀꯤ ꯁꯔꯨꯛ ꯈꯔꯗꯪ ꯑꯩ ꯂꯧꯈꯠꯆꯔꯛꯀꯦ꯫ ꯇꯁꯦꯡꯅꯃꯛꯁꯨ ꯃꯍꯥꯔꯥꯅꯤ ꯑꯃ ꯑꯣꯏꯅ, ꯂꯩꯃꯔꯦꯟꯕꯤ ꯑꯃ ꯑꯣꯏꯅ ꯁꯛꯈꯪꯕꯗꯒꯤꯗꯤ ꯅꯤꯡꯊꯧ ꯄꯣꯛꯄꯤ ꯑꯃ ꯑꯣꯏꯅ, ꯃꯃꯥ ꯑꯃ ꯑꯣꯏꯅ ꯂꯧꯔꯛꯈꯤꯕ ꯊꯧꯗꯥꯡꯁꯤꯅ ꯍꯦꯟꯅ ꯃꯔꯨ ꯑꯣꯏ꯫ ꯃꯅꯤꯄꯨꯔꯤ ꯏꯇꯤꯍꯥꯁꯇ ꯊꯣꯏꯅ ꯃꯁꯛ ꯈꯪꯉꯤꯕꯁꯤꯁꯨ ꯁꯤꯗꯒꯤꯅꯤ꯫ ꯑꯁꯤꯒꯤ ꯃꯇꯥꯡꯁꯤꯗ ꯏꯇꯤꯍꯥꯁꯀꯤ ꯁꯔꯨꯛꯀ ꯑꯗꯒꯤ ꯁꯤꯗ ꯄꯤꯔꯤꯕ ꯁꯔꯨꯛꯁꯤꯡ ꯑꯁꯤꯒ ꯅꯩꯅꯖꯔꯒ ꯌꯦꯡꯕ ꯃꯇꯝꯗ, ꯃꯩꯗꯤꯡꯉꯨ ꯒꯝꯚꯤꯔ ꯁꯤꯡꯍ ꯆꯤꯡꯂꯦꯟ ꯅꯣꯡꯗ꯭ꯔꯦꯝꯈꯣꯡ ꯑꯁꯤꯒꯤ ꯑꯅꯤꯁꯨꯕ ꯇꯥꯂꯣꯏꯅꯤ꯫ ꯒꯝꯚꯤꯔ ꯁꯤꯡꯍꯅ ꯂꯪꯊꯕꯥꯜꯗ ꯄꯥꯜꯂꯕ ꯃꯇꯝꯗ ꯐꯝꯕꯥꯜ ꯀꯥꯃꯤꯟꯅꯕꯁꯤ ꯅꯣꯡꯃꯥꯏꯊꯦꯝ ꯆꯅꯨ ꯇꯨꯂꯁꯤꯄ꯭ꯔꯤꯌꯥ ꯍꯥꯏꯔꯤꯕꯁꯤꯅꯤ꯫ 1825ꯗ ꯐꯝꯕꯥꯜ ꯇꯣꯡꯃꯤꯟꯅꯔꯤꯕꯁꯤ꯫ ꯐꯝꯕꯥꯜ ꯇꯣꯡꯉꯤꯕꯁꯤ ꯆꯍꯤ 5ꯃꯨꯛꯅꯤ ꯇꯣꯡꯃꯤꯟꯅꯔꯝꯃꯤꯁꯤ꯫ 1830ꯗ ꯂꯩꯃꯔꯦꯟꯕꯤꯁꯤ ꯅꯣꯡꯒꯥꯈ꯭ꯔꯕꯅꯤ꯫ ꯆꯍꯤ 5 ꯄꯥꯟꯃꯤꯟꯅꯔꯝꯃꯦ꯫ ꯑꯗꯨꯒ ꯆꯩꯊꯥꯔꯣꯟ ꯀꯨꯝꯕꯥꯗ ꯂꯥꯆꯟꯕꯅꯤꯅ ꯁꯣꯛ 1752 ꯏꯉꯦꯟꯒꯤ ꯂꯩꯕꯥꯛꯄꯣꯛꯄꯗ ꯂꯥꯡꯃꯥꯏꯊꯦꯝ ꯆꯅꯨ ꯃꯍꯥꯔꯥꯅꯤ ꯅꯣꯡꯒꯥꯏꯌꯦ꯫ ꯁꯤꯗ ꯄꯤꯔꯤꯁꯤ ꯁꯀꯥꯞꯇꯅꯤ, ꯑꯗꯨꯒ ꯈ꯭ꯔꯤꯁꯇꯥꯕꯗ 78 ꯈꯦꯠꯅꯔꯛꯀꯗꯣꯏꯅꯤ꯫ ꯊꯧꯋꯥꯟ ꯊꯥꯒꯤ 8ꯅꯤ ꯏꯔꯥꯏꯗ ꯃꯩꯁꯅꯥꯝ ꯆꯅꯨ ꯑꯄꯥꯝꯕꯤꯕꯨ ꯃꯍꯥꯔꯥꯅꯤ ꯍꯥꯞꯄꯒꯤ ꯑꯚꯤꯁꯦꯛ ꯇꯧꯋꯦ꯫ ꯀꯩꯊꯦꯜꯗ ꯁꯦꯜ ꯂꯥꯈꯥ 30 ꯆꯥꯏꯌꯦ ꯍꯥꯏꯕꯁꯤ ꯆꯩꯊꯥꯔꯣꯟ ꯀꯨꯝꯕꯥꯗ ꯂꯥꯆꯜꯂꯤ꯫ ꯑꯗꯨꯒ ꯁꯦꯜ ꯂꯥꯈꯥ 30ꯁꯤ ꯃꯇꯝꯗꯨꯒꯤꯗꯤ ꯁꯦꯟꯁꯤ ꯁꯦꯟ ꯃꯈꯥꯏ ꯆꯠꯅꯕꯅꯤ꯫ ꯁꯦꯟ ꯃꯈꯥꯏ 800ꯅ ꯁꯦꯜ ꯂꯥꯈꯥ ꯑꯃꯅꯤ꯫ ꯑꯗꯨꯅ ꯁꯦꯠ ꯃꯈꯥꯏ 24,000ꯃꯨꯛꯅꯤ ꯃꯥꯅ ꯆꯥꯏꯔꯝꯗꯣꯏꯁꯤ꯫ ꯑꯗꯨꯅ ꯃꯩꯗꯤꯡꯉꯨ ꯒꯝꯚꯤꯔ ꯁꯤꯡꯍꯅ ꯑꯃꯨꯛ ꯅꯣꯡꯗꯥꯕꯁꯤ 1834ꯗꯅꯤ, ꯄꯣꯏꯅꯨꯒꯤ ꯊꯥꯁꯤ ꯅꯨꯃꯤꯠꯇꯅꯤ꯫ ꯑꯗꯨꯏꯗꯤ ꯃꯥꯒ ꯃꯍꯥꯔꯥꯅꯤꯒ ꯀꯨꯃꯨꯗꯤꯅꯤꯒ ꯐꯝꯕꯥꯜꯗ ꯂꯩꯃꯤꯟꯅꯒꯗꯧꯔꯤꯁꯦ ꯆꯍꯤ 4 ꯐꯥꯗꯦ꯫ ꯐꯨꯝꯕꯥꯕꯗꯗꯤ ꯆꯍꯤ 3-4 ꯍꯦꯟꯅ ꯆꯟꯗꯣꯏꯅꯤ꯫ ꯃꯔꯝꯗꯤ ꯆꯍꯤ ꯆꯍꯤꯗ ꯅꯨꯃꯤꯠꯁꯤ ꯀꯥꯟꯊꯣꯛꯑ ꯀꯥꯟꯊꯣꯛꯑꯒ ꯃꯄꯨꯝ ꯃꯄꯨꯝꯗ ꯑꯗꯨꯝ ꯂꯧꯔ ꯆꯠꯈꯤꯕꯅꯤꯅ ꯆꯍꯤ 3ꯒ ꯊꯥ ꯈꯔ ꯍꯥꯏꯖꯕ ꯇꯥꯏ, ꯀꯨꯞꯅ ꯄꯥꯔꯒꯗꯤ꯫ ꯃꯩꯗꯤꯡꯉꯨ ꯒꯝꯚꯤꯔ ꯁꯤꯡꯍꯒꯤ ꯇꯥꯂꯣꯏ ꯑꯣꯏꯅ ꯑꯃꯨꯛ ꯂꯩꯃꯤꯟꯅꯔꯛꯄꯁꯤꯗꯤ ꯃꯁꯥꯒꯤ ꯆꯍꯤ 16ꯇꯅꯤ꯫ ꯃꯁꯤ ꯑꯏꯕꯒꯤ ꯔꯦꯀꯣꯔꯠꯁꯤꯗꯒꯤ ꯂꯧꯖꯕꯅꯤ, ꯑꯗꯨꯒ ꯀꯩꯅꯣꯗꯗꯤ ꯂꯥꯏꯔꯤꯛꯁꯤꯗꯒꯤꯅꯤ, ꯑꯗꯨꯒ ꯇꯁꯦꯡꯅꯃꯛ ꯏꯇꯤꯍꯥꯁꯇꯗꯤ, ꯍꯥꯏꯗꯤ ꯄꯨꯋꯥꯔꯤꯒꯤ ꯂꯃꯥꯏꯁꯤꯡꯗꯗꯤ ꯃꯥꯒꯤ ꯄꯣꯛꯄꯒꯤ ꯁꯣꯛ ꯇꯥꯔꯤꯛꯁꯤ ꯑꯩꯈꯣꯏꯅ ꯐꯪꯕ ꯑꯗꯨꯝ ꯋꯥꯅ ꯊꯣꯛꯀꯗꯕꯅꯤ꯫ ꯑꯗꯣ ꯆꯍꯤ 16 ꯁꯨꯕꯗꯒꯤꯅꯤ꯫ ꯑꯗꯨꯅ ꯑꯗꯨꯒ ꯃꯍꯥꯔꯥꯅꯤꯅ ꯄꯣꯛꯄꯁꯤ 1792, 1792 ꯑꯣꯏꯅ ꯑꯣꯖꯥꯅ ꯂꯥꯏꯔꯤꯛꯁꯤꯗ ꯄꯤ, ꯂꯨꯍꯣꯡꯕꯅ 808ꯅꯤ꯫ ꯑꯗꯨꯅ ꯃꯁꯥꯒꯤ ꯆꯍꯤ 16 ꯁꯨꯔꯛꯄ ꯁ꯭ꯋꯥꯏꯁꯤꯗꯒꯤ ꯃꯍꯥꯔꯥꯅꯤꯁꯤ ꯒꯝꯚꯤꯔ ꯁꯤꯡꯍꯗ, ꯃꯍꯥꯔꯥꯖꯗ, ꯃꯇꯝꯗꯨꯗ ꯑꯣꯏꯗ꯭ꯔꯤ, ꯃꯄꯥꯕꯨꯡꯗꯤ ꯂꯩꯈꯤꯗ꯭ꯔꯕ ꯃꯇꯝꯅꯤ, ꯚꯩꯒ꯭ꯌꯆꯟꯗ꯭ꯔ ꯂꯩꯈꯤꯗ꯭ꯔꯕ ꯃꯇꯝꯅꯤ, ꯃꯌꯥꯝꯕ ꯆꯧꯔꯨꯆꯤꯅ ꯅꯤꯡꯊꯧ ꯑꯣꯏꯔꯤꯉꯩ ꯃꯇꯝ ꯍꯥꯏꯖꯕ ꯇꯥꯏ꯫ ꯑꯗꯣ ꯃꯩꯗꯤꯡꯉꯨ ꯒꯝꯚꯤꯔ ꯁꯤꯡꯍꯒꯤ ꯄꯣꯛꯄꯒꯤꯁꯤꯗꯤ ꯐꯨꯝꯕꯥꯕꯗ ꯂꯥꯠꯆꯜꯂꯤ, 1709 ꯁꯣꯛꯇ, ꯑꯗꯣ ꯈ꯭ꯔꯤꯁꯇꯥꯕꯗ 1797ꯅꯤ, ꯑꯗꯨꯒ ꯐꯥꯏꯔꯦꯟꯒꯤ 28ꯒꯤ ꯌꯨꯝꯁꯀꯩꯁꯗ ꯄꯣꯛꯄꯅꯤ꯫ ꯀꯨꯃꯨꯗꯤꯅꯤꯒ ꯃꯥꯒ ꯃꯍꯥꯔꯥꯅꯤꯁꯤ ꯈꯦꯠꯅꯔꯤꯁꯤ ꯆꯍꯤ 5ꯅꯤ꯫ ꯑꯗꯨꯅ ꯃꯩꯗꯤꯡꯉꯨ ꯒꯝꯚꯤꯔ ꯁꯤꯡꯍꯅ ꯃꯁꯥꯒꯤ ꯆꯍꯤ 19ꯗ ꯂꯃꯥꯏꯊꯦꯝ ꯆꯅꯨꯒ ꯂꯨꯍꯣꯡꯗꯣꯏꯅꯤ, 21ꯗ ꯃꯩꯁꯅꯥꯝ ꯀꯨꯃꯨꯗꯤꯅꯤꯒ ꯂꯨꯍꯣꯡꯗꯣꯏꯅꯤ꯫ ꯁꯤꯒꯤ ꯃꯇꯨꯡꯗ ꯃꯥꯒꯤ ꯔꯥꯅꯤ ꯃꯌꯥꯝ ꯑꯃ ꯂꯩꯈ꯭ꯔꯦ, ꯃꯗꯨꯗꯤ ꯇꯣꯉꯥꯟꯕ ꯋꯥꯔꯤ ꯑꯃ ꯑꯣꯏꯔꯦ꯫ ꯑꯗꯨꯒ ꯒꯝꯚꯤꯔ ꯁꯤꯡꯍꯅ ꯅꯤꯡꯊꯧ ꯑꯣꯏꯕꯁꯤ ꯃꯁꯥꯒꯤ ꯆꯍꯤ 39ꯗꯩꯅꯤ, 1825꯫ ꯑꯗꯨꯒ ꯁꯤ ꯃꯃꯥꯡꯗ ꯃꯇꯦꯛ ꯑꯃ ꯊꯥ 3-4ꯒꯤ ꯅꯤꯡꯊꯧ ꯑꯣꯏꯕꯒꯤ ꯃꯇꯥꯡ ꯑꯃ ꯂꯩꯈ꯭ꯔꯦ꯫ ꯂꯃꯥꯏꯊꯦꯝ ꯆꯅꯨꯒ ꯂꯩꯃꯔꯦꯟ ꯑꯣꯏꯅ ꯆꯍꯤ 5ꯅꯤ ꯄꯥꯜꯂꯝꯗꯣꯏꯁꯤ, ꯑꯗꯨꯒ ꯀꯨꯃꯨꯗꯤꯅꯤꯒꯤꯅ ꯃꯁꯥꯒꯤ ꯆꯍꯤ 34ꯗ, 38ꯗ ꯂꯩꯃꯔꯦꯟ ꯑꯣꯏꯗꯣꯏꯅꯤ꯫ ꯃꯁꯥꯒꯤ ꯆꯍꯤ 40 ꯁꯨꯔꯛꯄꯗ ꯒꯝꯚꯤꯔ ꯁꯤꯡꯍ ꯃꯍꯥꯔꯥꯖꯁꯦ ꯅꯣꯡꯗꯥꯗꯣꯏꯅꯤ꯫ ꯑꯗꯨꯗꯤ ꯄꯟꯖꯅꯤꯡꯉꯤꯕꯗꯤ, ꯒꯝꯚꯤꯔ ꯁꯤꯡꯍ ꯃꯍꯥꯔꯥꯖꯁꯤ ꯃꯁꯥꯒꯤ ꯆꯍꯤ 47ꯇ ꯐꯝꯕꯥꯜꯗ ꯆꯍꯤ 9ꯈꯛ ꯂꯩꯔꯝꯃꯀꯥꯟꯗ ꯂꯩꯈꯤꯗꯕꯅꯤ꯫ ꯑꯗꯨꯅ ꯃꯇꯝꯁꯤꯗ ꯀꯨꯃꯨꯗꯤꯅꯤꯁꯦ ꯃꯁꯥꯒꯤ ꯆꯍꯤ 42 ꯈꯛꯇ ꯉꯥꯏꯔꯤ꯫ ꯑꯗꯨꯒ ꯅꯔꯁꯤꯡꯍ, ꯁꯣꯔꯤ, ꯒꯝꯚꯤꯔ ꯁꯤꯡꯍ ꯃꯍꯥꯛꯀꯤ ꯃꯆꯥ ꯑꯣꯏꯅ ꯐꯪꯖꯔꯤꯕ ꯅꯤꯡꯊꯦꯝ ꯄꯤꯁꯛ ꯍꯥꯏꯕꯗꯤ ꯆꯟꯗ꯭ꯔꯕꯇꯤ ꯃꯍꯥꯔꯥꯖꯁꯦ ꯃꯇꯝꯁꯤꯗ ꯄꯣꯛꯄ ꯆꯍꯤ 1ꯒ ꯊꯥ ꯈꯔꯗꯅꯤ ꯃꯥꯅ ꯁꯤ꯫ ꯄꯨꯝꯕꯥꯕꯗ ꯗꯦꯠ 2 ꯆꯟꯗꯣꯏꯅꯤ, ꯑꯗꯨꯒ ꯆꯍꯤ 1ꯒ ꯊꯥ ꯈꯔꯗꯅꯤ꯫ ꯍꯥꯏꯕꯗꯤ ꯃꯥꯒꯤ ꯃꯄꯨꯔꯣꯏꯕ ꯂꯩꯃꯤꯟꯅꯔꯤꯕ, ꯑꯗꯨꯒ ꯅꯤꯡꯊꯧ ꯐꯝꯕꯥꯜꯗ ꯂꯩꯃꯤꯟꯅꯔꯤꯕ ꯆꯍꯤꯁꯤ ꯌꯥꯝ ꯇꯦꯜꯂꯤ꯫ ꯑꯗꯨꯒ ꯃꯥꯅ ꯆꯍꯤ 94, 94 ꯄꯨꯟꯁꯤꯔꯛꯀꯗꯣꯏꯅꯤ꯫ ꯆꯟꯗ꯭ꯔꯀꯤꯔꯇꯤ ꯁꯤꯈ꯭ꯔꯕ ꯃꯇꯨꯡꯗ ꯊꯥ 2 ꯆꯣꯟꯊꯔ ꯃꯥ ꯁꯤꯗꯣꯏꯅꯤ꯫ ꯃꯄꯨꯔꯣꯏꯕ ꯂꯩꯈꯤꯗ꯭ꯔꯕ, ꯆꯟꯗ꯭ꯔꯀꯤꯔꯇꯤ ꯅꯤꯡꯊꯧ ꯍꯥꯞꯄꯕ, ꯆꯟꯗ꯭ꯔꯀꯤꯔꯇꯤ ꯀꯣꯏꯁꯦꯟ ꯁꯦꯟꯅꯔꯒ ꯀꯣꯏꯔꯣ ꯂꯣꯔꯒ ꯑꯃꯨꯛ ꯍꯟꯅ ꯅꯤꯡꯊꯧ ꯑꯣꯏꯔꯕ ꯃꯇꯨꯡꯗ, ꯆꯟꯗ꯭ꯔꯀꯤꯔꯇꯤꯅ ꯑꯃꯨꯛ ꯁꯥꯡꯅ ꯅꯤꯡꯊꯧ ꯑꯣꯏꯅ ꯄꯥꯜꯂꯀꯥꯟꯗ ꯆꯟꯗ꯭ꯔꯀꯤꯔꯇꯤꯅ ꯁꯤꯔꯕ ꯃꯇꯨꯡꯗ ꯃꯥ ꯁꯤꯗꯣꯏꯅꯤ, ꯆꯍꯤ ꯊꯥ 2 ꯂꯩꯔꯀꯥꯟꯗ꯫ ꯒꯝꯚꯤꯔ ꯁꯤꯡꯍꯅ ꯍꯦꯛ ꯁꯤꯈꯤꯕꯒ ꯆꯍꯤ 1ꯒ ꯈꯔ ꯍꯦꯟꯕ, ꯆꯍꯤ 2 ꯐꯥꯗ꯭ꯔꯤꯉꯩꯁꯤꯗ ꯅꯔꯁꯤꯡꯍꯅ ꯂꯩꯕꯥꯛ ꯉꯥꯛꯑꯒ ꯅꯤꯡꯊꯧꯗꯤ ꯆꯟꯗ꯭ꯔꯀꯤꯔꯇꯤꯗ ꯁꯤꯟꯅꯔꯒ ꯅꯤꯡꯊꯦꯝ ꯄꯤꯁꯛ ꯑꯣꯏꯅ ꯄꯤꯛꯅ ꯐꯝꯕꯥꯜ ꯀꯥꯔꯒ ꯂꯩꯉꯥꯛꯄꯁꯤ ꯆꯍꯤ 10ꯃꯨꯛ ꯂꯩꯉꯥꯛꯀꯗꯣꯏꯅꯤ꯫ ꯑꯗꯨꯒ 1880ꯒꯤ ꯐꯥꯏꯔꯦꯟꯒꯤ 8ꯅꯤ ꯊꯥꯡꯖꯗ ꯃꯃꯥ ꯁꯤꯖꯅ ꯄꯨꯔꯒ ꯀꯁꯥꯔꯗ ꯆꯦꯟꯈꯤꯗꯣꯏꯅꯤ꯫ ꯋꯥꯔꯤꯁꯤꯗ ꯑꯗꯨꯝ ꯃꯌꯦꯛ ꯁꯦꯡꯅ ꯁꯤꯒꯤ ꯃꯊꯪ ꯃꯅꯥꯎ ꯅꯥꯏꯅ ꯆꯠꯊꯔꯤꯕ ꯋꯥꯔꯤꯁꯤꯗꯁꯨ ꯂꯥꯛꯀꯗꯧꯔꯤꯕ ꯏꯇꯤꯍꯥꯁꯀꯤ ꯄꯔꯤꯡꯗ ꯆꯠꯂꯤꯕꯁꯤꯁꯨ ꯁꯤꯅꯤ꯫ ꯑꯗꯨꯒ ꯁꯤꯗ ꯁꯤꯒꯤ ꯅꯔꯁꯤꯡꯍꯗ ꯁꯤꯗꯩꯗ ꯀꯔꯤ ꯃꯔꯝꯒꯤ, ꯅꯔꯁꯤꯡꯍꯕꯨ ꯀꯔꯤ ꯃꯔꯝꯒꯤ ꯀꯤꯔꯤꯕꯅꯣ, ꯅꯠꯇ꯭ꯔꯒ ꯀꯜꯂꯛꯏꯕꯅꯣ, ꯅꯠꯇ꯭ꯔꯒ ꯀꯔꯤ ꯅꯨꯡꯉꯥꯏꯇꯕꯒꯤꯅꯣ ꯍꯥꯏꯕꯅꯆꯤꯡꯕꯗꯨꯗꯤ ꯃꯈꯥꯗ ꯑꯗꯨꯝ ꯂꯥꯏꯔꯤꯛꯁꯤꯗꯁꯨ ꯑꯗꯨꯝ ꯌꯥꯎꯔꯤ꯫ ꯑꯗꯨꯒ ꯑꯩꯁꯨ ꯑꯗꯨꯝ ꯅꯩꯅꯖꯔꯛꯀꯦ ꯈꯔ ꯋꯥꯈꯜꯗ ꯂꯥꯛꯄ ꯈꯔ꯫ ꯑꯗꯨ ꯏꯇꯤꯍꯥꯁꯀꯤ ꯄꯔꯤꯡꯁꯤꯗꯤ꯫ ꯑꯗꯒꯤ ꯆꯥꯎꯔꯥꯛꯅ ꯅꯔꯁꯤꯡꯍꯅ ꯆꯟꯗ꯭ꯔꯀꯤꯔꯇꯤꯅ ꯆꯦꯟꯈ꯭ꯔꯕ ꯃꯇꯨꯡꯗ ꯅꯔꯁꯤꯡꯍꯅ ꯆꯍꯤ 6 ꯅꯤꯡꯊꯧ ꯑꯣꯏꯔꯦ꯫ ꯃꯅꯥꯎꯅꯨꯄꯥ ꯗꯦꯕꯦꯟꯗ꯭ꯔꯅ ꯊꯥ 3 ꯅꯤꯡꯊꯧ ꯑꯣꯏꯔꯦ꯫ ꯑꯗꯨꯒꯤ ꯃꯇꯨꯡꯗ 1850ꯒꯤ ꯖꯨꯂꯥꯏ 12ꯗ ꯆꯟꯗ꯭ꯔꯀꯤꯔꯇꯤꯅ ꯑꯃꯨꯛ ꯍꯜꯂꯛꯑꯒ ꯃꯅꯤꯄꯨꯔꯒꯤ ꯅꯤꯡꯊꯧ ꯑꯣꯏꯗꯣꯏꯅꯤ, ꯃꯁꯥꯒꯤ ꯆꯍꯤ 19ꯗ꯫ ꯏꯇꯤꯍꯥꯁꯀꯤ ꯄꯔꯤꯡꯒꯤ ꯃꯇꯨꯡ ꯏꯟꯅ ꯂꯥꯏꯔꯤꯛꯁꯤꯗꯁꯨ ꯑꯗꯨꯝ ꯍꯥꯞꯆꯜꯂꯤ, ꯑꯣꯖꯥꯒꯤ ꯂꯥꯏꯔꯤꯛꯁꯤꯗ ꯑꯗꯨꯝ ꯌꯥꯎꯔꯤ꯫ ꯃꯩꯗꯤꯡꯉꯨ ꯆꯟꯗ꯭ꯔꯀꯤꯔꯇꯤꯒꯤ ꯆꯍꯤ 55 ꯁꯨꯔꯛꯄ ꯃꯇꯝꯗ ꯅꯣꯡꯒꯥꯏ ꯐꯝꯕꯥꯜꯅ ꯆꯍꯤ 36ꯅꯤ꯫ 36ꯀ ꯈꯔꯅꯤ, 37 ꯍꯥꯏꯅ ꯑꯗꯨꯝ ꯄꯥꯕ ꯌꯥꯔꯦ꯫ ꯍꯥꯏꯗꯤ 1886ꯀꯤ ꯀꯥꯂꯦꯟꯒꯤ 17 ꯁꯒꯣꯜꯁꯦꯟꯗ ꯅꯣꯡꯒꯥꯏ ꯀꯩꯅꯣꯗꯅ ꯃꯦ 7, 1886ꯅꯤ꯫ ꯑꯗꯨꯒ ꯊꯥ 2 ꯆꯣꯟꯊꯔꯀꯥꯟꯗ ꯃꯃꯥ ꯁꯤꯖ ꯀꯨꯃꯨꯗꯤꯅꯤꯅ 1896ꯀꯤ ꯏꯉꯦꯟꯒꯤ 24ꯅꯤ ꯄꯥꯟꯕ ꯅꯣꯡꯃꯥꯏꯖꯤꯡ ꯅꯨꯃꯤꯠꯇ ꯅꯣꯡꯒꯥꯏ, ꯆꯍꯤ 94 ꯄꯨꯟꯁꯤꯔꯝꯃꯤ꯫ ꯑꯗꯨꯅ ꯂꯩꯃꯔꯦꯟꯕꯤ ꯀꯨꯃꯨꯗꯤꯅꯤꯒꯤ ꯃꯁꯥꯒꯤ ꯆꯍꯤ 16ꯇꯒꯤꯅ 94 ꯐꯥꯎꯒꯤ ꯆꯍꯤ 78, 79ꯒꯤ ꯁꯥꯡꯂꯕ ꯃꯇꯝ ꯑꯁꯦ, ꯃꯁꯤꯅꯤ ꯃꯄꯨꯔꯣꯏꯕ ꯑꯃꯗꯤ ꯃꯆꯥꯒꯤꯗꯃꯛ ꯀꯠꯊꯣꯛꯂꯒ ꯑꯋꯥꯕ ꯀꯌꯥ ꯈꯥꯡꯗꯨꯅ ꯂꯥꯛꯈꯤꯕꯒꯤ ꯋꯥꯔꯤ ꯑꯁꯤꯅꯦꯕ ꯉꯁꯤ ꯁꯤꯗꯩꯗ ꯃꯍꯥꯔꯥꯅꯤ ꯀꯨꯃꯨꯗꯤꯅꯤ ꯍꯥꯏꯅ ꯂꯥꯏꯔꯤꯛꯁꯤꯗ ꯏꯔꯤꯁꯦ꯫ ꯑꯗꯨꯒ ꯃꯄꯨꯔꯣꯏꯕ ꯒꯝꯚꯤꯔ ꯁꯤꯡꯍꯗꯤ ꯄꯨꯟꯁꯤꯈꯤꯗꯕ, ꯆꯍꯤ 25ꯃꯨꯛꯇꯪ ꯂꯣꯏꯅꯔꯒ ꯂꯩꯍꯧꯕ, ꯑꯗꯨꯒ ꯃꯁꯤꯁꯨ ꯂꯥꯜꯂꯛꯇ ꯆꯍꯤ 7 ꯈꯨꯟꯇꯥꯛꯄ, ꯂꯥꯟꯒꯥꯏꯕ ꯀꯩꯗꯧꯕ ꯃꯌꯥꯝꯁꯤꯒꯤ ꯃꯔꯛꯇ, ꯑꯗꯨꯒ ꯃꯄꯨꯔꯣꯏꯕꯒꯤ ꯃꯔꯨꯝ ꯊꯨꯞꯅ ꯂꯩꯔꯤꯉꯩ ꯃꯇꯝꯗꯗꯤ ꯀꯨꯃꯨꯗꯤꯅꯤꯒꯤ ꯊꯧꯗꯥꯡꯁꯦ ꯀꯌꯥ ꯑꯩꯈꯣꯏꯅꯁꯨ ꯂꯥꯏꯔꯤꯛꯇꯁꯨ ꯂꯥꯠꯆꯜꯂꯝꯗ꯭ꯔꯦ꯫ ꯑꯗꯨꯒ ꯃꯥꯅ ꯀꯔꯤ ꯀꯔꯤ ꯊꯧꯗꯥꯡ ꯂꯧꯈꯤꯕꯒꯦ, ꯀꯁꯥꯔꯗ ꯆꯠꯂꯒ ꯀꯔꯤ ꯀꯔꯤ ꯇꯧꯔꯨꯕꯒꯦ, ꯃꯄꯨꯔꯣꯏꯕꯒꯤ ꯂꯦꯚꯤ ꯁꯦꯝꯒꯠꯂꯛꯄ ꯃꯇꯝꯗ ꯀꯔꯤ ꯀꯔꯤ ꯃꯇꯦꯡ ꯄꯥꯡꯈꯤꯕꯒꯦ ꯍꯥꯏꯕꯁꯤꯗꯤ ꯆꯩꯊꯥꯔꯣꯜ ꯄꯨꯝꯕꯥꯕꯗ ꯂꯥꯠꯆꯜꯂꯝꯗꯕꯅ ꯈꯪꯗ꯭ꯔꯦ꯫ ꯑꯗꯨꯕꯨ ꯌꯥꯝ ꯅꯨꯡꯉꯥꯏꯕꯗꯤ, ꯑꯏꯕꯅ ꯀꯁꯥꯔ ꯂꯝꯗꯝꯗꯒꯤ ꯑꯣꯏꯔꯨꯕꯅꯤꯅ ꯑꯁꯣꯝꯗ ꯂꯩꯕ ꯆꯤꯟꯕꯨꯡ ꯋꯥꯔꯤ ꯑꯃꯗꯤ ꯕ꯭ꯔꯤꯇꯤꯁꯀꯤ ꯔꯦꯀꯣꯔꯠ ꯃꯌꯥꯝꯗꯣ ꯂꯥꯏꯔꯤꯛꯁꯤꯗ ꯆꯟꯁꯤꯜꯂꯒ ꯄꯨꯈꯠꯂꯛꯏ꯫ ꯃꯁꯤꯅ ꯑꯩꯈꯣꯏꯗ ꯌꯥꯝꯅ ꯀꯥꯟꯅꯕ, ꯏꯇꯤꯍꯥꯁꯀꯤ ꯑꯍꯣꯕ ꯁꯔꯨꯛ ꯃꯦꯟꯁꯤꯟꯕꯗ ꯑꯆꯧꯕ ꯃꯇꯦꯡ ꯑꯃ ꯑꯣꯏ꯫ ꯃꯁꯤꯃꯛ ꯌꯥꯝꯅ ꯂꯥꯏꯔꯤꯛꯁꯤꯒꯤ ꯃꯥꯏ ꯄꯥꯛꯄ ꯑꯃ ꯑꯩꯈꯣꯏꯗ ꯐꯪꯉꯤ꯫ ꯃꯔꯝꯗꯤ ꯆꯍꯤ ꯂꯤꯁꯤꯡ ꯑꯃ ꯀꯩꯅꯣꯗ ꯑꯩꯈꯣꯏꯒꯤ ꯑꯃꯨꯛ ꯍꯜꯂꯛꯑꯀꯥꯟꯗ ꯆꯍꯤ 7 ꯈꯨꯟꯇꯥꯛꯄ 1825ꯗ ꯅꯤꯡꯊꯧ ꯑꯣꯏꯔꯒ ꯄꯥꯜꯂꯒꯗꯧꯔꯤꯕ ꯃꯇꯝꯁꯦ, ꯁꯤꯐꯥꯎꯒꯤ ꯃꯅꯨꯡꯗ ꯊꯣꯛꯈꯤꯕ ꯒꯝꯚꯤꯔ ꯁꯤꯡꯍꯅ ꯃꯅꯤꯄꯨꯔꯗꯒꯤ ꯀꯥꯏꯔꯒ ꯆꯠꯈꯤꯕ, ꯁꯤꯗꯩꯗ ꯂꯩꯒꯗꯧꯔꯤꯕꯁꯤ ꯌꯥꯝ ꯆꯥꯎꯕ ꯂꯥꯟꯅꯤ ꯃꯆꯤꯟ ꯃꯅꯥꯎꯁꯤꯡꯒꯤ꯫ ꯃꯔꯝꯗꯤ ꯃꯁꯤꯗ ꯃꯦꯘꯆꯟꯗ꯭ꯔꯒꯤ ꯃꯆꯥꯁꯤꯡꯒꯤ ꯄꯥꯔꯤ ꯄꯨꯔꯤꯁꯦ ꯑꯃꯨꯛ ꯅꯩꯅꯔꯛꯄ ꯃꯇꯝꯗ ꯑꯩꯈꯣꯏꯗ ꯌꯥꯝ ꯁꯥꯡꯕ ꯏꯇꯤꯍꯥꯁ ꯑꯃ ꯑꯃꯨꯛ ꯐꯪꯒꯗꯣꯏꯅꯤ꯫ ꯃꯔꯝꯗꯤ ꯃꯦꯘꯆꯟꯗ꯭ꯔꯁꯤꯁꯨ ꯅꯨꯄꯤ ꯃꯌꯥꯝ ꯑꯃ ꯂꯩꯔꯀꯥꯟꯗ, ꯃꯆꯥꯅꯨꯄꯥ ꯃꯌꯥꯝ ꯑꯃ ꯂꯩꯔꯀꯥꯟꯗ, ꯃꯆꯥꯅꯨꯄꯥ ꯈꯔ ꯑꯃꯗꯤ ꯉꯟꯅ ꯑꯩꯈꯣꯏꯒꯤ ꯅꯕꯅꯟꯗ ꯖꯨꯕꯔꯥꯖ, ꯑꯗꯒꯤ ꯇꯣꯉꯥꯟ ꯇꯣꯉꯥꯟꯕ ꯈꯔꯗꯤ ꯈꯔ ꯉꯟꯅ ꯖꯨꯕꯔꯥꯖ ꯑꯣꯏꯔꯝꯃꯀꯥꯟꯗ ꯆꯥꯗꯥ ꯅꯧꯗꯥꯔꯝꯗꯥꯅ ꯂꯩꯈꯤꯗꯕ ꯈꯔ ꯌꯥꯎꯔꯦ꯫ ꯑꯩꯈꯣꯏꯅ ꯃꯃꯤꯡ ꯈꯪꯍꯧꯔꯤꯁꯤꯗꯤ ꯂꯥꯕꯩꯅꯆꯟꯗ꯭ꯔ ꯅꯤꯡꯊꯧ ꯑꯣꯏꯕ, ꯂꯥꯕꯩꯅꯆꯟꯗ꯭ꯔꯁꯨ ꯑꯃꯨꯛ ꯆꯍꯤ ꯈꯔ ꯄꯥꯜꯂꯝꯃꯀꯥꯟꯗ ꯃꯆꯤꯟ ꯃꯅꯥꯎꯁꯤꯡꯗꯨ ꯂꯧꯇꯤꯟꯅꯔꯒ ꯍꯥꯠꯇꯣꯛꯈꯤꯕ ꯁꯒꯣꯜ ꯀꯥꯡꯖꯩ ꯁꯥꯟꯅꯕꯗ꯫ ꯃꯙꯨꯆꯟꯗ꯭ꯔ ꯅꯤꯡꯊꯧ ꯑꯣꯏꯕ, ꯃꯙꯨꯆꯟꯗ꯭ꯔꯁꯤ ꯑꯃꯨꯛ ꯆꯧꯖꯤꯟ ꯃꯥꯔꯖꯤꯟ ꯄꯨꯜꯂꯒ ꯑꯃꯨꯛ ꯆꯥꯝꯊꯣꯛꯈꯤꯕ, ꯆꯧꯔꯨꯖꯤꯟ ꯃꯥꯔꯖꯤꯟꯁꯦ ꯆꯍꯤ 5 5 ꯑꯣꯏꯔꯤꯁꯦ, ꯑꯗꯣ ꯆꯧꯔꯨꯖꯤꯟꯅ ꯅꯤꯡꯊꯧ ꯑꯣꯏꯔꯒꯦꯕ, ꯃꯥꯔꯖꯤꯟꯅ ꯐꯝꯕꯥꯜ ꯄꯤꯌꯨ ꯍꯥꯏ ꯀꯥꯟꯗ ꯄꯤꯗꯕ, ꯑꯗꯒꯤ ꯂꯥꯟ ꯍꯧꯔꯛꯄ, ꯑꯋꯥꯗ ꯆꯦꯜꯂꯒ ꯅꯤꯡꯊꯧꯒꯤ ꯃꯇꯦꯡ ꯂꯧꯔꯨꯕ, ꯃꯥꯔꯖꯤꯟꯅ ꯑꯃꯨꯛ ꯂꯥꯟ ꯍꯧꯔꯛꯇꯨꯅ ꯆꯧꯔꯨꯖꯤꯟ ꯇꯥꯟꯊꯣꯛꯄ, ꯆꯧꯔꯨꯖꯤꯟ ꯑꯃꯨꯛ ꯀꯁꯥꯔꯗ ꯆꯦꯜꯂꯒ ꯂꯩꯈꯤꯕ, ꯁꯤꯒꯤ ꯂꯥꯟ ꯃꯔꯛ, ꯑꯗꯒꯤ ꯑꯃꯨꯛ ꯂꯩꯍꯧꯔꯤꯕ ꯃꯥꯔꯖꯤꯟꯁꯦ, ꯁꯤ ꯑꯃꯨꯛ ꯕ꯭ꯔꯍ്ꯃꯥꯒꯤ ꯃꯇꯦꯡ ꯂꯧꯔꯨꯔꯒ, ꯕ꯭ꯔꯍ꯭ꯃꯥꯒꯤ ꯅꯤꯡꯊꯧꯒꯤ ꯁꯤꯕꯒꯤ ꯊꯧꯔꯝ, ꯀꯣꯔꯣꯅꯦꯁꯟꯒꯤ ꯊꯧꯔꯝꯗ ꯃꯥ ꯆꯠꯂꯨꯗꯕꯗꯒꯤ ꯑꯃꯨꯛ ꯕ꯭ꯔꯍ꯭ꯃꯥꯒꯤ ꯑꯍꯥꯟꯕ ꯂꯥꯟ, ꯍꯥꯏꯕꯗꯤ ꯀꯣꯔꯣꯅꯦꯁꯟ ꯍꯦꯛ ꯂꯣꯏꯕꯒꯤ ꯅꯤꯡꯊꯧꯁꯤꯒꯤ ꯑꯍꯥꯟꯕ ꯂꯥꯟꯗ ꯃꯅꯤꯄꯨꯔꯗ ꯂꯥꯟ ꯂꯥꯛꯄꯗꯒꯤ ꯃꯁꯤꯗ ꯆꯧꯔꯨꯖꯤꯟ ꯃꯥꯏꯊꯤꯔꯀꯥꯟꯗ ꯑꯃꯨꯛ ꯀꯁꯥꯔꯗ ꯆꯦꯜꯂꯒ ꯂꯩꯈꯤꯕ꯫ ꯁꯤꯒꯤ ꯃꯆꯤꯟ ꯃꯅꯥꯎ ꯃꯉꯥ ꯇꯔꯨꯛꯀꯤ ꯂꯥꯟꯁꯤꯗ ꯒꯝꯚꯤꯔ ꯁꯤꯡꯍꯒꯤ ꯃꯐꯝ ꯂꯩꯕ ꯅꯠꯇꯦ꯫ ꯁ꯭ꯋꯥꯏꯁꯤꯗ ꯒꯝꯚꯤꯔ ꯁꯤꯡꯍꯅ ꯅꯤꯡꯊꯧ ꯑꯣꯏꯔꯒ ꯂꯥꯛꯀꯗꯣꯏꯁꯦ ꯀꯔꯝꯕ ꯃꯑꯣꯡꯗꯅꯣ ꯍꯥꯏꯕꯒꯤ ꯋꯥꯔꯤꯁꯤ ꯑꯃꯨꯛ ꯃꯅꯤꯄꯨꯔꯒꯤ ꯏꯇꯤꯍꯥꯁꯇ ꯑꯃꯨꯛ ꯌꯥꯎꯈꯤꯕꯅꯤ꯫ ꯃꯁꯤꯅ ꯑꯃꯨꯛ ꯑꯩꯈꯣꯏꯅ ꯑꯋꯥꯡ ꯉꯝꯕ ꯈꯥꯍꯤ ꯉꯝꯕ ꯄꯥꯔꯀꯥꯟꯗ ꯃꯁꯤꯒꯤ ꯏꯇꯤꯍꯥꯁꯁꯦ ꯑꯃꯨꯛ ꯐꯪꯉꯝꯗꯦ꯫ ꯃꯁꯤꯁꯨ ꯀꯣꯟꯅ ꯆꯟꯗ꯭ꯔꯀꯤꯔꯇꯤ ꯃꯍꯥꯔꯥꯖꯅ ꯅꯤꯡꯊꯧ ꯑꯣꯏꯔꯕ ꯃꯇꯝꯗ ꯑꯋꯥꯡ ꯉꯝꯕ ꯏꯍꯟꯗꯣꯏꯅꯤ, ꯈꯥꯒꯤ ꯉꯝꯕ ꯏꯍꯟꯗꯣꯏꯅꯤ꯫ ꯈꯨꯗꯛꯀꯤ ꯑꯣꯏꯕ ꯅꯠꯇꯦ, ꯑꯗꯨꯕꯨ ꯏꯇꯤꯍꯥꯁꯀꯤ ꯃꯆꯥꯛꯇꯤ ꯑꯩꯈꯣꯏꯅ ꯁꯤꯗꯒꯤ ꯑꯃꯨꯛ ꯂꯧꯔꯒ ꯁꯦꯝꯒꯠꯂꯛꯀꯗꯣꯏꯅꯤ꯫ ꯑꯗꯨꯒ ꯃꯁꯤꯒꯤ ꯇꯣꯉꯥꯟ ꯇꯣꯉꯥꯟꯕ, ꯃꯁꯤꯒꯤ ꯅꯔꯁꯤꯡꯍ ꯁꯤ ꯆꯤꯡꯅꯐꯝ ꯊꯣꯛꯄ꯭ꯔꯥ? ꯑꯗꯨꯒ ꯒꯝꯚꯤꯔ ꯁꯤꯡꯍꯁꯤ ꯀꯔꯝꯕ ꯃꯇꯝꯗ ꯀꯁꯥꯔ ꯂꯩꯕꯥꯛ ꯌꯧꯏ? ꯑꯗꯨꯒ ꯀꯨꯃꯨꯗꯤꯅꯤꯅ ꯀꯔꯝꯕ ꯃꯇꯝꯗ ꯌꯧꯏ? ꯑꯏꯕꯅ ꯁꯤꯗ ꯈꯔ ꯐꯖꯅ ꯅꯩꯅꯕ ꯊꯦꯡꯅꯖꯩ꯫ ꯃꯔꯝꯗꯤ ꯒꯝꯚꯤꯔ ꯁꯤꯡꯍꯒ ꯀꯨꯃꯨꯗꯤꯅꯤꯒ ꯄꯨꯟꯅ ꯂꯥꯛꯇꯦ꯫ ꯒꯝꯚꯤꯔ ꯁꯤꯡꯍ ꯍꯥꯟꯅ ꯌꯧꯔꯛꯏ, ꯀꯨꯃꯨꯗꯤꯅꯤꯅ ꯀꯣꯟꯅ ꯈꯣꯡꯅ ꯇꯞꯅ ꯂꯥꯛꯑꯕ ꯃꯇꯨꯡꯗ, ꯍꯥꯏꯕꯗꯤ ꯃꯇꯝ ꯀꯌꯥ ꯆꯪꯅ ꯂꯥꯛꯑꯕ ꯃꯇꯨꯡꯗ ꯊꯨꯡꯅꯩ꯫ ꯀꯗꯥꯏꯗ ꯊꯨꯡꯅꯩ, ꯀꯅꯥꯒ ꯂꯩꯃꯤꯟꯅꯩ ꯍꯥꯏꯕꯅꯆꯤꯡꯕꯁꯤꯡ ꯑꯁꯤꯁꯨ ꯑꯃꯝꯕꯅꯤ꯫ ꯑꯃꯝꯕꯗꯒꯤ ꯂꯧꯈꯠꯂꯛꯄ ꯇꯣꯉꯥꯟ ꯇꯣꯉꯥꯟꯕ ꯆꯤꯟꯕꯨꯡ ꯋꯥꯔꯤ ꯑꯏꯕ ꯃꯌꯥꯝ ꯑꯃꯈꯛ ꯑꯏꯕꯅ ꯃꯇꯥꯡ ꯃꯇꯥꯡꯁꯤꯗ ꯄꯤꯔꯒ ꯌꯥꯝ ꯀꯨꯞꯅ ꯅꯩꯅꯩ꯫ ꯃꯁꯤ ꯑꯣꯏꯊꯣꯛꯄ ꯌꯥꯕ꯭ꯔꯥ, ꯑꯣꯏꯊꯣꯛꯇꯕ ꯌꯥꯕ꯭ꯔꯥ, ꯀꯅꯥꯒꯤꯗ ꯂꯩꯔꯝꯒꯗꯒꯦ? ꯃꯙꯨꯆꯟꯗ꯭ꯔꯒꯤ ꯃꯆꯥ ꯏꯕꯦꯝꯃ ꯑꯩꯈꯣꯏꯒꯤ ꯏꯟꯗꯨ ꯄ꯭ꯔꯚꯥꯒꯤ ꯋꯥꯔꯤ ꯌꯥꯝ ꯐꯖꯅ ꯄꯨꯁꯜꯂꯛꯏ꯫ ꯃꯥꯁꯤ ꯇꯣꯉꯥꯟ ꯇꯣꯉꯥꯟꯕ ꯃꯅꯤꯄꯨꯔꯗꯒꯤ ꯆꯦꯜꯂꯛꯏꯕ ꯀꯁꯥꯔ ꯅꯤꯡꯊꯧꯒꯤ ꯅꯨꯄꯤ ꯑꯣꯏꯇꯥꯔꯒꯁꯨ, ꯃꯅꯤꯄꯨꯔꯗꯒꯤ ꯆꯦꯜꯂꯛꯏꯕ ꯅꯤꯡꯊꯧ ꯃꯆꯥ ꯃꯌꯥꯝꯁꯤꯡ ꯑꯁꯤꯒꯤ ꯑꯋꯥ ꯑꯅꯥ ꯃꯌꯥꯝꯅ ꯃꯇꯦꯡ ꯄꯥꯡꯈꯤꯕꯒꯤ ꯋꯥꯔꯤꯁꯤꯁꯨ ꯄꯨꯁꯜꯂꯛꯏ꯫ ꯃꯁꯤ ꯂꯝꯗꯝꯁꯤꯒꯤ ꯏꯇꯤꯍꯥꯁꯅ ꯈꯪꯕ ꯅꯠꯇꯦ꯫ ꯑꯏꯕꯅ ꯂꯝꯗꯝꯗꯨꯒꯤ ꯑꯣꯏꯕꯅꯤꯅ ꯂꯝꯗꯝꯗꯨꯗ ꯂꯩꯅꯕ ꯏꯇꯤꯍꯥꯁꯇꯨꯒ ꯄꯨꯟꯁꯤꯜꯂꯀꯥꯟꯗ ꯃꯄꯨꯡ ꯐꯥꯅ ꯁꯥꯒꯠꯂꯛꯄ ꯏꯇꯤꯍꯥꯁꯀꯤ ꯁꯔꯨꯛ ꯑꯃꯅꯤ꯫ ꯑꯗꯨꯒ ꯃꯍꯥꯔꯥꯅꯤ ꯀꯨꯃꯨꯗꯤꯅꯤꯅ ꯃꯍꯥꯔꯥꯅꯤ ꯑꯣꯏꯔꯕ ꯃꯇꯨꯡꯗ ꯃꯄꯨꯔꯣꯏꯕꯅ ꯆꯍꯤ ꯑꯅꯤ ꯐꯥꯗꯅ ꯂꯪꯁꯦꯝꯃꯕ ꯅꯤꯡꯊꯦꯝ ꯄꯤꯁꯛꯁꯦ, ꯃꯁꯤꯕꯨ ꯀꯃꯥꯏꯅ ꯇꯧꯗꯅ ꯁꯥꯡꯂꯕ ꯃꯇꯝ ꯀꯌꯥ ꯑꯃ ꯃꯄꯨꯡ ꯐꯥꯕ ꯅꯤꯡꯊꯧ ꯑꯃ ꯑꯣꯏꯅꯅꯕ ꯁꯦꯝꯒꯠꯂꯛꯄ, ꯅꯤꯡꯊꯧ ꯑꯣꯏꯍꯜꯂꯕ ꯃꯇꯨꯡꯗ ꯑꯃꯨꯛꯁꯨ ꯉꯥꯛ ꯁꯦꯜꯂꯒ ꯊꯝꯃꯛꯄꯗ ꯂꯧꯈ꯭ꯔꯤꯕ ꯃꯍꯥꯔꯥꯅꯤ ꯑꯁꯤꯒꯤ ꯊꯧꯗꯥꯡꯁꯤꯅꯤ꯫ ꯃꯇꯦꯡ ꯄꯥꯡꯕꯤꯅꯕꯁꯨ ꯂꯩꯇ꯭ꯔꯕ, ꯃꯄꯨꯔꯣꯏꯕꯒꯤ ꯃꯔꯨꯝ ꯊꯨꯞꯆꯔꯒ ꯃꯇꯦꯡ ꯂꯩꯒꯗꯕꯗꯨꯁꯨ ꯃꯄꯨꯔꯣꯏꯕ ꯂꯩꯈꯤꯗ꯭ꯔꯕ, ꯑꯗꯨꯒ ꯂꯩꯔꯤꯕ ꯐꯤꯕꯝꯁꯨ ꯑꯩꯈꯣꯏꯒꯤ ꯃꯐꯝ ꯆꯥꯗꯕ, ꯈꯔ ꯃꯐꯝ ꯆꯥꯗꯕꯗ ꯂꯩꯕꯗꯧꯅ, ꯃꯔꯝꯗꯤ ꯃꯅꯤꯄꯨꯔꯒꯤ ꯅꯤꯡꯊꯧ ꯃꯆꯥ ꯃꯌꯥꯝꯒꯤ, ꯄꯣꯛꯃꯤꯟꯅꯕ ꯃꯌꯥꯝꯒꯤ ꯑꯃꯒ ꯑꯃꯒ ꯍꯥꯠꯇꯣꯛꯅꯕ, ꯂꯥꯜꯂꯨꯝꯅꯕ, ꯑꯗꯨꯒ ꯇꯥꯟꯖꯥ ꯐꯪꯕ ꯃꯇꯝꯗ ꯅꯤꯡꯊꯧ ꯑꯣꯏꯔꯒꯦ ꯍꯥꯏꯅ ꯉꯥꯏꯔꯒ ꯂꯩꯔꯤꯕꯁꯤꯡꯁꯤꯒꯤ ꯃꯔꯛꯇ ꯁꯨꯡꯄꯣꯛ ꯄꯣꯛꯃꯤꯟꯅꯗꯕ ꯃꯆꯤꯟ ꯃꯅꯥꯎꯁꯤꯡꯒꯤ ꯃꯇꯣꯟ ꯊꯣꯛꯄ ꯑꯃꯅ ꯂꯩꯉꯥꯛꯑꯒ ꯂꯩꯔꯒ ꯃꯆꯥ ꯄꯤꯁꯛꯇꯨꯅ ꯐꯝꯕꯥꯜꯗ ꯐꯝꯃꯒ ꯂꯩꯕ ꯃꯇꯝꯗ ꯍꯔꯥꯎ ꯇꯌꯥꯝꯅ ꯂꯩꯒꯗꯧꯔꯤꯕ ꯃꯍꯥꯔꯥꯅꯤꯁꯤ ꯀꯔꯝꯕꯅꯣ ꯍꯥꯏꯕꯁꯦ꯫ ꯃꯁꯤꯗꯅꯤ ꯀꯨꯃꯨꯗꯤꯅꯤꯅ ꯃꯇꯝ ꯄꯨꯝꯅꯃꯛꯇ ꯅꯔꯁꯤꯡꯍꯁꯦ ꯃꯄꯨꯔꯣꯏꯕ ꯍꯦꯛ ꯅꯥꯕ ꯍꯧꯔꯛꯄꯗꯒꯤ ꯁꯦꯟꯅꯗꯨꯅ ꯑꯗꯨꯝ ꯂꯩꯔꯛꯏꯁꯦ꯫ ꯃꯔꯝꯗꯤ ꯅꯔꯁꯤꯡꯍꯁꯦ ꯃꯥꯅ ꯌꯥꯝ ꯃꯨꯟꯅ ꯃꯁꯛ ꯈꯪꯉꯤ, ꯃꯇꯤꯛ ꯃꯊꯧꯅꯥ ꯂꯩꯕ ꯅꯨꯄꯥꯅꯤ꯫ ꯒꯝꯚꯤꯔ ꯁꯤꯡꯍ ꯅꯤꯡꯊꯧ ꯈꯨꯕꯝ ꯐꯪꯐꯝ ꯊꯣꯛꯄ ꯃꯤꯔꯥ ꯅꯠꯇꯕ꯭ꯔꯥ ꯍꯥꯏꯕꯁꯦ, ꯀꯔꯤꯒꯨꯝꯕ ꯂꯥꯕ ꯏꯟꯗ꯭ꯔꯆꯟꯗ꯭ꯔꯅ ꯄꯨꯟꯁꯤ ꯅꯨꯡꯁꯥꯡꯅ ꯀꯨꯏꯅ ꯄꯥꯜꯂꯒ ꯃꯅꯤꯄꯨꯔꯒꯤ ꯅꯤꯡꯊꯧ ꯑꯣꯏꯗꯨꯅ ꯂꯩꯈ꯭ꯔꯕ, ꯆꯧꯔꯖꯦꯠ ꯃꯥꯔꯖꯦꯠ ꯒꯝꯚꯤꯔ ꯁꯤꯡꯅꯆꯤꯡꯕꯁꯤꯡꯁꯦ ꯅꯤꯡꯊꯧ ꯑꯣꯏꯕ ꯌꯥꯕꯒꯤ ꯈꯨꯗꯣꯡꯆꯥꯕ ꯑꯃꯠꯇ ꯂꯩꯇꯦ꯫ ꯑꯗꯨꯕꯨ ꯈ꯭ꯋꯥꯏꯒꯤ ꯑꯇꯣꯟꯕ, ꯑꯇꯣꯟꯕ ꯍꯥꯏꯕꯗꯤ ꯃꯥꯒꯤ ꯀꯩꯅꯣꯗꯁꯨ ꯑꯇꯩ ꯃꯌꯥꯝ ꯂꯩꯔꯝꯒꯅꯤ, ꯑꯗꯨꯕꯨ ꯃꯌꯥꯝꯕ ꯀ꯭ꯔꯤꯁꯅ ꯀꯩꯅꯣ ꯂꯩꯔꯤꯕꯅꯤ, ꯑꯗꯨꯒꯤ ꯕꯤꯁ꯭ꯋꯅꯥꯊ ꯂꯩꯔꯤꯕꯅꯤ, ꯑꯗꯨꯒꯤ ꯃꯈꯥꯗ ꯃꯥ ꯂꯩꯕꯅꯤ꯫ ꯑꯗꯨꯕꯨ ꯕꯤꯁ꯭ꯋꯅꯥꯊꯁꯤ ꯁꯣꯏꯅꯥꯏꯕꯒꯤ ꯋꯥꯐꯝ ꯑꯃꯈꯛꯁꯤꯗ ꯌꯥꯎꯏ, ꯑꯗꯨꯒ ꯏꯇꯤꯍꯥꯁꯇꯁꯨ ꯕꯤꯁ꯭ꯋꯅꯥꯊꯁꯤ ꯒꯤ ꯈꯣꯡꯖꯥꯏꯉꯝꯕꯒꯤ ꯃꯅꯥꯎ ꯈꯣꯡꯖꯥꯏꯉꯝꯕ ꯈꯪꯅꯔꯒꯁꯨ ꯃꯥꯁꯤ ꯌꯥꯝꯅ ꯃꯃꯤꯡ ꯆꯠꯄ ꯀꯩꯅꯣ ꯑꯃꯗꯤ ꯑꯣꯏꯈꯤꯗꯦ꯫ ꯑꯗꯨꯒ ꯌꯥꯝꯅ ꯏꯇꯤꯍꯥꯁꯇꯁꯨ ꯌꯥꯝ ꯂꯥꯛꯆꯜꯂꯝꯗꯦ꯫ ꯑꯗꯨꯕꯨ ꯒꯝꯚꯤꯔ ꯁꯤꯡꯍꯒꯤꯗꯤ ꯅꯤꯡꯊꯧ ꯑꯣꯏꯔꯕ ꯃꯇꯝꯗꯒꯤ, ꯍꯥꯏꯕꯗꯤ ꯆꯍꯤ 7 ꯈꯨꯟꯇꯥꯛꯄꯒꯤ ꯃꯅꯨꯡꯗ ꯅꯔꯁꯤꯡꯍꯒ ꯄꯨꯜꯂꯒ ꯂꯧꯈꯤꯕ ꯊꯧꯗꯥꯡꯗꯨꯅ ꯃꯔꯝ ꯑꯣꯏꯔꯀꯥꯟꯗ ꯌꯥꯝ ꯐꯖꯅ ꯃꯥꯒꯤꯗꯤ ꯏꯇꯤꯍꯥꯁ ꯑꯃ ꯁꯥꯒꯠꯂꯛꯄ, ꯃꯅꯤꯄꯨꯔꯒꯤ ꯅꯤꯡꯊꯧ ꯑꯣꯏꯔꯛꯄꯅꯤꯅ, ꯅꯤꯡꯊꯧ ꯑꯣꯏꯔꯕ ꯃꯇꯨꯡꯗꯒꯤꯗꯤ ꯃꯥꯒꯤ ꯊꯧꯗꯣꯛ ꯈꯨꯗꯤꯡꯃꯛ ꯂꯥꯛꯆꯜꯂꯛꯄꯒꯤ ꯊꯕꯛꯁꯦ ꯁꯤꯗꯩꯗ ꯌꯥꯝ ꯐꯖꯅ ꯌꯥꯎꯏ꯫ ꯑꯗꯨꯒ ꯕ꯭ꯔꯤꯇꯤꯁꯀꯤ ꯔꯦꯀꯣꯔꯠꯇ ꯃꯔꯤ ꯌꯥꯝꯅ ꯐꯅ ꯂꯩꯈꯤꯕꯒꯤ ꯋꯥꯐꯝꯁꯤ ꯑꯃꯨꯛꯁꯨ ꯐꯪꯉꯤ꯫ ꯑꯗꯨꯒ ꯑꯃꯨꯛ ꯆꯟꯗ꯭ꯔꯀꯤꯔꯇꯤ ꯃꯍꯥꯔꯥꯖꯀꯤ ꯃꯇꯝꯗ ꯏꯊꯣꯛꯑꯝꯃꯤꯕ ꯑꯋꯥꯡꯉꯝꯕ ꯑꯃꯁꯨꯡ ꯈꯥꯒꯤ ꯉꯝꯕ ꯍꯥꯏꯕ ꯂꯥꯏꯔꯤꯛ ꯑꯅꯤ ꯑꯁꯤꯗ ꯃꯥꯒꯤ ꯃꯄꯨꯡ ꯐꯥꯕ ꯏꯇꯤꯍꯥꯁꯁꯦ ꯁꯥꯒꯠꯄꯗ ꯑꯩꯈꯣꯏꯅ ꯌꯥꯝ ꯅꯨꯡꯉꯥꯏꯅ ꯊꯣꯛꯏ꯫ ꯅꯩꯅꯅꯤꯡꯉꯥꯏ ꯑꯣꯏꯕ ꯋꯥꯐꯝ ꯃꯌꯥꯝ ꯑꯃꯁꯨ ꯊꯣꯛꯂꯛꯏ꯫ ꯃꯔꯝꯗꯤ ꯒꯝꯚꯤꯔ ꯁꯤꯡꯍ ꯃꯍꯥꯔꯥꯖꯁꯦ ꯕ꯭ꯔꯤꯇꯤꯁꯅ ꯍꯥꯞꯄ ꯅꯤꯡꯊꯧꯔꯥ ꯅꯠꯇ꯭ꯔꯒ ꯃꯅꯤꯡ ꯇꯝꯕ ꯅꯤꯡꯊꯧꯔꯥ ꯍꯥꯏꯕꯁꯦ ꯑꯋꯥꯡ ꯑꯃ ꯄꯥꯔꯒꯗꯤ ꯑꯩꯈꯣꯏ ꯃꯌꯦꯛ ꯁꯦꯡꯅ ꯑꯃꯨꯛꯁꯨ ꯈꯪꯕ ꯉꯝꯒꯅꯤ꯫ ꯃꯐꯝꯁꯤꯗꯗꯤ ꯑꯩ ꯆꯪꯁꯤꯟꯖꯔꯔꯣꯏ, ꯑꯗꯨꯕꯨ ꯂꯥꯏꯔꯤꯛꯇꯨꯗꯗꯤ ꯌꯥꯎꯕ ꯁꯔꯨꯛ ꯈꯔꯅꯤ꯫ ꯑꯗꯨꯒ ꯂꯥꯛꯏꯕꯗꯤ ꯂꯥꯏꯔꯤꯛꯁꯤꯒꯤꯗꯤ ꯃꯍꯥꯔꯥꯅꯤ ꯀꯨꯃꯨꯗꯤꯅꯤꯗ ꯐꯣꯀꯁ ꯇꯧꯔꯛꯄꯅꯤ꯫ ꯑꯗꯨꯅ ꯆꯍꯤ 2 ꯐꯥꯗꯅ ꯃꯄꯨꯔꯣꯏꯕꯅ ꯍꯨꯟꯗꯣꯛꯑꯝꯃꯕ ꯆꯟꯗ꯭ꯔꯒꯤꯇꯤꯁꯦ ꯀꯃꯥꯏꯅ ꯌꯦꯛꯅꯕ ꯃꯔꯛꯇ ꯑꯆꯧꯕ ꯅꯤꯡꯊꯧꯔꯦꯜ ꯑꯃ ꯑꯣꯏꯅꯕ ꯁꯦꯝꯒꯠꯂꯛꯄꯒꯦ ꯍꯥꯏꯕꯁꯦ, ꯑꯐꯕ ꯃꯃꯥ ꯑꯃꯒꯤ ꯃꯊꯧ ꯍꯥꯏꯕꯗꯨ ꯁꯤꯗ ꯃꯇꯤꯛ ꯆꯥꯅ ꯎꯠꯂꯛꯏ꯫ ꯑꯗꯨꯒ ꯌꯥꯝ ꯐꯖꯕ ꯇꯣꯉꯥꯟ ꯇꯣꯉꯥꯟꯕ ꯆꯤꯟꯕꯨꯡ ꯋꯥꯔꯤ ꯃꯌꯥꯝꯗꯒꯤ ꯈꯣꯝꯖꯤꯜꯂꯀꯥꯟꯗ ꯄꯨꯈꯠꯂꯛꯄ ꯑꯣꯏꯕ ꯌꯥꯕ ꯍꯤꯔꯝ ꯀꯌꯥ ꯑꯃꯁꯨ ꯂꯥꯏꯔꯤꯛꯁꯤꯗ ꯌꯥꯎꯏ꯫ ꯑꯣꯖꯥꯅꯕꯨꯗꯤ ꯃꯁꯤ ꯃꯤꯅ ꯂꯤꯔꯛꯄ ꯉꯥꯛꯇꯅꯤ, ꯃꯗꯨ ꯑꯩꯅ ꯈꯣꯝꯖꯤꯜꯂꯒ ꯄꯨꯈꯠꯂꯛꯄꯅꯦꯅ ꯊꯝꯕꯤ꯫ ꯑꯗꯨꯒ ꯑꯣꯖꯥꯒꯤ ꯑꯣꯏꯕ ꯄꯨꯛꯅꯤꯡꯒꯤ ꯃꯣꯠꯇꯤ ꯍꯥꯞꯇꯕ꯭ꯔꯥ ꯍꯥꯏꯔꯒꯗꯤ ꯃꯌꯥꯝ ꯃꯨꯟꯅ ꯄꯥꯕꯤꯔꯣ꯫ ꯑꯩꯗꯤ ꯃꯇꯥꯡ ꯃꯇꯥꯡ ꯈꯔꯗ ꯑꯣꯖꯥꯒꯤ ꯑꯣꯏꯕ ꯃꯣꯠ ꯍꯥꯞꯄꯁꯨ ꯑꯗꯨꯝ ꯊꯦꯡꯅꯖꯩ꯫ ꯊꯝꯖꯩ ꯃꯇꯥꯡꯁꯤꯗ ꯊꯧꯅꯥ ꯂꯧꯁꯤꯡ ꯇꯝꯖꯅꯤꯡꯉꯥꯏ ꯑꯣꯏꯕ ꯃꯌꯥꯝ ꯑꯃꯈꯛ ꯌꯥꯎꯔꯤ꯫ ꯃꯁꯤ ꯀꯩꯅꯣꯅꯤ, ꯏꯇꯤꯍꯥꯁꯀꯤ ꯑꯃ ꯁꯥꯒꯠꯂꯛꯄ ꯍꯥꯏꯕꯁꯦ ꯑꯩ ꯉꯁꯥꯏꯁꯨ ꯍꯥꯏꯖꯈ꯭ꯔꯦ, ꯑꯣꯔꯦꯜꯗꯒꯤ ꯁꯥꯒꯠꯂꯛꯄꯅꯤ ꯏꯇꯤꯍꯥꯁ ꯈꯨꯗꯤꯡꯃꯛ꯫ ꯑꯗꯨꯅ ꯑꯣꯔꯦꯜꯗꯒꯤ ꯂꯧꯈꯠꯂꯒ ꯄꯤꯔꯒ ꯏꯈꯠꯂꯛꯑꯀꯥꯟꯗ ꯃꯗꯨꯏꯗꯨꯗꯒꯤ ꯆꯠꯅꯕ ꯌꯥꯕ ꯁꯦꯝꯗꯣꯛ ꯁꯦꯝꯖꯤꯟ ꯍꯥꯏꯗꯨ ꯃꯊꯪ ꯃꯊꯪ ꯂꯥꯛꯀꯥꯟꯗ ꯐꯪꯉꯛꯀꯗꯣꯏꯅꯤ꯫ ꯃꯇꯥꯡꯁꯤꯗꯗꯤꯅꯤ ꯑꯩꯈꯣꯏꯅ ꯑꯏꯕ ꯗꯥꯛꯇꯔ ꯀꯨꯟꯖꯔꯥꯅꯤ ꯌꯦꯟꯗ꯭ꯔꯦꯝꯕꯝꯁꯦ ꯃꯌꯥꯝ ꯁꯣꯏꯗꯅꯒꯤ ꯊꯥꯒꯠꯄꯤꯅꯤꯡꯒꯅꯤ꯫ ꯃꯍꯥꯛ ꯅꯠꯇ꯭ꯔꯒꯗꯤ ꯃꯁꯤꯒꯨꯝꯕꯁꯦ ꯃꯈꯥ ꯇꯥꯅ ꯇꯧꯔꯛꯀꯗꯕ ꯃꯤ ꯄꯪꯅ ꯐꯪꯒꯅꯤ ꯍꯥꯏꯕꯁꯨ ꯑꯩ ꯊꯥꯖꯖꯗꯦ꯫ ꯃꯔꯝꯗꯤ ꯌꯥꯝ ꯆꯥꯎꯔꯕ ꯀꯩꯅꯣ ꯑꯃꯅꯤ, ꯑꯩꯈꯣꯏꯅ ꯈꯣꯡꯆꯠ ꯑꯃꯅꯤ ꯃꯁꯤꯗ ꯇꯧꯒꯗꯧꯔꯤꯕꯁꯤ꯫ ꯃꯅꯤꯄꯨꯔꯗ ꯑꯃꯨꯛ ꯂꯥꯛꯄ ꯇꯥꯏ, ꯀꯁꯥꯔꯒꯤ ꯃꯆꯥ ꯑꯃꯨꯛ ꯈꯣꯝꯕ ꯇꯥꯏ, ꯃꯅꯤꯄꯨꯔꯒꯤ ꯃꯐꯝ ꯀꯌꯥꯗ ꯆꯠꯄ ꯇꯥꯏ꯫ ꯁꯤꯒꯨꯝꯕ ꯃꯌꯥꯝꯁꯤꯡ ꯑꯁꯤ ꯂꯥꯏꯔꯤꯛ ꯑꯁꯤꯗ ꯈꯣꯝꯃꯤꯕ ꯃꯌꯥꯝꯁꯤꯡ ꯑꯁꯤꯅ ꯍꯣꯠꯅꯕꯒꯤ ꯃꯃꯤꯗꯣ ꯑꯗꯨꯃꯛ ꯇꯥꯔꯒ ꯐꯟ ꯐꯟ ꯌꯥꯝꯅ ꯆꯣꯡꯊꯣꯔꯛꯀꯅꯤ ꯍꯥꯏꯕꯁꯦ ꯑꯩ ꯊꯝꯖꯒꯦ꯫ ꯂꯥꯏꯔꯤꯛꯁꯤ ꯃꯄꯨꯡ ꯐꯥꯅꯕ ꯍꯣꯠꯅꯕꯗ ꯅꯩꯅꯈꯤꯕ ꯂꯥꯏꯔꯤꯛꯁꯤꯡ, ꯎꯅꯔꯨꯕ ꯃꯤꯑꯣꯏꯁꯤꯡ, ꯆꯠꯇꯨꯅ ꯌꯦꯡꯂꯨꯕ ꯃꯐꯝꯁꯤꯡ, ꯑꯗꯨꯒ ꯑꯔꯤꯕ ꯃꯇꯦꯡ ꯑꯣꯏꯕ ꯌꯥꯕ ꯃꯆꯥꯛ ꯊꯤꯕꯁꯤꯡ ꯑꯁꯦ ꯑꯔꯥꯏꯕ ꯁꯨꯡꯑꯣꯏ ꯑꯣꯏꯔꯔꯣꯏ꯫ ꯃꯁꯤꯗꯩꯗ ꯌꯥꯝꯅ ꯅꯨꯡꯉꯥꯏꯕꯗꯤ, ꯉꯜꯂꯤꯉꯩ ꯃꯇꯝꯗꯕꯨꯗꯤ ꯀꯁꯥꯔ ꯂꯩꯕꯥꯛ ꯍꯥꯏꯕꯁꯤ ꯃꯩꯇꯩ ꯂꯩꯕꯥꯛꯀ ꯆꯞ ꯃꯥꯟꯅꯩ, ꯆꯠꯅ ꯊꯣꯛꯅ ꯂꯩꯔꯝꯕꯅꯤ, ꯑꯗꯨꯒ ꯀꯕꯣ ꯚꯦꯂꯤꯒꯤꯁꯨꯅꯤ꯫ ꯑꯗꯣ ꯆꯍꯤ 7 ꯈꯨꯟꯇꯥꯛꯄꯒꯤ ꯃꯃꯥꯡꯗ ꯀꯁꯥꯔ, ꯀꯕꯣ ꯚꯦꯂꯤꯗꯁꯨ ꯅꯨꯡꯉꯥꯏ, ꯀꯕꯣ ꯚꯦꯂꯤꯒꯤ ꯕꯔꯃꯥꯒꯤ ꯅꯤꯡꯊꯧ ꯃꯌꯥꯝꯅ ꯃꯅꯤꯄꯨꯔꯗ ꯂꯥꯟꯗꯥꯔꯛꯄꯒꯤ ꯋꯥꯔꯤꯁꯦ ꯀꯕꯣꯒꯤ ꯏꯇꯤꯍꯥꯁꯇ ꯌꯥꯝ ꯌꯥꯎꯋꯦ, ꯕꯔꯃꯥꯒꯤ ꯏꯇꯤꯍꯥꯁꯇ꯫ ꯑꯗꯨꯒ ꯂꯥꯟ ꯇꯥꯔꯛꯏꯁꯦ ꯃꯅꯤꯄꯨꯔꯗꯗꯤ ꯏꯇꯤꯍꯥꯁꯇ ꯑꯝꯇ ꯌꯥꯎꯗꯦ꯫ ꯀꯨꯞꯅ ꯅꯩꯅꯔꯨꯔꯀꯥꯟꯗꯗꯤ ꯀꯕꯨ ꯚꯦꯂꯤꯗ ꯂꯩꯕ ꯃꯅꯤꯄꯨꯔꯒꯤ ꯂꯝꯁꯤꯡꯁꯤ ꯂꯥꯟ ꯇꯥꯔꯒ ꯂꯧꯁꯤꯟꯕ, ꯀꯥꯂꯦꯋꯥ, ꯀꯥꯂꯦꯃꯤꯌꯣ ꯂꯧꯁꯤꯟꯕꯒꯤ ꯋꯥꯐꯝꯅꯆꯤꯡꯕꯒ ꯑꯗꯨꯃꯛ ꯄꯜꯂꯤ꯫ ꯃꯅꯤꯄꯨꯔꯒꯤ ꯂꯥꯟꯃꯤ ꯃꯌꯥꯝ ꯑꯃ ꯈꯣꯝꯃꯤ, ꯁꯒꯣꯜ ꯂꯥꯟꯃꯤ ꯈꯣꯝꯃꯤ ꯀꯥꯏꯅꯒ ꯏꯝꯐꯥꯜꯗ ꯌꯧꯔꯛꯄ ꯅꯠꯇꯕ, ꯑꯗꯨꯒ ꯀꯕꯨ ꯚꯦꯂꯤꯒꯤ ꯃꯅꯨꯡꯗ ꯉꯥꯛꯇ ꯑꯗꯨꯝ ꯑꯣꯏꯕ꯫ ꯃꯔꯝꯗꯤ ꯀꯕꯨ ꯚꯦꯂꯤꯒꯤ ꯂꯝꯁꯤꯡ ꯑꯁꯦ ꯃꯇꯝ ꯑꯃꯗ ꯃꯩꯇꯩ ꯅꯤꯡꯊꯧꯒꯤ ꯃꯈꯥꯗ ꯌꯥꯝ ꯊꯦꯡꯕ ꯃꯇꯝ ꯐꯥꯎ ꯂꯩꯔꯝꯕꯅꯤ ꯍꯥꯏꯕꯁꯤꯃꯗꯤ ꯁꯦꯡꯉꯤ꯫ ꯆꯍꯤ 7 ꯈꯨꯟꯇꯥꯛꯄ ꯃꯇꯨꯡꯗꯁꯨ ꯑꯃꯨꯛ ꯒꯝꯚꯤꯔ ꯁꯤꯡꯍ ꯃꯍꯥꯔꯥꯖꯅ ꯃꯐꯝꯗꯨꯗ ꯑꯃꯨꯛ ꯅꯤꯇꯤ ꯇꯨꯔꯦꯟ ꯐꯥꯎ ꯑꯃꯨꯛ ꯊꯥꯡ ꯆꯥꯝꯃꯨꯕꯒꯤ ꯋꯥꯐꯝꯁꯦ ꯑꯗꯨꯝ ꯂꯩꯔꯤ꯫ ꯑꯗꯨꯅ ꯂꯝꯒꯤ ꯉꯝꯈꯩꯁꯦ ꯂꯩꯔꯝꯕ ꯅꯠꯇꯦ꯫ ꯃꯇꯝꯗꯨꯒꯤ ꯅꯤꯡꯊꯧꯒꯤ ꯃꯄꯥꯡꯒꯜꯒꯤ ꯃꯈꯥ ꯄꯣꯟꯅ ꯂꯝꯒꯤ ꯉꯝꯈꯩꯁꯦ ꯂꯦꯞꯄꯝꯕꯅꯤ꯫ ꯑꯗꯨꯅ ꯇꯣꯝꯄꯨ ꯗꯥꯏꯅꯦꯁꯇꯤꯒꯤ ꯅꯤꯡꯊꯧꯁꯤꯡꯅ, ꯑꯗꯨꯒ ꯀꯣꯟꯕꯣꯡ ꯗꯥꯏꯅꯦꯁꯇꯤꯒꯤ ꯅꯤꯡꯊꯧꯁꯤꯡꯅ ꯃꯩꯇꯩ ꯅꯤꯡꯊꯧꯗ ꯂꯥꯟꯗꯥꯕꯒꯤ ꯋꯥꯐꯝꯁꯤ ꯕꯔꯃꯥꯒꯤ ꯏꯇꯤꯍꯥꯁ ꯄꯥꯔꯒ ꯑꯗꯨꯝ ꯈꯪꯕ ꯉꯝꯒꯅꯤ꯫ ꯑꯗꯨꯒ ꯃꯅꯤꯄꯨꯔꯒꯤ ꯏꯇꯤꯍꯥꯁꯇꯗꯤ ꯆꯍꯤ 7 ꯈꯨꯟꯇꯥꯛꯄꯁꯤ ꯅꯠꯇꯅ ꯑꯗꯨꯒꯤ ꯃꯃꯥꯡꯗ ꯒꯧꯔꯁꯥꯝꯅ ꯄꯥꯟꯕ ꯃꯇꯝꯗ ꯑꯃꯨꯛ ꯂꯥꯟꯗꯥꯔꯝꯕ, ꯑꯗꯨꯒ ꯚꯩꯒ꯭ꯌꯆꯟꯗ꯭ꯔꯅ ꯄꯥꯟꯕ ꯃꯇꯝꯗ ꯂꯥꯟꯗꯥꯔꯝꯕꯗꯨ ꯅꯠꯇꯅ ꯑꯇꯩ ꯊꯤꯕꯗ ꯈꯔ ꯋꯥꯅ ꯊꯣꯛꯑꯦ꯫ ꯑꯗꯨꯅ ꯀꯁꯥꯔ ꯂꯩꯕꯥꯛꯇ ꯆꯦꯟꯈ꯭ꯔꯕ ꯅꯤꯡꯊꯧ ꯃꯆꯥꯁꯤꯡꯒꯤ ꯋꯥꯔꯤꯁꯤ ꯑꯩ ꯉꯁꯥꯏꯁꯨ ꯍꯥꯏꯖꯈ꯭ꯔꯦ, ꯃꯅꯤꯄꯨꯔꯒꯤ ꯆꯩꯊꯥꯔꯣꯟ ꯀꯨꯝꯕꯥꯕꯗ ꯑꯃꯠꯇ ꯌꯥꯎꯗ꯭ꯔꯦ꯫ ꯑꯗꯨꯅ ꯃꯔꯝꯗꯤ ꯆꯩꯊꯥꯔꯣꯟ ꯀꯨꯝꯕꯥꯕꯗ ꯂꯥꯟꯁꯤꯜꯂꯤꯁꯦ ꯂꯝꯗꯝ ꯂꯝꯁꯤꯡꯁꯤꯗ ꯂꯩꯔꯤꯕ ꯅꯤꯡꯊꯧꯅ ꯄꯥꯟꯕ ꯃꯇꯝꯗ ꯊꯣꯛꯄꯗꯨꯅꯤ꯫ ꯃꯔꯝꯗꯤ ꯆꯍꯤ 7 ꯈꯨꯟꯗꯥꯕ ꯃꯇꯝꯗ ꯃꯅꯤꯄꯨꯔꯗ ꯅꯤꯡꯊꯧ ꯄꯔꯦꯡ ꯑꯃ ꯄꯥꯜꯂꯤ꯫ ꯃꯈꯣꯏꯒꯤ ꯋꯥꯔꯤꯁꯤꯡꯗꯨ ꯈꯛꯇꯅꯤ ꯁꯤꯗ ꯂꯥꯟꯁꯤꯜꯂꯤꯁꯦ꯫ ꯀꯁꯥꯔꯗ ꯆꯦꯟꯈ꯭ꯔꯕ ꯅꯤꯡꯊꯧ ꯑꯣꯏꯔꯛꯀꯗꯧꯔꯤꯕ ꯃꯤ ꯃꯌꯥꯝꯗꯨꯗꯤ ꯑꯃꯠꯇ ꯂꯥꯟꯁꯤꯟꯕ ꯅꯠꯇ꯭ꯔꯦ꯫ ꯑꯗꯨꯅ ꯃꯩꯗꯤꯡꯉꯨ ꯚꯩꯒ꯭ꯌꯆꯟꯗ꯭ꯔꯒꯤ ꯃꯆꯥ ꯃꯌꯥꯝꯁꯤꯡꯁꯤ ꯄꯪꯍꯥꯠꯇ ꯍꯥꯠꯅꯕ, ꯄꯪꯍꯥꯠꯇ ꯍꯥꯠꯅꯕꯒꯤ ꯃꯔꯛꯁꯤꯗꯩꯁꯤꯗ ꯏꯇꯣꯟ ꯇꯣꯟꯅ ꯂꯩꯔꯤꯕ ꯒꯝꯚꯤꯔ ꯁꯤꯡꯍꯅ ꯅꯤꯡꯊꯧ ꯑꯣꯏꯔꯛꯑꯀꯥꯟꯗ, ꯃꯥ ꯁꯤꯈ꯭ꯔꯀꯥꯟꯗ ꯃꯆꯤꯟ ꯃꯅꯥꯎ ꯁꯨꯡꯇꯤꯟ ꯇꯤꯟꯅꯗ꯭ꯔꯕ ꯅꯔꯁꯤꯡꯍꯅ ꯀꯌꯥꯃꯨꯛ ꯌꯥꯝꯅ ꯆꯟꯗ꯭ꯔꯒꯤꯇꯤꯁꯤꯕꯨ ꯉꯥꯛꯄꯤ ꯁꯦꯟꯕꯤꯒꯗꯒꯦ? ꯃꯁꯤꯅꯤ ꯃꯍꯥꯔꯥꯅꯤ ꯀꯨꯃꯨꯗꯤꯅꯤꯗ ꯃꯇꯝ ꯄꯨꯝꯅꯃꯛꯇ ꯍꯪꯉꯒ ꯂꯩꯔꯤꯕ ꯋꯥꯍꯪꯁꯤ꯫ ꯃꯔꯝꯗꯤ ꯑꯅꯤꯁꯤꯒꯤ ꯄꯨꯋꯥꯔꯤꯁꯤ ꯊꯤꯔꯛꯄ ꯃꯇꯝꯗ ꯆꯔꯥꯏꯔꯣꯡꯕ ꯃꯍꯥꯔꯥꯖꯅ ꯒꯥꯔꯤꯕꯅꯋꯥꯖ ꯄꯣꯛꯑꯕ ꯃꯇꯨꯡꯗ ꯑꯣꯖꯥꯒꯤ ꯂꯥꯏꯔꯤꯛꯇ ꯌꯥꯝ ꯁꯝꯅ ꯄꯤ꯫ ꯑꯗꯨꯕꯨ ꯆꯔꯥꯏꯔꯣꯡꯕ ꯃꯍꯥꯔꯥꯖꯅ ꯒꯥꯔꯤꯕꯅꯋꯥꯖ ꯄꯣꯛꯑꯕ ꯃꯇꯨꯡꯗ ꯒꯥꯔꯤꯕꯅꯋꯥꯖꯅ ꯂꯩꯒꯗꯧꯔꯤꯕ ꯂꯩꯃ ꯁꯤꯖꯁꯤꯡ ꯑꯁꯦ ꯃꯁꯤꯡ ꯑꯣꯟꯊꯣꯛꯅ ꯌꯥꯝꯈ꯭ꯔꯦ꯫ ꯑꯗꯨꯒ ꯃꯆꯥꯁꯨ, ꯃꯆꯥꯅꯨꯄꯥꯁꯤ ꯌꯥꯝ ꯌꯥꯝꯃꯦ꯫ ꯁꯥꯏ ꯃꯌꯥꯝ ꯑꯃ ꯂꯩꯔꯦ꯫ ꯁꯥꯏ ꯃꯌꯥꯝꯁꯤꯡꯁꯤꯒꯤ ꯃꯔꯛꯇ ꯃꯆꯥꯅꯨꯄꯥ ꯑꯍꯟ ꯁꯥꯝꯖꯥꯏꯁꯤ ꯅꯤꯡꯊꯧ ꯈꯨꯕꯝ ꯐꯪꯐꯝ ꯊꯣꯛꯄꯅꯤ, ꯔꯥꯅꯤ ꯑꯍꯟꯒꯤ ꯃꯆꯥꯅꯤ꯫ ꯑꯗꯨꯕꯨ ꯁꯥꯝꯖꯥꯏꯗ ꯅꯤꯡꯊꯧ ꯈꯨꯕꯝ ꯄꯤꯗꯅ ꯃꯥ ꯃꯁꯥ ꯍꯤꯡꯅ ꯍꯤꯡꯅ ꯂꯩꯔꯤꯉꯩ ꯃꯇꯝꯗ, ꯍꯥꯏꯗꯤ ꯃꯍꯥꯔꯥꯅꯤ ꯋꯥꯍꯦꯡꯕꯝ ꯍꯥꯏꯕꯗꯤ ꯒꯣꯃꯇꯤ ꯃꯍꯥꯔꯥꯅꯤꯒꯤ ꯃꯆꯥ ꯁꯤ ꯁꯥꯏꯗ ꯅꯤꯡꯊꯧ ꯈꯨꯕꯝ ꯁꯤꯗꯩ ꯄꯤꯈꯤꯗꯣꯏꯅꯤ, ꯍꯥꯏꯗꯤ ꯃꯔꯤꯁꯨꯕ ꯃꯆꯥꯗ ꯍꯥꯏꯇꯥꯔꯦ꯫ ꯑꯗꯨꯒ ꯅꯤꯡꯊꯧ ꯂꯩꯅ ꯂꯩꯅ ꯅꯤꯡꯊꯧ ꯈꯨꯕꯝ ꯄꯤꯔꯒ ꯅꯤꯡꯊꯧꯅ ꯂꯩꯕ ꯍꯥꯏꯕꯁꯦ ꯃꯅꯤꯄꯨꯔꯒꯤ ꯏꯇꯤꯍꯥꯁꯇ ꯄꯪꯅ ꯊꯣꯛꯇꯦ꯫ ꯁꯤꯈ꯭ꯔꯀꯥꯟꯗ ꯅꯤꯡꯊꯧ ꯈꯨꯕꯝ ꯁꯤꯟꯕ ꯈꯛꯇꯅꯦ꯫ ꯑꯗꯣ ꯅꯤꯡꯊꯧ ꯈꯨꯕꯝ ꯁꯤꯟꯗ꯭ꯔꯤꯉꯩꯗ ꯅꯤꯡꯊꯧ ꯄꯣꯠꯂꯣꯏꯕ, ꯅꯤꯡꯊꯧ ꯈꯨꯕꯝ ꯍꯦꯛ ꯍꯥꯞꯄꯒ ꯅꯤꯡꯊꯧ ꯄꯣꯠꯂꯣꯏꯕꯅꯦꯕ꯫ ꯑꯗꯨꯕꯨ ꯒꯥꯔꯤꯕ ꯅꯤꯋꯥꯖꯀꯤꯗꯤ ꯑꯣꯟꯅ ꯇꯩꯅꯕꯗ ꯃꯥ ꯁꯤꯒꯗꯕ ꯆꯍꯤ 4 ꯋꯥꯠꯂꯤꯉꯩꯗ ꯃꯆꯥꯅꯨꯄꯥꯗ ꯅꯤꯡꯊꯧ ꯈꯨꯕꯝ ꯄꯤꯗꯣꯏꯕ꯫ ꯑꯗꯨꯁꯨ ꯐꯪꯐꯝ ꯊꯣꯛꯄ ꯃꯆꯥꯗ ꯅꯠꯇꯦ꯫ ꯑꯗꯨꯅ ꯁꯥꯏ ꯇꯔꯨꯛ ꯑꯃꯅꯦ, ꯃꯣꯏ ꯇꯔꯨꯛ, ꯍꯥꯏꯗꯤ ꯃꯃꯥ ꯑꯃꯇꯒꯤ ꯃꯆꯥ, ꯃꯣꯏ ꯇꯔꯨꯛꯁꯤꯅ ꯒꯥꯔꯤꯕ ꯅꯤꯋꯥꯖꯁꯤ ꯇꯥꯟꯊꯣꯛꯄꯅꯤ꯫ ꯑꯗꯨꯒ ꯇꯥꯟꯊꯣꯛꯑꯒ ꯃꯊꯪ ꯃꯊꯪ ꯆꯦꯟꯈꯤꯗꯅ ꯒꯥꯔꯤꯕ ꯅꯤꯋꯥꯖꯁꯦ ꯕꯔꯃꯥꯗ ꯂꯩꯔꯨꯕ ꯃꯇꯨꯡꯗ ꯑꯃꯨꯛ ꯍꯜꯂꯛꯄꯗ ꯃꯆꯤꯟ ꯃꯅꯥꯎ ꯇꯔꯨꯛꯁꯤꯅ ꯃꯥꯟꯅꯔꯀꯥꯟꯗ ꯃꯄꯥꯅꯦ, ꯃꯌꯥꯝꯕ ꯁꯥꯝꯖꯥꯏꯅꯦ, ꯑꯗꯨꯒ ꯃꯅꯥꯎꯄꯥ ꯀꯦꯁꯣꯔ ꯁꯥꯏꯅꯦ, ꯂꯣꯏꯅꯅ ꯃꯣꯏꯔꯥꯡ ꯂꯥꯜꯍꯥꯟꯕ ꯌꯥꯎꯅ ꯃꯤ 40 50ꯁꯦ ꯍꯜꯂꯛꯄꯗ ꯄꯨꯂꯞ ꯍꯥꯠꯇꯣꯛꯀꯗꯣꯏꯅꯤ꯫ ꯁꯤꯒꯤ ꯁꯥꯏ ꯇꯔꯨꯛꯁꯤꯁꯨ ꯃꯣꯏ ꯃꯁꯦꯟ ꯑꯃꯨꯛ ꯚꯥꯔꯠ ꯁꯥꯏꯅ ꯑꯃꯨꯛ ꯅꯤꯡꯊꯧ ꯈꯨꯕꯝ ꯃꯨꯟꯈꯤꯕ ꯃꯁꯤꯒꯤ ꯇꯥꯏꯃꯤꯡꯁꯤꯗ ꯒꯥꯔꯤꯕ ꯅꯤꯋꯥꯖꯀꯤ ꯃꯆꯥ ꯁꯥꯏꯁꯤꯡꯗꯤ ꯚꯥꯔꯠ ꯁꯥꯏꯒ ꯑꯩꯈꯣꯏꯒꯤ ꯀꯩꯅꯣꯒ ꯅꯠꯇꯅ ꯅꯤꯡꯊꯧ ꯑꯣꯏꯕ ꯐꯪꯈꯤꯗ꯭ꯔꯦ꯫ ꯑꯗꯨꯗꯒꯤꯗꯤ ꯃꯌꯥꯝꯅ ꯇꯥꯟꯅꯔꯀꯥꯟꯗ ꯁꯥꯝꯖꯥꯏ ꯈꯨꯔꯥꯏ ꯂꯥꯛꯄꯒꯤ ꯃꯆꯥ ꯑꯣꯏꯈꯤꯕ ꯒꯧꯔꯁ꯭ꯌꯥꯝ, ꯍꯥꯏꯗꯤ ꯃꯌꯥꯝꯅ ꯃꯣꯔꯥꯝꯕꯁꯤꯒ ꯑꯩꯈꯣꯏꯒꯤ ꯒꯝꯚꯤꯔ ꯁꯤꯡꯍꯁꯤꯒ ꯊꯤꯔꯨꯔꯒ ꯅꯤꯡꯊꯧ ꯍꯥꯄꯛꯀꯗꯣꯏꯅꯤ꯫ ꯃꯆꯤꯟ ꯃꯅꯥꯎꯁꯤ ꯃꯉꯥ ꯃꯉꯥ ꯅꯤꯡꯊꯧ ꯑꯣꯏꯅꯒꯗꯕꯅꯤ꯫ ꯑꯗꯩ ꯀ꯭ꯔꯤꯁꯅꯆꯟꯗ꯭ꯔ ꯍꯥꯏꯕ ꯑꯃ, ꯃꯣꯏ ꯑꯍꯨꯝ ꯄꯣꯛꯄꯅꯤ꯫ ꯑꯍꯨꯝꯁꯦ ꯊꯤꯔꯨꯔꯒ ꯅꯤꯡꯊꯧ ꯍꯥꯄꯛꯀꯗꯣꯏꯅꯤ꯫ ꯑꯗ ꯒꯧꯔꯁ꯭ꯌꯥꯝꯅ ꯅꯤꯡꯊꯧ ꯑꯃꯨꯛ ꯆꯍꯤ 5 ꯑꯣꯏꯕ, ꯆꯍꯤ 5 ꯈꯔ ꯍꯦꯜꯂꯀꯥꯟꯗ ꯚꯩꯒ꯭ꯌꯆꯟꯗ꯭ꯔꯅ ꯑꯃꯨꯛ ꯑꯣꯏꯕ, ꯚꯩꯒ꯭ꯌꯆꯟꯗ꯭ꯔꯅ ꯑꯃꯨꯛ ꯈꯔ ꯑꯣꯏꯔꯀꯥꯟꯗ ꯀꯩꯅꯣ ꯑꯣꯏꯕꯅꯤ, ꯒꯧꯔꯁ꯭ꯌꯥꯝꯅ ꯑꯃꯨꯛ ꯑꯣꯏꯕ, ꯑꯗꯒꯤ ꯚꯩꯒ꯭ꯌꯆꯟꯗ꯭ꯔ ꯑꯃꯨꯛ ꯑꯣꯏꯔꯛꯀꯗꯣꯏꯅꯤ꯫ ꯑꯗꯣ ꯂꯥꯛꯏꯕꯗꯤ ꯅꯔꯁꯤꯡꯍꯥꯗꯤ ꯒꯥꯔꯤꯕ ꯅꯤꯋꯥꯖꯅ ꯁꯥꯝꯖꯥꯏ ꯄꯣꯛꯑꯦ, ꯁꯥꯝꯖꯥꯏꯅ ꯚꯩꯒ꯭ꯌꯆꯟꯗ꯭ꯔ ꯄꯣꯛꯑꯦ꯫ ꯒꯥꯔꯤꯕ ꯅꯤꯋꯥꯖ 50ꯁꯨꯕ ꯅꯤꯡꯊꯧꯅꯤ, ꯑꯗꯨꯒ ꯚꯩꯒ꯭ꯌꯆꯟꯗ꯭ꯔꯗꯤ ꯑꯩꯈꯣꯏꯒꯤ, ꯀꯔꯤ ꯍꯥꯏꯇꯥꯔꯦ, 56ꯁꯨꯕ ꯅꯤꯡꯊꯧ ꯁ꯭ꯋꯥꯏꯗ ꯂꯥꯛꯀꯗꯣꯏꯅꯤ꯫ ꯑꯗꯩ ꯒꯝꯚꯤꯔ ꯁꯤꯡꯍꯁꯤ, ꯒꯝꯚꯤꯔ ꯁꯤꯡꯍꯅ ꯆꯟꯗ꯭ꯔꯀꯤꯔꯇꯤ ꯄꯣꯛꯀꯗꯣꯏꯅꯤ꯫ ꯑꯗꯣ ꯒꯥꯔꯤꯕ ꯅꯤꯋꯥꯖꯅ ꯄꯣꯛꯏꯕ ꯃꯆꯥꯗ ꯉꯧꯕ꯭ꯔꯥꯝ ꯁꯥꯏ ꯍꯥꯏꯕ ꯑꯃ ꯌꯥꯎꯏ꯫ ꯉꯧꯕ꯭ꯔꯥꯝ ꯁꯥꯏꯁꯤꯅ ꯚꯗ꯭ꯔ ꯁꯤꯡꯍ ꯄꯣꯛꯀꯗꯣꯏꯅꯤ꯫ ꯚꯗ꯭ꯔ ꯁꯤꯡꯍꯁꯤꯅ ꯅꯔꯁꯤꯡꯍꯅꯦ, ꯗꯦꯕꯦꯟꯗ꯭ꯔꯅꯦ, ꯖꯗꯨ ꯁꯤꯡꯍꯅꯦ, ꯔꯥꯘꯕ ꯁꯤꯡꯍꯅꯦ ꯊꯣꯛꯀꯗꯣꯏꯅꯤ꯫ ꯑꯗ ꯌꯥꯝ ꯅꯨꯡꯉꯥꯏꯔꯤꯗꯤ, ꯒꯧꯔꯁꯥꯝꯗꯤ ꯅꯤꯡꯊꯧ ꯑꯣꯏꯕ, ꯑꯩꯈꯣꯏꯒꯤ ꯒꯧꯔꯥꯝ ꯁꯥꯏꯗꯤ ꯅꯤꯡꯊꯧ ꯑꯣꯏꯕ ꯐꯪꯈꯤꯗ ꯇꯥꯔꯒꯁꯨ, ꯚꯗ꯭ꯔ ꯁꯤꯡꯍꯒꯤ ꯃꯆꯥꯁꯤꯡ ꯑꯗꯨꯒ ꯚꯗ꯭ꯔ ꯁꯤꯡꯍꯁꯤ ꯅꯤꯡꯊꯧ ꯂꯣꯏ ꯑꯣꯏꯌꯦꯕ꯫ ꯍꯥꯏꯕꯗꯤ ꯚꯗ꯭ꯔ ꯁꯤꯡꯍꯅ ꯄꯣꯛꯀꯗꯣꯏꯕ ꯅꯔꯁꯤꯡꯍ, ꯗꯦꯕꯦꯟꯗ꯭ꯔ, ꯖꯗꯨ ꯁꯤꯡ, ꯔꯥꯘꯕ ꯁꯤꯡ, ꯒꯨꯅꯨ ꯁꯤꯡ ꯍꯥꯏꯕ ꯑꯃ ꯌꯥꯎꯋꯦ, ꯃꯥꯗꯤ ꯅꯤꯡꯊꯧ ꯑꯣꯏꯕ ꯐꯪꯈꯤꯗꯦ꯫ ꯔꯥꯘꯕ ꯁꯤꯡ ꯑꯁꯤ, ꯖꯗꯨ ꯁꯤꯡ ꯑꯁꯤ 65ꯁꯨꯕ ꯅꯤꯡꯊꯧꯅꯤ, ꯑꯩꯈꯣꯏꯒꯤ ꯆꯍꯤꯗ ꯈꯨꯟꯇꯥꯛꯄ ꯃꯅꯨꯡꯒꯤ꯫ ꯔꯥꯘꯕ ꯁꯤꯡ ꯑꯁꯤ 66ꯁꯨꯕ ꯅꯤꯡꯊꯧꯅꯤ, ꯑꯗꯨꯒ 67ꯁꯨꯕ ꯅꯤꯡꯊꯧꯅ ꯃꯄꯥ ꯚꯗ꯭ꯔ ꯁꯤꯡ ꯑꯁꯤꯅꯤ꯫ ꯑꯗꯨꯒ 70ꯁꯨꯕ ꯅꯤꯡꯊꯧꯅ ꯅꯔꯁꯤꯡꯍꯅꯤ, 71ꯁꯨꯕ ꯅꯤꯡꯊꯧꯅ ꯗꯦꯕꯦꯟꯗ꯭ꯔꯅꯤ꯫ ꯍꯥꯏꯕꯗꯤ ꯃꯥꯒꯤ ꯐꯦꯃꯤꯂꯤꯁꯤꯡꯁꯦ ꯅꯤꯡꯊꯧ ꯂꯣꯏꯅꯃꯛ ꯑꯣꯏꯈꯤꯕ ꯍꯥꯏꯇꯥꯔꯦ꯫ ꯑꯗꯨꯒ ꯑꯃꯨꯛ ꯃꯥꯒꯤ ꯁꯨꯔꯣꯟꯁꯤꯡ ꯑꯃꯨꯛ ꯂꯥꯛꯀꯥꯟꯗ ꯆꯨꯔꯆꯥꯟ ꯃꯍꯥꯔꯥꯖ ꯂꯥꯛꯀꯗꯣꯏꯅꯦ ꯃꯅꯤꯄꯨꯔꯒꯤ ꯅꯤꯡꯊꯧ ꯄꯔꯤꯡꯁꯤꯡꯁꯤꯗ꯫ ꯑꯗꯨꯅ ꯃꯄꯨꯗꯧ ꯍꯥꯛꯇꯛꯇ ꯇꯤꯟꯅꯈꯤꯕ ꯒꯧꯔꯥꯝ ꯁꯥꯏ ꯑꯃꯁꯨꯡ ꯁꯥꯝꯖꯥꯏ ꯑꯅꯤꯁꯤꯒꯤ ꯆꯥꯗꯥ ꯑꯣꯏꯅ ꯂꯥꯛꯑꯀꯥꯟꯗ ꯀꯩꯅꯣꯒ ꯅꯔꯁꯤꯡꯍꯒ ꯒꯝꯚꯤꯔ ꯁꯤꯡꯍꯒꯁꯤ ꯃꯆꯤꯟ ꯃꯅꯥꯎ ꯊꯣꯛꯀꯗꯣꯏꯅꯤ꯫ ꯂꯥꯏꯔꯤꯛꯁꯤꯗꯁꯨ ꯌꯥꯝ ꯐꯖꯅ ꯖꯦꯅꯤꯑꯣꯂꯣꯖꯤ ꯍꯥꯏꯗꯤ ꯃꯊꯪ ꯃꯅꯥꯎ ꯅꯥꯏꯅ ꯄꯤꯔꯒ ꯑꯗꯨꯝ ꯂꯩꯔꯦ, ꯃꯌꯥꯝ ꯎꯕꯤꯔꯅꯤ꯫ ꯑꯅꯤꯁꯤ ꯀꯃꯥꯏꯅ ꯇꯧꯅ ꯅꯨꯡꯁꯤꯅꯗꯣꯏꯅꯣ ꯍꯥꯏꯕꯁꯤ꯫ ꯑꯗꯨꯅ ꯃꯍꯥꯔꯥꯅꯤ ꯀꯨꯃꯨꯗꯤꯅꯤꯅ ꯃꯆꯥꯅ ꯆꯍꯤ 10, ꯆꯍꯤ 1 ꯃꯈꯥꯏ 2ꯗꯒꯤꯅ ꯀꯩꯅꯣꯐꯥꯎ, ꯆꯍꯤ 10 ꯅꯤꯡꯊꯧ ꯄꯥꯜꯂꯐꯥꯎ ꯑꯗꯨꯝ ꯅꯔꯁꯤꯡꯍꯁꯤ ꯁꯦꯟꯅꯔꯒ ꯂꯩꯕꯅꯤꯅ, ꯅꯔꯁꯤꯡꯍꯕꯨ ꯅꯕꯤꯟ ꯁꯤꯡꯍ ꯏꯟꯁꯤꯜꯂꯒ ꯑꯦꯇꯦꯛ ꯇꯧꯍꯜꯂꯕ ꯃꯇꯨꯡꯗ ꯍꯥꯠꯄ ꯉꯝꯍꯧꯗꯕꯗꯒꯤ ꯃꯆꯥꯁꯤ ꯄꯨꯔꯒ ꯀꯁꯥꯔꯗ ꯆꯦꯟꯈꯤ꯫ ꯀꯁꯥꯔꯗ ꯆꯦꯟꯕ ꯃꯇꯝꯗ ꯑꯩꯈꯣꯏꯒꯤ ꯉꯁꯤ ꯃꯃꯤꯡ ꯆꯠꯂꯤꯕ ꯊꯪꯒꯥꯜ ꯖꯦꯅꯔꯦꯜ ꯍꯣꯏ ꯀꯔꯤ ꯍꯣꯏꯁꯤ ꯃꯥꯏ ꯆꯩꯉꯥꯛ ꯑꯣꯏꯅ ꯇꯤꯀꯦꯟꯗ꯭ꯔ, ꯑꯩꯈꯣꯏꯒꯤ ꯆꯟꯗ꯭ꯔꯀꯤꯔꯇꯤ ꯅꯤꯡꯊꯧ ꯑꯣꯏꯔꯒ ꯄꯥꯟꯕ ꯃꯇꯝꯗ ꯂꯩꯔꯤꯕ ꯑꯉꯝ ꯑꯊꯧ ꯃꯌꯥꯝꯁꯦ, 40, 50 ꯃꯃꯤꯡ ꯆꯠꯄ ꯃꯌꯥꯝꯁꯦ ꯄꯨꯂꯞ ꯃꯥꯒꯤ ꯈꯣꯡꯂꯨꯞꯁꯤꯗ ꯌꯥꯎꯈꯤꯗꯣꯏꯅꯤ꯫ ꯑꯗꯨꯕꯨ ꯁꯤꯗ ꯀꯨꯃꯨꯗꯤꯅꯤꯁꯦ, ꯁꯤꯒꯤꯁꯤ ꯑꯐꯕ ꯅꯨꯄꯤ ꯑꯃꯔꯥ ꯐꯠꯇꯕ ꯅꯨꯄꯤ ꯑꯃꯔꯥ ꯍꯥꯏꯕꯗꯨ ꯁꯤꯗ ꯅꯩꯅꯖꯕ ꯅꯠꯆꯗꯦ꯫ ꯑꯗꯨꯒ ꯃꯆꯥꯗꯨꯒꯤꯗꯃꯛꯇ ꯁꯣꯏꯗꯅꯕ ꯃꯃꯥ ꯑꯣꯏꯅ ꯅꯤꯡꯊꯧ ꯁꯦꯝꯃꯛꯅꯕꯒꯤꯗꯃꯛꯇ ꯂꯧꯔꯤꯕ ꯊꯧꯗꯥꯡꯗꯨꯗ ꯍꯦꯟꯅ ꯑꯏꯕꯤꯅꯁꯨ ꯃꯤꯠꯌꯦꯡ ꯊꯝꯃꯤ, ꯑꯗꯨꯒ ꯑꯩꯈꯣꯏꯅꯁꯨ ꯃꯁꯤꯗ ꯍꯦꯟꯅ ꯃꯤꯠꯌꯦꯡ ꯊꯝꯐꯝ ꯊꯣꯛꯏ꯫ ꯃꯔꯝꯗꯤ ꯅꯔꯁꯤꯡꯍ ꯁꯨꯡꯂꯥꯟ ꯂꯥꯟꯗꯦ ꯍꯥꯏꯕꯁꯤ ꯃꯤꯄꯨꯝ ꯈꯨꯗꯤꯡꯃꯛꯅ ꯈꯪꯉꯤ꯫ ꯃꯌꯥꯝ ꯄꯨꯝꯅꯃꯛ ꯅꯔꯁꯤꯡꯍꯅ ꯅꯤꯡꯊꯧ ꯑꯣꯏꯕ ꯃꯇꯝꯗ ꯂꯣꯏ ꯄꯥꯝꯃꯤ꯫ ꯑꯇꯣꯞꯄꯅ ꯅꯤꯡꯊꯧ ꯑꯣꯏꯍꯟꯅꯤꯡꯗꯦ꯫ ꯃꯁꯤ ꯅꯤꯡꯊꯧ ꯑꯣꯏꯅꯅꯕꯒꯤ ꯂꯥꯜ ꯍꯧꯕ ꯃꯌꯥꯝ ꯑꯃ ꯂꯩꯔꯤꯕꯅꯤ꯫ ꯃꯁꯤ ꯅꯝꯊꯔꯛꯏꯅꯤ ꯅꯔꯁꯤꯡꯍꯅ꯫ ꯑꯗꯨꯒ ꯃꯁꯤꯁꯨ ꯀꯨꯃꯨꯗꯤꯅꯤꯁꯨ ꯑꯗꯨꯝ ꯈꯪꯉꯤ꯫ ꯂꯥꯏꯔꯤꯛꯁꯤꯗꯁꯨ ꯃꯌꯦꯛ ꯁꯦꯡꯅ ꯄꯜꯂꯤ꯫ ꯑꯗꯨꯒ ꯂꯣꯏꯅꯅ ꯂꯩꯈ꯭ꯔꯤꯕꯗꯤ ꯑꯁꯥꯝꯂꯣꯝꯗ ꯆꯠꯈ꯭ꯔꯀꯥꯟꯗ ꯀꯨꯃꯨꯗꯤꯅꯤꯁꯦ ꯀꯅꯥꯅ ꯑꯦꯛꯁꯦꯞ ꯇꯧꯒꯦ ꯍꯥꯏꯕꯁꯤꯅꯤ꯫ ꯀꯅꯥꯅ ꯃꯥꯕꯨ ꯉꯥꯛꯄꯤ? ꯕ꯭ꯔꯤꯇꯤꯁꯅ ꯈꯪꯉꯤ, ꯃꯔꯝꯗꯤ ꯄꯣꯂꯤꯇꯤꯀꯦꯜ ꯑꯦꯖꯦꯟꯠꯅ ꯃꯥ ꯍꯦꯛ ꯆꯠꯈꯤꯕ ꯃꯇꯝꯗ ꯃꯍꯥꯛꯅ ꯅꯔꯁꯤꯡꯍꯗ ꯑꯦꯇꯦꯛ ꯇꯧꯔꯝꯃꯒ ꯍꯥꯠꯅꯕ ꯍꯣꯠꯅꯔꯒ ꯃꯥ ꯆꯠꯈ꯭ꯔꯦ, ꯆꯦꯟꯈ꯭ꯔꯦ ꯍꯥꯏꯕꯁꯦ ꯒꯕꯔꯅꯔꯗ ꯄꯥꯎ ꯑꯗꯨꯝ ꯊꯥꯈ꯭ꯔꯕꯅꯤ꯫ ꯑꯗꯨꯕꯨ ꯒꯝꯚꯤꯔ ꯁꯤꯡꯍꯒꯤ ꯃꯇꯝꯗ ꯌꯥꯝꯅ ꯂꯨꯅ ꯆꯥꯟꯅ ꯇꯤꯟꯅꯕ, ꯕ꯭ꯔꯤꯇꯤꯁꯀꯤ ꯃꯇꯦꯡ ꯄꯥꯡꯈꯤꯕ ꯑꯃ ꯑꯣꯏꯕ, ꯑꯗꯨꯒ ꯀꯨꯃꯨꯗꯤꯅꯤ ꯃꯁꯥꯃꯛꯁꯨ ꯀꯁꯥꯔꯗ ꯂꯩꯔꯛꯇꯨꯅ ꯕ꯭ꯔꯤꯇꯤꯁꯁꯤꯡꯒ ꯁꯝꯅꯍꯧꯕ ꯃꯔꯤ ꯈꯔ ꯂꯩꯕꯅꯤꯅ, ꯌꯥꯝ ꯅꯨꯡꯁꯤꯅ ꯀꯔꯤꯝꯇꯗꯤ ꯍꯥꯏꯗꯣꯛꯇꯅ ꯑꯔꯣꯟꯕ ꯃꯑꯣꯡꯗ ꯉꯥꯛ ꯁꯦꯜꯂꯀꯥꯟꯗ ꯆꯦꯛꯁꯤꯟꯅ ꯑꯗꯨꯝ ꯊꯝꯕꯤꯌꯦꯕ꯫ ꯃꯈꯣꯏꯒꯤ ꯑꯋꯥꯠ ꯑꯄꯥ ꯄꯤꯍꯟꯗꯅ, ꯑꯗꯩ ꯊꯥ ꯊꯥꯒꯤ ꯂꯨꯄꯥ 100 100 ꯄꯤꯕꯒꯤ ꯋꯥꯐꯝ ꯐꯥꯎꯕ ꯁꯤꯗ ꯃꯌꯦꯛ ꯁꯦꯡꯅ ꯑꯗꯨꯝ ꯄꯜꯂꯤ꯫ ꯑꯗꯨꯃꯥꯏꯅ ꯇꯧꯔꯒ ꯀꯁꯥꯔ ꯂꯩꯕꯥꯛꯁꯦ ꯂꯩ꯫ ꯃꯁꯤꯗ ꯂꯥꯟꯃꯤ ꯁꯦꯝꯒꯠꯂꯛꯀꯗꯣꯏꯅꯤ ꯆꯍꯤ 6 ꯆꯪꯅ꯫ ꯑꯗꯨꯒ ꯃꯅꯤꯄꯨꯔꯗ ꯑꯃꯨꯛ ꯂꯥꯟ ꯂꯥꯛꯅꯕ ꯍꯣꯠꯅꯔꯛꯀꯗꯣꯏꯅꯤ꯫ ꯁꯤꯗ ꯃꯥꯒꯤ ꯂꯥꯟꯃꯤ ꯃꯌꯥꯝ ꯈꯣꯝꯖꯤꯟꯕ, ꯃꯗꯨꯒꯤ ꯍꯩꯁꯤꯡꯕ, ꯅꯤꯡꯊꯧ ꯑꯃ ꯑꯣꯏꯕ ꯌꯥꯅꯅꯕꯒꯤ, ꯃꯁꯤꯒꯤ ꯃꯊꯛꯇ ꯑꯃꯨꯛ ꯕ꯭ꯔꯤꯇꯤꯁꯅ ꯃꯥꯁꯤ ꯑꯇꯣꯞꯄ ꯂꯝ ꯑꯃꯗ ꯀꯁꯥꯔꯗ ꯂꯩꯍꯟꯅꯅꯕ, ꯊꯥꯡꯗꯣꯛ ꯊꯥꯡꯖꯤꯟ ꯇꯧꯅꯕ ꯍꯣꯠꯅꯕꯒꯤ ꯄꯣꯂꯤꯁꯤ ꯃꯌꯥꯝ ꯑꯃꯁꯨ ꯂꯩꯕꯅꯤ꯫ ꯃꯁꯤ ꯃꯔꯛꯇ ꯂꯣꯠꯂꯦ ꯍꯥꯏꯔꯒ, ꯂꯥꯟꯃꯤ ꯁꯦꯝꯒꯠꯂꯦ ꯍꯥꯏꯔꯒ, ꯕ꯭ꯔꯤꯇꯤꯁ ꯁꯨꯡꯈꯪ ꯈꯪꯍꯟꯗꯅ ꯆꯟꯗ꯭ꯔꯀꯤꯔꯇꯤꯅ ꯆꯍꯤ 19 ꯁꯨꯔꯛꯄ ꯅꯔꯁꯤꯡꯍꯅ ꯍꯦꯛ ꯁꯤꯕ ꯃꯇꯝꯗ, ꯗꯦꯕꯦꯟꯗ꯭ꯔꯅ ꯊꯥ 3 ꯅꯤꯡꯊꯧ ꯑꯣꯏꯔꯤꯉꯩ ꯃꯇꯝꯁꯤꯗ ꯃꯅꯤꯄꯨꯔꯗ ꯂꯣꯟꯅ ꯂꯥꯟꯃꯤ ꯃꯌꯥꯝ ꯑꯃ ꯄꯨꯔ ꯊꯥꯈꯤꯕꯁꯦ ꯕ꯭ꯔꯤꯇꯤꯁ ꯁꯨꯡꯈꯪ ꯈꯪꯗꯦ꯫ ꯃꯁꯤꯗꯤ ꯈꯪꯕ꯭ꯔꯥ ꯈꯪꯗꯕ꯭ꯔꯥ ꯍꯥꯏꯕꯗꯨ ꯑꯩꯈꯣꯏꯅ ꯁ꯭ꯋꯥꯏꯒꯤ ꯏꯇꯤꯍꯥꯁꯇ ꯌꯥꯎꯕ ꯅꯠꯇ꯭ꯔꯕꯅꯤꯅ, ꯑꯏꯕꯒꯤ ꯉꯁꯤ ꯗꯥꯛꯇꯔ ꯀꯨꯟꯖꯂꯥꯅ ꯄꯨꯊꯣꯔꯛꯏꯕꯁꯤꯗꯗꯤ ꯈꯪꯈꯤꯗ꯭ꯔꯦ꯫ ꯑꯗꯨꯒ ꯃꯇꯝꯁꯤꯗ ꯀꯨꯃꯨꯗꯤꯅꯤ ꯃꯍꯥꯔꯥꯅꯤꯁꯨ ꯂꯥꯟ ꯆꯪꯕꯗ ꯌꯥꯎꯈꯤꯕ ꯅꯠꯇꯦ꯫ ꯀꯁꯥꯔꯒꯤ ꯀꯔꯝꯕ ꯃꯐꯝꯗ ꯃꯥ ꯂꯣꯠꯂꯒ ꯂꯩꯕꯒꯦ ꯍꯥꯏꯕꯁꯦ, ꯃꯗꯨꯁꯨ ꯏꯇꯤꯍꯥꯁꯁꯤꯗ ꯋꯥꯍꯪ ꯑꯣꯏꯅ ꯑꯗꯨꯃꯛ ꯊꯝꯃꯝꯃꯤ꯫ ꯍꯥꯏꯗꯤ ꯃꯥ ꯀꯗꯥꯏꯗ ꯂꯣꯠꯀꯦ? ꯑꯗꯨ ꯑꯣꯏꯕ ꯌꯥꯕ ꯃꯔꯝ, ꯃꯍꯥꯔꯥꯅꯤ ꯑꯃ ꯂꯩꯔꯝꯃꯤ ꯍꯥꯏꯕ ꯖꯒꯥꯅꯆꯤꯡꯕꯒꯤ ꯂꯤꯈꯨꯟ ꯈꯔꯗꯤ ꯌꯥꯝ ꯐꯖꯅ ꯄꯨꯊꯣꯛꯑꯒ ꯊꯝꯃꯤ꯫ ꯑꯗꯨꯒ ꯃꯁꯤ ꯃꯈꯥ ꯇꯥꯅ ꯅꯩꯅꯕ, ꯊꯤꯖꯤꯟꯕ ꯆꯪꯁꯤꯜꯂꯛꯄꯁꯤꯡꯒꯤ ꯂꯝꯕꯤ ꯑꯃ ꯐꯥꯠꯂꯝꯕꯗꯧꯅ ꯑꯣꯖꯥꯅ ꯌꯥꯝꯅ ꯃꯌꯦꯛ ꯁꯦꯡꯅ ꯊꯝꯕꯤꯔꯝꯃꯤ꯫ ꯃꯁꯤꯃꯛ ꯌꯥꯝ ꯅꯨꯡꯉꯥꯏꯖꯕ ꯑꯃꯅꯤ꯫ ꯌꯥꯝ ꯐꯖꯅ ꯃꯌꯦꯛ ꯁꯦꯡꯅ ꯂꯝꯕꯤꯁꯦ ꯐꯥꯠꯂꯒ ꯊꯝꯃꯝꯃꯤ꯫ ꯁꯨꯃꯥꯏꯅ ꯇꯧꯗꯅ ꯂꯥꯛꯑꯕ ꯃꯇꯨꯡꯗ, ꯆꯟꯗ꯭ꯔꯀꯤꯔꯇꯤꯅ ꯂꯧꯁꯤꯜꯂꯕ ꯃꯇꯨꯡꯗ, ꯃꯅꯤꯄꯨꯔꯗ ꯅꯤꯡꯊꯧ ꯑꯃꯨꯛ ꯄꯥꯜꯂꯕ ꯃꯇꯨꯡꯗ, ꯈꯨꯌꯥ ꯄꯨꯁꯤꯟꯅ ꯄꯥꯟꯕ꯭ꯔꯥ ꯍꯥꯏꯕꯗꯨꯁꯨ ꯑꯣꯏꯈꯤꯗꯦ꯫ ꯃꯔꯝꯗꯤ ꯃꯇꯝꯁꯤꯗ ꯀꯨꯃꯨꯗꯤꯅꯤ ꯊꯣꯛꯂꯛꯑꯦ, ꯃꯆꯥꯅ ꯅꯤꯡꯊꯧ ꯑꯣꯏꯔꯦ, ꯃꯅꯤꯄꯨꯔꯒꯤ ꯂꯩꯕꯥꯛ ꯉꯥꯛꯑꯦ꯫ ꯑꯃꯨꯛ ꯃꯔꯨꯑꯣꯏꯕ ꯂꯥꯟ ꯑꯃ ꯂꯥꯛꯀꯗꯧꯔꯤꯕꯗꯤ ꯅꯔꯁꯤꯡꯍꯒꯤ ꯃꯆꯥꯁꯤꯡꯁꯤꯅꯦ꯫ ꯁꯤꯗ ꯌꯥꯝ ꯅꯨꯡꯉꯥꯏꯕ ꯑꯃꯈꯛ ꯊꯝꯖꯒꯦ꯫ ꯃꯅꯤꯄꯨꯔꯒꯤ ꯏꯇꯤꯍꯥꯁꯇ ꯅꯔꯁꯤꯡꯍꯒꯤ ꯃꯆꯥꯁꯤꯡꯁꯤꯅ ꯀꯩꯒꯤꯗꯃꯛꯇ ꯃꯇꯣꯟ ꯏꯕꯨꯡꯉꯣ ꯗꯦꯕꯦꯟꯗ꯭ꯔ ꯁꯤꯡꯍꯒꯤ ꯃꯇꯦꯡ ꯄꯥꯡꯗꯅ ꯅꯔꯁꯤꯡꯍ ꯁꯤꯗ꯭ꯔꯤꯉꯩ ꯍꯥꯏꯕ ꯇꯥꯏ, ꯗꯦꯕꯦꯟꯗ꯭ꯔꯅꯗꯤ ꯁꯣꯝꯗ ꯅꯤꯡꯊꯧ ꯑꯣꯏꯒꯗꯣꯏ ꯉꯥꯏ ꯂꯩꯔꯕ ꯃꯇꯝꯁꯤꯗ ꯃꯥꯒꯤ ꯃꯆꯥꯁꯤꯡꯁꯦ ꯀꯁꯥꯔꯗ ꯆꯦꯟꯈꯤꯑꯕ꯫ ꯅꯔꯁꯤꯡꯍ ꯁꯤꯕꯗ ꯃꯆꯥ ꯌꯥꯎꯕ ꯅꯠꯇꯦꯕ, ꯃꯔꯝꯗꯤ ꯃꯆꯥꯁꯤꯡꯗ ꯀꯁꯥꯔꯗ ꯆꯦꯜꯂꯒ ꯆꯟꯗ꯭ꯔꯒꯤꯔꯤꯒꯤ ꯃꯇꯦꯡ ꯄꯥꯡꯉ ꯂꯩꯈ꯭ꯔꯕ꯫ ꯁꯤꯗ ꯅꯔꯁꯤꯡꯍꯒꯤ ꯃꯆꯥꯅꯨꯄꯥ ꯑꯍꯨꯝ, ꯀꯨꯃꯨꯗꯤꯅꯤ ꯃꯍꯥꯔꯥꯅꯤꯒꯤꯅ ꯃꯥꯒꯤ ꯃꯤꯆꯪꯗ ꯊꯝꯕ ꯉꯝꯈꯤ ꯍꯥꯏꯕꯁꯦ ꯂꯥꯏꯔꯤꯛꯁꯤꯗ ꯌꯥꯝ ꯃꯌꯦꯛ ꯁꯦꯡꯅ ꯑꯗꯨꯝ ꯌꯥꯎꯏ꯫ ꯑꯗꯨꯒ ꯁꯣꯝ ꯅꯥꯀꯟꯗꯒꯤꯗꯤ ꯃꯈꯣꯏꯁꯦ ꯀꯔꯤ ꯃꯔꯝꯒꯤ ꯆꯠꯂꯤꯕꯅꯣ ꯍꯥꯏꯕꯁꯤ ꯃꯥꯅ ꯀꯧꯁꯤꯟꯈꯤꯕ꯭ꯔꯥ? ꯑꯗꯨꯕꯨ ꯅꯔꯁꯤꯡꯍꯗꯤ ꯃꯇꯝ ꯄꯨꯝꯅꯃꯛꯇ ꯂꯥꯏꯔꯤꯛꯁꯤꯗꯁꯨ ꯌꯥꯎꯏ, ꯏꯇꯤꯍꯥꯁꯇꯁꯨ ꯌꯥꯎꯏ, ꯆꯦꯟꯈ꯭ꯔꯤꯕ ꯃꯆꯥ ꯏꯕꯨꯡꯉꯣꯁꯦ ꯃꯁꯤ ꯃꯥꯒꯤ ꯑꯄꯣꯛꯄ ꯃꯆꯥꯗꯧꯅ ꯂꯨꯅ ꯇꯧꯏ, ꯃꯇꯩꯃ ꯃꯍꯥꯔꯥꯅꯤꯒꯤꯗꯃꯛꯇ ꯀꯔꯤꯗ ꯁꯣꯏꯈꯤꯒꯗꯒꯦ ꯍꯥꯏꯕꯁꯤ ꯌꯦꯡꯁꯤꯟꯕ, ꯉꯥꯏꯍꯥꯛ ꯂꯩꯇꯅ ꯃꯤ ꯑꯗꯨꯃꯛ ꯊꯥꯏ꯫ ꯑꯗꯨꯒ ꯂꯥꯛꯑꯒ ꯅꯤꯡꯊꯧ ꯑꯣꯏꯔꯨ ꯂꯥꯎ ꯍꯥꯏꯕꯁꯨ ꯑꯗꯨꯝ ꯊꯥꯕꯒꯤ ꯋꯥꯐꯝ ꯃꯅꯤꯄꯨꯔꯒꯤ ꯏꯇꯤꯍꯥꯁꯇ, ꯍꯥꯏꯕꯗꯤ ꯏꯇꯤꯍꯥꯁ ꯏꯕ ꯇꯣꯉꯥꯟ ꯇꯣꯉꯥꯟꯕ ꯇꯥꯡꯀꯛꯁꯤꯡꯗ ꯄꯟꯕꯁꯨ ꯑꯗꯨꯝ ꯊꯦꯡꯅꯩ꯫ ꯑꯗꯨꯒ ꯂꯥꯏꯔꯤꯛꯁꯤꯗꯁꯨ ꯑꯗꯨꯃꯛ ꯌꯥꯎꯏ, ꯃꯥꯅ ꯑꯗꯨꯝ ꯊꯥꯔꯒ ꯃꯤ ꯊꯥꯕꯁꯦ꯫ ꯑꯗꯨꯅ ꯅꯥꯀꯟ ꯑꯃꯔꯣꯝꯗꯗꯤ ꯀꯨꯃꯨꯗꯤꯅꯤꯒꯤ ꯍꯩꯁꯤꯡꯕꯅ ꯅꯠꯇ꯭ꯔꯁꯨ ꯅꯔꯁꯤꯡꯍꯒꯤ ꯄꯨꯛꯆꯦꯜ ꯆꯥꯎꯕ, ꯐꯝꯕꯥꯜꯁꯤꯗꯤ ꯆꯟꯗ꯭ꯔꯀꯤꯔꯇꯤꯒꯤꯗꯃꯛꯇꯅꯤ, ꯅꯈꯣꯏꯒꯤ ꯅꯠꯇꯦ ꯍꯥꯏꯕꯁꯦ ꯃꯆꯥꯁꯤꯡꯗ ꯈꯪꯍꯜꯂꯒ, ꯅꯇꯣꯟ ꯏꯕꯨꯡꯉꯣꯅ ꯇꯧꯔꯤꯕꯁꯤ ꯂꯥꯜꯂꯤ ꯍꯥꯏꯕꯗꯣ, ꯑꯗꯨꯒꯤ ꯋꯥꯐꯝꯗ ꯑꯇꯣꯞꯄ ꯑꯏꯕ ꯈꯔꯅꯗꯤ ꯃꯆꯥꯁꯤꯡꯁꯦ ꯀꯁꯥꯔꯗ ꯊꯥꯔꯒ ꯆꯟꯗ꯭ꯔꯀꯤꯔꯇꯤꯒꯤ ꯃꯇꯦꯡ ꯄꯥꯡꯍꯟꯕ ꯑꯣꯏꯅ ꯏꯕꯁꯨ ꯑꯗꯨꯃꯛ ꯊꯦꯡꯅꯩ꯫ ꯁꯤꯒꯤ ꯌꯥꯝ ꯂꯨꯔꯤꯕꯗꯤ, ꯃꯆꯥꯁꯤꯡꯁꯦ ꯆꯟꯗ꯭ꯔꯀꯤꯔꯇꯤꯅ ꯍꯦꯛ ꯅꯤꯡꯊꯧ ꯑꯣꯏꯕꯒ ꯀꯁꯥꯔꯗ ꯑꯃꯨꯛ ꯂꯣꯠꯈꯤꯑꯕ, ꯆꯦꯟꯈꯤꯑꯕ, ꯃꯔꯝꯗꯤ ꯆꯟꯗ꯭ꯔꯀꯤꯔꯇꯤꯒ ꯁꯨꯡꯌꯥ ꯌꯥꯅꯈꯤꯗꯦꯕ꯫ ꯃꯁꯤ ꯀꯔꯤ ꯃꯔꯝꯒꯤꯅꯣ ꯁꯤ? ꯁꯤꯗꯗꯤ ꯋꯥꯍꯪ ꯑꯃ ꯑꯗꯨꯝ ꯑꯣꯏꯔꯦ, ꯁꯤꯗꯁꯨ ꯑꯗꯨꯝ ꯑꯣꯏ꯫ ꯁꯤꯒꯤ ꯍꯥꯏꯅꯕ ꯋꯥꯐꯝ ꯈꯔ ꯂꯩ, ꯃꯗꯨꯗꯤ ꯃꯆꯤꯟ ꯃꯅꯥꯎꯁꯤꯡꯁꯦ, ꯅꯔꯁꯤꯡꯍꯒꯤ ꯃꯆꯥꯁꯤꯡꯁꯦ ꯑꯥꯎꯠꯀꯥꯁ ꯑꯣꯏꯌꯦꯕ꯫ ꯃꯔꯝꯗꯤ ꯅꯔꯁꯤꯡꯍꯒꯤ ꯃꯇꯦꯡ, ꯋꯥꯍꯩꯗꯒꯤ ꯃꯥ ꯆꯟꯗ꯭ꯔꯀꯤꯔꯇꯤꯒꯤ ꯃꯇꯦꯡ ꯄꯥꯡꯉꯨꯔꯦꯅ ꯂꯧꯔꯁꯦ꯫ ꯄꯥꯡꯉꯨꯔꯦ꯫ ꯅꯤꯡꯊꯧ ꯍꯦꯛ ꯑꯣꯏꯕ ꯃꯇꯝꯗꯗꯤ ꯃꯃꯥ ꯁꯤꯖꯒꯤ ꯀꯨꯃꯨꯗꯤꯅꯤꯒꯤ ꯁꯔꯧ ꯁꯦꯝꯃꯛꯄꯅꯦꯕ꯫ ꯃꯁꯤ ꯃꯥ ꯂꯩꯍꯟꯕ ꯄꯥꯝꯗꯦꯕ꯫ ꯑꯗꯨꯅ ꯃꯣꯏꯗꯒꯤꯁꯨ ꯊꯑꯣꯏꯕꯤꯔꯛꯇꯦꯕ꯫ ꯊꯑꯣꯏꯕꯤꯔꯛꯇ꯭ꯔꯦ꯫ ꯑꯗꯨꯒ ꯑꯃꯨꯛ ꯃꯌꯨꯝꯒꯤ ꯃꯤꯁꯤꯡꯅꯁꯨ ꯅꯇꯣꯟꯒꯤ ꯃꯤꯆꯪ ꯆꯪꯗꯅ ꯌꯦꯛꯅꯕꯒꯤ ꯃꯤꯆꯪ ꯆꯪꯉꯦ ꯍꯥꯏꯕꯒꯤ ꯃꯣꯏ ꯁꯥꯒꯩꯗꯒꯤꯁꯨ ꯃꯣꯏꯁꯤ ꯏꯇꯣꯞꯄꯒꯤ ꯋꯥꯐꯝ ꯌꯥꯝ ꯆꯥꯎꯅ ꯂꯩꯌꯦꯕ꯫ ꯃꯁꯤꯒꯤꯁꯨ ꯃꯌꯥꯝ ꯑꯏꯕ ꯃꯌꯥꯝ ꯑꯃ ꯊꯦꯡꯅꯕꯤꯒꯅꯤ, ꯅꯩꯅꯕ ꯃꯌꯥꯝ ꯑꯃ, ꯄꯨꯈꯠꯂꯛꯄ ꯃꯌꯥꯝ ꯑꯃ ꯊꯦꯡꯅꯕꯤꯒꯅꯤ꯫ ꯑꯗꯨꯒ ꯊꯦꯡꯅꯔꯤꯕ ꯋꯥꯐꯝꯁꯤꯡꯁꯤꯅ ꯃꯔꯝ ꯑꯣꯏꯔꯀꯥꯟꯗ ꯃꯈꯣꯏꯁꯤ ꯎꯄꯥꯏ ꯂꯩꯔꯛꯇꯗꯅ ꯀꯁꯥꯔꯗ ꯆꯦꯜꯂꯦ꯫ ꯑꯗꯨꯅ ꯕꯣꯔꯥ ꯆꯥꯎꯕꯒꯤ ꯂꯥꯜꯍꯧꯕ ꯍꯥꯏꯕꯗꯤ ꯁꯨꯔꯆꯟꯗ꯭ꯔ ꯅꯤꯡꯊꯧ ꯍꯦꯛ ꯑꯣꯏꯕꯒ ꯂꯥꯟ ꯂꯥꯛꯀꯗꯧꯔꯤꯕꯁꯦ ꯁꯤꯒꯤ ꯃꯇꯥꯡ ꯐꯥꯎꯕꯗ ꯃꯁꯤ ꯃꯔꯤ ꯂꯩꯅꯔꯦꯕ꯫ ꯑꯗꯨꯅ ꯌꯥꯝꯅ ꯅꯨꯡꯉꯥꯏꯅ ꯂꯩꯃꯔꯦꯟꯕꯤ ꯑꯃ ꯑꯣꯏꯅ, ꯅꯤꯡꯊꯧ ꯄꯣꯛꯄꯤ ꯑꯃ ꯑꯣꯏꯅ ꯂꯩꯈꯤꯕꯒꯤ ꯋꯥꯐꯝ ꯉꯥꯛꯇꯒꯤ ꯋꯥꯐꯝ ꯅꯠꯇꯦ꯫ ꯆꯟꯗ꯭ꯔꯅꯤꯇꯤꯅ ꯅꯤꯡꯊꯧ ꯑꯣꯏꯕ ꯇꯥꯔꯒꯁꯨ ꯃꯇꯝ ꯄꯨꯝꯅꯃꯛꯇ ꯀꯨꯃꯨꯗꯤꯅꯤꯗꯤ ꯁꯨꯡꯄꯣ ꯄꯣꯊꯥꯈꯤꯗꯦ꯫ ꯃꯥꯒꯤ ꯃꯊꯧꯁꯦ ꯃꯄꯨꯔꯣꯏꯕ ꯂꯩꯈꯤꯗ꯭ꯔꯕ, ꯃꯄꯨꯔꯣꯏꯕꯒꯤ ꯅꯤꯡꯊꯧ ꯑꯣꯏꯅꯕꯒꯤ ꯍꯣꯠꯅꯕꯗ ꯁꯔꯨꯛ ꯌꯥꯔꯝꯕꯒꯤ ꯋꯥꯐꯝ ꯊꯦꯡꯅꯗ꯭ꯔꯒꯁꯨ ꯁꯣꯏꯗꯅ ꯌꯥꯎꯔꯝꯃꯒꯅꯤ꯫ ꯑꯗꯨꯒ ꯆꯟꯗ꯭ꯔꯅꯤꯇꯤꯒꯤꯗꯃꯛꯇꯗꯤ ꯆꯍꯤ 74 ꯔꯣꯝꯒꯤ ꯄꯨꯟꯁꯤ ꯑꯃ ꯁꯨꯛ ꯀꯠꯊꯣꯛꯑꯒ ꯑꯗꯨꯝ ꯂꯥꯛꯈ꯭ꯔꯕꯅꯦ, ꯅꯨꯡꯉꯥꯏꯕ ꯁꯤꯟꯐꯝ ꯈꯪꯗꯅ꯫ ꯍꯥꯏꯗꯤ ꯀꯁꯥꯔ ꯂꯩꯕꯥꯛꯇ ꯆꯦꯟꯗꯅ ꯑꯃ ꯑꯃ ꯇꯧꯗꯅ ꯌꯥꯝꯅ ꯑꯋꯥꯕ ꯐꯤꯕꯝ ꯑꯃꯗ ꯑꯂꯣꯠꯄ ꯀꯌꯥ ꯑꯃ꯫ ꯁꯤꯒꯨꯝꯕ ꯃꯃꯥꯁꯤꯅꯤ ꯑꯩꯈꯣꯏꯅ ꯂꯥꯛꯀꯗꯧꯔꯤꯕꯁꯦ꯫ ꯑꯗꯨꯅ ꯑꯐꯕ ꯃꯃꯥ ꯑꯃ ꯄ꯭ꯔꯤꯊꯤꯕꯤ ꯖꯣꯏ ꯇꯧꯕꯗ ꯀꯥꯏꯔꯣꯜ ꯀꯣꯂꯤꯌꯥꯟꯒꯤ ꯋꯥꯐꯝꯁꯤ ꯁꯨꯡꯁꯣꯏ ꯁꯣꯏꯗ꯭ꯔꯕ ꯆꯨꯝꯃꯕ ꯋꯥꯐꯝ ꯑꯃꯅꯤ ꯍꯥꯏꯕꯁꯤꯅꯤ꯫ ꯑꯗꯨꯒ ꯌꯥꯝ ꯅꯨꯡꯉꯥꯏꯕ ꯋꯥꯐꯝ ꯈꯔꯁꯨ ꯂꯩ꯫ ꯀꯩꯅꯣꯒꯤ ꯑꯣꯏꯅ ꯕꯥꯗꯁꯥꯍꯒꯤ ꯔꯥꯅꯤ ꯑꯣꯏꯕꯁꯤ ꯀꯌꯥꯃꯨꯛ ꯌꯥꯝ ꯅꯨꯡꯉꯥꯏ ꯍꯥꯏꯗꯅ ꯑꯛꯕꯔꯒꯤ ꯔꯥꯅꯤꯗ ꯍꯪꯕ ꯃꯇꯝꯗ, "ꯑꯩꯗꯤ ꯕꯥꯗꯁꯥꯍꯒꯤ ꯔꯥꯅꯤꯗꯤ ꯁꯨꯡꯑꯣꯏ ꯑꯣꯏꯅꯤꯡꯗꯦ, ꯕꯥꯗꯁꯥꯍꯒꯤ ꯃꯃꯥ ꯑꯣꯏꯖꯅꯤꯡꯉꯦ" ꯍꯥꯏꯕ ꯄꯥꯎꯈꯨꯝ ꯂꯩ꯫ ꯑꯩ ꯅꯤꯡꯊꯧ ꯀꯣꯛꯄꯤ ꯃꯃꯥ ꯑꯣꯏꯕꯅ ꯑꯃꯨꯛ ꯍꯦꯟꯅ ꯂꯦꯝꯃꯦꯕ꯫ ꯃꯔꯝꯗꯤ ꯕꯥꯗꯁꯥꯍ ꯑꯃꯒꯤ ꯔꯥꯅꯤꯁꯦ 1000ꯒꯤ ꯃꯊꯛꯇ ꯂꯩꯔꯝꯕ ꯌꯥꯏ꯫ ꯂꯩꯃꯔꯦꯟꯕꯤꯁꯨ ꯉꯥꯏꯍꯥꯛ ꯂꯩꯇꯅ ꯍꯣꯡꯈꯤꯕ ꯌꯥꯏꯑꯕ꯫ ꯑꯗꯨ ꯅꯤꯡꯊꯧ ꯀꯣꯛꯄꯤ ꯃꯃꯥꯁꯤꯗꯤ ꯃꯇꯝ ꯄꯨꯝꯅꯃꯛꯇ ꯍꯣꯡꯉꯔꯣꯏꯗꯧꯕ ꯑꯃꯅꯦꯕ꯫ ꯃꯁꯤꯒꯤ ꯆꯥꯎꯕꯁꯤꯒꯤ ꯁꯟꯃꯥꯟꯁꯦ, ꯃꯁꯦ ꯆꯞ ꯆꯥꯅ ꯂꯥꯏꯔꯤꯛꯁꯤꯗꯁꯨ ꯑꯗꯨꯝ ꯊꯦꯡꯅꯕꯤꯒꯅꯤ꯫ ꯑꯗꯨꯒ ꯀꯨꯃꯨꯗꯤꯅꯤꯅ ꯍꯣꯠꯅꯔꯤꯕꯁꯤ ꯃꯁꯤꯒꯤꯁꯤꯅꯤ꯫ ꯆꯟꯗ꯭ꯔꯀꯤꯔꯇꯤꯁꯦ ꯃꯥꯒꯤ ꯑꯃꯠꯇ ꯄꯣꯛꯆꯕ ꯃꯆꯥꯅꯤ, ꯃꯆꯥꯅꯨꯄꯤ ꯑꯃ ꯂꯩ, ꯉꯟꯅ ꯃꯌꯨꯝ ꯍꯦꯛ ꯄꯥꯟꯕꯒ ꯑꯗꯨꯝ ꯀꯨꯏꯅ ꯑꯗꯨꯝ ꯁꯤ꯫ ꯑꯗꯨ ꯑꯣꯏꯔꯒꯁꯨ ꯃꯤꯠꯌꯦꯡꯗꯤ ꯁꯤꯗ ꯊꯝꯃꯛꯏꯅꯤ꯫ ꯑꯗꯨꯒ ꯁꯦꯝꯒꯠꯂꯛꯏꯕ ꯆꯟꯗ꯭ꯔꯀꯤꯔꯇꯤꯒꯤ ꯄꯨꯟꯁꯤꯁꯤꯅ ꯍꯦꯛ ꯂꯣꯏꯕꯒ ꯊꯥ 2 ꯁꯨꯕꯗ ꯃꯥꯏ ꯄꯨꯟꯁꯤꯁꯨ ꯑꯗꯨꯝ ꯂꯣꯏꯌꯦꯕ꯫ ꯃꯣꯏꯔꯥꯡ ꯀꯪꯂꯩꯔꯣꯟꯒꯤ ꯋꯥꯔꯤꯗ ꯈꯝꯅꯨꯒꯤ ꯄꯨꯟꯁꯤꯁꯦ ꯈꯝꯕꯒꯤꯗꯃꯛꯇ ꯄꯣꯛꯂꯛꯄꯅꯤ, ꯈꯝꯕꯅ ꯍꯦꯛ ꯅꯨꯡꯉꯥꯏꯕ ꯅꯨꯃꯤꯠꯇ ꯃꯥꯏ ꯄꯨꯟꯁꯤ ꯑꯗꯨꯝ ꯃꯣꯏꯔꯥꯡ ꯀꯪꯂꯩꯔꯣꯟꯁꯨ ꯂꯣꯏ ꯍꯥꯏꯕ ꯑꯗꯨꯃꯥꯏꯅ ꯆꯟꯗ꯭ꯔꯀꯤꯔꯇꯤꯅ ꯍꯦꯛ ꯂꯣꯏꯕ ꯃꯤꯀꯨꯞ, ꯍꯥꯏꯕꯗꯤ ꯊꯥ 2 ꯍꯦꯛ ꯆꯣꯟꯊꯕꯒ ꯃꯃꯥ ꯏꯕꯦꯝꯒꯤ ꯄꯨꯟꯁꯤꯗ ꯑꯗꯨꯝ ꯂꯣꯏ, ꯃꯥꯏ ꯊꯧꯗꯥꯡꯁꯨ ꯑꯗꯨꯝ ꯂꯣꯏ꯫ ꯑꯗꯨꯅ ꯃꯅꯤꯄꯨꯔꯒꯤ ꯏꯇꯤꯍꯥꯁꯁꯤꯗ ꯌꯥꯝ ꯀꯨꯞꯅ ꯅꯩꯅꯕ ꯌꯥꯕ ꯅꯨꯄꯤꯁꯤꯡꯒꯤ ꯐꯤꯗꯝꯅꯤꯡꯉꯥꯏ ꯑꯣꯏꯕꯁꯤꯡꯒꯤ ꯃꯔꯛꯇ ꯃꯃꯥꯡꯗ ꯀꯌꯥ ꯑꯃ ꯂꯩꯈ꯭ꯔꯁꯨ ꯑꯩꯈꯣꯏꯒ ꯈ꯭ꯋꯥꯏꯗꯒꯤ ꯅꯛꯅꯅ ꯌꯥꯝꯅ ꯅꯨꯡꯉꯥꯏꯅ, ꯃꯄꯨꯡ ꯐꯥꯅ ꯅꯩꯅꯕ ꯌꯥꯕ, ꯃꯤꯠꯅ ꯈꯣꯡꯅꯁꯨ ꯊꯤꯕꯗꯁꯨ ꯈꯔ ꯈꯔꯁꯨ ꯐꯪꯉꯤꯕ ꯑꯣꯖꯥꯅ ꯊꯤꯕꯤ ꯁꯨꯃꯥꯏꯅ, ꯑꯗꯨꯒ ꯏꯇꯤꯍꯥꯁꯇ ꯀꯌꯥ ꯂꯥꯆꯜꯂꯝꯗꯕ ꯇꯥꯔꯒꯁꯨ, ꯈꯣꯝꯒꯠꯄꯗ ꯃꯆꯥꯛ ꯃꯌꯥꯝ ꯑꯃ ꯐꯪꯕ ꯌꯥꯔꯤꯕꯁꯤꯡꯒꯤ, ꯑꯗꯨꯒ ꯃꯄꯨꯡ ꯐꯥꯕ ꯂꯩꯃꯔꯦꯟ ꯑꯣꯏꯈꯤꯕꯁꯤꯡꯒꯤ ꯃꯔꯛꯇ ꯀꯨꯃꯨꯗꯤꯅꯤꯁꯦ ꯑꯃꯅꯤ ꯍꯥꯏꯕꯁꯦ, ꯃꯁꯤꯃꯗꯤ ꯌꯥꯝ ꯐꯖꯅ ꯁꯣꯏꯗ꯭ꯔꯕꯅꯤ꯫ ꯑꯗꯨꯒ ꯃꯁꯤꯗ ꯃꯤꯠꯌꯦꯡ ꯊꯝꯃꯀꯥꯟꯗ ꯑꯣꯖꯥꯅ ꯃꯁꯤꯒꯤ ꯌꯥꯝ ꯆꯥꯎꯔꯕ ꯊꯧꯗꯥꯡ ꯑꯃ ꯂꯧꯔꯒ ꯄꯨꯊꯣꯛꯄꯤꯔꯛꯏꯕꯁꯦ, ꯃꯁꯤꯁꯨ ꯑꯉꯛꯄ ꯐꯖꯕ ꯑꯃꯅꯤ, ꯌꯥꯝ ꯑꯀꯟꯕ ꯊꯧꯅꯥ ꯑꯃꯅꯤ꯫ ꯑꯗꯣ ꯌꯥꯝ ꯅꯨꯡꯉꯥꯏꯔꯤꯗꯤ ꯍꯧꯔꯛꯄ ꯃꯇꯝꯁꯤꯗ ꯂꯥꯏꯔꯤꯛꯇꯨꯒꯤ ꯑꯍꯧꯕꯗ ꯃꯌꯥꯝ ꯑꯗꯨꯝ ꯌꯦꯡꯕꯤꯌꯣꯕ꯫ ꯋꯥꯍꯧꯗꯣꯛꯀꯤꯁꯦ ꯌꯥꯝ ꯐꯖꯕ ꯗ꯭ꯔꯤꯝ, ꯃꯪꯂꯥꯟ ꯑꯃꯒ ꯂꯣꯏꯅꯅ ꯀꯥꯃꯣꯡꯗ ꯆꯠꯄꯒꯤ ꯈꯣꯡꯆꯠ ꯑꯃꯗ ꯃꯍꯥꯔꯥꯅꯤ ꯀꯨꯃꯨꯗꯤꯅꯤ ꯍꯥꯏꯕ ꯋꯥꯍꯧꯗꯣꯛꯁꯦ ꯃꯁꯤ ꯍꯧꯔꯛꯀꯅꯦꯕ꯫ ꯀꯥꯃꯣꯡ ꯈꯨꯟꯁꯤ ꯃꯍꯥꯔꯥꯅꯤꯒꯤ ꯄꯣꯛꯅꯐꯝꯅꯤ꯫ ꯃꯁꯤꯗꯩꯗ ꯆꯥꯎꯔꯛꯀꯗꯣꯏꯅꯤ, ꯆꯍꯤ 16 ꯐꯥꯎꯗꯤ ꯃꯥ ꯃꯁꯤꯗ ꯂꯩꯔꯛꯀꯗꯣꯏꯅꯤ꯫ ꯁꯤꯗꯩꯗ ꯊꯥꯡꯃꯩꯕꯟꯗ ꯈꯔꯅꯤ ꯂꯩꯔꯝꯕ꯭ꯔꯥ, ꯑꯥꯗꯒꯤ ꯂꯨꯍꯣꯡꯉꯛꯄ꯭ꯔꯥ ꯍꯥꯏꯕꯅꯆꯤꯡꯕꯁꯤꯡ ꯑꯗꯨ ꯈꯔ ꯑꯗꯨꯝ ꯅꯩꯅꯕ ꯌꯥꯒꯅꯤ꯫ ꯑꯗꯨꯒ ꯅꯨꯡꯉꯥꯏꯔꯤꯕꯗꯤ ꯑꯣꯖꯥꯅ ꯒꯥꯔꯤ ꯇꯣꯡꯉꯀꯥꯟꯗ ꯀꯥꯃꯣꯡ ꯈꯨꯟꯗ ꯆꯠꯂꯒ ꯀꯥꯃꯣꯡ ꯈꯨꯟꯗ ꯃꯍꯥꯔꯥꯅꯤꯒꯤ ꯄꯣꯛꯐꯝ ꯑꯃ ꯌꯦꯡꯕ ꯆꯠꯂꯤꯕꯅꯤ ꯍꯥꯏꯕꯁꯤꯒꯤ ꯒꯥꯔꯤ ꯇꯣꯡꯉꯒ ꯆꯠꯄꯁꯤꯗꯒꯤ ꯋꯥꯔꯤꯁꯦ ꯍꯧꯋꯦ, ꯋꯥꯍꯧꯗꯣꯛ ꯑꯣꯏ꯫ ꯍꯧꯔꯛꯄꯒ ꯂꯣꯏꯅꯅ ꯇꯞꯅ ꯇꯞꯅ ꯗ꯭ꯔꯤꯝ, ꯃꯪꯂꯥꯟ ꯃꯌꯥꯝ ꯑꯃ ꯃꯃꯤꯁꯤꯗ ꯁꯪꯁꯪ ꯎꯏꯌꯦꯕ꯫ ꯏꯁꯤꯡ ꯁꯣꯛꯄ ꯃꯤ, ꯑꯗꯨ ꯁꯥꯃꯨ ꯅꯨꯄꯤ ꯑꯃꯅ ꯃꯥꯏ ꯋꯥꯈꯜꯁꯤꯗ ꯃꯌꯥꯝ ꯑꯃ ꯆꯦꯟꯁꯤꯜꯂꯒ ꯎꯔꯛꯑꯒ ꯃꯪꯂꯥꯟ ꯑꯣꯏꯅ ꯃꯊꯪ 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 ꯁꯥꯒꯠꯂꯀꯥꯟꯗ ꯀꯥꯃꯣꯡ ꯌꯧꯔꯛꯄꯒꯤ ꯋꯥꯔꯤ ꯃꯌꯥꯝ ꯑꯃꯗꯒꯤ ꯌꯥꯝ ꯐꯖꯕ ꯂꯝꯀꯣꯏ ꯋꯥꯔꯤꯒꯤ ꯈꯣꯡꯆꯠ ꯑꯃꯗꯒꯤ ꯍꯧꯔꯛꯑꯀꯥꯟꯗ ꯏꯇꯤꯍꯥꯁ ꯇꯥꯔꯛꯄꯒꯤ ꯋꯥꯐꯝ ꯑꯃ ꯂꯥꯏꯔꯤꯛꯁꯤꯒꯤ ꯑꯍꯧꯕꯗ ꯑꯣꯖꯥꯒꯤ ꯈꯨꯗꯣꯜ ꯑꯣꯏꯅ ꯌꯥꯝ ꯐꯖꯅ ꯃꯌꯥꯝꯗ ꯄꯥꯅꯤꯡꯅꯕ ꯄꯨꯛꯅꯤꯡ ꯆꯤꯡꯁꯤꯟꯕꯒꯤ ꯁꯔꯨꯛ ꯑꯃ ꯌꯥꯝ ꯐꯖꯅ ꯏꯔꯒ ꯂꯥꯏꯔꯤꯛꯁꯦ ꯍꯧꯔꯛꯑꯦ꯫ ꯑꯗꯨꯒ ꯃꯈꯥ ꯇꯥꯕꯗ ꯂꯥꯛꯏꯕꯁꯤꯡ ꯑꯁꯤꯗꯤ ꯑꯩꯈꯣꯏꯅ ꯆꯦꯞꯇꯔ ꯃꯌꯥꯝ ꯑꯩꯅꯁꯨ ꯍꯥꯏꯖꯈ꯭ꯔꯦ, ꯀꯥꯃꯣꯡ, ꯃꯩꯁꯅꯥꯝ ꯀꯧꯔꯁꯥꯝ, ꯊꯣꯛꯆꯣꯝ ꯆꯅꯨ ꯂꯦꯝꯕꯤ ꯍꯥꯏꯕꯗꯤ ꯊꯣꯛꯆꯣꯝ ꯆꯅꯨ ꯀꯃꯥꯏꯅ ꯑꯣꯏꯈꯤꯕꯒꯦ? ꯍꯥꯏꯗꯤ ꯃꯩꯁꯅꯥꯝ ꯀꯨꯃꯨꯗꯤꯅꯤ ꯄꯣꯛꯄꯁꯤ ꯊꯣꯛꯆꯣꯝ ꯆꯅꯨ ꯂꯦꯝꯕꯤ ꯍꯥꯏꯁꯤꯅꯤ ꯀꯕꯨꯏ ꯅꯤꯉꯣꯜꯅꯤ ꯍꯥꯏꯕꯒꯤ ꯋꯥꯐꯝ ꯑꯃ ꯄꯨꯁꯤꯜꯂꯛꯏ꯫ ꯀꯣ, ꯁꯝꯚꯨꯕꯤ ꯅꯠꯇ꯭ꯔꯒ ꯍꯥꯏꯕꯅꯆꯤꯡꯕ ꯀꯧꯕꯒꯤ ꯃꯥꯒꯤ ꯃꯃꯤꯡ ꯇꯣꯉꯥꯟ ꯇꯣꯉꯥꯟꯅ ꯌꯥꯎꯔꯤ꯫ ꯃꯁꯤ ꯂꯧꯔꯨꯕꯗꯒꯤ ꯃꯩꯁꯅꯥꯝ ꯀꯧꯔꯁꯥꯝꯁꯤ ꯂꯩꯕꯥꯛꯅ, ꯍꯥꯏꯗꯤ ꯂꯩꯀꯥꯏꯅ ꯏꯟꯊꯣꯛꯄ, ꯍꯥꯏꯗꯤ ꯂꯧꯅꯕ ꯌꯥꯕ ꯌꯥꯗꯕꯒꯤ ꯆꯤꯡꯃꯤ ꯂꯧꯕꯒꯤ ꯋꯥꯐꯝ ꯂꯩꯕꯅꯤꯅ, ꯀꯣꯟꯅ ꯊꯣꯛꯆꯣꯝ ꯅꯤꯉꯣꯜ, ꯊꯣꯛꯆꯣꯝꯒꯤ ꯃꯆꯟ ꯆꯠꯄ ꯑꯃꯅ ꯂꯧꯁꯤꯜꯂꯀꯥꯟꯗ ꯃꯆꯥ ꯑꯣꯏꯅ ꯄꯨꯁꯜꯂꯒ, ꯍꯥꯏꯗꯤ ꯁꯥꯒꯩ ꯄꯨꯜꯍꯜꯂꯒ ꯂꯨꯍꯣꯡꯕꯤꯈꯤꯕ꯭ꯔꯥ ꯍꯥꯏꯕꯅꯆꯤꯡꯕꯒꯤ ꯋꯥꯐꯝ ꯑꯣꯖꯥꯅ ꯅꯩꯅꯕ ꯇꯣꯉꯥꯟ ꯇꯣꯉꯥꯟꯕ ꯃꯇꯥꯡ ꯂꯥꯛꯀꯅꯤ꯫ ꯑꯗꯣ ꯌꯥꯝ ꯅꯨꯡꯉꯥꯏꯔꯤꯕꯗꯤ, ꯍꯣꯏ, ꯈꯨꯡꯒꯪꯒꯤ ꯄꯨꯟꯁꯤꯗ ꯑꯗꯨꯝ ꯆꯥꯎꯔꯛꯄ ꯀꯩꯗꯧꯕꯁꯦ, ꯃꯁꯛ ꯐꯖꯕ ꯅꯨꯄꯤ ꯑꯃ ꯆꯥꯎꯔꯛꯄꯒꯤ ꯋꯥꯐꯝꯁꯦ ꯃꯁꯤ ꯊꯣꯏꯅ ꯉꯛꯅꯤꯡꯉꯥꯏ ꯂꯩꯇ꯭ꯔꯦ꯫ ꯑꯗꯨꯒ ꯒꯝꯚꯤꯔ ꯁꯤꯡꯍꯒꯤ ꯄꯤꯔꯤꯕ ꯂꯤꯔꯝ ꯂꯤꯈꯨꯟꯁꯦ ꯑꯆꯨꯝꯕ ꯉꯥꯛꯇꯅꯤ, ꯏꯇꯤꯍꯥꯁꯅꯤ꯫ ꯁꯥꯕꯤ ꯁꯥꯅꯧ ꯑꯅꯤꯒꯤ ꯅꯨꯡꯁꯤ ꯂꯩꯄꯨꯟ ꯍꯥꯏꯕ ꯃꯇꯥꯡ ꯑꯃ ꯁꯤꯗ ꯌꯥꯎꯔꯛꯏꯕꯁꯦ, ꯁꯤꯒꯤꯁꯤ ꯑꯩꯈꯣꯏꯅꯁꯨ ꯌꯥꯝ ꯅꯩꯅꯕ ꯅꯨꯡꯉꯥꯏꯒꯅꯦꯅ ꯈꯜꯂꯤ꯫ ꯁꯤꯗ ꯃꯣꯏ ꯑꯅꯤꯁꯤ ꯅꯨꯡꯁꯤꯅꯔꯒ ꯂꯧꯅ ꯂꯩꯅꯔꯛꯄ꯭ꯔꯥ? ꯅꯤꯡꯊꯧ ꯃꯆꯥꯅꯨꯄꯥꯗ ꯃꯆꯥꯅꯨꯄꯤ ꯊꯥꯖꯅꯤꯡꯉꯣꯏꯗꯕ ꯀꯅꯥ ꯂꯩꯕꯒꯦ? ꯅꯤꯡꯊꯧꯅꯁꯨ, ꯅꯤꯡꯊꯧ ꯃꯆꯥꯅꯨꯄꯥꯅꯁꯨ ꯐꯖꯕ ꯅꯨꯄꯤ ꯑꯃ ꯂꯧꯕꯗ ꯃꯈꯣꯏꯗ ꯅꯨꯡꯁꯤꯕ ꯅꯨꯡꯁꯤꯗꯕꯒꯤ ꯋꯥꯐꯝꯁꯤ ꯂꯩꯕ꯭ꯔꯥ ꯂꯩꯇꯕ꯭ꯔꯥ? ꯑꯗꯣ ꯑꯏꯕꯅ ꯁꯤꯗ ꯌꯥꯝ ꯀꯨꯞꯅ ꯃꯈꯣꯏ ꯑꯅꯤꯒꯤ ꯏꯔꯨꯖꯔꯤꯉꯩ ꯃꯇꯝꯗ ꯌꯦꯡꯕ ꯎꯕꯒꯤ, ꯁꯥ ꯇꯥꯟꯕ ꯂꯥꯛꯄꯗ ꯊꯦꯡꯅꯕꯒꯤ, ꯅꯠꯇ꯭ꯔꯒ ꯇꯣꯉꯥꯟ ꯇꯣꯉꯥꯟꯕ, ꯃꯁꯤ ꯆꯤꯟꯕꯨꯡ ꯋꯥꯔꯤꯅꯤ꯫ ꯑꯏꯕꯅ ꯃꯁꯤ ꯐꯣꯡꯗꯕ ꯌꯥꯗꯕꯅꯤ꯫ ꯃꯔꯝꯗꯤ ꯀꯨꯃꯨꯗꯤꯅꯤꯒ ꯃꯣꯏꯅꯤꯁꯤ ꯀꯃꯥꯏꯅ ꯎꯅꯔꯒ ꯅꯨꯡꯁꯤꯅꯔꯒ ꯂꯨꯍꯣꯡꯉꯛꯀꯦ ꯍꯥꯏꯕꯁꯤ ꯌꯥꯝ ꯀꯨꯞꯅ ꯁꯥꯒꯠꯅꯕ ꯍꯣꯠꯅꯩ꯫ ꯃꯁꯤꯗ ꯑꯩꯈꯣꯏꯒꯤ ꯅꯣꯚꯦꯜ ꯑꯃꯗꯧꯅ ꯌꯥꯝ ꯀꯟꯅ ꯄꯨꯁꯤꯜꯂꯛꯅꯕ ꯍꯣꯠꯅꯩ꯫ ꯍꯣꯏ, ꯄꯥꯕꯒꯤꯗꯤ ꯌꯥꯝ ꯅꯨꯡꯉꯥꯏ꯫ ꯑꯩꯒꯤ ꯃꯣꯠꯇꯗꯤ ꯃꯁꯤ ꯊꯣꯏꯅ ꯗꯔꯀꯥꯔ ꯂꯩꯇꯕ꯭ꯔꯥ ꯍꯥꯏꯅ ꯈꯜꯂꯤ꯫ ꯃꯔꯝꯗꯤ ꯑꯩ ꯍꯥꯏꯖꯔꯤꯁꯤꯅꯤ, ꯅꯤꯡꯊꯧꯒꯤ ꯃꯆꯥꯅꯨꯄꯥ ꯑꯃꯅ ꯊꯤꯒꯗꯧꯔꯤꯕ ꯅꯨꯄꯤꯁꯦ ꯀꯌꯥꯅꯣ ꯍꯥꯏꯕꯁꯦ ꯑꯩꯈꯣꯏ ꯈꯪꯕ ꯉꯝꯗꯦ꯫ ꯑꯗꯨꯒ ꯅꯨꯄꯥ ꯑꯃꯅ ꯃꯥꯒꯤ ꯃꯆꯥꯅꯨꯄꯤ ꯅꯤꯡꯊꯧ ꯃꯆꯥꯅꯨꯄꯥꯗ ꯊꯥꯖꯕ ꯍꯥꯏꯕꯁꯦ ꯊꯥꯖꯅꯤꯡꯉꯣꯏꯗꯕ ꯅꯨꯄꯥꯁꯨ ꯂꯩꯔꯝꯗꯧꯕ ꯄꯪꯃꯥꯟ ꯃꯥꯟꯗꯦ꯫ ꯑꯗꯨꯒ ꯍꯣꯏ, ꯅꯨꯡꯁꯤ ꯅꯨꯡꯉꯣꯟꯒꯤ ꯋꯥꯔꯤꯁꯨ ꯑꯗꯨꯃꯛ ꯊꯣꯛꯑꯝꯕ ꯌꯥꯏ꯫ ꯑꯗꯨꯕꯨ ꯃꯇꯝꯁꯤꯗ ꯆꯍꯤ ꯅꯧꯔꯤꯕ ꯀꯩꯅꯣꯅꯤ, ꯒꯝꯚꯤꯔ ꯁꯤꯡꯍꯅꯤ, ꯑꯗꯨꯒ ꯃꯄꯥ ꯂꯩꯈꯤꯗ꯭ꯔꯕꯅꯤ, ꯃꯌꯥꯝꯕꯅ ꯅꯤꯡꯊꯧ ꯑꯣꯏꯔꯤꯕꯅꯤ, ꯅꯨꯡꯁꯤꯅꯗꯕ ꯃꯌꯥꯝ ꯃꯔꯛꯅꯤ꯫ ꯃꯗꯒꯤ ꯑꯗꯨꯒꯤ ꯃꯊꯛꯇ ꯁꯥ ꯇꯥꯟꯕ ꯀꯩꯗꯧꯕ ꯂꯥꯛꯄ, ꯑꯗꯩ ꯍꯤ ꯁꯥꯟꯅꯕ ꯎ ꯌꯥꯟꯕ ꯂꯥꯛꯄꯒꯤ ꯃꯇꯥꯡ ꯌꯥꯝ ꯐꯖꯅ ꯃꯊꯪ ꯃꯊꯪ ꯃꯁꯤ ꯑꯣꯔꯦꯜꯗꯒꯤ ꯄꯨꯁꯤꯜꯂꯛꯄ, ꯑꯏꯕꯗ ꯌꯥꯎꯕ ꯊꯦꯡꯅꯕ ꯃꯌꯥꯝ ꯑꯃꯗꯨꯗꯒꯤ ꯑꯣꯏꯔꯝꯕ ꯌꯥꯏ ꯍꯥꯏꯅ ꯁꯥꯒꯠꯂꯛꯄ ꯋꯥꯐꯝ ꯑꯃꯅꯤ꯫ ꯃꯁꯤꯁꯨ ꯌꯥꯝ ꯅꯨꯡꯉꯥꯏꯕ ꯁꯔꯨꯛ ꯑꯃꯅꯤ꯫ ꯁꯤꯗꯩꯗꯤ ꯑꯏꯕꯒꯤ ꯋꯥꯈꯜꯂꯣꯟꯁꯤꯁꯨ ꯈꯔ ꯑꯗꯨꯝ ꯃꯌꯦꯛ ꯁꯦꯡꯅ ꯍꯥꯄꯛꯄ꯭ꯔꯥ ꯍꯥꯏꯅ ꯈꯜꯂꯤ꯫ ꯑꯗꯨꯒ ꯁꯤꯗ ꯁꯤꯖ ꯋꯥꯍꯦꯡꯅ ꯅꯤꯡꯇꯝꯕ ꯍꯟꯖꯤꯟꯕꯅꯆꯤꯡꯕꯁꯤꯡꯁꯤ ꯏꯇꯤꯍꯥꯁꯀꯤ ꯁꯔꯨꯛ ꯉꯥꯛꯇꯅꯤ꯫ ꯑꯗꯨꯒ ꯇꯁꯦꯡꯅꯃꯛꯇꯤ ꯂꯥꯏꯔꯤꯛꯁꯤ ꯅꯩꯅꯕꯗ ꯌꯥꯝꯅ ꯃꯄꯨꯡ ꯐꯥꯕ, ꯌꯥꯝ ꯅꯨꯡꯉꯥꯏꯕ, ꯑꯗꯨꯒ ꯑꯩꯈꯣꯏꯅ ꯏꯇꯤꯍꯥꯁꯀꯤ ꯃꯆꯥꯛ ꯃꯌꯥꯝ ꯑꯃ ꯇꯨꯡꯒꯤ ꯃꯤꯔꯣꯟꯒꯤꯗ ꯊꯝꯃꯝꯕ ꯃꯇꯝꯗ ꯌꯥꯝꯅ ꯃꯄꯨꯡ ꯑꯣꯏꯒꯗꯕ ꯑꯃꯅꯤ꯫ ꯑꯗꯨꯒ ꯑꯣꯖꯥꯗꯤ ꯁꯤꯒꯤ ꯂꯝꯁꯤꯗꯁꯨ ꯌꯥꯝ ꯊꯋꯥꯏ ꯌꯥꯎꯅ ꯍꯣꯠꯅꯕꯤꯔꯤ, ꯍꯣꯠꯅꯕꯤꯕꯁꯨ ꯃꯌꯥꯝ ꯑꯃ ꯂꯩꯈ꯭ꯔꯦ꯫ ꯃꯈꯥ ꯑꯃ ꯏꯔꯤꯁꯨ ꯇꯥꯛꯄꯤꯔꯤ, ꯑꯇꯩ ꯃꯌꯥꯝꯁꯨ ꯁꯣꯏꯗꯅ ꯐꯣꯡꯕꯤꯔꯛꯈꯤꯒꯅꯤ꯫ ꯁꯨꯃꯥꯏꯅ ꯇꯧꯔꯒ ꯑꯣꯔꯦꯜꯁꯤꯡ ꯑꯁꯤꯗꯒꯤ ꯑꯄꯨꯟꯕ ꯏꯇꯤꯍꯥꯁꯀꯤ ꯁꯔꯨꯛ ꯑꯃ ꯁꯥꯒꯠꯂꯒ ꯑꯩꯈꯣꯏꯅ ꯊꯝꯍꯧꯗꯕ ꯇꯥꯔꯒꯗꯤ, ꯂꯥꯆꯟꯍꯧꯗ꯭ꯔꯕ ꯃꯌꯥꯝꯒꯤ ꯏꯇꯤꯍꯥꯁ ꯃꯌꯥꯝ ꯑꯃ ꯅꯣꯡꯃ ꯅꯠꯇ꯭ꯔꯒ ꯅꯣꯡꯃꯗꯤ ꯑꯩꯈꯣꯏ ꯁꯣꯏꯗꯅꯃꯛꯀꯤ ꯑꯩꯈꯣꯏꯒꯤ ꯈꯨꯠꯇꯒꯤ ꯃꯥꯡꯈꯤꯗꯧꯔꯤꯕꯅꯤ꯫ ꯃꯁꯤꯒꯨꯝꯕ ꯊꯧꯗꯥꯡ ꯑꯃ ꯑꯣꯖꯥꯅ ꯂꯧꯕꯤꯔꯛꯄꯁꯦ ꯍꯟꯅ ꯍꯟꯅ ꯊꯥꯒꯠꯆꯩ꯫ ꯇꯨꯡꯒꯤ ꯄꯨꯟꯁꯤꯗꯁꯨ ꯃꯥꯏ ꯄꯥꯛꯄ ꯑꯣꯏꯕꯤꯌꯨ꯫ ꯑꯗꯨꯒ ꯂꯥꯏꯔꯤꯛꯁꯤꯗꯤ ꯌꯥꯝꯅ ꯃꯒꯨꯟ ꯂꯩꯔꯕ, ꯃꯃꯜ ꯌꯥꯝꯂꯕ ꯂꯥꯏꯔꯤꯛ ꯑꯃꯅꯤ꯫ ꯃꯁꯤ ꯃꯌꯥꯝ ꯄꯨꯝꯅꯃꯛꯁꯨ ꯑꯩꯈꯣꯏꯒꯤ ꯁꯥꯍꯤꯇ꯭ꯌ ꯅꯨꯡꯁꯤꯕꯁꯤꯡꯗ ꯇꯦꯡꯕꯥꯡꯄꯤꯕꯅꯤ ꯈꯜꯂꯒ ꯁꯣꯏꯗꯅꯃꯛꯀꯤ ꯂꯩꯔꯒ ꯑꯃꯃꯝ ꯄꯥꯕꯤꯒꯅꯤ ꯍꯥꯏꯕꯒꯤ ꯑꯆꯦꯠꯄ ꯊꯥꯖꯕꯁꯨ ꯊꯝꯖꯔꯤ꯫ ꯃꯈꯥ ꯇꯥꯅ ꯄꯨꯟꯁꯤ ꯅꯨꯡꯁꯥꯡꯅ ꯑꯇꯩ ꯂꯥꯏꯔꯤꯛꯁꯤꯡꯁꯨ ꯏꯕꯤꯔꯛꯄ ꯄꯤꯅꯕꯤꯁꯅꯨ ꯍꯥꯏꯕꯁꯤ ꯊꯝꯖꯔꯒ ꯑꯩ ꯃꯇꯥꯡ ꯑꯁꯤꯗ ꯂꯣꯏꯁꯤꯟꯖꯒꯦ꯫ ꯄꯨꯝꯅꯃꯛꯄꯨ ꯈꯨꯔꯨꯝꯖꯔꯤ꯫ ꯂꯥꯏꯔꯤꯛ ꯃꯁꯛ ꯇꯥꯛꯄ ꯇꯥꯛꯄꯤꯈꯤꯕ ꯏꯀꯥꯏ ꯈꯨꯝꯅꯖꯔꯤꯕ ꯑꯣꯖꯥ ꯖꯤꯔꯣꯝ ꯔꯥꯖꯀꯦꯇꯟ, Associate Professor, Manipuri Department, MU꯫ ꯂꯥꯏꯔꯤꯛꯀꯤ ꯃꯃꯤꯡ ꯃꯍꯥꯔꯥꯅꯤ ꯀꯨꯃꯨꯗꯤꯅꯤ, ꯄꯨꯋꯥꯔꯤꯒꯤ ꯋꯥꯔꯤꯅꯤ꯫ ꯑꯏꯕ ꯏꯀꯥꯏ ꯈꯨꯝꯅꯖꯔꯤꯕ ꯗꯣꯛꯇꯔ ꯀꯨꯟꯖꯂꯥꯟ ꯌꯦꯟꯗ꯭ꯔꯦꯝꯕꯝ꯫ ꯂꯥꯏꯔꯤꯛ ꯃꯁꯛ ꯇꯥꯛꯄ ꯂꯣꯏꯕꯤꯈ꯭ꯔꯕ ꯃꯇꯨꯡ ꯑꯁꯤꯗ ꯉꯁꯤꯒꯤ ꯊꯝꯖꯔꯤꯕ ꯊꯧꯔꯝ ꯄꯔꯦꯡ ꯑꯁꯤꯒꯤ ꯃꯈꯥ ꯆꯠꯊꯖꯕ ꯑꯣꯏꯅ ꯉꯁꯤꯒꯤ ꯊꯧꯔꯝ ꯑꯁꯤꯕꯨ ꯊꯋꯥꯏ ꯍꯛꯆꯥꯡ ꯍꯥꯞꯄꯤꯔꯤꯕ ꯑꯗꯨꯒꯨꯝꯂꯕ ꯃꯤꯑꯣꯏꯁꯤꯡꯅ ꯉꯥꯡꯕꯤꯕ ꯋꯥꯔꯣꯜꯅꯤ ꯂꯥꯛꯀꯗꯧꯔꯤꯕ꯫ ꯃꯔꯛ ꯊꯠꯅ ꯉꯁꯤꯒꯤ ꯂꯥꯏꯔꯤꯛꯀꯤ ꯂꯃꯥꯏꯗꯒꯤ ꯂꯧꯊꯣꯛꯇꯨꯅ ꯕꯥꯇꯣꯟꯒꯤ ꯃꯅꯨꯡꯗ ꯍꯥꯞꯄ ꯑꯗꯨꯒꯨꯝꯕ ꯀꯨꯃꯨꯗꯤꯅꯤ ꯁꯩꯊꯥꯕ ꯋꯥꯔꯣꯜ ꯈꯔꯗꯪ ꯊꯝꯖꯔꯛꯀꯦ꯫ ꯀꯥꯃꯣꯡꯒꯤ ꯂꯩꯕꯥꯛ ꯂꯩꯁꯥꯗ ꯐꯝꯂꯒ ꯐꯅꯦꯛ ꯐꯤꯕꯥꯟꯗ ꯂꯧꯕꯨꯛꯀꯤ ꯂꯩꯈꯣꯝꯇꯣ ꯃꯣꯠꯂꯕ ꯈꯨꯠꯁꯥꯗꯣ ꯆꯥꯝꯊꯣꯛꯆꯔꯒ ꯁꯝꯕꯨꯕꯤꯅ ꯃꯃꯣꯝꯕꯨ ꯐꯤꯕꯝꯖꯩ꯫ ꯅꯣꯡꯃꯪꯂꯕ ꯑꯇꯤꯌꯥꯒꯤ ꯃꯈꯥꯗ ꯃꯣꯃꯣꯟꯅꯅ ꯐꯝꯗꯨꯅ ꯃꯆꯥꯕꯨ ꯈꯣꯝꯂꯥꯡ ꯏꯟꯖꯩ꯫ ꯑꯁꯨꯝꯅ ꯂꯝꯂꯦꯟ ꯂꯧꯕꯨꯛꯁꯤꯗ ꯈꯣꯝꯂꯥꯡ ꯆꯤꯡꯂꯤꯕꯤ ꯅꯋꯥ ꯑꯁꯤ ꯑꯇꯩ ꯀꯅꯥꯁꯨ ꯅꯠꯇꯦ, ꯂꯨꯋꯥꯡ ꯁꯂꯥꯏꯗ ꯈꯨꯡꯗꯝꯕꯤ ꯃꯩꯁꯅꯥꯝ ꯆꯅꯨ ꯃꯍꯥꯔꯥꯅꯤ ꯀꯨꯃꯨꯗꯤꯅꯤꯅꯤ꯫ ꯃꯍꯥꯔꯥꯅꯤ ꯀꯨꯃꯨꯗꯤꯅꯤ ꯍꯥꯏꯔꯤꯕ ꯂꯥꯏꯔꯤꯛ ꯑꯁꯤꯒꯤ ꯂꯃꯥꯏ 24ꯗ ꯌꯥꯎꯕ ꯑꯗꯨꯒꯨꯝꯂꯕ ꯑꯏꯕꯅ ꯅꯤꯡꯊꯤꯅ ꯁꯩꯊꯥꯔꯕ ꯑꯗꯨꯒꯨꯝꯂꯕ ꯋꯥꯔꯣꯜ ꯈꯔꯅꯤ꯫ ꯃꯁꯤꯒ ꯏꯔꯣꯏꯅꯅ ꯉꯁꯤꯒꯤ ꯊꯧꯔꯝ ꯃꯈꯥ ꯆꯠꯊꯖꯔꯛꯄ ꯑꯣꯏꯅ ꯉꯁꯤꯒꯤ ꯃꯤꯊꯨꯡꯁꯤꯡꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯏꯕꯨꯡꯉꯣ ꯏꯀꯥꯏ ꯈꯨꯝꯅꯖꯔꯤꯕ ꯃꯤꯡ ꯑꯣꯏꯅ ꯍꯪꯒꯠꯆꯔꯕꯗ ꯑꯦꯜ ꯃꯦꯃꯣ ꯑꯦꯗꯚꯣꯀꯦꯠ ꯂꯣꯏꯅꯅ ꯁꯛꯅꯥꯏꯕ ꯑꯏꯕ ꯑꯃꯁꯨꯅꯤ꯫ ꯑꯣꯖꯥ ꯑꯁꯤꯒꯤ ꯋꯥꯔꯣꯜ ꯊꯝꯕꯤꯗ꯭ꯔꯤꯉꯩ ꯃꯥꯡꯑꯣꯏꯅꯅ ꯑꯣꯖꯥ ꯑꯁꯤꯅ ꯂꯥꯏꯔꯤꯛ ꯑꯅꯤꯈꯛ ꯑꯣꯖꯥ ꯀꯨꯟꯖꯂꯥꯟꯒꯤ ꯃꯐꯝꯗ ꯈꯨꯗꯣꯜ ꯄꯤꯒꯅꯤ ꯍꯥꯏꯅ ꯇꯥꯛꯄꯤꯔꯛꯂꯤ꯫ ꯑꯣꯖꯥ ꯀꯨꯟꯖꯂꯥꯟ ꯇꯥꯕꯤꯔꯒꯗꯤ ꯑꯣꯖꯥ ꯀꯨꯟꯖꯂꯥꯟ ꯐꯝꯕꯥꯛ ꯊꯛ ꯑꯁꯤꯗ ꯂꯦꯡꯈꯠꯄꯤꯔꯛꯅꯕ ꯅꯣꯂꯨꯛꯅ ꯅꯤꯡꯁꯤꯡꯖꯔꯤ꯫ ꯑꯣꯖꯥ ꯀꯨꯟꯖꯂꯥꯟ ꯐꯝꯕꯥꯛ ꯊꯛ ꯑꯁꯤꯗ ꯂꯦꯡꯈꯠꯄꯤꯔꯛꯇꯨꯅ ꯑꯣꯖꯥ ꯃꯦꯃꯣꯅ ꯂꯥꯏꯔꯤꯛ ꯑꯅꯤꯈꯛ ꯈꯨꯗꯣꯜꯖꯒꯅꯤ ꯍꯥꯏꯅ ꯇꯥꯛꯄꯤꯔꯛꯂꯤ꯫ ꯑꯣꯖꯥ ꯐꯝꯕꯥꯛ ꯊꯛꯇ ꯂꯦꯡꯈꯠꯄꯤꯔꯛꯁꯤ꯫ ꯑꯩꯍꯥꯛꯅ ꯏꯖꯕꯅꯤ꯫ ꯑꯩꯒꯤ ꯃꯔꯨꯞ ꯀꯂꯤꯛ ꯃꯍꯦꯁꯅꯥ ꯔꯥꯖꯀꯨꯃꯥꯔ, ꯑꯩꯈꯣꯏ ꯑꯅꯤꯅ ꯄꯨꯜꯂꯒ The Political Monument, Footfalls of Manipuri History ꯍꯥꯏꯗꯅ ꯑꯪꯒ꯭ꯔꯦꯖꯤꯗ ꯏꯖꯕꯅꯤ, ꯆꯦꯅꯥ 550꯫ ꯑꯗꯨ ꯒꯧꯍꯥꯇꯤꯒꯤ ꯄꯕ꯭ꯂꯤꯁꯔ ꯑꯃꯅ ꯐꯣꯡꯈꯤꯕꯅꯤ꯫ ꯑꯗꯨꯒ ꯁꯤꯅ ꯑꯩꯍꯥꯛꯅ ꯑꯪꯒ꯭ꯔꯦꯖꯤꯗꯒꯤ ꯇ꯭ꯔꯥꯟꯁꯂꯦꯠ ꯇꯧꯖꯕ ꯚꯥꯔꯠ ꯖꯥꯇꯤꯌ ꯀꯪꯒ꯭ꯔꯦꯁꯀꯤ ꯏꯇꯤꯍꯥꯁ ꯍꯥꯏꯗꯅ ꯂꯥꯏꯔꯤꯛ ꯑꯅꯤꯁꯤ ꯑꯣꯖꯥꯒꯤ ꯃꯐꯝꯗ ꯈꯨꯗꯣꯜ ꯇꯝꯖꯅꯤꯡꯗꯅ ꯑꯩꯅ ꯃꯌꯥꯝꯗ ꯉꯥꯏꯍꯥꯛꯇꯪ ꯃꯌꯥꯝꯒꯤ ꯑꯌꯥꯕ ꯂꯧꯖꯔꯤ꯫ ꯃꯍꯦꯁꯅ ꯔꯥꯖꯀꯨꯃꯥꯔ꯫ ꯑꯁꯤ ꯗꯥꯏꯗ ꯂꯦꯡꯁꯤꯟꯕꯤꯔꯤꯕ ꯑꯩꯈꯣꯏꯅ ꯊꯣꯏꯗꯣꯛ ꯍꯦꯟꯗꯣꯛꯅ ꯏꯀꯥꯏ ꯈꯨꯝꯅꯖꯔꯤꯕ ꯑꯣꯖꯥ ꯏꯕꯨꯡꯉꯣ, ꯉꯁꯤꯒꯤ ꯆꯤꯐ ꯒꯦꯁ, ꯑꯗꯨꯒ ꯉꯁꯤꯒꯤ ꯊꯧꯔꯝꯁꯤꯒꯤ ꯄ꯭ꯔꯤꯁꯥꯏꯗ ꯇꯧꯕꯤꯔꯤꯕ ꯑꯣꯖꯥ ꯏꯕꯦꯝꯃ, ꯑꯣꯖꯥꯕꯨ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯂꯥꯏꯔꯤꯛ ꯑꯅꯤꯁꯤ ꯃꯊꯪ ꯃꯊꯪ ꯂꯥꯏꯔꯤꯛ ꯃꯁꯛ ꯇꯥꯛꯄꯤꯈꯤꯕ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯑꯅꯤ ꯑꯩ ꯊꯣꯏꯗꯣꯛꯅ ꯍꯦꯟꯗꯣꯛꯅ ꯏꯀꯥꯏ ꯈꯨꯝꯅꯕ ꯎꯠꯆꯔꯤ꯫ ꯑꯗꯨ ꯃꯥꯡꯗ ꯂꯦꯡꯁꯤꯟꯕꯤꯔꯤꯕ ꯃꯅꯤꯄꯨꯔꯤ ꯁꯥꯍꯤꯇ꯭ꯌꯒꯤ ꯆꯨꯞꯄꯤ ꯄꯥꯏꯕꯤꯔꯤꯕ ꯑꯏꯕ ꯑꯏꯕꯤꯁꯤꯡ, ꯈꯪ ꯑꯍꯩ ꯃꯌꯥꯝ ꯄꯨꯝꯅꯃꯛ ꯑꯩꯍꯥꯛꯅ ꯅꯣꯜꯂꯨꯛꯆꯔꯤ꯫ ꯑꯩꯍꯥꯛ ꯂꯥꯏꯕꯛ ꯐꯕꯗꯒꯤ ꯂꯥꯏꯔꯤꯛꯁꯤ ꯑꯩ ꯍꯥꯟꯅꯅ ꯄꯥꯔꯦ꯫ ꯑꯗꯨ ꯉꯁꯤ ꯂꯥꯏꯔꯤꯛ ꯐꯣꯡꯕ ꯅꯨꯃꯤꯠꯁꯤꯗ ꯑꯃꯨꯛꯀ ꯄ꯭ꯔꯣꯐꯦꯁꯔ ꯔꯥꯖ ꯈꯦꯇꯟꯅ ꯑꯣꯟꯊꯣꯛꯅ ꯐꯖꯅ ꯃꯄꯨꯡ ꯐꯥꯅ ꯅꯩꯅꯕꯤꯈ꯭ꯔꯦ꯫ ꯑꯗꯨꯅ ꯂꯥꯏꯔꯤꯛ ꯑꯁꯤꯒꯤ ꯃꯒꯨꯟ ꯁꯤꯗꯤ ꯑꯩꯈꯣꯏꯅ ꯈꯔ ꯍꯥꯏꯖꯕ, ꯈꯔ ꯉꯥꯡꯖꯕꯁꯤꯅ ꯂꯦꯞꯀꯗꯕ ꯅꯠꯇꯦ꯫ ꯃꯁꯤꯗꯤ ꯂꯥꯏꯔꯤꯛꯁꯤ ꯄꯥꯕꯤꯔꯒ ꯑꯄꯥꯕꯁꯤꯡꯅ ꯃꯗꯨꯗ ꯐꯥꯎꯔꯛꯄ, ꯃꯗꯨꯗ ꯈꯜꯂꯛꯄ ꯋꯥꯈꯜ ꯃꯌꯥꯝ ꯑꯗꯨꯅ ꯃꯄꯨꯡ ꯐꯥꯒꯗꯧꯔꯤꯕꯅꯤ꯫ ꯑꯗꯨꯅ ꯑꯩꯒꯤꯁꯨ ꯑꯗꯨꯒꯨꯝꯕ ꯑꯄꯥꯕꯁꯤꯡꯗꯨꯒꯤ ꯃꯔꯛꯇ ꯑꯃ ꯑꯣꯏꯅ ꯂꯥꯏꯔꯤꯛꯁꯤ ꯄꯥꯔꯨꯔꯒ ꯑꯩꯅ ꯑꯩꯒꯤ ꯋꯥꯈꯜꯗ ꯐꯥꯎꯖꯔꯛꯄ ꯈꯔꯗꯪ ꯑꯩ ꯌꯥꯝ ꯇꯦꯟꯅ ꯊꯝꯖꯒꯦ꯫ ꯅꯩꯅꯕꯗꯤ ꯌꯥꯝꯅ ꯄꯥꯛ ꯆꯥꯎꯅ ꯅꯩꯅꯅꯤꯡꯉꯥꯏ ꯑꯣꯏ꯫ ꯑꯩ ꯅꯩꯁꯨ ꯅꯩꯅꯖꯔꯕꯅꯤ꯫ ꯑꯩ ꯏꯔꯒ ꯂꯩꯖꯩ꯫ ꯑꯗꯨꯒꯤ ꯃꯔꯛꯇꯒꯤ ꯑꯩꯍꯥꯛ ꯈꯔꯗꯪ ꯈꯟꯒꯠꯆꯔꯒ ꯁꯚꯥꯒꯤ ꯑꯩ ꯊꯧꯒꯜ ꯇꯧꯖꯒꯦ꯫ ꯗꯥꯛꯇꯔ ꯀꯨꯟꯖꯂꯥꯜ ꯌꯦꯟꯗ꯭ꯔꯦꯝꯕꯝꯒꯤ ꯍꯤꯁꯇꯣꯔꯤꯀꯦꯜ ꯕꯥꯏꯑꯣꯒ꯭ꯔꯥꯐꯤ ꯃꯍꯥꯔꯥꯅꯤ ꯀꯨꯃꯨꯗꯤꯅꯤ ꯑꯃꯁꯨꯡ ꯃꯍꯥꯔꯥꯅꯤꯒꯤ ꯑꯔꯦꯞꯄ ꯃꯁꯛ ꯑꯁꯤꯅꯤ ꯂꯥꯏꯔꯤꯛꯁꯤꯗ, ꯂꯥꯏꯔꯤꯛꯁꯤꯒꯤ ꯑꯔꯦꯞꯄ ꯃꯁꯛꯁꯤ꯫ ꯆꯍꯤꯆꯥ ꯀꯌꯥ ꯅꯤꯡꯊꯧ ꯄꯥꯜꯂꯝꯕ ꯂꯩꯕꯥꯛ ꯃꯅꯤꯄꯨꯔꯒꯤ ꯏꯇꯤꯍꯥꯁꯀꯤ ꯂꯃꯥꯏ ꯐꯥꯀꯠꯇꯨꯅ ꯍꯤꯁꯇꯣꯔꯤꯀꯦꯜ ꯕꯥꯏꯑꯣꯒ꯭ꯔꯥꯐꯔ ꯗꯥꯛꯇꯔ ꯀꯨꯟꯖꯂꯥꯜ ꯌꯦꯟꯗ꯭ꯔꯦꯝꯕꯝꯅ ꯂꯩꯕꯥꯛꯁꯤꯒꯤ ꯀꯨꯏꯈꯤꯗ꯭ꯔꯤꯕ ꯑꯗꯨꯒ ꯀꯥꯎꯗꯤ ꯀꯥꯎꯅꯔꯛꯂꯕ ꯅꯤꯡꯊꯧꯔꯣꯜ ꯑꯍꯨꯝꯒꯤ ꯃꯇꯝꯒꯤ ꯄꯥꯗꯝ ꯂꯥꯛꯂꯒ ꯈꯨꯡꯒꯪꯒꯤ ꯆꯅꯨꯔꯥ ꯑꯃꯅ ꯅꯤꯡꯊꯧꯀꯣꯟꯒꯤ ꯑꯣꯏꯕ ꯀꯨꯠꯅꯤꯇꯤꯒꯤ ꯂꯥꯜꯂꯣꯡ ꯄꯨꯝꯅꯃꯛꯄꯨ ꯅꯝꯈꯥꯏꯔꯝꯂꯒ ꯃꯍꯥꯔꯥꯅꯤꯒꯤ ꯐꯝꯊꯣꯟ ꯀꯥꯔꯛꯈꯤꯕꯤ ꯕ꯭ꯔꯤꯇꯤꯁ ꯁꯥꯝꯔꯥꯖ꯭ꯌꯒꯤ ꯁꯛꯇꯤꯒ ꯃꯥꯏꯔꯣꯡ ꯌꯥꯅ ꯊꯦꯡꯒꯥꯏꯅꯔꯛꯄꯗ ꯈꯣꯡꯐꯝ ꯑꯃꯠꯇꯁꯨ ꯍꯟꯗꯣꯛꯈꯤꯗꯕꯤ ꯃꯅꯤꯄꯨꯔ ꯁꯅꯥ ꯂꯩꯕꯥꯛꯀꯤ ꯏꯇꯤꯍꯥꯁꯀꯤ ꯃꯥꯌꯣꯟ ꯂꯦꯞꯄꯛꯈꯤꯕꯤ ꯄꯨꯛꯅꯤꯡꯈꯣꯝꯕꯤ ꯃꯍꯥꯔꯥꯅꯤ ꯀꯨꯃꯨꯗꯤꯅꯤꯒꯤ ꯄꯨꯟꯁꯤ ꯋꯥꯔꯤ ꯏꯔꯒ ꯄꯨꯊꯣꯔꯛꯄꯁꯤꯅ ꯉꯁꯤꯗꯤ ꯑꯩꯈꯣꯏ ꯄꯨꯝꯅꯃꯛꯄꯨ ꯅꯧꯍꯧꯅꯅ ꯃꯤꯀꯞ ꯊꯣꯛꯍꯜꯂꯦ ꯑꯃꯁꯨꯡ ꯃꯤꯠ ꯃꯥꯏ ꯄꯥꯡꯍꯜꯂꯦ꯫ ꯄꯨꯝꯅꯃꯛꯅ ꯀꯨꯟꯖꯂꯥꯜ ꯌꯦꯟꯗ꯭ꯔꯦꯝꯕꯝ ꯍꯥꯏꯔꯒ ꯈꯪꯅꯕ ꯑꯣꯖꯥ ꯀꯨꯟꯖꯂꯥꯜ ꯃꯅꯤꯄꯨꯔꯤ ꯁꯥꯍꯤꯇ꯭ꯌꯗ ꯐꯤꯗꯥ ꯆꯥꯎꯅ ꯀꯜꯂꯕ ꯁꯛꯅꯥꯏꯔꯕ ꯑꯏꯕꯅꯤ꯫ ꯍꯟꯗꯛꯀꯤ ꯕꯥꯏꯑꯣꯒ꯭ꯔꯥꯐꯔ ꯑꯁꯤꯅ ꯄꯨꯊꯣꯛꯄ ꯃꯍꯥꯔꯥꯅꯤ ꯀꯨꯃꯨꯗꯤꯅꯤ ꯍꯥꯏꯕ ꯕꯥꯏꯑꯣꯒ꯭ꯔꯥꯐꯤꯒꯤ ꯂꯥꯏꯔꯤꯛꯁꯤꯗ ꯑꯏꯕꯅ ꯑꯁꯨꯝꯅ ꯏꯔꯤ: ꯈ꯭ꯔꯤꯁꯇꯥꯕꯗ 1770ꯒꯤ ꯑꯦꯄ꯭ꯔꯤꯜꯒꯤ ꯕꯣꯍꯥꯒ ꯕꯤꯍꯨ ꯃꯣꯌꯥꯃꯥꯔꯤꯌꯥꯒꯤ ꯂꯨꯆꯤꯡꯕ ꯔꯥꯘꯣ ꯃꯔꯥꯟꯕꯨ ꯄꯨꯔꯪꯒꯅꯌꯅꯤꯅ ꯍꯥꯠꯇꯨꯅ ꯑꯍꯣꯝ ꯖꯥꯇꯤꯕꯨ ꯀꯟꯕ ꯉꯝꯈꯤ꯫ ꯑꯗꯩ ꯈ꯭ꯔꯤꯁꯇꯥꯕꯗ ꯀꯨꯝꯖꯥ 1483ꯗ ꯃꯩꯔꯤꯡꯕꯨ ꯅꯤꯡꯊꯧ ꯀꯣꯝꯕꯅ ꯁꯦꯟꯕꯤ ꯑꯛꯂꯥꯗ ꯂꯥꯟ ꯂꯦꯡꯈ꯭ꯔꯤꯉꯩ ꯆꯩꯔꯛ, ꯑꯗꯨꯒ ꯂꯩꯃꯔꯦꯟꯕꯤ ꯂꯤꯟꯊꯣꯏ ꯉꯝꯕꯤꯅ ꯇꯥꯡꯈꯝꯗ ꯊꯩꯔꯤꯉꯩ ꯃꯇꯝ, ꯃꯇꯝꯁꯤꯗ ꯇꯥꯡꯈꯨꯜ ꯆꯤꯡꯁꯥꯡ ꯀꯨꯞꯅ ꯍꯧꯔꯛꯄ ꯂꯥꯟꯗ ꯂꯩꯃꯅ ꯅꯤꯄꯥꯒꯤ ꯐꯤꯖꯦꯠ ꯊꯣꯟꯗꯨꯅ ꯌꯦꯛꯅꯕ ꯃꯥꯏꯊꯤꯕ ꯄꯤꯈꯤ꯫ ꯅꯨꯄꯤꯅ ꯅꯤꯄꯥꯒꯤ ꯁꯛꯇꯤ ꯎꯠꯈꯤ꯫ ꯅꯤꯡꯊꯧ ꯄꯥꯝꯍꯩꯕꯒꯤ ꯁꯤꯖ ꯏꯕꯦꯝꯃ ꯒꯣꯝꯇꯤꯒꯤ ꯃꯔꯤꯡꯒꯤ ꯃꯊꯧꯅꯥ ꯑꯃꯗꯤ ꯃꯤꯠꯌꯦꯡ ꯁꯥꯟꯈꯤꯕꯒꯤ ꯋꯥꯔꯤ ꯀꯌꯥ ꯑꯁꯤꯇ ꯅꯠꯇꯅ ꯑꯇꯩ ꯄꯨꯋꯥꯔꯤ ꯀꯌꯥꯗꯁꯨ ꯃꯊꯧꯅꯥ ꯂꯩꯕꯤ ꯅꯨꯄꯤ ꯀꯌꯥ ꯂꯩꯈꯤ꯫ ꯃꯁꯤꯅ ꯑꯃꯨꯛ ꯇꯣꯞ ꯇꯣꯞꯄ ꯐꯤꯗꯝ ꯑꯃꯒ ꯂꯣꯏꯅꯅ ꯃꯩꯁꯅꯥ ꯀꯨꯃꯨꯗꯤꯅꯤ ꯆꯣꯡꯊꯣꯔꯛꯂꯤ꯫ ꯃꯅꯤꯄꯨꯔꯒꯤ ꯅꯤꯡꯊꯧꯔꯣꯜꯒꯤ ꯏꯇꯤꯍꯥꯁꯀꯤ ꯂꯃꯥꯏ ꯍꯦꯛ ꯐꯥꯒꯠꯂꯨꯕꯗ ꯑꯅꯧꯕ ꯖꯨꯒꯀꯤ ꯃꯅꯤꯄꯨꯔꯒꯤ ꯅꯤꯡꯊꯧꯔꯣꯜꯗ ꯂꯦꯡꯗꯕ ꯈꯨꯕꯝ ꯍꯛꯇꯨꯅ ꯊꯝꯂꯝꯕ ꯃꯍꯥꯔꯥꯖ ꯒꯝꯚꯤꯔ ꯁꯤꯡꯍ ꯑꯃꯁꯨꯡ ꯃꯍꯥꯔꯥꯅꯤ ꯀꯨꯃꯨꯗꯤꯅꯤ ꯑꯊꯣꯏꯕ ꯃꯤꯁꯛ ꯑꯅꯤꯁꯤꯗꯤ ꯃꯈꯣꯏꯒꯤ ꯃꯇꯝꯒꯤ ꯖꯨꯒ ꯑꯗꯨ ꯈꯛꯀꯤꯗ ꯑꯣꯏꯈꯤꯗ꯭ꯔꯕꯅꯤ꯫ ꯅꯨꯃꯤꯠ ꯊꯥꯅ ꯂꯩꯔꯤꯕ ꯃꯈꯩ ꯖꯨꯒ ꯖꯨꯒ ꯈꯨꯗꯤꯡꯒꯤ ꯃꯅꯤꯄꯨꯔꯤ ꯖꯥꯇꯤꯅ ꯍꯤꯡꯂꯤꯕ ꯃꯈꯩꯗꯤ ꯃꯍꯥꯔꯥꯖ ꯒꯝꯚꯤꯔ ꯁꯤꯡꯍ ꯑꯃꯁꯨꯡ ꯃꯍꯥꯔꯥꯅꯤ ꯀꯨꯃꯨꯗꯤꯅꯤ ꯖꯥꯇꯤ ꯑꯁꯤꯒꯤꯗꯤ ꯃꯇꯝ ꯆꯨꯞꯄꯒꯤ ꯑꯃꯁꯨꯡ ꯖꯨꯒ ꯄꯨꯝꯕꯒꯤ ꯑꯣꯏꯗꯨꯅ ꯂꯩꯔꯒꯗꯕꯅꯤ꯫ ꯑꯁꯤꯒꯨꯝꯕ ꯇꯥꯏꯕꯪ ꯖꯒꯠꯀꯤ ꯑꯣꯏꯕ ꯊꯥꯛꯇ ꯃꯍꯥꯔꯥꯖ ꯑꯃꯁꯨꯡ ꯃꯍꯥꯔꯥꯅꯤ ꯑꯅꯤꯅ ꯂꯩꯈ꯭ꯔꯒꯁꯨ, ꯃꯈꯣꯏꯅ ꯍꯤꯡꯖꯔꯝꯕ ꯑꯃꯁꯨꯡ ꯃꯈꯣꯏꯅ ꯁꯦꯝꯖꯔꯝꯕ ꯖꯨꯒꯀꯤ ꯑꯋꯥ ꯅꯨꯡꯉꯥꯏ ꯑꯃꯁꯨꯡ ꯑꯀꯥ ꯑꯀꯨꯝ ꯄꯨꯗꯨꯅ ꯆꯠꯂꯤꯕ ꯄꯨꯟꯁꯤ ꯈꯣꯡꯆꯠ ꯑꯗꯨꯗꯒꯤꯗꯤ ꯃꯈꯣꯏꯁꯨ ꯅꯥꯟꯊꯣꯛꯄ ꯉꯝꯈꯤꯗꯦ꯫ ꯑꯔꯣꯏꯕꯗ ꯃꯅꯤꯄꯨꯔꯤ ꯖꯥꯇꯤꯒꯤ ꯂꯥꯏꯕꯛꯀ ꯃꯍꯥꯔꯥꯖ ꯑꯃꯁꯨꯡ ꯃꯍꯥꯔꯥꯅꯤ ꯑꯅꯤꯒꯤ ꯂꯥꯏꯕꯛꯀ ꯂꯥꯏꯕꯛ ꯌꯨꯝꯁꯤꯟꯃꯤꯟꯅꯔꯛꯈꯤ꯫ ꯃꯁꯤꯕꯨ ꯂꯥꯏꯕꯛꯅ ꯇꯝꯕ ꯍꯥꯏꯕꯗꯨꯔꯥ ꯅꯠꯇ꯭ꯔꯒ ꯄꯨꯟꯁꯤ ꯈꯣꯡꯆꯠꯂꯥ? ꯋꯥꯍꯪ ꯑꯁꯤꯒꯤ ꯄꯥꯎꯈꯨꯝꯅꯤ꯫ ꯍꯤꯁꯇꯣꯔꯤꯀꯦꯜ ꯕꯥꯏꯑꯣꯒ꯭ꯔꯥꯐꯔ ꯀꯨꯟꯖꯂꯥꯟ ꯌꯦꯟꯗ꯭ꯔꯦꯝꯕꯝꯅ ꯃꯅꯤꯄꯨꯔꯤ ꯏꯇꯤꯍꯥꯁꯀꯤ ꯂꯃꯥꯏ ꯐꯥꯒꯠꯇꯨꯅ ꯍꯧꯈ꯭ꯔꯕ ꯊꯧꯗꯣꯛꯁꯤꯡ ꯃꯇꯥꯡ ꯆꯥꯅ ꯆꯥꯅ ꯂꯦꯞꯇꯅ ꯆꯤꯡꯊꯣꯔꯛꯇꯨꯅ ꯃꯍꯥꯛꯀꯤ ꯍꯟꯗꯛꯀꯤ ꯃꯍꯥꯔꯥꯅꯤ ꯀꯨꯃꯨꯗꯤꯅꯤ ꯍꯥꯏꯕ ꯍꯤꯁꯇꯣꯔꯤꯀꯦꯜ ꯕꯥꯏꯑꯣꯒ꯭ꯔꯥꯐꯤ ꯑꯣꯏꯕ ꯂꯥꯏꯔꯤꯛ ꯏꯔꯛꯂꯤꯕꯁꯤ꯫ ꯃꯅꯤꯄꯨꯔꯤ ꯁꯥꯍꯤꯇ꯭ꯌꯗ ꯕꯥꯏꯑꯣꯒ꯭ꯔꯥꯐꯤ ꯑꯃꯁꯨꯡ ꯑꯣꯇꯣꯕꯥꯏꯑꯣꯒ꯭ꯔꯥꯐꯤ ꯍꯥꯏꯕ ꯁꯅꯥ ꯀꯣꯅꯨꯡꯒꯤ ꯆꯩꯊꯥꯔꯣꯡ ꯀꯨꯝꯕꯥꯕ, ꯅꯤꯡꯊꯧꯔꯦꯜ ꯅꯝꯕꯨꯕꯅꯆꯤꯡꯕ ꯀ꯭ꯔꯣꯅꯤꯀꯜꯁꯤꯡꯗ ꯂꯩꯆꯟꯕ ꯂꯩꯃ ꯅꯤꯡꯊꯧ ꯃꯊꯧꯁꯤꯡꯒꯤ ꯄꯨꯟꯁꯤ ꯋꯥꯔꯤ ꯃꯇꯦꯛ ꯑꯗꯨ ꯅꯠꯇꯅ ꯂꯝꯗꯝꯁꯤꯒꯤ ꯃꯇꯤꯛ ꯃꯒꯨꯟ ꯂꯩꯕ ꯃꯤꯑꯣꯏꯁꯤꯡꯒꯤ ꯈꯣꯡꯒꯨꯟ ꯂꯤꯗꯨꯅ ꯃꯈꯣꯏꯒꯤ ꯄꯨꯟꯁꯤ ꯋꯥꯔꯤ ꯏꯔꯒ ꯄꯨꯊꯣꯔꯛꯄ ꯑꯗꯨꯃꯛꯇꯤ ꯏꯪ ꯀꯨꯝꯖꯥ 1969ꯒꯤ, ꯏꯪ ꯀꯨꯝꯖꯥ 1969ꯒꯤ ꯃꯃꯥꯡꯒꯤ ꯃꯇꯝ ꯑꯗꯨꯋꯥꯏ ꯐꯥꯎꯕꯗꯤ ꯈꯔ ꯇꯥꯡꯏ ꯍꯥꯏꯕ ꯇꯥꯏ꯫ ꯃꯇꯝꯗꯨꯗ ꯑꯁꯤꯒꯨꯝꯕ ꯑꯋꯥꯠꯄ ꯑꯁꯤ ꯃꯦꯟꯈꯠꯅꯕ ꯁꯛꯅꯥꯏꯔꯕ ꯑꯣꯖꯥ ꯄ꯭ꯔꯣꯐꯦꯁꯔ ꯅꯣꯡꯃꯥꯏꯊꯦꯝ ꯇꯣꯝꯕꯤꯅ ꯃꯊꯧ ꯃꯉꯝ ꯈꯟꯅ ꯑꯋꯥ ꯑꯅꯥ ꯊꯤꯗꯅ ꯍꯣꯠꯅꯈꯤꯕ ꯃꯇꯥꯡ ꯑꯃ ꯄꯟꯖꯅꯤꯡꯏ꯫ ꯑꯣꯖꯥꯒꯤ ꯃꯤꯠꯌꯦꯡꯗꯗꯤ ꯚꯥꯔꯠ ꯑꯃꯁꯨꯡ ꯃꯥꯂꯦꯝꯒꯤ ꯁꯛꯅꯥꯏꯔꯕ ꯃꯤꯑꯣꯏꯁꯤꯡꯒꯤ ꯄꯨꯟꯁꯤ ꯋꯥꯔꯤꯅ ꯂꯝꯗꯝꯁꯤꯒꯤ ꯃꯇꯤꯛ ꯃꯌꯥꯏ ꯆꯦꯜꯂꯕ ꯃꯤꯑꯣꯏꯁꯤꯡꯗꯒꯤ ꯑꯃꯠꯇ ꯍꯦꯟꯗꯦ ꯍꯥꯏꯕꯁꯤ꯫ ꯍꯧꯖꯤꯛ ꯐꯥꯎꯕꯗ ꯃꯅꯤꯄꯨꯔꯤ ꯁꯥꯍꯤꯇ꯭ꯌꯗ ꯇꯣꯉꯥꯟ ꯇꯣꯉꯥꯟꯕ ꯑꯏꯕ ꯑꯏꯕꯤꯁꯤꯡꯅ ꯏꯕ ꯕꯥꯏꯑꯣꯒ꯭ꯔꯥꯐꯤ ꯑꯃꯁꯨꯡ ꯑꯣꯇꯣꯕꯥꯏꯑꯣꯒ꯭ꯔꯥꯐꯤ ꯃꯁꯤꯡ 70, 80ꯒꯤ ꯃꯊꯛꯇ ꯂꯩꯔꯦ꯫ ꯃꯗꯨꯒꯤ ꯃꯅꯨꯡꯗ ꯀꯨꯟꯖꯂꯥꯟ ꯌꯦꯟꯗ꯭ꯔꯦꯝꯕꯝꯅ ꯏꯕ ꯈꯦꯂꯦꯟꯗ꯭ꯔ ꯁꯨꯕꯦꯗꯥꯔ, ꯁꯅꯥ ꯀꯣꯅꯨꯡ ꯑꯃꯁꯨꯡ ꯉꯥꯃꯤ ꯃꯍꯥꯔꯥꯅꯤ, ꯃꯍꯥꯔꯥꯖ ꯀꯨꯃꯥꯔꯤ ꯕꯤꯅꯣꯗꯤꯅꯤ, ꯃꯊꯪ ꯃꯊꯪ ꯐꯣꯡꯂꯛꯏ꯫ ꯍꯟꯗꯛ ꯐꯣꯡꯂꯤꯕ ꯃꯍꯥꯔꯥꯖ ꯀꯨꯃꯥꯔꯤ ꯀꯨꯃꯨꯗꯤꯅꯤ ꯑꯁꯤ ꯊꯥꯔꯒꯗꯤ ꯑꯣꯖꯥ ꯀꯨꯟꯖꯂꯥꯟ ꯌꯦꯟꯗ꯭ꯔꯦꯝꯕꯝꯅ ꯏꯕ ꯄꯨꯟꯁꯤ ꯋꯥꯔꯤ ꯃꯔꯤ ꯁꯨꯔꯦ꯫ ꯃꯍꯥꯔꯥꯅꯤ ꯀꯨꯃꯨꯗꯤꯅꯤꯒꯤ ꯄꯨꯟꯁꯤ ꯋꯥꯔꯤ ꯈꯪꯅꯕ ꯍꯣꯠꯅꯔꯛꯄꯗ ꯂꯩꯕꯥꯛꯀꯤ ꯔꯦꯀꯣꯔꯗ ꯑꯣꯏꯕ ꯆꯩꯊꯥꯔꯣꯡ ꯀꯨꯝꯕꯥꯕ ꯑꯃꯁꯨꯡ ꯅꯤꯡꯊꯧꯔꯦꯜ ꯂꯝꯕꯨꯕꯒ ꯂꯣꯏꯅꯅ ꯕꯤ ꯀꯨꯂꯆꯟꯗ꯭ꯔ ꯁꯔꯃꯒꯤ ꯄꯋꯥꯔꯤ, ꯄꯨꯋꯥꯔꯤ, ꯃꯩꯇꯩ ꯆꯅꯨ ꯈꯔꯒꯤ ꯄꯨꯟꯁꯤ ꯋꯥꯔꯤꯁꯤꯡ ꯑꯁꯤꯗ ꯅꯠꯇꯅ ꯋꯥꯔꯤ ꯃꯇꯦꯛ ꯃꯇꯦꯛ ꯃꯇꯝ ꯆꯥꯅ ꯆꯥꯅ ꯂꯤꯔꯤꯕ ꯁꯛꯅꯥꯏꯔꯕ ꯎꯄꯅ꯭ꯌꯥꯁꯀꯥꯔ ꯕꯤ ꯑꯦꯝ ꯃꯩꯁꯅꯥꯝꯕꯒꯤ ꯊꯣꯏꯗꯣꯛꯅ ꯁꯤꯡꯊꯥꯅꯤꯡꯉꯥꯏ ꯑꯣꯏꯕ ꯅꯤꯡꯊꯦꯝ ꯅꯨꯕꯤ ꯑꯃꯁꯨꯡ ꯇꯥꯡꯕꯜ ꯂꯥꯟ, ꯃꯍꯥꯔꯥꯖ ꯀꯨꯃꯥꯔꯤ ꯕꯤꯅꯣꯗꯤꯅꯤ ꯗꯦꯕꯤꯒꯤ ꯕꯣꯔ ꯁꯥꯍꯦꯕ ꯑꯣꯡꯕꯤ ꯁꯅꯥꯇꯣꯝꯕꯤ, ꯍꯤꯁꯇꯣꯔꯤꯀꯦꯜ ꯅꯣꯚꯦꯜ ꯑꯍꯨꯝ ꯄꯟꯐꯝ ꯊꯣꯛꯏ꯫ ꯑꯁꯤꯗ ꯅꯠꯇꯅ ꯑꯇꯩ ꯂꯥꯏꯔꯤꯛ ꯀꯌꯥ ꯑꯃꯁꯨ ꯂꯩꯔꯝꯕ ꯌꯥꯏ꯫ ꯇꯧꯕꯇꯕꯨ ꯍꯤꯁꯇꯣꯔꯤꯀꯦꯜ ꯕꯥꯏꯑꯣꯒ꯭ꯔꯥꯐꯤ ꯑꯃ ꯑꯣꯏꯅ ꯃꯍꯥꯔꯥꯅꯤ ꯀꯨꯃꯨꯗꯤꯅꯤꯒꯤ ꯃꯄꯨꯡ ꯐꯥꯔꯕ ꯄꯨꯟꯁꯤ ꯋꯥꯔꯤ ꯑꯃ ꯍꯥꯏꯔꯒꯗꯤ ꯀꯨꯟꯗꯂꯥ ꯅꯤꯡꯊꯦꯝꯕꯝꯒꯤ ꯁꯥꯒꯠꯂꯤꯕ ꯋꯥꯔꯤꯁꯤꯅꯤ ꯍꯥꯏꯅ ꯁꯤꯡꯊꯥꯖꯅꯤꯡꯏ꯫ ꯑꯁꯤꯒꯨꯝꯕ ꯍꯤꯁꯇꯣꯔꯤꯀꯦꯜ ꯕꯥꯏꯑꯣꯒ꯭ꯔꯥꯐꯤꯒꯤ ꯈꯨꯏꯕꯨ ꯂꯧꯈꯠꯂꯒ ꯀꯨꯟꯗꯂꯥ ꯅꯤꯡꯊꯦꯝꯕꯝꯅ ꯃꯍꯥꯔꯥꯅꯤ ꯀꯨꯃꯨꯗꯤꯅꯤꯒꯤ ꯄꯨꯟꯁꯤ ꯋꯥꯔꯤ ꯁꯥꯒꯠꯇꯨꯅ ꯃꯍꯥꯔꯥꯅꯤꯒꯤ ꯑꯔꯦꯞꯄ ꯃꯁꯛ ꯎꯠꯂꯛꯄꯒ ꯂꯣꯏꯅꯅ ꯃꯅꯤꯄꯨꯔꯒꯤ ꯁꯚ꯭ꯌꯇꯥꯒꯤ ꯍꯧꯈ꯭ꯔꯕ ꯏꯁꯤ ꯀꯤ ꯀꯤꯗꯨꯅ ꯊꯝꯂꯤꯕ ꯊꯧꯗꯣꯛꯁꯤꯡꯕꯨ ꯂꯪꯖꯤꯟ ꯐꯪꯂꯕ ꯂꯪꯂꯥꯕꯨ ꯃꯔꯤ ꯃꯔꯤ ꯃꯍꯥꯛꯀꯤ ꯍꯟꯗꯛꯀꯤ ꯂꯥꯏꯔꯤꯛꯁꯤꯗ ꯆꯤꯡꯊꯣꯔꯛꯏ꯫ 18ꯁꯨꯕ ꯁꯇꯥꯕꯗꯤꯗ ꯑꯦꯁꯤꯌꯥ ꯑꯃꯁꯨꯡ ꯈꯥ ꯅꯣꯡꯄꯣꯛ ꯑꯦꯁꯤꯌꯥꯗ ꯆꯠꯊꯔꯤꯕ ꯔꯤꯂꯤꯖꯁ ꯋꯥꯔꯐꯤꯌꯔꯒꯤ ꯀꯜꯂꯕ ꯄꯥꯋꯔ ꯄꯣꯂꯤꯇꯤꯛꯁꯇ ꯍꯥꯏꯅ ꯍꯨꯝꯅ ꯄꯥꯟꯈꯤꯕ ꯃꯅꯤꯄꯨꯔꯅ 19ꯁꯨꯕ ꯁꯇꯥꯕꯗꯤꯗ ꯅꯣꯡꯄꯣꯛ ꯂꯝꯗꯝꯕꯨ ꯄꯨꯝꯌꯣꯠ ꯌꯣꯠꯁꯤꯜꯂꯒꯦ ꯍꯥꯏꯅ ꯍꯧꯔꯛꯈꯤꯕ ꯕ꯭ꯔꯤꯇꯤꯁꯀꯤ ꯃꯔꯀꯦꯟꯇꯥꯏꯜ ꯋꯥꯔꯐꯤꯌꯔꯒ ꯃꯥꯌꯣꯛꯅꯔꯛꯄꯗ ꯈꯪꯁꯣꯟ ꯁꯣꯟꯊꯈꯤꯗꯨꯅ ꯅꯤꯡꯊꯧ ꯃꯆꯤꯟ ꯃꯅꯥꯎ ꯄꯨꯝꯅꯃꯛꯅ ꯃꯊꯪ ꯃꯊꯪ ꯇꯨꯝꯈ꯭ꯔꯕꯗ ꯂꯨꯈ꯭ꯔꯥ ꯑꯣꯏꯍꯧꯔꯤꯕꯤ ꯃꯃꯥ ꯁꯤꯖ ꯀꯣꯅꯨꯡ ꯈꯨꯝꯕꯤ ꯀꯨꯃꯨꯗꯤꯅꯤꯅ ꯃꯄꯨꯔꯣꯏꯕ ꯃꯍꯥꯔꯥꯖ ꯒꯝꯚꯤꯔ ꯁꯤꯡꯍꯅ ꯄꯤꯛꯂꯕ ꯃꯆꯥꯗ ꯁꯤꯟꯅꯔꯝꯕ ꯂꯩꯕꯥꯛ ꯉꯥꯛꯄꯒꯤ ꯂꯨꯝꯂꯕ ꯚꯥꯔ ꯑꯗꯣ ꯀꯣꯛꯇ ꯊꯣꯡꯒꯠꯇꯨꯅ ꯃꯆꯥ ꯏꯕꯨꯡꯉꯣ ꯅꯤꯡꯊꯦꯝ ꯆꯟꯗ꯭ꯔꯀꯤꯔꯇꯤꯕꯨ ꯃꯈꯨꯠ ꯁꯝꯂꯒ ꯃꯥꯡꯗ ꯊꯥꯗꯨꯅ ꯄꯨꯔꯒ ꯆꯠꯈꯤꯕꯒꯤ ꯋꯥꯔꯤꯅꯤ ꯀꯨꯟꯗꯂꯥ ꯅꯤꯡꯊꯦꯝꯕꯝꯅ ꯃꯍꯥꯛꯀꯤ ꯂꯥꯏꯔꯤꯛꯁꯤꯗ ꯏꯔꯤꯕꯁꯤ꯫ ꯋꯥꯔꯤ ꯑꯁꯤꯕꯨꯅ ꯇꯨꯡꯗ ꯊꯝꯂꯒ ꯄꯟꯗꯨꯞ 45ꯅ ꯁꯥꯕ ꯂꯥꯏꯔꯤꯛ ꯑꯁꯤ ꯁꯔꯨꯛ ꯑꯍꯨꯝ ꯊꯣꯛꯅ ꯈꯥꯏꯗꯣꯛꯇꯨꯅ ꯁꯦꯇꯤꯡ ꯁꯦꯝꯂꯒ ꯃꯍꯥꯔꯥꯅꯤ ꯀꯨꯃꯨꯗꯤꯅꯤꯒꯤ ꯄꯣꯛꯄꯗꯒꯤ ꯍꯧꯅ ꯑꯔꯣꯏꯕ ꯃꯤꯀꯨꯞ ꯐꯥꯎꯕ ꯑꯉꯛꯄꯅ ꯊꯜꯂꯕ ꯄꯨꯟꯁꯤ ꯋꯥꯔꯤ ꯑꯗꯨ ꯁꯥꯒꯠꯂꯤ꯫ ꯔꯥꯖꯔꯁꯤ ꯚꯥꯒ꯭ꯌꯆꯟꯗ꯭ꯔꯒꯤ ꯂꯩꯉꯥꯛ ꯅꯣꯡꯃ ꯅꯣꯡꯃꯒꯤ ꯃꯄꯨꯡ ꯐꯥꯒꯠꯂꯛꯇꯨꯅ ꯍꯔꯥꯎ ꯅꯨꯡꯉꯥꯏꯕꯒꯤ ꯄꯟꯗꯣꯡ ꯌꯧꯔꯛꯄ ꯃꯇꯝ, 1992ꯗ ꯂꯩꯕꯥꯛꯁꯤꯒꯤ ꯀꯣꯅꯨꯡ ꯏꯝꯐꯥꯜꯒꯤ ꯏꯁꯤꯡ ꯅꯨꯡꯁꯤꯠ ꯀꯌꯥ ꯁꯝꯅꯗꯕ ꯈꯥ ꯅꯣꯡꯆꯨꯞ ꯊꯪꯕꯗ ꯂꯩꯕ ꯀꯥꯃꯣꯡ ꯍꯥꯏꯅ ꯈꯪꯅꯕ ꯈꯨꯡꯒꯪ ꯑꯁꯤꯗ ꯋꯥꯠꯇ ꯄꯥꯗꯅ ꯍꯤꯡꯕ ꯃꯩꯁꯅꯥꯝ ꯇꯣꯝꯕ ꯍꯥꯏꯅꯁꯨ ꯈꯪꯅꯕ ꯒꯧꯔꯁ꯭ꯌꯥꯝꯒꯤ ꯃꯆꯥ ꯅꯨꯄꯥ ꯑꯍꯨꯝꯒꯤ ꯃꯔꯛꯇ ꯅꯥꯏꯇꯣꯝ ꯁꯥꯕꯤ ꯀꯨꯃꯨꯗꯤꯅꯤ ꯄꯣꯛꯏ꯫ ꯃꯆꯥ ꯏꯕꯦꯝꯃ ꯑꯁꯤꯕꯨ ꯄꯣꯛꯄꯤ ꯁꯝꯕꯨꯕꯤ ꯍꯥꯏꯅꯁꯨ ꯈꯪꯅꯕꯤ ꯀꯕꯨꯏ ꯅꯤꯉꯣꯜ ꯁꯅꯨ ꯂꯦꯝꯕꯤꯅꯤ꯫ ꯑꯉꯥꯡ ꯑꯣꯏꯔꯤꯉꯩꯗꯒꯤ ꯍꯧꯅ ꯌꯨꯝꯗ, ꯂꯩꯀꯥꯏꯗ, ꯃꯔꯨꯞ ꯃꯄꯥꯡꯁꯤꯡꯒ ꯇꯤꯟꯅꯔꯛꯄꯗ ꯃꯅꯤꯡ ꯇꯝꯅ ꯑꯥꯏꯟ ꯍꯨꯝꯅ ꯂꯩꯖꯔꯛꯄꯤ, ꯁꯛꯇ ꯆꯨꯗ ꯂꯝꯉꯥꯟꯕꯤ, ꯁꯕꯥꯟꯗ ꯆꯨꯡ ꯐꯤꯔꯥꯟ ꯆꯥꯕꯤ, ꯅꯥꯏꯇꯣꯝ ꯁꯥꯠꯄꯤ ꯑꯁꯤꯅ ꯅꯣꯡꯃ ꯅꯣꯡꯃꯒꯤ ꯍꯝ ꯍꯝ ꯂꯥꯎꯅ ꯂꯩꯁꯥ ꯃꯄꯨꯡ ꯐꯥꯔꯛꯄꯒ 1888ꯗ ꯔꯥꯖꯁꯤ ꯚꯒꯠꯆꯟꯗ꯭ꯔꯅ ꯐꯝꯅꯥꯏ ꯁꯤꯟꯅꯥꯏꯕꯁꯤꯡꯒ ꯂꯣꯏꯅꯅ ꯁꯥꯃꯨ 18 ꯐꯥꯔꯛꯇꯨꯅ ꯂꯝꯊꯕꯥꯟ ꯀꯣꯅꯨꯡꯗ ꯍꯔꯥꯎ ꯅꯨꯡꯉꯥꯏꯕ ꯏ ꯄꯨꯡꯐꯝꯗ ꯃꯍꯥꯔꯥꯖꯒꯤ ꯃꯉꯥꯁꯨꯕ ꯏꯕꯨꯡꯉꯣ, ꯃꯆꯥ ꯏꯕꯨꯡꯉꯣ ꯑꯣꯏꯅ ꯄꯣꯛꯏ ꯍꯥꯏꯗꯨꯅ ꯁꯥꯃꯨ ꯐꯥꯕ ꯍꯥꯏꯅ ꯃꯤꯡꯊꯣꯟꯈꯤꯕ ꯒꯝꯚꯤꯔ ꯁꯤꯡꯍꯅ ꯄꯥꯡꯒꯜꯗ ꯂꯧꯁꯤꯡꯗ ꯋꯥꯠꯄ ꯀꯧꯕ ꯂꯩꯇꯅ ꯌꯪ ꯌꯪ ꯂꯥꯎꯅ ꯄꯥꯈꯪ ꯃꯄꯨꯡ ꯐꯥꯔꯛꯄꯒ ꯁꯥꯕꯤ ꯁꯥꯅꯧ ꯑꯅꯤꯁꯤ ꯂꯥꯏꯕꯛꯀꯤ ꯅꯣꯡꯗꯝ ꯀꯣꯟꯅ ꯈ꯭ꯔꯤꯁꯇ ꯀꯨꯝ 1808ꯗ ꯃꯌꯥꯝꯕꯨꯡ ꯆꯥꯎꯖꯤꯠꯅ ꯐꯝꯕꯥꯜ ꯇꯣꯡꯂꯤꯉꯩꯗ ꯅꯨꯡꯁꯤ ꯂꯩꯀꯨꯝ ꯈꯌꯣꯝꯅꯈꯤ ꯑꯃꯁꯨꯡ ꯅꯤꯡꯊꯦꯝꯒꯤ ꯃꯧ ꯑꯣꯏꯅ ꯂꯥꯛꯈꯤ꯫ ꯑꯁꯨꯝꯅ ꯆꯍꯤ 7 ꯈꯨꯟꯗꯥꯛꯂꯕ ꯃꯇꯨꯡ 1825ꯗ ꯒꯝꯚꯤꯔ ꯁꯤꯡꯍꯅ ꯅꯤꯡꯊꯧ ꯑꯣꯏꯗꯨꯅ ꯃꯅꯥꯎ ꯏꯕꯨꯡꯉꯣ ꯅꯔꯁꯤꯡꯍ ꯁꯦꯅꯥꯄꯇꯤ ꯍꯥꯛꯇꯛꯇ ꯕꯤꯁꯅꯨꯄꯨꯔꯗ ꯀꯣꯅꯨꯡ ꯆꯪꯕꯒ ꯂꯣꯏꯅꯅ ꯂꯩꯕꯥꯛ ꯉꯥꯛꯄ ꯍꯧꯏ꯫ ꯃꯇꯥꯡ ꯑꯁꯤꯗ ꯁꯤꯖ ꯏꯕꯦꯝꯃ ꯕꯟꯁꯤꯅꯥꯒꯤ ꯄꯨꯟꯁꯤꯒꯤ ꯀꯩꯅꯣ, ꯑꯁꯨꯝꯅ ꯁꯤꯒꯤ ꯃꯇꯨꯡꯗ ꯀꯨꯏꯔꯝꯗ꯭ꯔꯦ, ꯈ꯭ꯔꯤꯁꯇ ꯀꯨꯝ 1830ꯗ ꯂꯩꯕꯥꯛꯀꯤ ꯂꯩꯃꯔꯦꯟꯕꯤ ꯃꯍꯥꯔꯥꯅꯤ ꯇꯨꯂꯁꯤ ꯄ꯭ꯔꯤꯌꯥ ꯂꯩꯕꯥꯛꯀꯤ ꯂꯩꯆꯥꯏ ꯈꯨꯟꯖꯥꯎ ꯍꯥꯛꯇꯛꯇꯁꯨ ꯑꯋꯥ ꯑꯅꯥ ꯌꯥꯝꯅ ꯅꯪꯖꯈ꯭ꯔꯕꯤ ꯁꯤꯖ ꯏꯕꯦꯝꯃ ꯂꯪꯊꯕꯥꯜ ꯂꯩꯀꯣꯏꯅꯨꯡꯗ ꯊꯨꯞꯄꯤ꯫ ꯑꯁꯨꯝꯅ ꯍꯥꯡꯍꯧꯔꯕ ꯂꯩꯃꯔꯦꯟꯕꯤꯒꯤ ꯐꯝꯕꯥꯜ ꯑꯗꯨ ꯁꯤꯖ ꯏꯕꯦꯝꯃ ꯃꯩꯁꯅꯥꯝ ꯀꯨꯃꯨꯗꯤꯅꯤ ꯃꯅꯤꯄꯨꯔꯒꯤ ꯃꯍꯥꯔꯥꯅꯤ ꯑꯣꯏꯔꯛꯈꯤ꯫ ꯑꯗꯨꯕꯨ ꯄꯣꯅꯦꯡꯈꯣꯝꯕꯤ ꯁꯤꯖ ꯏꯕꯦꯝꯃꯒꯤ ꯐꯝꯕꯥꯜ ꯅꯤꯡꯂꯦꯟꯅꯤ꯫ ꯐꯝꯕꯥꯜ ꯇꯣꯡꯂꯕ ꯃꯇꯨꯡ ꯂꯥꯏꯕꯛ ꯐꯕꯤ ꯁꯤꯖ ꯏꯕꯦꯝꯃ ꯃꯆꯥ ꯏꯕꯨꯡꯉꯣ ꯁꯅꯥꯝ ꯆꯟꯗ꯭ꯔꯀꯤꯔꯇꯤ 1832ꯗ ꯐꯪꯂꯦ꯫ ꯀꯣꯅꯨꯡ ꯃꯅꯨꯡꯗ ꯍꯔꯥꯎ ꯅꯨꯡꯉꯥꯏꯕꯒꯤ ꯄꯨꯡꯈꯣꯜ ꯅꯤꯜꯂꯤ꯫ ꯑꯗꯨꯕꯨ ꯂꯥꯏꯕꯛꯇ ꯇꯝꯅꯔꯤꯕ ꯑꯗꯨꯕꯨꯗꯤ ꯀꯅꯥꯅ ꯈꯦꯠꯇꯣꯛꯂꯨꯕ ꯉꯝꯒꯅꯤ? ꯄꯨꯡꯂꯣꯟ ꯄꯣꯅꯦꯡꯈꯣꯝꯕꯤꯒꯤ ꯀꯣꯛꯊꯛꯇ ꯅꯤꯜꯍꯜꯂꯒꯗꯕ ꯄꯨꯟꯁꯤꯒꯤ ꯄꯣꯠꯂꯨꯝꯗꯣ ꯑꯁꯨꯝꯅ ꯂꯥꯏꯔꯤꯛꯁꯤꯗ ꯏꯕꯅ ꯃꯈꯥ ꯇꯥꯅ ꯊꯝꯅꯩ꯫ ꯂꯩꯃꯔꯦꯟꯕꯤ ꯀꯣꯔꯣꯟ ꯈꯣꯡꯕꯤꯒꯤ ꯍꯔꯥꯎ ꯃꯤꯅꯣꯛꯀꯤ ꯃꯔꯨꯝꯗ ꯅꯨꯡꯉꯥꯏꯇꯕ ꯊꯧꯗꯣꯛ ꯀꯌꯥ ꯃꯔꯤ ꯃꯔꯤ ꯂꯣꯠꯇꯨꯅ ꯂꯩ꯫ ꯃꯁꯤ ꯆꯔꯩ ꯊꯤꯅ ꯈꯨꯝꯕ ꯃꯇꯤꯛ ꯅꯠꯇꯦ꯫ ꯂꯥꯏꯕꯛꯀꯤ ꯃꯍꯤꯕꯨ ꯃꯥꯅ ꯊꯩꯗꯣꯛꯄ ꯉꯝꯕꯁꯨ ꯅꯠꯇꯦ꯫ ꯃꯩꯁꯥ ꯂꯥꯡꯂꯛꯀꯗꯧꯔꯦ ꯍꯥꯏꯗꯨꯅ ꯀꯗꯥꯏꯗꯒꯤ ꯂꯣꯠꯂꯨꯅꯤ, ꯀꯅꯥꯗꯒꯤ ꯄꯣꯊꯥꯔꯨꯅꯤ? ꯏꯀꯨꯏ ꯀꯨꯏꯗꯅ ꯅꯤꯡꯊꯦꯝ ꯒꯝꯚꯤꯔ ꯁꯤꯡꯍ ꯁꯅꯥ ꯍꯛꯆꯥꯡ ꯏꯔꯦ꯫ ꯃꯥꯏꯕ ꯃꯥꯏꯕꯤ, ꯑꯈꯪ ꯑꯍꯩ ꯄꯟꯗꯤꯠꯁꯤꯡ ꯌꯥꯎꯅ ꯍꯛꯆꯥꯡ ꯀꯟꯈꯠꯂꯛꯅꯕ ꯐꯅ ꯀꯟꯅ ꯍꯣꯠꯅꯔꯕꯁꯨ ꯀꯥꯟꯅꯈꯤꯗ꯭ꯔꯦ꯫ ꯃꯁꯥꯒꯤ ꯆꯍꯤ 2ꯁꯨ ꯃꯄꯨꯡ ꯐꯥꯗ꯭ꯔꯤꯕ ꯃꯆꯥ ꯏꯕꯨꯡꯉꯣ ꯅꯤꯡꯊꯦꯝ ꯏꯁꯛꯄꯨ ꯃꯅꯥꯎ ꯏꯕꯨꯡꯉꯣ ꯖꯨꯕꯔꯥꯖ ꯅꯔꯁꯤꯡꯍꯒꯤ ꯈꯨꯠꯇ ꯁꯤꯟꯅꯔꯝꯂꯒ ꯇꯥꯏꯕꯪ ꯊꯥꯗꯣꯛꯈꯤ꯫ ꯅꯤꯡꯊꯦꯝꯕꯨ ꯑꯅꯥ ꯂꯥꯌꯦꯡꯕꯒꯤ ꯃꯇꯥꯡꯁꯤ ꯇꯣꯉꯥꯟ ꯇꯣꯉꯥꯟꯕ ꯋꯥꯔꯤꯁꯤꯡ ꯂꯩ꯫ ꯑꯗꯨꯅ ꯑꯏꯕꯅ ꯂꯤꯔꯤꯕ ꯋꯥꯔꯤ ꯀꯌꯥꯗꯨꯒꯤ ꯃꯔꯛꯇ ꯑꯁꯤꯃꯁꯨ ꯄꯜꯂꯤ꯫ ꯃꯔꯤ ꯕ꯭ꯔꯤꯇꯤꯁꯀꯤ ꯔꯦꯀꯣꯔꯠ ꯃꯇꯨꯡ ꯏꯟꯅ ꯀꯣꯂꯦꯔꯥꯅ ꯃꯔꯝ ꯑꯣꯏꯗꯨꯅ ꯅꯤꯡꯊꯦꯝ ꯒꯝꯚꯤꯔ ꯁꯤꯡꯍ ꯑꯅꯥ ꯂꯥꯏꯆꯦꯟꯅꯤ ꯍꯥꯏꯕꯁꯤꯅꯤ꯫ ꯂꯥꯏꯕꯛꯀꯤ ꯅꯣꯡꯗꯝ ꯈꯣꯟꯅ ꯕ꯭ꯔꯤꯟꯗꯥꯕꯟ ꯄ꯭ꯔꯥꯞꯇꯤ ꯑꯣꯏꯗꯨꯅ ꯊꯥꯡꯃꯦꯟꯂꯤꯕ ꯃꯄꯨꯔꯣꯏꯕꯕꯨ ꯌꯦꯡꯂꯒ ꯃꯆꯥ ꯅꯤꯡꯊꯦꯝ ꯆꯟꯗ꯭ꯔꯀꯤꯔꯇꯤꯕꯨ ꯄꯝꯅ ꯅꯤꯡꯉꯝꯗ꯭ꯔꯕ ꯈꯣꯟꯖꯦꯜꯗ ꯇꯦꯡꯊꯥꯗꯨꯅ ꯍꯥꯏꯔꯛꯏ, "ꯏꯃꯥꯒꯤ ꯏꯕꯨꯡꯉꯣ ꯅꯤꯡꯊꯦꯝ, ꯍꯌꯦꯡ ꯃꯇꯝ ꯑꯃꯗ ꯅꯄꯥꯕꯨꯡꯒꯤ ꯃꯁꯛ ꯈꯪꯍꯧ ꯎꯍꯧꯗꯦ ꯍꯥꯏꯒꯅꯤ꯫ ꯅꯄꯥꯕꯨꯡ ꯁꯅꯥꯈ꯭ꯌꯥꯅꯤ ꯃꯁꯛꯁꯦ, ꯁꯅꯥꯈ꯭ꯌꯥꯒꯤ ꯃꯁꯛꯁꯦ ꯃꯨꯟꯅ ꯌꯦꯡꯉꯨꯅꯦ꯫" ꯋꯥꯍꯩ ꯑꯁꯤ ꯍꯥꯏꯗꯨꯅ ꯀꯣꯔꯣꯟ ꯈꯣꯡꯕꯤꯅ ꯀꯨꯞꯂꯤꯕ ꯐꯤꯗꯣ ꯂꯧꯊꯣꯛꯂꯒ ꯃꯆꯥꯕꯨ ꯌꯦꯡꯍꯜꯂꯤ꯫ ꯑꯁꯨꯝꯅ ꯊꯪꯅꯕ ꯃꯤꯀꯨꯞꯇꯗꯤ ꯅꯤꯡꯊꯦꯝ ꯏꯁꯛ ꯍꯧꯅꯕꯤ ꯃꯇꯨꯡ ꯏꯟꯅ ꯃꯄꯥꯕꯨꯡ ꯇꯣꯟꯅ ꯐꯝꯕꯥꯜ ꯊꯛꯇ ꯊꯥꯡꯒꯠꯈ꯭ꯔꯦ꯫ ꯅꯤꯡꯊꯦꯝ ꯏꯁꯛ ꯈꯦꯡꯒꯥꯡ ꯑꯅꯤꯔꯛꯇ ꯅꯤꯡꯊꯧ ꯑꯣꯏ꯫ ꯑꯏꯕꯅ ꯑꯁꯨꯝꯅ ꯊꯝꯃꯤ, ꯆꯟꯗ꯭ꯔꯀꯤꯔꯇꯤ ꯃꯍꯥꯔꯥꯖ ꯄꯨꯟꯁꯤ ꯅꯨꯡꯁꯥꯡꯕ ꯍꯥꯏꯕꯗꯣ ꯑꯣꯏꯈꯤꯗꯦ꯫ ꯃꯄꯣꯛꯁꯤꯗ ꯄꯨꯟꯁꯤ ꯆꯦꯡꯖꯦꯡ ꯂꯤꯛꯅ ꯄꯨꯗꯨꯅ ꯂꯥꯛꯏ꯫ ꯑꯍꯟ ꯃꯇꯝ ꯑꯣꯏꯔꯕꯤ ꯃꯃꯥ ꯁꯤꯖꯅ ꯈꯨꯌꯥ ꯁꯦꯟꯅꯅ ꯄꯨꯟꯁꯤ ꯄꯨꯡ ꯇꯥꯜꯂꯤ꯫ ꯁꯤꯖꯨꯅ ꯂꯩꯈꯤꯗꯕꯁꯤ ꯅꯣꯡꯖꯨ ꯃꯇꯝ ꯍꯥꯏꯕꯗꯤ ꯀꯥꯂꯦꯟꯒꯤ 17ꯅꯤ ꯁꯒꯣꯜꯁꯦꯟ ꯅꯨꯃꯤꯠ, ꯑꯗꯨꯒ ꯈ꯭ꯔꯤꯁꯇ ꯀꯨꯝ 1886ꯅꯤ꯫ ꯑꯁꯨꯝꯅ ꯃꯆꯥ ꯏꯕꯨꯡꯉꯣꯅ ꯊꯨꯞꯈ꯭ꯔꯕ ꯃꯇꯨꯡ ꯊꯥ 2ꯁꯤꯗ ꯆꯌꯣꯜ ꯑꯃ ꯆꯠꯂꯛꯄ ꯃꯇꯝ ꯍꯥꯏꯕꯗꯤ ꯃꯩꯁꯅꯥꯝ ꯆꯅꯨ ꯀꯣꯅꯨꯡ ꯈꯣꯡꯕꯤ ꯀꯨꯃꯨꯗꯤꯅꯤ ꯃꯁꯥꯒꯤ ꯆꯍꯤ 94ꯔꯣꯝ ꯄꯨꯟꯁꯤꯔꯝꯂꯒ ꯁꯅꯥ ꯀꯣꯅꯨꯡꯗ ꯊꯨꯞꯄꯤ꯫ ꯃꯇꯥꯡ ꯑꯁ꯭ꯋꯥꯏꯗ ꯂꯥꯏꯔꯤꯛꯀꯤ ꯂꯩꯅꯤꯖꯕꯒꯤ ꯁꯔꯨꯛ ꯑꯍꯨꯝ ꯊꯣꯛꯄꯒꯤ ꯑꯃ ꯂꯣꯏꯖꯔꯦ꯫ ꯁꯤꯝꯇꯪ ꯄꯟꯖꯔꯝꯒꯦ꯫ ꯑꯗꯨꯒ ꯃꯌꯥꯝꯒꯤ ꯁꯦꯕꯥꯗ ꯃꯍꯥꯔꯥꯅꯤ ꯈꯟꯕꯒꯤ ꯃꯇꯥꯡꯁꯤ ꯑꯩꯅ ꯁꯦꯕꯥꯗ ꯁꯨꯝꯇꯪ ꯊꯝꯖꯔꯝꯒꯦ꯫ ꯂꯥꯏꯔꯤꯛ ꯑꯁꯤꯅ ꯂꯤꯔꯤꯕ ꯑꯃꯨꯛꯀ ꯍꯦꯟꯅ ꯑꯉꯛꯄ ꯑꯣꯏꯔꯤꯕ ꯋꯥꯔꯤꯗꯤ ꯃꯩꯁꯅꯥꯝ ꯀꯨꯃꯨꯗꯤꯅꯤꯕꯨ ꯃꯅꯤꯄꯨꯔ ꯁꯅꯥ ꯂꯩꯕꯥꯛꯀꯤ ꯃꯍꯥꯔꯥꯅꯤ ꯈꯟꯕꯒꯤ ꯃꯇꯥꯡ ꯑꯁꯤꯅꯤ꯫ ꯂꯩꯃꯔꯦꯟꯕꯤ ꯁꯤꯖꯥ ꯏꯕꯦꯝꯃ ꯇꯨꯂꯁꯤꯄ꯭ꯔꯤꯌꯥꯅ ꯊꯨꯞꯈꯤꯕ ꯀꯔꯃ ꯍꯦꯛ ꯂꯣꯏꯈꯤꯕꯒ ꯍꯥꯡꯂꯕ ꯂꯩꯃꯔꯦꯟꯕꯤꯒꯤ ꯐꯝꯊꯣꯟ ꯃꯤꯀꯥꯅꯔꯛꯏ꯫ ꯃꯤꯀꯥꯔꯒꯁꯨ ꯐꯝꯗꯣꯟꯁꯦ ꯄꯨꯝꯅꯃꯛꯀꯤ ꯐꯪꯕꯗꯤ ꯌꯥꯗꯦ꯫ ꯃꯌꯦꯛꯀꯤ ꯑꯃꯗꯤ ꯄꯔꯤꯡꯒꯤ ꯌꯦꯡꯂꯒꯗꯤ ꯃꯩꯁꯅꯥꯝ ꯏꯕꯦꯝꯃꯅ ꯃꯍꯥꯔꯥꯅꯤ ꯐꯝꯗꯣꯟ ꯐꯪꯐꯝ ꯊꯣꯛꯏ꯫ ꯑꯗꯨꯕꯨ ꯃꯈꯥ ꯊꯥꯕꯁꯤꯡꯅ ꯂꯤꯛꯂꯝ ꯀꯥꯏꯅ ꯃꯈꯣꯡ ꯊꯥꯡꯖꯤꯜꯂꯛꯄꯗꯒꯤ ꯍꯤꯔꯝꯁꯤ ꯋꯥꯐꯝ ꯑꯃ ꯑꯣꯏꯅ ꯂꯧꯈꯠꯂꯛꯄ ꯇꯥꯈꯤ꯫ ꯋꯥꯒꯤ ꯍꯧꯔꯛꯐꯝꯗꯤ ꯑꯇꯩ ꯀꯔꯤꯁꯨ ꯅꯠꯇꯦ, ꯏꯕꯨꯡꯁꯤꯡ ꯒꯝꯚꯤꯔꯁꯤꯡꯍꯅ ꯅꯣꯡꯃꯥꯏꯊꯦꯝ ꯅꯠꯇ꯭ꯔꯒ ꯂꯥꯏꯁ꯭ꯔꯝ ꯆꯅꯨ ꯑꯅꯤꯁꯤꯒꯤ ꯃꯔꯛꯇ ꯂꯩꯃꯔꯦꯟꯕꯤ ꯑꯣꯏꯍꯟꯒꯅꯤ ꯍꯥꯏꯅ ꯋꯥ ꯄꯨꯊꯔꯨꯕꯗꯒꯤ ꯑꯣꯏꯔꯛꯈꯤꯕꯅꯤ꯫ ꯈꯟꯅꯗꯕ ꯌꯥꯗꯕꯗꯒꯤ ꯕ꯭ꯔꯥꯍꯃꯣꯟ ꯕꯩꯁꯅꯣꯞ ꯄꯟꯗꯤꯠ ꯑꯃꯗꯤ ꯑꯉꯝ ꯑꯊꯧꯁꯤꯡ ꯂꯪꯊꯕꯥꯜ ꯀꯣꯅꯨꯡꯃꯛꯇꯗ ꯁ꯭ꯔꯤ ꯁ꯭ꯔꯤ ꯒꯣꯕꯤꯟꯗꯒꯤ ꯃꯥꯟꯗꯣꯞ ꯑꯆꯧꯕꯗ ꯇꯤꯟꯅꯗꯨꯅ ꯈꯟꯅꯔꯛꯏ꯫ ꯈꯟꯕ ꯃꯈꯩ ꯈꯟꯅꯔꯨꯔꯒ ꯃꯃꯩꯗ ꯂꯥꯏ ꯋꯥꯌꯦꯟꯗ ꯂꯥꯛꯂꯦ꯫ ꯃꯄꯨꯔꯣꯏꯕ ꯅꯤꯡꯊꯦꯝ ꯃꯍꯥꯔꯥꯖꯅ ꯄꯨꯝꯅꯃꯛꯀꯤ ꯃꯄꯣꯛ ꯅꯥꯔꯣꯏꯗꯕ ꯃꯑꯣꯡꯗ, "ꯃꯍꯥꯔꯥꯅꯤꯗꯤ ꯑꯩꯒꯤ ꯏꯕꯨꯡꯉꯣꯅ ꯃꯥꯒꯤ ꯑꯄꯥꯝꯕ ꯌꯦꯡꯂꯒ ꯈꯟꯅꯁꯅꯨ꯫ ꯃꯍꯥꯔꯥꯅꯤ ꯈꯟꯕꯁꯦ ꯁ꯭ꯔꯤ ꯁ꯭ꯔꯤ ꯒꯣꯕꯤꯟꯗꯗ ꯁꯤꯟꯅꯔꯁꯤ꯫ ꯂꯩꯕꯥꯛꯆꯥꯁꯤꯡ ꯌꯥꯕꯤꯔꯣ" ꯍꯥꯏꯔꯛꯏ꯫ ꯇꯤꯜꯂꯤꯕ ꯄꯨꯝꯅꯃꯛ ꯌꯦꯠꯅꯕ ꯂꯩꯇꯅ ꯌꯥꯔꯦ꯫ ꯂꯥꯏ ꯋꯥꯌꯦꯟꯒꯤ ꯊꯧꯔꯥꯡ ꯍꯥꯏꯕꯕꯨ ꯀꯔꯤꯁꯨ ꯅꯠꯇꯦ꯫ ꯇꯨꯂꯁꯤ ꯃꯅꯥ ꯑꯅꯤꯗ ꯁꯤꯖ ꯑꯅꯤꯒꯤ ꯃꯤꯡ ꯏꯔꯒ ꯑꯅꯤꯗꯨꯒꯤ ꯃꯔꯛꯇꯒꯤ ꯑꯃ ꯈꯟꯅꯕ ꯁ꯭ꯔꯤ ꯁ꯭ꯔꯤ ꯒꯣꯕꯤꯟꯗꯗ ꯀꯠꯂꯤ꯫ ꯑꯁꯨꯝꯅ ꯇꯨꯂꯁꯤ ꯄꯇ꯭ꯔ ꯀꯠꯂꯕ ꯇꯨꯡꯗ ꯁ꯭ꯔꯤ ꯁ꯭ꯔꯤ ꯒꯣꯕꯤꯟꯗꯒꯤ ꯂꯥꯏꯊꯣꯡ ꯊꯤꯡꯖꯤꯜꯂꯦ꯫ ꯅꯣꯡꯉꯥꯜꯂꯒ ꯑꯌꯨꯛꯇ ꯃꯔꯣꯟ ꯊꯣꯛꯄꯗ ꯉꯥꯏꯔꯤꯕ, ꯀꯔꯤꯁꯨ ꯈꯪꯖꯗ꯭ꯔꯤꯕ ꯕ꯭ꯔꯥꯍꯃꯣꯟ ꯃꯆꯥ ꯑꯃ ꯊꯥꯖꯤꯟꯗꯨꯅ ꯇꯨꯂꯁꯤ ꯄꯇ꯭ꯔ ꯑꯅꯤꯗꯨꯒꯤ ꯃꯔꯛꯇꯒꯤ ꯑꯃ ꯄꯥꯏꯗꯨꯅ ꯄꯨꯊꯣꯔꯛꯏ꯫ ꯂꯩꯕꯥꯛ ꯅꯤꯡꯊꯧ ꯃꯁꯥꯃꯛ ꯌꯥꯎꯅ ꯁꯦꯠ ꯐꯥꯛꯇꯨꯅ ꯌꯦꯡꯉꯤ꯫ ꯍꯟꯖꯤꯟ ꯍꯟꯖꯤꯟꯅ ꯌꯦꯡꯂꯛꯄ ꯇꯨꯡꯗ ꯔꯥꯖ ꯄꯟꯗꯤꯠꯅ ꯂꯥꯎꯊꯣꯔꯛꯏ, "ꯁ꯭ꯔꯤ ꯁ꯭ꯔꯤ ꯒꯣꯕꯤꯟꯗꯖꯤꯅ ꯃꯩꯁꯅꯥꯝ ꯀꯨꯃꯨꯗꯤꯅꯤꯕꯨ ꯃꯍꯥꯔꯥꯅꯤ ꯈꯜꯂꯦ"꯫ ꯁꯨꯃꯥꯏꯅ ꯈꯜꯂꯒ ꯋꯥꯔꯤꯁꯤ ꯌꯥꯝꯅ ꯑꯉꯛꯄ ꯐꯪꯅ ꯆꯠꯊꯔꯛꯏ꯫ ꯑꯗꯨꯅ ꯑꯔꯣꯏꯕꯗ ꯑꯩꯅ ꯊꯝꯖꯅꯤꯡꯕꯗꯤ, ꯄꯨꯝꯅꯃꯛꯁꯤ ꯌꯦꯡꯂꯨꯔꯒ ꯑꯁꯨꯝꯅ ꯑꯃꯨꯛ ꯊꯝꯖꯔꯤ꯫ ꯂꯩꯕꯥꯛ ꯂꯩꯕꯥꯛ ꯈꯨꯗꯤꯡꯗ ꯏꯇꯤꯍꯥꯁꯀꯤ ꯑꯆꯨꯝꯕꯗꯤ ꯖꯥꯇꯤꯒꯤ ꯏꯖꯠ ꯁꯟꯃꯥꯟ ꯅꯥꯄꯟ ꯉꯥꯛꯄꯗ ꯃꯗꯨꯒꯤ ꯂꯩꯖꯕ ꯄꯨꯝꯕ ꯑꯃꯠꯇ ꯈꯥꯛꯍꯧꯗꯅ ꯑꯊꯣꯛꯄꯗꯇ ꯃꯥꯡꯖꯕꯗ ꯁꯔꯨꯛ ꯑꯣꯏꯈ꯭ꯔꯕꯅꯤ꯫ ꯖꯥꯇꯤꯒꯤ ꯍꯔꯥꯎ ꯅꯨꯡꯉꯥꯏꯕꯅ ꯄꯟꯗꯣꯡ ꯂꯣꯡꯂꯛꯄꯒ ꯂꯣꯏꯅꯅ ꯖꯥꯇꯤꯕꯨ ꯃꯥꯡꯍꯟ ꯇꯥꯛꯍꯟꯒꯗꯕ, ꯌꯩꯈꯥꯏ ꯊꯤꯡꯒꯥꯏꯒꯗꯕꯁꯨ ꯊꯤꯡꯉꯝꯗꯅ ꯆꯪꯁꯤꯜꯂꯛꯏ꯫ ꯃꯇꯝꯗꯨꯗꯗꯤ ꯑꯣꯏꯗ ꯄꯥꯗꯕ ꯈꯨꯗꯤꯡꯃꯛ ꯑꯁꯦꯡꯕ ꯑꯆꯨꯝꯕ ꯑꯣꯏꯔꯛꯏ꯫ ꯑꯗꯨꯒ ꯙꯔꯃꯒꯤ ꯑꯆꯨꯝ ꯑꯔꯥꯟ ꯂꯦꯞꯅꯕ ꯕꯤꯆꯥꯔ ꯁꯛꯇꯤꯁꯨ ꯀꯜꯄꯅꯥꯒꯤ ꯃꯌꯥ ꯂꯥꯡꯗ ꯇꯞꯅ ꯇꯞꯅ ꯃꯥꯡꯈꯤ꯫ ꯃꯤꯠꯌꯦꯡ ꯑꯁꯤꯗꯒꯤ ꯌꯦꯡꯉꯛꯄꯗ ꯀꯅꯥ ꯀꯅꯥꯒꯨꯝꯕ ꯃꯔꯩꯕꯥꯛ ꯃꯖꯥꯇꯤꯕꯨ ꯅꯨꯡꯁꯤꯕ, ꯖꯥꯇꯤꯒꯤ ꯍꯧꯈ꯭ꯔꯕ ꯏꯇꯤꯍꯥꯁꯀꯤ ꯑꯁꯦꯡꯕ ꯑꯆꯨꯝꯕ ꯊꯧꯗꯣꯛꯁꯤꯡꯕꯨ ꯈꯪꯅꯕ ꯍꯦꯟꯅ ꯍꯦꯟꯅ ꯂꯨꯊꯅ ꯆꯪꯁꯤꯜꯂꯛꯈꯤꯕ ꯃꯈꯣꯏꯗꯨꯒꯤ ꯃꯐꯝꯗ ꯍꯤꯁꯇꯣꯔꯤꯀꯦꯜ ꯕꯥꯏꯑꯣꯒ꯭ꯔꯥꯐꯔ ꯀꯨꯟꯖꯂꯥꯡ ꯌꯦꯟꯗ꯭ꯔꯦꯝꯕꯝꯒꯤ ꯃꯊꯧꯅꯥ, ꯑꯗꯒꯤ ꯃꯤꯆꯪ ꯃꯤꯈꯥꯏ ꯅꯥꯏꯗꯕ ꯑꯁꯥꯡꯕ ꯃꯤꯠꯌꯦꯡ ꯑꯃꯁꯨꯡ ꯕꯤꯆꯥꯔ ꯁꯛꯇꯤꯅ ꯌꯣꯝꯂꯒ ꯄꯨꯊꯣꯔꯛꯄ ꯍꯟꯗꯛꯀꯤ ꯃꯍꯥꯛꯀꯤ ꯂꯥꯏꯔꯤꯛ ꯍꯤꯁꯇꯣꯔꯤꯀꯦꯜ ꯕꯥꯏꯑꯣꯒ꯭ꯔꯥꯐꯤ ꯃꯍꯥꯔꯥꯅꯤ ꯀꯨꯃꯨꯗꯤꯅꯤ ꯍꯥꯏꯕꯁꯤꯅ ꯂꯪꯂꯥ ꯂꯪꯖꯤꯟ ꯑꯃꯗꯤ ꯄꯤꯔꯦ꯫ ꯑꯗꯨꯅ ꯂꯥꯏꯔꯤꯛ ꯑꯁꯤꯒꯤ ꯃꯒꯨꯟ ꯑꯁꯤ ꯄꯥꯔꯒ ꯍꯦꯟꯅ ꯍꯦꯟꯅ ꯂꯩꯔꯛꯀꯅꯤ꯫ ꯑꯗꯨꯅ ꯂꯥꯏꯔꯤꯛ ꯑꯁꯤ ꯃꯅꯤꯄꯨꯔꯒꯤ ꯏꯇꯤꯍꯥꯁꯀꯤ ꯄꯔꯤꯡ ꯑꯃ ꯁꯦꯝꯒꯠꯂꯛꯄꯗ ꯆꯪꯗꯕ ꯌꯥꯗ꯭ꯔꯕ ꯂꯥꯏꯔꯤꯛ ꯑꯃ ꯑꯣꯏꯔꯦ꯫ ꯑꯗꯨꯅ ꯉꯁꯤꯒꯤ ꯂꯥꯏꯔꯤꯛ ꯐꯣꯡꯕ ꯅꯨꯃꯤꯠ ꯑꯁꯤꯁꯨ ꯇꯁꯦꯡꯕ ꯏꯇꯤꯍꯥꯁꯀꯤ ꯀꯥꯎꯕ ꯌꯥꯔꯣꯏꯗꯕ ꯅꯨꯃꯤꯠ ꯑꯃꯅꯤ꯫ ꯑꯗꯨꯅ ꯃꯌꯥꯝ ꯄꯨꯝꯅꯃꯛꯄꯨ ꯉꯁꯤ ꯌꯦꯡꯕꯤꯔꯦ ꯄꯨꯝꯅꯃꯛꯁꯤꯗ ꯑꯩꯅ ꯅꯨꯡꯉꯥꯏꯕ ꯑꯃꯁꯨꯡ ꯊꯥꯒꯠꯆꯕ ꯐꯣꯡꯗꯣꯛꯆꯔꯤ꯫ ꯊꯥꯒꯠꯆꯔꯤ ꯑꯣꯖꯥ ꯏꯕꯨꯡꯉꯣꯅ ꯉꯁꯤꯒꯤ ꯂꯥꯏꯔꯤꯛ ꯐꯣꯡꯕꯒꯤ ꯊꯧꯔꯝ ꯑꯁꯤꯗ ꯋꯥꯔꯣꯜ ꯈꯔ ꯊꯝꯕꯤꯔꯝꯕꯒꯤꯗꯃꯛꯇ ꯑꯣꯖꯥꯕꯨ ꯃꯨꯔꯨꯛꯅ ꯈꯨꯔꯨꯝꯖꯔꯤ꯫ ꯂꯣꯏꯅꯅ ꯉꯁꯤꯒꯤ ꯊꯧꯔꯝ ꯃꯈꯥ ꯆꯠꯊꯖꯔꯛꯄ ꯑꯣꯏꯅ ꯉꯁꯤꯒꯤ ꯆꯤꯐ ꯒꯦꯁ꯭ꯠꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯏꯕꯨꯡꯉꯣ, ꯃꯤꯡ ꯑꯣꯏꯅ ꯄꯟꯖꯔꯕꯗ ꯃꯥꯏꯕꯝ ꯅꯕꯀꯤꯁꯣꯔ ꯁꯤꯡ ꯑꯣꯖꯥ ꯑꯁꯤꯅ ꯊꯧꯔꯝ ꯑꯁꯤꯒꯤ ꯋꯥꯔꯣꯜ ꯈꯔ ꯊꯝꯕꯤꯅꯕ ꯅꯣꯜꯂꯨꯛꯅ ꯅꯤꯡꯁꯤꯡꯖꯔꯤ꯫ ꯃꯌꯥꯝ ꯄꯨꯝꯅꯃꯛꯄꯨ ꯑꯍꯥꯟꯕꯃꯛꯇꯗ ꯈꯨꯔꯨꯝꯖꯔꯤ꯫ ꯉꯁꯤꯒꯤ ꯂꯥꯏꯔꯤꯛ ꯐꯣꯡꯕꯒꯤ ꯊꯧꯔꯝ ꯑꯁꯤꯒꯤ ꯗꯥꯏꯁꯇ ꯂꯦꯡꯁꯤꯟꯕꯤꯔꯤꯕ ꯏꯕꯨꯡꯉꯣ ꯏꯕꯦꯝꯃ, ꯁꯣꯝꯅ ꯈꯨꯔꯨꯝꯖꯔꯒꯦ, ꯈꯨꯔꯨꯝꯖꯔꯤ꯫ ꯂꯥꯏꯔꯤꯛ ꯃꯁꯛ ꯇꯥꯛꯄꯤꯈꯤꯕ ꯏꯕꯨꯡꯉꯣ ꯔꯥꯖ ꯀꯦꯇꯟ, ꯏꯕꯦꯝꯃ ꯀꯣꯏꯖꯝ ꯁꯥꯟꯇꯤꯕꯂꯥ, ꯑꯦꯁꯣꯁꯤꯌꯦꯠ ꯄ꯭ꯔꯣꯐꯦꯁꯔ, ꯑꯗꯨꯛꯀꯤ ꯃꯇꯤꯛ ꯐꯖꯅ ꯇꯥꯛꯄꯤꯈꯔꯦ꯫ ꯑꯩꯈꯣꯏꯅ ꯇꯥꯕꯗ ꯑꯄꯦꯟꯕ ꯀꯌꯥ ꯑꯃꯁꯨ ꯄꯣꯛꯆꯩ ꯂꯧꯖꯒꯦ꯫ ꯑꯗꯨ ꯃꯥꯡꯗ ꯂꯦꯡꯁꯤꯟꯕꯤꯔꯤꯕ ꯁꯥꯍꯤꯇ꯭ꯌꯕꯨ ꯅꯨꯡꯁꯤꯕꯤꯕ ꯏꯆꯟ ꯏꯆꯥ ꯏꯄꯥ ꯏꯄꯨ, ꯑꯗꯨꯒ ꯑꯍꯜ ꯂꯃꯟ ꯀꯌꯥ ꯑꯃꯁꯨ ꯌꯥꯎꯔꯤ꯫ ꯑꯩ ꯃꯇꯝꯅ ꯈꯔ ꯊꯦꯡꯖꯤꯜꯂꯛꯄꯁꯤꯅ ꯑꯩ ꯄ꯭ꯂꯦꯠꯐꯣꯝꯁꯤꯗꯒꯤ ꯁꯨꯝ ꯚꯛꯇꯤ ꯇꯧꯖꯔꯦ꯫ ꯁꯥꯍꯤꯇ꯭ꯌꯒꯤ ꯊꯕꯛꯅꯤꯅ ꯗꯣꯡ ꯗꯣꯡ ꯍꯦꯛꯇ ꯍꯥꯏꯗꯣꯛꯆꯔꯛꯀꯦ꯫ ꯑꯃ ꯈꯪꯗꯦ, ꯑꯃ ꯈꯪꯗꯦ, ꯊꯣꯏꯗꯣꯛꯅ ꯑꯩꯉꯣꯟꯗ ꯆꯤꯡꯅꯕ ꯈꯣꯠꯅꯕ ꯂꯩꯇꯅ ꯉꯁꯤꯒꯤ ꯊꯧꯔꯝ ꯑꯁꯤꯗ ꯑꯩꯕꯨ ꯌꯥꯝꯅ ꯋꯥꯡꯉꯕ ꯐꯤꯗꯥ ꯑꯃ ꯄꯤꯕꯤꯕꯁꯦ ꯃꯌꯥꯝꯅ ꯂꯥꯟꯅ ꯂꯧꯔꯝꯕ ꯌꯥꯏ, ꯀꯔꯤ ꯇꯧꯔꯝꯕ ꯌꯥꯏ, ꯑꯩꯗꯤ ꯈꯪꯉꯤ꯫ ꯀꯔꯤꯒꯤꯅꯣ? ꯃꯔꯝꯗꯤ ꯆꯍꯤ ꯌꯥꯝꯃꯕ, ꯆꯍꯤ ꯌꯥꯝꯁꯤꯜꯂꯛꯑꯕ, ꯆꯍꯤ 85 ꯁꯨꯖꯜꯂꯛꯑꯕ, ꯁꯥꯍꯤꯇ꯭ꯌꯗ ꯆꯍꯤ 50ꯒꯤ ꯃꯊꯛꯇ, more than 50 years ꯁꯦꯕꯥ ꯇꯧꯔꯕ ꯅꯤꯄꯥ ꯑꯃ ꯁꯨꯃꯥꯏꯅ ꯇꯧꯗꯅ ꯅꯣꯡꯃꯇꯪꯗꯤ ꯄꯨꯈꯠꯄꯤꯒꯦ ꯀꯥꯏꯅ ꯑꯉꯣꯝ ꯂꯤꯡꯗꯧ Preservation and Documentation Centre ꯎꯔꯤꯄꯣꯛꯅ ꯑꯩꯕꯨ ꯄꯨꯈꯠꯄꯤꯔꯛꯄꯁꯤꯗ ꯑꯩꯒꯤ ꯇꯨꯡꯗ ꯂꯥꯛꯀꯗꯧꯕ ꯄꯨꯟꯁꯤ ꯈꯔꯁꯤ ꯀꯥꯎꯖꯔꯣꯏ꯫ ꯁꯤꯃ ꯑꯍꯥꯟꯕꯗ ꯊꯝꯖꯒꯦ꯫ ꯑꯗꯨꯒ ꯃꯅꯤꯄꯨꯔꯗ ꯁꯥꯍꯤꯇ꯭ꯌ ꯇꯧꯔꯤꯕ ꯑꯩꯈꯣꯏꯁꯨ ꯁꯥꯍꯤꯇ꯭ꯌꯒꯤ ꯂꯨꯞ ꯑꯃꯒꯤ ꯄ꯭ꯔꯁꯤꯗꯦꯟ ꯑꯣꯏꯔꯤ, ꯀꯩꯗꯧꯔꯤ꯫ ꯑꯗꯨꯕꯨ ꯑꯩꯈꯣꯏꯅ ꯈꯜꯂ ꯈꯜꯂꯒ ꯉꯝꯍꯧꯗꯕ, ꯉꯁꯤ ꯉꯁꯤꯒꯤ ꯊꯧꯔꯝ ꯑꯁꯤꯗ ꯑꯃ ꯎꯏ, ꯈꯜꯂ ꯈꯜꯂꯒ ꯉꯝꯍꯧꯗꯕ ꯑꯃ ꯎꯏ꯫ ꯃꯗꯨꯗꯤ ꯀꯔꯤꯅꯣ ꯍꯥꯏꯕꯨ, ꯉꯁꯤ ꯁꯥꯍꯤꯇ꯭ꯌꯒꯤ ꯃꯅꯥ ꯐꯪꯕꯤꯈꯤꯕ ꯏꯕꯨꯡꯉꯣ ꯂꯩꯇꯥꯝ ꯁꯨꯔꯖꯤꯠ, ꯑꯩꯈꯣꯏ ꯈꯟꯗꯤ ꯈꯜꯂꯤ, ꯃꯅꯤꯄꯨꯔꯗ ꯂꯩꯔꯤꯕ ꯁꯥꯍꯤꯇ꯭ꯌꯒꯤ ꯁꯪꯁꯊꯥꯟ ꯀꯌꯥ ꯂꯩꯔꯤꯁꯤꯒꯤ ꯃꯅꯨꯡꯗ ꯁꯥꯍꯤꯇ꯭ꯌꯗ ꯆꯦꯟꯕ ꯆꯣꯡꯕꯁꯤꯗꯤ ꯑꯩꯅ ꯍꯥꯏꯖꯗꯕ ꯅꯠꯇꯦ, ꯃꯌꯥꯝꯁꯨ ꯑꯗꯨꯝ ꯈꯪꯕꯤꯔꯤꯗꯨꯅꯤ꯫ ꯃꯥꯒꯨꯝꯕ ꯃꯤ ꯑꯃꯠꯇ ꯃꯅꯤꯄꯨꯔꯗ ꯑꯅꯤ ꯁꯨꯗ꯭ꯔꯦꯅ ꯂꯧꯖꯔꯒ ꯑꯁꯥꯝꯒꯤ ꯁꯪꯁꯊꯥꯟ ꯑꯃꯅ ꯃꯉꯣꯟꯗ ꯁꯥꯍꯤꯇ꯭ꯌꯒꯤ ꯃꯅꯥ ꯑꯃ ꯄꯤꯕꯤꯕꯁꯤꯗ ꯑꯩ ꯏꯁꯥꯗ ꯅꯨꯡꯉꯥꯏꯕ ꯑꯃ ꯐꯥꯎꯖꯩ꯫ ꯑꯩꯅ ꯈꯜꯂꯦ, ꯑꯁ, ꯀꯔꯤꯅꯣ, 2000ꯒꯤ ꯑꯗꯨꯋꯥꯏꯗ ꯂꯩꯇꯥꯝꯆꯥ ꯁꯨꯔꯖꯤꯠ ꯀꯨꯃꯥꯔꯅ ꯃꯥ ꯃꯄꯥꯟ ꯊꯣꯛꯑꯒ ꯌꯥꯗꯦ, ꯁ꯭ꯇꯦꯖꯇ ꯀꯩꯗ ꯀꯥꯎ ꯌꯥꯗꯦ, ꯍꯧꯖꯤꯛꯁꯨ ꯌꯥꯗꯦ꯫ ꯑꯗꯨꯗꯤ ꯃꯥꯒꯤ ꯍꯩꯅꯖꯗꯕꯤꯅꯤ꯫ ꯆꯠꯄ ꯅꯣꯝꯕ ꯈꯣꯠꯄꯒꯤꯁꯤꯗꯤ ꯃꯌꯥꯝ ꯑꯃꯨꯛꯇꯪ ꯅꯤꯡꯁꯤꯡꯕꯤꯌꯨ꯫ 2004ꯗ ꯃꯅꯤꯄꯨꯔꯒꯤ ꯌꯨꯅꯤꯚꯔꯁꯤꯇꯤꯒꯤ ꯃꯃꯥꯡꯗ ꯃꯍꯥꯀꯕꯤ ꯑꯉꯥꯡꯍꯟꯒꯤ ꯃꯥꯏꯐꯝ ꯑꯃ ꯍꯥꯡꯗꯣꯛꯏ꯫ ꯃꯍꯥꯀꯕꯤ ꯑꯉꯥꯡꯍꯟꯒꯤ ꯃꯥꯏꯐꯝ ꯍꯥꯡꯗꯣꯛꯄ ꯖꯔꯅꯦꯜ ꯆꯥꯎꯔꯕ ꯑꯃꯁꯨ ꯐꯣꯡꯉꯤ, ꯃꯌꯥꯝ ꯅꯤꯡꯁꯤꯡꯕꯤꯌꯨ꯫ ꯑꯗꯨꯒꯤ ꯃꯃꯥꯡ ꯆꯍꯤ 2ꯔꯣ, 2000, 2001, 2, 3, ꯑꯗꯨꯏꯗꯨꯗ ꯅꯤꯄꯥ ꯑꯃ, ꯑꯉꯥꯡ ꯃꯆꯥ ꯑꯃ, ꯂꯩꯁꯥ ꯑꯃ ꯄꯥꯏꯔꯒ, ꯃꯕꯨꯛ ꯁꯦꯡꯅ ꯀꯣꯏꯆꯦꯟ ꯆꯦꯜꯂꯒ, ꯀꯣꯏꯆꯦꯟ ꯆꯦꯜꯂꯒ, ꯃꯌꯥꯝꯗꯒꯤ ꯗꯣꯅꯦꯁꯟ ꯂꯧꯔꯒ, ꯃꯌꯥꯝꯗꯒꯤ ꯗꯣꯅꯦꯁꯟ ꯄꯤꯔꯛꯄꯗꯨꯅ ꯉꯁꯤ ꯃꯅꯤꯄꯨꯔ ꯌꯨꯅꯤꯚꯔꯁꯤꯇꯤꯗ ꯃꯍꯥꯀꯕꯤ ꯑꯉꯥꯡꯍꯟꯒꯤ ꯃꯨꯔꯇꯤ ꯑꯃ ꯎꯕ ꯐꯪꯕꯗ ꯑꯩꯈꯣꯏ ꯍꯔꯥꯎꯖꯩ꯫ ꯃꯁꯤꯁꯤꯗ ꯁꯔꯨꯛ ꯌꯥꯝꯅ ꯆꯥꯎꯅ ꯏꯕꯨꯡꯉꯣ ꯂꯩꯇꯥꯝ ꯁꯨꯔꯖꯤꯠꯅ ꯄꯥꯡꯕꯤꯔꯝꯃꯤ ꯍꯥꯏꯕꯁꯤꯃ ꯑꯩ ꯊꯝꯖꯒꯦ꯫ ꯑꯗꯨ ꯃꯁꯛ ꯈꯪꯕ ꯑꯣꯏꯕꯅꯤ ꯁꯣꯝꯗ ꯂꯥꯛꯏꯕ ꯀꯩꯅꯣꯁꯦ꯫ ꯑꯗꯨꯒ ꯅꯤꯄꯥꯁꯦ ꯑꯩꯅ ꯊꯥꯒꯠꯆꯕ ꯅꯠꯇꯦ꯫ ꯃꯥ ꯌꯦꯀꯥ ꯒꯥꯔꯤ ꯇꯣꯡꯕ, ꯀꯣꯔꯣꯅꯥ ꯃꯅꯨꯡꯗ ꯌꯦꯀꯥ ꯒꯥꯔꯤ ꯇꯣꯡꯉꯒ ꯏꯝꯐꯥꯜ ꯁꯣꯍꯣꯔ ꯄꯨꯡꯀꯣꯏ ꯀꯣꯏ, ꯑꯩꯒꯤꯗꯨꯁꯨ ꯂꯩ, ꯑꯃꯒꯤꯗꯨꯁꯨ ꯂꯩ꯫ ꯃꯅꯤꯄꯨꯔꯒꯤ ꯁꯥꯍꯤꯇ꯭ꯌ ꯇꯧꯕ ꯀꯥꯡꯕꯨꯒꯤ ꯌꯨꯝ ꯈꯪꯗꯕ ꯃꯤꯁꯤ ꯃꯥ ꯏꯌꯥꯎ ꯌꯥꯎꯔꯝꯃꯣꯏꯅ ꯂꯧꯋꯦ꯫ ꯑꯗꯨꯒ ꯃꯥꯒꯤ ꯌꯥꯇ꯭ꯔꯥ ꯒꯥꯔꯤꯁꯨ ꯇꯣꯡꯉꯒ ꯄꯪꯆꯠꯇ ꯆꯠꯂꯤ꯫ ꯑꯗꯨꯒ ꯃꯁꯥꯒꯤ ꯒꯥꯔꯤꯁꯨ ꯑꯃꯠꯇ ꯇꯣꯡꯍꯧꯗꯦ, ꯂꯥꯏꯔꯔꯝ ꯇꯥꯏ ꯃꯥꯁꯦ꯫ ꯑꯩꯈꯣꯏꯁꯨ ꯆꯪꯉꯨꯗ꯭ꯔꯤ ꯈꯣꯠꯂꯨꯗ꯭ꯔꯤ꯫ ꯑꯗꯨꯒ ꯀꯔꯤ ꯑꯦꯅꯤ ꯐꯪꯁꯟ ꯑꯃꯗ ꯃꯥꯕꯨ ꯎꯗꯦꯗ ꯉꯁꯤꯗ ꯍꯥꯏꯅ ꯀꯣꯏꯔꯨ ꯀꯣꯏꯔꯨ ꯌꯦꯡꯉꯀꯥꯟꯗ ꯃꯥ ꯅꯥꯀꯟꯁꯤꯗ ꯐꯝ ꯂꯩꯔꯝꯃꯦ꯫ ꯍꯥꯏꯖꯟꯅꯕ ꯅꯠꯇꯦ꯫ ꯑꯗꯨꯒ ꯑꯉꯥꯡ ꯑꯝꯇ ꯂꯨꯞꯆꯕꯅꯤ꯫ ꯑꯩꯈꯣꯏꯅ ꯌꯥꯝꯅ ꯍꯟꯊꯅ ꯈꯟꯖꯕꯁꯨ ꯂꯩꯖꯗꯦ꯫ ꯑꯥꯐꯇꯔ ꯑꯣꯜ, MAꯅꯤ꯫ ꯃꯥ MAꯅꯤ, ꯃꯅꯤꯄꯨꯔꯤꯗ ꯂꯧꯔꯛꯄꯅꯤ꯫ ꯑꯗꯨꯒ ꯍꯤꯖꯝ ꯑꯉꯥꯡꯍꯟꯕꯨ ꯌꯥꯝꯅ ꯆꯦꯠꯅ ꯅꯤꯡꯖꯕ ꯑꯗꯨꯒꯨꯝꯕ ꯅꯤꯄꯥꯅꯤ, ꯄꯨꯈꯠꯅꯕ ꯌꯥꯝ ꯀꯟꯅ ꯍꯣꯠꯅꯕ꯫ ꯑꯗꯨ ꯃꯥ ꯁꯪꯁꯊꯥꯟ ꯑꯃ ꯂꯤꯡꯈꯠꯂꯤ꯫ ꯇꯨꯡꯒꯤ ꯌꯥꯏꯐ ꯁꯦꯝꯕ ꯀꯥꯡꯂꯨꯞ ꯁꯥꯃꯨꯔꯧ ꯕꯖꯥꯔꯅꯤ꯫ ꯌꯥꯝ ꯆꯨꯝꯃꯦ ꯂꯧꯔꯦ ꯍꯧꯖꯤꯛ꯫ ꯇꯨꯡꯒꯤ ꯌꯥꯏꯐ ꯁꯦꯝꯕ꯫ ꯃꯤꯁꯦ ꯑꯃꯒ ꯑꯃꯒ ꯑꯗꯨ ꯏꯕꯤꯌꯨ, ꯑꯗꯨ ꯇꯧ, ꯑꯗꯥ ꯇꯧ, ꯀꯌꯥ ꯑꯃ꯫ ꯑꯗꯨ ꯃꯁꯥꯃꯛꯅꯁꯨ ꯏꯊꯣꯔꯛꯄ ꯀꯥꯟꯗ ꯌꯥꯝ ꯃꯑꯣꯡ ꯇꯥꯕ ꯄꯦꯄꯔꯗ ꯀꯩꯗ ꯊꯦꯡꯅꯕꯤꯔꯝꯃꯅꯤ, ꯖꯔꯅꯦꯜꯗ ꯀꯌꯥꯗ ꯑꯩꯁꯨ ꯊꯦꯡꯅꯩ꯫ ꯌꯥꯝꯅ ꯃꯥꯕꯨ ꯊꯥꯒꯠꯄꯗ ꯑꯩꯅ ꯌꯥꯝ ꯊꯥꯒꯠꯆꯅꯤꯡꯕꯗꯣ ꯑꯗꯨꯒꯤ ꯋꯥꯅꯤ꯫ ꯑꯗꯨꯒ ꯑꯉꯥꯡꯒꯤ ꯃꯄꯣꯛ ꯀꯨꯝꯑꯣꯟ ꯖꯨꯂꯥꯏ 18, ꯖꯨꯂꯥꯏ 18 ꯈꯨꯗꯤꯡꯒꯤ ꯃꯥꯅ ꯄꯨꯊꯣꯛꯑꯝꯕ ꯖꯔꯅꯦꯜ ꯀꯩꯀꯥꯁꯤ ꯑꯩꯈꯣꯏꯅꯒ ꯄꯨꯊꯣꯛꯄ ꯉꯝꯕ ꯖꯥꯠ ꯅꯠꯇꯦꯗ꯫ ꯌꯥꯝ ꯐꯖꯅ, ꯌꯥꯝ ꯅꯥꯟꯅ ꯁꯨꯃꯥꯏꯅ ꯇꯧꯔꯒ ꯄꯨꯊꯣꯛꯄꯤꯔꯝꯃꯤ꯫ ꯂꯩꯈꯤꯗ꯭ꯔꯕ ꯖꯣꯇꯤꯆꯟꯗ꯭ꯔꯒꯤꯗꯁꯨ ꯐꯖ ꯐꯖꯕ ꯀꯌꯥ ꯑꯃ ꯄꯨꯊꯣꯛꯏ꯫ ꯃꯥꯕꯨ ꯂꯥꯏꯅ ꯂꯧꯕꯤꯕ ꯆꯨꯝꯗꯦ꯫ ꯑꯗꯨ ꯉꯁꯤ ꯃꯅꯥ ꯄꯤꯔꯛꯄꯁꯤꯗ ꯑꯩꯉꯣꯟꯗ ꯌꯥꯝꯅ ꯅꯨꯡꯉꯥꯏꯕ ꯐꯥꯎꯖꯩ꯫ ꯁꯤꯅ ꯑꯍꯥꯟꯕ ꯑꯣꯏꯅ ꯊꯝꯖꯒꯦ꯫ ꯑꯗꯩ ꯑꯅꯤꯅꯤ ꯁꯨꯔꯛꯄꯗ ꯑꯃꯨꯛ ꯑꯩ ꯉꯁꯥꯏ ꯄꯟꯖꯈꯤꯗꯨꯅꯤ, ꯑꯍꯜ ꯑꯣꯏꯔꯦ꯫ ꯑꯍꯜ ꯑꯣꯏꯔꯕꯅꯤꯅ ꯑꯩꯈꯣꯏꯒꯤ ꯄꯨꯟꯁꯤꯁꯤ ꯃꯌꯥꯝꯅ "ꯄꯣꯊꯥꯔꯣ, ꯄꯣꯊꯥꯔꯣ" ꯍꯥꯏ, "ꯄꯣꯊꯥꯎ, ꯄꯣꯊꯥꯎ" ꯍꯥꯏ꯫ ꯄꯣꯊꯥꯕ ꯑꯃꯨꯛ ꯋꯥꯕꯁꯦ ꯂꯩꯔꯝꯗ꯭ꯔꯦ꯫ ꯁꯟ ꯑꯃ ꯁꯖꯤꯛ ꯁꯨꯝ ꯆꯥꯔꯝꯕꯗꯒꯤ ꯄꯣꯊꯥꯔꯁꯅꯨ ꯍꯥꯏꯅ ꯁꯟꯁꯤ ꯀꯨꯜꯍꯜꯂꯒ ꯑꯗꯨꯝ ꯃꯊꯛꯇ ꯀꯩꯅꯣ ꯍꯦꯛ ꯍꯧꯒꯠꯄ ꯌꯥꯗꯅꯕ ꯁꯟꯁꯤ ꯍꯨꯝꯅꯤ ꯁꯨꯔꯔꯣꯏ, ꯁꯤꯔꯅꯤ꯫ ꯄꯣꯊꯥꯕ ꯍꯥꯏꯁꯤꯁꯨ ꯑꯋꯥꯕ ꯑꯃ ꯑꯣꯏꯌꯦꯕ꯫ ꯑꯋꯥꯕꯁꯤꯁꯨ ꯄꯨꯟꯁꯤ ꯇꯦꯟꯁꯤꯜꯂꯦꯕ꯫ ꯑꯗꯨꯕꯨ ꯊꯥꯒꯠꯄꯁꯤꯗ ꯅꯨꯡꯉꯥꯏꯔꯤꯗꯤ ꯀꯨꯟꯖꯂꯥꯟ ꯍꯥꯏꯔꯝꯃꯦ, "ꯄꯥꯕꯨꯡ ꯄꯨꯟꯁꯤ ꯍꯣꯏ, ꯄꯨꯟꯅ ꯄꯨꯟꯁꯤ ꯇꯧꯔꯨꯕꯅꯤ"꯫ ꯑꯗꯨ ꯌꯥꯗꯤ ꯌꯥꯔꯣꯏ꯫ ꯑꯩꯈꯣꯏꯗ ꯂꯩꯔꯤꯕ ꯄꯨꯟꯁꯤꯁꯤ 85 ꯏꯌꯥꯔꯁ ꯁꯨꯔꯦ꯫ ꯄꯥꯟꯖꯤ ꯍꯩꯇꯕꯅ ꯌꯦꯡꯉꯗꯤ ꯈꯔ ꯍꯦꯟꯅ ꯍꯥꯏꯔꯛꯄ ꯌꯥꯏ꯫ ꯑꯗꯨꯒ ꯂꯩꯔꯤꯕꯁꯤ ꯇꯣꯔꯕꯥꯟꯗ ꯍꯧꯕ ꯎꯄꯥꯜ ꯄꯥꯝꯕꯤ, ꯑꯗꯨꯒ ꯇꯣꯔꯕꯥꯟꯅ ꯃꯥꯕꯨ ꯅꯥꯀꯣꯟꯕꯤꯗ꯭ꯔꯕ꯫ ꯏꯆꯦꯜ ꯅꯥꯏꯕ ꯇꯣꯔꯕꯥꯟꯗ ꯍꯧꯕ ꯎꯄꯥꯝꯕꯤ, ꯑꯗꯨꯒ ꯇꯣꯔꯕꯥꯟꯅ ꯅꯥꯀꯣꯟꯕꯤꯗ꯭ꯔꯕ, ꯑꯗꯨꯒꯨꯝꯕ ꯗꯤꯍꯦꯗꯨꯒ ꯑꯩꯈꯣꯏꯒ ꯃꯥꯟꯅꯔꯦꯅ ꯂꯧꯔꯦ꯫ ꯃꯌꯥꯝ ꯄꯨꯟꯁꯤꯕꯤꯌꯨ, ꯁꯣꯏꯈ꯭ꯔꯗꯤ꯫ ꯄꯨꯟꯁꯤꯕ ꯍꯥꯏꯁꯦ ꯃꯃꯜ ꯇꯤꯡꯄꯣꯠꯇꯦ꯫ ꯁꯤꯕꯨ ꯁꯤꯗ꯭ꯔꯤꯗ ꯑꯗꯨꯝ ꯄꯨꯟꯁꯤꯔꯦ꯫ ꯍꯧꯖꯤꯛꯇ ꯈꯥꯡꯉꯤꯁꯤ ꯁꯥꯍꯤꯇ꯭ꯌꯒꯤ ꯃꯔꯤ ꯑꯃꯅꯤꯈꯛꯅ, ꯄꯤꯛꯈ꯭ꯔꯕ ꯁꯥꯍꯤꯇ꯭ꯌꯒꯤ ꯃꯔꯤ ꯑꯃꯅꯤꯈꯛꯅ ꯇꯣꯔꯕꯥꯟꯁꯤꯗ ꯌꯥꯜꯂꯒ ꯈꯥꯡꯕ ꯄꯥꯃꯦꯟꯗꯨꯒ ꯑꯩꯒ ꯑꯣꯏꯅꯔꯦ, ꯆꯞ ꯃꯥꯟꯅꯔꯦꯅ ꯂꯧꯔꯦ꯫ ꯑꯗꯨꯅ ꯉꯁꯥꯏ ꯃꯌꯥꯝꯅ ꯈꯥꯡꯈꯣ ꯈꯥꯡꯈꯣ ꯍꯥꯏꯅ ꯍꯥꯏꯕꯒꯤ ꯋꯥꯅꯤ꯫ ꯁꯣꯅꯥꯠ ꯏꯁꯩ ꯁꯛꯄ ꯀꯥꯟꯗ ꯑꯍꯜ ꯂꯃꯟꯁꯤꯡꯗꯨꯅ "ꯄꯥꯁꯣꯔꯣ, ꯄꯥꯁꯣꯔꯣ ꯕꯣꯂꯤ, ꯄꯥꯁꯣꯔꯤ ꯇꯦꯟꯗꯣꯅꯤ ꯖꯥꯏ" ꯍꯥꯏꯔꯒ "ꯍꯔꯦ ꯔꯥꯙꯦ ꯔꯥꯙꯦ" ꯆꯣꯡꯁꯤꯟ ꯆꯣꯡꯁꯤꯜꯂꯒ ꯀꯞꯄꯤꯁꯦ ꯍꯧꯖꯤꯛꯇ ꯑꯥꯔꯊ ꯊꯣꯛꯂꯛꯑꯦ꯫ ꯁꯤꯃ ꯊꯝꯖꯔꯒꯦ꯫ ꯃꯊꯪꯗ ꯑꯩꯈꯣꯏꯒꯤ ꯑꯁꯥꯝ ꯂꯣꯝꯗ ꯑꯃꯨꯛ ꯆꯪꯁꯤꯟꯖꯔꯒꯦ꯫ ꯃꯇꯝꯁꯤ ꯀꯨꯏꯅ ꯂꯩꯕ ꯌꯥꯔꯣꯏꯗꯧꯅꯤꯅ꯫ ꯑꯁꯥꯝꯒꯤ ꯀꯨꯟꯖꯂꯥꯟꯅ ꯍꯟꯗꯛ ꯂꯥꯏꯔꯤꯛ ꯑꯃ ꯐꯣꯡꯕ, ꯃꯃꯥꯡ ꯊꯣꯛꯇꯁꯨ ꯀꯌꯥ ꯑꯃ ꯐꯣꯡꯈ꯭ꯔꯦ꯫ ꯑꯗꯨ ꯏꯕꯦꯝꯃ ꯊꯣꯛꯆꯣꯝ ꯑꯟꯖꯅꯥꯁꯨ ꯌꯥꯎꯔꯤ꯫ ꯃꯈꯣꯏ ꯑꯅꯤꯅ ꯅꯍꯥꯟꯗꯒꯤ ꯁꯨꯇꯤ ꯂꯧꯔ ꯂꯥꯛꯑꯕꯗꯤ ꯌꯨꯝ ꯊꯥꯗꯣꯛꯑꯣ꯫ ꯑꯗꯨꯒ ꯁꯤꯗ ꯂꯥꯏꯔꯤꯛ ꯑꯃꯒꯤ ꯐꯣꯡꯅꯅꯕꯒꯤꯗꯃꯛꯇꯅꯤꯅ ꯁꯨꯇꯤ ꯂꯧꯗꯅ ꯈꯣꯠꯇꯅ ꯋꯥꯅ ꯈꯣꯔꯁꯥ ꯇꯧꯗꯅ ꯌꯨꯝꯗ ꯅꯨꯡꯉꯥꯏꯅ ꯂꯩꯖꯒꯗꯧꯗꯨ ꯂꯩꯖꯗꯗꯨꯅ ꯁꯤꯗ ꯂꯥꯛꯏꯁꯦ, ꯃꯁꯤ ꯑꯔꯥꯏꯕ ꯊꯕꯛ ꯅꯠꯇꯦꯕ꯫ ꯑꯗꯩ ꯑꯩꯈꯣꯏꯅꯁꯨ ꯊꯥꯒꯠꯅꯤꯡꯉꯦꯕ꯫ ꯑꯁꯥꯝꯗ ꯂꯩꯔꯒ ꯂꯥꯏꯔꯤꯛꯁꯤ, ꯑꯁꯥꯝꯗꯗꯤ ꯃꯩꯇꯩꯅ ꯃꯥꯏꯅꯣꯔꯤꯇꯤꯅꯦꯕ꯫ ꯃꯩꯇꯩꯁꯤ ꯄꯪꯌꯥꯝ ꯌꯥꯝꯕ ꯖꯥꯠ ꯅꯠꯇꯦꯕ ꯑꯥꯗ ꯂꯩꯔꯤꯁꯦ꯫ ꯃꯩꯇꯩ ꯈꯨꯖꯣꯛ ꯑꯃꯐꯥꯎ ꯂꯩꯔꯝꯒꯅꯤ꯫ ꯑꯗꯨꯒ ꯂꯥꯛꯄꯤꯔꯤꯕ ꯑꯗꯨꯒꯤ ꯏꯕꯨꯡꯉꯣ ꯏꯕꯦꯝꯃ ꯑꯁꯥꯝꯗ ꯂꯥꯏꯔꯤꯛ ꯏꯕꯤꯔꯤꯕ ꯄꯨꯝꯅꯃꯛꯁꯤꯡꯁꯤꯅ ꯀꯔꯤ ꯈꯟꯒꯦꯕꯨ, ꯃꯅꯤꯄꯨꯔꯁꯤꯗꯤ ꯑꯩꯈꯣꯏꯒꯤ ꯏꯄꯥ ꯏꯄꯨꯒꯤ ꯏꯁꯦ, ꯑꯩꯈꯣꯏꯒꯤ ꯏꯄꯥ ꯏꯄꯨꯁꯦ ꯃꯅꯤꯄꯨꯔꯗꯒꯤ ꯍꯧꯔꯛꯏ ꯍꯥꯏ ꯍꯥꯏꯗꯅ ꯃꯅꯤꯄꯨꯔꯒꯤ ꯃꯔꯝꯗ ꯁꯤꯡꯊꯥꯕ ꯀꯌꯥ ꯊꯤꯕꯤꯔꯛꯏꯕ ꯁꯤꯗꯁꯨ ꯅꯠꯇꯦ, ꯏꯕꯨꯡꯉꯣ ꯏꯕꯦꯝꯃ ꯑꯅꯤꯁꯤꯗꯁꯨ ꯅꯠꯇꯦ, ꯑꯁꯥꯝꯗꯁꯨ ꯂꯥꯏꯔꯤꯛ ꯏꯕ ꯌꯥꯝ ꯂꯩꯈꯤꯗꯕꯁꯨ ꯌꯥꯎꯔꯦ꯫ ꯍꯧꯖꯤꯛ ꯍꯧꯖꯤꯛ ꯑꯩꯈꯣꯏꯒꯤ ꯈꯔ ꯄꯟꯖꯔꯕꯗ ꯁꯨꯕ꯭ꯔꯥꯝ ꯂꯩꯔꯤ, ꯑꯣꯖꯥ ꯏꯕꯨꯡꯉꯣ, ꯑꯣꯖꯥ ꯅꯤꯂꯀꯥꯟꯇ ꯂꯩꯈꯤꯗ꯭ꯔꯦ, ꯕꯤꯗꯤꯠ ꯀꯨꯃꯥꯔ ꯂꯩꯔꯤ, ꯊꯧꯅꯥꯎꯖꯝ ꯁ꯭ꯌꯥꯝ ꯂꯩꯔꯤ, ꯑꯗꯒꯤ ꯁꯥꯏꯀꯥ ꯔꯇꯅꯥ ꯐꯪꯉꯕ ꯑꯩꯈꯣꯏꯒꯤ ꯃꯩ ꯚꯒꯠ, ꯉꯁꯤꯁꯨ ꯍꯥꯏꯐꯦꯠ ꯎꯈꯤ, ꯃꯩ ꯚꯒꯠ ꯂꯩꯔꯤ, ꯕꯤꯗ꯭ꯌꯥꯁꯥꯒꯔ ꯂꯩꯔꯤ, ꯑꯗꯒꯤ ꯅꯤꯂꯃꯅꯤ ꯅꯤꯡꯊꯦꯝꯖꯥꯎ, ꯁꯣ ꯃꯦꯅꯤ ꯌꯥꯝꯈ꯭ꯔꯦ꯫ ꯑꯁꯥꯝ, ꯃꯈꯣꯏ ꯄꯨꯝꯅꯃꯛꯅ ꯃꯅꯤꯄꯨꯔꯁꯤ ꯑꯩꯈꯣꯏꯒꯤ ꯍꯧꯔꯛꯄꯅꯤ, ꯑꯩꯈꯣꯏꯒꯤ ꯀꯔꯤꯅꯤ ꯍꯥꯏꯗꯨꯅ ꯈꯖꯤꯛꯇ ꯑꯣꯏꯔꯁꯨ ꯐꯣꯡꯕꯤꯔꯛꯄꯁꯦ ꯃꯃꯜ ꯌꯥꯝꯈ꯭ꯔꯦ꯫ ꯁꯤꯇ ꯅꯠꯇꯦ, ꯂꯥꯏꯔꯤꯛꯁꯤꯗ ꯅꯠꯇꯦ, ꯙꯔꯃ ꯀꯔꯃ, ꯁꯣꯔꯥꯠ ꯅꯨꯡꯔꯥꯠ, ꯑꯦꯅꯤ ꯃꯩꯇꯩꯒꯤ ꯃꯔꯨ ꯑꯣꯏꯅ ꯅꯤꯉꯣꯜ ꯆꯥꯛꯀꯧꯕ ꯑꯣꯏꯔꯣ, ꯍꯦꯛ ꯑꯆꯧꯕ ꯙꯔꯃ ꯍꯦꯛ ꯇꯧꯔꯀꯥꯟꯗ ꯃꯣꯏ ꯑꯥꯗ ꯄꯥꯂꯣꯟ ꯇꯧꯋꯦꯕ꯫ ꯑꯩꯈꯣꯏꯒꯤ ꯏꯖꯥꯇꯤ ꯑꯣꯏꯅ ꯑꯩꯈꯣꯏ ꯃꯅꯤꯄꯨꯔꯒꯤ ꯆꯠꯅꯕꯤꯁꯤꯡ ꯉꯥꯛꯅ ꯑꯁꯥꯝꯗ ꯄꯥꯡꯊꯣꯛꯏꯁꯦ ꯃꯣꯏꯗ ꯇꯥꯛꯑꯦꯕ꯫ ꯑꯩꯈꯣꯏꯗꯤ ꯃꯅꯤꯄꯨꯔ ꯃꯆꯥꯅꯤ, ꯁꯤꯅꯤ, ꯑꯗꯨꯅꯤ, ꯑꯗꯥꯅꯤ ꯇꯥꯛꯑꯦꯕ ꯃꯣꯏꯅ ꯑꯃꯨꯛ꯫ ꯑꯩꯈꯣꯏꯗꯤ ꯑꯗꯨ ꯇꯧꯒꯗꯕꯅꯤ, ꯑꯩꯈꯣꯏ ꯏꯄꯥ ꯏꯄꯨ ꯍꯥꯛꯇꯛꯇꯒꯤ ꯑꯗꯨꯅꯤ ꯑꯗꯥꯅꯦꯅ ꯃꯅꯤꯄꯨꯔꯒꯤ ꯅꯥꯒꯔꯤꯛ ꯑꯣꯏꯗ꯭ꯔꯕ, ꯑꯁꯥꯝꯒꯤ ꯅꯥꯒꯔꯤꯛ ꯑꯣꯏꯖꯔꯕ ꯑꯗꯨꯒꯨꯝꯕ ꯃꯤꯁꯤꯡꯗꯨꯅ ꯏꯄꯥ ꯏꯄꯨꯁꯤꯗꯤ ꯍꯧꯔꯛꯄꯅꯤ, ꯒꯣꯕꯤꯟꯗ ꯅꯨꯡꯁꯤꯕꯅꯦꯅ ꯈꯜꯂꯒ ꯂꯩꯔꯤꯁꯦ, ꯃꯣꯏꯒꯤ ꯂꯃꯟꯁꯦ ꯑꯩꯈꯣꯏ ꯇꯣꯜꯂꯕꯅꯦꯅ ꯂꯧꯋꯦ꯫ ꯌꯥꯝꯅ ꯇꯣꯜꯂꯦꯕ꯫ ꯑꯩꯈꯣꯏ ꯂꯣꯟ, ꯑꯩꯈꯣꯏꯅ ꯀꯌꯥꯝ ꯅꯨꯡꯉꯥꯏ꯫ ꯑꯁꯥꯝꯒꯤ ꯃꯐꯝ ꯀꯌꯥꯗ ꯍꯧꯖꯤꯛ ꯂꯥꯏꯔꯤꯛ ꯐꯣꯡꯕꯤꯔꯤꯕ ꯏꯕꯦꯝꯃ ꯑꯟꯖꯅꯥꯁꯨ, ꯑꯗꯨꯒ ꯏꯕꯨꯡꯉꯣ ꯀꯨꯟꯖꯂꯥꯜꯁꯨ ꯑꯩꯈꯣꯏꯗꯒꯤ ꯍꯦꯟꯕ ꯀꯌꯥꯝ ꯂꯩ꯫ ꯌꯥꯝ ꯍꯦꯟꯈ꯭ꯔꯖꯥꯠꯅꯤ꯫ ꯈꯨꯅꯤꯡꯗ ꯂꯝꯗ ꯍꯦꯟꯕ ꯅꯠꯇꯦ, ꯊꯒꯥꯏꯗ ꯂꯝꯗ ꯆꯩꯉꯥꯛꯇ ꯍꯦꯟꯈ꯭ꯔꯖꯥꯠꯅꯤ꯫ ꯀꯔꯤꯗ ꯍꯦꯜꯂꯤꯅꯣ ꯍꯥꯏꯕꯕꯨ, ꯃꯣꯏꯗꯤ ꯑꯁꯣꯝꯗ ꯕꯪꯒꯥꯂꯤ ꯀꯥꯡꯕꯨꯒ ꯂꯣꯟꯅꯔꯦ, ꯑꯁꯥꯃꯤ ꯀꯥꯡꯕꯨꯒ ꯂꯣꯟꯅꯔꯦ, ꯑꯗꯒꯤ ꯕꯣꯔꯣ ꯀꯥꯡꯕꯨꯒ ꯂꯣꯟꯅꯔꯦ, ꯑꯦꯕ꯭ꯔꯤ ꯃꯣꯏꯗ ꯖꯥꯇꯤ ꯀꯌꯥꯁꯨꯒ ꯇꯤꯟꯅꯔꯒ ꯃꯣꯏꯒꯤ ꯃꯔꯛꯇꯨꯗ ꯍꯤꯡꯉꯛꯏꯅꯦꯕ꯫ ꯑꯗꯨꯗꯤ ꯑꯩꯈꯣꯏꯒꯤꯗꯃꯛꯇ ꯀꯟꯅ ꯅꯤꯡꯖꯔꯕ ꯑꯗꯨꯒꯨꯝꯕ ꯃꯤꯑꯣꯏꯁꯤꯡꯗꯨꯅ ꯃꯅꯤꯄꯨꯔꯒꯤꯗꯃꯛꯇ ꯏꯔꯛꯄ, ꯑꯁꯥꯝꯒꯤꯁꯨ ꯅꯠꯇꯕ, ꯃꯅꯤꯄꯨꯔꯒꯤ ꯄꯥꯔꯤ ꯄꯨꯔꯤꯒꯤ ꯃꯔꯝꯗ ꯏꯔꯛꯏꯗꯣ ꯑꯩꯈꯣꯏ ꯀꯔꯝ ꯀꯥꯎꯁꯤꯒꯦ? ꯁꯤꯅ ꯅꯠꯇꯦ, ꯑꯁꯣꯝꯗ ꯂꯩꯍꯧꯔꯤꯕ ꯑꯩ ꯉꯁꯥꯏ ꯈꯔ ꯄꯟꯖꯈꯤꯕ ꯔꯥꯏꯇꯔ ꯃꯌꯥꯝꯁꯤꯡꯗꯣ, all the writers of the South, I do thank, ꯑꯩ ꯊꯥꯒꯠꯂꯦꯕ꯫ ꯀꯔꯤꯒꯤꯅꯣ ꯍꯥꯏꯕ, ꯃꯣꯏꯅ ꯑꯩꯈꯣꯏꯒꯤ ꯑꯥꯏꯗꯦꯟꯇꯤꯇꯤ ꯑꯃ ꯉꯥꯛꯑꯒ ꯑꯥꯗ ꯂꯩꯕꯗꯣ ꯑꯩꯈꯣꯏ ꯍꯔꯥꯎꯋꯦ, ꯌꯥꯝ ꯍꯔꯥꯎꯋꯦ꯫ ꯑꯗꯨꯒ ꯃꯣꯏꯅꯁꯨ ꯑꯩꯈꯣꯏꯗꯒꯤ ꯂꯣꯟꯁꯦ, ꯇ꯭ꯔꯥꯏꯕꯦꯜꯒꯤ ꯑꯣꯏꯔꯣ, ꯑꯁꯥꯃꯤꯒꯤ ꯑꯣꯏꯔꯣ, ꯕꯪꯒꯥꯂꯤꯒꯤ ꯑꯣꯏꯔꯣ, ꯍꯦꯟꯕ ꯇꯥꯕꯅꯤ ꯈꯔ꯫ ꯃꯣꯏ ꯑꯥꯗ ꯅꯪꯒꯗꯕꯅꯤꯅ꯫ ꯁꯨꯃꯥꯏꯅ ꯃꯈꯣꯏꯕꯨ ꯑꯩꯅ welcome ꯇꯧꯏ꯫ ꯁꯤꯒꯤ ꯃꯊꯪ ꯑꯁꯥꯝꯒꯤ ꯅꯥꯒꯔꯤꯛ ꯑꯣꯏꯔꯕ ꯃꯅꯤꯄꯨꯔꯒꯤ ꯅꯥꯒꯔꯤꯛꯁꯨ ꯑꯣꯏꯗꯕꯗꯨꯅ ꯑꯩꯈꯣꯏꯒꯤꯗꯃꯛꯇ ꯂꯦꯞꯄꯤꯔꯤꯁꯦ, we do love them. ꯑꯩꯈꯣꯏꯒꯤ ꯃꯣꯏꯕꯨ ꯅꯨꯡꯁꯤꯒꯗꯕꯅꯤꯁꯦ ꯑꯩ ꯈꯜꯂꯦꯕ꯫ ꯄꯤꯌꯨ ꯇꯥꯒꯦ ꯇꯧꯔꯤ ꯑꯃꯨꯛ ꯂꯝꯐꯩ ꯆꯠꯄ ꯑꯃꯗ ꯊꯧꯗꯣꯛ ꯑꯃ ꯏꯕꯦꯝꯃꯁꯨ ꯌꯥꯎꯔꯤ꯫ ꯑꯩꯈꯣꯏꯒꯤ ꯏꯕꯦꯝꯃꯁꯨ ꯌꯥꯎꯔꯤ꯫ ꯏꯕꯦꯝꯃ ꯑꯩꯈꯣꯏꯒꯤ ꯀꯔꯤ ꯍꯥꯏꯇꯥꯔꯦ, ꯁꯨꯕꯖꯅꯤꯁꯨ ꯌꯥꯎꯔꯤ꯫ ꯁꯣꯛ ꯀꯌꯥꯒꯤꯅꯣ ꯀꯔꯝꯕ ꯃꯅꯤꯄꯨꯔꯤꯒꯤ, ꯑꯁꯥꯝ ꯃꯅꯤꯄꯨꯔꯤ ꯁꯥꯍꯤꯇ꯭ꯌ ꯄꯔꯤꯁꯠꯀꯤ ꯀꯌꯥꯁꯨꯕ ꯃꯄꯣꯛꯅꯤꯗꯨ ꯈꯪꯗ꯭ꯔꯦ꯫ ꯑꯩꯈꯣꯏ ꯑꯃꯈꯛꯇꯪ ꯆꯠꯂꯦꯕ꯫ ꯑꯗꯨꯒ ꯖꯣꯙ ꯌꯥꯎꯏ, ꯃꯥꯒꯤ ꯏꯕꯦꯝꯃ ꯌꯥꯎꯏ, ꯑꯩꯈꯣꯏ ꯕꯔꯥꯄꯥꯅꯤꯗ ꯀꯩꯗ ꯂꯩ ꯈꯣꯠꯇꯅ ꯑꯩꯈꯣꯏ ꯌꯥꯝ ꯅꯨꯡꯉꯥꯏꯕ ꯐꯪꯁꯟ ꯑꯃ꯫ ꯑꯩꯈꯣꯏꯅ ꯒꯥꯔꯤ ꯃꯅꯨꯡꯁꯤꯗ ꯑꯩꯈꯣꯏꯅ ꯇꯥꯕꯤꯌꯨ ꯅꯨꯡꯉꯥꯏꯕꯤꯌꯨꯒꯤꯗꯃꯛꯇ ꯍꯦꯃꯥꯕꯇꯤꯁꯨ ꯌꯥꯎꯋꯦꯕꯀꯣ꯫ ꯑꯩꯈꯣꯏꯁꯦ ꯁꯅꯥꯒꯤ ꯍꯥꯏ ꯁ꯭ꯀꯨꯜ ꯍꯩꯂꯥꯀꯥꯟꯗꯤꯗ ꯂꯩꯔꯦ꯫ ꯅꯣꯡꯉꯥꯜꯂꯒ ꯑꯩꯈꯣꯏꯅ ꯂꯥꯂꯥ ꯕꯖꯥꯔ ꯍꯥꯏ꯫ ꯑꯩꯁꯤ ꯈꯣꯟꯊꯣꯛꯁꯤ ꯈꯔ ꯕꯦꯔꯥ ꯂꯩꯔꯝꯕ ꯌꯥꯏ꯫ ꯂꯥꯂꯥ ꯕꯖꯥꯔ ꯍꯥꯏꯅ ꯂꯧꯏ꯫ ꯂꯥꯂꯥ ꯕꯖꯥꯔꯗ ꯆꯠꯂꯨꯁꯤ, ꯑꯩꯁꯨ ꯑꯅꯣꯛ ꯌꯥꯗꯦꯅ ꯇꯧꯀꯥꯟꯗꯨꯗ ꯍꯦꯛ ꯂꯥꯏꯁ꯭ꯔꯝ ꯈꯨꯟꯗꯒꯤ ꯆꯦꯛꯊꯣꯔꯛꯄ ꯍꯥꯌꯔ ꯁꯦꯀꯦꯟꯗꯔꯤꯗꯒꯤꯁꯨ ꯂꯥꯂꯥ ꯇꯥꯈꯤꯕꯒꯤ ꯂꯝꯕꯤ ꯑꯁꯥꯡꯕ ꯑꯃ ꯂꯩꯕ ꯀꯥꯟꯗꯨꯗ ꯑꯩꯈꯣꯏꯅ ꯕꯁ ꯑꯃꯃꯝ, ꯁꯣꯔꯤ, ꯔꯤꯛꯁꯣ ꯑꯃꯅꯤꯒ ꯐꯥꯏ ꯑꯩꯈꯣꯏꯅ꯫ ꯑꯩꯈꯣꯏ ꯑꯃꯅꯤ ꯇꯧꯔ, ꯑꯁ, ꯌꯣꯝꯁꯤꯜꯂꯛꯏ ꯑꯩꯈꯣꯏꯗ꯫ ꯃꯣꯏꯅ ꯍꯔꯥꯎꯔꯤꯅ꯫ ꯀꯔꯤ ꯍꯔꯥꯎꯒꯦ? ꯃꯣꯏꯁꯦ ꯁ꯭ꯋꯥꯏꯗꯒꯤ ꯃꯤ ꯅꯠꯇꯦ, ꯑꯩꯈꯣꯏꯅ ꯄꯩꯁꯥ ꯈꯔ ꯂꯧꯍꯧꯔꯦꯅ ꯍꯔꯥꯎꯖꯔꯦ꯫ ꯃꯃꯟꯗꯣ ꯉꯥꯡꯅꯔꯦ ꯈꯣꯠꯅꯔꯦ꯫ ꯂꯨꯄꯥ 15ꯕꯨ ꯍꯥꯏ, 5ꯗ ꯆꯠꯇꯣꯔꯤ꯫ ꯅꯨꯄꯤ ꯑꯃꯈꯛ ꯆꯣꯡꯊꯣꯔꯛꯑꯒ, ꯑꯁ, ꯃꯗꯨꯗ ꯃꯥꯅ ꯍꯥꯏꯕꯁꯤ ꯀꯔꯤ ꯅꯣꯏ ꯑꯗꯨ ꯑꯗꯥ ꯍꯥꯏ꯫ ꯇꯤꯀꯠꯇ ꯃꯥ ꯂꯣꯜꯂꯦꯕ꯫ ꯃꯥ ꯂꯣꯜꯂꯤꯁꯦ ꯑꯩꯈꯣꯏ ꯑꯥ ꯆꯠꯈ꯭ꯔꯒ ꯈꯪꯉꯤ꯫ ꯑꯩꯈꯣꯏꯒꯤ ꯐ꯭ꯂꯣꯔꯗ ꯉꯥꯡꯉꯤꯅꯦ ꯁꯤ꯫ ꯇꯤꯀꯠꯇꯅ ꯂꯣꯟꯅꯔꯀꯥꯟꯗꯗꯤ ꯀꯣꯟꯊꯪꯗꯗꯤ ꯃꯣꯏꯅ ꯌꯥꯅꯤ, ꯂꯨꯄꯥ 5 5ꯗ ꯂꯣꯏ ꯆꯠꯄꯤꯔꯣ, ꯃꯅꯤꯄꯨꯔꯗꯒꯤ ꯑꯣꯏꯔꯝꯒꯅꯤ ꯍꯥꯏꯌꯦꯕ ꯅꯨꯄꯤꯁꯤꯅ꯫ ꯑꯁ, ꯑꯩꯅ ꯃꯗꯨꯗ ꯅꯨꯡꯉꯥꯏꯈꯤꯕꯁꯤ ꯀꯌꯥꯝ ꯅꯨꯡꯉꯥꯏ, ꯅꯨꯡꯉꯥꯏꯕ ꯐꯥꯎꯋꯦꯕ꯫ ꯁꯨꯃꯥꯏꯅ ꯑꯩꯈꯣꯏꯅ ꯂꯪꯐꯩ ꯆꯠꯄ ꯀꯥꯟꯗ ꯑꯥꯗ ꯆꯥ ꯌꯣꯜꯂꯝꯃꯣ, ꯑꯃ ꯇꯧꯔꯝꯃꯣ, ꯑꯗꯥ ꯇꯧꯔꯝꯃꯣ, ꯑꯗꯒꯤ ꯅꯕꯗꯤꯞꯇ ꯆꯠꯂꯣ, ꯑꯗꯒꯤ ꯁꯥꯜꯁꯦ, ꯑꯁ, ꯑꯣꯖꯥ ꯒꯨꯔꯨ ꯂꯥꯛꯑꯣ, ꯁꯥꯜꯁꯤ ꯂꯩꯔꯨꯔꯣꯏꯅ ꯃꯩꯇꯩꯂꯣꯟ ꯃꯆꯦꯠ ꯑꯃ ꯌꯥꯎꯈꯤꯕꯗꯨꯗ ꯑꯩꯈꯣꯏ ꯆꯣꯡꯁꯤꯜꯂꯒ ꯃꯉꯣꯟꯗꯒꯤ ꯂꯩꯔꯦ꯫ ꯄꯩꯁꯥꯕꯨꯗꯤ ꯌꯥꯝ ꯇꯤꯡꯉꯤ, ꯂꯣꯟꯒꯤꯀꯣ꯫ ꯏꯃꯥ ꯂꯣꯟꯁꯤ ꯌꯥꯝꯅ ꯅꯨꯡꯁꯤꯕ ꯂꯩꯌꯦꯕꯀꯣ꯫ ꯁꯨꯃꯥꯏꯅ ꯇꯧꯗꯅ ꯑꯁꯥꯝꯒꯤ ꯄꯨꯝꯅꯃꯛꯄꯨ ꯑꯩꯅ ꯑꯩꯒꯤ ꯊꯃꯣꯏꯁꯤꯗꯒꯤ ꯅꯨꯡꯁꯤꯕ ꯐꯥꯎꯖꯩ꯫ As well as ꯑꯁꯥꯝꯒꯤ ꯒꯚꯔꯟꯃꯦꯟꯠꯕꯨꯁꯨ ꯑꯩꯅ ꯅꯨꯡꯁꯤꯕ ꯑꯃ ꯐꯥꯎꯏ꯫ ꯃꯔꯝꯗꯤ ꯃꯣꯏꯒꯤꯗꯨꯗ any writer who has produced a book, ꯂꯥꯏꯔꯤꯛ ꯑꯃꯕꯨ ꯐꯣꯡꯉꯗꯤ ꯂꯨꯄꯥ 50,000, 50,000 ꯄꯤꯈꯣ ꯍꯥꯏꯅ ꯂꯣꯏꯅ ꯐꯪꯅꯈꯤꯕ ꯃꯩꯇꯩ ꯃꯆꯥ ꯃꯉꯥ ꯇꯔꯨꯛꯇꯩ ꯇꯥꯗꯅ ꯌꯥꯎꯔꯤ ꯈꯜꯂꯤ꯫ ꯃꯁꯤ ꯑꯩꯈꯣꯏꯅ ꯌꯥꯝ ꯅꯨꯡꯉꯥꯏꯖꯕꯗꯣ꯫ ꯖꯥꯠ, ꯑꯁꯥꯝꯗ ꯂꯩꯕ ꯃꯅꯤꯄꯨꯔꯤꯅ ꯑꯁꯣꯝꯗ ꯃꯣꯏꯒꯤ ꯂꯝꯗꯨ ꯅꯨꯡꯁꯤꯒꯅꯨ ꯍꯥꯏꯕ ꯅꯠꯇꯦ꯫ ꯅꯨꯡꯁꯤꯕꯤꯌꯨ, ꯀꯩꯁꯨ ꯀꯥꯏꯗꯦ꯫ ꯅꯨꯡꯁꯤꯒꯗꯕꯅꯦꯕ ꯑꯗꯨꯁꯨ꯫ ꯑꯗꯨꯒ ꯄꯥꯔꯤ ꯄꯨꯔꯤ ꯍꯥꯏꯔꯀꯥꯟꯗꯗꯤ ꯃꯅꯤꯄꯨꯔ ꯅꯤꯡꯁꯤꯡꯁꯦ ꯀꯥꯎꯕꯤꯒꯅꯨ ꯍꯥꯏꯅ ꯑꯩꯅ ꯊꯝꯖꯅꯤꯡꯕꯒꯤ ꯋꯥꯅꯤ꯫ ꯑꯗꯨꯅ ꯗꯣꯂꯥ ꯗꯣꯂꯤ ꯅꯥꯏꯗꯅ there were 600 writers. 600, writer 600ꯇ ꯂꯨꯄꯥ 50,000, 50,000 ꯂꯣꯏꯅ ꯄꯤꯌꯦꯅ ꯇꯥꯏꯌꯦꯕ꯫ ꯃꯁꯤ ꯑꯩꯈꯣꯏꯒꯤ ꯃꯔꯨꯞ ꯃꯄꯥꯡꯁꯤꯡ ꯑꯩꯈꯣꯏꯅ ꯇꯦꯂꯤꯐꯣꯟꯒ ꯇꯧꯔꯀꯥꯟꯗ, ꯑꯗꯨꯅ ꯑꯩꯈꯣꯏꯒꯤ ꯃꯅꯤꯄꯨꯔꯤ ꯃꯆꯥꯁꯨ ꯌꯥꯎꯕꯅꯤꯅ ꯑꯗꯨꯕꯨ ꯊꯥꯒꯠꯂꯤ꯫ ꯁꯤꯃꯁꯨ ꯊꯝꯖꯔꯒꯦ꯫ ꯀꯨꯟꯖꯂꯥꯟꯁꯤ ꯍꯥꯏꯐꯦꯠꯇꯪ ꯆꯪꯗ꯭ꯔꯒꯗꯤ ꯅꯨꯡꯉꯥꯏꯔꯣꯏꯗꯧꯔꯤ꯫ ꯀꯨꯟꯖꯂꯥꯟꯗ ꯑꯃꯨꯛꯇꯪ ꯃꯥꯏ ꯑꯣꯟꯁꯤꯟꯒꯦ꯫ ꯀꯨꯟꯖꯔꯥꯝꯁꯦ ꯑꯩꯅ ꯂꯧꯕ ꯀꯥꯟꯗ, he is a perfect man. ꯃꯄꯨꯡ ꯐꯥꯕ ꯃꯤꯅꯦ ꯃꯥꯁꯦ꯫ ꯑꯉꯥꯡ, ꯃꯄꯨꯡ ꯐꯥꯕ ꯀꯌꯥꯠꯁꯨꯕ ꯑꯉꯥꯡꯁꯨ ꯑꯉꯥꯡ ꯍꯥꯏꯌꯦꯕ꯫ ꯅꯣ, ꯅꯣ, ꯑꯗꯨ ꯅꯠꯇꯦ꯫ ꯀꯨꯟꯖꯔꯥꯝꯗꯤ ꯃꯄꯨꯡ ꯐꯥꯕ ꯃꯤꯅꯦ ꯂꯧꯋꯦꯕ꯫ ꯅꯝꯕꯔ 1, ꯁꯣꯐꯥ ꯅꯨꯡꯕꯥ ꯌꯦꯡꯕꯤꯌꯨ꯫ ꯑꯗꯨ ꯑꯩꯈꯣꯏꯁꯨ ꯅꯨꯄꯥꯅꯤ, ꯑꯗꯨꯕꯨ ꯑꯩꯈꯣꯏꯅ ꯁꯨꯝ ꯄꯥꯈꯪꯗꯧꯅ ꯌꯥꯝ ꯂꯧꯅꯤꯡꯕ ꯄꯣꯛꯑꯝꯒꯅꯤ꯫ ꯑꯗꯣ ꯃꯥꯁꯦ ꯃꯤ ꯑꯣꯏꯅ ꯑꯦꯖ ꯑꯦ ꯃꯦꯟ, ꯃꯄꯨꯡ ꯐꯥꯕ ꯃꯤꯅꯦ ꯂꯧꯋꯦ꯫ ꯑꯗꯨꯗꯁꯨ ꯅꯠꯇꯦ꯫ ꯑꯩꯅ ꯋꯥꯍꯩ ꯑꯃꯒ ꯈꯤꯇꯪ ꯀꯩꯅꯣꯝꯃ ꯇꯧꯒꯦꯅ ꯑꯃꯨꯛꯇꯪ ꯃꯁꯤꯃ ꯆꯤꯊꯕꯤꯔꯣ꯫ ꯈꯤꯇꯪ ꯍꯟꯒꯠꯆꯔꯒ ꯑꯩ ꯉꯁꯥꯏ ꯍꯥꯏꯗꯧꯕ ꯋꯥꯍꯩ ꯑꯃ ꯍꯥꯏꯍꯧꯗ꯭ꯔꯦ꯫ ꯑꯁꯥꯝꯗ ꯔꯥꯏꯇꯔꯁꯦ, ꯅꯨꯄꯤ ꯔꯥꯏꯇꯔ ꯌꯥꯝꯗꯦ, ꯑꯃꯅꯤ ꯆꯠꯈꯠꯂꯛꯑꯦ꯫ ꯑꯗꯨꯒ ꯃꯅꯤꯄꯨꯔꯗꯁꯨ ꯌꯥꯝꯗ꯭ꯔꯤꯕ꯫ ꯀꯔꯤꯒꯤ ꯌꯥꯝꯗ꯭ꯔꯤꯅꯣ? ꯅꯨꯄꯤ ꯔꯥꯏꯇꯔꯁꯦ ꯀꯔꯤꯒꯤ ꯌꯥꯝꯗ꯭ꯔꯤꯅꯣ? ꯅꯤꯄꯥꯁꯦ, ꯑꯩꯁꯨ ꯅꯤꯄꯥꯅꯤ, ꯃꯤꯉꯣꯟꯗ ꯊꯧꯗꯥꯗꯅ ꯅꯨꯡꯉꯥꯏꯕ ꯑꯃ ꯌꯥꯎꯔꯤꯑꯕ ꯑꯩꯈꯣꯏꯗ꯫ ꯏꯅꯥꯛ ꯅꯛꯄ, ꯑꯩꯅ ꯂꯥꯝꯕ ꯐꯪꯕ ꯃꯐꯝꯗ ꯂꯩꯕ ꯐꯗꯤꯗꯣ, ꯆꯦꯒꯞꯇꯣ, ꯑꯃꯨꯛ ꯂꯥꯜꯂꯣ ꯍꯥꯏꯔꯗꯤ ꯅꯨꯄꯤꯗꯨ ꯂꯥꯜꯍꯜꯂꯒ ꯑꯩꯉꯣꯟꯗ ꯅꯨꯡꯉꯥꯏꯕ ꯑꯃ ꯐꯥꯎꯔꯤꯕ꯫ ꯅꯨꯄꯤꯁꯨ ꯌꯥꯔꯦ, ꯍꯦꯛ ꯂꯥꯜꯂꯦꯕ꯫ ꯑꯗꯨꯅ ꯆꯦꯒꯞ ꯂꯥꯜꯂꯣꯕ ꯂꯥꯟꯕꯤꯔꯨꯔꯅꯨ, ꯐꯗꯤ ꯂꯥꯜꯂꯣꯕ ꯂꯥꯟꯕꯤꯔꯨꯔꯅꯨ, ꯈꯔ ꯈꯔ ꯈꯪꯍꯜꯂꯣꯕ꯫ ꯅꯪꯁꯨ ꯑꯗꯨ ꯏꯅꯛ ꯅꯛꯄꯗꯣ ꯄꯥꯏ ꯌꯥꯏꯅ꯫ ꯑꯗꯨ ꯅꯪꯗꯨ ꯑꯩꯉꯣꯟꯗ ꯑꯃꯨꯛ ꯊꯧꯗꯥꯔꯤꯗꯨꯕꯨ, ꯊꯧꯗꯥꯅꯤꯡꯕꯩꯗꯨꯅꯤ꯫ ꯑꯗꯨꯅꯅꯤ ꯑꯩꯈꯣꯏ ꯃꯥꯟꯅꯗ꯭ꯔꯤꯁꯦ꯫ ꯑꯩꯈꯣꯏꯁꯨ ꯃꯣꯏꯗ ꯄꯨꯡꯊꯥ ꯊꯧꯗꯥꯒꯨꯝꯁꯤ, ꯑꯗꯨꯗꯤ ꯅꯨꯄꯤ ꯑꯃ ꯇꯧꯔꯛꯀꯅꯦꯕ꯫ ꯃꯔꯝꯗꯤ ꯃꯤꯅ ꯊꯕꯛ ꯁꯨꯕꯤꯔꯒ ꯅꯨꯡꯉꯥꯏꯕ, ꯃꯤꯅ ꯑꯩꯈꯣꯏꯕꯨ ꯁꯦꯕꯥ ꯇꯧꯔꯒ ꯅꯨꯡꯉꯥꯏꯕ ꯑꯃ ꯑꯩꯈꯣꯏꯗ ꯌꯥꯎꯔꯤꯑꯕ꯫ ꯑꯗꯨꯅꯅꯤ ꯃꯁꯤ ꯑꯩꯈꯣꯏꯅ, ꯑꯩꯗꯤ ꯏꯕꯦꯝꯃꯁꯤꯡ ꯃꯔꯝꯗ ꯌꯥꯝ ꯏꯖꯕ, ꯌꯥꯝꯅ ꯅꯨꯡꯁꯤꯖꯕ ꯑꯗꯨꯒꯨꯝꯕ ꯅꯨꯄꯤ ꯔꯥꯏꯇꯔꯅꯦꯅ ꯍꯥꯏꯕ ꯍꯥꯏꯅꯕ ꯌꯥꯎꯔꯝꯃꯤ꯫ ꯑꯩ ꯀꯩꯁꯨ ꯏꯀꯥꯏꯕꯤꯗꯦ꯫ ꯅꯨꯄꯤꯅ ꯄꯣꯛꯏꯅ ꯑꯩꯈꯣꯏꯁꯨ ꯀꯩꯗꯧꯕ ꯏꯀꯥꯏꯔꯨꯗꯣꯏꯅꯣ? ꯁꯨꯃꯥꯏꯅ ꯃꯣꯏꯗ ꯈꯨꯗꯣꯡꯆꯥꯕ ꯀꯌꯥ ꯑꯃ ꯄꯤꯅꯤꯡꯉꯤ꯫ ꯀꯨꯟꯖꯂꯥꯟꯗ ꯑꯃꯨꯛ ꯆꯣꯡꯁꯤꯟꯖꯔꯒꯦ꯫ ꯈꯣꯡ ꯅꯥꯝꯃ ꯊꯥꯡꯗꯣꯛꯎꯔꯦ, ꯃꯌꯥꯝ ꯋꯥꯔꯧꯕꯤꯒꯅꯨ꯫ ꯀꯨꯟꯖꯂꯥꯟ ꯄꯥꯔꯐꯦꯛ ꯃꯦꯟꯅꯤ꯫ ꯃꯥ ꯂꯣꯟ ꯑꯃ, ꯑꯅꯤ, ꯑꯍꯨꯝ, ꯃꯔꯤ, ꯃꯉꯥ, 10 ꯈꯪꯉꯤ꯫ ꯂꯣꯏꯅ ꯈꯪꯉꯤ꯫ ꯑꯩꯈꯣꯏꯅ ꯀꯔꯤꯒꯨꯝꯕ ꯕꯖꯥꯔꯗ ꯆꯠꯀꯥꯟꯗ ꯑꯩꯈꯣꯏ ꯄꯣꯠ ꯂꯩꯕ ꯍꯩꯇꯗꯅ ꯍꯜꯂꯛꯀꯅꯦꯕ꯫ ꯃꯤꯔꯥꯕꯟ ꯆꯠꯀꯥꯟꯗ ꯚꯥꯇꯤ ꯐꯦꯔꯣꯏ, ꯚꯥꯇꯤ ꯊꯤꯕ ꯈꯪꯗ ꯑꯩꯈꯣꯏ ꯑꯗꯨꯝ ꯂꯥꯛꯑꯦ꯫ ꯑꯗꯣ ꯂꯩꯗꯅ ꯂꯣꯜꯂꯤꯁꯤ ꯌꯧꯗꯕꯅꯤꯅ ꯏꯕꯨꯡꯉꯣ ꯀꯨꯟꯖꯂꯥ, ꯑꯗꯒꯤ ꯏꯕꯦꯝꯃꯁꯨ ꯑꯗꯨꯛꯀꯤ ꯃꯇꯤꯛ ꯃꯣꯏꯅ ꯃꯌꯥꯝ, ꯁꯥ ꯃꯌꯥꯝ ꯊꯦꯡꯅꯕ, ꯂꯣꯟ ꯃꯌꯥꯝ ꯊꯦꯡꯅꯕꯁꯦ ꯃꯣꯏꯅ ꯍꯦꯜꯂꯝꯒꯅꯤ ꯈꯜꯂꯤ꯫ ꯑꯗꯨꯒ ꯀꯨꯟꯖꯂꯥꯟꯁꯤ ꯑꯥꯐꯇꯔ ꯑꯣꯜ MAꯅꯤ, ꯗꯣꯛꯇꯔꯦꯠꯅꯤ, ꯑꯏꯕꯅꯤ꯫ ꯀꯔꯝꯕ ꯑꯏꯕ? ꯀ꯭ꯔꯤꯌꯦꯇꯤꯚ ꯔꯥꯏꯇꯔ ꯑꯃꯁꯨꯡ ꯍꯤꯁꯇꯣꯔꯤꯀꯦꯜ ꯔꯥꯏꯇꯔ ꯑꯅꯤ ꯄꯨꯟꯅ ꯈꯪꯕ ꯅꯤꯄꯥꯅꯦꯕ꯫ ꯁꯤꯗ ꯑꯩꯈꯣꯏꯅ ꯉꯛꯏꯗꯤ, ꯀ꯭ꯔꯤꯌꯦꯇꯤꯚ ꯔꯥꯏꯇꯔꯁꯤꯡꯒꯤꯗꯤ ꯑꯏꯕꯁꯤ ꯏꯟꯗꯤꯄꯦꯟꯗꯦꯟ ꯂꯩꯌꯦꯕ꯫ ꯑꯩꯈꯣꯏꯅ ꯋꯥꯔꯤ ꯃꯆꯥ ꯑꯃ ꯏꯔꯣ, ꯗ꯭ꯔꯃꯥ ꯑꯃ ꯁꯥꯒꯠꯂꯣ, ꯑꯏꯕꯒꯤ ꯏꯟꯗꯤꯄꯦꯟꯗꯦꯟꯁ ꯂꯩꯌꯦꯕ ꯑꯩꯈꯣꯏꯗꯗꯤ, ꯀ꯭ꯔꯤꯌꯦꯇꯤꯚ ꯔꯥꯏꯇꯔꯅꯤꯅ꯫ ꯑꯗꯣ ꯃꯁꯤꯒꯤ ꯅꯨꯄꯤ ꯃꯆꯥ, ꯑꯩꯅ ꯄꯨꯈꯠꯂꯤꯕ ꯅꯨꯄꯤ ꯃꯆꯥꯁꯤ ꯁꯛ ꯌꯥꯝ ꯅꯨꯡꯁꯤꯗꯦ, ꯃꯁꯤ ꯍꯥꯠꯇꯣꯛꯑꯒꯦ ꯑꯩꯒꯤ ꯏꯅꯤꯡꯅꯦꯕ, ꯑꯩꯒꯤ ꯀ꯭ꯔꯤꯌꯦꯁꯟꯅꯦꯕ꯫ ꯗ꯭ꯔꯃꯥ ꯑꯣꯏꯔꯣ, ꯑꯃ ꯑꯣꯏꯔꯣ, ꯑꯩ ꯃꯁꯤꯗ ꯍꯨꯟꯗꯣꯛꯑꯁꯦ, ꯃꯁꯤ ꯅꯨꯡꯁꯤ ꯈꯔ ꯄꯨꯈꯠꯄꯤꯒꯦ ꯀꯥꯏꯁꯦ ꯔꯥꯏꯇꯔꯅ ꯌꯣꯛꯈꯠꯄ ꯉꯝꯃꯦꯕ꯫ ꯑꯗꯨ ꯍꯤꯁꯇꯣꯔꯤꯀꯦꯜ ꯔꯥꯏꯇꯔꯗꯤ ꯃꯅꯤꯡ ꯇꯧꯕ ꯌꯥꯗꯦꯕ꯫ ꯍꯤꯁꯇꯣꯔꯤꯀꯦꯜ ꯔꯥꯏꯇꯔꯗꯤ ꯀꯨꯟꯖꯂꯥꯟ ꯍꯣꯏꯅ ꯁꯤ ꯏꯊꯔꯤꯕ, ꯍꯥꯟꯅꯕꯨꯗꯤ ꯃꯥꯁꯨ ꯀ꯭ꯔꯤꯌꯦꯇꯤꯚ ꯔꯥꯏꯇꯔ ꯄꯣꯛꯊꯣꯛꯑꯝꯕ ꯏꯔꯦ꯫ ꯃꯥꯒꯤ ꯀ꯭ꯔꯤꯌꯦꯇꯤꯚ ꯔꯥꯏꯇꯔ ꯌꯥꯝ ꯂꯩꯌꯦꯕ꯫ ꯑꯗꯨꯗꯒꯤ ꯍꯧꯖꯤꯛꯅ ꯑꯃꯨꯛ ꯊꯪꯒꯥꯜ ꯑꯔꯤꯕ ꯏꯇꯤꯍꯥꯁꯇ ꯑꯃꯨꯛ ꯂꯨꯞꯊꯔꯛꯑꯦꯕ꯫ ꯁꯤꯗꯗꯤ ꯃꯅꯤꯡ ꯃꯈꯥ ꯇꯧꯕ ꯌꯥꯗꯦ꯫ ꯃꯁꯤꯗ ꯂꯩꯔꯤꯁꯦ ꯀꯔꯤ ꯂꯩꯒꯦꯕꯨ, ꯑꯏꯕ ꯅꯉꯣꯟꯗ ꯋꯤꯠ ꯗꯣꯀꯨꯃꯦꯟ ꯍꯥꯏꯕ ꯑꯃ ꯂꯥꯛꯑꯦꯕ꯫ ꯅꯪ ꯉꯥꯡꯉꯤꯕ, ꯅꯪ ꯁꯩꯒ ꯏꯔꯤꯕ ꯄꯨꯝꯅꯃꯛꯇꯣ should be supported by document. Document ꯑꯃꯅ ꯁꯄꯣꯔꯠ ꯇꯧꯗꯧꯅꯤ ꯍꯥꯏꯔꯦ꯫ ꯑꯗꯨꯗꯤ ꯃꯍꯥꯔꯥꯅꯤ ꯀꯨꯃꯨꯗꯅꯤꯁꯤ ꯃꯥꯗꯤ ꯑꯗꯨꯏꯗꯨꯗ ꯃꯌꯨꯝ ꯄꯥꯟꯁꯤꯜꯂꯤ ꯀꯥꯏꯁꯨ ꯍꯥꯏꯕ ꯌꯥꯔꯣꯏ꯫ ꯃꯔꯝꯗꯤ ꯗꯣꯀꯨꯃꯦꯟ ꯄꯨꯊꯣꯛꯑꯣ ꯍꯥꯏꯔꯛꯀꯅꯤ꯫ ꯑꯗꯣ ꯋꯤꯠ ꯗꯣꯀꯨꯃꯦꯟ ꯏꯕ ꯔꯥꯏꯇꯔꯁꯤꯡꯁꯤꯗꯤ ꯌꯥꯝꯅ ꯑꯩꯅ ꯊꯥꯒꯠꯆꯩ꯫ ꯃꯔꯝꯗꯤ ꯃꯇꯝ ꯆꯪꯉꯦꯕ꯫ ꯃꯇꯝꯁꯤ ꯆꯥꯎꯕ ꯎꯅꯒꯅꯤ, ꯇꯣꯝꯕ ꯎꯅꯒꯅꯤ, ꯍꯥꯏꯈꯤꯕꯒ ꯎꯅꯕ ꯐꯪꯉꯣꯏ, ꯂꯩꯔꯝꯃꯣꯏ꯫ ꯑꯗꯒꯤ ꯈꯪꯅꯤꯡꯕ ꯋꯥꯍꯩ ꯀꯌꯥꯁꯨ ꯃꯉꯣꯟꯗ ꯂꯩꯔꯝꯃꯣꯏ꯫ ꯑꯃꯗꯒꯤ ꯑꯃ ꯂꯧꯁꯤꯜꯂꯛꯀꯅꯤ, ꯑꯃꯗꯒꯤ ꯑꯃ ꯂꯧꯁꯤꯜꯂꯛꯀꯅꯤ꯫ ꯀꯨꯟꯖꯂꯥꯟ ꯋꯥꯔꯝꯒꯗꯧꯁꯦ ꯑꯃꯗꯒꯤ ꯑꯃꯗꯒꯤ ꯄꯪꯂꯧꯗ ꯂꯧꯁꯤꯜꯂꯛꯑꯒ ꯑꯗꯨꯏꯗꯨꯗ ꯑꯃꯨꯛ ꯂꯂꯣꯟꯕꯤꯅ ꯄꯣꯠ ꯃꯌꯥꯝ ꯂꯩꯀꯥꯏꯗꯒꯤ ꯇꯤꯎꯔꯒ ꯍꯌꯦꯡ ꯈ꯭ꯋꯥꯏꯔꯝꯕꯟ ꯕꯖꯥꯔꯗ ꯄꯨꯈꯠꯀꯗꯧꯔꯤꯅꯤꯅ ꯁꯦꯝ ꯁꯥꯕ, ꯑꯗꯨꯃꯥꯏꯅ ꯀꯣꯕꯤ ꯃꯅꯥ ꯊꯦꯛꯇꯣꯛꯀꯅꯤ, ꯆꯥꯝꯊꯣꯛꯀꯅꯤ, ꯈꯣꯠꯇꯣꯛꯀꯅꯤ, ꯃꯤꯅ ꯄꯥꯝꯅꯅꯕ, ꯃꯤꯅ ꯌꯦꯠꯇꯅꯕ ꯀꯌꯥꯝꯁꯨ ꯁꯦꯝꯒꯅꯦꯕ꯫ ꯂꯂꯣꯟꯕꯤꯅ ꯇꯧꯕ ꯑꯗꯨꯃꯥꯏꯅ ꯄꯣꯠ ꯃꯌꯥꯝꯁꯤ ꯈꯣꯝꯖꯤꯜꯂꯒ ꯇꯥꯁꯤꯟ ꯈꯣꯠꯆꯤꯟꯕ ꯄꯨꯊꯣꯛꯄ ꯌꯥꯅꯕ ꯁꯦꯝꯕ ꯗꯔꯀꯥꯔ ꯑꯣꯏꯕ ꯃꯁꯤꯒꯤ ꯑꯋꯥꯕꯁꯤ ꯃꯉꯣꯟꯗ ꯄꯥꯛꯁꯣꯏꯅ ꯄꯥꯏꯔꯝꯒꯅꯦꯕ꯫ ꯑꯗꯨꯅꯅꯤ ꯀ꯭ꯔꯤꯌꯦꯇꯤꯚ ꯔꯥꯏꯇꯔꯒ ꯃꯥꯒ ꯈꯦꯠꯅꯩ ꯍꯥꯏꯅ ꯂꯧꯔꯤꯁꯦ꯫ ꯑꯍꯥꯟꯕꯗ ꯑꯩꯈꯣꯏꯅ ꯁꯨꯝ ꯈꯖꯤꯛꯇꯪꯒ ꯆꯠꯊꯕꯕꯨꯗꯤ ꯌꯥꯔꯦ꯫ ꯀꯨꯟꯖꯂꯥꯟꯒꯤꯗ ꯅꯠꯇꯅ ꯑꯇꯩꯒꯤꯁꯨ ꯆꯠꯊꯕ ꯌꯥꯕ ꯀꯌꯥ ꯑꯃ ꯂꯩ꯫ ꯑꯩꯈꯣꯏ ꯔꯥꯏꯇꯔ ꯑꯃ ꯑꯣꯏꯅ ꯑꯩꯈꯣꯏꯗ ꯐꯥꯎꯖꯕ ꯀꯌꯥ ꯑꯃ ꯂꯩ꯫ ꯑꯗꯨꯒ ꯀꯨꯟꯖꯂꯥꯟꯅ ꯏꯍꯥꯟ ꯍꯥꯟꯅ ꯐꯣꯡꯈꯤꯕ ꯂꯥꯏꯔꯤꯛꯁꯤ "ꯑꯩꯕꯨ ꯑꯃꯨꯛꯇ ꯅꯨꯡꯁꯤꯕꯤꯌꯨ" ꯍꯥꯏꯕ, "ꯑꯩꯕꯨ ꯑꯃꯨꯛꯇ ꯅꯨꯡꯁꯤꯕꯤꯌꯨ" ꯍꯥꯏ꯫ "ꯑꯩꯕꯨ ꯑꯃꯨꯛꯇ ꯍꯤꯡꯍꯟꯕꯤꯌꯨ" ꯍꯥꯏ꯫ ꯑꯗꯣ ꯃꯥꯅ ꯂꯥꯏꯔꯤꯛꯁꯦ ꯑꯍꯥꯟꯕ ꯁꯣꯁꯥꯏꯇꯤ ꯀꯩꯀꯥꯁꯤ ꯚꯥꯔꯤꯗ ꯈꯣꯔꯝꯃꯝꯒꯅꯤ, ꯑꯍꯥꯟꯕꯅꯤꯅ꯫ ꯑꯩꯈꯣꯏꯁꯨ ꯈꯣꯔꯝꯕ ꯌꯥꯏ, ꯑꯍꯥꯟꯕ ꯂꯥꯏꯔꯤꯛꯁꯤ ꯀꯥꯟꯗ ꯌꯥꯝꯅ ꯈꯣꯔꯝꯖꯩꯌꯦꯕꯀꯣ꯫ "ꯑꯩꯕꯨ ꯑꯃꯨꯛꯇ ꯍꯤꯡꯍꯟꯕꯤꯌꯨ" ꯍꯥꯏꯕꯁꯤꯗ ꯃꯥꯅ, "ꯑꯁ, ꯑꯩꯒꯤ ꯂꯥꯏꯔꯤꯛꯁꯤ ꯍꯤꯡꯒꯗ꯭ꯔꯅꯦ, ꯍꯤꯡꯉꯣꯏꯗ꯭ꯔꯅꯦ? ꯑꯁ, ꯑꯩꯁꯦ ꯑꯃꯨꯛꯇ ꯍꯤꯡꯍꯟꯕꯤꯌꯨ" ꯀꯥꯏꯅ ꯈꯜꯂꯒ ꯐꯣꯡꯗꯣꯛꯄ ꯑꯣꯏꯔꯝꯒꯅꯦꯕ꯫ ꯏꯍꯥꯟ ꯍꯥꯟꯕ ꯃꯥꯒꯤ ꯂꯥꯏꯔꯤꯛ ꯁꯣꯛ 1998 ꯐꯣꯡꯕꯁꯦ꯫ ꯑꯗꯨ ꯍꯤꯡꯉꯦ ꯂꯥꯏꯔꯤꯛꯁꯦ ꯐꯖꯅ ꯃꯥꯒꯤ ꯂꯥꯏꯅꯤꯡꯗꯨꯅ꯫ ꯑꯗꯨ ꯃꯊꯪꯗ ꯃꯥꯅ ꯏꯔꯛꯑꯦꯕ꯫ ꯍꯦꯛ ꯃꯊꯪꯗꯨꯗ ꯕꯔꯥꯛ ꯇꯝꯄꯥꯛꯇ ꯑꯍꯨꯝꯁꯨꯕ ꯅꯨꯄꯤꯗ ꯋꯥꯔꯦꯡꯒꯤ ꯂꯥꯏꯔꯤꯛ ꯑꯃꯇꯪ ꯏꯈꯠꯂꯦ꯫ ꯑꯗꯨꯒꯤ ꯃꯊꯪ ꯑꯅꯤꯔꯛ ꯏꯔꯦ, ꯑꯁꯥꯝꯗ ꯐꯣꯡꯉꯝꯒꯅꯤ, ꯑꯩꯈꯣꯏ ꯈꯪꯗ꯭ꯔꯦ꯫ ꯃꯅꯤꯄꯨꯔꯗ ꯀꯨꯟꯖꯂꯥꯟꯒꯤ ꯃꯃꯤꯡ ꯆꯠꯇ꯭ꯔꯤ꯫ ꯑꯍꯨꯝꯁꯨꯕ ꯂꯥꯏꯔꯤꯛꯁꯤꯗꯗꯤ ꯃꯃꯤꯡ ꯐꯖꯅ ꯇꯥꯔꯦ ꯑꯩꯈꯣꯏꯅ꯫ ꯃꯧ ꯑꯍꯨꯝ, ꯂꯥꯟꯐꯝ ꯑꯍꯨꯝ, ꯐꯖꯅꯕ ꯗ꯭ꯔꯃꯥ ꯑꯃ ꯄꯨꯊꯣꯔꯛꯑꯦꯕ꯫ 2009ꯁꯤꯗ꯫ ꯑꯗꯨꯗ ꯐꯖꯅ ꯃꯃꯤꯡ ꯆꯠꯈ꯭ꯔꯦ꯫ ꯑꯗꯨꯒꯤ ꯃꯇꯨꯡꯗ ꯃꯥꯅ ꯇꯣꯔꯕꯥꯟꯁꯤꯗ ꯋꯥꯔꯦꯡ ꯆꯔꯣꯡꯒꯤꯅ ꯑꯃꯃꯨꯛ ꯄꯨꯊꯣꯛꯑꯦ꯫ ꯁꯨꯃꯥꯏꯅ ꯂꯥꯏꯔꯤꯛ ꯃꯔꯤ ꯄꯨꯊꯣꯛꯄ ꯍꯧꯈ꯭ꯔꯕ ꯃꯇꯨꯡꯗ ꯍꯟꯗꯛꯀꯤꯗꯤ ꯑꯩꯈꯣꯏꯒꯤ ꯂꯥꯟꯐꯝ ꯑꯃ, ꯃꯧ ꯑꯍꯨꯝ ꯁꯤꯗꯩꯁꯤꯗ ꯂꯥꯛꯑꯦꯕ ꯃꯥꯒꯤ ꯄꯣꯄꯨꯂꯔꯤꯇꯤ ꯍꯥꯏꯇꯥꯔꯦ꯫ ꯃꯅꯤꯄꯨꯔꯗ ꯏꯊꯛ ꯏꯋꯥꯏꯒ ꯂꯣꯏꯅꯅ ꯂꯥꯛꯄ ꯍꯧꯔꯦꯕ꯫ ꯑꯗꯨꯒꯤ ꯃꯇꯨꯡꯗ ꯑꯩꯈꯣꯏꯒꯤ 2017ꯗꯗꯤ ꯄꯨꯔꯥ ꯄꯀꯥꯒꯤ ꯃꯤ ꯑꯣꯏꯈ꯭ꯔꯦ ꯃꯥ꯫ ꯃꯥ ꯑꯔꯤꯕꯁꯤꯗ ꯍꯦꯂꯦꯟꯗ꯭ꯔ ꯁꯨꯕꯦꯗꯥꯔ ꯏꯔꯦ ꯃꯥꯅ꯫ ꯃꯩꯇꯩ ꯃꯆꯥꯁꯨ ꯏꯕ ꯌꯥꯕ ꯈꯣꯠꯄ ꯍꯦꯂꯦꯟꯗ꯭ꯔ ꯁꯨꯕꯦꯗꯥꯔ ꯏꯔꯦ꯫ ꯑꯗꯒꯤ ꯕꯔꯥꯛ ꯇꯝꯄꯥꯛꯇ ꯃꯇꯝ ꯑꯃꯒꯤ ꯃꯅꯤꯄꯨꯔꯤ ꯏꯔꯦ꯫ ꯏꯕꯦꯝꯍꯜꯅ ꯅꯣꯕꯦꯜ ꯑꯃ ꯏꯔꯦ꯫ ꯑꯍꯨꯝꯁꯤꯗꯅꯤ ꯃꯅꯥ ꯑꯅꯤ ꯐꯪꯉꯤꯁꯦ꯫ ꯃꯅꯤꯄꯨꯔꯗ ꯁꯥꯍꯤꯇ꯭ꯌ ꯁꯦꯕꯥ ꯁꯃꯤꯇꯤ ꯀꯛꯆꯤꯡꯅꯒ ꯄꯤꯈꯠꯂꯛꯏꯕ ꯃꯅꯥꯁꯦ ꯑꯗꯨꯃꯥꯏꯅ ꯇꯧꯔꯒ 2017ꯗ ꯐꯪꯉꯦ꯫ ꯃꯥ ꯂꯦꯞꯇꯦ꯫ 2018ꯗ ꯑꯃꯨꯛ ꯁꯅꯥꯒꯤ ꯇꯥꯡꯕꯟꯗ ꯆꯦꯈꯥꯎ ꯑꯃꯁꯨꯡ ꯃꯅꯤꯄꯨꯔ ꯑꯃꯨꯛ ꯐꯣꯡꯗꯣꯔꯛꯑꯦꯕ꯫ ꯑꯔꯤꯕꯁꯤꯡꯗ ꯃꯥꯅ ꯇꯛꯈꯠꯂꯛꯏꯁꯦ꯫ ꯑꯗꯨ ꯀꯨꯏꯗ꯭ꯔꯤꯅꯦ, ꯍꯥꯀꯨꯝ ꯆꯍꯤ ꯑꯃꯒ ꯅꯨꯃꯤꯠ 10ꯅꯤ 5ꯅꯤꯗ ꯉꯥꯏꯔꯤꯅꯦ꯫ ꯍꯥꯀꯨꯝ ꯃꯅꯤꯄꯨꯔꯤ ꯁꯥꯍꯤꯇ꯭ꯌ ꯍꯣꯜꯁꯤꯗ, ꯄꯔꯤꯁꯠꯁꯤꯗ, ꯍꯤꯟꯗꯤ ꯄꯔꯤꯁꯠꯁꯤꯗ ꯂꯥꯏꯔꯤꯛ ꯃꯔꯤ ꯐꯣꯡꯉꯦꯕ ꯃꯥꯅ꯫ ꯋꯟꯗꯔꯐꯨꯜ꯫ 17ꯇ, 1917ꯗ ꯂꯥꯏꯔꯤꯛ ꯑꯍꯨꯝꯗꯪ ꯐꯣꯡꯕꯗ ꯀꯗꯥꯏꯅꯣ ꯂꯧꯈ꯭ꯔꯕꯗꯨꯗ ꯍꯥꯀꯨꯝ 2021ꯒꯤ ꯅꯕꯦꯝꯕꯔꯒꯤ ꯇꯥꯔꯤꯛ 20 ꯊꯥꯡꯖ ꯅꯨꯃꯤꯠꯁꯤꯗ ꯃꯅꯤꯄꯨꯔꯤ ꯍꯤꯟꯗꯤ ꯄꯔꯤꯁꯠꯇ ꯂꯥꯏꯔꯤꯛ ꯃꯔꯤ ꯄꯨꯂꯞ ꯐꯣꯡꯉꯦꯕ꯫ ꯋꯟꯗꯔ꯫ ꯑꯉꯛꯄꯅꯤ꯫ ꯑꯩꯅ ꯋꯟꯗꯔ ꯍꯥꯏꯁꯤ ꯂꯥꯏꯔꯤꯛꯇ ꯅꯠꯇꯦꯀꯣ꯫ ꯀꯨꯟꯖꯂꯥꯟꯗꯅꯦ ꯑꯩꯅ ꯋꯟꯗꯔ ꯍꯥꯏꯔꯤꯁꯦ꯫ ꯂꯥꯏꯔꯤꯛꯇꯨꯗꯤ ꯄꯥꯔꯒ ꯀꯩꯅꯣ ꯇꯧꯅꯤ꯫ ꯑꯗꯨꯅ ꯃꯥꯅ ꯂꯥꯏꯔꯤꯛꯁꯤ ꯏꯍꯥꯟ ꯍꯥꯟꯕꯗ ꯁꯅꯥ ꯀꯣꯅꯨꯡ ꯑꯃꯁꯨꯡ ꯉꯥꯡꯕꯤ ꯃꯍꯥꯔꯥꯅꯤ, ꯑꯦꯝ ꯀꯦ ꯕꯤꯅꯣꯗꯤꯅꯤ, ꯃꯍꯥꯔꯥꯖ ꯀꯨꯃꯥꯔꯤ ꯑꯦꯝ ꯀꯦ ꯕꯤꯅꯣꯗꯤꯅꯤ꯫ ꯑꯗꯨꯒꯤ ꯃꯊꯪꯗ ꯖꯣꯙꯆꯟꯗ꯭ꯔ, ꯅꯣ, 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 ꯕꯣꯙꯆꯟꯗ꯭ꯔ ꯃꯍꯥꯔꯥꯖꯒꯤ ꯂꯩꯃ ꯁꯤꯖꯁꯤꯡ, ꯂꯩꯃ ꯁꯤꯖꯁꯤꯡꯁꯦ ꯑꯩ ꯃꯨꯟꯅ ꯄꯥꯔꯀꯥꯟꯗꯗꯤ ꯃꯥꯒꯤ ꯂꯣꯏꯅꯕꯤ ꯅꯨꯄꯤ ꯉꯥꯛꯇ ꯑꯣꯏꯔꯦ꯫ ꯑꯇꯩ ꯂꯣꯏꯅꯕꯤ ꯑꯗꯨꯅ ꯃꯥ ꯑꯁꯤ ꯐꯣꯡꯉꯦ꯫ ꯑꯗꯨꯗꯒꯤ ꯏꯀꯣꯟ ꯀꯣꯟꯕ ꯃꯥ ꯑꯩꯈꯣꯏ ꯁꯤꯗ ꯂꯩꯔꯤꯁꯦ ꯏꯇꯤꯍꯥꯁꯀꯗꯤ ꯃꯔꯤ ꯂꯩꯅꯕ ꯂꯩꯃꯄꯥꯠꯀꯤ ꯊꯥꯔꯤꯛꯊꯥ ꯅꯣꯚꯦꯜ ꯑꯃꯁꯨ ꯐꯣꯡꯉꯦꯕ꯫ ꯍꯥꯀꯨꯝꯗꯅꯤ, ꯆꯍꯤ ꯑꯃꯒ ꯊꯥ ꯑꯃ ꯑꯅꯤꯗ ꯃꯉꯥꯏ ꯂꯩꯕꯀꯣ꯫ ꯑꯗꯨ ꯀꯨꯝꯁꯤ ꯑꯃꯨꯛ ꯐꯣꯡꯉꯦꯕ, ꯁꯤꯁꯤꯗ ꯑꯃꯨꯛ ꯃꯍꯥꯔꯥꯅꯤ ꯀꯨꯃꯨꯗꯅꯤꯅ ꯑꯃꯨꯛ ꯐꯣꯡꯉꯦꯕ, ꯄꯥꯅꯤꯡꯉꯦꯕ꯫ ꯂꯥꯞꯄꯅꯤꯅ ꯄꯤꯊꯣꯛ ꯄꯤꯁꯤꯟ ꯊꯕꯛ ꯍꯣꯔꯦꯟꯕꯨꯗꯤ ꯄꯥꯔꯅꯤ, ꯑꯩꯈꯣꯏ ꯈꯪꯅꯤꯡꯉꯦꯕ꯫ ꯃꯍꯥꯔꯥꯅꯤ ꯀꯨꯃꯨꯗꯅꯤꯁꯦ ꯑꯩꯈꯣꯏꯅ BA ꯇꯝꯕ ꯀꯥꯟꯗ ꯈꯖꯤꯛꯇꯪ ꯑꯩꯈꯣꯏꯗ ꯃꯉꯥꯜ ꯄꯤꯔꯤꯁꯦ, ꯃꯍꯥꯀꯕꯤ ꯑꯉꯥꯡꯍꯟꯅ ꯁꯤꯡꯉꯦꯟ ꯏꯟꯗꯨ ꯍꯥꯏꯅ ꯑꯃꯈꯛ ꯏꯔꯝꯃꯦꯕ꯫ ꯁꯤꯡꯉꯦꯟ ꯏꯟꯗꯨꯁꯤꯗ ꯀꯨꯃꯨꯗꯅꯤ ꯃꯍꯥꯔꯥꯅꯤꯁꯤ ꯑꯁꯥꯝꯒꯤ ꯃꯥꯂꯨꯒ꯭ꯔꯥꯝꯗ ꯊꯩꯔꯝꯃꯦꯕ, ꯏꯃꯥ ꯏꯕꯦꯝꯃ ꯀꯨꯃꯨꯗꯅꯤꯁꯤꯅ꯫ ꯃꯁꯤ ꯑꯩꯈꯣꯏ ꯂꯥꯏꯔꯤꯛꯇ ꯃꯁꯤ ꯊꯩꯔꯝꯕ, ꯍꯣꯏ, ꯂꯩꯔꯦꯗꯨꯕꯨꯗꯤ ꯈꯪꯉꯦ, ꯑꯗꯣ ꯑꯉꯥꯡꯍꯟꯅ ꯁꯥꯒꯠꯂꯝꯃꯤꯕ ꯅꯣꯚꯦꯜꯁꯤꯗꯤ, ꯑꯁ, ꯑꯉꯥꯡꯍꯟꯁꯨ ꯋꯥꯟꯗꯔ꯫ ꯃꯥꯅ ꯃꯗꯨ ꯁꯥꯒꯠꯄ꯫ ꯆꯟꯗ꯭ꯔꯀꯤꯔꯇꯤꯁꯤ ꯅꯍꯥ ꯑꯣꯏꯅ ꯀꯨꯃꯨꯗꯅꯤꯅ ꯄꯣꯔꯦ, ꯃꯆꯥꯁꯤ ꯁꯟꯖꯦꯟ ꯁꯪꯉꯝꯂꯝꯃꯦ, ꯑꯗꯨꯒ ꯖꯇ꯭ꯔꯥ ꯀꯧꯕ ꯑꯃꯒ ꯇꯤꯟꯅꯍꯜꯂꯦ, ꯑꯗꯨꯒ ꯃꯥꯒꯤ ꯇꯣꯟ ꯁꯤꯖꯕꯗꯨꯒꯤ ꯃꯌꯨꯝꯗ ꯌꯣꯛꯑꯦ꯫ ꯖꯇ꯭ꯔꯥ ꯍꯥꯏꯁꯤ ꯀꯣꯟꯅꯊꯪꯗ ꯆꯍꯤ 40ꯒꯤ ꯃꯇꯨꯡꯗ ꯑꯃꯨꯛ ꯆꯠꯈ꯭ꯔꯒ, ꯑꯁ, ꯑꯗꯣ ꯃꯍꯥꯔꯥꯖ ꯆꯟꯗ꯭ꯔꯀꯤꯔꯇꯤꯁꯤꯅ, ꯑꯁ, ꯑꯁꯣꯝꯗ ꯑꯃ ꯂꯩꯍꯧꯔꯤ ꯄꯣꯔꯛꯑꯒ, ꯁꯣꯝꯗ ꯅꯨꯄꯤ ꯑꯉꯥꯡꯒ ꯂꯧꯍꯟꯗꯨꯅ, ꯀꯩꯗꯧꯗꯨꯅ ꯂꯩꯕ ꯇꯣꯟ ꯁꯤꯖ, ꯑꯩꯅꯥ ꯗꯦꯕꯤꯒ ꯐꯖꯈ꯭ꯔꯕ ꯋꯥꯔꯤ ꯑꯃ ꯁꯥꯒꯠꯂꯝꯃꯦꯕ꯫ ꯑꯗꯨꯗ ꯀꯨꯃꯨꯗꯅꯤ ꯃꯆꯦꯠ ꯑꯃꯨꯛ ꯊꯦꯡꯅꯕꯩ ꯋꯥꯅꯤ꯫ ꯑꯇꯩ ꯊꯦꯡꯅꯗꯦ, ꯑꯗꯨꯕꯨ ꯑꯩꯈꯣꯏ ꯊꯦꯡꯗꯤ ꯊꯦꯡꯅ ꯇꯥꯔꯦ꯫ ꯃꯥ ꯐꯕꯔꯥ ꯐꯠꯇꯕꯔꯥꯗꯨꯗꯤ ꯃꯌꯥꯝꯅ ꯔꯥꯖꯀꯦꯇꯟꯁꯨ ꯍꯥꯏꯕꯤꯔꯝꯃꯦ, ꯄꯥꯔꯒ ꯌꯦꯡꯕꯤꯌꯨ ꯍꯥꯏꯅ꯫ ꯐꯠꯇꯕꯁꯤꯡꯗꯨꯅꯦ ꯑꯩꯈꯣꯏꯅ ꯄꯥꯔꯒ ꯅꯨꯡꯉꯥꯏꯗꯣꯏꯁꯦ꯫ ꯑꯗꯨ ꯑꯩꯈꯣꯏ ꯁꯣꯏꯗꯅ ꯈꯨꯗꯣꯡꯆꯥꯕ ꯑꯃ ꯐꯪꯒꯅꯤꯅ ꯈꯜꯂꯦ꯫ ꯁꯨꯃꯥꯏꯅ ꯑꯩꯈꯣꯏꯒꯤ ꯏꯕꯦꯝꯃ ꯊꯣꯛꯆꯣꯝꯒꯤ ꯏꯕꯦꯝꯃ ꯑꯟꯖꯅꯥꯁꯨ ꯌꯥꯎꯔꯤ꯫ ꯍꯥꯟꯅ ꯃꯥꯒꯤ ꯂꯥꯏꯔꯤꯛ ꯑꯅꯤ ꯑꯍꯨꯝ ꯑꯃ, ꯍꯟꯗꯛꯀꯤꯁꯤꯒ ꯃꯔꯤꯁꯨꯕ ꯂꯥꯏꯔꯤꯛ ꯑꯣꯏꯔꯝꯒꯅꯤꯅ ꯈꯜꯂꯤ꯫ ꯑꯍꯥꯟꯕ ꯁꯩꯔꯦꯡꯒꯤ ꯂꯥꯏꯔꯤꯛ, ꯄꯣꯛꯇꯕꯤ ꯏꯃꯥꯒꯤ ꯃꯇꯝꯄꯥꯛꯇ, ꯄꯣꯛꯇꯕꯤ ꯏꯃꯥ ꯑꯌꯣꯛꯄꯤꯒꯤ ꯃꯇꯝꯄꯥꯛꯇ ꯍꯥꯏꯕ ꯃꯥꯜꯂꯤꯀꯣ꯫ ꯑꯗꯨꯒꯨꯝꯕ ꯂꯥꯏꯔꯤꯛ, ꯁꯩꯔꯦꯡꯒꯤ ꯂꯥꯏꯔꯤꯛ ꯑꯃ ꯐꯣꯡꯉꯦ꯫ ꯑꯗꯨꯒꯤ ꯃꯊꯪꯗ ꯑꯃꯨꯛ ꯂꯩꯆꯤꯟꯒꯤ ꯅꯣꯡꯒꯤ ꯋꯥꯔꯤ ꯃꯆꯥ ꯑꯃ ꯐꯣꯡꯉꯦ꯫ ꯁꯩꯔꯦꯡ ꯑꯃ ꯐꯣꯡꯕ, ꯋꯥꯔꯤ ꯃꯆꯥ ꯑꯃ ꯐꯣꯡꯕ꯫ ꯑꯗꯒꯤ 2022ꯁꯤꯗ ꯏꯃꯥ ꯂꯥꯏꯔꯤꯛ ꯑꯅꯤ ꯐꯣꯡꯉꯛꯏꯅꯤ꯫ ꯁꯤꯁꯨ ꯂꯥꯏꯕ ꯖꯥꯠ ꯅꯠꯇꯦ꯫ ꯑꯍꯥꯟꯕ ꯋꯥꯔꯤ ꯃꯆꯥꯒꯤ ꯂꯥꯏꯔꯤꯛ ꯄꯣꯛꯇ꯭ꯔꯕꯁꯨ ꯏꯃꯥꯅꯤ ꯅꯪꯗꯤ, ꯄꯣꯛꯇ꯭ꯔꯕꯁꯨ ꯏꯃꯥꯅꯤ ꯅꯪꯗꯤ ꯍꯥꯏꯕ ꯑꯃ ꯐꯣꯡꯈ꯭ꯔꯦꯕ, ꯋꯥꯔꯤ ꯃꯆꯥ ꯂꯥꯏꯔꯤꯛ ꯑꯃ꯫ ꯑꯩꯈꯣꯏꯅ ꯋꯥꯔꯤ ꯃꯆꯥ ꯅꯨꯡꯁꯤꯖꯕꯗꯒꯤ ꯀꯣꯏꯊꯤ ꯊꯤꯔꯒ ꯄꯥꯔꯨꯔꯦ꯫ ꯚꯥꯔꯤꯗ ꯅꯨꯡꯁꯤꯖꯥꯠꯅꯤ꯫ ꯃꯔꯝꯗꯤ ꯅꯤꯄꯥꯅ ꯅꯨꯄꯤ ꯂꯣꯟꯕ, ꯅꯨꯄꯤ ꯂꯣꯟꯕꯁꯤ ꯅꯤꯡꯊꯧꯕꯨꯗꯤ ꯇꯔꯦꯠ ꯇꯔꯥ ꯂꯣꯜꯂꯤ, ꯃꯩꯇꯩ ꯑꯩꯈꯣꯏꯗꯗꯤ ꯑꯇꯩꯗ ꯑꯅꯤ ꯑꯍꯨꯝꯗꯒꯤ ꯍꯦꯟꯅ ꯂꯣꯟꯗꯦ꯫ ꯇꯣꯝꯆꯧ ꯀꯧꯕ ꯅꯤꯄꯥ ꯑꯃꯅ ꯅꯨꯄꯤ ꯑꯍꯨꯝ ꯂꯣꯜꯂꯦꯕ꯫ ꯃꯥ ꯂꯣꯜꯂꯤꯁꯦ ꯂꯣꯟꯗ ꯌꯥꯗ ꯂꯣꯟꯕꯅꯤꯀꯣ, ꯏꯕꯦꯝꯃꯒꯤ ꯂꯥꯏꯔꯤꯛꯇꯨꯗ ꯌꯥꯎꯔꯤꯁꯦ꯫ ꯇꯣꯝꯆꯧꯅ ꯑꯍꯥꯟꯕ ꯅꯨꯄꯤꯁꯨ ꯂꯧꯔꯀꯥꯟꯗ ꯃꯆꯥ ꯑꯅꯤ, ꯁꯥꯝ ꯑꯃꯁꯨꯡ ꯕꯤꯃꯣꯜ ꯄꯣꯛꯊꯣꯛꯑꯝꯃꯤ, ꯁꯤꯗꯣꯛꯈ꯭ꯔꯦ꯫ ꯑꯗꯨꯅ ꯑꯉꯥꯡ ꯃꯃꯥ ꯂꯩꯇ꯭ꯔꯕꯅꯤꯅ, ꯇꯣꯝꯆꯧꯅ ꯑꯃꯨꯛ ꯑꯉꯥꯡꯁꯤꯡꯗꯣ ꯀꯔꯥꯏ ꯀꯔꯥꯏꯗ ꯌꯦꯞꯄꯒ ꯄꯨꯅꯤ? ꯃꯃꯥꯁꯨ ꯁꯤꯗꯣꯛꯈ꯭ꯔꯦ, ꯍꯥꯏꯅꯈꯤꯕ ꯅꯠꯇꯕ꯫ ꯑꯗꯒꯤ ꯑꯅꯤꯁꯨꯕ ꯅꯨꯄꯤ ꯑꯃꯨꯛ ꯂꯧꯔꯦ, ꯑꯗꯨꯅ ꯑꯃꯨꯛ ꯊꯣꯏꯕꯤ ꯀꯧꯕꯤ ꯅꯨꯄꯤ ꯑꯃ ꯄꯣꯛꯑꯒ ꯑꯃꯨꯛ ꯁꯤꯗꯣꯛꯈ꯭ꯔꯦ꯫ ꯑꯗꯨ ꯀꯅꯥꯅ ꯌꯣꯛꯀꯅꯤ ꯈꯣꯠꯀꯅꯤ, ꯏꯃꯨꯡꯒꯤ ꯃꯦꯟꯇꯦꯅꯦꯟꯁ ꯃꯌꯥꯝꯗꯨ ꯌꯦꯡꯅꯅꯕꯒꯤꯗꯃꯛꯇ ꯇꯣꯝꯆꯧꯅ ꯑꯇꯣꯞꯄ ꯅꯨꯄꯤ, ꯕꯦꯡꯒꯣꯂꯤ ꯅꯨꯄꯤ ꯖꯣꯇꯤ ꯍꯥꯏꯕ ꯃꯥꯜꯂꯦ꯫ ꯖꯣꯇꯤ ꯍꯥꯏꯕ ꯅꯨꯄꯤ ꯑꯃꯨꯛ ꯂꯧꯔꯦ꯫ ꯕꯦꯡꯒꯣꯂꯤ ꯅꯨꯄꯤꯁꯤꯅ ꯐꯔꯝꯃꯤꯗꯤ ꯀꯌꯥꯝ ꯐꯔꯝꯃꯦ? ꯃꯥꯕꯨꯅꯤ ꯄꯣꯛꯇ꯭ꯔꯁꯨ ꯏꯃꯥꯅꯦꯅ ꯍꯥꯏꯔꯛꯀꯗꯣꯏꯁꯦ꯫ ꯑꯍꯟ ꯅꯨꯄꯤ ꯑꯅꯤꯅ ꯊꯝꯃꯝꯃꯕ ꯃꯆꯥꯁꯤꯡꯗꯨꯕꯨ ꯂꯩꯁꯥꯕꯤ ꯃꯥꯅ ꯑꯗꯨꯝ ꯌꯣꯛꯑꯕꯩ ꯋꯥꯅꯦꯕ꯫ ꯑꯗꯨ ꯃꯄꯨꯔꯣꯏꯕ ꯁꯤꯗꯣꯛꯈ꯭ꯔꯦ, ꯃꯣꯏꯁꯨ ꯁꯤꯗꯣꯛꯈ꯭ꯔꯦ꯫ ꯑꯗꯨ ꯑꯣꯏꯔ ꯐꯥꯎꯕꯗ ꯃꯥ ꯇꯤꯈꯠꯇꯅ ꯌꯣꯛꯏ꯫ ꯑꯗꯨꯒꯤ ꯅꯨꯡꯁꯤꯈ꯭ꯔꯕ ꯃꯌꯨꯝ ꯃꯀꯩ ꯄꯥꯟꯗꯅ ꯃꯆꯥꯁꯤꯡꯗꯨꯕꯨ ꯌꯣꯛꯄ ꯑꯗꯨꯒꯨꯝꯕꯒꯤ ꯋꯥꯔꯤꯅꯤ꯫ ꯄꯣꯛꯇ꯭ꯔꯁꯨ ꯅꯪꯗꯤ ꯏꯃꯥꯅꯤ, ꯑꯗꯨ ꯇꯦꯟꯊꯥꯕꯒꯤ ꯋꯥꯅꯤ꯫ ꯑꯗꯨꯒ ꯑꯔꯥꯏꯕ ꯏꯕꯦꯝꯃꯁꯨ ꯑꯣꯏꯗꯦ꯫ ꯃꯔꯝꯗꯤ ꯌꯨꯝꯕꯥꯟꯗ꯭ꯔꯤꯉꯩꯗ ꯂꯥꯏꯔꯤꯛ ꯑꯅꯤ ꯐꯣꯡꯉꯦ, ꯌꯨꯝꯕꯥꯟ ꯃꯇꯨꯡꯗ ꯑꯅꯤ ꯐꯣꯡꯉꯦ, ꯑꯅꯤꯁꯤꯁꯨ 2022ꯁꯤ ꯑꯅꯤ ꯗꯛ ꯐꯣꯡꯉꯦ꯫ ꯂꯥꯛꯈꯤꯗꯣꯔꯤꯁꯦ ꯑꯅꯤꯀꯣ ꯁꯤ ꯅꯨꯄꯤꯁꯤꯁꯨ ꯃꯇꯨꯡꯗ ꯌꯥꯝ ꯐꯣꯡꯈꯤꯅꯦꯅ ꯈꯜꯂꯤ꯫ ꯑꯗꯨ ꯃꯥꯒꯤ ꯃꯒꯨꯟ ꯑꯃ ꯂꯩꯌꯦꯕꯀꯣ ꯁꯨꯃꯥꯏꯅ꯫ ꯑꯗꯒꯤ ꯃꯥꯒꯤꯗ ꯑꯩꯈꯣꯏꯅ ꯍꯥꯟꯅꯒꯤ ꯂꯥꯏꯔꯤꯛꯇꯨ ꯄꯥꯀꯥꯟꯗ ꯌꯥꯝꯅ ꯅꯨꯡꯉꯥꯏꯕ ꯐꯦꯃꯤꯂꯤꯒꯤ ꯃꯤꯡꯊꯣꯜ ꯑꯃ ꯌꯥꯎꯔꯤ꯫ ꯑꯍꯥꯟꯕꯗ ꯊꯣꯛꯆꯣꯝ ꯑꯔꯨꯟ ꯍꯥꯏ ꯃꯥꯜꯂꯦ, ꯏꯕꯦꯝꯃꯒꯤ ꯕꯕꯥꯁꯤꯀꯣ꯫ ꯑꯔꯨꯟ ꯀꯧꯔꯦ, ꯑꯃꯨꯁꯅꯥ ꯂꯧꯔꯦ, ꯑꯦꯅ ꯍꯧꯕ ꯉꯥꯛꯇꯅꯤꯀꯣ꯫ ꯑꯔꯨꯟꯅ ꯑꯃꯨꯁꯅꯥ ꯂꯧꯔꯦ, ꯑꯃꯨꯁꯅꯥꯅ ꯑꯃꯨꯛ ꯏꯕꯦꯝꯃ ꯑꯟꯖꯅꯥ ꯄꯣꯛꯑꯦ꯫ ꯑꯦ ꯑꯍꯨꯝ, ꯇ꯭ꯔꯤꯄꯜ ꯑꯦꯅꯦ ꯃꯣꯏꯗ ꯂꯩꯔꯤꯁꯦ꯫ ꯑꯩꯅ ꯀꯥꯎꯔꯔꯣꯏ ꯃꯁꯤꯁꯦ, ꯃꯤꯡ ꯊꯣꯟꯕꯁꯨ ꯐꯖꯅ ꯊꯣꯟꯈ꯭ꯔꯦ, ꯂꯣꯏ꯫ ꯁꯣꯝꯗ ꯑꯃꯨꯛ ꯍꯥꯏꯗꯣꯛꯈ꯭ꯔꯦ꯫ ꯉꯁꯥꯏꯒꯤ ꯄꯥꯔꯐꯦꯛ ꯃꯦꯟ ꯑꯃ ꯑꯩꯅ ꯂꯧꯕ ꯀꯥꯟꯗ ꯀꯨꯟꯖꯂꯥꯜꯁꯤ ꯃꯁꯛ ꯃꯇꯧ ꯐꯤꯖꯤꯛ ꯆꯞ ꯆꯥꯔꯦ꯫ ꯃꯥꯁꯦ ꯑꯣꯜ ꯏꯟꯗꯤꯌꯥ ꯔꯦꯗꯤꯑꯣꯒꯤ, ꯅꯣ, ꯅꯣ, ꯑꯁꯥꯝꯒꯤ ꯔꯦꯗꯤꯑꯣꯒꯤ ꯃꯅꯤꯄꯨꯔꯤ ꯀꯦꯖꯨꯋꯦꯜ ꯑꯦꯅꯥꯎꯟꯁꯔꯅꯦꯕ꯫ ꯃꯥ ꯃꯇꯝꯗꯨꯗ ꯃꯈꯣꯟ ꯌꯥꯝꯅ ꯂꯨꯝꯕ ꯈꯣꯠꯄ ꯀꯩꯗꯧꯕꯒꯤꯗꯃꯛꯇ ꯃꯃꯤꯡ ꯆꯠꯂꯦꯕ꯫ ꯑꯗꯣ ꯃꯥꯁꯤ ꯀꯌꯥꯗ, ꯀꯔꯤ ꯍꯥꯏꯅꯤ, ꯑꯗꯒꯤ ꯂꯤꯂꯥ ꯀꯌꯥ ꯑꯃ ꯄꯨꯈꯠꯂꯛꯏ꯫ ꯂꯤꯂꯥ ꯀꯌꯥꯒꯤ ꯃꯅꯨꯡꯗ ꯑꯩꯈꯣꯏꯒꯤ ꯃꯧ ꯑꯍꯨꯝ, ꯁꯥꯒꯩ ꯑꯍꯨꯝ, ꯏꯕꯦꯟꯅꯤ, ꯑꯗꯒꯤ ꯏꯆꯥꯅ ꯄꯥꯏꯔꯝꯕ ꯇꯦꯂꯪꯒꯥ, ꯑꯃ ꯑꯅꯤ ꯑꯃꯗꯤ ꯀꯥꯎꯔꯦ, ꯌꯥꯝ ꯄꯣꯄꯨꯂꯔ ꯑꯣꯏꯕꯗ꯫ ꯑꯃꯈꯛꯇꯤ ꯄꯥꯅꯤꯡ ꯄꯥꯅꯤꯡꯅ ꯑꯩ ꯃꯉꯣꯟꯗ ꯑꯝꯇ ꯍꯪꯒꯦ ꯍꯥꯏꯅ ꯈꯟꯕꯅꯤ꯫ ꯏꯄꯨ, ꯅꯤꯄꯥ ꯑꯃꯇ ꯆꯣꯡꯊꯣꯔꯛꯄꯤꯔꯛꯑꯣ, ꯏꯄꯨꯔꯣꯏꯕ ꯑꯣꯏꯖꯒꯦ ꯍꯥꯏ꯫ ꯂꯥꯏꯔꯤꯛ ꯑꯃ ꯃꯥꯡꯉꯦ꯫ ꯃꯗꯨꯗꯤ ꯚꯥꯔꯤ ꯍꯦꯛꯇ ꯄꯥꯅꯤꯡꯉꯦ꯫ ꯀꯗꯥꯏꯗ ꯂꯩꯒꯦꯅꯣ ꯀꯩꯗꯧꯅꯣ ꯑꯗꯨ ꯀꯣꯟꯅ ꯄꯥꯔꯛꯀꯅꯤꯅ ꯈꯜꯂꯤ꯫ ꯁꯨꯃꯥꯏꯅ ꯑꯩꯈꯣꯏꯒꯤ ꯑꯅꯤꯃꯛ, ꯏꯕꯨꯡꯉꯣ ꯏꯕꯦꯝꯃ ꯑꯅꯤꯃꯛ ꯌꯥꯝꯅ ꯃꯇꯤꯛ ꯆꯥꯔꯕꯤ ꯉꯥꯛꯇꯅꯦꯅ ꯑꯩꯅ ꯂꯧꯖꯩ꯫ ꯑꯗꯒꯤ ꯃꯁꯥꯃꯛ, ꯃꯁꯥ ꯍꯥꯏꯗꯤ ꯀꯩꯅꯣꯒꯤ, ꯀꯨꯟꯖꯂꯥꯟꯒꯤ ꯂꯥꯏꯔꯤꯛ, ꯀꯨꯟꯖꯂꯥꯟꯒꯤ ꯗ꯭ꯔꯃꯥ, ꯔꯦꯗꯤꯑꯣ ꯗ꯭ꯔꯃꯥ ꯀꯌꯥ ꯑꯃ ꯀꯩꯅꯣꯗ ꯑꯣꯟꯊꯣꯛꯇ ꯈꯣꯠꯇꯣꯛꯇꯅ ꯂꯩꯈ꯭ꯔꯦ꯫ ꯃꯁꯥꯃꯛ ꯕꯔꯥꯛ ꯚꯦꯂꯤ ꯗ꯭ꯔꯃꯥ ꯄꯥꯔꯇꯤꯅ ꯃꯣꯔ ꯗꯦꯟ 15 ꯂꯤꯂꯥ ꯍꯦꯟꯅ ꯁꯥꯟꯅꯈ꯭ꯔꯦ꯫ ꯑꯗꯒꯤ ꯃꯥ ꯄ꯭ꯔꯁꯤꯗꯦꯟꯁꯨ ꯑꯣꯏꯔꯤ, ꯂꯨꯞ ꯑꯃꯒꯤ, ꯁꯥꯍꯤꯇ꯭ꯌꯒꯤ ꯂꯨꯞ ꯑꯃꯒꯤ, ꯁꯣꯔꯤ, ꯗ꯭ꯔꯃꯥꯒꯤ ꯂꯨꯞ ꯑꯃꯒꯤ ꯄ꯭ꯔꯁꯤꯗꯦꯟꯁꯨ ꯑꯣꯏꯔꯤ꯫ ꯑꯗꯨꯒꯤ ꯃꯊꯛꯇ ꯃꯥ ꯑꯔꯤꯕ ꯊꯤꯖꯤꯟꯕꯁꯤꯗ, ꯑꯔꯤꯕ ꯄꯥꯔꯤ ꯄꯨꯔꯤ ꯑꯊꯧꯕ ꯂꯨꯞꯅꯦꯕ, ꯂꯨꯞꯇꯨꯒꯤꯁꯨ ꯚꯥꯏꯁ ꯄ꯭ꯔꯁꯤꯗꯦꯟ ꯑꯣꯏꯔꯤꯕ꯫ ꯑꯣꯜ ꯔꯥꯎꯟ ꯄꯨꯝꯅꯃꯛꯁꯦ ꯈꯣꯡꯗꯩ ꯇꯣꯟꯐꯥꯎ ꯌꯦꯡꯉꯨꯔꯒ ꯃꯥꯕꯨ ꯑꯩꯅ ꯄꯥꯔꯐꯦꯛ ꯃꯦꯟꯅꯦ ꯍꯥꯏꯅ ꯊꯥꯒꯠꯆꯕꯒꯤ ꯋꯥꯅꯤ꯫ ꯑꯗꯨꯒ ꯄꯨꯊꯣꯔꯛꯏꯕ ꯂꯥꯏꯔꯤꯛꯁꯤꯁꯨ ꯑꯔꯤꯕ ꯂꯥꯏꯔꯤꯛ ꯀꯌꯥꯃꯨꯛ ꯂꯩꯔꯒꯦꯕꯨ, ꯃꯍꯧꯁꯥꯒꯤ ꯂꯥꯏꯔꯤꯛ ꯉꯥꯛꯇ꯫ ꯃꯅꯤꯄꯨꯔꯗ ꯑꯉꯛꯄ ꯑꯃꯒ ꯂꯩ꯫ ꯑꯩꯈꯣꯏꯒꯤ ꯑꯔꯤꯕꯒꯤ ꯃꯔꯝꯗ ꯌꯥꯝ ꯀꯟꯅ ꯏꯕ ꯑꯣꯖꯥ ꯏꯕꯨꯡꯉꯣ ꯕꯤ.ꯑꯦꯝ. ꯃꯩꯁꯅꯥꯝꯕ ꯂꯩꯔꯤꯑꯕꯀꯣ꯫ ꯃꯥꯁꯨ ꯂꯥꯏꯔꯤꯛ 27 ꯁꯨꯔꯦ꯫ ꯃꯥꯁꯨ ꯂꯥꯏꯔꯤꯛ, ꯅꯣꯚꯦꯜ ꯅꯠꯇ 27 ꯏꯔꯝꯃꯦꯕ꯫ ꯀꯔꯝꯕ ꯅꯣꯚꯦꯜ? ꯅꯣꯚꯦꯜꯁꯤ ꯀꯔꯝꯕ ꯅꯣꯚꯦꯜꯅꯣ? ꯅꯤꯡꯊꯦꯝ, ꯇ꯭ꯔꯤꯂꯣꯖꯤ, ꯀꯣꯅꯨꯡ ꯃꯤꯍꯥꯠ, ꯑꯗꯨ ꯑꯗꯥ ꯀꯌꯥ ꯑꯃ꯫ ꯁꯤꯁꯨ ꯌꯥꯝꯅ ꯊꯥꯒꯠꯅꯤꯡꯉꯥꯏ ꯑꯣꯏꯕ꯫ ꯑꯗꯒꯤ ꯁꯣꯝꯗ ꯑꯃꯨꯛ ꯀꯩꯅꯣꯁꯨ, ꯀꯨꯟꯖꯂꯥꯜꯁꯨ ꯇꯤꯈꯠꯇꯅ ꯑꯔꯤꯕꯁꯤꯡꯁꯦ, ꯃꯕꯥꯅꯤꯅ ꯏꯕ ꯂꯥꯏꯔꯤꯛꯁꯤꯡꯁꯦ ꯑꯔꯤꯕꯒꯤ ꯒ꯭ꯌꯥꯟꯁꯤꯡꯁꯤꯅ ꯃꯕꯨꯛ ꯂꯨꯝꯃꯕ ꯂꯥꯏꯔꯤꯛ ꯉꯥꯛꯇꯅꯦꯕ꯫ ꯁꯨꯃꯥꯏꯅ ꯃꯣꯏꯁꯤ ꯃꯇꯝ ꯀꯨꯏꯅ ꯅꯣꯚꯦꯜ ꯑꯩꯈꯣꯏꯒꯤ ꯁꯤꯁꯨ ꯏꯔꯛꯈꯤꯅꯤ, ꯑꯩꯈꯣꯏꯒꯤ ꯍꯥꯏꯕ ꯌꯥꯗ꯭ꯔꯦ, ꯀꯨꯟꯖꯂꯥꯜꯁꯨ ꯏꯔꯛꯈꯤꯅꯤ꯫ ꯑꯅꯤꯃꯛꯀꯤ ꯈꯦꯠꯅꯕꯗꯨꯗꯤ ꯄꯥꯕꯤꯔꯤꯕ ꯃꯤꯁꯤꯡꯁꯤꯅ ꯊꯦꯡꯅꯔꯒꯅꯤ꯫ ꯈꯤꯇꯪ ꯍꯥꯏꯖꯒꯦ꯫ ꯑꯩ ꯄꯥꯝꯕꯤꯗꯨꯅ ꯂꯧꯖꯕꯅꯤ꯫ I do thank ꯄ꯭ꯔꯁꯤꯗꯦꯟꯗꯒꯤ꯫ ꯌꯥꯝ ꯍꯥꯏꯔ ꯅꯨꯡꯉꯥꯏꯔꯦ, ꯃꯇꯧ ꯑꯩꯁꯨ ꯍꯥꯏꯖꯔꯔꯣꯏ꯫ ꯑꯗꯨꯒ ꯀꯨꯟꯖꯂꯥꯜꯅ ꯏꯕꯁꯤꯗ ꯂꯣꯟꯒꯤ ꯆꯂꯥꯛ ꯑꯃ ꯌꯥꯎꯔꯤꯅꯦꯕ꯫ ꯀꯨꯟꯖꯂꯥꯜꯅ ꯏꯕ ꯂꯥꯏꯔꯤꯛꯁꯤꯡꯁꯤꯗ ꯂꯣꯟꯒꯤ ꯆꯂꯥꯛ ꯑꯃ, ꯁꯥꯍꯤꯇ꯭ꯌꯒꯤ ꯐꯖꯕ ꯆꯂꯥꯛ ꯑꯃ ꯌꯥꯎꯔꯤꯅꯦꯕ꯫ ꯃꯁꯤ ꯃꯌꯥꯝ ꯁꯨꯝ ꯄꯥꯕꯤꯔꯒ ꯁꯨꯝ ꯊꯦꯡꯅꯔꯛꯈꯤꯅꯤ꯫ ꯑꯩꯅ ꯍꯟꯗꯛꯀꯤ ꯃꯍꯥꯔꯥꯅꯤꯕꯨꯗꯤ ꯄꯥꯗ꯭ꯔꯦ꯫ ꯉꯥꯡꯕꯤ ꯃꯍꯥꯔꯥꯅꯤꯒꯤꯗ ꯁꯨꯝ ꯄꯥꯕ ꯀꯥꯟꯁꯤꯗ, ꯃꯍꯥꯔꯥꯖ ꯆꯨꯔꯥꯆꯥꯟꯁꯤ, ꯆꯨꯔꯥꯆꯥꯟ ꯃꯍꯥꯔꯥꯖꯁꯤ ꯑꯖꯃꯦꯔꯗ ꯂꯥꯏꯔꯤꯛ ꯇꯝꯕ ꯊꯣꯛꯂꯛꯑꯦ, ꯍꯜꯂꯛꯑꯦ꯫ ꯒꯥꯔꯤ ꯇꯣꯡꯉꯒ, ꯀꯩꯅꯣ, ꯁꯒꯣꯜ ꯇꯣꯡꯕ ꯄꯥꯝꯃꯤ꯫ ꯁꯒꯣꯜ ꯇꯣꯡꯉꯒ ꯆꯠꯄ ꯀꯥꯟꯁꯤꯗ ꯈꯨꯝ ꯃꯅꯨꯡꯒꯤ ꯇꯨꯔꯦꯟ ꯃꯃꯤꯡ ꯀꯥꯎꯔꯦ, ꯑꯗꯨꯏꯗꯣ ꯄꯥꯠꯇ ꯂꯣꯡ ꯈꯣꯠꯂꯝꯃꯦ꯫ ꯏꯕꯦꯝꯆꯥꯁꯤ, ꯉꯥꯡꯕꯝ ꯏꯕꯦꯝꯆꯥꯁꯤ ꯄꯥꯠꯇ ꯂꯣꯡ ꯈꯣꯠꯂꯝꯃꯤ꯫ ꯑꯗꯨꯏꯗꯨꯗ ꯃꯍꯥꯔꯥꯖ ꯆꯨꯔꯥꯆꯥꯟꯁꯤꯅ ꯁꯒꯣꯜ ꯊꯧꯖꯤꯜꯂꯒ ꯐꯥꯒꯤ ꯇꯧꯕꯖꯥꯠꯅꯤ ꯂꯣꯡ ꯈꯣꯠꯄꯤꯗꯨꯗ꯫ ꯑꯃꯗꯨꯁꯨ ꯀꯅꯥꯅꯣ, ꯄꯥꯈꯪꯅ ꯂꯩꯁꯥꯕꯤꯗ ꯐꯥꯒꯤ ꯇꯧꯔꯒ ꯉꯥꯡꯕ ꯋꯥꯁꯧ ꯍꯥꯏꯁꯤꯁꯨ, ꯑꯃꯗꯨꯅ ꯁꯒꯣꯜꯗꯨꯗ ꯂꯣꯡꯗꯨ ꯂꯪꯕꯖꯥꯠꯅꯤ, ꯄꯥꯟꯗ꯭ꯔꯦ꯫ ꯑꯗꯨꯗꯨꯅ ꯃꯥꯅ ꯂꯣꯟꯗꯥ ꯑꯃ ꯁꯤꯖꯤꯟꯅꯩꯌꯦꯕ꯫ ꯀꯨꯟꯖꯂꯥꯜ ꯂꯣꯟꯗꯥ ꯑꯃ ꯁꯤꯖꯤꯟꯅꯩ꯫ ꯂꯣꯡꯗꯣ ꯇꯥꯗꯨꯅ ꯂꯩꯍꯧꯔꯦ꯫ ꯄꯥꯈꯪꯗꯨꯅ ꯈꯨꯟꯒꯠꯆꯈꯣꯗꯤ ꯍꯥꯏꯔꯝꯕ ꯌꯥꯏ꯫ ꯑꯗꯨ ꯁꯥꯎꯗꯅ ꯂꯩꯔꯦ꯫ ꯀꯔꯤ ꯈꯨꯟꯒꯠꯂꯛꯏ? ꯏꯕꯦꯝꯆꯥꯁꯤꯅ ꯃꯌꯨꯝ ꯌꯧꯔꯀꯥꯟꯗꯗꯤ ꯄꯥꯈꯪꯅꯤꯅ ꯐꯖꯕ ꯈꯣꯠꯆꯕ ꯀꯩꯅꯣ ꯎꯕ ꯀꯥꯟꯗ ꯃꯥꯅ ꯈꯜꯂꯛꯑꯦꯕ, ꯂꯣꯡꯗꯤ ꯈꯨꯜꯂꯛꯇ꯭ꯔꯦ, ꯅꯨꯡꯁꯤꯕ ꯑꯃꯗꯤ ꯈꯨꯜꯂꯛꯑꯦ꯫ ꯅꯨꯡꯁꯤꯕ ꯑꯃꯗꯤ ꯈꯨꯜꯂꯛꯑꯦ ꯍꯥꯏꯗꯅ ꯑꯍꯤꯡꯁꯦ ꯑꯍꯥꯟꯕ ꯐꯥꯁ ꯎꯅꯕꯒꯤꯗꯨꯗ ꯂꯣꯡꯗꯤ ꯈꯨꯜꯂꯛꯇ꯭ꯔꯦ꯫ ꯑꯃꯗꯨꯁꯨ ꯃꯥꯏꯊꯤꯗꯨꯅ ꯁꯒꯣꯜ ꯇꯣꯡꯉ ꯆꯠꯈ꯭ꯔꯦ꯫ ꯑꯗꯨꯒ ꯂꯣꯡ ꯈꯨꯜꯂꯛꯇ꯭ꯔꯒ ꯅꯨꯡꯁꯤꯕ ꯑꯃꯗꯤ ꯈꯨꯟꯗꯨꯅ ꯄꯣꯔꯛꯑꯦ, ꯑꯣꯟꯊꯣꯛꯅ ꯂꯨꯝꯈ꯭ꯔꯦ꯫ ꯑꯍꯤꯡ ꯇꯨꯝꯕ ꯌꯥꯗꯦ꯫ ꯁꯤ ꯃꯥꯒꯤ ꯂꯣꯟꯒꯤ ꯖꯥꯗꯨ ꯈꯔ ꯌꯥꯎꯔꯤ꯫ ꯁꯨꯃꯥꯏꯅ ꯑꯩ ꯅꯤꯡꯁꯤꯡꯉꯤꯀꯣ꯫ ꯁꯨꯃꯥꯏꯅ ꯀꯌꯥ ꯑꯃ ꯌꯥꯎꯔꯦ꯫ ꯑꯗꯒꯤ ꯁꯣꯝꯗ ꯃꯕꯥꯅꯤꯁꯤ ꯃꯕꯨꯛ ꯈꯔ ꯈꯔ ꯑꯣꯟꯊꯣꯛ ꯑꯣꯟꯁꯤꯟ ꯇꯧꯕ ꯁꯨꯝ ꯈꯪꯅꯕ ꯁꯨꯝ ꯀꯩꯅꯣ ꯇꯧꯔꯀꯥꯟꯗꯨꯗ ꯏꯉꯥ ꯏꯉꯦꯟꯗ ꯁꯖꯤꯕꯨ ꯀꯥꯂꯦꯟꯗ ꯀꯪꯉꯨꯔꯦ꯫ ꯏꯉꯥ ꯏꯉꯦꯟ ꯌꯧꯔꯀꯥꯟꯗ ꯀꯨꯝꯗꯝ ꯅꯣꯡꯒꯤ ꯃꯈꯣꯟ ꯇꯥꯕꯗ ꯀꯔꯝꯕ ꯂꯦꯝꯅꯩꯅ ꯃꯕꯨꯛ ꯑꯣꯜꯂꯣꯏꯗꯒꯦ? ꯀꯨꯝꯗꯝ ꯅꯣꯡꯒꯤ ꯈꯣꯟꯖꯦꯜ ꯇꯥꯕꯗ ꯀꯔꯝꯕ ꯂꯦꯝꯅꯩꯅ ꯃꯕꯨꯛ ꯑꯣꯜꯂꯣꯏꯗꯒꯦ? ꯌꯥꯝ ꯐꯖꯅ ꯁꯨꯃꯥꯏꯅ ꯇꯧꯕ ꯋꯥꯍꯩ ꯀꯌꯥ ꯑꯃ ꯊꯦꯡꯅꯩ꯫ ꯅꯣꯡꯃ ꯈꯨꯗꯣꯡꯆꯥꯕ ꯅꯨꯃꯤꯠ ꯑꯃꯗ ꯈꯔ ꯍꯦꯟꯅ ꯍꯥꯏꯖꯔꯒꯦ꯫ ꯑꯔꯣꯏꯕꯗ ꯌꯦꯟꯗ꯭ꯔꯦꯝꯕꯝꯒꯤ ꯏꯕꯨꯡꯉꯣ ꯀꯨꯟꯖꯂꯥꯜ, ꯑꯗꯨꯒ ꯑꯇꯣꯞꯄꯒꯤ ꯏꯕꯦꯝꯃ ꯑꯟꯖꯅꯥ ꯑꯅꯤꯅ ꯏꯔꯤꯕ ꯂꯥꯏꯔꯤꯛꯁꯤ ꯃꯅꯤꯄꯨꯔꯒꯤ ꯁꯥꯍꯤꯇ꯭ꯌ ꯂꯩꯀꯣꯜꯗ ꯃꯄꯥꯟ ꯃꯔꯥ ꯇꯥꯅ, ꯃꯍꯧ ꯐꯅ, ꯅꯨꯡꯁꯤ ꯃꯅꯝ ꯆꯦꯟꯅ, ꯁꯥꯡꯅ ꯑꯣꯏꯍꯧꯔꯁꯅꯨ, ꯍꯤꯡꯍꯧꯔꯁꯅꯨ ꯍꯥꯏꯕ ꯏꯁꯣꯔꯒꯤ ꯊꯧꯅꯤꯁꯤꯒ ꯂꯣꯏꯅꯅ ꯉꯁꯤꯒꯤꯗꯃꯛꯇ ꯑꯩ ꯂꯥꯏꯔꯤꯛ ꯊꯥꯗꯣꯛꯆꯔꯤ꯫ ꯊꯥꯒꯠꯆꯔꯤ, ꯏꯄꯥ ꯏꯕꯨꯡꯉꯣ ꯃꯥꯏꯕꯝ ꯀꯤꯁꯣꯔ ꯁꯤꯡ, ꯄ꯭ꯔꯁꯤꯗꯦꯟꯠ, ꯏꯔꯝꯗꯝ ꯈꯣꯔꯖꯩ ꯑꯄꯨꯟꯕ ꯂꯨꯞ, ꯍꯤꯌꯥꯡꯂꯝ ꯋꯥꯕꯒꯥꯏ ꯑꯃꯗꯤ ꯁꯥꯍꯤꯇ꯭ꯌ ꯑꯀꯥꯗꯃꯤ ꯑꯦꯋꯥꯔꯗꯤ꯫ ꯏꯄꯥ ꯏꯕꯨꯡꯉꯣ ꯑꯁꯤꯅ ꯊꯧꯔꯝ ꯑꯁꯤꯒꯤ ꯋꯥꯔꯣꯜ ꯈꯔ ꯊꯝꯕꯤꯈ꯭ꯔꯕ ꯃꯇꯨꯡ, ꯉꯁꯤꯒꯤ ꯑꯁꯤꯒꯨꯝꯂꯕ ꯂꯥꯏꯔꯤꯛ ꯑꯅꯤ ꯐꯣꯡꯕꯒꯤ ꯊꯧꯔꯝ ꯑꯁꯤꯒꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯏꯕꯦꯝꯃ, ꯃꯤꯡ ꯑꯣꯏꯅ ꯍꯪꯒꯠꯆꯔꯕꯗ ꯏꯀꯥꯏ ꯈꯨꯝꯅꯖꯔꯤꯕ ꯈꯦꯇ꯭ꯔꯤꯃꯌꯨꯝ ꯁꯨꯕꯙꯅꯤ, ꯄ꯭ꯔꯁꯤꯗꯦꯟꯠ ꯂꯩꯀꯣꯜ, ꯑꯣꯖꯥ ꯏꯕꯦꯝꯃ ꯑꯁꯤꯅ ꯉꯁꯤꯒꯤ ꯊꯧꯔꯝ ꯃꯄꯨꯒꯤ ꯑꯣꯏꯕ ꯋꯥꯔꯣꯜ ꯊꯝꯕꯤꯒꯅꯤ꯫ ꯑꯩꯈꯣꯏꯒꯤ ꯑꯉꯣꯝ ꯅꯤꯡꯊꯧ ꯄ꯭ꯔꯤꯖꯔꯚꯦꯁꯟ ꯑꯦꯟ ꯗꯣꯀꯨꯃꯦꯟꯇꯦꯁꯟ ꯁꯦꯟꯇꯔ, ꯎꯔꯤꯄꯣꯛꯅ ꯁꯤꯟꯕꯤꯔꯤꯕ ꯑꯁꯤꯒꯨꯝꯕ ꯊꯧꯔꯝ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕ, ꯏꯀꯥꯏ ꯈꯨꯝꯅꯖꯔꯤꯕ ꯑꯩꯈꯣꯏꯒꯤ ꯗꯥꯏꯁꯇ ꯐꯝꯕꯤꯔꯤꯕ ꯃꯔꯨꯑꯣꯏꯅ ꯑꯣꯖꯥ ꯃꯥꯏꯕꯝ ꯅꯕꯀꯤꯁꯣꯔ ꯁꯤꯡ, ꯑꯩꯈꯣꯏꯒꯤ ꯃꯤꯊꯨꯡꯂꯦꯟ ꯄ꯭ꯔꯁꯤꯗꯦꯟꯠ, ꯏꯔꯝꯗꯝ ꯈꯣꯔꯖꯩ ꯑꯄꯨꯟꯕ ꯂꯨꯞ, ꯍꯤꯌꯥꯡꯂꯝ ꯋꯥꯕꯒꯥꯏ ꯑꯃꯗꯤ ꯁꯥꯍꯤꯇ꯭ꯌ ꯑꯦꯀꯥꯗꯃꯤ ꯑꯦꯋꯥꯔꯗꯤ ꯏꯀꯥꯏ ꯈꯨꯝꯅꯕ ꯎꯠꯆꯔꯤ꯫ ꯑꯊꯣꯏꯕ ꯃꯤꯊꯨꯡꯁꯤꯡꯗ ꯑꯦꯜ ꯃꯦꯃꯣ, ꯑꯦꯗꯚꯣꯀꯦꯠ ꯑꯃꯗꯤ ꯁꯛꯅꯥꯏꯔꯕ ꯑꯏꯕ ꯑꯣꯖꯥ ꯃꯦꯃꯣ, ꯍꯧꯖꯤꯛꯇꯤ ꯑꯏꯕꯒꯤ ꯂꯝꯗ ꯌꯥꯝꯅ ꯈꯨꯃꯥꯡ ꯆꯥꯎꯁꯤꯜꯂꯛꯏꯕ ꯀ꯭ꯔꯤꯇꯤꯛ ꯑꯃ ꯑꯣꯏꯅ ꯅꯩꯅꯕꯗ ꯌꯥꯝꯅ ꯃꯃꯤꯡ ꯆꯠꯈꯠꯂꯛꯏꯕ ꯑꯗꯨꯒꯨꯝꯕ ꯏꯀꯥꯏ ꯈꯨꯝꯅꯖꯔꯤꯕ ꯑꯣꯖꯥꯅꯤ꯫ ꯂꯥꯏꯔꯤꯛꯀꯤ ꯃꯔꯝꯗ ꯋꯥ ꯉꯥꯡꯕꯤꯈꯤꯕ ꯑꯩꯒꯤ ꯃꯔꯨꯞ ꯗꯥꯛꯇꯔ ꯀꯦ ꯁꯥꯟꯇꯤꯕꯂꯥ, ꯑꯦꯁꯣꯁꯤꯌꯦꯠ ꯄ꯭ꯔꯣꯐꯦꯁꯔ, ꯃꯅꯤꯄꯨꯔꯤ ꯗꯤꯄꯥꯔꯠꯃꯦꯟ, MU, ꯏꯀꯥꯏ ꯈꯨꯝꯅꯕ ꯎꯠꯆꯔꯤ꯫ ꯑꯗꯨꯒ ꯑꯩꯒꯤ ꯏꯄ꯭ꯋꯥ ꯁꯤꯔꯣꯝ ꯔꯥꯖꯀꯦꯇꯟ, ꯑꯦꯁꯣꯁꯤꯌꯦꯠ ꯄ꯭ꯔꯣꯐꯦꯁꯔ, ꯃꯅꯤꯄꯨꯔꯤ ꯗꯤꯄꯥꯔꯠꯃꯦꯟ, MU, ꯊꯥꯒꯠꯆꯕ ꯐꯣꯡꯗꯣꯛꯆꯔꯤ꯫ ꯑꯗꯨꯒ ꯉꯁꯤꯒꯤ ꯑꯁꯤꯒꯨꯝꯕ ꯃꯤꯐꯝ ꯑꯁꯤꯗ ꯌꯥꯎꯕ ꯂꯦꯡꯕꯤꯔꯛꯂꯤꯕ ꯏꯀꯥꯏ ꯈꯨꯝꯅꯖꯔꯕ, ꯈꯨꯝꯅꯖꯔꯤ ꯄꯨꯝꯅꯃꯛ꯫ ꯂꯥꯏꯔꯤꯛ ꯑꯅꯤ ꯉꯁꯤ ꯐꯣꯡꯗꯣꯛꯈ꯭ꯔꯦ꯫ ꯅꯧꯍꯧꯅꯅ ꯑꯃꯨꯛ ꯑꯏꯕ ꯑꯅꯤ ꯁꯛ ꯇꯥꯛꯆꯔꯨꯕꯒꯤ ꯊꯣꯏꯗꯣꯛꯇꯦ꯫ ꯊꯣꯛꯆꯣꯝ ꯑꯟꯖꯅꯥ ꯀꯁꯥꯔꯒꯤ ꯉꯜꯂꯤꯉꯩꯒꯤ ꯃꯇꯝꯗꯒꯤ ꯏꯔꯛꯑꯕ ꯋꯥꯔꯤ ꯃꯆꯥ ꯁꯩꯔꯦꯡ ꯏꯔꯛꯄ ꯑꯗꯨꯒꯨꯝꯕ ꯌꯥꯝꯅ ꯃꯃꯤꯡ ꯆꯠꯈꯤꯕ ꯑꯗꯨꯒꯨꯝꯕ ꯑꯏꯕꯅꯤ꯫ ꯉꯁꯤ ꯃꯇꯝ ꯈꯔ ꯑꯃꯨꯛ ꯀꯥꯟꯅꯔꯨꯔꯕ ꯃꯇꯨꯡꯗ, ꯅꯨꯄꯤꯁꯤꯗꯤ ꯃꯇꯝ ꯈꯔ ꯀꯥꯟꯅꯗꯕ ꯍꯦꯛꯇ ꯌꯥꯗꯦ꯫ ꯏꯚꯟ ꯃꯌꯨꯝ ꯄꯥꯜꯂꯦ, ꯑꯉꯥꯡ ꯑꯣꯏꯔꯤꯉꯩꯗꯒꯤ ꯃꯌꯨꯝ ꯄꯥꯜꯂꯦ, ꯑꯗꯒꯤ ꯑꯉꯥꯡ ꯍꯦꯛ ꯎꯅꯈ꯭ꯔ ꯃꯇꯨꯡꯗꯗꯤ ꯂꯥꯏꯔꯤꯛ ꯍꯦꯛꯇ ꯏ ꯉꯝꯗꯦ, ꯒꯦꯞ ꯍꯦꯛꯇ ꯂꯩꯌꯦꯕ꯫ ꯃꯁꯤꯃ ꯑꯩꯈꯣꯏꯒꯤ ꯅꯨꯄꯤꯗ ꯂꯩꯕ ꯀꯩꯅꯣ ꯑꯃꯅꯤ꯫ ꯑꯗꯨꯃꯥꯏꯅ ꯃꯥꯏꯁꯨ ꯀꯥꯟꯅꯔꯨꯔꯕ ꯃꯇꯨꯡꯗ ꯂꯥꯏꯔꯤꯛꯇꯨ ꯃꯊꯪ ꯃꯊꯪ ꯐꯣꯡꯉꯛꯇꯅ ꯉꯁꯤ ꯍꯤꯡꯂꯝꯒꯦꯅ ꯁꯨꯡꯂꯝꯒꯤ ꯐꯣꯡꯉꯦ꯫ ꯑꯗꯨꯒ ꯑꯣꯖꯥ ꯁꯥꯟꯇꯤꯕꯂꯥꯅ ꯌꯥꯝ ꯐꯖꯅ ꯃꯔꯤꯛ ꯆꯨꯝꯅ ꯇꯥꯛꯄꯤꯈ꯭ꯔꯦ꯫ ꯃꯥꯒꯤ ꯁꯩꯔꯦꯡꯒꯤ ꯑꯇꯦꯟ ꯑꯇꯦꯟꯕꯁꯤꯡꯁꯤ ꯌꯥꯝꯅ ꯃꯌꯥꯛ ꯂꯩ, ꯌꯥꯝꯅ ꯐꯖꯩ꯫ ꯁꯤꯗꯩꯁꯤꯗ ꯑꯟꯖꯅꯥꯅ ꯏꯔꯛꯏꯕ ꯋꯥꯍꯩ ꯋꯥꯇꯥ, ꯑꯩꯈꯣꯏꯒꯤ ꯃꯄꯥꯟꯒꯤ ꯂꯝꯗ ꯏꯔꯛꯄ ꯂꯥꯏꯔꯤꯛꯁꯤꯡꯁꯦ ꯑꯌꯥꯝꯕꯅ ꯑꯩꯈꯣꯏꯒꯤ ꯃꯅꯤꯄꯨꯔ ꯂꯣꯝꯗ ꯂꯩꯔꯤꯕꯁꯤꯒ ꯂꯣꯟꯒꯤ ꯈꯦꯠꯅꯕ ꯌꯥꯝꯅ ꯂꯩꯕꯅꯤ꯫ ꯑꯗꯨꯕꯨ ꯍꯧꯖꯤꯛꯇꯤ ꯃꯗꯨꯒꯤ ꯈꯦꯠꯅꯕꯗꯨ ꯏꯔꯩ ꯂꯩꯔꯛꯇ꯭ꯔꯦ꯫ ꯑꯌꯥꯝꯕ ꯑꯩꯈꯣꯏꯒꯤ ꯂꯣꯟꯁꯤꯗ ꯁꯤꯖꯤꯟꯅꯕ ꯂꯣꯟ ꯑꯣꯏꯅ ꯇꯧꯔꯦ꯫ ꯃꯥꯒꯤ ꯂꯝꯗꯨꯗ ꯁꯤꯖꯤꯟꯅꯕꯅ ꯁꯤꯅꯤ, ꯁꯣꯝꯗ ꯁꯤꯖꯤꯟꯅꯔꯤꯕ ꯂꯣꯟꯁꯤꯅ ꯁꯤꯅꯤ꯫ ꯑꯦꯄ꯭ꯔꯨꯞ ꯂꯦꯡꯒ꯭ꯋꯦꯖ ꯑꯃ ꯈꯟꯒꯠꯂꯛꯄ ꯃꯇꯝꯗꯨꯗꯗꯤ ꯑꯩꯈꯣꯏꯒꯤ ꯏꯝꯐꯥꯜ ꯂꯝꯗꯝꯗ ꯂꯩꯔꯤꯕ ꯂꯣꯟꯁꯤꯡ ꯑꯁꯤ ꯑꯩꯈꯣꯏꯅ ꯑꯔꯥꯞꯄꯗ ꯂꯩꯔꯤꯕ ꯂꯝꯗꯝ ꯇꯥꯟꯅ ꯂꯩꯔꯤꯕꯁꯤꯡ ꯑꯁꯤꯅ ꯀꯗꯥꯏꯐꯥꯎ ꯌꯧꯅ ꯃꯗꯨꯒꯤ ꯈꯟꯗꯣꯛ ꯈꯟꯖꯤꯟ ꯂꯩꯕꯒꯦ ꯍꯥꯏꯕꯒꯤ ꯄꯣꯠ ꯑꯃ ꯂꯩꯕꯗꯨ ꯍꯧꯖꯤꯛꯇꯤ ꯃꯗꯨꯒꯤ ꯊꯥꯛꯇꯨ ꯑꯩꯈꯣꯏꯒꯤ ꯌꯥꯝꯅ ꯃꯥꯡꯁꯤꯜꯂꯛꯑꯦ꯫ ꯍꯥꯏꯕꯗꯤ ꯐꯖꯅ ꯂꯣꯟꯁꯤꯗ ꯇꯨꯡ ꯏꯟꯅ ꯏꯕ ꯉꯝꯃꯛꯑꯦ ꯍꯥꯏꯖꯕꯅꯤ ꯑꯩꯅ ꯍꯥꯏꯔꯤꯁꯤ꯫ ꯌꯥꯝꯅ ꯍꯩꯒꯠꯂꯛꯑꯦ ꯍꯥꯏꯕꯅꯤ꯫ ꯃꯥꯒꯤ ꯂꯦꯡꯒ꯭ꯋꯦꯖꯁꯦ ꯂꯣꯟꯗꯥ ꯄꯨꯗꯥ, ꯅꯥ ꯄꯨ ꯇꯥꯕ ꯀꯔꯤ ꯀꯔꯥ ꯃꯌꯥꯝꯗꯣ꯫ ꯑꯩꯈꯣꯏꯅ ꯑꯍꯥꯟꯕꯗ ꯈꯪꯉꯝꯕꯗꯤ ꯃꯨꯐꯨꯗ ꯍꯋꯥ ꯊꯧꯖꯔꯨ ꯍꯥꯏꯅ ꯍꯦꯛ ꯍꯥꯏꯔꯝꯕꯗꯣ, ꯃꯗꯨ ꯑꯗꯨꯒꯤ ꯃꯇꯝ ꯂꯣꯏꯈ꯭ꯔꯦꯕ ꯍꯧꯖꯤꯛꯁꯦ꯫ ꯑꯗꯨꯒꯤ ꯋꯥꯅꯤ꯫ ꯑꯗꯨꯅ ꯌꯥꯝ ꯐꯖꯅ ꯍꯤꯡꯂꯝꯒꯦ ꯅꯁꯨꯡ ꯂꯥꯡꯕꯤꯁꯤꯗ ꯃꯥꯒꯤ ꯂꯣꯟꯒꯤ ꯐꯖꯕ, ꯅꯥꯕꯨ ꯇꯥꯕ, ꯑꯗꯨꯒ ꯑꯇꯦꯟꯕ ꯁꯩꯔꯦꯡꯁꯤꯗ ꯃꯥꯅ ꯁꯥꯐꯨ ꯀꯟꯅ ꯄꯤꯔꯤꯕ ꯃꯌꯥꯝꯁꯤ ꯌꯥꯝꯅ ꯐꯖꯩ꯫ ꯑꯗꯨꯒ ꯃꯥꯒꯤ ꯂꯥꯏꯔꯤꯛꯁꯤꯒꯤ ꯃꯇꯥꯡꯗꯗꯤ ꯌꯥꯝꯅ ꯃꯔꯤꯛ ꯆꯨꯝꯅ ꯑꯩꯈꯣꯏꯒꯤ ꯑꯣꯖꯥ ꯁꯥꯟꯇꯤꯕꯂꯥꯅ ꯇꯥꯛꯄꯤꯈ꯭ꯔꯦ꯫ ꯑꯗꯨꯒ ꯃꯍꯥꯔꯥꯅꯤ ꯀꯨꯃꯨꯗꯤꯅꯤꯕꯨ ꯏꯕꯤꯔꯤꯕ ꯀꯨꯟꯖꯂꯥꯟ ꯌꯦꯟꯗ꯭ꯔꯦꯝꯕ, ꯑꯩꯅ ꯃꯥ ꯈꯪꯉꯛꯄꯁꯤ ꯌꯥꯝ ꯀꯨꯏꯔꯦ꯫ ꯌꯥꯝ ꯀꯨꯏꯕꯁꯤꯗ ꯀꯩꯅꯣ, ꯃꯥꯁꯤ ꯑꯍꯥꯟꯕꯗ ꯑꯩꯈꯣꯏꯅ ꯐꯣꯡꯕ ꯂꯥꯏꯔꯤꯛꯁꯦ, ꯃꯁꯤ ꯂꯩꯒꯦ ꯂꯩꯒꯦꯅ ꯌꯨꯝꯗ ꯂꯥꯛꯑꯒ, 50%ꯇ ꯄꯤꯕꯤꯌꯨ, 40ꯗ ꯄꯤꯕꯤꯌꯨ ꯍꯥꯏꯅ ꯍꯥꯏꯌꯦꯕ꯫ ꯑꯩꯅ ꯃꯇꯝꯗꯨꯗ ꯈꯜꯂꯤ, ꯃꯁꯤ ꯅꯨꯄꯥꯁꯤ ꯂꯥꯏꯔꯤꯛ ꯌꯣꯟꯖꯥꯠꯅꯤ ꯍꯥꯏꯅ꯫ ꯑꯩꯅ ꯈꯟꯗ꯭ꯔꯤꯅꯤꯀꯣ ꯃꯇꯝꯗꯨꯗ, ꯀꯨꯟꯖꯂꯥꯟ ꯍꯥꯏꯕ ꯃꯁꯤꯒꯤ ꯑꯉꯥꯡꯁꯦ, ꯃꯁꯤꯒꯤ ꯅꯨꯄꯥ ꯃꯆꯥꯁꯦ ꯂꯥꯏꯔꯤꯛ ꯌꯣꯟꯖꯥꯠꯅꯤ꯫ ꯃꯔꯝꯗꯤ ꯃꯥ ꯂꯥꯏꯔꯤꯛꯁꯦ ꯌꯥꯝ ꯈꯣꯝꯃꯦꯕ꯫ ꯑꯗꯨ ꯑꯩꯅ ꯈꯟꯈꯤꯕ ꯋꯥꯈꯜꯗꯨꯒꯤ ꯑꯣꯟꯅ ꯇꯩꯅꯕꯗ ꯑꯞꯁꯦꯠꯇ ꯉꯁꯤ ꯃꯥꯅ ꯍꯤꯁꯇꯔꯤꯌꯥꯅ ꯑꯩꯉꯣꯟꯗ ꯂꯥꯛꯄꯩ ꯋꯥꯅꯤ꯫ ꯑꯗꯩ ꯑꯩꯅ ꯍꯪꯉꯦ, ꯀꯨꯟꯖꯂꯥꯟꯒꯤ ꯂꯥꯏꯔꯤꯛ ꯍꯦꯛ ꯍꯦꯛ ꯃꯦꯂꯥꯗ ꯀꯩꯗ ꯀꯅꯥꯗꯗꯤ ꯊꯣꯛꯏ꯫ ꯑꯗꯣ ꯑꯗꯨꯃꯥꯏꯅ ꯇꯧꯅ ꯃꯥꯅ ꯂꯥꯏꯔꯤꯛꯁꯤ ꯇꯧꯔꯛꯄ, ꯑꯗꯨꯃꯥꯏꯅ ꯈꯪꯅꯔꯛꯄꯁꯤ ꯌꯥꯝꯅ ꯀꯨꯏꯔꯕ꯫ ꯑꯗꯨꯒ ꯀꯨꯏꯔꯕꯒꯤ ꯇꯨꯡꯗ ꯃꯥꯅ ꯂꯥꯏꯔꯤꯛ ꯃꯌꯥꯝꯗꯣ ꯈꯣꯝꯖꯤꯜꯂꯒ ꯃꯆꯥꯛ ꯃꯌꯥꯝꯗꯣ ꯂꯧꯔ ꯂꯧꯔꯒ ꯃꯥꯅ ꯍꯤꯁꯇꯣꯔꯤꯀꯦꯜ ꯀꯩꯅꯣ ꯃꯌꯥꯝꯁꯤ ꯏꯔꯛꯄꯒꯤ ꯋꯥꯅꯤꯗ꯫ ꯑꯗꯣ ꯀꯌꯥꯝ ꯌꯥꯝꯅ ꯃꯥꯅ ꯂꯥꯏꯔꯤꯛꯁꯤ ꯏꯔꯛꯈ꯭ꯔꯦꯒꯦꯕꯨ, ꯑꯃꯨꯛ ꯐꯣꯡꯕꯗ, ꯑꯩꯈꯣꯏꯗꯤ ꯂꯥꯏꯔꯤꯛꯁꯦ ꯑꯃꯨꯛ ꯐꯣꯡꯕꯗ ꯌꯥꯝ ꯀꯨꯏ ꯀꯨꯏꯅ ꯆꯪꯉꯦꯕ꯫ ꯑꯩꯒꯤ ꯂꯥꯏꯔꯤꯛ ꯑꯃ, ꯑꯩꯒꯤ ꯋꯥꯔꯤ ꯃꯆꯥꯒꯤ ꯂꯥꯏꯔꯤꯛ ꯑꯃ ꯄꯨꯊꯣꯛꯄꯗ 10 ꯌꯔꯁ, ꯆꯍꯤ 10 ꯆꯪꯕ꯫ ꯆꯍꯤ 10ꯒꯤ ꯃꯇꯨꯡꯗ ꯑꯩꯒꯤ ꯃꯩꯁꯥ ꯑꯃꯁꯨꯡ ꯃꯩꯆꯥꯛ, ꯆꯍꯤ 10ꯒꯤ ꯃꯇꯨꯡꯗ ꯑꯩꯒꯤ ꯑꯁꯦꯡꯕ ꯏꯔꯜ, 10 ꯌꯔꯁ ꯕꯦꯛ, ꯆꯍꯤ 10ꯒꯤ ꯃꯇꯨꯡꯗ ꯑꯁꯦꯡꯕ ꯏꯔꯜ ꯑꯃꯨꯛ ꯏꯔꯛꯑꯦꯕ꯫ ꯀꯨꯟꯖꯂꯥꯟꯒꯤꯗꯤ ꯃꯥꯒꯤ ꯂꯥꯏꯔꯤꯛ ꯐꯣꯡꯂꯛꯄꯗ ꯆꯥꯎꯈ꯭ꯔ ꯆꯥꯎꯈ꯭ꯔꯕ ꯂꯥꯏꯔꯤꯛ ꯃꯔꯤ ꯐꯣꯡꯕ ꯉꯝꯃꯦꯕ꯫ ꯑꯗꯨꯅ ꯃꯉꯣꯟꯗ ꯑꯩꯈꯣꯏ ꯃꯌꯥꯝꯒ ꯃꯥꯟꯅꯗꯕ ꯊꯧꯅꯥ ꯑꯃ ꯀꯨꯟꯖꯂꯥꯟꯗ ꯌꯥꯎꯔꯦ ꯍꯥꯏꯕꯁꯤꯃꯗꯤ ꯑꯩꯈꯣꯏꯅ ꯍꯥꯏꯗ꯭ꯔꯕꯁꯨ ꯃꯌꯦꯛꯅ ꯇꯥꯕ ꯋꯥꯐꯝ ꯑꯃ ꯑꯣꯏꯔꯦ꯫ ꯌꯥꯝ ꯐꯖꯅ ꯃꯊꯧꯅꯥ ꯂꯩ꯫ ꯃꯉꯣꯟꯗ ꯊꯧꯅꯥ ꯌꯥꯎꯗꯦ ꯍꯥꯏꯕ ꯌꯥꯗꯦ꯫ ꯀꯔꯤꯒꯨꯝꯕ ꯑꯃ ꯊꯕꯛ ꯇꯧꯔꯛꯄ ꯍꯥꯏꯕꯁꯤ ꯊꯧꯅꯥ ꯌꯥꯎꯗ꯭ꯔꯗꯤ ꯌꯥꯗꯦ, ꯂꯤꯐꯠ ꯂꯤꯐꯠꯇꯅ ꯇꯧꯕ ꯌꯥꯗꯦ꯫ ꯃꯉꯣꯟꯗ ꯌꯥꯝꯅ ꯏꯟ ꯀꯟꯕ ꯑꯃꯈꯛ ꯌꯥꯎꯔꯤ꯫ ꯁꯤꯒꯤ ꯋꯥꯅꯤ ꯃꯉꯣꯟꯗ ꯑꯩꯅ ꯌꯥꯝꯅ ꯊꯥꯒꯠꯆꯅꯤꯡꯉꯤꯁꯦ꯫ ꯑꯗꯨꯒ ꯑꯃꯨꯛ ꯉꯁꯥꯏ ꯃꯥꯅ ꯍꯥꯏꯈꯤꯕꯗ, ꯑꯩꯈꯣꯏꯅ ꯑꯩꯈꯣꯏꯒꯤ ꯍꯤꯁꯇ꯭ꯔꯤꯒꯤ ꯑꯣꯏꯕ ꯄꯣꯠꯇ ꯂꯧꯈꯠꯂꯦ ꯍꯥꯏꯔꯒ ꯋꯥꯔꯤ ꯃꯆꯥꯒꯨꯝꯕ ꯏꯔꯛꯄ, ꯉꯁꯥꯏꯒꯤ ꯑꯩꯒꯥꯅ ꯏꯈ꯭ꯔꯒ ꯃꯅꯥ ꯐꯨꯟꯕꯗꯣ, ꯑꯗꯨꯃꯥꯏꯅ ꯇꯧꯗꯅ ꯑꯩꯈꯣꯏꯒꯤ ꯑꯣꯏꯕ ꯄꯣꯠꯁꯤꯡꯁꯦ ꯍꯧꯖꯤꯛ ꯍꯧꯔꯛꯏꯕ ꯑꯉꯥꯡꯁꯤꯡꯁꯤꯗꯅꯦ, ꯃꯣꯕꯥꯏꯜꯒꯤ ꯃꯇꯝꯁꯤꯗ ꯈꯨꯕꯥꯛ ꯃꯌꯥꯏꯗ ꯄ꯭ꯔꯤꯊꯤꯕꯤ ꯂꯩꯔꯛꯑꯕ ꯀꯥꯟꯁꯤꯗ ꯂꯥꯏꯔꯤꯛ ꯑꯊꯥ ꯑꯊꯥꯕꯁꯦ ꯄꯥꯎ ꯍꯥꯏꯕꯁꯦ ꯑꯀꯛꯅꯩꯌꯦꯕ꯫ ꯄꯥꯎ ꯍꯥꯏ, ꯑꯩ ꯂꯥꯏꯔꯤꯛ ꯏ, ꯑꯩ ꯏꯆꯥꯁꯤꯡ ꯑꯝꯇ ꯑꯩ ꯂꯥꯏꯔꯤꯛ ꯄꯥꯕꯤꯗꯦꯕ꯫ ꯄꯥꯎ ꯄꯥꯎ ꯍꯥꯏꯕ ꯃꯤꯅ ꯄꯥꯕꯤꯗꯕꯗꯨꯕꯨ ꯀꯔꯝꯍꯥꯏꯅ ꯇꯧꯅ ꯄꯥꯎ ꯄꯥꯎ ꯍꯥꯏꯅ ꯈꯗꯥꯡ ꯅꯣꯝꯗꯣꯏꯅꯣ? ꯈꯗꯥꯡ ꯅꯣꯝꯕꯅꯒ ꯆꯠꯅꯗꯦꯕ꯫ ꯃꯥꯒꯤ ꯏꯟꯁꯇꯤꯡꯗꯣ, ꯄꯥꯅꯤꯡꯕꯒꯤ ꯀꯩꯅꯣꯗꯣ ꯌꯥꯎꯗ꯭ꯔꯒꯗꯤ꯫ ꯑꯗꯨꯅ ꯑꯩꯈꯣꯏꯅ ꯃꯁꯤꯅ ꯄꯥꯅꯤꯡꯍꯟꯕꯁꯦ ꯑꯩꯅ ꯀꯔꯝꯍꯥꯏꯅ ꯇꯧꯔꯒ ꯄꯥꯅꯤꯡꯍꯟꯒꯗꯒꯦ ꯍꯥꯏꯅ ꯈꯟꯕꯁꯤꯗ ꯑꯩꯍꯥꯛꯁꯤ ꯀꯣꯃꯤꯛꯁꯁꯨ ꯈꯔ ꯏ, Illustrated Folk Tales of Manipur ꯍꯥꯏꯔꯤꯕ ꯑꯩꯒꯤ ꯀꯣꯃꯤꯛꯁꯤꯗ ꯌꯥꯎꯔꯤꯕ ꯋꯥꯔꯤ ꯃꯆꯥ, ꯐꯨꯡꯒꯥ ꯋꯥꯔꯤꯁꯤꯡꯁꯦ, ꯑꯗꯨꯗ ꯗ ꯂꯣꯡ ꯑꯥꯔꯝ ꯗꯦꯃꯅꯦꯁ, ꯑꯩꯈꯣꯏꯒꯤ ꯏꯇꯥ ꯂꯥꯏꯙꯤꯒꯤ ꯋꯥꯔꯤ, ꯁꯟꯗ꯭ꯔꯦꯝꯕꯤꯒꯤ ꯋꯥꯔꯤ ꯃꯌꯥꯝ ꯑꯃ ꯌꯥꯎꯔꯤꯕ꯫ ꯍꯥꯏꯔꯤꯕ ꯂꯥꯏꯔꯤꯛꯁꯤ ꯅꯅꯥꯎ ꯁꯦꯔꯤꯁ ꯍꯥꯏꯅ ꯂꯩꯔꯤꯕꯁꯤꯅ ꯏꯪꯂꯤꯁꯇ ꯇ꯭ꯔꯥꯟꯁꯂꯦꯠ ꯇꯧꯔꯒ, ꯑꯩꯈꯣꯏꯒꯤ ꯌꯥꯝꯕꯨꯡ ꯑꯥꯔ.ꯀꯦ. ꯅꯤꯃꯥꯏꯅꯒ ꯏꯗꯤꯠꯀ ꯇꯧꯕꯤꯔꯒ ꯃꯄꯥꯟꯗ ꯊꯥꯏꯌꯦꯕ꯫ ꯃꯁꯤ ꯑꯃꯦꯔꯤꯀꯥꯗ, ꯖꯄꯥꯟꯗ, ꯀꯩꯗ ꯀꯔꯥꯗ ꯅꯝꯕꯅ ꯒꯨꯋꯥꯍꯥꯇꯤꯗꯒ ꯅꯝꯃꯒ ꯊꯥꯏꯌꯦꯕ꯫ ꯑꯗꯨꯒ ꯉꯁꯥꯏꯒꯤ ꯂꯥꯏꯔꯤꯛꯁꯤ ꯐꯖꯅ ꯀꯣꯚꯔꯒꯁꯤ ꯇꯧꯔꯒ ꯃꯣꯏ ꯑꯁꯣꯝꯒꯤ ꯁ꯭ꯇꯥꯏꯜꯁꯤꯗ ꯇꯧꯔꯦꯒ ꯂꯥꯏꯔꯤꯛ ꯈꯨꯠꯁꯪꯕꯤꯒꯤ ꯋꯥꯔꯤꯁꯤ ꯁꯠ ꯂꯥꯎꯅ, ꯑꯩꯅ ꯆꯪꯉꯨꯕꯗ ꯃꯤꯒꯤ ꯑꯉꯥꯡꯁꯤꯡꯒꯤ ꯀꯥꯗꯒ ꯂꯩꯔꯝꯕꯗ ꯂꯥꯏꯔꯤꯛ ꯈꯨꯠꯁꯪꯕꯤꯒꯤ ꯋꯥꯔꯤꯗꯨꯃ ꯂꯩꯔꯝꯕ ꯃꯇꯝꯗ ꯑꯉꯥꯡꯁꯤꯡꯅ ꯄꯥꯅꯤꯡꯉꯦꯕ ꯂꯥꯏꯔꯤꯛꯇꯨꯒ ꯀꯣꯟꯅ ꯀꯣꯟꯅꯅ꯫ ꯑꯗꯨꯅ ꯑꯩꯅ ꯍꯧꯖꯤꯛ ꯈꯟꯖꯔꯤꯁꯦ, ꯑꯩꯈꯣꯏꯒꯤ ꯑꯣꯏꯕ ꯄꯣꯠꯁꯦ ꯑꯉꯥꯡꯁꯤꯡꯗ ꯀꯔꯝꯍꯥꯏꯅ ꯄꯥꯍꯟꯒꯗꯒꯦ ꯍꯥꯏꯔꯒꯗꯤ ꯑꯩꯈꯣꯏꯁꯨ ꯑꯔꯥꯏꯕ ꯃꯦꯊꯠꯇ ꯑꯩꯈꯣꯏꯒꯤ ꯋꯥꯔꯤꯁꯦ ꯈꯪꯍꯟꯕ ꯃꯊꯧ ꯇꯥꯏ ꯍꯥꯏꯕꯁꯤ ꯑꯩ ꯃꯁꯤꯗ ꯐꯣꯀꯁ ꯇꯧꯔꯤ꯫ ꯑꯩꯅ ꯈꯔ ꯂꯩꯔꯒ ꯏꯁꯨ ꯏꯒꯦꯅ ꯈꯜꯂꯤ꯫ ꯃꯔꯝꯗꯤ ꯑꯩꯈꯣꯏꯒꯤ ꯁꯅꯥꯃꯍꯤ ꯂꯥꯏꯅꯤꯡꯊꯧꯒꯤ ꯋꯥꯔꯤ, ꯄꯥꯈꯪꯕꯒꯤ ꯋꯥꯔꯤ, ꯑꯗꯒꯤ ꯋꯥꯔꯤ ꯃꯌꯥꯝ ꯑꯃ ꯂꯩꯔꯤꯗꯅ, ꯑꯩꯈꯣꯏꯒꯤ ꯑꯣꯏꯕ ꯄꯣꯠ ꯑꯃ ꯑꯩꯈꯣꯏ ꯑꯉꯥꯡꯁꯤꯡꯅ ꯑꯝꯇ ꯈꯪꯖꯗ꯭ꯔꯦꯕ꯫ ꯑꯩꯈꯣꯏꯅ ꯐꯧ ꯁꯨꯔꯝꯕꯗꯨ ꯁꯨꯛ ꯈꯪꯗꯦ, ꯑꯗꯒꯤ ꯁꯨꯝꯕꯜ ꯈꯪꯗꯦ, ꯀꯔꯤꯝꯇ ꯈꯪꯗ꯭ꯔꯕꯅꯦ ꯍꯧꯖꯤꯛꯀꯤ ꯃꯤꯔꯣꯜꯅ꯫ ꯑꯗꯨꯅ ꯀꯔꯝꯍꯥꯏꯅ ꯈꯪꯍꯟꯒꯦꯗꯤ ꯂꯥꯏ ꯌꯥꯎꯕ ꯄꯣꯠꯇꯨꯒ ꯀꯣꯟꯅꯅ ꯇꯧꯔꯗꯤ ꯑꯉꯥꯡꯁꯤꯡꯁꯦ ꯈꯔꯗꯤ ꯄꯥꯏꯌꯦꯕ꯫ ꯑꯩꯅ ꯑꯗꯨꯃꯥꯏꯅ ꯇꯧꯗꯅ ꯃꯥꯒꯤ ꯃꯍꯥꯔꯥꯅꯤ ꯀꯨꯃꯨꯗꯤꯅꯤꯒꯤ ꯋꯥꯔꯤꯒꯁꯤ ꯇꯧꯔꯒ ꯑꯩꯉꯣꯟꯗ ꯂꯥꯏꯔꯤꯛ ꯈꯔ ꯑꯩꯅ ꯀꯂꯦꯛꯁꯟ ꯂꯩ, ꯈꯔ ꯈꯔ ꯐꯖ ꯐꯖꯕ ꯃꯇꯥꯡꯗꯨ ꯈꯜꯂꯦꯔꯒ ꯑꯉꯥꯡꯁꯤꯡꯅ ꯄꯥꯅꯤꯡꯅꯕ ꯃꯑꯣꯡꯗ ꯇꯧꯒꯦ ꯍꯥꯏꯗꯅ ꯑꯩꯅ ꯑꯗꯨꯒꯤ ꯈꯟꯖꯕ ꯑꯃ, ꯃꯥꯒꯤ ꯋꯥꯈꯜꯗꯨꯃ ꯑꯗꯨꯃ ꯂꯩ꯫ ꯑꯗꯨꯒ ꯑꯃꯅ ꯉꯁꯥꯏ ꯔꯥꯖꯀꯦꯇꯟꯅ ꯇꯥꯛꯈꯤꯕꯗ ꯑꯩꯈꯣꯏꯅ ꯈꯪꯂꯛꯄꯗ ꯃꯍꯥꯔꯥꯅꯤ ꯀꯨꯃꯨꯗꯤꯅꯤꯁꯤ ꯉꯁꯥꯏꯒꯤ ꯅꯔꯁꯤꯡꯍꯣꯗꯨ ꯐꯥꯈ꯭ꯔꯕ ꯃꯤꯗꯨ ꯃꯥꯅ ꯊꯥꯡꯅ ꯌꯥꯟꯒꯦ ꯇꯧꯔꯒ ꯍꯥꯠꯂꯦ ꯍꯥꯏꯔꯒ ꯑꯥꯗ ꯀꯁꯥꯔꯗ ꯆꯠꯂꯒ ꯃꯆꯥꯗꯨ ꯀꯟꯅꯕ ꯄꯨꯔꯛꯄꯗ ꯃꯃꯥ ꯑꯃꯒꯤ ꯔꯣꯜꯗꯣ, ꯃꯃꯥ ꯑꯃꯒꯤ ꯔꯣꯜ ꯑꯗꯣ ꯃꯥ ꯐꯔꯝꯕ ꯌꯥꯏ, ꯐꯔꯝꯗꯕ ꯌꯥꯏ, ꯃꯥ ꯀꯣꯛ ꯆꯤꯛꯑꯦꯕ꯫ ꯀꯅꯥꯅ ꯅꯤꯡꯊꯧ ꯑꯣꯏꯗꯒꯦ? ꯀꯅꯥꯅ ꯃꯥꯏ ꯃꯆꯥꯁꯦ ꯀꯌꯥꯝ ꯀꯨꯏꯅ ꯃꯥꯅ ꯁꯦꯟꯅꯔꯒ, ꯃꯋꯥꯁꯨ ꯁꯤꯈ꯭ꯔꯕꯗꯨꯅ ꯀꯌꯥꯝ ꯌꯥꯝꯅ ꯃꯥ ꯇꯧꯗꯒꯦ ꯍꯥꯏꯕꯁꯦ ꯃꯥ ꯀꯣꯛ ꯆꯤꯛꯑꯦꯕ꯫ ꯃꯁꯤꯒꯤ ꯀꯣꯛ ꯆꯤꯛꯄꯒꯤ ꯃꯇꯥꯡꯁꯤꯗ ꯑꯩꯅ ꯅꯦꯄꯣꯂꯤꯌꯟ ꯕꯣꯅꯥꯄꯥꯔꯠꯀꯤ ꯃꯃꯥꯁꯦ ꯁꯪꯒꯣꯝ ꯌꯣꯜꯂꯦꯕ꯫ ꯃꯤ ꯄꯩꯁꯥ ꯃꯌꯥꯝ ꯁꯣꯠꯂꯤꯅꯤꯀꯣ꯫ ꯃꯥ ꯁꯪꯒꯣꯝ ꯌꯣꯜꯂꯦꯕ꯫ ꯁꯪꯒꯣꯝ ꯌꯣꯟꯕꯤ ꯂꯨꯈ꯭ꯔꯥꯕꯤ ꯂꯥꯏꯔꯈ꯭ꯔꯕꯤ꯫ ꯁꯪꯒꯣꯝ ꯌꯣꯟꯕꯁꯤꯅ ꯀꯔꯝꯍꯥꯏꯅ ꯏꯅꯥꯛ ꯈꯨꯟꯗꯣꯏꯅꯣ? ꯑꯗꯨꯅ ꯃꯥꯅ ꯏꯟꯕ ꯐꯤ ꯑꯁꯤ ꯐꯥꯎꯕ ꯑꯀꯟ ꯑꯊꯧꯒꯤ ꯂꯥꯏꯌꯦꯛꯁꯤ ꯅꯝꯃꯦ ꯍꯥꯏꯕ ꯄ꯭ꯔꯤꯟ ꯇꯧꯔꯒ ꯃꯥꯏ ꯐꯤꯁꯤ ꯏꯜꯂꯦ꯫ ꯃꯥꯒꯤ ꯄꯨꯟꯁꯤ ꯋꯥꯔꯤꯁꯤ ꯄꯥꯔꯛꯄ ꯃꯇꯝꯗ ꯅꯦꯄꯣꯂꯤꯌꯟ ꯕꯣꯅꯥꯄꯥꯔꯠꯀꯤ ꯃꯃꯥꯅ ꯏꯟꯕ ꯐꯤꯁꯦ, ꯃꯥꯏ ꯃꯆꯥꯁꯦ ꯀꯔꯝꯕ ꯃꯆꯥ ꯑꯣꯏꯍꯟꯒꯗꯒꯦ ꯍꯥꯏꯕꯁꯦ ꯃꯃꯥꯁꯤꯅ ꯍꯥꯟꯅ ꯈꯟꯒꯗꯕꯅꯦꯕ꯫ ꯃꯃꯥꯒꯤ, ꯃꯃꯥ ꯑꯣꯏꯕ ꯑꯃꯒꯤ ꯀꯣꯛꯇ ꯃꯆꯥ ꯀꯔꯤ ꯑꯣꯏꯍꯟꯒꯗꯒꯦ, ꯀꯔꯤ ꯑꯣꯏꯍꯟꯒꯦ, ꯁꯦꯝꯕꯗ ꯀꯃꯥꯏꯅ ꯁꯦꯝꯗꯒꯦ ꯍꯥꯏꯕꯁꯦ ꯃꯥꯏ ꯀꯣꯛꯇ ꯌꯥꯎꯒꯗꯕꯅꯦꯕ꯫ ꯑꯗꯨꯅ ꯅꯦꯄꯣꯂꯤꯌꯟ ꯕꯣꯅꯥꯄꯥꯔꯠꯀꯤ ꯃꯃꯥꯁꯤꯅ ꯁꯪꯒꯣꯝ ꯌꯣꯜꯂꯒ ꯃꯆꯥꯁꯤ ꯁꯛꯂꯛꯄꯗ, ꯃꯆꯥꯅ ꯅꯤꯡꯊꯧ ꯑꯣꯏꯔꯀꯥꯟꯗ ꯃꯤꯒꯤ ꯁꯣꯠꯂꯨꯕ ꯄꯩꯁꯥꯗꯣ ꯃꯥ ꯁꯤꯡꯉꯦꯕ꯫ ꯑꯗꯨꯒ ꯁꯥꯡꯈ꯭ꯔꯕ ꯃꯇꯝ ꯑꯃꯗ ꯃꯆꯥꯕꯨ ꯑꯗꯨꯒꯨꯝꯕ ꯄ꯭ꯔꯤꯊꯤꯕꯤꯒꯤ ꯅꯤꯡꯊꯧꯔꯦꯜ ꯑꯃ ꯑꯣꯏꯅꯅꯕ ꯍꯣꯠꯅꯕꯗ ꯃꯃꯥ ꯑꯃꯒꯤ ꯊꯧꯗꯥꯡꯗꯣ ꯀꯌꯥ ꯌꯥꯝꯅ ꯌꯥꯝꯈ꯭ꯔꯒꯦ, ꯀꯌꯥ ꯌꯥꯝꯅ ꯈꯥꯡꯉꯝꯒꯗꯒꯦ ꯑꯋꯥꯕ ꯃꯩꯆꯥꯛꯇꯣ꯫ ꯁꯤꯅꯤ ꯑꯩꯅ ꯉꯁꯥꯏꯒꯤ ꯀꯨꯃꯨꯗꯤꯅꯤꯗ ꯑꯩꯅ ꯄꯨꯁꯜꯂꯛꯏꯁꯦ꯫ ꯑꯗꯒꯤ ꯑꯃꯨꯛ ꯁꯣꯝꯗ ꯌꯦꯡꯉꯨ, ꯑꯩꯈꯣꯏꯒꯤꯁꯨ ꯃꯍꯥꯠꯃꯥ ꯒꯥꯟꯙꯤ ꯀꯅꯥꯒꯤ ꯐꯠꯇꯕ ꯖꯥꯠꯇ ꯑꯉꯛꯄꯗ ꯇꯧꯕꯤꯅꯤ, ꯁꯅꯥ ꯍꯨꯔꯥꯟꯗꯅ ꯀꯛꯇꯅ ꯆꯨꯔꯨꯞ ꯕꯤꯔꯤ ꯊꯛꯇꯅ ꯀꯔꯤ ꯀꯔꯝꯕ ꯑꯣꯏꯗ ꯄꯥꯗꯕ ꯃꯌꯥꯝ ꯑꯃ ꯍꯧꯔꯛꯑꯕꯗꯣ꯫ ꯑꯗꯩꯗ ꯃꯃꯥꯁꯤꯅ ꯑꯩꯈꯣꯏꯅ ꯇꯥꯔꯛꯄꯗ ꯃꯍꯥꯠꯃꯥ ꯒꯥꯟꯙꯤꯒꯤ ꯃꯃꯥꯁꯤ ꯅꯨꯃꯤꯠ ꯃꯁꯛ ꯎꯗ꯭ꯔꯤꯈꯩ ꯆꯥꯛ ꯆꯥꯗꯦꯅ ꯑꯩꯈꯣꯏꯅ ꯃꯥꯏ ꯋꯥꯔꯤꯗ ꯌꯥꯎꯔꯛꯑꯦ꯫ ꯑꯗꯩꯗ ꯉꯁꯥꯏꯒꯤ ꯃꯆꯥꯁꯤꯅꯗꯤ ꯃꯃꯥꯁꯤ ꯆꯥꯛꯁꯤ ꯄꯤꯖꯅꯤꯡꯃꯟꯈꯤꯗꯅ, ꯀꯩꯅꯣ ꯇꯧꯔꯦ, ꯅꯨꯃꯤꯠ ꯊꯣꯛꯈ꯭ꯔꯦ, ꯅꯨꯡꯁꯥ ꯁꯥꯈ꯭ꯔꯦ꯫ ꯑꯗꯨꯅ ꯀꯩꯅꯣꯗꯣ, ꯎꯀꯤꯜꯁꯤꯅ ꯈꯣꯡꯁꯨ ꯈꯣꯡꯗꯕꯗꯣ, ꯃꯥꯅ ꯈꯣꯡꯉꯦ ꯀꯥꯏꯅ ꯍꯥꯏꯖꯤꯜꯂꯒ ꯉꯁꯥꯏꯒꯤ ꯃꯃꯥꯁꯤ ꯆꯥꯛ ꯄꯤꯖꯅꯕ ꯇꯧꯕ꯫ ꯑꯗꯩꯗ ꯁꯤꯗꯩꯁꯤꯗ ꯑꯩꯅ ꯌꯥꯝ ꯐꯖꯕ ꯋꯥꯈꯜ ꯑꯃ ꯑꯩ ꯄꯨꯛꯅꯤꯡ ꯊꯣꯛꯂꯛꯏꯕ꯫ ꯃꯆꯥꯁꯤꯅ ꯃꯃꯥꯕꯨ ꯆꯥꯛ ꯄꯤꯖꯅꯕ ꯍꯣꯠꯅꯩ, ꯃꯃꯥꯅ ꯃꯆꯥꯒꯤ ꯇ꯭ꯔꯤꯛꯇꯨ ꯈꯪꯉꯦ꯫ ꯍꯥꯏꯗꯤ ꯑꯩꯉꯣꯟꯗ ꯃꯥꯅ ꯍꯥꯏꯁꯤꯟꯅꯔꯒ ꯆꯥꯔꯔꯣꯏꯗꯕ ꯄꯣꯠꯁꯦ ꯃꯥꯅ ꯆꯥꯅꯅꯕ ꯇꯧꯋꯦꯕ꯫ ꯑꯗꯨꯅ ꯃꯥꯅ ꯀꯔꯤ ꯍꯥꯏꯅ ꯃꯆꯥꯗ ꯀꯔꯤ ꯑꯦꯗꯚꯥꯏꯁ ꯇꯧꯔꯛꯀꯦꯕꯨ, ꯑꯩꯁꯦ ꯀꯌꯥꯗ ꯂꯥꯏꯕꯛ ꯊꯤꯔꯕꯅꯣ, ꯑꯩꯍꯥꯛꯁꯤ ꯈ꯭ꯋꯥꯏꯗꯒꯤ ꯂꯥꯏꯕꯛ ꯊꯤꯔꯕ ꯃꯃꯥ ꯍꯥꯏꯗꯣ ꯑꯣꯏꯔ ꯃꯥꯜꯂꯦ꯫ ꯃꯔꯝꯗꯤ ꯀꯔꯤꯒꯤꯅꯣ ꯍꯥꯏꯕꯨ, ꯑꯩꯅ ꯍꯦꯛ ꯄꯣꯛꯆꯕ ꯏꯆꯥꯅ ꯑꯩꯉꯣꯟꯗ ꯃꯤꯅꯝꯕ ꯋꯥ ꯉꯥꯡꯉꯤꯕꯁꯦ, ꯃꯁꯤꯗꯒꯤ ꯍꯦꯟꯅ ꯑꯩ ꯊꯃꯣꯏ ꯁꯣꯛꯄꯗꯤ ꯂꯩꯇ꯭ꯔꯦ꯫ ꯃꯆꯥꯗ ꯆꯩꯗꯕ, ꯃꯆꯥꯗꯨꯗ ꯃꯥꯅ ꯆꯩꯗꯕ ꯋꯥꯍꯩꯁꯦ ꯍꯥꯏꯔꯀꯥꯟꯗ ꯒ꯭ꯌꯥꯟꯗꯣ ꯄꯣꯞ ꯇꯥꯏꯕ꯫ ꯑꯣ, ꯑꯩꯅ ꯑꯩꯈꯣꯏ ꯃꯥꯗ ꯑꯩꯅ ꯇꯧꯈꯤꯕ ꯊꯕꯛꯁꯦ, ꯃꯁꯤꯒꯤ ꯑꯔꯥꯟꯕꯁꯦ ꯑꯩꯈꯣꯏ ꯃꯥꯅ ꯈꯪꯉꯦ꯫ ꯑꯗꯩꯗꯤ ꯃꯥꯅ ꯑꯔꯥꯟꯕꯗꯣ ꯇꯧꯔꯔꯣꯏ ꯈꯪꯈ꯭ꯔꯦ꯫ ꯑꯦꯟ then ꯃꯥꯅ ꯍꯨꯔꯥꯜꯂꯨꯕ ꯀꯔꯤ ꯀꯔꯥ ꯇꯧꯕ ꯃꯌꯥꯝꯗꯨ ꯃꯄꯥꯗ ꯂꯥꯜꯂꯦꯅ ꯈꯪꯕ ꯃꯤꯀꯨꯞꯇ ꯏꯔꯒ ꯆꯤꯊꯤ ꯏꯈ꯭ꯔꯦ꯫ ꯃꯁꯤ ꯃꯥꯒꯤ ꯃꯃꯥꯅ ꯁꯦꯝꯃꯛꯄ ꯋꯥꯈꯜꯂꯣꯟ ꯑꯗꯨꯗꯒꯤ ꯂꯥꯛꯄ ꯄꯣꯠꯅꯦ꯫ ꯑꯗꯨꯅ ꯃꯃꯥꯒꯤ ꯔꯣꯜꯁꯦ ꯀꯌꯥ ꯌꯥꯝꯅ ꯆꯥꯎꯒꯦ ꯍꯥꯏꯕꯗꯣ, ꯀꯨꯃꯨꯗꯤꯅꯤꯕꯨ ꯐꯠꯇꯅ ꯂꯧꯔꯨꯕꯗꯣ, ꯃꯥ ꯐꯠꯇꯕ ꯅꯠꯇꯦ ꯍꯥꯏꯕꯗꯣ ꯑꯗꯨꯒꯤ ꯎꯠꯂꯛꯏ ꯁꯤꯒꯤ ꯄꯣꯠꯁꯤꯗ꯫ ꯑꯗꯒꯤ ꯑꯃꯨꯛ ꯌꯦꯡꯉꯣ, ꯑꯕ꯭ꯔꯥꯍꯝ ꯂꯤꯡꯀꯣꯟꯁꯤ ꯃꯌꯥꯝꯅ ꯈꯪꯉꯤꯗꯨꯅꯤ, ꯑꯃꯦꯔꯤꯀꯥꯒꯤ꯫ ꯃꯥꯏ ꯃꯃꯥꯁꯤ, ꯑꯩ ꯀꯝꯄꯦꯔꯤꯖꯟ ꯑꯝꯇꯪ ꯄꯤꯖꯔꯛꯄꯅꯤꯀꯣ꯫ ꯃꯥꯏ ꯃꯃꯥꯁꯤꯗꯤ ꯐꯨꯔꯤꯠ ꯇꯨꯕ ꯃꯃꯥꯅꯦꯕ, ꯐꯨꯔꯤꯠ ꯇꯨꯕꯤ, ꯑꯩꯈꯣꯏꯒꯤ ꯅꯥꯟꯁꯤꯁꯤ ꯐꯨꯔꯤꯠ ꯇꯨꯕꯅꯤ꯫ ꯑꯗꯩꯗ ꯃꯆꯥꯁꯤꯅ, "ꯑꯩꯗꯤ ꯅꯪꯅ ꯐꯨꯔꯤꯠ ꯐꯤꯔꯣꯜ ꯐꯖꯕ ꯑꯃꯁꯨ ꯂꯩꯕꯤꯗꯦ, ꯑꯗꯨꯅ ꯑꯩ ꯁ꯭ꯀꯨꯜ ꯀꯥꯔꯔꯣꯏ, ꯑꯩ ꯁ꯭ꯀꯨꯜ ꯀꯥꯔꯔꯣꯏ꯫ ꯑꯗꯨꯅ ꯑꯁꯤꯒꯨꯝꯕ ꯁꯦꯒꯥꯏꯕ ꯅꯪꯒꯤ ꯀꯣꯟꯗꯨꯅ ꯍꯦꯛ ꯇꯥꯏꯁꯤꯜꯂ ꯇꯥꯏꯁꯤꯜꯂꯒ ꯁꯦꯠꯄ ꯐꯨꯔꯤꯠꯇꯣ ꯑꯩ ꯂꯤꯠꯂꯒ ꯀꯥꯔꯔꯣꯏꯅ" ꯃꯃꯥꯁꯤꯗ ꯃꯥꯅ ꯃꯥꯒꯤ ꯂꯥꯏꯔꯤꯛ ꯈꯥꯎꯁꯦ ꯗꯣꯡ ꯂꯥꯎꯅ ꯂꯪꯁꯤꯜꯂꯝꯃꯦ꯫ ꯑꯗꯩꯗꯤ ꯃꯃꯥꯁꯤꯅ ꯍꯥꯏꯕ, "ꯐꯔꯦ, ꯐꯔꯦ, ꯅꯪꯅ ꯁ꯭ꯀꯨꯜ ꯀꯥꯔꯔꯣꯏ ꯍꯥꯏꯕꯗꯣ ꯑꯩ ꯌꯥꯏ꯫ ꯅꯪ ꯐꯤꯖꯦꯠ ꯅꯥꯟꯅ ꯁꯦꯠꯄꯅ ꯄꯥꯝꯕ꯭ꯔꯥ, ꯁ꯭ꯀꯨꯜ ꯀꯥꯕꯅ ꯄꯥꯝꯕ꯭ꯔꯥ? ꯑꯅꯤꯗꯨꯒꯤꯗꯣ ꯅꯪ ꯁꯦꯜꯐ ꯀꯟꯐꯤꯗꯦꯟꯁ ꯂꯩꯌꯨ꯫ ꯅꯁꯥꯅ ꯊꯥꯖꯖꯔꯒꯅꯦ, ꯑꯩꯁꯤ ꯂꯥꯏꯔꯤꯛ ꯇꯝꯕꯅ ꯐꯕ꯭ꯔꯥ, ꯂꯥꯏꯔꯤꯛ ꯇꯝꯗꯕꯅ ꯐꯕ꯭ꯔꯥ, ꯑꯩ ꯐꯤꯖꯦꯠ ꯅꯥꯟꯅ ꯁꯦꯠꯄꯅ ꯐꯕ꯭ꯔꯥ, ꯐꯤꯖꯦꯠ ꯅꯥꯟꯗꯅ ꯁꯦꯠꯄꯅ ꯐꯕ꯭ꯔꯥ, ꯏꯃꯥꯒꯤ ꯑꯋꯥꯕꯁꯦ ꯎꯕꯅ ꯐꯕ꯭ꯔꯥ, ꯎꯗꯕꯅ ꯐꯕ꯭ꯔꯥ, ꯅꯪ ꯁꯦꯜꯐ ꯀꯟꯐꯤꯗꯦꯟꯁ ꯂꯩꯌꯨ" ꯍꯥꯏ꯫ ꯃꯃꯥꯁꯤꯅ ꯆꯩꯗꯦ ꯃꯆꯥꯁꯤꯗ꯫ ꯑꯗꯩꯗꯤ ꯃꯥꯅ ꯂꯥꯏꯔꯤꯛꯇꯨꯗꯤ ꯃꯃꯥꯅ ꯂꯪꯊꯣꯛꯑꯝꯃꯅꯤ, ꯄꯤꯁꯜꯂꯝꯃꯝꯅꯤꯀꯣ꯫ ꯑꯗꯨꯒ ꯃꯥꯅ ꯈꯜꯂꯦꯕ, "ꯍꯩꯁ, ꯑꯩꯈꯣꯏ ꯃꯥꯅ ꯍꯥꯏꯔꯤꯁꯦ ꯑꯩ ꯂꯥꯏꯔꯤꯛ ꯇꯝꯕꯅ ꯐꯗꯧ ꯃꯥꯜꯂꯦ꯫ ꯐꯤꯖꯦꯠꯇ ꯉꯥꯛꯇ ꯉꯥꯎꯕꯗꯨꯅꯗꯤ ꯑꯩ ꯌꯥꯗꯦ꯫" ꯅꯨꯃꯤꯠ ꯅꯤꯅꯤ ꯍꯨꯝꯅꯤꯒ ꯃꯥ ꯁ꯭ꯀꯨꯜ ꯀꯥꯗ꯭ꯔꯦ꯫ ꯑꯩ ꯂꯥꯏꯔꯤꯛ ꯇꯝꯕꯅ ꯐꯕꯗ ꯃꯥꯅ ꯁꯦꯜꯐ ꯔꯤꯌꯦꯂꯥꯏꯖꯦꯁꯟ ꯂꯥꯛꯑꯦ, ꯃꯥ ꯈꯪꯉꯛꯑꯦ꯫ ꯑꯗꯨꯗꯒꯤꯗꯤ ꯃꯥꯁꯦ ꯂꯥꯏꯔꯤꯛ ꯇꯝꯃꯦ, ꯑꯗꯒꯤꯗꯤ ꯁ꯭ꯀꯨꯜꯗ ꯀꯩꯗ ꯀꯔꯥꯗ ꯂꯥꯏꯔꯤꯛ ꯑꯐꯕ ꯁꯥꯇ꯭ꯔ ꯑꯃ ꯑꯣꯏꯔꯦ, ꯃꯌꯥꯝ ꯏꯀꯥꯏ ꯈꯨꯝꯅꯔꯦ, ꯃꯊꯪ ꯃꯊꯪ ꯚꯣꯠ ꯂꯦꯞꯄꯛꯇꯅ ꯃꯥꯁꯦ ꯑꯃꯦꯔꯤꯀꯥꯒꯤ ꯄ꯭ꯔꯁꯤꯗꯦꯟ ꯑꯣꯏꯈꯤ꯫ ꯃꯁꯤ ꯃꯁꯥꯅꯒ ꯑꯃꯦꯔꯤꯀꯥꯒꯤ ꯄ꯭ꯔꯁꯤꯗꯦꯟ ꯑꯣꯏꯒꯦꯅ ꯊꯣꯛ ꯊꯣꯛ ꯍꯦꯛꯇ ꯑꯣꯏꯔꯛꯄ ꯅꯠꯇꯦ꯫ ꯃꯥꯏ ꯃꯃꯥꯗꯨꯅ ꯁꯦꯝꯃꯛꯄ ꯆꯥꯔ ꯑꯗꯨꯅ ꯉꯁꯤ ꯃꯥꯕꯨ ꯑꯐꯥꯎꯕ ꯑꯗꯨꯒꯨꯝꯕ ꯄꯣꯠ ꯑꯃ ꯑꯣꯏꯈꯤꯕꯅꯤ꯫ ꯑꯗꯨꯅ ꯉꯁꯤ ꯑꯩꯈꯣꯏꯒꯤ ꯋꯥꯔꯤꯗ, ꯀꯨꯃꯨꯗꯤꯅꯤꯒꯤ ꯋꯥꯔꯤꯗ ꯑꯩꯈꯣꯏꯅ ꯈꯪꯉꯛꯄꯗ ꯃꯥꯁꯤ ꯑꯗꯨꯛ ꯍꯥꯛꯅ ꯐꯕ ꯃꯤ ꯅꯠꯇ ꯃꯥꯅꯦꯅ ꯑꯉꯥꯡ ꯑꯣꯏꯕꯗ ꯂꯥꯏꯔꯤꯛ ꯑꯃꯈꯛ ꯊꯥꯡꯅ ꯌꯥꯟꯕꯒꯤ ꯂꯥꯏꯔꯤꯛꯇꯨ ꯇꯝꯃꯛꯑꯦꯕ ꯑꯩꯈꯣꯏꯅ ꯑꯉꯥꯡ ꯑꯣꯏꯔꯤꯉꯩꯗ, ꯀꯩꯅꯣꯁꯤꯗ꯫ ꯑꯗ ꯊꯥꯡꯅ ꯌꯥꯟꯕꯒꯤ ꯂꯥꯏꯔꯤꯛꯇꯨꯗ ꯃꯃꯥꯅ ꯄ꯭ꯔꯁꯥꯗ ꯆꯦꯟꯈꯤꯕ ꯑꯗꯨ ꯃꯥꯁꯤ ꯌꯥꯝꯅ ꯃꯄꯨꯛꯆꯦꯜ ꯄꯤꯛꯄ ꯃꯤ ꯑꯃꯅꯤ ꯍꯥꯏꯅ ꯈꯟꯈꯤꯑꯕ꯫ ꯑꯗꯨꯒ ꯉꯁꯤ ꯑꯁꯤꯒꯨꯝꯕ ꯁ꯭ꯇꯦꯖ ꯑꯁꯤꯗ ꯔꯥꯖ ꯀꯦꯇꯟꯅ ꯉꯥꯡꯉꯛꯄ ꯃꯇꯝ ꯑꯗꯨꯗꯗꯤ ꯑꯩꯈꯣꯏꯅ ꯈꯟꯈꯤꯕ ꯋꯥꯈꯜ ꯃꯌꯥꯝꯗꯣ ꯊꯣꯛ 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 ꯊꯨꯒꯥꯏꯔꯒ ꯀꯨꯃꯨꯗꯤꯅꯤ ꯀꯅꯥꯅꯣ ꯍꯥꯏꯗꯣ ꯗꯥꯛ ꯂꯥꯎꯅ ꯑꯩꯈꯣꯏꯗ ꯑꯦꯠ ꯑꯦ ꯒ꯭ꯂꯥꯟꯁ ꯇꯔꯨ ꯇꯔꯨꯅ ꯃꯍꯥꯛ ꯅꯨꯄꯤ ꯑꯃ ꯑꯣꯏꯅ ꯃꯆꯥꯒꯤꯗꯃꯛꯇ ꯀꯗꯥꯏꯐꯥꯎ ꯇꯧꯕ ꯉꯝꯈꯤꯕꯒꯦ, ꯉꯝꯗꯕꯒꯦ, ꯑꯩꯈꯣꯏꯅ ꯀꯔꯤ ꯈꯟꯒꯗꯒꯦ ꯍꯥꯏꯕꯗꯨ ꯔꯥꯖ ꯀꯦꯇꯟꯅ ꯈꯤꯇꯪ ꯂꯪꯂꯥ ꯑꯁꯤ ꯆꯤꯡꯊꯣꯔꯛꯄ ꯃꯇꯝꯗ ꯀꯨꯃꯨꯗꯤꯅꯤꯒꯤ ꯂꯥꯏꯔꯤꯛꯁꯦ ꯁꯨꯡꯄꯥ ꯍꯦꯛ ꯄꯥꯗ꯭ꯔꯁꯨ 50% ꯑꯃꯗꯤ ꯑꯩꯈꯣꯏꯅ ꯈꯪꯕ ꯉꯝꯃꯦ꯫ ꯃꯥꯗꯤ ꯉꯁꯥꯏ ꯄꯥꯔꯨꯔꯒ ꯅꯩꯅꯔꯨꯔꯒ ꯑꯩꯈꯣꯏꯗ ꯍꯥꯏꯔꯛꯄ ꯄꯣꯠꯇꯨꯅꯤ꯫ ꯑꯗꯨꯅ ꯑꯩꯈꯣꯏꯅ ꯑꯁꯤꯒꯨꯝꯕ ꯐꯪꯁꯟ ꯑꯃꯗ ꯀꯔꯤ ꯑꯃꯗ ꯂꯥꯏꯔꯤꯛ ꯃꯁꯛ ꯇꯥꯛꯏꯕ ꯃꯤꯁꯤꯡ ꯑꯁꯤꯅ ꯑꯁꯨꯛꯀꯤ ꯃꯇꯤꯛ ꯀꯨꯞꯅ ꯄꯥꯔꯛꯈ꯭ꯔꯕꯅꯤ, ꯃꯌꯥꯝ ꯃꯃꯥꯡꯗ ꯉꯥꯡꯗꯣꯔꯤꯕꯅꯤꯅ ꯍꯥꯏꯅ꯫ ꯑꯗꯨꯒ ꯊꯧꯔꯝ ꯃꯄꯨꯒ ꯑꯣꯏꯕ, ꯆꯤꯐ ꯒꯦꯁꯀ ꯑꯣꯏꯕꯒꯁꯤ ꯄꯥꯄꯣꯠꯇꯦ, ꯂꯥꯏꯔꯤꯛꯇꯨꯁꯨ ꯄꯤꯔꯛꯇꯕꯅꯤꯅ꯫ ꯑꯗꯨꯒ ꯑꯩꯈꯣꯏꯅ ꯂꯥꯏꯔꯤꯛꯀꯤ ꯃꯔꯝꯗ ꯍꯥꯏꯕꯗꯨꯁꯨ ꯊꯣꯏꯗꯣꯛꯇꯕꯅꯤꯅ, ꯃꯔꯝꯗꯤ ꯃꯥꯅ ꯂꯣꯏꯅꯃꯛ ꯍꯥꯏꯔꯒ ꯂꯥꯛꯈꯤꯕꯅꯤꯅ꯫ ꯑꯗꯨꯕꯨ ꯑꯩꯈꯣꯏꯒꯤ ꯃꯤꯠꯌꯦꯡꯗ, ꯑꯩꯈꯣꯏꯒꯤ ꯋꯥꯈꯜꯗ ꯁꯥꯒꯠꯈꯤꯕ ꯀꯨꯃꯨꯗꯤꯅꯤꯗꯣ ꯉꯁꯤ ꯑꯅꯧꯕ ꯀꯨꯃꯨꯗꯤꯅꯤ ꯃꯃꯥ ꯑꯃꯒꯤ ꯔꯣꯜ ꯂꯧꯔꯛꯄ, ꯁꯤꯒꯤ ꯔꯣꯜꯁꯤ ꯂꯧꯅꯅꯕ ꯍꯣꯠꯅꯔꯛꯄꯗ ꯀꯨꯟꯖꯂꯥꯅ ꯀꯗꯥꯏꯐꯥꯎ ꯌꯧꯅ ꯊꯧꯅꯥ ꯐꯅ ꯆꯪꯁꯤꯜꯂꯒ ꯃꯥꯒꯤ ꯑꯁꯦꯡꯕ ꯃꯁꯛ ꯑꯃ ꯎꯠꯄ ꯉꯝꯃꯛꯏꯕ ꯂꯥꯏꯔꯤꯛ ꯑꯆꯧꯕ ꯑꯃ ꯄꯨꯊꯣꯛꯏꯕꯁꯦ ꯀꯨꯟꯖꯂꯥꯟꯗ ꯑꯩꯈꯣꯏꯅ ꯊꯥꯒꯠꯂꯣꯏꯗꯕꯒꯤ ꯃꯔꯝ ꯂꯩꯇꯦ꯫ ꯑꯗꯨꯅ ꯀꯨꯟꯖꯂꯥꯟꯕꯨ ꯆꯥꯝꯃꯔꯛꯇ ꯅꯠꯇꯦ, ꯂꯤꯁꯤꯡ ꯂꯤꯁꯤꯡꯅ ꯈꯨꯖꯤꯡ ꯃꯔꯒ thanks ꯊꯥꯒꯠꯂꯦ꯫ ꯃꯥꯅ ꯇꯧꯔꯛꯏꯕ ꯃꯥꯒꯤ ꯊꯕꯛ ꯊꯧꯔꯝ ꯃꯌꯥꯝ ꯑꯁꯦ꯫ ꯑꯗꯣ ꯃꯥ ꯃꯈꯥ ꯇꯥꯅꯁꯨ ꯏꯔꯛꯀꯗꯧꯔꯤ, ꯂꯦꯞꯄ ꯂꯩꯇꯦ ꯃꯥꯒꯤ ꯈꯣꯡꯆꯠ ꯑꯁꯦ꯫ ꯑꯗꯣ ꯃꯥꯅ ꯏꯔꯛꯏꯕ ꯄꯨꯟꯁꯤ ꯋꯥꯔꯤ ꯏꯔꯛꯏꯕ, ꯕꯥꯏꯑꯣꯒ꯭ꯔꯥꯐꯤ ꯏꯔꯛꯏꯕ, ꯀꯔꯤ ꯀꯔꯥ ꯇꯧꯔꯛꯏꯕ ꯃꯌꯥꯝ ꯑꯁꯦ ꯂꯦꯝꯅ ꯑꯃꯠꯇ ꯀꯩꯅꯣ ꯇꯧꯗꯦ, ꯃꯥꯡꯉꯣꯏ꯫ ꯑꯩꯅ ꯃꯇꯝ ꯑꯃꯗ ꯈꯟꯈꯤꯕ ꯀꯨꯟꯖꯂꯥꯟ ꯑꯗꯨ ꯉꯁꯤꯗꯤ ꯑꯅꯧꯕ ꯀꯨꯟꯖꯂꯥꯟ ꯑꯃ ꯑꯣꯏꯔꯦ ꯍꯥꯏꯕ ꯋꯥꯐꯝꯁꯦ ꯊꯝꯖꯔꯒ ꯇꯦꯟꯁꯤꯟꯖꯔꯒꯦ꯫ ꯊꯧꯔꯝ ꯃꯄꯨꯒꯤ ꯋꯥꯔꯣꯜ ꯊꯝꯕꯤꯔꯝꯕ ꯃꯦꯗꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯊꯥꯒꯠꯆꯔꯤ꯫ ꯂꯣꯏꯅꯅ ꯉꯁꯤꯒꯤ ꯂꯥꯏꯔꯤꯛ ꯐꯣꯡꯕ ꯑꯃꯗꯤ ꯃꯅꯥ ꯂꯥꯟꯊꯣꯛꯄ, ꯗꯤꯁꯦꯝꯕꯔꯒꯤ ꯇꯥꯡ 3, 2022, ꯂꯥꯏꯔꯤꯛ ꯑꯅꯤ, ꯃꯍꯥꯔꯥꯅꯤ ꯀꯨꯃꯨꯗꯤꯅꯤ ꯄꯨꯋꯥꯔꯤꯒꯤ ꯂꯥꯏꯔꯤꯛ ꯑꯃꯗꯤ ꯍꯤꯡꯂꯝꯒꯦ ꯅꯁꯨꯝꯂꯥꯡꯒꯤ ꯁꯩꯔꯦꯡ ꯂꯥꯏꯔꯤꯛ, ꯂꯥꯏꯔꯤꯛ ꯑꯅꯤꯁꯤ ꯐꯣꯡꯕꯤꯕꯒꯤ ꯂꯣꯏꯁꯤꯟꯗ꯭ꯔꯤꯉꯩꯒꯤ ꯃꯥꯡꯑꯣꯏꯅꯅ ꯊꯥꯒꯠ ꯋꯥꯍꯩ ꯊꯝꯖꯔꯤ꯫ ꯑꯉꯣꯝ ꯅꯤꯡꯊꯧ ꯄ꯭ꯔꯤꯖꯥꯔꯚꯦꯁꯟ ꯑꯦꯟ ꯗꯣꯀꯨꯃꯦꯟꯇꯦꯁꯟ ꯁꯦꯟꯇꯔ, ꯎꯔꯤꯄꯣꯛꯀꯤ ꯃꯍꯨꯠ ꯁꯤꯟꯖꯔꯒ ꯊꯥꯒꯠ ꯋꯥꯍꯩ ꯐꯣꯡꯗꯣꯛꯄꯒꯤ ꯃꯇꯥꯡ ꯑꯁꯤꯗ ꯊꯝꯖꯔꯤ꯫ ꯂꯦꯡꯕꯤꯔꯛꯂꯤꯕ ꯈ꯭ꯋꯥꯏ ꯈꯨꯗꯤꯡꯃꯛꯄꯨ ꯁꯤꯟꯖ ꯂꯥꯡꯖꯔꯤꯕ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯗꯥꯏꯁꯇ ꯐꯝꯕꯤꯔꯤꯕ ꯑꯃꯃꯝꯇ ꯑꯣꯏꯅ ꯃꯤꯡ ꯄꯟꯖꯗ꯭ꯔꯒꯁꯨ, ꯑꯃꯃꯝꯇ ꯃꯅꯤꯄꯨꯔꯒꯤ ꯑꯣꯏꯅ ꯌꯦꯡꯉꯛꯄ ꯃꯇꯝꯗ ꯃꯤꯌꯥꯝꯅ ꯊꯣꯏꯗꯣꯛ ꯍꯦꯟꯗꯣꯛꯅ ꯃꯁꯛ ꯈꯪꯕꯤꯔꯕ ꯑꯗꯨꯒꯨꯝꯂꯕ ꯂꯥꯏ ꯒꯨꯔꯨ ꯉꯥꯛꯇꯅꯤ꯫ ꯐꯝꯄꯥꯛꯇ ꯂꯦꯡꯈꯠꯄꯤꯔꯤꯕ ꯈꯨꯗꯤꯡꯃꯛꯄꯨ ꯄꯨꯟꯅ ꯁꯨꯞꯆꯟꯖꯔꯒ ꯁꯤꯟꯖ ꯂꯥꯡꯖꯔꯤꯕꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯑꯁꯤꯒꯨꯝꯂꯕ ꯂꯥꯏꯔꯤꯛ ꯐꯣꯡꯕꯒꯤ ꯊꯧꯔꯝ ꯑꯁꯤꯗ ꯃꯇꯝ ꯀꯥꯏꯊꯣꯛꯄꯤꯗꯨꯅ ꯂꯥꯏꯔꯤꯛ ꯑꯁꯤꯕꯨ ꯊꯋꯥꯏ ꯍꯛꯆꯥꯡ ꯍꯥꯞꯄꯤꯗꯨꯅ ꯑꯏꯕꯤ ꯑꯏꯕꯕꯨꯁꯨ ꯊꯧꯅꯥ ꯍꯥꯞꯄꯤꯔꯤꯕ, ꯇꯨꯡꯗ ꯑꯅꯧ ꯑꯅꯧꯕ ꯑꯁꯥꯒ ꯂꯣꯏꯅꯅ ꯇꯨꯡꯒꯤ ꯃꯤꯔꯣꯜꯒꯤꯗꯃꯛꯇ ꯑꯐꯕ ꯂꯥꯏꯔꯤꯛ ꯀꯌꯥ ꯄꯨꯊꯣꯔꯛꯄꯤꯅꯕꯒꯤꯗꯃꯛꯇ ꯊꯧꯅꯥ ꯍꯥꯞꯄꯤꯕ ꯂꯥꯛꯄꯤꯔꯤꯕ ꯈ꯭ꯋꯥꯏ ꯈꯨꯗꯤꯡꯃꯛꯄꯨꯁꯨ ꯁꯤꯟꯖ ꯂꯥꯡꯖꯔꯤꯕꯒꯤ ꯃꯥꯏꯀꯩꯗꯒꯤ ꯅꯣꯂꯨꯛꯅ ꯏꯀꯥꯏ ꯈꯨꯝꯅꯕꯒ ꯂꯣꯏꯅꯅ ꯊꯥꯒꯠꯄ ꯐꯣꯡꯗꯣꯛꯆꯔꯤ꯫ ꯑꯁꯨꯝꯅ ꯊꯥꯒꯠꯄ ꯋꯥꯍꯩ ꯑꯁꯤ ꯃꯇꯥꯡ ꯑꯁꯤꯗ ꯂꯣꯏꯁꯤꯟꯖꯔꯦ꯫ ꯑꯉꯣꯝ ꯅꯤꯡꯊꯧ ꯄ꯭ꯔꯤꯖꯥꯔꯚꯦꯁꯟ ꯑꯦꯟ ꯗꯣꯀꯨꯃꯦꯟꯇꯦꯁꯟ ꯁꯦꯟꯇꯔ ꯎꯔꯤꯄꯣꯛꯅ ꯁꯤꯟꯖ ꯂꯥꯡꯖꯗꯨꯅ ꯂꯥꯏꯔꯤꯛ ꯐꯣꯡꯕ ꯑꯃꯗꯤ ꯃꯅꯥ ꯂꯥꯟꯊꯣꯛꯄꯒꯤ ꯊꯧꯔꯝ ꯑꯁꯤ ꯉꯁꯤꯒꯤ ꯄ꯭ꯔꯁꯤꯗꯦꯟꯠꯀꯤ ꯑꯌꯥꯕ ꯂꯧꯖꯔꯒ ꯄꯨꯡꯐꯝ ꯑꯁꯤꯃꯛꯇ ꯂꯣꯏꯁꯤꯟꯖꯔꯤ ꯍꯥꯏꯅ ꯂꯥꯎꯊꯣꯛꯆꯔꯤ꯫ ꯂꯣꯏꯅꯅ ꯉꯁꯤꯒꯤ ꯂꯥꯏꯔꯤꯛ ꯏꯕꯤꯔꯤꯕ ꯑꯃꯗꯤ ꯁꯤꯟꯖ ꯂꯥꯡꯖꯔꯤꯕ ꯑꯃꯗꯤ ꯃꯤꯍꯨꯠ ꯑꯣꯏꯅ ꯉꯁꯤꯒꯤ ꯊꯧꯅꯥ ꯍꯥꯞꯄꯤꯔꯤꯕ ꯃꯤꯄꯨꯝ ꯈꯨꯗꯤꯡꯃꯛꯄꯨ ꯐꯣꯇꯣ ꯁꯦꯁꯟ ꯑꯃꯇꯪ ꯇꯧꯃꯤꯟꯅꯁꯤ ꯍꯥꯏꯗꯅ ꯐꯣꯡꯗꯣꯔꯛꯂꯤ꯫